ꯃꯥꯡꯒꯣꯜꯗ ꯐꯝꯗꯨꯅ ꯂꯩꯔꯝꯕ ꯂꯩꯁꯦꯝꯕꯤ ꯅꯨꯄꯥ ꯑꯅꯤ ꯆꯪꯂꯛꯄꯗꯨ ꯎꯔꯗꯨꯅ ꯍꯧꯒꯠꯂꯒ ꯍꯪꯂꯛꯏ, "ꯀꯅꯥ ꯀꯅꯥ ꯑꯣꯏꯕꯤꯔꯕꯅꯣ?" ꯁꯟꯖꯣꯏ ꯌꯥꯝ ꯏꯪꯅ ꯇꯞꯅ ꯈꯨꯝꯂꯛꯏ, "ꯅꯤꯡꯊꯦꯝ ꯎꯅꯖꯒꯦ꯫ ꯃꯥꯒꯤ ꯃꯔꯨꯞꯅꯤ, ꯁꯟꯖꯣꯏ ꯀꯧꯋꯦ ꯍꯥꯏꯕꯤꯌꯨ꯫" "ꯍꯣꯏ, ꯐꯅꯤ꯫ ꯀꯥꯈꯠꯄꯤꯔꯛꯑꯣ ꯍꯦꯛꯇ꯫" ꯁꯟꯖꯣꯏꯅ, "ꯌꯥꯅꯤ, ꯃꯄꯥꯟꯗ ꯁꯨꯝ ꯂꯩꯖꯔꯒꯦ꯫" ꯂꯩꯁꯦꯝꯕꯤꯅ, "ꯁꯨꯝ ꯂꯦꯞꯄ ꯅꯨꯡꯉꯥꯏꯇꯦ꯫ ꯑꯁꯣꯝꯗ ꯉꯥꯏꯍꯥꯛꯇꯪ ꯂꯦꯡꯁꯤꯟꯕꯤꯌꯣ꯫" ꯌꯨꯝꯒꯤ ꯃꯈꯥꯔꯣꯝꯗ ꯂꯩꯔꯤꯕ ꯄꯤꯛꯇꯛ ꯇꯧꯕ ꯒꯥꯔꯗꯦꯟ, ꯃꯗꯨꯒꯤ ꯆꯪꯐꯝꯗ ꯏꯀꯣꯏ ꯀꯣꯏꯅ ꯁꯣꯐꯥ ꯈꯔ ꯊꯥꯔꯤꯕ ꯑꯗꯣꯝꯗ ꯄꯨꯁꯤꯟꯗꯨꯅ ꯐꯝꯍꯜꯂꯤ ꯂꯩꯁꯦꯝꯕꯤꯅ꯫ ꯑꯗꯨꯒ ꯏꯃꯨꯡꯗ ꯆꯪꯂꯒ ꯅꯤꯡꯊꯦꯝꯕꯨ ꯀꯧꯊꯣꯛꯂꯨꯔꯦ꯫ ꯅꯤꯡꯊꯦꯝꯗꯨ ꯁꯟꯖꯣꯏ ꯎꯕꯗ ꯍꯔꯥꯎꯅ ꯀꯧꯔꯛꯏ, "ꯎꯗꯕ ꯀꯨꯏꯔꯦꯗ, ꯀꯔꯣꯝꯗꯩꯅꯣ ꯇꯧꯔꯤꯁꯤꯕꯣ?" ꯁꯟꯖꯣꯏ ꯐꯝꯂꯝꯕꯗꯒꯤ ꯍꯧꯒꯠꯇꯨꯅ ꯅꯤꯡꯊꯦꯝꯒ ꯈꯨꯠ ꯁꯣꯛꯅꯩ꯫ ꯃꯔꯨꯞ ꯑꯅꯤꯗꯨ ꯂꯦꯡꯒꯣꯟꯅꯩ꯫ ꯅꯤꯡꯊꯦꯝꯅ, "ꯑꯩꯗꯤ ꯉꯛꯂꯨꯔꯦꯅꯦ ꯌꯥꯝꯅ꯫ ꯁꯟꯖꯣꯏ ꯂꯥꯛꯑꯦ ꯍꯥꯏꯕꯗꯨꯗ ꯍꯦꯛꯇ ꯆꯦꯟꯊꯣꯔꯛꯏꯅꯦ꯫" ꯁꯟꯖꯣꯏꯅ, "ꯍꯣꯏ, ꯐꯅꯗꯤ ꯀꯨꯏꯔꯦ ꯎꯅꯈꯤꯗꯕ꯫" ꯅꯤꯡꯊꯦꯝꯅ, "ꯃꯥꯗꯤ ꯀꯅꯥꯅꯣ?" ꯁꯟꯖꯣꯏꯅ, "ꯏꯊꯟꯗ ꯂꯩꯕ ꯅꯨꯡꯉꯥꯏꯇꯦꯅ ꯑꯩꯒ ꯁꯨꯝ ꯂꯩꯃꯤꯟꯅꯕ ꯑꯉꯥꯡꯅꯦ꯫" ꯅꯤꯡꯊꯦꯝꯅ, "ꯑꯣ, ꯀꯩ ꯃꯤꯡ ꯀꯧꯕ ꯃꯥꯗꯤ?" ꯃꯉꯥꯜꯅ, "ꯄꯥꯕꯨꯡ, ꯑꯩ ꯃꯉꯥꯜ ꯀꯧꯖꯩ꯫" ꯇꯟꯖꯥꯗꯨꯗ ꯚꯦꯂꯤꯟ ꯆꯥꯒ ꯆꯥꯅꯕꯒ ꯄꯨꯔꯒ ꯊꯣꯛꯂꯛꯏ꯫ ꯐꯝꯂꯤꯕ ꯑꯍꯨꯝꯗꯨꯒꯤ ꯑꯃꯃꯝ ꯄꯤꯔꯔꯦ꯫ ꯆꯥꯅꯕꯗꯨꯁꯨ ꯅꯥꯀꯟꯗ ꯊꯅꯝꯂꯒ ꯑꯗꯨꯝ ꯆꯪꯈ꯭ꯔꯦ꯫ ꯅꯤꯡꯊꯦꯝꯅ, "ꯆꯥ ꯄꯥꯏꯌꯨ ꯁꯟꯖꯣꯏ, ꯆꯥ ꯄꯥꯏꯌꯨ ꯏꯕꯨꯡꯉꯣ꯫" ꯃꯉꯥꯜꯅ, "ꯍꯣꯏ ꯄꯥꯕꯨꯡ꯫" ꯁꯟꯖꯣꯏꯅ, "ꯅꯪꯗꯤ ꯌꯨꯝꯗ ꯁꯨꯝ ꯂꯩꯔꯕ꯭ꯔꯥ? ꯑꯇꯣꯞꯄ ꯀꯔꯤ ꯍꯣꯠꯅꯔꯤ?" ꯅꯤꯡꯊꯦꯝꯅ, "ꯀꯩꯁꯨ ꯍꯣꯠꯅꯗꯦ꯫ ꯅꯣꯡꯃꯒꯤ ꯉꯥꯏꯍꯥꯛ ꯋꯥꯀꯤꯡ ꯆꯠꯂꯤ ꯑꯌꯨꯛꯇ꯫ ꯑꯗꯨ ꯅꯠꯇꯅ ꯌꯨꯝꯗꯒꯤ ꯃꯄꯥꯟꯒ ꯊꯣꯛꯇ꯭ꯔꯦꯗ꯫ ꯑꯉꯥꯡꯁꯤꯡꯁꯤꯅ ꯃꯇꯝ ꯐꯠꯇꯦ ꯆꯠꯊꯣꯛꯈꯤꯅꯨ ꯍꯥꯏꯃꯟꯗꯅ ꯏꯆꯥꯅꯨꯄꯥ ꯑꯇꯣꯝꯕꯗꯨꯅ ꯈꯔ ꯈꯤꯠ ꯍꯦꯜꯂꯦ꯫ ꯌꯨꯝꯗ ꯁꯨꯝ ꯂꯩꯕꯗ ꯌꯥꯝ ꯋꯥꯔꯕ꯭ꯔꯥꯕꯨ ꯍꯪꯕꯋꯣ꯫" ꯁꯟꯖꯣꯏꯅ, "ꯏꯆꯥꯅꯨꯄꯥ ꯑꯇꯣꯝꯕ ꯍꯥꯏꯔꯤꯁꯦ NIAꯗ ꯊꯕꯛ ꯄꯨꯕꯗꯨ ꯅꯠꯇ꯭ꯔꯣ?" ꯅꯤꯡꯊꯦꯝꯅ, "ꯍꯣꯏ, ꯃꯥꯅꯦ꯫" ꯁꯟꯖꯣꯏꯅ, "ꯑꯍꯜꯗꯨꯅ ꯀꯩ ꯍꯣꯠꯅꯔꯤꯕ? ꯑꯩꯕꯨ ꯀꯥꯎꯈ꯭ꯔꯦꯅꯦ ꯇꯧꯔꯤꯁꯦ꯫" ꯅꯤꯡꯊꯦꯝꯅ, "ꯑꯍꯜꯗꯨꯗꯤ ꯐꯨꯠꯕꯣꯜ ꯀꯣꯆ ꯑꯣꯏꯅ ꯂꯩꯔꯦ꯫ ꯍꯧꯖꯤꯛ ꯆꯥ ꯄꯤꯔꯝꯕꯗꯣ ꯏꯃꯧꯅꯤ, ꯏꯆꯥꯅꯨꯄꯥ ꯑꯍꯜꯒꯤ ꯅꯨꯄꯤ꯫" ꯁꯟꯖꯣꯏꯅ, "ꯑꯣ, ꯌꯥꯝ ꯐꯩ꯫ ꯏꯆꯥꯅꯨꯄꯤꯗꯨꯗꯤ ꯀ꯭ꯂꯥꯁ ꯀꯌꯥ ꯇꯝꯂꯦ? ꯃꯥꯗꯤ ꯌꯥꯝ ꯑꯉꯥꯡ ꯑꯣꯏꯔꯝꯈꯤꯅꯦ꯫" ꯅꯤꯡꯊꯦꯝꯅ, "ꯍꯟꯗꯛ 10 ꯀꯥꯔꯤ꯫ ꯂꯛꯅ ꯐꯥꯅꯕ ꯉꯝꯕ ꯖꯥꯠ ꯅꯠꯇꯦꯗ꯫ ꯃꯕꯨꯡ ꯑꯇꯣꯝꯕꯒ ꯈꯠꯅꯕꯒ ꯐꯨꯅꯕꯒ ꯂꯥꯎꯅꯕꯒ ꯀꯨꯝꯍꯩꯅꯤ ꯃꯣꯏ ꯑꯅꯤꯅ ꯏꯃꯨꯡꯁꯤꯗ ꯇꯧꯔꯤꯁꯤ꯫" ꯁꯟꯖꯣꯏꯅ, "ꯏꯆꯥ ꯏꯃꯧꯒꯤ ꯀꯨꯝꯍꯩ ꯌꯦꯡꯕ ꯐꯪꯕ ꯍꯥꯏꯁꯦ ꯄꯨꯟꯁꯤ ꯃꯍꯩ ꯌꯥꯜꯂꯤꯕꯅꯤ꯫" ꯅꯤꯡꯊꯦꯝꯅ, "ꯍꯣꯏꯅꯦ, ꯑꯗꯨꯃꯥꯏꯅ ꯈꯟꯕ ꯇꯥꯔꯦꯅꯦ꯫" ꯁꯟꯖꯣꯏꯅ, "ꯑꯗꯣ ꯑꯩꯅ ꯂꯥꯛꯂꯤꯁꯦ ꯋꯥ ꯑꯃ ꯁꯨꯝ ꯇꯥꯟꯅꯒꯦꯅ꯫" ꯅꯤꯡꯊꯦꯝꯅ, "ꯍꯦꯛꯇ ꯍꯥꯏꯌꯨꯅꯦ꯫" ꯁꯟꯖꯣꯏꯅ, "ꯊꯥꯏꯅ ꯅꯣꯏꯒꯤꯁꯤꯗ ꯚꯔꯥ ꯁꯥꯜꯂꯝꯕꯗꯣ ꯍꯪꯒꯦꯅ ꯂꯥꯛꯄꯅꯦ ꯑꯩꯁꯦ꯫ ꯌꯨꯝ ꯑꯣꯜꯂꯝꯃꯦ, ꯂꯩꯔꯤꯕ ꯃꯑꯣꯡꯁꯤꯗ ꯚꯔꯥꯁꯨ ꯊꯝꯂꯝꯗꯧꯕ ꯃꯥꯟꯗ꯭ꯔꯕ꯫ ꯁꯦꯀ꯭ꯌꯨꯔꯤꯇꯤꯅ ꯍꯦꯛꯇ ꯌꯣꯝꯗꯅ ꯂꯩꯔꯝꯃꯦ꯫" ꯅꯤꯡꯊꯦꯝꯅ, "ꯍꯣꯏ, ꯊꯝꯗ꯭ꯔꯦ꯫ ꯚꯔꯥ ꯊꯝꯕꯁꯦ ꯃꯤ ꯃꯁꯛ ꯃꯨꯟꯅ ꯈꯪꯗ꯭ꯔꯒꯗꯤ ꯍꯦꯛ ꯋꯥꯈꯜꯁꯦ ꯏꯔꯨꯝ ꯂꯨꯝꯗꯦ꯫ ꯃꯤ ꯈꯨꯗꯤꯡꯃꯛ ꯐꯠꯇꯦ ꯍꯥꯏꯕꯒꯤꯗꯤ ꯅꯠꯇꯦ꯫ ꯑꯗꯨꯕꯨ ꯀꯅꯥ ꯈꯪꯅꯤ? ꯐꯠꯇꯕ ꯍꯥꯏꯁꯤꯗꯤ ꯃꯁꯛ ꯌꯦꯡꯕꯗ ꯈꯪꯕ ꯅꯠꯇꯦꯗꯣ꯫" ꯁꯟꯖꯣꯏꯅ, "ꯍꯣꯏ, ꯆꯨꯝꯃꯦ ꯑꯗꯨꯁꯨ꯫" ꯅꯤꯡꯊꯦꯝꯅ, "ꯀꯅꯥꯒꯤꯅꯣ ꯅꯪꯅ ꯚꯔꯥ ꯊꯤꯔꯤꯕꯕꯣ? ꯏꯕꯨꯡꯉꯣꯁꯤꯒꯤꯔꯣ?" ꯁꯟꯖꯣꯏꯅ, "ꯅꯠꯇꯦ, ꯏꯆꯥꯅꯨꯄꯤꯒ ꯇꯤꯟꯅꯔꯝꯕ ꯃꯃꯥꯟꯅꯕꯤ ꯑꯃꯒꯤꯅꯦ, ꯃꯥꯁꯇꯔ ꯇꯧꯒꯗꯕ MUꯗ꯫ ꯂꯩꯐꯝꯁꯦ ꯐꯪꯗ꯭ꯔꯕꯅꯤ ꯇꯧꯔꯤꯁꯦ꯫" ꯅꯤꯡꯊꯦꯝꯅ, "ꯀꯗꯥꯏꯗꯒꯤ ꯅꯨꯄꯤ ꯃꯆꯥꯅꯣꯅꯦ?" ꯁꯟꯖꯣꯏꯅ, "ꯀꯁꯥꯔꯗꯒꯤꯅꯤ꯫" ꯅꯤꯡꯊꯦꯝꯅ, "ꯑꯣꯟꯊꯣꯛꯅ ꯂꯥꯞꯅ ꯂꯥꯛꯈ꯭ꯔꯦꯗ꯫ ꯑꯩꯒꯤ ꯈꯪꯅ ꯆꯥꯟꯅꯕꯗ ꯍꯪꯒꯦ꯫ ꯏꯍꯦ, ꯐꯣꯟꯗꯨ ꯏꯃꯨꯡꯗ ꯂꯩꯍꯧꯔꯦꯅꯦ꯫" ꯅꯤꯡꯊꯦꯝ ꯏꯃꯨꯡ ꯂꯣꯝꯗ ꯑꯣꯟꯁꯤꯜꯂꯒ ꯃꯥꯒꯤ ꯅꯨꯄꯤꯕꯨ ꯀꯧꯏ꯫ "ꯍꯥꯏ, ꯂꯩꯁꯦꯝꯕꯤ, ꯇꯥꯕ꯭ꯔꯥ? ꯑꯩꯒꯤ ꯃꯣꯕꯥꯏꯜ ꯐꯣꯟꯗꯨ ꯇꯦꯕꯜꯗ ꯂꯩꯍꯧꯔꯦ, ꯑꯃꯨꯛꯇ ꯄꯨꯔꯛꯑꯣ꯫" "ꯄꯨꯔꯛꯑꯒꯦ, ꯄꯨꯔꯛꯑꯒꯦ꯫" ꯏꯀꯨꯏ ꯀꯨꯏꯗꯅ ꯂꯩꯁꯦꯝꯕꯤ ꯍꯥꯊꯨ ꯍꯥꯊꯨ ꯆꯦꯟꯊꯣꯔꯛꯏ꯫ ꯐꯣꯟꯗꯨ ꯃꯄꯨꯔꯣꯏꯕꯗ ꯄꯤꯔꯗꯨꯅ ꯍꯥꯏꯔꯛꯏ, "ꯁꯤꯗ ꯂꯩꯔꯦ꯫ ꯑꯅꯣꯛꯁꯨ ꯌꯥꯎꯗꯦ, ꯎꯗꯧꯔꯤꯕ꯭ꯔꯣ? ꯑꯅꯣꯛ ꯑꯃꯨꯛ ꯂꯧꯔꯨ ꯍꯥꯏꯗꯧꯔꯤꯕ꯭ꯔꯥ ꯇꯧꯔꯤꯁꯦ?" "ꯏꯍꯦ, ꯑꯣꯟꯊꯣꯛꯄꯅꯤꯗ꯫ ꯅꯪ ꯑꯃꯨꯛꯇ ꯌꯦꯡꯉꯨꯅꯦ꯫ ꯚꯔꯥ ꯁꯥꯟꯕ ꯇꯣꯃꯥꯜꯒꯤ ꯅꯝꯕꯔꯗꯨꯗ ꯑꯃꯨꯛꯇ ꯇꯧꯅꯦ꯫" "ꯀꯅꯥꯒꯤ ꯚꯔꯥꯅꯣ ꯍꯥꯏꯁꯤꯕꯣ?" "ꯁꯟꯖꯣꯏꯒꯤ ꯃꯆꯥꯅꯨꯄꯤ ꯊꯣꯛꯄ ꯑꯃꯒꯤꯅꯤ꯫" "ꯅꯨꯄꯤ ꯑꯣꯏꯔꯗꯤ ꯑꯩꯈꯣꯏ ꯁꯤꯗ ꯑꯗꯨꯝ ꯊꯝꯃꯁꯨ ꯌꯥꯏꯅꯦ ꯃꯣꯏ ꯄꯥꯕꯣ꯫" "ꯅꯨꯡꯉꯥꯏꯔꯣꯏꯗ ꯂꯩꯁꯦꯝꯕꯤ꯫" ꯃꯉꯥꯜꯒ ꯁꯟꯖꯣꯏꯒ ꯍꯥꯏꯐꯦꯠ ꯌꯦꯡꯅꯩ꯫ ꯂꯩꯁꯦꯝꯕꯤꯗꯨ ꯁꯟꯖꯣꯏꯗ ꯑꯣꯟꯁꯤꯜꯂꯛꯏ꯫ ꯂꯩꯁꯦꯝꯕꯤꯅ, "ꯃꯤꯡꯒꯧꯁꯦ ꯀꯔꯤ ꯀꯧꯗꯣꯏꯅꯣ ꯈꯪꯗ꯭ꯔꯦ꯫ ꯏꯆꯥꯅꯨꯄꯤ ꯀꯌꯥꯝ ꯆꯥꯎꯔꯕꯒꯤꯅꯣ ꯚꯔꯥ ꯊꯤꯕꯤꯔꯤꯁꯦ?" ꯁꯟꯖꯣꯏꯅ, "ꯍꯦ, ꯑꯩ ꯏꯇꯩꯃꯁꯦ ꯍꯦꯛꯇ ꯀꯧꯖꯔꯒꯦ꯫ ꯏꯆꯥꯅꯨꯄꯤꯗꯣ ꯆꯍꯤ 22ꯃꯨꯛꯇꯤ ꯁꯨꯖꯔꯦ꯫ MUꯗ ꯇꯝꯕꯗ ꯆꯠꯊꯣꯛ ꯆꯠꯁꯤꯟ ꯅꯨꯡꯉꯥꯏꯒꯗꯕ ꯊꯤꯖꯔꯛꯄꯅꯦ꯫ ꯂꯩꯁꯦꯝꯕꯤ ꯃꯄꯨꯔꯣꯏꯕꯗ ꯆꯀ꯭ꯔꯤ ꯇꯧꯏ꯫ ꯂꯩꯁꯦꯝꯕꯤꯅ, "ꯂꯩꯖꯁꯅꯨꯗ, ꯑꯩꯈꯣꯏꯁꯤꯗ ꯀꯥ ꯑꯍꯥꯡꯕ ꯃꯌꯥꯝ ꯑꯃꯁꯨ ꯂꯩꯔꯤ꯫ ꯂꯥꯏꯔꯤꯛ ꯇꯝꯕꯒꯤꯅꯤ ꯍꯥꯏꯔꯤꯁꯤꯕꯨ ꯐꯪꯗꯅ ꯆꯠꯈꯤꯕꯗꯣ ꯅꯨꯡꯉꯥꯏꯕ꯭ꯔꯣꯕ?" ꯅꯤꯡꯊꯦꯝꯅ, "ꯐꯪꯅꯕꯅꯤꯅꯦ ꯑꯩꯅ ꯇꯣꯃꯥꯜꯗ ꯍꯪꯒꯦ ꯍꯥꯏꯔꯤꯁꯦ꯫" ꯂꯩꯁꯦꯝꯕꯤꯅ, "ꯑꯩꯈꯣꯏ ꯁꯤꯗ ꯊꯝꯕꯕꯨ ꯀꯩꯗꯧꯒꯦ? ꯍꯥꯟꯅ ꯚꯔꯥ ꯁꯥꯜꯂꯝꯃꯤꯗꯨꯅꯤ, ꯈꯪꯅꯗꯕ ꯃꯤꯁꯨ ꯅꯠꯇꯕꯁꯤꯕꯨ꯫" ꯅꯤꯡꯊꯦꯝꯅ, "ꯅꯆꯥꯅꯨꯄꯥ ꯄꯥꯈꯪꯁꯨ ꯂꯩꯔꯦ, ꯃꯤꯒꯤ ꯃꯆꯥꯅꯨꯄꯤꯗꯨ ꯅꯨꯡꯉꯥꯏꯔꯣꯏꯅꯦ ꯅꯪꯕꯣ꯫" ꯂꯩꯁꯦꯝꯕꯤꯅ, "ꯃꯣꯏ ꯄꯥꯕꯨꯡꯒꯤ ꯃꯔꯩꯁꯤꯗꯤ ꯑꯩ ꯀꯩꯝꯇ ꯍꯥꯏꯖꯔꯔꯣꯏ꯫ ꯏꯆꯥꯅꯨꯄꯤꯁꯦ ꯈꯔ ꯂꯩꯔꯗꯤ ꯕꯣꯔꯗꯤꯡꯗ ꯊꯝꯈ꯭ꯔꯅꯤ꯫ ꯅꯨꯄꯤ ꯃꯆꯥ ꯑꯃ ꯂꯩꯔꯗꯤ ꯑꯩꯁꯨ ꯋꯥꯈꯜ ꯅꯨꯡꯉꯥꯏꯗꯧꯔꯤꯅꯦ꯫" ꯅꯤꯡꯊꯦꯝꯗ ꯁꯣꯔ ꯑꯁꯥꯡꯕ ꯑꯃ ꯍꯣꯟꯇꯣꯛꯂꯒ ꯁꯟꯖꯣꯏꯗ ꯑꯣꯟꯁꯤꯜꯂꯛꯏ꯫ ꯅꯤꯡꯊꯦꯝꯅ, "ꯁꯟꯖꯣꯏ, ꯑꯉꯥꯡꯗꯨꯕꯨ ꯑꯩꯈꯣꯏ ꯁꯤꯗ ꯂꯩꯕ ꯅꯨꯡꯉꯥꯏꯒꯗ꯭ꯔꯥꯅꯦ?" ꯁꯟꯖꯣꯏꯅ, "ꯈꯪꯅꯕ ꯅꯣꯏꯒꯤꯗ ꯊꯝꯕꯅꯗꯤ ꯑꯩꯅꯁꯨ ꯋꯥꯈꯜ ꯆꯥꯎꯊꯣꯛꯆꯒꯗꯧꯔꯤꯅꯦ꯫" ꯅꯤꯡꯊꯦꯝꯅ, "ꯐꯔꯦ, ꯐꯔꯦ, ꯑꯗꯨꯗꯤ ꯂꯩꯖꯔꯁꯅꯨ꯫ ꯑꯋꯥꯡꯂꯣꯝꯗ ꯈꯔ ꯇꯞꯊꯣꯛꯂꯒ ꯁꯥꯒꯠꯂꯤꯁꯦ ꯃꯊꯛ ꯍꯩꯒꯦ ꯇꯧꯔꯝꯕꯅꯦ, ꯀꯣꯟꯅ ꯍꯩꯔꯒꯦ꯫ ꯃꯥꯒꯤ ꯂꯩꯅꯕ ꯀꯥ ꯑꯃ ꯁꯦꯡꯗꯣꯛꯂꯒꯦ꯫" ꯁꯟꯖꯣꯏꯅ, "ꯌꯥꯝ ꯅꯨꯡꯉꯥꯏꯔꯦ ꯑꯗꯨꯗꯤ꯫" ꯂꯩꯁꯦꯝꯕꯤꯅ, "ꯀꯗꯥꯏꯗꯒꯤꯅꯣ ꯅꯨꯄꯤ ꯃꯆꯥꯗꯨꯕꯣ?" ꯁꯟꯖꯣꯏꯅ, "ꯀꯁꯥꯔꯗꯒꯤꯅꯤ ꯏꯇꯩꯃꯁꯦ꯫" ꯅꯤꯡꯊꯦꯝꯅ, "ꯀꯔꯤ ꯅꯨꯃꯤꯠꯇꯒꯤ ꯂꯩꯒꯦ ꯍꯥꯏꯕ?" ꯁꯟꯖꯣꯏꯅ, "ꯍꯪꯆꯤꯠꯁꯦ ꯅꯨꯃꯤꯠ ꯐꯩ꯫ ꯑꯗꯨ ꯌꯥꯝ ꯈꯨꯌꯧꯅꯔꯗ꯭ꯔꯥ?" ꯂꯩꯁꯦꯝꯕꯤꯅ, "ꯀꯥꯏꯗꯦ, ꯀꯥꯏꯗꯦ, ꯍꯌꯦꯡ ꯄꯨꯔꯛꯑꯁꯨ ꯌꯥꯏ꯫ ꯑꯩ ꯉꯁꯤ ꯍꯦꯛꯇ ꯀꯥ ꯁꯦꯡꯗꯣꯛꯂꯗꯕꯅꯤ꯫ ꯂꯥꯏꯔꯤꯛ ꯄꯥꯅꯕ ꯇꯦꯕꯜ ꯆꯧꯀ꯭ꯔꯤ ꯂꯣꯏꯅ ꯊꯝꯕꯤꯔꯗꯧꯕꯅꯤ꯫" ꯁꯟꯖꯣꯏꯒ ꯃꯉꯥꯜꯒ ꯅꯣꯛꯐꯦꯠ ꯇꯧꯏ꯫ ꯅꯤꯡꯊꯦꯝꯅ, "ꯂꯩꯁꯦꯝꯕꯤ, ꯅꯪꯅ ꯍꯦꯟꯅ ꯂꯥꯏ ꯌꯥꯎꯏ ꯇꯧꯔꯤꯁꯦ꯫" ꯂꯩꯁꯦꯝꯕꯤꯅ, "ꯅꯨꯡꯁꯤꯗ꯭ꯔꯣ ꯀꯁꯥꯔꯗꯒꯤ ꯁꯤꯗ ꯂꯥꯏꯔꯤꯛ ꯇꯝꯕꯒꯤ ꯂꯥꯛꯂꯤꯁꯦ? ꯅꯨꯄꯤ ꯃꯆꯥ ꯑꯣꯏꯕꯁꯤꯗ ꯑꯩꯗꯤ ꯃꯁꯛ ꯈꯪꯗ꯭ꯔꯤꯉꯩꯗꯒꯤ ꯑꯃꯨꯛ ꯍꯦꯟꯅ ꯅꯨꯡꯁꯤꯈ꯭ꯔꯦ꯫" ꯅꯤꯡꯊꯦꯝꯅ, "ꯃꯁꯤꯒꯤ ꯅꯨꯄꯤꯁꯤꯗꯤ꯫" ꯅꯤꯡꯊꯦꯝꯗꯨ ꯁꯟꯖꯣꯏꯗ ꯑꯃꯨꯛ ꯑꯣꯟꯁꯤꯜꯂꯛꯏ꯫ ꯅꯤꯡꯊꯦꯝꯅ, "ꯅꯪꯅꯗꯤ ꯃꯨꯟꯅ ꯈꯪꯕ ꯑꯉꯥꯡ ꯅꯠꯇ꯭ꯔꯣ ꯁꯟꯖꯣꯏ? ꯃꯤ ꯐꯕ꯭ꯔꯥ ꯀꯝꯗꯧꯕ?" ꯁꯟꯖꯣꯏꯅ, "ꯑꯗꯨꯒꯤ ꯋꯥꯗꯤ ꯌꯥꯝꯅ ꯐꯩꯗ, ꯂꯣꯏꯅꯔꯒ ꯈꯪꯒꯅꯤ꯫ ꯃꯤꯀꯧ ꯂꯥꯀꯧꯁꯨ ꯌꯥꯝꯅ ꯐꯕꯅꯤ꯫ ꯃꯃꯥꯁꯨ ꯂꯩꯈꯤꯗ꯭ꯔꯦ꯫ ꯃꯥꯁꯦ ꯃꯄꯥꯅ ꯌꯣꯛꯄꯅꯤ꯫" ꯂꯩꯁꯦꯝꯕꯤꯅ, "ꯑꯁ, ꯅꯨꯡꯉꯥꯏꯇꯦꯅꯦ꯫" ꯁꯟꯖꯣꯏꯅ, "ꯃꯅꯤꯄꯨꯔꯗ ꯂꯥꯛꯄꯁꯨ ꯀꯨꯏꯗ꯭ꯔꯦ꯫ ꯑꯗꯨꯅ ꯂꯝꯁꯨ ꯀꯌꯥ ꯈꯪꯗꯕꯅꯦ ꯃꯥꯁꯦ꯫" ꯅꯤꯡꯊꯦꯝꯅ, "ꯐꯔꯦ ꯑꯗꯨꯗꯤ, ꯑꯩ ꯅꯉꯣꯟꯗ ꯊꯥꯖꯕ ꯌꯥꯝ ꯊꯝꯃꯤ꯫ ꯍꯪꯆꯤꯠꯇꯒꯤ ꯂꯩꯅꯕ ꯍꯥꯏꯔꯣ꯫ ꯑꯗꯣ ꯃꯥꯒꯤ ꯃꯄꯥꯗꯤ ꯑꯥꯗ ꯂꯩꯍꯧꯔꯕ?" ꯁꯟꯖꯣꯏꯅ, "ꯃꯄꯥꯗꯣ ꯁꯤꯗ ꯂꯩ꯫ ꯃꯤꯒꯤ ꯃꯈꯥꯗ ꯊꯤꯀꯥ ꯃꯆꯥ ꯃꯆꯥ ꯇꯧꯔꯤ꯫" ꯅꯤꯡꯊꯦꯝꯅ, "ꯑꯣ, ꯐꯔꯦ ꯑꯗꯨꯗꯤ꯫ ꯍꯪꯆꯤꯠꯁꯦ ꯅꯪꯅ ꯊꯤꯜꯂꯛꯀꯗꯕ ꯅꯠꯇ꯭ꯔꯣ?" ꯁꯟꯖꯣꯏꯅ, "ꯍꯣꯏ, ꯃꯥꯅꯦ꯫" ꯅꯤꯡꯊꯦꯝꯅ, "ꯉꯟꯇꯥꯅ ꯍꯦꯛ ꯊꯤꯟꯕꯤꯔꯛꯑꯣ꯫" ꯁꯟꯖꯣꯏꯅ, "ꯍꯣꯏ꯫" ꯅꯤꯡꯊꯦꯝꯅ, "ꯑꯗꯨꯒ ꯁꯟꯖꯣꯏ, ꯀꯥ ꯚꯔꯥꯒꯗꯤ ꯂꯧꯔꯣꯏꯍꯦ꯫ ꯅꯪꯒꯤ ꯑꯉꯥꯡ ꯑꯣꯏꯕꯒꯤ ꯏꯆꯥꯗꯧꯅ ꯂꯩꯖꯁꯅꯨ꯫" ꯁꯟꯖꯣꯏ ꯅꯣꯛꯐꯦꯠ ꯇꯧꯏ, ꯄꯥꯎꯈꯨꯝꯗꯤ ꯄꯤꯔꯛꯇꯦ꯫ ꯃꯉꯥꯜꯅ, "ꯑꯗꯨꯗꯤ ꯑꯪꯀꯜ, ꯆꯠꯅꯕ ꯇꯧꯔꯁꯤꯔꯥ? ꯑꯩ ꯃꯤ ꯎꯅꯒꯗꯕꯁꯨ ꯂꯩ꯫" ꯁꯟꯖꯣꯏ ꯈꯪꯅꯤꯡ ꯅꯤꯡꯁꯤꯡꯂꯛꯏ꯫ ꯃꯥꯅ ꯃꯤ ꯎꯅꯒꯗꯕ ꯂꯩ ꯍꯥꯏꯈꯤꯕꯗꯨ ꯅꯥꯀꯣꯏꯅꯅ ꯃꯉꯥꯜꯅ ꯍꯥꯏꯔꯛꯄꯅꯤ꯫ ꯁꯟꯖꯣꯏꯅ, "ꯑꯗꯨꯗꯤ ꯑꯩꯈꯣꯏ ꯑꯃꯨꯛ ꯌꯧꯔꯒꯦ꯫" ꯅꯤꯡꯊꯦꯝꯅ, "ꯐꯔꯦ, ꯑꯩ ꯁꯨꯝ ꯂꯩꯍꯧꯔꯒꯦ꯫" ꯁꯟꯖꯣꯏꯅ, "ꯏꯇꯩꯝꯁꯦ, ꯑꯩꯈꯣꯏ ꯆꯠꯆꯔꯨꯈꯤꯒꯦ꯫" ꯂꯩꯁꯦꯝꯕꯤꯅ, "ꯍꯣꯏ, ꯍꯣꯏ, ꯍꯣꯏ, ꯍꯣꯏ꯫" ꯅꯨꯄꯥ ꯑꯅꯤꯗꯨ ꯆꯠꯈꯤꯕꯒ ꯂꯩꯁꯦꯝꯕꯤ ꯃꯄꯨꯔꯣꯏꯕꯗ ꯑꯣꯟꯁꯤꯜꯂꯛꯏ꯫ "ꯑꯉꯥꯡꯗꯣ ꯅꯨꯡꯉꯥꯏꯇꯦꯅꯦ, ꯃꯃꯥꯁꯨ ꯂꯩꯇ꯭ꯔꯦ ꯍꯥꯏꯔꯤꯗꯣ꯫" "ꯅꯨꯡꯉꯥꯏꯇꯦ꯫ ꯃꯤꯒꯤꯗꯤ ꯃꯃꯥ ꯂꯩꯇ꯭ꯔꯁꯨ ꯋꯥꯅ ꯍꯣꯠꯅꯔꯤ꯫ ꯚꯔꯥꯗ ꯂꯩꯔꯒ ꯂꯥꯏꯔꯤꯛ ꯇꯝꯅꯦꯅ ꯍꯣꯠꯅꯗꯨꯅ ꯇꯧꯔꯦ꯫ ꯑꯩꯈꯣꯏ ꯑꯇꯣꯝꯕꯤꯗꯤ ꯂꯨꯅ ꯇꯧꯃꯟꯗꯅ ꯁꯣꯏꯔꯦ ꯇꯧꯔꯤꯁꯦ꯫" "ꯂꯩꯁꯦꯝꯕꯤ, ꯅꯪꯒꯤ ꯅꯨꯡꯇꯤꯒꯤ ꯍꯟꯖꯤꯟ ꯍꯟꯖꯤꯟ ꯉꯥꯡꯕ ꯋꯥꯗꯣ ꯏꯃꯨꯡꯗ ꯉꯥꯡꯗꯔꯣ꯫ ꯆꯪꯉꯣ, ꯌꯥꯝ ꯇꯥꯅꯤꯡꯗ꯭ꯔꯦ꯫" "ꯍꯣ, ꯇꯥꯅꯤꯡꯉꯣ, ꯇꯥꯅꯤꯡꯉꯣꯏ꯫ ꯍꯌꯦꯡꯋꯥꯏ ꯑꯩꯅ ꯉꯥꯡꯕꯁꯦ ꯑꯗꯨꯝ ꯆꯨꯝꯃꯛꯀꯅꯤ꯫ ꯃꯣꯏ ꯄꯥꯕꯨꯡꯒ ꯊꯣꯏꯕꯒꯅ ꯈꯤꯠ ꯍꯦꯜꯂꯤ ꯂꯨꯅ ꯇꯧꯕ꯫ ꯆꯪꯉꯣꯗ ꯅꯪꯕꯣ꯫" "ꯆꯪꯖꯔꯦ, ꯆꯪꯖꯔꯦ, ꯑꯩꯈꯣꯏ ꯆꯪꯖꯈ꯭ꯔꯒꯦ꯫" ꯂꯩꯁꯦꯝꯕꯤꯗꯣ ꯉꯥꯡ ꯉꯥꯡꯗꯨꯅ ꯆꯪꯈ꯭ꯔꯦ ꯏꯃꯨꯡꯗ꯫ ꯃꯉꯥꯜꯗꯨ ꯁꯟꯖꯣꯏꯕꯨ ꯗ꯭ꯔꯣꯞ ꯇꯧꯔꯝꯂꯒ ꯃꯥꯒꯤ ꯂꯩꯐꯝꯗ ꯑꯃꯨꯛ ꯍꯜꯂꯛꯏ꯫ ꯌꯧꯕꯒ ꯅꯇꯥꯁꯥꯗ ꯀꯣꯜ ꯇꯧꯔꯛꯏ꯫ ꯀꯣꯜꯗꯨ ꯔꯤꯖꯦꯛ ꯇꯧꯔꯛꯄꯗꯨꯗ ꯑꯃꯨꯛ ꯍꯜꯂꯒ ꯇꯧꯔꯨꯗ꯭ꯔꯦ꯫ ꯑꯇꯣꯞꯄ ꯅꯝꯕꯔ ꯑꯃꯗ ꯀꯣꯜ ꯇꯧꯗꯨꯅ ꯋꯥꯔꯤ ꯁꯥꯟꯅꯩ꯫ "ꯍꯜꯂꯣ, ꯇꯥꯕ꯭ꯔꯥ?" "ꯍꯥꯏꯅꯔꯨꯔꯦ ꯍꯧꯖꯤꯛ꯫ ꯅꯇꯥꯁꯥ ꯃꯊꯟꯇ ꯊꯥꯗꯣꯛꯄꯗ ꯃꯥ ꯁꯣꯏꯗꯅ ꯚꯤꯛꯇꯤꯝ ꯑꯣꯏꯒꯅꯤ꯫ ꯑꯗꯨꯒꯤꯅꯤ ꯑꯪꯀꯜ ꯑꯩꯈꯣꯏꯅꯤꯅ ꯃꯥꯕꯨ ꯅꯤꯛꯀ ꯅꯛꯅ ꯊꯝꯗꯣꯔꯤꯁꯦ꯫ ꯄꯤꯁꯛꯀꯤ ꯌꯨꯝꯁꯦ ꯅꯇꯥꯁꯥꯗꯤ ꯈꯪꯉꯝꯅꯤ ꯊꯥꯖꯗꯦ꯫ ꯃꯥꯒꯤ ꯃꯆꯦ ꯑꯃ ꯂꯩ, ꯑꯗꯨꯅꯗꯤ ꯈꯪꯉꯝꯒꯅꯤ꯫ ꯍꯧꯖꯤꯛ ꯍꯪꯂꯨꯕ ꯌꯥꯔꯣꯏ꯫ ꯃꯤꯊꯥꯏ ꯄꯤꯖꯔꯒ ꯑꯉꯥꯡ ꯊꯦꯝꯕꯒꯤ ꯇ꯭ꯔꯤꯛꯇꯣ ꯁꯤꯗ ꯁꯤꯖꯤꯟꯅꯕ ꯌꯥꯔꯣꯏ꯫ ꯅꯇꯥꯁꯥꯁꯦ ꯂꯃꯟ ꯈꯨꯝꯅꯕ ꯑꯩꯅ ꯍꯥꯏꯕꯗ ꯌꯥꯔꯛꯄꯅꯤ꯫ ꯑꯩꯉꯣꯟꯗ ꯊꯥꯖꯔꯒ ꯌꯥꯔꯛꯄ ꯅꯠꯇꯦ꯫ ꯇꯞꯅ ꯇꯞꯅ ꯊꯥꯖꯍꯟꯕ ꯃꯊꯧ ꯇꯥꯏ꯫ ꯕꯣꯔꯤꯁ ꯁꯦꯅꯥꯎ꯫ ꯊꯝꯃꯦ꯫" ꯀꯣꯜꯗꯨ ꯊꯝꯈꯤꯕꯒ ꯅꯇꯥꯁꯥꯒꯤ ꯀꯣꯜ ꯂꯥꯛꯁꯤꯜꯂꯤ꯫ ꯃꯉꯥꯜ ꯐꯠ ꯄꯥꯏꯈꯠꯂꯤ꯫ "ꯅꯇꯥꯁꯥ꯫" "ꯃꯉꯥꯜ, ꯑꯩ ꯆꯥꯛ ꯆꯥꯔꯨꯕꯅꯦ꯫ ꯀꯤꯆꯟꯗ ꯃꯤ ꯃꯌꯥꯝ ꯂꯩꯕꯗꯨꯗ ꯋꯥꯔꯤ ꯁꯥꯟꯅꯕ ꯅꯨꯡꯉꯥꯏꯔꯣꯏꯗꯕ, ꯑꯗꯨꯒꯤ ꯀꯣꯜ ꯔꯤꯖꯦꯛ ꯇꯧꯕꯅꯦ꯫" "ꯍꯣꯏ, ꯀꯩꯁꯨ ꯀꯥꯏꯗꯦ꯫ ꯅꯪꯒꯤ ꯂꯩꯐꯝ ꯐꯪꯉꯦ, ꯍꯪꯆꯤꯠꯇꯒꯤ ꯂꯩꯕ ꯌꯥꯔꯅꯤ꯫" "ꯀꯥꯏꯗ?" "ꯅꯤꯛ ꯍꯣꯏꯗ꯫" ꯅꯇꯥꯁꯥ ꯈꯪꯄ꯭ꯔꯦꯛ ꯈꯪꯉꯤ, ꯌꯥꯝ ꯉꯛꯅ ꯍꯪꯂꯛꯏ꯫ "ꯋꯥꯠ? ꯀꯩꯅꯣ ꯃꯉꯥꯜ, ꯅꯪ ꯍꯥꯏꯁꯦ?" "ꯑꯁꯦꯡꯕꯅꯦ, ꯃꯣꯏꯗꯅꯦ ꯂꯩꯗꯣꯏꯁꯦ꯫" "ꯀꯃꯥꯏꯅꯅꯣ?" "ꯊꯥꯏꯅ ꯌꯥꯝ ꯀꯨꯏꯔꯕꯒꯤ ꯃꯃꯥꯡꯗ ꯃꯣꯏꯒꯤ ꯚꯔꯥ ꯁꯥꯜꯂꯝꯕꯅꯦ꯫ ꯍꯧꯖꯤꯛꯇꯤ ꯊꯝꯗ꯭ꯔꯦ꯫ ꯑꯗꯣ ꯈꯪꯅꯕ ꯑꯃ ꯄꯨꯔꯒ ꯍꯥꯏꯅꯍꯟꯕꯅꯦ꯫" "ꯑꯣ, ꯑꯩꯈꯣꯏꯅ ꯍꯣꯠꯅꯔꯤꯁꯦ ꯃꯥꯏ ꯄꯥꯛꯇꯕ ꯌꯥꯗꯕꯅꯦ꯫ ꯅꯪ ꯆꯦꯛꯁꯤꯟꯅ ꯂꯩꯌꯨ꯫ ꯅꯤꯛꯅ ꯅꯪꯉꯣꯟꯗ ꯀꯥ ꯍꯦꯟꯅ ꯃꯤꯠꯌꯦꯡ ꯊꯝꯂꯛꯀꯅꯤ ꯍꯥꯏꯕꯁꯦ ꯑꯩꯒꯤ ꯊꯥꯖꯕꯅꯦ꯫ ꯑꯗꯨꯅ ꯌꯥꯝ ꯆꯦꯛꯁꯤꯜꯂꯨ꯫" "ꯍꯣꯏ, ꯑꯩ ꯕꯕꯥꯗ ꯍꯥꯏꯈꯤꯒꯦ꯫ ꯏꯃꯥꯟꯅꯕꯤ ꯍꯣꯏꯗ ꯂꯩꯒꯗꯕꯅꯦ ꯍꯥꯏꯌꯨ꯫ ꯅꯪꯒꯤ ꯕꯕꯥꯅ ꯂꯩꯔꯤꯕ ꯃꯐꯝꯗꯨꯗ ꯅꯪ ꯀꯩꯒꯨꯝꯕ ꯆꯠꯂꯒꯗꯤ ꯌꯥꯝꯅ ꯆꯦꯛꯁꯤꯜꯂꯨ꯫ ꯃꯐꯝꯗꯣ ꯀꯤꯗꯕ ꯇꯧꯒꯅꯨ꯫ ꯆꯦꯛꯁꯤꯜꯍꯧꯗꯕ ꯃꯇꯥꯡꯗ ꯅꯪꯒꯤ ꯃꯣꯡꯐꯝ ꯑꯣꯏꯕꯁꯨ ꯌꯥꯏ꯫ ꯑꯗꯨꯕꯨ ꯌꯥꯔꯤꯃꯈꯩ ꯅꯪ ꯁꯣꯛꯇꯅꯕ ꯑꯩ ꯍꯣꯠꯅꯒꯦ꯫ ꯅꯪꯒꯤ ꯕꯕꯥꯗꯗꯤ ꯅꯪꯒꯤ ꯂꯩꯐꯝ ꯑꯁꯦꯡꯕ ꯍꯥꯏꯒꯅꯨ꯫ ꯎꯅꯕ ꯂꯥꯛꯀꯦ ꯍꯥꯏꯔꯕꯁꯨ ꯅꯪꯅ ꯉꯝꯅꯕ ꯈꯨꯝꯃꯨ꯫ ꯋꯥꯔꯤ ꯈꯨꯗꯤꯡꯃꯛ ꯀꯣꯟꯅ ꯇꯞꯅ ꯇꯞꯅ ꯑꯩ ꯅꯉꯣꯟꯗ ꯈꯪꯍꯟꯒꯦ꯫" ꯅꯇꯥꯁꯥ ꯃꯁꯥꯗꯨ ꯍꯨꯃꯥꯡ ꯀꯥꯡꯉꯤ, ꯇꯞꯅ ꯐꯥꯊꯔꯒ ꯈꯨꯝꯂꯛꯏ꯫ "ꯕꯕꯥꯗ ꯍꯥꯏꯗꯕ ꯌꯥꯔꯣꯏꯌꯦ ꯃꯉꯥꯜ꯫" ꯃꯉꯥꯜ ꯉꯥꯏꯍꯥꯛ ꯇꯨꯃꯤꯟꯅ ꯂꯩ, ꯋꯥꯈꯜ ꯈꯟꯊꯔꯒ ꯇꯞꯅ ꯈꯨꯝꯂꯛꯏ꯫ "ꯁꯤꯝꯔꯟ ꯍꯥꯏꯕ ꯅꯠꯇ꯭ꯔꯥ ꯅꯪꯒꯤ ꯅꯃꯥꯟꯅꯕꯤꯗꯣ?" ꯃꯉꯥꯜꯅ ꯁꯤꯝꯔꯟ ꯈꯪꯂꯝꯕꯗꯨꯗ ꯅꯇꯥꯁꯥ ꯑꯃꯨꯛꯀ ꯍꯦꯟꯅ ꯉꯛꯈ꯭ꯔꯦ꯫ ꯇꯞꯅ ꯈꯨꯝꯂꯛꯏ꯫ "ꯃꯥꯅꯦ꯫ ꯑꯃꯨꯛꯇꯪ ꯎꯅꯔꯨꯁꯦ꯫ ꯑꯩꯒ ꯅꯪꯒ ꯆꯠꯂꯒ ꯃꯉꯣꯟꯗ ꯄꯥꯎ ꯄꯤꯈꯣ, ꯀꯥꯏꯗꯅꯣꯃ ꯊꯦꯡꯅꯁꯦ ꯍꯥꯏꯈ꯭ꯔꯣ꯫ ꯑꯩ ꯅꯪ ꯂꯧꯕ ꯂꯥꯛꯀꯦ ꯍꯧꯖꯤꯛ꯫" "ꯍꯧꯖꯤꯛ? ꯃꯇꯝ ꯂꯩꯇ꯭ꯔꯕꯅꯦ꯫ ꯅꯪꯅ ꯉꯝꯅꯕ ꯍꯣꯁꯇꯦꯜꯗꯒꯤ ꯊꯣꯛꯂꯛꯑꯣ꯫" "ꯈꯔ ꯂꯥꯞꯇꯛꯅ ꯉꯥꯏꯔꯝꯃꯣ ꯑꯗꯨꯗꯤ꯫" "ꯍꯣꯏ, ꯊꯝꯃꯦ꯫" ꯅꯇꯥꯁꯥ ꯃꯁꯥꯗꯨ ꯏꯇꯥꯎ ꯇꯥꯎꯔꯦ꯫ ꯃꯉꯥꯜꯅ ꯍꯥꯏꯔꯤꯕ ꯃꯌꯥꯝꯗꯨ ꯊꯥꯖꯗꯕꯁꯨ ꯉꯝꯗꯦ꯫ ꯁꯤꯝꯔꯟꯗ ꯀꯣꯜ ꯇꯧꯗꯨꯅ ꯍꯧꯖꯤꯛ ꯎꯅꯁꯤ ꯍꯥꯏꯔꯨꯔꯦ꯫ ꯐꯤꯔꯣꯜ ꯍꯣꯡꯗꯣꯛꯂꯒ ꯔꯨꯝꯗꯒꯤ ꯀꯨꯝꯊꯔꯛꯂꯦ꯫ ꯗꯨꯀꯥꯟꯗ ꯂꯩꯕ ꯑꯟꯇꯤꯗꯨꯒꯤ ꯃꯅꯥꯛꯇ ꯆꯪꯂꯒ ꯁꯣꯗꯨ ꯄꯤꯔꯗꯨꯅ ꯍꯥꯏꯔꯝꯃꯤ, "ꯑꯟꯇꯤ, ꯑꯩꯒꯤ ꯌꯨꯝꯗꯒꯤ ꯗꯣꯀꯨꯃꯦꯟꯁ ꯊꯥꯔꯛꯑꯦ ꯍꯥꯏꯌꯦ, ꯂꯧꯔꯨꯈꯤꯒꯦ꯫" "ꯍꯣꯏ, ꯍꯣꯏ, ꯂꯧꯔꯨꯔꯣ꯫" ꯅꯇꯥꯁꯥꯗꯨ ꯃꯈꯣꯡꯅ ꯁꯨꯝ ꯂꯥꯛꯄ ꯍꯧꯔꯦ꯫ ꯅꯥꯀꯟꯗ ꯃꯥꯒꯤ ꯃꯅꯥꯛꯇ ꯀꯥꯔ ꯑꯃ ꯁꯠ ꯈꯥꯝꯖꯤꯜꯂꯛꯏ꯫ ꯊꯣꯡꯗꯨ ꯍꯥꯡꯗꯣꯔꯛꯄꯗ ꯎꯔꯦ ꯃꯉꯥꯜ꯫ ꯅꯇꯥꯁꯥ ꯋꯥ ꯑꯃꯠꯇ ꯍꯥꯏꯗꯦ, ꯒꯥꯔꯤꯗ ꯐꯠ ꯀꯥꯈꯠꯂꯒ ꯂꯥꯛꯃꯤꯟꯅꯔꯦ꯫ ꯁꯤꯝꯔꯟꯒ ꯍꯥꯏꯅꯈꯤꯕ ꯀꯦꯐꯇꯨꯗ ꯆꯪꯂꯛꯄꯗ ꯁꯤꯝꯔꯟꯅ ꯍꯥꯟꯅ ꯉꯥꯏꯗꯨꯅ ꯂꯩꯔꯝꯂꯦ꯫ ꯃꯤ ꯑꯅꯧꯕ ꯑꯃ ꯌꯥꯎꯔꯛꯄꯗꯨꯗ ꯁꯤꯝꯔꯟ ꯍꯥꯏꯐꯦꯠ ꯉꯛꯅ ꯌꯦꯡꯉꯤ꯫ ꯑꯍꯨꯝꯗꯨ ꯄꯨꯂꯞ ꯐꯝꯃꯤꯟꯅꯔꯒ ꯀꯣꯐꯤ ꯑꯣꯔꯗꯔ ꯇꯧꯈ꯭ꯔꯦ꯫ ꯅꯇꯥꯁꯥꯅ, "ꯁꯤꯝ, ꯃꯥꯒꯤ ꯃꯃꯤꯡ ꯃꯉꯥꯜ ꯀꯧꯕꯅꯦ, ꯑꯩꯒꯤ ꯅ꯭ꯌꯨ ꯐ꯭ꯔꯦꯟ꯫" ꯁꯤꯝꯔꯟꯅ, "ꯍꯥꯏ, ꯑꯩ ꯁꯤꯝꯔꯟ꯫" ꯃꯉꯥꯜꯅ, "ꯍꯜꯂꯣ꯫" ꯃꯉꯥꯜꯒ ꯁꯤꯝꯔꯟꯒ ꯍꯦꯟꯁꯦꯛ ꯇꯧꯅꯩ꯫ ꯅꯇꯥꯁꯥ ꯃꯁꯥꯗꯨ ꯏꯄꯥ ꯄꯥꯈꯠꯂꯤ, ꯃꯉꯥꯜꯅ ꯀꯔꯤ ꯍꯥꯏꯔꯛꯀꯅꯤ ꯈꯟꯕꯗ꯫ ꯀꯣꯐꯤꯗꯨ ꯁꯔꯚ ꯇꯧꯔꯦ꯫ ꯑꯍꯨꯝꯗꯨ ꯋꯥ ꯃꯆꯦꯠ ꯑꯃꯠꯇ ꯉꯥꯡꯅꯗꯦ, ꯇꯨꯃꯤꯟ ꯇꯨꯃꯤꯟ ꯂꯩꯅꯩ꯫ ꯉꯥꯏꯍꯥꯛꯀꯤ ꯑꯆꯤꯛꯄꯗꯨ ꯃꯉꯥꯜꯅ ꯊꯨꯒꯥꯏꯔꯛꯏ꯫ "ꯁꯤꯜꯄꯥ ꯈꯪꯕ꯭ꯔꯥ, ꯁꯤꯝꯔꯟ?" ꯁꯤꯝꯔꯟ ꯏꯉꯛ ꯉꯛꯅ ꯃꯉꯥꯜꯗ ꯌꯦꯡꯈꯠꯂꯛꯏ꯫ ꯆꯞ ꯃꯥꯟꯅꯩ ꯅꯇꯥꯁꯥꯁꯨꯅꯦ꯫ ꯃꯉꯥꯜꯅ, "ꯈꯪꯉꯝꯒꯅꯤꯗ, ꯃꯥꯁꯨ ꯖꯦꯅꯤꯟꯗ ꯇꯝꯕꯅꯦ꯫" ꯁꯤꯝꯔꯟꯅ, "ꯁꯤꯜꯄꯥ ꯍꯥꯏꯗꯤ ꯁꯦꯁꯟ, ꯖꯁ ꯁꯟꯖꯣꯏꯒꯤ ꯃꯆꯥꯅꯨꯄꯤ꯫ ꯂꯩꯈꯤꯗ꯭ꯔꯦ ꯃꯥꯗꯤ꯫" ꯃꯉꯥꯜꯅ, "ꯆꯍꯤ 3ꯒꯤ ꯃꯃꯥꯡꯗ ꯔꯦꯞ ꯚꯤꯛꯇꯤꯝ ꯑꯣꯏꯈꯤꯕ ꯁꯤꯜꯄꯥ꯫" ꯁꯤꯝꯔꯟꯅ, "ꯈꯪꯉꯦ꯫" ꯃꯉꯥꯜꯅ, "ꯑꯩ ꯋꯥ ꯑꯃ ꯍꯥꯏꯖꯒꯦ, ꯃꯨꯟꯅ ꯇꯥꯕꯤꯌꯨꯀꯣ꯫" ꯁꯤꯝꯔꯟꯅ, "ꯍꯦꯛꯇ ꯍꯥꯏꯕꯤꯌꯨ꯫" ꯃꯉꯥꯜꯅ, "ꯁꯤꯜꯄꯥꯒꯤ ꯄꯨꯟꯁꯤꯗꯣ ꯅꯨꯄꯤ ꯑꯃꯠꯇꯅ ꯑꯣꯏꯅꯤꯡꯂꯝꯃꯣꯏ, ꯅꯪꯁꯨ ꯑꯣꯏꯅꯤꯡꯂꯝꯃꯣꯏ꯫ ꯑꯗꯨꯒ ꯅꯪꯒꯤ ꯅꯨꯡꯁꯤꯖꯕꯤ ꯅꯃꯥꯟꯅꯕꯤ ꯅꯇꯥꯁꯥꯗꯁꯨ ꯃꯥꯒꯤ ꯊꯧꯗꯣꯛꯇꯣ ꯊꯣꯛꯍꯟꯅꯤꯡꯉꯝꯃꯣꯏ꯫" ꯅꯇꯥꯁꯥꯁꯨ ꯁꯤꯝꯔꯟꯁꯨ ꯋꯥ ꯃꯆꯦꯠ ꯑꯃꯠꯇ ꯈꯨꯝꯗꯦ꯫ ꯇꯨꯃꯤꯟꯅ ꯂꯩ ꯑꯅꯤꯃꯛ꯫ ꯃꯉꯥꯜꯅ ꯋꯥ ꯃꯈꯥ ꯇꯥꯔꯛꯏ꯫ "ꯃꯗꯨ ꯅꯈꯣꯏ ꯑꯅꯤꯗ ꯊꯣꯛꯇꯅꯕ ꯅꯨꯄꯤꯕꯨ ꯁꯥꯟꯅꯄꯣꯠ ꯑꯣꯏꯅ ꯈꯟꯕ ꯁꯥ ꯑꯃꯕꯨ ꯃꯥꯡꯍꯟꯅꯕ ꯑꯩꯒꯤ ꯃꯇꯦꯡ ꯄꯥꯡꯕꯤꯌꯨ꯫" ꯁꯤꯝꯔꯟ ꯅꯇꯥꯁꯥꯗ ꯌꯦꯡꯂꯛꯏ꯫ ꯅꯇꯥꯁꯥꯗꯤ ꯃꯉꯥꯜꯗ ꯃꯨꯟꯅ ꯌꯦꯡꯉꯤ꯫ ꯋꯥꯔꯤꯗꯨ ꯃꯥꯅ ꯑꯃꯨꯛꯇ ꯇꯥꯗ꯭ꯔꯤꯕ ꯋꯥꯔꯤꯅꯤ꯫ ꯃꯉꯥꯜꯒ ꯊꯦꯡꯅꯕꯗꯒꯤ ꯃꯥꯅ ꯆꯪꯁꯤꯟꯒꯦ ꯂꯥꯛꯈꯤꯕ ꯈꯣꯡꯖꯪ ꯍꯦꯟꯅ ꯃꯅꯨꯡ ꯍꯟꯖꯤꯟꯅ ꯎꯔꯛꯄꯒꯨꯝ ꯊꯣꯛꯂꯦ꯫ ꯅꯍꯥ ꯑꯍꯨꯝꯗꯨ ꯀꯦꯐꯦꯗꯒꯤ ꯊꯣꯛꯂꯛꯄꯗ ꯅꯨꯡꯊꯤꯟ ꯄꯨꯡ 1 ꯇꯥꯒꯗꯧꯔꯦ꯫ ꯁꯤꯝꯔꯟꯁꯨ ꯃꯌꯨꯝꯂꯣꯝꯗ ꯆꯠꯈ꯭ꯔꯦ꯫ ꯃꯉꯥꯜꯅ ꯅꯇꯥꯁꯥꯕꯨ ꯊꯤꯟꯕ ꯂꯥꯛꯏ꯫ ꯂꯝꯕꯤꯗ ꯑꯅꯤꯗꯨ ꯋꯥ ꯃꯆꯦꯠ ꯑꯃꯠꯇ ꯉꯥꯡꯅꯗꯦ꯫ ꯅꯇꯥꯁꯥꯒꯤ ꯍꯣꯁꯇꯦꯜ ꯌꯧꯒꯗꯕ ꯈꯔ ꯋꯥꯠꯂꯤꯉꯩ ꯒꯥꯔꯤꯗꯨ ꯈꯥꯝꯃꯤ꯫ ꯅꯇꯥꯁꯥ ꯍꯦꯛ ꯀꯨꯝꯊꯕꯒ ꯄꯟꯊꯗꯅ ꯒꯥꯔꯤꯗꯨ ꯑꯃꯨꯛ ꯐꯠ ꯊꯧꯈ꯭ꯔꯦ꯫ ꯅꯇꯥꯁꯥꯗꯨ ꯃꯉꯥꯜ ꯒꯥꯔꯤ ꯊꯧꯈꯤꯕꯗꯨ ꯉꯥꯏꯍꯥꯛ ꯌꯦꯡꯗꯨꯅ ꯂꯩꯍꯧꯏ꯫ ꯃꯆꯤꯟꯗ ꯇꯞꯅ ꯍꯥꯏꯗꯣꯛꯈꯤ, "ꯀꯗꯥꯏꯗ ꯂꯩꯔꯤꯅꯣ ꯑꯁꯤ ꯃꯤꯁꯤꯕꯣ?" ꯁꯣꯔ ꯑꯁꯥꯡꯕ ꯑꯃ ꯍꯣꯟꯇꯣꯛꯂꯒ ꯇꯞꯅ ꯆꯪꯂꯛꯂꯦ ꯍꯣꯁꯇꯦꯜꯗ꯫ ꯗꯨꯀꯥꯟꯒꯤ ꯑꯟꯇꯤꯗꯒꯤ ꯁꯣꯔ ꯂꯧꯔꯗꯨꯅ ꯃꯥꯒꯤ ꯔꯨꯝꯗ ꯀꯥꯈꯠꯂꯛꯏ꯫ ꯃꯁꯥꯗꯨ ꯋꯥꯕꯒ ꯄꯣꯞ ꯇꯥꯔꯦ꯫ ꯐꯤꯔꯣꯜ ꯍꯣꯡꯗꯣꯛꯂꯒ ꯐꯃꯨꯡꯗ ꯁꯨꯝ ꯍꯤꯞꯄꯝꯕꯗꯒꯤ ꯇꯨꯝꯊꯈ꯭ꯔꯦ꯫ ꯁꯣꯝꯗ ꯅꯤꯛ ꯁꯨꯔꯖꯀ ꯄꯨꯟꯅ ꯁꯒꯣꯜꯕꯟ ꯁꯤꯟ ꯊꯨꯡꯅ ꯄꯤꯁꯛꯀꯤ ꯌꯨꯝ ꯀꯣꯏꯊꯤ ꯊꯤꯔꯤ꯫ ꯐꯪꯕ ꯀꯧꯕ ꯂꯩꯇꯦ꯫ ꯗꯨꯀꯥꯟ ꯈꯨꯗꯤꯡ ꯆꯪꯂꯒ ꯑꯃꯨꯛ ꯍꯪꯉꯤ, ꯌꯨꯝ ꯈꯨꯗꯤꯡ ꯆꯪꯗꯨꯅ ꯍꯪꯉꯤ꯫ ꯈꯪꯉꯤ ꯀꯧꯕ ꯍꯥꯏꯔꯛꯇ꯭ꯔꯦ꯫ ꯎꯄꯥꯏ ꯂꯩꯇꯦ, ꯑꯣꯐꯤꯁꯇ ꯑꯃꯨꯛ ꯍꯜꯂꯛꯏ꯫ ꯍꯜꯂꯛꯄꯒꯤ ꯂꯝꯕꯤꯗ ꯁꯨꯔꯖꯅ ꯋꯥꯔꯤ ꯍꯧꯔꯛꯏ꯫ "ꯅꯇꯥꯁꯥꯗꯣ ꯈꯪꯉꯝꯕꯁꯨ ꯌꯥꯏꯅꯦ꯫" ꯅꯤꯛ ꯈꯨꯝꯗꯦ꯫ ꯁꯛꯐꯝꯗꯨꯁꯨ ꯏꯁꯨꯛ ꯁꯨꯛꯊꯅ ꯎꯔꯦ꯫ ꯁꯨꯔꯖ ꯋꯥ ꯃꯈꯥ ꯇꯥꯔꯛꯏ꯫ "ꯁꯤꯝꯗ ꯍꯪꯍꯟꯁꯤꯔꯣ?" ꯍꯟꯗꯛꯃꯨꯛꯇꯤ ꯅꯤꯛ ꯈꯨꯝꯂꯛꯏ꯫ "ꯑꯩꯈꯣꯏꯅ ꯏꯟꯁꯤꯜꯂꯒ ꯍꯪꯍꯟꯕꯅꯦ ꯑꯗꯨꯝ ꯈꯪꯗꯧ ꯂꯩꯔꯦ꯫ ꯊꯤꯈꯤꯁꯤ ꯉꯥꯏꯈꯣ꯫" "ꯈꯪꯕꯒꯤ ꯈꯪꯕ ꯑꯗꯨꯝ ꯈꯪꯖꯔꯁꯅꯨ ꯀꯩꯅꯣ꯫ ꯂꯝ ꯌꯥꯝ ꯍꯦꯜꯂꯒꯅ ꯅꯪꯅ ꯀꯣꯛ ꯂꯧꯁꯤꯜꯂ ꯂꯣꯏꯔꯦ꯫" "ꯐꯥꯒꯤ ꯃꯇꯥꯡ ꯆꯥꯗꯦꯗ ꯁꯨꯔꯖ, ꯃꯥ ꯀꯩꯁꯨ ꯈꯪꯉꯝꯃꯣꯏ꯫ ꯍꯟꯗꯛꯅ ꯑꯍꯥꯟꯕ ꯏꯝꯐꯥꯜꯗ ꯂꯥꯛꯄꯅꯦ ꯍꯥꯏꯔꯤꯗꯨꯅꯦ꯫" "ꯑꯗꯨꯁꯨ ꯆꯨꯝꯃꯤꯅꯦ, ꯀꯃꯥꯏ ꯇꯧꯅꯤ ꯑꯗꯨꯗꯤ?" "ꯄꯣꯁꯃꯣꯔꯇꯦꯝꯗ ꯏꯟꯚꯣꯜꯚ ꯇꯧꯈꯤꯕ ꯗꯣꯛꯇꯔꯁꯤꯡꯒꯤ ꯂꯤꯁꯇꯣ ꯑꯝꯇ ꯌꯦꯡꯈꯤꯁꯦ, ꯃꯈꯣꯏ ꯍꯥꯟꯅ ꯎꯅꯈꯤꯁꯦ꯫" "ꯐꯅꯗꯤ ꯀꯨꯏꯔꯦꯍꯦ, ꯑꯗꯨꯁꯨ ꯑꯃꯨꯛ ꯊꯤꯕ ꯐꯪꯉꯣꯏꯗꯣꯏ ꯖꯥꯠꯂꯥ?" "ꯊꯤꯕ ꯇꯥꯕꯅꯦ꯫" ꯑꯣꯐꯤꯁ ꯌꯧꯔꯛꯄꯒꯅꯦ ꯗꯣꯛꯇꯔꯒꯤ ꯂꯤꯁꯇꯨ ꯌꯦꯡꯉꯤ, ꯅꯣꯠ ꯇꯧꯁꯜꯂꯤ ꯑꯃꯃꯝꯇ ꯑꯣꯏꯅ꯫ ꯇꯁꯦꯡꯅ ꯃꯊꯥ ꯌꯥꯝꯅ ꯁꯥꯔꯤꯕꯅꯤ ꯃꯍꯥꯛ꯫ ꯐꯣꯟꯗꯨ ꯂꯧꯊꯣꯛꯂꯒ ꯅꯝꯕꯔ ꯑꯃꯗ ꯀꯣꯜ ꯇꯧꯏ, ꯋꯥꯔꯤ ꯁꯥꯟꯅꯩ꯫ "ꯍꯜꯂꯣ, ꯑꯗꯤꯇ꯭ꯌ꯫ ꯚꯥꯏ, ꯀꯩ ꯂꯩꯔꯒꯦ? ꯏꯊꯥ ꯊꯥꯖꯗꯅ ꯀꯣꯜ ꯇꯧꯔꯛꯏꯁꯤꯕꯣ? ꯅꯪ ꯍꯣꯁꯄꯤꯇꯥꯜꯗ ꯂꯩꯕ꯭ꯔꯥ?" "ꯉꯁꯤꯁꯦ ꯅꯥꯏꯠ ꯇꯥꯏꯌꯦ, ꯉꯥꯏꯍꯥꯛ ꯂꯩꯔꯒ ꯆꯠꯂꯅꯤ꯫ ꯄꯨꯡ 8 ꯑꯗꯥꯏꯗ ꯑꯩ ꯂꯥꯛꯀꯦ, ꯋꯥꯔꯤ ꯑꯝꯇ ꯁꯥꯟꯅꯁꯦ꯫" "ꯍꯣꯏ, ꯍꯣꯏ, ꯅꯪ ꯌꯧꯔꯛꯄꯒ ꯀꯣꯜ ꯇꯧꯔꯛꯑꯣ, ꯑꯩ ꯊꯣꯛꯂꯛꯀꯦ꯫ ꯊꯝꯃꯒꯦ꯫ Okay, boss." ꯀꯣꯜꯗꯨ ꯊꯝꯕꯒ ꯃꯦꯁꯦꯖ ꯑꯃ ꯂꯥꯛꯄꯗꯨ ꯌꯦꯡꯉꯤ꯫ ꯑꯦꯂꯤꯖꯥꯕꯦꯊꯀꯤ ꯃꯦꯁꯦꯖꯅꯤ꯫ "ꯅꯤꯛ, ꯁ꯭ꯇꯨꯗꯦꯟꯠꯁ ꯂꯤꯁꯇꯨ ꯂꯩꯔꯦ, ꯋꯥꯆꯦꯞꯇ PDF ꯊꯥꯔꯛꯑꯣꯔꯥ?" ꯅꯤꯛ ꯃꯦꯁꯦꯖꯇꯨ ꯍꯜꯂꯨꯗ꯭ꯔꯦ꯫ ꯐꯣꯟꯗꯨ ꯁ꯭ꯀ꯭ꯔꯤꯟ ꯑꯣꯐ ꯇꯧꯁꯤꯜꯂꯒ ꯄꯣꯀꯦꯠꯇ ꯍꯥꯞꯆꯤꯟꯈ꯭ꯔꯦ꯫ ꯃꯨꯔꯨꯝ ꯃꯨꯔꯨꯝ ꯁꯣꯜꯂꯤ꯫ "ꯌꯥꯎꯁꯪ ꯂꯣꯏꯔꯒ ꯑꯕꯦꯔ ꯊꯨꯡꯉꯦ꯫ ꯃꯥꯒꯤ ꯅꯨꯃꯤꯠꯇꯨꯒꯤ ꯊꯕꯛ ꯂꯣꯏꯁꯤꯜꯂꯝꯂꯒ ꯃꯌꯨꯝꯗ ꯍꯜꯂꯛꯏ꯫ ꯃꯥꯡꯒꯣꯟ ꯀꯥꯈꯠꯄꯗ ꯑꯋꯥꯡꯂꯣꯝꯗ ꯅꯞꯂꯒ ꯁꯥꯒꯠꯄ ꯀꯥꯗꯨꯗꯒꯤ ꯃꯃꯥ ꯏꯕꯦꯝꯃ ꯂꯩꯁꯦꯝꯕꯤ ꯊꯣꯛꯂꯛꯄꯗꯨꯗ ꯉꯛꯅ ꯌꯦꯡꯉꯤ꯫ ꯂꯩꯁꯦꯝꯕꯤꯅ, "ꯍꯜꯂꯛꯑꯕ ꯊꯣꯏꯕ? ꯀꯩ ꯁꯦꯝꯃꯛꯎꯒꯦ?" ꯃꯃꯥꯅ ꯍꯪꯂꯤꯗꯨ ꯈꯨꯝꯗꯦ, ꯑꯇꯣꯞꯄ ꯋꯥꯔꯤ ꯇꯧꯔꯛꯏ꯫ "ꯁꯤꯗ ꯀꯩꯗꯧꯔꯤꯅꯣ ꯏꯃꯥ?" "ꯀꯥ ꯁꯦꯡꯗꯣꯛꯂꯨꯔꯤꯅꯦ, ꯂꯣꯏꯔꯦ ꯁꯦꯡꯗꯣꯛꯄ꯫ ꯐꯃꯨꯡꯁꯨ ꯁꯦꯀ꯭ꯌꯨꯔꯤꯇꯤ ꯇꯧꯔꯒ ꯊꯥꯡꯖꯤꯜꯂꯦ꯫ ꯇꯦꯕꯜ ꯆꯧꯀ꯭ꯔꯤꯗꯤ ꯍꯌꯦꯡ ꯄꯨꯁꯜꯂꯒꯦ꯫" "ꯏꯁ, ꯅꯦ ꯍꯦꯛ ꯇꯥꯏꯍꯦ, ꯃꯐꯝ ꯈꯪꯅ ꯂꯣꯏꯁꯤꯟꯕꯁꯦ꯫ ꯀꯅꯥꯒꯤ ꯀꯥ ꯑꯣꯏꯗꯣꯔꯤꯅꯣ?" "ꯅꯨꯄꯤ ꯃꯆꯥ ꯑꯃ ꯂꯩꯗꯣꯔꯤꯕꯅꯦ, ꯍꯪꯆꯤꯠꯇꯒꯤ ꯚꯔꯥ ꯊꯤꯕ ꯂꯥꯛꯄ꯫ ꯂꯥꯏꯔꯤꯛ ꯇꯝꯕꯒꯤꯅꯦ ꯍꯥꯏꯕꯗꯨꯗ ꯅꯨꯡꯁꯤꯗꯅ ꯏꯃꯥꯅ ꯁꯤꯗ ꯂꯩꯍꯜꯂꯁꯦꯅ ꯂꯩꯍꯟꯗꯧꯔꯤꯕ꯫ ꯀꯌꯥꯗꯤ ꯅꯨꯡꯁꯤꯈ꯭ꯔꯦ, ꯃꯃꯥꯁꯨ ꯂꯩꯇ꯭ꯔꯦ ꯍꯥꯏ꯫ ꯅꯨꯡꯉꯥꯏꯇꯕꯅ ꯏꯃꯥꯗꯤ꯫" "ꯅꯨꯄꯤꯗꯣ ꯃꯁꯥꯅ ꯊꯤꯕ ꯂꯥꯛꯆꯩꯔꯣ ꯍꯥꯏꯁꯦ?" "ꯅꯠꯇꯦꯗ, ꯃꯣꯏ ꯄꯥꯕꯨꯡꯒꯤ ꯃꯃꯥꯟꯅꯕ ꯑꯃ ꯂꯥꯛꯑꯝꯃꯤ꯫ ꯅꯨꯄꯤꯗꯨꯒ ꯃꯥꯒꯤ ꯃꯆꯥꯅꯨꯄꯤꯒ ꯇꯤꯟꯅꯔꯝꯃꯦ ꯍꯥꯏ꯫ ꯃꯥꯒꯤ ꯃꯆꯥꯅꯨꯄꯤꯗꯨꯗꯤ ꯂꯩꯈꯤꯗ꯭ꯔꯦꯌꯦ꯫" "ꯏꯃꯥꯒꯤ ꯄꯥꯎ ꯈꯨꯇꯝꯗꯨꯗꯤ ꯎꯔꯒ ꯍꯥꯏꯕꯒ ꯌꯥꯝ ꯃꯥꯜꯂꯦ꯫ ꯎꯗ꯭ꯔꯁꯨ ꯃꯥꯒꯤ ꯋꯥꯔꯤꯗꯨ ꯇꯥꯕꯗ ꯅꯨꯡꯁꯤꯔꯤꯕꯅꯤꯅꯦ꯫ ꯃꯤ ꯄꯪꯊꯝ ꯊꯝꯃꯒ ꯃꯊꯣꯡ ꯃꯔꯝ ꯈꯪꯗꯅ꯫ ꯑꯩꯗꯤ ꯍꯥꯏꯕꯤꯗꯦ ꯍꯥꯏꯁꯤꯅꯤꯀꯣ ꯏꯃꯥ꯫" "ꯄꯪꯊꯝ ꯊꯝꯕ ꯅꯠꯇꯦꯅꯦ, ꯅꯨꯄꯤ ꯃꯆꯥ ꯑꯃꯈꯛ ꯊꯝꯕꯩ ꯋꯥꯅꯤ꯫ ꯑꯇꯣꯝꯕꯤꯁꯨ ꯈꯔ ꯂꯩꯔꯗꯤ ꯕꯣꯔꯗꯤꯡꯗ ꯂꯩꯈ꯭ꯔꯅꯤ꯫ ꯄꯣꯊꯥꯐꯝ ꯈꯪꯉꯣꯏꯗꯧꯔꯤꯅꯦ ꯏꯃꯥꯁꯦ꯫" "ꯑꯩꯗꯤ ꯈꯪꯗꯦ, ꯐꯠꯇ ꯅꯨꯡꯗ ꯊꯣꯛꯂꯛꯑꯗꯤ ꯏꯃꯥ, ꯑꯩꯗꯤ ꯀꯌꯥ ꯅꯨꯡꯉꯥꯏꯔꯣꯏꯀꯣ꯫" "ꯊꯣꯛꯑꯣꯏ, ꯊꯣꯛꯑꯣꯏ, ꯑꯩꯅ ꯇꯧꯕ ꯊꯕꯛꯇꯕꯨ ꯀꯩꯅꯣꯅꯦ?" ꯃꯃꯥꯒꯤ ꯋꯥꯗꯨ ꯃꯈꯥ ꯇꯥꯅ ꯈꯨꯝꯂꯝꯗ꯭ꯔꯦ꯫ ꯅꯤꯛ ꯏꯃꯨꯡꯗ ꯄ꯭ꯔꯞ ꯄ꯭ꯔꯞ ꯆꯪꯈ꯭ꯔꯦ꯫ ꯁꯣꯝꯗ ꯅꯇꯥꯁꯥ ꯅꯨꯃꯤꯗꯥꯡ ꯆꯥꯛ ꯆꯥꯅꯤꯡꯗ꯭ꯔꯦ ꯍꯥꯏꯗꯨꯅ ꯆꯥꯗ꯭ꯔꯦ꯫ ꯃꯁꯥꯗꯨ ꯏꯄꯠ ꯄꯠꯊꯕꯒꯨꯝ, ꯆꯣꯛꯊꯕꯒꯨꯝ ꯇꯧꯏ꯫ ꯃꯌꯥꯝ ꯆꯥꯛ ꯆꯥꯕ ꯀꯨꯝꯈ꯭ꯔꯤꯉꯩ ꯃꯊꯟꯇ ꯀꯥꯗꯨꯗ ꯂꯩꯕꯗ ꯃꯐꯥꯡ ꯃꯐꯥꯡꯅꯔꯕ ꯋꯥꯈꯜ ꯀꯌꯥꯅ ꯂꯥꯡꯒꯣꯏ ꯆꯟꯁꯤꯜꯂꯛꯄꯒꯨꯝ ꯇꯧꯏ꯫ ꯃꯉꯥꯜꯅ ꯂꯤꯕ ꯋꯥꯔꯤ ꯀꯌꯥ ꯑꯃ ꯇꯥꯔꯨꯕꯅ ꯃꯁꯥꯗꯨ ꯑꯀꯤꯕꯁꯨ ꯈꯔ ꯄꯣꯛꯏ꯫ ꯃꯥꯅ ꯃꯐꯝꯁꯤꯗ ꯂꯥꯛꯂꯤꯕꯁꯦ ꯂꯪꯂꯥ ꯁꯦꯝꯕ ꯂꯥꯛꯂꯤꯕꯅꯤ, ꯂꯃꯟ ꯈꯨꯝꯕ ꯂꯥꯛꯂꯤꯕꯅꯤ꯫ ꯑꯗꯨꯕꯨ ꯃꯥꯒꯤ ꯄꯥꯟꯗꯝꯗꯨ ꯐꯪꯂꯔꯣꯏꯗ꯭ꯔꯥ ꯈꯜꯂꯛꯄꯒꯨꯝ ꯅꯤꯡꯍꯟꯅꯕ ꯑꯃ ꯐꯥꯎꯔꯛꯏ ꯃꯁꯥꯗ꯫ ꯃꯁꯥꯗꯨ ꯐꯥꯊꯖꯩ, ꯌꯥꯝꯅ ꯐꯥꯊꯖꯩ꯫ ꯇꯤꯟ ꯌꯣꯠꯊꯔꯒ ꯋꯥꯈꯜ ꯃꯨꯟꯅ ꯈꯟꯕ ꯅꯨꯄꯤꯅꯤ꯫ ꯈꯟꯊꯗꯅ ꯊꯕꯛ ꯇꯧꯗꯕꯅꯤ꯫ ꯑꯗꯨꯕꯨ ꯍꯟꯗꯛ ꯃꯥꯅ ꯇꯧꯔꯤꯕ ꯊꯕꯛ ꯈꯨꯗꯤꯡꯃꯛ ꯋꯥꯈꯜ ꯈꯟꯊꯕꯒꯤ ꯃꯇꯝ ꯏꯐꯪ ꯐꯪꯗꯅ ꯍꯦꯛ ꯇꯧꯔꯨꯕꯒꯨꯝ ꯐꯥꯎꯏ ꯃꯁꯥꯗ꯫ ꯃꯁꯥꯗꯨ ꯇꯅꯤꯛ ꯇꯅꯤꯛ ꯂꯥꯎꯔꯤ, ꯀꯞꯅꯤꯡꯕꯁꯨ ꯐꯥꯎꯏ꯫ ꯄꯨꯝꯅꯃꯛ ꯐꯥꯖꯤꯜꯂꯤ ꯃꯥ, ꯀꯞꯄ ꯌꯥꯗꯦ꯫ ꯃꯃꯥꯅ ꯍꯥꯏꯔꯝꯕ ꯋꯥꯍꯩ ꯈꯔ ꯉꯁꯤꯁꯨ ꯅꯤꯡꯁꯤꯡꯂꯤ꯫ ꯅꯪꯒꯤ ꯑꯋꯥꯕ ꯃꯇꯝ, ꯌꯥꯝꯅ ꯋꯥꯔꯕ ꯃꯇꯝ, ꯄꯨꯟꯁꯤꯒꯤ ꯄꯥꯟꯗꯝ ꯀꯔꯤꯅꯣ ꯈꯪꯂꯛꯇꯕ ꯃꯇꯝꯗ ꯃꯃꯥꯕꯨ ꯅꯤꯡꯁꯤꯡꯉꯨ, ꯕꯕꯥꯕꯨ ꯅꯤꯡꯁꯤꯡꯉꯨ꯫ ꯅꯪꯒꯤꯗꯃꯛ ꯂꯦꯞꯄꯤꯕ, ꯂꯦꯞꯄꯤꯒꯗꯕ ꯃꯤ ꯈꯨꯗꯤꯡꯃꯛ ꯅꯤꯡꯁꯤꯡꯉꯨ꯫ ꯊꯧꯅꯥ ꯂꯥꯛꯀꯅꯤ, ꯁꯣꯏꯗꯅ ꯂꯥꯛꯀꯅꯤ꯫" ꯅꯇꯥꯁꯥ ꯃꯃꯤꯠꯇꯨ ꯆꯦꯠꯆꯦꯠ ꯎꯏꯁꯜꯂꯤ, ꯃꯊꯟꯇ ꯃꯨꯔꯨꯝ ꯃꯨꯔꯨꯝ ꯁꯣꯜꯂꯤ꯫ "ꯃꯃꯥ, ꯀꯨꯏꯅ ꯅꯥꯎꯀꯟꯕꯤꯔꯝꯗ꯭ꯔꯕꯤ ꯅꯆꯥ ꯑꯩꯕꯨ ꯊꯧꯅꯥ ꯂꯩꯕꯤ ꯑꯣꯏꯍꯟꯕꯤꯌꯨꯀꯣ꯫ ꯂꯩꯔꯩꯄꯥꯛꯇꯒꯤ ꯃꯃꯥꯅ ꯑꯩꯕꯨ ꯃꯤꯀꯨꯞ ꯈꯨꯗꯤꯡꯒꯤ ꯁꯦꯟꯅꯕꯤꯌꯨꯀꯣ꯫ ꯑꯩ ꯕꯕꯥꯗꯁꯨ ꯃꯤꯅꯝꯂꯦ, ꯑꯗꯨꯕꯨ ꯃꯃꯥ, ꯃꯃꯥꯗꯗꯤ ꯑꯩ ꯃꯤꯅꯝꯕ ꯉꯝꯂꯣꯏꯌꯦ꯫ ꯑꯩ ꯃꯃꯥꯆꯥꯒꯤ ꯂꯃꯟ ꯈꯨꯝꯅꯤꯡꯉꯦ, ꯉꯝꯕꯁꯨ ꯑꯣꯏꯖꯒꯦ꯫ ꯊꯧꯅꯥ ꯂꯩꯕꯤ ꯑꯣꯏꯖꯒꯦꯀꯣ ꯃꯃꯥ꯫" ꯃꯄꯤꯗꯨ ꯇꯥꯔꯛꯇꯅꯕ ꯃꯃꯥꯏꯗꯨ ꯅꯣꯡꯈꯠꯂꯒ ꯈꯥꯡꯉꯤ꯫ ꯋꯥꯁꯛ ꯆꯦꯠꯄꯤ ꯑꯣꯏꯒꯦ ꯈꯟꯈ꯭ꯔꯦ, ꯈꯣꯡꯐꯝ ꯍꯣꯡꯗꯣꯛꯂꯣꯏ ꯅꯤꯡꯈ꯭ꯔꯦ꯫ ꯃꯁꯥꯅ ꯆꯨꯖꯕ ꯂꯥꯟꯒꯤ ꯃꯩ ꯍꯦꯟꯅ ꯆꯥꯛꯍꯟꯒꯦ ꯈꯟꯈ꯭ꯔꯦ꯫ ꯃꯥꯕꯨ ꯈꯥꯝꯕ ꯑꯣꯏꯊꯣꯛꯂꯣꯏ, ꯅꯣꯡꯁꯥꯕꯨ ꯉꯝꯕ ꯒꯨꯂꯥꯞꯅꯤ ꯇꯤꯡꯈꯪ ꯌꯥꯎꯔꯤ ꯃꯍꯥꯛꯀꯤ꯫ ꯀꯤꯗꯦ ꯒꯨꯂꯥꯞꯅ ꯀꯅꯥꯕꯨꯁꯨ꯫ ꯄꯨꯡ 8 ꯈꯤꯇꯪ ꯍꯦꯜꯂꯛꯄꯗ ꯍꯣꯁꯄꯤꯇꯥꯜꯒꯤ ꯈ꯭ꯋꯥꯏ ꯃꯊꯛ ꯊꯪꯕ ꯐ꯭ꯂꯣꯔꯗꯨꯗ ꯇꯔꯛ ꯇꯔꯛ ꯂꯦꯞꯂꯤꯕ ꯅꯨꯄꯥ ꯑꯅꯤ, ꯃꯈꯣꯏꯒꯤ ꯋꯥꯔꯤ ꯃꯈꯣꯏ ꯑꯅꯤ ꯅꯠꯇꯕ ꯑꯇꯣꯞꯄ ꯃꯤꯑꯣꯏꯅ ꯇꯥꯗ꯭ꯔꯕꯁꯨ, ꯑꯅꯛꯄꯗ ꯆꯣꯏꯊꯣꯛꯇꯨꯅ ꯄꯥꯏꯔꯤꯕ ꯊꯋꯥꯏ ꯃꯆꯥ ꯈꯔꯅꯗꯤ ꯇꯥꯔꯝꯒꯅꯤ꯫ ꯑꯗꯤꯇ꯭ꯌꯅ, "ꯗꯣꯛꯇꯔ ꯔꯃꯦꯁꯅ ꯁꯨꯄꯔꯤꯟꯇꯦꯟꯗꯦꯟ ꯑꯣꯏꯕꯅꯤ ꯃꯇꯝꯗꯨꯗ꯫ ꯃꯥꯁꯨ ꯌꯥꯎꯔꯗꯤ ꯃꯥꯅ ꯃꯦꯟ ꯑꯣꯏꯅ ꯈꯪꯉꯝꯒꯅꯤ꯫" ꯅꯤꯛꯅ, "ꯃꯥꯒꯤ ꯃꯌꯨꯝ ꯀꯥꯏꯗꯅꯣ?" ꯑꯗꯤꯇ꯭ꯌꯅ, "ꯂꯂꯝꯕꯨꯡꯗꯩꯅꯦ꯫" ꯅꯤꯛꯅ, "ꯀꯌꯥꯝ ꯑꯍꯜꯅꯣ?" ꯑꯗꯤꯇ꯭ꯌꯅ, "ꯈꯔ ꯑꯍꯜꯅꯤ꯫ ꯅꯣꯏ ꯄꯥꯕꯨꯡꯗꯒꯤ ꯈꯤꯇꯪꯗꯤ ꯅꯍꯥ ꯑꯣꯏꯅꯤ꯫ ꯊꯕꯛꯇꯒꯤ ꯄꯣꯊꯥꯔꯕꯅꯦ꯫ ꯃꯌꯨꯝꯗ ꯆꯠꯄꯗ ꯑꯗꯨꯝ ꯎꯅꯕ ꯐꯪꯒꯗ꯭ꯔꯥ?" "ꯂꯩꯔꯝꯕꯁꯨ ꯌꯥꯏ꯫ ꯃꯤ ꯂꯥꯌꯦꯡꯕ ꯇꯧꯗ꯭ꯔꯕꯅꯦ꯫ ꯆꯠꯂꯒ ꯌꯦꯡꯉꯨꯅꯦ꯫" "ꯍꯣꯏ, ꯑꯩ ꯆꯠꯂꯒꯦ, ꯊꯤꯔꯨꯔꯒꯦ꯫ ꯅꯪꯅ ꯇꯧꯗꯣꯏꯁꯦ ꯂꯨꯗꯤ ꯂꯨꯗꯧꯔꯤ ꯍꯦ ꯚꯥꯏ꯫" "ꯈꯔ ꯂꯨꯗꯧꯔꯦ꯫ ꯄꯣꯁꯠꯃꯣꯔꯇꯦꯝ ꯔꯤꯄꯣꯔꯠꯇ ꯁꯨꯁꯥꯏꯠ ꯍꯥꯏꯅ ꯄꯤꯈ꯭ꯔꯕꯅꯤꯅ ꯍꯦꯟꯅ ꯐꯔꯛ ꯇꯥꯗꯣꯔꯦ꯫ ꯃꯔꯗꯔꯅꯦ ꯍꯥꯏꯅ ꯃꯤ ꯑꯌꯥꯝꯕꯅꯗꯤ ꯈꯟꯅꯔꯦ꯫ ꯃꯔꯗꯔꯅꯦ, ꯑꯉꯥꯡ ꯑꯃꯅ ꯌꯦꯡꯂꯁꯨ ꯈꯪꯉꯦ꯫ ꯄꯣꯁꯠꯃꯣꯔꯇꯦꯝꯒꯤ ꯔꯤꯖꯜꯠ ꯑꯁꯦꯡꯕꯗꯣ ꯂꯣꯠꯈꯤꯕꯒꯤ ꯎꯄꯥꯏ ꯂꯩꯇꯕꯅꯦ꯫ ꯗꯣꯛꯇꯔ ꯔꯃꯦꯁꯀ ꯐꯖꯅ ꯋꯥꯔꯤ ꯁꯥꯔꯒ ꯌꯦꯡꯉꯣ꯫" "ꯑꯩ ꯆꯠꯂꯒꯦ ꯑꯗꯨꯗꯤ꯫ ꯑꯩ ꯊꯤꯟꯗꯣꯛꯀꯦ꯫" ꯅꯤꯛꯅ, "ꯌꯥꯔꯦ, ꯑꯁꯨꯝ ꯂꯩꯍꯧꯔꯣ, ꯏꯊꯟꯗ ꯊꯣꯛꯈ꯭ꯔꯒꯦ꯫ ꯒꯥꯔꯤ ꯐꯖꯅ ꯊꯧꯀꯣ꯫" ꯅꯤꯛ ꯅꯣꯛꯂꯒ, "ꯈꯦꯝ ꯊꯛꯇꯤꯌꯦ꯫" ꯑꯗꯤꯇ꯭ꯌ ꯅꯣꯛꯂꯒ ꯂꯩꯍꯧꯔꯦ꯫ ꯁꯇꯔꯗꯦ ꯅꯨꯃꯤꯠꯀꯤ ꯑꯌꯨꯛꯇꯨ ꯀꯤꯁꯣꯔ ꯃꯆꯥꯅꯨꯄꯤꯕꯨ ꯀꯝꯄ꯭ꯌꯨꯇꯔ ꯁꯦꯟꯇꯔꯗꯒꯤ ꯂꯧꯔꯒ ꯍꯣꯁꯇꯦꯜꯗ ꯄꯨꯟꯅ ꯂꯥꯛꯃꯤꯟꯅꯔꯦ꯫ ꯅꯇꯥꯁꯥ ꯃꯊꯛꯇ ꯀꯥꯈꯠꯈꯤꯕꯒ ꯀꯤꯁꯣꯔꯗꯨ ꯍꯣꯁꯇꯦꯜꯒꯤ ꯃꯄꯨꯗꯨꯒ ꯋꯥꯔꯤ ꯋꯥꯇꯥꯏ ꯇꯧꯏ꯫ ꯍꯣꯁꯇꯦꯜꯗꯒꯤ ꯂꯧꯊꯣꯛꯅꯕ ꯍꯥꯏꯅꯔꯦ꯫ ꯃꯥꯒꯤ ꯃꯅꯥꯛꯇ ꯂꯩꯍꯜꯂꯒꯦ ꯍꯥꯏꯔꯗꯨꯅ ꯄꯩꯁꯥ ꯅꯨꯡꯁꯥ ꯍꯥꯡꯗꯣꯛꯅꯒꯗꯕ ꯄꯨꯝꯕ ꯂꯣꯏꯁꯤꯟꯅꯔꯒ ꯃꯆꯥꯅꯨꯄꯤ ꯀꯨꯝꯂꯛꯄ ꯉꯥꯏꯔꯦ꯫ ꯀꯥ ꯃꯅꯨꯡꯗ ꯆꯤꯇ꯭ꯔꯥꯗꯨ ꯀꯞꯄꯤ꯫ ꯅꯇꯥꯁꯥ ꯆꯠꯈ꯭ꯔꯅꯤ ꯍꯥꯏꯕꯗꯨꯗ ꯌꯥꯝꯅ ꯅꯨꯡꯉꯥꯏꯇ꯭ꯔꯦ꯫ ꯊꯥ ꯑꯃ ꯐꯥꯅ ꯂꯩꯃꯤꯟꯅꯈꯤꯕ ꯅꯠꯇꯦ, ꯑꯗꯨꯕꯨ ꯌꯥꯝ ꯆꯝꯅ ꯅꯨꯡꯁꯤꯅ ꯂꯣꯏꯅꯈꯤꯕ ꯑꯣꯏꯕꯅ ꯃꯊ꯭ꯋꯥꯏ ꯅꯨꯡꯉꯥꯏꯖꯗꯦ꯫ ꯅꯇꯥꯁꯥ ꯅꯨꯡꯉꯥꯏꯕꯗꯤ ꯅꯠꯇꯦ, ꯃꯥꯁꯨ ꯀꯞꯅꯤꯡꯂꯤꯕꯅꯤ, ꯊꯃꯣꯏ ꯄꯥꯜꯂꯤꯕꯅꯤ꯫ ꯑꯗꯨꯕꯨ ꯃꯥꯗꯤ ꯃꯌꯥꯝꯒ ꯃꯥꯟꯅꯗꯅ ꯂꯥꯛꯂꯕꯅꯤ ꯄꯤꯛꯂꯤꯉꯩꯗꯒꯤ꯫ ꯃꯊꯟꯇ ꯊꯥꯗꯣꯔꯛꯄ ꯑꯉꯥꯡ ꯑꯣꯏꯕꯅ ꯈꯥꯡꯕ ꯌꯥꯝꯅ ꯉꯝꯂꯦ, ꯀꯞꯇꯕ ꯉꯝꯂꯦ꯫ ꯃꯥ ꯀꯞꯇꯦ꯫ ꯆꯤꯇ꯭ꯔꯥꯕꯨ ꯑꯃꯨꯛꯇꯪ ꯅꯨꯡꯁꯤꯅ ꯀꯣꯜꯂꯝꯃꯤ, ꯑꯗꯨꯒ ꯍꯥꯏꯔꯝꯃꯤ, "ꯐꯣꯟꯗ ꯄꯥꯎ ꯐꯥꯎꯅꯔꯁꯨ ꯌꯥꯔꯁꯤꯗꯤ꯫ ꯀꯞꯀꯅꯨ ꯆꯤꯇ꯭ꯔꯥ, ꯃꯔꯛ ꯃꯔꯛꯇ ꯊꯦꯡꯅꯁꯦ꯫ ꯐꯖꯅ ꯂꯩꯌꯨꯀꯣ ꯑꯗ꯫ ꯅꯪꯁꯨ ꯐꯖꯅ ꯂꯩꯍꯧꯔꯣ꯫ ꯑꯩ ꯆꯠꯂꯨꯈꯤꯒꯦꯀꯣ꯫" ꯆꯤꯇ꯭ꯔꯥꯒꯤ ꯄꯤꯗꯨ ꯑꯃꯨꯛꯇꯪ ꯇꯩꯊꯣꯛꯄꯤꯔꯝꯃꯤ꯫ ꯑꯗꯨꯒ ꯅꯇꯥꯁꯥ ꯃꯥꯒꯤ ꯇ꯭ꯔꯣꯂꯤꯗꯨ ꯃꯈꯨꯠ ꯅꯥꯝꯃꯅ ꯆꯤꯡꯏ, ꯅꯥꯝꯃꯗꯅ ꯏꯌꯔ ꯕꯦꯒꯇꯨ ꯄꯥꯏ꯫ ꯁꯥꯏꯠ ꯕꯦꯒ ꯑꯃꯁꯨ ꯌꯥꯜꯂꯤ꯫ ꯀꯨꯝꯊꯔꯛꯂꯦ꯫ ꯍꯣꯁꯇꯦꯜ ꯑꯟꯇꯤꯗꯨꯗ ꯈꯣꯏꯔꯝꯃꯤ꯫ ꯀꯣꯛꯇꯨꯗ ꯅꯨꯡꯁꯤꯅ ꯀꯣꯏꯂꯝꯃꯤ꯫ "ꯆꯠꯂꯨꯈꯤꯒꯦ, ꯃꯔꯛ ꯃꯔꯛꯇ ꯀꯣꯏꯊꯣꯔꯛꯀꯦ꯫" ꯍꯥꯏꯕꯁꯤ ꯅꯠꯇꯕ ꯑꯇꯣꯞꯄ ꯍꯥꯏꯅꯤꯡꯉꯥꯏ ꯂꯩꯇ꯭ꯔꯦ꯫ ꯍꯥꯏꯐꯝ ꯊꯣꯛꯄꯗꯣ ꯍꯥꯏꯔꯝꯃꯦ꯫ ꯊꯣꯛꯂꯛꯂꯦ ꯃꯄꯥ ꯃꯆꯥꯗꯨ꯫ ꯍꯣꯁꯇꯦꯜꯒꯤ ꯒꯦꯠꯇ ꯁꯤꯝꯔꯟꯅ ꯉꯥꯏꯗꯨꯅ ꯂꯩꯔꯝꯃꯤ꯫ ꯃꯈꯣꯏ ꯑꯍꯨꯝꯗꯨ ꯁꯨꯝ ꯊꯧꯔꯛꯂꯦ ꯀꯥꯟꯆꯤꯄꯨꯔꯔꯣꯝꯗ꯫ ꯀꯦꯁꯣꯔꯅ, "ꯀꯥꯟꯆꯤꯄꯨꯔ ꯀꯗꯥꯏꯗ ꯍꯥꯏꯕꯅꯣꯅꯦ, ꯏꯆꯥꯇꯣꯝꯕꯤ?" ꯅꯇꯥꯁꯥꯗꯨ ꯁꯤꯝꯔꯟꯗ ꯌꯦꯡꯂꯛꯏ꯫ ꯃꯤꯠꯌꯦꯡꯗꯨ ꯈꯪꯂꯗꯨꯅ ꯁꯤꯝꯔꯟꯅ ꯍꯩꯁꯤꯡꯅ ꯈꯨꯝꯂꯛꯏ꯫ ꯁꯤꯝꯔꯟꯅ, "MUꯒ ꯀꯩꯁꯨ ꯂꯥꯞꯅꯗ꯭ꯔꯦ ꯕꯕꯥ꯫" ꯀꯦꯁꯣꯔꯅ, "ꯅꯣꯏ ꯅꯦꯅꯦ ꯍꯣꯏꯗꯅꯦ ꯍꯥꯏꯕ ꯅꯠꯇ꯭ꯔꯣ ꯂꯩꯗꯣꯏꯁꯦ?" ꯁꯤꯝꯔꯟꯅ, "ꯑꯧ ꯃꯥꯅꯦ ꯕꯕꯥ꯫" ꯍꯥꯏꯋꯦ ꯃꯄꯥꯟꯗ ꯕꯦꯒ ꯑꯃ ꯌꯥꯟꯗꯨꯅ ꯃꯉꯥꯜ ꯂꯦꯞꯂꯒ ꯂꯩꯕꯗꯨ ꯎꯔꯦ꯫ ꯁꯤꯝꯔꯟꯅ, "ꯕꯕꯥ, ꯑꯁꯤꯗ ꯅꯨꯄꯥ ꯑꯃ ꯂꯦꯞꯄꯤꯁꯦ, ꯑꯁ꯭ꯋꯥꯏꯗ ꯈꯥꯝꯕꯤꯌꯣ꯫" ꯀꯦꯁꯣꯔ ꯒꯥꯔꯤꯗꯨ ꯇꯞꯅ ꯊꯩꯖꯤꯜꯂꯒ ꯈꯥꯝꯃꯤ꯫ ꯑꯍꯨꯝꯗꯨ ꯀꯨꯝꯊꯔꯛꯂꯤ꯫ ꯃꯉꯥꯜꯅ, "ꯃꯥꯅ ꯅꯇꯥꯁꯥꯒꯤ ꯕꯕꯥꯔꯥ?" ꯁꯤꯝꯔꯟꯅ, "ꯃꯥꯅꯦ꯫" ꯀꯦꯁꯣꯔꯅ, "ꯀꯥꯏꯗꯅꯣꯅꯦ ꯂꯩꯗꯣꯔꯤꯁꯤꯅ?" ꯃꯉꯥꯜꯅ, "ꯁꯤꯒꯤ ꯂꯩꯔꯛꯁꯤꯗ ꯆꯪꯂꯒ ꯂꯩꯔꯦ ꯀꯀꯥ꯫ ꯑꯩꯈꯣꯏ ꯏꯃꯥꯗꯣ ꯕꯖꯥꯔ ꯆꯠꯈꯤꯕꯅꯦ꯫ ꯑꯩꯁꯨ ꯀꯣꯆꯤꯡ ꯆꯠꯂꯨꯕ꯫ ꯌꯨꯝ ꯆꯪꯉꯨꯔꯕꯅꯦ꯫ ꯊꯣꯡ ꯂꯣꯜꯂꯝꯕꯒꯤ ꯏꯃꯥ ꯉꯥꯏꯔꯤꯅꯦ꯫ ꯌꯧꯕꯨꯗꯤ ꯌꯧꯔꯛꯂꯅꯤ꯫" ꯀꯦꯁꯣꯔꯅ, "ꯑꯣ, ꯑꯣ, ꯑꯣ, ꯉꯥꯏꯍꯥꯛ ꯉꯥꯏꯔꯁꯦ꯫ ꯏꯆꯥꯇꯣꯝꯕꯤ, ꯅꯪꯒꯤ ꯕꯦꯒꯁꯤꯡꯗꯣ ꯉꯥꯏꯍꯥꯛ ꯊꯝꯃꯣ ꯃꯈꯥꯗ꯫" ꯅꯇꯥꯁꯥꯅ, "ꯍꯣꯏ ꯕꯕꯥ꯫" ꯉꯥꯏꯔꯛꯂꯤꯕꯗꯨ ꯐꯅꯗꯤ ꯀꯨꯏꯔꯦ, ꯄꯨꯡꯈꯥꯏ ꯐꯥꯔꯛꯀꯗꯧꯔꯦ꯫ ꯀꯦꯁꯣꯔꯗꯨ ꯂꯝꯕꯤꯗ ꯁꯨꯝ ꯌꯦꯡꯉꯤ꯫ ꯃꯄꯥꯒꯤ ꯃꯑꯣꯡꯗꯨꯗ ꯅꯇꯥꯁꯥ ꯀꯞꯅꯤꯡꯂꯛꯏ꯫ ꯅꯥꯀꯟꯗ ꯑꯣꯟꯊꯣꯛꯂꯒ ꯀꯞꯅꯤꯡꯕ ꯈꯥꯡꯉꯤ꯫ ꯅꯨꯡ ꯐꯨꯠꯄꯕꯨ ꯃꯨꯟꯕ ꯍꯧꯅꯕ꯭ꯔꯥ? ꯀꯦꯁꯣꯔꯅ, "ꯏꯕꯨꯡꯉꯣ, ꯅꯈꯣꯏ ꯏꯃꯥꯗꯨ ꯂꯥꯛꯇ꯭ꯔꯦꯅꯦ?" ꯃꯉꯥꯜꯅ, "ꯒꯥꯔꯤ ꯐꯔꯛ ꯇꯥꯔꯕ ꯖꯥꯠꯂꯥ ꯈꯪꯗꯦ ꯇꯧꯔꯤꯁꯦ ꯀꯀꯥ꯫" ꯇꯟꯖꯥꯗꯨꯗ ꯀꯦꯁꯣꯔꯒꯤ ꯐꯣꯟꯗꯨ ꯈꯤꯡꯂꯛꯏ꯫ ꯀꯦꯁꯣꯔ ꯈꯔ ꯆꯠꯊꯣꯛꯂꯒ ꯋꯥꯔꯤ ꯁꯥꯟꯅꯩ꯫ ꯅꯇꯥꯁꯥ ꯃꯄꯥꯗ ꯌꯦꯡꯕ ꯉꯝꯗ꯭ꯔꯦ꯫ ꯃꯔꯥꯜ ꯂꯩꯔꯕ ꯃꯤ ꯑꯃꯒꯨꯝ ꯃꯉꯛ ꯍꯥꯏꯒꯠꯄ ꯐꯥꯎ ꯉꯝꯗ꯭ꯔꯦ꯫ ꯐꯣꯟ ꯋꯥꯔꯤ ꯁꯥꯟꯅꯕꯗꯨ ꯂꯣꯏꯔꯒ ꯀꯦꯁꯣꯔ ꯈꯔ ꯆꯪꯁꯤꯜꯂꯒ ꯍꯥꯏꯔꯛꯏ, "ꯑꯕꯦꯝꯆꯥ, ꯕꯕꯥꯁꯤ ꯁꯣꯝꯗ ꯊꯕꯛꯀꯤ ꯀꯧꯔꯦ꯫ ꯏꯕꯨꯡꯉꯣ, ꯅꯣꯏ ꯏꯃꯥꯗꯨꯕꯨ ꯐꯣꯟ ꯄꯥꯏꯈꯤꯗꯕ꯭ꯔꯥ?" ꯃꯉꯥꯜꯅ, "ꯀꯀꯥ, ꯀꯀꯥ ꯐꯔꯛ ꯇꯥꯔꯗꯤ ꯍꯟꯈ꯭ꯔꯁꯨ ꯌꯥꯅꯤꯌꯦ꯫ ꯁꯤꯝꯔꯟꯁꯨ ꯌꯥꯎꯔꯤ, ꯀꯩꯁꯨ ꯈꯟꯕꯤꯒꯅꯨ꯫" ꯁꯤꯝꯔꯟꯅ, "ꯕꯕꯥ, ꯀꯩꯁꯨ ꯈꯟꯒꯅꯨ꯫ ꯌꯨꯝ ꯆꯪꯕꯒ ꯅꯇꯥꯁꯥꯗ ꯐꯣꯟ ꯇꯧꯍꯜꯂꯛꯀꯦ꯫" ꯅꯣꯟꯊꯗꯨꯅ ꯂꯩꯔꯤꯕ ꯃꯆꯥꯅꯨꯄꯤꯗ ꯌꯦꯡꯂꯛꯏ ꯀꯦꯁꯣꯔ꯫ ꯃꯀꯣꯛꯇ ꯍꯥꯏꯐꯦꯠ ꯅꯟꯕꯤꯔꯗꯨꯅ ꯍꯥꯏꯔꯛꯏ, "ꯕꯕꯥ ꯍꯟꯈ꯭ꯔꯒꯦꯀꯣ, ꯊꯕꯛ ꯂꯩꯔꯦ ꯁꯣꯝꯗ꯫ ꯌꯧꯕꯒ ꯍꯥꯏꯔꯛꯎꯀꯣ, ꯆꯥꯇꯣꯝꯕꯤ꯫" ꯅꯇꯥꯁꯥ ꯅꯣꯡꯈꯠꯂꯛꯇꯦ, ꯃꯉꯛꯇꯤ ꯅꯣꯝꯂꯛꯏ꯫ ꯀꯦꯁꯣꯔ ꯃꯆꯥꯗ ꯍꯜꯂꯒ ꯑꯅꯤꯔꯛ ꯑꯍꯨꯝꯂꯛ ꯌꯦꯡꯂꯝꯃꯤ, ꯑꯗꯨꯒ ꯒꯥꯔꯤꯗꯨ ꯊꯧꯗꯨꯅ ꯆꯠꯈ꯭ꯔꯦ꯫ ꯀꯦꯁꯣꯔ ꯆꯠꯈꯤꯕꯒ ꯃꯉꯥꯜꯒ ꯁꯤꯝꯔꯟꯒ ꯁꯣꯔ ꯁꯥꯡꯅ ꯍꯣꯟꯗꯣꯛꯏ꯫ ꯑꯅꯤꯃꯛ ꯅꯇꯥꯁꯥꯗ ꯃꯤꯠꯌꯦꯡ ꯊꯝꯂꯛꯏ꯫ ꯉꯁꯥꯏ ꯃꯈꯩ ꯅꯣꯟꯊꯗꯨꯅ ꯂꯩꯔꯝꯕꯗꯨ ꯅꯣꯡꯈꯠꯂꯛꯏ꯫ ꯀꯔꯝꯕ ꯃꯌꯥꯅꯣ ꯑꯗꯨꯛ ꯊꯋꯥꯏ ꯅꯨꯡꯉꯥꯏꯇ꯭ꯔꯒ ꯃꯃꯣꯟ ꯅꯣꯛꯄꯗꯤ? ꯃꯔꯧ ꯂꯩꯅ ꯃꯃꯣꯟ ꯅꯣꯛꯂꯛꯏ ꯅꯇꯥꯁꯥ꯫ ꯏꯀꯨꯏ ꯀꯨꯏꯗꯅ ꯀꯥꯔ ꯑꯃ ꯁꯠ ꯊꯧꯖꯤꯜꯂꯛꯇꯨꯅ ꯃꯈꯣꯏ ꯑꯍꯨꯝꯒꯤ ꯃꯅꯥꯛꯇ ꯈꯥꯝꯂꯔꯦ꯫ ꯁꯟꯖꯣꯏ ꯀꯨꯝꯊꯔꯛꯇꯨꯅ ꯑꯍꯨꯝꯗꯨꯒꯤ ꯃꯅꯥꯛꯇ ꯆꯪꯁꯤꯜꯂꯛꯏ꯫ ꯃꯉꯥꯜꯅ, "ꯅꯇꯥꯁꯥ, ꯑꯪꯀꯜꯁꯤꯅꯦ ꯑꯩꯅ ꯍꯥꯏꯕꯗꯣ꯫" ꯅꯇꯥꯁꯥ ꯁꯟꯖꯣꯏꯗ ꯌꯦꯡꯂꯛꯏ, ꯑꯗꯨꯒ ꯃꯀꯣꯛꯇꯣ ꯍꯥꯏꯐꯦꯠ ꯅꯣꯟꯊꯩ꯫ ꯁꯟꯖꯣꯏꯅ, "ꯑꯗꯨꯗꯤ ꯆꯠꯂꯁꯤꯔ ꯕꯦꯝꯃ?" ꯅꯇꯥꯁꯥꯅ, "ꯍꯣꯏ ꯀꯀꯥ꯫" ꯅꯇꯥꯁꯥꯒꯤ ꯄꯣꯠꯆꯩꯁꯤꯡꯗꯨ ꯀꯥꯔꯗꯨꯗ ꯍꯥꯞꯀꯠꯂꯦ꯫ ꯁꯟꯖꯣꯏꯒ ꯄꯨꯟꯅ ꯇꯣꯡꯂꯗꯨꯅ ꯀꯥꯔꯗꯨ ꯍꯥꯏꯋꯦ ꯋꯥꯡꯃ ꯂꯥꯟꯊꯣꯛꯈ꯭ꯔꯦ꯫ ꯃꯉꯥꯜꯒ ꯁꯤꯝꯔꯟꯒ ꯌꯦꯡꯗꯨꯅ ꯂꯩꯍꯧꯔꯦ꯫ ꯅꯤꯡꯊꯦꯝꯒꯤ ꯌꯨꯝ ꯌꯧꯕꯗ ꯄꯨꯡ 9 ꯇꯥꯒꯗꯧꯔꯦ꯫ ꯅꯇꯥꯁꯥꯒꯤ ꯄꯣꯠꯆꯩꯁꯤꯡꯗꯨ ꯁꯟꯖꯣꯏꯒ ꯑꯃꯃꯝ ꯄꯥꯏꯃꯤꯟꯅꯗꯨꯅ ꯆꯪꯂꯛꯂꯦ꯫ ꯃꯥꯡꯖꯧꯅꯅ ꯅꯤꯡꯊꯦꯝꯒ ꯂꯩꯁꯦꯝꯕꯤꯒ ꯉꯥꯏꯗꯨꯅ ꯂꯩꯔꯝꯃꯤ꯫ ꯅꯤꯡꯊꯦꯝꯅ, "ꯂꯥꯛꯑꯦꯗꯅ꯫" ꯁꯟꯖꯣꯏꯅ, "ꯑꯧ, ꯄꯣꯠ ꯍꯥꯞꯇꯣꯛ ꯍꯥꯞꯆꯤꯟꯗ ꯈꯔ ꯊꯦꯡꯗꯣꯛꯈ꯭ꯔꯦ ꯇꯧꯔꯤꯁꯦ꯫" ꯂꯩꯁꯦꯝꯕꯤꯅ, "ꯏꯁ, ꯉꯜꯂꯤꯗ, ꯉꯜꯂꯤꯗ꯫" ꯁꯟꯖꯣꯏꯅ, "ꯕꯦꯝꯃ, ꯄꯥꯕꯨꯡꯒ ꯏꯃꯥꯁꯤꯒꯅꯤ, ꯃꯤꯡꯒꯧ ꯀꯥꯏꯕ ꯌꯥꯗꯦꯀꯣ꯫" ꯅꯥꯇꯥꯁꯥꯅ, "ꯀꯀꯥ꯫" ꯂꯩꯁꯦꯝꯕꯤꯅ, "ꯕꯦꯝꯃ, ꯂꯥꯛꯑꯣ, ꯂꯥꯛꯑꯣ, ꯆꯪꯉꯁꯤ꯫" ꯅꯥꯇꯥꯁꯥꯅ, "ꯍꯣꯏ, ꯏꯃꯥꯁꯦ꯫" ꯄꯨꯂꯞ ꯆꯪꯃꯤꯟꯅꯔꯛꯂꯦ꯫ ꯅꯧꯅ ꯁꯦꯡꯗꯣꯛꯄ ꯔꯨꯝꯗꯨꯗ ꯌꯥꯝ ꯅꯥꯟꯅ ꯁꯦꯝꯂꯝꯃꯤ꯫ ꯑꯄꯥꯛꯄ ꯐꯃꯨꯡ, ꯅꯥꯀꯟꯗ ꯗ꯭ꯔꯦꯁꯤꯡ ꯇꯦꯕꯜ ꯑꯃ, ꯂꯥꯏꯔꯤꯛ ꯄꯥꯅꯕ ꯇꯦꯕꯜ ꯆꯧꯀ꯭ꯔꯤ, ꯐꯤꯔꯣꯜ ꯍꯥꯞꯅꯕ ꯃꯤꯔꯦꯞꯇꯒꯤ ꯃꯐꯦꯜꯅ ꯉꯝꯂꯞ ꯂꯩꯕ ꯎꯄꯨ ꯑꯃ, ꯋꯥꯇꯔ ꯐꯤꯜꯇꯔ, ꯃꯌꯥꯝꯗꯨ ꯑꯃꯃꯝꯇ ꯑꯣꯏꯅ ꯁꯨꯝ ꯌꯦꯡꯉꯤ꯫ ꯂꯩꯁꯦꯝꯕꯤꯅ, "ꯃꯣꯝꯄꯥꯛ ꯐꯤꯗꯛꯁꯦ ꯏꯃꯥꯅ ꯊꯥꯔꯤꯁꯦ ꯁꯨꯝ ꯊꯥꯔꯣꯀꯣ꯫ ꯅꯪꯒꯤ ꯌꯧꯔꯛꯄꯗꯣ ꯇꯉꯥꯏ ꯐꯗꯕꯗ ꯁꯤꯖꯤꯟꯅꯅꯕ ꯊꯝꯖꯜꯂꯨ꯫" ꯅꯥꯇꯥꯁꯥ ꯅꯣꯛꯐꯦꯠ ꯇꯧꯅ ꯃꯉꯛ ꯅꯣꯝꯃꯤ꯫ ꯅꯤꯡꯊꯦꯝꯅ, "ꯇꯤꯚꯤ ꯑꯃ ꯊꯥꯡꯖꯤꯟꯅꯕ ꯍꯥꯏꯕꯅꯦ꯫ ꯋꯥꯌꯔ ꯁꯦꯝꯕ ꯈꯣꯠꯄꯗꯣ ꯇꯧꯗ꯭ꯔꯤ꯫ ꯈꯔ ꯂꯩꯔꯒ ꯁꯦꯝꯃꯒꯦ꯫" ꯅꯥꯇꯥꯁꯥꯅ, "ꯇꯤꯚꯤ ꯊꯝꯗ꯭ꯔꯁꯨ ꯌꯥꯅꯤꯗ, ꯄꯥꯕꯨꯡ꯫" ꯂꯩꯁꯦꯝꯕꯤꯅ, "ꯌꯥꯗꯦ, ꯌꯥꯗꯦ꯫ ꯂꯣꯏꯅ ꯁꯨꯅꯕ ꯊꯝꯗꯧꯔꯤꯅꯤ꯫ ꯏꯆꯥ ꯅꯤꯉꯣꯜ ꯑꯣꯏꯅ ꯈꯜꯂꯤꯅꯦ ꯏꯃꯥꯅ ꯅꯪꯁꯦ꯫" ꯅꯥꯇꯥꯁꯥꯅ, "ꯕꯥꯠꯔꯨꯝꯗꯤ ꯀꯗꯣꯝꯗ ꯂꯩꯒꯦ, ꯏꯃꯥꯁꯦ?" ꯂꯩꯁꯦꯝꯕꯤ ꯑꯣꯏꯔꯣꯝꯗ ꯄꯤꯛꯇꯛ ꯇꯧꯕ ꯊꯣꯡ ꯑꯃ ꯄꯥꯜꯂꯤꯕꯗꯨꯗ ꯃꯈꯨꯠ ꯊꯤꯜꯂꯗꯨꯅ ꯍꯥꯏꯔꯛꯏ, "ꯇꯨ, ꯑꯁꯤꯗ ꯂꯩꯔꯕꯅꯦ꯫" ꯅꯤꯡꯊꯦꯝꯅ, "ꯆꯥꯛ ꯆꯥꯔꯛꯂꯕ ꯁꯟꯖꯣꯏ ꯅꯣꯏꯕꯣ?" ꯁꯟꯖꯣꯏꯅ, "ꯆꯥꯔꯛꯇ꯭ꯔꯤꯗ, ꯒꯨꯗ ꯃꯣꯔꯅꯤꯡꯗ ꯍꯦꯛꯇ ꯆꯦꯜꯂꯛꯏꯅꯦ꯫" ꯅꯤꯡꯊꯦꯝꯅ, "ꯁꯤꯗ ꯄꯨꯟꯅ ꯆꯥꯈ꯭ꯔꯁꯦ꯫" ꯁꯟꯖꯣꯏꯅ, "ꯑꯦ, ꯑꯦ, ꯀꯣꯟꯅ ꯃꯇꯥꯡ ꯆꯥꯕ ꯑꯃꯗ ꯆꯥꯔꯒꯦ꯫ ꯉꯁꯤꯒꯤꯗꯤ ꯑꯩꯁꯦ ꯎꯁꯣꯞ ꯆꯠꯀꯗꯕ ꯑꯃ ꯂꯩꯌꯦ꯫" ꯁꯟꯖꯣꯏ ꯅꯥꯇꯥꯁꯥꯗ ꯑꯣꯟꯁꯤꯜꯂꯛꯑꯦ꯫ "ꯕꯦꯝꯃ, ꯑꯗꯨꯗꯤ ꯐꯖꯅ ꯂꯩꯍꯧꯔꯣꯀꯣ, ꯀꯀꯥ ꯆꯠꯂꯒꯦ꯫" "ꯍꯣꯏ ꯀꯀꯥ꯫" ꯂꯩꯁꯦꯝꯕꯤꯅ, "ꯆꯥꯛ ꯆꯥꯔꯒ ꯍꯟꯈ꯭ꯔꯗꯤ ꯐꯗꯧꯅꯤ ꯇꯧꯔꯤꯁꯦ꯫" ꯁꯟꯖꯣꯏꯅ, "ꯀꯣꯟꯅ ꯃꯇꯝ ꯂꯩꯔꯤꯗ, ꯅꯣꯡꯃ ꯍꯦꯛꯇ ꯆꯥꯒꯦꯅ ꯆꯪꯉꯛꯇꯧꯔꯤꯅꯦ ꯑꯩꯗꯤ ꯏꯇꯩꯃꯁꯦ꯫ ꯑꯗꯨꯗꯤ ꯑꯩ ꯑꯃꯨꯛ ꯌꯧꯖꯈ꯭ꯔꯒꯦ꯫" ꯂꯩꯁꯦꯝꯕꯤꯅ, "ꯍꯣꯏ, ꯍꯣꯏ, ꯍꯣꯏ꯫" ꯁꯟꯖꯣꯏ ꯊꯣꯛꯈꯤꯕꯒ ꯅꯤꯡꯊꯦꯝ ꯃꯥꯒꯤ ꯅꯨꯄꯤꯗ ꯑꯣꯟꯁꯤꯜꯂꯛꯑꯦ꯫ ꯅꯤꯡꯊꯦꯝꯅ, "ꯑꯉꯥꯡꯁꯦ ꯆꯥꯛ ꯂꯥꯝꯃꯝꯃꯅꯤ꯫ ꯄꯨꯡ 9 ꯇꯥꯔꯦꯅꯦ, ꯆꯥꯛ ꯁꯦꯝꯃꯨꯔꯣꯅꯦ꯫ ꯅꯃꯧꯗ ꯍꯥꯏꯒꯦꯔꯥ ꯀꯩꯅꯣꯝꯇ ꯇꯧꯅꯦ꯫" ꯂꯩꯁꯦꯝꯕꯤꯅ, "ꯏꯔꯥꯡ ꯂꯥꯡꯕꯗ ꯍꯦꯛ ꯀꯥꯎꯏ꯫ ꯅꯥꯇꯥꯁꯥꯅ, "ꯏꯃꯥꯁꯦ, ꯑꯩ ꯍꯥꯟꯅ ꯏꯔꯨꯖꯈꯤꯒꯦ꯫" ꯂꯩꯁꯦꯝꯕꯤꯅ, "ꯂꯨꯖꯔꯣ, ꯂꯨꯖꯔꯣ, ꯏꯁꯤꯡ ꯑꯁꯥꯕꯁꯨ ꯇꯥꯕꯅꯤ꯫ ꯏꯃꯥꯒ ꯄꯨꯟꯅ ꯆꯥꯃꯤꯟꯅꯔꯗꯧꯅꯦ꯫" ꯅꯤꯡꯊꯦꯝꯒ ꯂꯩꯁꯦꯝꯕꯤꯒꯗꯨ ꯊꯣꯛꯈ꯭ꯔꯦ꯫ ꯅꯥꯇꯥꯁꯥ ꯔꯨꯝꯗꯨ ꯊꯣꯡ ꯂꯣꯟꯁꯤꯟꯒꯦ ꯍꯥꯏꯗꯨꯅ ꯐꯨꯛ ꯍꯧꯒꯠꯂꯤ꯫ ꯃꯄꯥꯅ ꯌꯧꯕꯒ ꯐꯣꯟ ꯇꯧꯔꯛꯎ ꯍꯥꯏꯔꯛꯄꯗꯨ ꯅꯤꯡꯁꯤꯡꯂꯛꯇꯨꯅ ꯃꯥꯒꯤ ꯐꯣꯟꯗꯨ ꯂꯧꯊꯣꯛꯂꯒ ꯃꯄꯥꯗ ꯀꯣꯜ ꯇꯧꯅ ꯇꯧꯅ ꯊꯣꯡ ꯃꯅꯥꯛꯇꯨꯗ ꯉꯥꯏꯍꯥꯛ ꯂꯦꯞꯄꯒ ꯂꯩ꯫ ꯃꯄꯥꯗꯨ ꯐꯣꯟ ꯄꯥꯏꯔꯛꯇꯕꯗꯨꯗ ꯃꯦꯁꯦꯖ ꯑꯣꯏꯅ ꯇꯥꯏꯞ ꯇꯧꯕ ꯍꯧꯏ꯫ ꯇꯟꯖꯥ ꯆꯥꯅ ꯅꯤꯛ ꯊꯣꯛꯂꯛꯄꯗ ꯅꯥꯇꯥꯁꯥꯗꯨ ꯊꯣꯡꯖꯤꯟꯗ ꯉꯥꯔꯒ ꯂꯦꯞꯇꯨꯅ ꯂꯩꯕꯗꯨ ꯎꯔꯨꯔꯦ꯫ ꯄꯨꯡꯉꯛ ꯍꯦꯛ ꯉꯛꯈ꯭ꯔꯦ꯫ ꯋꯥ ꯉꯥꯡꯒꯦ ꯇꯧꯕꯒ ꯅꯥꯇꯥꯁꯥꯗꯨ ꯅꯤꯛꯇ ꯑꯃꯨꯛꯐꯥꯎ ꯌꯦꯡꯂꯝꯗꯅ ꯊꯣꯡꯗꯨ ꯂꯣꯟꯁꯤꯟꯈ꯭ꯔꯦ꯫ ꯅꯤꯛ ꯂꯩ ꯍꯥꯏꯕꯁꯨ ꯎꯈꯤꯗ꯭ꯔꯦ꯫ ꯅꯤꯛ ꯏꯃꯨꯡꯗ ꯑꯃꯨꯛ ꯄ꯭ꯔꯞ ꯄ꯭ꯔꯞ ꯆꯪꯈ꯭ꯔꯦ꯫ ꯕꯦꯂꯤꯟꯗꯨ ꯐꯤ ꯐꯧꯔꯨꯔꯒ ꯀꯨꯝꯊꯔꯛꯄꯗ ꯊꯦꯡꯅꯩ꯫ ꯕꯦꯂꯤꯟꯗꯥꯅ, "ꯊꯣꯏꯕ, ꯀꯩ ꯀꯥꯎꯔꯝꯃꯒꯦ?" ꯅꯤꯛꯅ, "ꯑꯣꯐꯤꯁ ꯆꯠꯂꯔꯣꯏ ꯏꯇꯩꯃꯁꯦ꯫" ꯕꯦꯂꯤꯟ ꯋꯥ ꯃꯈꯥ ꯇꯥꯕ ꯅꯪꯍꯧꯗꯦ꯫ ꯅꯤꯛ ꯄ꯭ꯔꯞ ꯄ꯭ꯔꯞ ꯆꯪꯈꯤ꯫ ꯕꯦꯂꯤꯟꯗꯥ ꯏꯉꯛ ꯉꯛꯅ ꯂꯩꯍꯧꯔꯦ꯫ "ꯀꯔꯤꯅꯣ ꯃꯥ ꯇꯧꯔꯤꯁꯤꯕꯣ?" ꯅꯤꯛꯇꯨ ꯆꯥꯛꯁꯪꯗ ꯃꯃꯥꯒꯤ ꯃꯅꯥꯛꯇ ꯆꯪꯂꯛꯏ꯫ ꯅꯤꯛꯅ, "ꯏꯃꯥ꯫" ꯂꯩꯁꯦꯝꯕꯤꯅ, "ꯍꯥꯎ, ꯀꯩꯗꯧꯔꯒꯦꯅꯦ? ꯅꯪꯕꯨ ꯑꯣꯐꯤꯁ ꯆꯠꯅꯤꯅ ꯊꯣꯛꯈ꯭ꯔꯗꯥꯏ?" ꯅꯤꯛꯅ, "ꯑꯩꯈꯣꯏ ꯁꯤꯗ ꯂꯩꯅꯤ ꯍꯥꯏꯕꯗꯣ ꯂꯥꯛꯑꯕꯣ?" ꯂꯩꯁꯦꯝꯕꯤꯅ, "ꯂꯥꯛꯑꯦ, ꯂꯥꯛꯑꯦ꯫ ꯅꯨꯄꯤ ꯃꯆꯥ ꯂꯩꯕ ꯀꯥꯅꯤ꯫ ꯑꯉꯥꯡꯁꯦ ꯍꯩꯅꯈꯤꯔꯣꯏ, ꯆꯪꯉꯨꯅꯨꯀꯣ꯫" ꯅꯤꯛꯅ, "ꯑꯩ ꯌꯥꯝ ꯆꯪꯅꯤꯡꯕꯒꯤ ꯃꯑꯣꯡꯗ꯫" ꯂꯩꯁꯦꯝꯕꯤꯅ, "ꯑꯗꯨ ꯍꯥꯏꯕ ꯅꯠꯇꯦꯅꯦ ꯑꯉꯥꯎꯕ ꯅꯪꯕꯣ꯫ ꯍꯥꯏꯐꯝ ꯊꯣꯛꯄꯗꯣ ꯍꯥꯏꯕꯅꯤꯅꯦ꯫" ꯅꯤꯛꯅ, "ꯀꯥꯏꯗꯅꯣ ꯅꯨꯄꯤꯁꯦ ꯏꯃꯥ?" ꯂꯩꯁꯦꯝꯕꯤꯅ, "ꯂꯈꯤꯄꯨꯔꯗꯒꯤꯅꯦ꯫" ꯅꯤꯛꯅ, "ꯃꯃꯤꯡꯗꯤ?" ꯂꯩꯁꯦꯝꯕꯤꯅ, "ꯍꯩꯃꯥ, ꯏꯃꯥꯗꯤ ꯃꯃꯤꯡꯒ ꯍꯪꯗ꯭ꯔꯤꯅꯦ, ꯏꯀꯥꯎ ꯀꯥꯎꯔꯦ ꯇꯧꯔꯤꯁꯦ꯫" ꯅꯤꯛ ꯃꯃꯤꯠꯇꯨ ꯑꯃꯨꯛꯇꯪ ꯆꯦꯖꯦꯠ ꯎꯏꯁꯜꯂꯤ꯫ ꯁꯣꯔ ꯁꯥꯡꯅ ꯍꯣꯟꯇꯣꯛꯂꯒ ꯍꯥꯏꯔꯝꯃꯤ, "ꯑꯩ ꯑꯣꯐꯤꯁ ꯆꯠꯂꯔꯣꯏ ꯏꯃꯥ꯫" ꯋꯥꯗꯨ ꯍꯥꯏꯔꯝꯂꯒ ꯃꯥꯒꯤ ꯀꯥꯗ ꯀꯥꯈꯠꯈ꯭ꯔꯦ꯫ ꯂꯩꯁꯦꯝꯕꯤꯗꯨ ꯃꯨꯔꯨꯝ ꯃꯨꯔꯨꯝ ꯁꯣꯜꯂꯒ ꯂꯩꯍꯧꯏ꯫ "ꯀꯔꯤꯅꯣꯅꯦ ꯏꯕꯨꯡꯉꯣ ꯃꯆꯥꯁꯤꯕꯣ? ꯅꯨꯄꯤ ꯃꯆꯥꯗꯨꯗ ꯑꯃꯨꯛ ꯆꯩꯕꯤꯗꯅ ꯃꯁꯤ꯫" ꯂꯩꯁꯦꯝꯕꯤ ꯆꯥꯛ ꯊꯤꯔꯤꯉꯩ ꯕꯦꯂꯤꯟꯗꯥ ꯆꯪꯉꯛꯇꯨꯅ ꯍꯥꯏꯔꯛꯏ, "ꯏꯃꯥꯁꯦ, ꯑꯩ ꯇꯧꯔꯒꯦ꯫ ꯑꯩꯗꯤ ꯏꯃꯥꯁꯤ ꯍꯣꯏ ꯆꯥꯛ ꯆꯥꯈꯤꯔꯣꯏꯗ ꯃꯥꯜꯂꯦꯅ ꯐꯤ ꯑꯃꯨꯛ ꯐꯧꯔꯨꯔꯦ꯫ ꯄꯨꯟꯅ ꯆꯥꯔꯗꯕꯅꯤ꯫ ꯁꯤꯗ ꯂꯩꯒꯗꯕ ꯅꯨꯄꯤ ꯃꯆꯥꯗꯣ ꯂꯥꯛꯑꯦ꯫ ꯏꯔꯨꯖꯈꯤꯒꯦ ꯍꯥꯏꯕꯒꯤ ꯏꯃꯥꯅ ꯁꯨꯝ ꯇꯞꯅ ꯇꯧꯔꯤꯕ꯫ ꯍꯩꯃꯥ, ꯃꯁꯤꯅꯤꯀꯣ ꯂꯥꯛꯀꯅꯤ ꯍꯥꯏꯕꯗꯣ꯫ ꯑꯩꯗꯤ ꯍꯌꯦꯡꯅꯤꯅ ꯁꯨꯝ ꯂꯩꯔꯨꯏꯅꯦ꯫ ꯌꯦꯟꯖꯥꯡꯗꯣ ꯑꯃꯃꯝ ꯍꯥꯄꯛꯎ ꯅꯪꯅ꯫ ꯑꯩꯈꯣꯏ ꯑꯍꯨꯝ ꯆꯥꯃꯤꯟꯅꯔꯁꯤ꯫ ꯍꯣꯔꯦꯟ ꯑꯇꯣꯝꯕꯤ ꯁ꯭ꯀꯨꯜ ꯍꯜꯂꯛꯑꯒ ꯌꯦꯟꯖꯥꯡ ꯑꯃ ꯍꯦꯛ ꯊꯣꯡꯕꯤꯔꯁꯤ꯫ ꯉꯥ ꯃꯔꯨ ꯄꯟꯒꯟꯕꯅꯤꯅ ꯆꯥꯎ ꯌꯥꯔꯣꯏ꯫ ꯍꯣꯏ, ꯏꯃꯥꯁꯦ꯫ ꯃꯅꯤ ꯃꯃꯧ ꯑꯅꯤꯗꯨ ꯆꯥꯛ ꯏꯟꯁꯥꯡꯗꯣ ꯍꯥꯞꯄ ꯂꯣꯏꯕꯒ ꯂꯩꯁꯦꯝꯕꯤꯗꯨ ꯃꯃꯧꯗ ꯑꯃꯨꯛ ꯑꯣꯟꯁꯤꯜꯂꯛꯑꯦ꯫ ꯏꯕꯦꯝꯃ, ꯅꯨꯄꯤ ꯃꯆꯥꯗꯨ ꯏꯔꯨꯖꯕꯗꯤ ꯂꯣꯏꯔꯝꯃꯅꯤ꯫ ꯆꯥꯛ ꯆꯥꯁꯤꯅ ꯅꯪ ꯑꯃꯨꯛꯇ ꯀꯧꯕꯤꯔꯨꯔꯣ꯫ ꯍꯣꯏ, ꯏꯃꯥꯁꯦ꯫ ꯕꯦꯂꯤꯟꯗꯨ ꯅꯇꯥꯁꯥꯅ ꯂꯩꯔꯤꯕ ꯀꯥꯗꯨꯝꯗ ꯂꯥꯛꯑꯦ꯫ ꯊꯣꯡ ꯂꯣꯜꯂꯝꯕꯗꯨꯗ ꯇꯞꯅ ꯊꯤꯜꯂꯒ ꯀꯧꯏ꯫ ꯕꯦꯝꯃ, ꯕꯦꯝꯃꯧ, ꯇꯥꯕ꯭ꯔꯣ? ꯇꯥꯏ, ꯏꯃꯥꯁꯤ꯫ ꯏꯃꯥꯁꯤ ꯍꯥꯏꯔꯛꯄꯗꯨꯗ ꯕꯦꯂꯤꯟꯗ ꯈꯖꯤꯛꯇꯪ ꯅꯣꯛꯏ꯫ ꯅꯇꯥꯁꯥ ꯊꯣꯡꯗꯨ ꯁꯠ ꯍꯥꯡꯗꯣꯔꯛꯏ꯫ ꯑꯦ, ꯑꯩꯗꯤ ꯏꯃꯥꯁꯤ ꯑꯣꯏꯔꯕꯣꯏ ꯅꯤꯡꯉꯨꯔꯦ꯫ ꯀꯩꯁꯨ ꯈꯟꯗꯅ ꯍꯥꯏꯗꯣꯔꯛꯄꯗꯨꯗ ꯕꯦꯂꯤꯟꯗꯥꯗꯨ ꯅꯇꯥꯁꯥꯕꯨ ꯌꯥꯝꯅ ꯅꯨꯡꯁꯤꯅ ꯌꯦꯡꯂꯒ ꯍꯥꯏꯔꯛꯏ, "ꯏꯅꯝꯁꯤ ꯀꯧ ꯑꯩꯉꯣꯟꯗꯅ꯫" ꯅꯇꯥꯁꯥ ꯅꯣꯛꯐꯦꯠ ꯇꯧꯅ ꯈꯨꯝꯃꯤ, "ꯍꯣꯏ, ꯏꯅꯝꯁꯦ꯫ ꯏꯔꯨꯖꯕ ꯂꯣꯏꯔꯕ ꯅꯠꯇ꯭ꯔꯣ?" "ꯎꯝ, ꯂꯣꯏꯔꯦ꯫ ꯆꯥꯛ ꯆꯥꯊꯣꯛꯑꯁꯦ ꯑꯗꯨꯗꯤ, ꯊꯦꯡꯈ꯭ꯔꯅꯤ꯫" "ꯁꯝ ꯑꯝꯇ ꯍꯥꯠꯂꯛꯈꯤꯒꯦ, ꯏꯅꯝꯁꯦ꯫" "ꯍꯣꯏ, ꯍꯣꯏ, ꯉꯥꯏꯒꯦ꯫ ꯑꯩꯒ ꯆꯪꯃꯤꯟꯅꯔꯁꯦ꯫ ꯅꯪ ꯅꯊꯟꯗ ꯆꯪꯉꯛꯄꯗꯣ ꯏꯀꯣꯏ ꯀꯣꯏꯔꯅꯤ꯫" ꯅꯇꯥꯁꯥ ꯃꯁꯝꯗꯨ ꯀꯕꯛ ꯀꯕꯛ ꯃꯔꯣꯜ ꯑꯃꯇꯪ ꯁꯠ ꯍꯥꯠꯂꯒ ꯊꯣꯛꯂꯛꯏ꯫ ꯕꯦꯂꯤꯟꯗꯥꯒ ꯄꯨꯟꯅ ꯆꯥꯛꯁꯪꯗ ꯆꯪꯂꯛꯇꯨꯅ ꯆꯥꯛ ꯆꯥꯕ ꯍꯧꯔꯦ, ꯂꯩꯁꯦꯝꯕꯤꯁꯨ ꯌꯥꯎꯅ꯫ ꯂꯩꯁꯦꯝꯕꯤꯅ, "ꯕꯦꯝꯃ, ꯏꯃꯥꯁꯦ ꯅꯪꯒꯤ ꯃꯤꯡꯒ ꯍꯪꯕ ꯀꯥꯎꯊꯣꯛꯏ꯫ ꯀꯔꯤ ꯃꯤꯡ ꯀꯧꯒꯦ ꯏꯆꯥꯕꯣ?" ꯅꯇꯥꯁꯥꯅ, "ꯅꯇꯥꯁꯥ ꯀꯧꯏ ꯏꯃꯥꯁꯦ꯫" ꯕꯦꯂꯤꯟꯗꯥꯅ, "ꯃꯤꯡꯁꯨ ꯐꯖꯩ, ꯁꯛꯁꯨ ꯐꯖꯩ꯫" ꯅꯇꯥꯁꯥ ꯈꯖꯤꯛꯇꯪ ꯅꯣꯛꯏ꯫ ꯆꯥꯛ ꯆꯥꯕ ꯂꯣꯏꯔꯒ ꯂꯨꯈꯥꯛ ꯂꯣꯏꯁꯤꯟꯕ, ꯀꯣꯟ ꯐꯦꯡꯕꯗꯨ ꯅꯇꯥꯁꯥꯁꯨ ꯌꯥꯎꯁꯤꯜꯂꯛꯏ꯫ ꯂꯩꯁꯦꯝꯕꯤꯒ ꯕꯦꯂꯤꯟꯒꯅ ꯌꯥꯎꯗꯅꯕ ꯀꯟꯅ ꯍꯥꯏ꯫ ꯃꯥꯅ ꯍꯦꯛ ꯉꯝꯗꯨꯅ ꯌꯥꯎꯏ꯫ ꯀꯣꯟ ꯆꯥꯝꯅ ꯆꯥꯝꯅ ꯕꯦꯂꯤꯟꯗꯥꯅ ꯋꯥꯔꯤ ꯇꯧꯔꯛꯏ꯫ "ꯏꯆꯜ ꯅꯨꯄꯤ ꯑꯃ ꯂꯩꯔꯤꯌꯦ꯫ ꯍꯣꯔꯦꯟ ꯁ꯭ꯀꯨꯜ ꯍꯜꯂꯛꯑꯒ ꯈꯪꯅꯔꯣ꯫ ꯑꯦꯂꯤꯅꯥ ꯀꯧꯕꯅꯦ꯫" "ꯍꯣꯏ, ꯏꯅꯝꯁꯦ꯫" "ꯌꯥꯝꯕꯨꯡ ꯍꯟꯁꯨ ꯍꯣꯔꯦꯟ ꯅꯨꯡꯊꯤꯟ ꯍꯜꯂꯛꯀꯅꯤ꯫ ꯑꯩꯈꯣꯏ ꯊꯣꯏꯕꯕꯨꯗꯤ ꯃꯊꯛꯇ ꯂꯩꯔꯝꯒꯅꯤ꯫" "ꯀꯅꯥ ꯀꯅꯥꯅꯣ ꯏꯅꯝꯁꯦ?" "ꯍꯧꯖꯤꯛꯀꯤ ꯏꯃꯥꯁꯤꯗꯨꯒꯤ ꯃꯆꯥ ꯑꯍꯜꯅꯤ, ꯌꯥꯝꯕꯨꯡ ꯍꯟ ꯍꯥꯏꯗꯨꯅ, ꯊꯣꯏꯕꯅ ꯌꯥꯏꯃ, ꯏꯆꯟꯅꯨꯄꯤꯗꯨꯅ ꯑꯇꯣꯝꯕꯤ꯫" "ꯑꯣ, ꯑꯗꯨꯗꯤ ꯏꯅꯝꯁꯤꯅ ꯌꯥꯝꯕꯨꯡ ꯍꯟꯒꯤ ꯅꯨꯄꯤ?" ꯕꯦꯂꯤꯟꯗꯥ ꯅꯣꯛꯂꯒ ꯈꯨꯝꯂꯛꯏ, "ꯃꯥꯅꯦ꯫ ꯑꯗꯣ ꯏꯅꯝꯁꯦ, ꯍꯣꯔꯦꯟ ꯅꯨꯡꯗꯥꯡ ꯆꯥꯛ ꯊꯣꯡꯕ ꯑꯩꯁꯨ ꯌꯥꯎꯒꯦ ꯌꯥꯕ꯭ꯔꯣ?" "ꯌꯥꯎꯒꯅꯨꯗ, ꯋꯥꯅꯕꯅꯦ꯫ ꯂꯥꯏꯔꯤꯛ ꯄꯥꯔꯒ ꯂꯩꯊꯣꯛꯑꯣ꯫ ꯌꯨꯅꯤꯚꯔꯁꯤꯇꯤ ꯁꯦꯁꯟ ꯍꯧꯒꯗꯕꯁꯨ ꯌꯥꯝ ꯋꯥꯠꯂꯤ꯫ ꯑꯩ ꯐ꯭ꯔꯤ ꯑꯣꯏꯕ ꯍꯦꯟꯃꯜꯂꯦꯅ ꯑꯌꯨꯛꯇ ꯀꯝꯄ꯭ꯌꯨꯇꯔ ꯇꯝꯕ ꯆꯠꯂꯦ꯫ ꯁꯤ ꯅꯠꯇꯕ ꯀꯩꯝ ꯇꯧꯅꯤꯡꯉꯥꯏ ꯂꯩꯇꯤꯌꯦ, ꯑꯗꯨꯒꯤꯅꯦ꯫" "ꯍꯣꯏ, ꯍꯣꯏ, ꯍꯣꯏ, ꯏꯕꯥꯅꯤ ꯍꯦꯛ ꯊꯣꯡꯃꯤꯟꯅꯔꯒ ꯂꯣꯏꯔꯦꯗꯅ꯫" ꯀꯣꯟ ꯐꯦꯡꯕꯗꯨ ꯂꯣꯏꯁꯤꯜꯂꯒ ꯅꯨꯄꯤ ꯑꯅꯤꯗꯨ ꯅꯇꯥꯁꯥꯒꯤ ꯀꯥꯗ ꯆꯪꯃꯤꯟꯅꯔꯛꯏ꯫ ꯕꯦꯂꯤꯟꯗꯥꯅ, "ꯐꯤꯜꯇꯔꯁꯤꯡ ꯂꯣꯏꯕꯒ ꯍꯥꯏꯌꯨꯀꯣ꯫" ꯅꯇꯥꯁꯥꯅ, "ꯍꯣꯏ, ꯏꯅꯝꯁꯦ꯫" ꯕꯦꯂꯤꯟꯗꯥꯅ, "ꯐꯤ ꯍꯥꯞꯆꯤꯟꯗ꯭ꯔꯤꯕ ꯅꯠꯇ꯭ꯔꯣ?" ꯅꯇꯥꯁꯥꯅ, "ꯍꯥꯞꯆꯤꯟꯗ꯭ꯔꯤ꯫" ꯕꯦꯂꯤꯟꯗꯥꯅ, "ꯀꯗꯥꯏꯅꯣ ꯅꯪꯒꯤ ꯕꯦꯒꯇꯤ? ꯏꯕꯥꯅꯤ ꯍꯥꯞꯆꯤꯜꯂꯁꯤ ꯍꯦꯛ, ꯅꯪ ꯅꯊꯟꯇ ꯋꯥꯗꯅꯕ꯫" ꯅꯇꯥꯁꯥꯅ, "ꯏꯊꯟꯇ ꯁꯨꯝ ꯇꯧꯖꯒꯦ ꯌꯥꯅꯤꯌꯦ, ꯏꯅꯝꯁꯦ꯫" ꯕꯦꯂꯤꯟꯗꯥꯅ, "ꯌꯥꯗꯦ, ꯌꯥꯗꯦ, ꯑꯩꯅ ꯍꯥꯏꯔꯤꯁꯦ ꯌꯥꯎꯁꯦ꯫ ꯀꯗꯥꯏꯅꯣ ꯕꯦꯒꯄꯣ?" ꯅꯇꯥꯁꯥꯗꯨ ꯎꯄꯨ ꯅꯥꯀꯟꯗ ꯊꯥꯡꯖꯤꯜꯂꯤꯕ ꯃꯥꯒꯤ ꯇ꯭ꯔꯣꯂꯤ ꯕꯦꯒꯇꯨ ꯆꯤꯡꯊꯣꯔꯛꯇꯨꯅ ꯍꯥꯏꯔꯛꯏ, "ꯏꯅꯝꯁꯦ, ꯑꯩ ꯐꯅꯦꯛ ꯑꯝꯇ ꯋꯥꯏꯖꯒꯦ꯫" "ꯏꯍꯦ, ꯐꯅꯦꯛꯄꯨ ꯋꯥꯏꯗ꯭ꯔꯁꯨ ꯏꯅꯝꯁꯤꯅ ꯐꯖꯕ ꯑꯃ ꯄꯤꯊꯣꯛꯂꯒ ꯂꯣꯏꯔꯦꯗꯅ꯫ ꯂꯩꯔꯝꯃꯨꯀꯣ꯫" ꯕꯦꯂꯤꯟꯗꯥ ꯊꯣꯛꯈꯤꯕꯒ ꯅꯇꯥꯁꯥ ꯃꯥꯒꯤ ꯕꯦꯒꯇꯨ ꯐꯠ ꯍꯥꯡꯇꯣꯛꯏ꯫ ꯐꯤꯔꯣꯜ ꯃꯌꯥꯝꯒꯤ ꯃꯈꯥꯗ ꯆꯦꯛꯁꯤꯟꯅ ꯍꯥꯞꯂꯤꯕ ꯗꯥꯏꯔꯤꯗꯨ ꯂꯧꯊꯣꯔꯛꯏ꯫ ꯐꯅꯦꯛ ꯑꯃ ꯌꯥꯎꯔꯛꯄꯗꯨꯒ ꯄꯨꯟꯅ ꯃꯣꯝꯄꯥꯛ ꯃꯈꯥꯗ ꯌꯥꯝ ꯊꯨꯅ ꯏꯟꯁꯤꯟꯈ꯭ꯔꯦ꯫ ꯐꯃꯨꯡꯗ ꯐꯝꯊꯔꯒ ꯋꯥꯏ ꯁꯪꯅ ꯁꯣꯔ ꯑꯁꯥꯡꯕ ꯑꯃ ꯍꯣꯟꯇꯣꯛꯏ꯫ ꯕꯦꯂꯤꯟꯗꯥ ꯑꯃꯨꯛ ꯆꯪꯂꯛꯇꯨꯅ ꯇꯤꯜꯍꯧ ꯃꯀꯨ ꯃꯆꯨꯒꯤ ꯐꯅꯦꯛ ꯑꯃ ꯅꯇꯥꯁꯥꯗ ꯄꯤꯔꯛꯏ꯫ ꯅꯇꯥꯁꯥ ꯐꯅꯦꯛꯇꯨ ꯍꯣꯡꯗꯣꯛꯂꯒ ꯕꯦꯂꯤꯟꯗꯥꯒ ꯄꯨꯟꯅ ꯐꯤꯔꯣꯜꯗꯨ ꯍꯥꯞꯆꯤꯟꯕ ꯍꯧꯏ꯫ ꯕꯦꯂꯤꯟꯗꯥꯅ, "ꯂꯈꯤꯄꯨꯔꯁꯦ ꯅꯨꯡꯉꯥꯏꯕ꯭ꯔꯥ? ꯑꯩ ꯌꯥꯝ ꯆꯠꯅꯤꯡꯈꯤꯕꯅꯦ꯫" ꯅꯇꯥꯁꯥꯅ, "ꯅꯨꯡꯉꯥꯏꯌꯦ, ꯏꯅꯝꯁꯦ꯫" ꯕꯦꯂꯤꯟꯗꯥꯅ, "ꯅꯈꯣꯏ ꯕꯕꯥ ꯁꯤꯗ ꯊꯕꯛꯀꯤ ꯂꯩ ꯍꯥꯏ꯫ ꯍꯥꯟꯅ ꯅꯪꯗꯤ ꯀꯅꯥꯒ ꯂꯩꯃꯤꯟꯅꯒꯦ?" ꯅꯇꯥꯁꯥꯅ, "ꯑꯩꯈꯣꯏ ꯌꯨꯝꯊꯪꯅꯕ ꯏꯕꯦꯟ ꯑꯃꯒ ꯆꯥꯛ ꯑꯗꯨꯝ ꯆꯥꯃꯤꯟꯅꯩ꯫ ꯑꯌꯨꯛ ꯅꯨꯡꯊꯤꯟ ꯃꯥꯒꯤ ꯃꯅꯥꯛꯇ ꯑꯗꯨꯝ ꯂꯩ꯫ ꯅꯨꯡꯗꯥꯡꯕꯨꯗꯤ ꯌꯨꯝꯗ ꯇꯨꯝꯃꯦ ꯏꯊꯟꯇ꯫" ꯕꯦꯂꯤꯟꯗꯥꯅ, "ꯅꯊꯟꯇ ꯂꯩꯕ ꯅꯨꯡꯉꯥꯏꯕ꯭ꯔꯥꯅꯦ?" ꯅꯇꯥꯁꯥꯅ, "ꯀꯨꯏꯅ ꯁꯨꯝ ꯂꯩꯔꯕꯅꯤꯅ ꯀꯩꯁꯨ ꯈꯟꯖꯤꯟꯗ꯭ꯔꯦ꯫ ꯑꯃꯨꯛ ꯑꯃꯨꯛ ꯏꯊꯟꯇ ꯀꯞꯄꯁꯨ ꯌꯥꯎꯏ꯫" "ꯁꯤꯗꯩꯗꯤ ꯀꯞꯄ ꯌꯥꯗ꯭ꯔꯦ꯫ ꯑꯩꯈꯣꯏ ꯂꯩꯔꯤꯁꯤꯗꯤ ꯅꯪꯒꯤ ꯏꯃꯨꯡ ꯃꯅꯨꯡꯅꯦ ꯈꯜꯂꯣ꯫ ꯅꯌꯨꯝꯗ ꯂꯩꯕꯅꯦ ꯈꯟꯗꯣꯛꯑꯣ꯫" ꯅꯇꯥꯁꯥ ꯅꯣꯛꯐꯦꯠ ꯇꯧꯏ꯫ ꯄꯥꯎꯈꯨꯝꯗꯤ ꯄꯤꯔꯛꯇꯦ, ꯑꯇꯣꯞꯄ ꯋꯥꯍꯪ ꯑꯣꯏꯅ ꯍꯪꯂꯛꯑꯦ꯫ "ꯏꯅꯝꯁꯤꯒꯤ ꯃꯤꯡ ꯀꯩ ꯀꯧꯒꯦ?" "ꯑꯩꯒꯤꯔꯣ? ꯕꯦꯂꯤꯟꯗꯥ꯫" "ꯑꯣ, ꯏꯃꯥꯁꯤꯒꯤꯁꯨ ꯃꯤꯡ ꯈꯪꯗ꯭ꯔꯦ ꯑꯩꯗꯤ, ꯄꯥꯕꯨꯡꯒꯤꯗꯤ ꯈꯪꯉꯤ꯫" "ꯏꯃꯥꯁꯤꯒꯤꯅ ꯂꯩꯁꯦꯝꯕꯤ, ꯌꯥꯝꯕꯨꯡ ꯍꯥꯏꯅ ꯑꯚꯤ, ꯑꯩꯈꯣꯏ ꯊꯣꯏꯕꯅ ꯅꯤꯛ꯫ ꯅꯪꯅꯕꯨꯗꯤ ꯌꯥꯝꯕꯨꯡꯆꯥ ꯀꯧꯔꯣ꯫" "ꯑꯗꯨꯗꯤ ꯑꯩ ꯊꯣꯛꯈ꯭ꯔꯒꯦꯀꯣ꯫ ꯀꯩꯅꯣꯝꯃ ꯍꯥꯏꯅꯤꯡꯉꯁꯨ ꯑꯇꯩꯗ ꯍꯥꯏꯕ ꯇꯜꯂꯁꯨ ꯏꯅꯝꯁꯤꯗ ꯍꯦꯛꯇ ꯍꯥꯏꯌꯨꯀꯣ꯫" "ꯍꯣꯏ, ꯏꯅꯝꯁꯤ꯫" ꯕꯦꯂꯤꯟꯗꯥꯗꯨ ꯊꯣꯛꯈ꯭ꯔꯦ꯫ ꯅꯇꯥꯁꯥ ꯊꯣꯡꯗꯨ ꯐꯠ ꯂꯣꯟꯁꯤꯜꯂꯒ ꯃꯥꯒꯤ ꯗꯥꯏꯔꯤꯗꯨ ꯄꯨꯊꯣꯔꯛꯏ꯫ ꯍꯥꯏꯔꯝꯕ ꯃꯃꯤꯡꯁꯤꯡꯗꯨ ꯃꯌꯦꯛ ꯁꯦꯡꯅ ꯏꯁꯜꯂꯤ꯫ ꯃꯥꯅ ꯏꯔꯤꯕꯗꯨ ꯌꯦꯡꯂꯒ ꯅꯣꯛꯐꯦꯠꯇꯃꯛ ꯇꯧꯏ꯫ ꯃꯊꯪꯒꯤ ꯅꯨꯃꯤꯠꯇꯨ ꯅꯇꯥꯁꯥ ꯃꯝꯂꯤꯉꯩꯗꯒꯤ ꯍꯧꯒꯠꯂꯤ꯫ ꯋꯥꯁꯔꯨꯝ ꯆꯪꯂꯨꯔꯒ ꯊꯣꯔꯛꯄꯗ ꯈꯔ ꯉꯥꯟꯊꯣꯛꯄ ꯍꯧꯔꯦ꯫ ꯊꯣꯡꯗꯨ ꯍꯥꯡꯗꯣꯛꯂꯒ ꯊꯣꯛꯂꯛꯏ꯫ ꯇꯧꯐꯝ ꯈꯪꯗ ꯁꯨꯃꯥꯡꯗ ꯁꯨꯝ ꯆꯠꯂꯤ꯫ "ꯌꯥꯍꯧ ꯉꯜꯂꯤꯗ ꯏꯆꯜꯗꯤ?" ꯇꯨꯡꯗꯒꯤ ꯍꯥꯏꯔꯛꯄ ꯈꯣꯟꯖꯦꯜꯗꯨꯗ ꯅꯇꯥꯁꯥ ꯐꯠ ꯑꯣꯟꯊꯣꯛꯂꯒ ꯌꯦꯡꯉꯤ꯫ ꯁꯦꯀ꯭ꯌꯨꯔꯤꯇꯤ ꯑꯃ ꯂꯦꯞꯇꯨꯅ ꯂꯩꯔꯝꯃꯤ, ꯅꯣꯛꯃꯤ ꯅꯣꯛꯃꯤ ꯇꯧꯔꯗꯨꯅ꯫ ꯅꯇꯥꯁꯥꯁꯨ ꯅꯣꯛꯐꯦꯠ ꯇꯧꯅ ꯈꯨꯝꯃꯤ꯫ "ꯏꯕꯨꯡꯁꯨ ꯉꯜꯂꯤꯁꯤꯗꯤ꯫" "ꯊꯣꯡ ꯍꯥꯡꯗ꯭ꯔꯤꯅꯦ, ꯏꯇꯩꯃꯁꯤꯗꯤ ꯍꯧꯒꯠꯂꯝꯃꯅꯤ꯫" "ꯏꯕꯨꯡ, ꯀꯩꯅꯣꯝꯇ ꯍꯪꯒꯦ꯫" "ꯍꯦꯛꯇ ꯍꯪꯉꯨꯅꯦ꯫" "ꯁꯨꯃꯥꯡ ꯋꯥꯏ ꯁꯤꯠꯅꯕ ꯁꯨꯝꯆꯤꯠ ꯃꯄꯥꯟꯗ ꯊꯝꯕ꯭ꯔꯣ?" "ꯑꯁꯤꯗ, ꯅꯥꯀꯟꯗ ꯁ꯭ꯇꯣꯔ ꯔꯨꯝ ꯆꯪꯐꯝꯗ ꯊꯝꯕꯅꯦ꯫ ꯀꯩꯗꯧꯒꯦ ꯍꯥꯏꯅꯣꯅꯦ?" "ꯊꯕꯛꯁꯨ ꯂꯩꯇꯦ, ꯋꯥꯏ ꯁꯤꯠꯀꯦ ꯇꯧꯕꯅꯦ꯫" "ꯍꯥꯏ ꯍꯥꯏ, ꯇꯧꯒꯅꯨ ꯇꯧꯒꯅꯨꯀꯣ, ꯃꯤ ꯑꯁꯨꯛ ꯌꯥꯝ ꯂꯩꯔꯤꯁꯤꯗꯤ, ꯌꯥꯝ ꯉꯜꯂꯤꯕꯒꯤꯅꯦ꯫" "ꯑꯩꯅꯁꯨ ꯑꯗꯨ ꯃꯇꯦꯡ ꯄꯥꯡꯕ ꯌꯥꯏ ꯀꯩꯅꯣ꯫ ꯑꯩ ꯁꯤꯠꯀꯦꯕ ꯏꯕꯨꯡ, ꯁꯣꯝꯗꯔꯣ ꯁ꯭ꯇꯣꯔ ꯔꯨꯝꯁꯦ?" ꯅꯇꯥꯁꯥꯗꯣ ꯃꯈꯣꯡ ꯊꯥꯡꯕ ꯍꯧꯏ꯫ ꯁꯦꯀ꯭ꯌꯨꯔꯤꯇꯤꯗꯨꯅ ꯈꯥꯝꯃꯤ꯫ "ꯍꯥꯏ ꯍꯥꯏ, ꯏꯃꯥꯁꯤꯅ ꯊꯥ 2-3 ꯑꯗꯨ ꯄꯜꯂꯒ ꯆꯩꯔꯛꯇꯣꯏꯅꯤ꯫ ꯇꯧꯒꯅꯨ, ꯇꯧꯒꯅꯨ꯫" ꯅꯇꯥꯁꯥꯗꯣ ꯅꯣꯛꯅꯤꯡꯂꯛꯏ, ꯑꯗꯨꯕꯨ ꯐꯥꯖꯤꯜꯂꯒ ꯈꯨꯝꯃꯤ꯫ "ꯆꯩꯔꯣꯏꯕ, ꯑꯩꯅ ꯁꯤꯠꯀꯦꯅ ꯁꯤꯠꯂꯤꯅꯦ ꯍꯥꯏꯒꯦꯕ꯫" ꯑꯅꯤꯗꯨ ꯃꯔꯩ ꯌꯦꯠꯅꯔꯤꯉꯩꯗꯨꯗ ꯊꯣꯡ ꯍꯥꯡꯗꯣꯔꯛꯄꯒꯤ ꯃꯈꯣꯜ ꯇꯥꯏ꯫ ꯑꯅꯤꯗꯨ ꯐꯠ ꯑꯣꯟꯊꯣꯛꯏ꯫ ꯕꯦꯂꯤꯟꯗꯥ ꯊꯣꯛꯂꯛꯄꯗꯨ ꯎꯏ꯫ ꯕꯦꯂꯤꯟꯗꯥꯅ, "ꯕꯤꯄꯤꯟ, ꯀꯩꯗꯧꯔꯒꯦ?" "ꯕꯦꯝꯃ, ꯅꯪꯗꯤ ꯀꯩꯗꯧꯔꯤꯕ? ꯌꯥꯝ ꯉꯟꯅ ꯍꯧꯒꯠꯂꯝꯃꯦꯅ꯫" ꯅꯇꯥꯁꯥꯅ, "ꯏꯅꯝꯁꯦ, ꯑꯩꯅ ꯊꯕꯛ ꯂꯩꯇꯦꯅ ꯁꯨꯃꯥꯡ ꯋꯥꯏ ꯁꯤꯠꯀꯦ ꯍꯥꯏꯕ, ꯏꯕꯨꯡꯅ ꯇꯧꯒꯅꯣꯅ ꯍꯥꯏꯔꯤꯕ, ꯑꯗꯨꯏ ꯁꯨꯝ ꯉꯥꯡꯅꯔꯝꯕꯅꯤꯗ꯫" ꯕꯦꯂꯤꯟꯗꯥꯅ, "ꯁꯤꯠꯀꯅꯨ, ꯁꯤꯠꯀꯅꯨ, ꯑꯩ ꯂꯣꯏꯅ ꯇꯧꯒꯦꯁꯦ꯫" ꯅꯥꯇꯥꯁꯥꯅ, "ꯑꯩ ꯁꯨꯝ ꯐꯝꯃꯒ ꯆꯥꯔꯒ ꯂꯩꯕꯗꯣ ꯌꯥꯝ ꯕꯣꯔ ꯑꯣꯏꯔꯛꯀꯅꯤ꯫ ꯊꯕꯛ ꯈꯔ ꯌꯥꯎꯒꯦ ꯕꯦꯅꯝꯁꯤ꯫" ꯕꯦꯂꯤꯟꯗꯥꯅ, "ꯍꯦ, ꯅꯪꯁꯤꯗꯤ꯫ ꯂꯥꯛꯑꯣ, ꯂꯥꯛꯑꯣ꯫ ꯑꯗꯨꯗꯤ ꯑꯩꯅ ꯏꯔꯨꯖꯔꯤꯉꯩꯗ ꯁꯤꯠꯂꯝꯃꯣ, ꯁꯨꯝ ꯁꯤꯠꯄꯤꯒꯦ꯫" ꯅꯥꯇꯥꯁꯥꯅ, "ꯁꯨꯝꯁꯤꯠ ꯊꯝꯐꯝꯗꯤ ꯏꯕꯨꯡꯅ ꯇꯥꯛꯑꯦ, ꯂꯧꯔꯨꯔꯒꯦꯀꯣ꯫" ꯕꯦꯂꯤꯟꯗꯥ ꯅꯣꯛꯂꯒ, "ꯋꯥꯏ ꯁꯤꯠꯂꯤꯉꯩꯗ ꯑꯩꯈꯣꯏ ꯊꯣꯏꯕ ꯊꯣꯛꯂꯛꯑꯗꯤ ꯁꯨꯝꯁꯤꯠꯇꯣ ꯂꯧꯁꯤꯜꯂꯨꯀꯣ꯫ ꯋꯥꯀꯤꯡ ꯆꯠꯄꯒꯤ ꯊꯣꯛꯂꯛꯄꯁꯨ ꯇꯝꯕ ꯉꯝꯗꯦ꯫ ꯅꯣꯡꯃꯁꯨ ꯆꯠꯅꯤ, ꯅꯣꯡꯃꯁꯨ ꯆꯠꯂꯣꯏ꯫ ꯃꯥ ꯆꯠꯂꯝꯗꯥꯏꯗ ꯁꯨꯝꯁꯤꯠ ꯂꯩꯔꯝꯕ ꯌꯥꯝ ꯁꯥꯎꯕꯅꯦ꯫" ꯅꯥꯇꯥꯁꯥꯅ, "ꯍꯣꯏ ꯏꯅꯝꯁꯦ꯫" ꯑꯗꯨ ꯍꯥꯏꯔꯝꯂꯒ ꯅꯥꯇꯥꯁꯥꯗꯨ ꯆꯦꯟꯆꯠ ꯆꯠꯈꯤ꯫ ꯕꯦꯂꯤꯟꯗꯥꯒ ꯁꯦꯀ꯭ꯌꯨꯔꯤꯇꯤꯗꯨꯒ ꯅꯣꯛꯂꯒ ꯌꯦꯡꯍꯧꯏ꯫ ꯁꯦꯀ꯭ꯌꯨꯔꯤꯇꯤꯗꯨ ꯕꯦꯂꯤꯟꯗꯥꯗ ꯑꯣꯟꯁꯤꯜꯂꯛꯏ꯫ "ꯌꯥꯝ ꯆꯝꯃꯤꯅꯦ ꯅꯨꯄꯤ ꯃꯆꯥꯁꯦ ꯏꯇꯩꯃꯁꯦ꯫" "ꯆꯝꯃꯦ꯫ ꯉꯔꯥꯡ ꯅꯨꯡꯗꯥꯡ ꯆꯥꯛ ꯊꯣꯡꯕꯁꯨ ꯌꯥꯎꯒꯦ ꯌꯥꯎꯒꯦꯅ ꯌꯥꯎꯔꯤꯅꯦ꯫ ꯃꯥꯁꯨ ꯐ꯭ꯔꯤ ꯑꯣꯏꯕꯗꯨꯗ ꯇꯧꯖꯔꯁꯅꯨꯅ ꯈꯥꯝꯗ꯭ꯔꯕꯅꯦ꯫ ꯁꯦꯁꯟ ꯍꯧꯔꯛꯑꯗꯤ ꯀꯩꯝꯇ ꯌꯥꯎꯍꯜꯂꯔꯣꯏ꯫" "ꯇꯣꯝꯕꯤꯗꯤ ꯉꯁꯤ ꯇ꯭ꯌꯨꯁꯟ ꯆꯠꯇ꯭ꯔꯕꯣ ꯏꯇꯩꯃꯁꯦ? ꯒꯦꯠ ꯍꯥꯡꯉꯝꯗꯦ꯫" "ꯉꯁꯤ ꯁꯟꯗꯦꯅꯦ꯫" "ꯍꯩꯃꯥ, ꯀꯣꯛꯀꯁꯦ ꯏꯉꯥꯎ ꯉꯥꯎꯔꯦ꯫ ꯑꯗꯨꯗꯤ ꯑꯩ ꯒꯦꯠ ꯍꯥꯡꯉꯨꯈꯤꯒꯦ꯫" "ꯍꯣꯏ, ꯍꯥꯡꯉꯨꯔꯣ꯫" ꯕꯦꯂꯤꯟꯗꯥ ꯆꯪꯈꯤꯕꯒ ꯅꯥꯇꯥꯁꯥꯗꯨ ꯁꯨꯝꯁꯤꯠ ꯑꯃ ꯄꯥꯏꯔꯒ ꯊꯣꯛꯂꯛꯏ꯫ ꯁꯨꯃꯥꯡꯗꯨ ꯋꯥꯏ ꯁꯤꯠꯄ ꯍꯧꯏ꯫ ꯁꯨꯃꯥꯡ ꯑꯄꯥꯛꯄ ꯑꯣꯏꯕꯅ ꯃꯇꯝ ꯈꯔꯗꯤ ꯂꯧꯏ꯫ ꯋꯥꯏ ꯁꯤꯠꯄ ꯂꯣꯏꯔꯝꯗꯥꯏꯗꯨ ꯃꯈꯣꯡꯗꯣ ꯍꯥꯏꯐꯦꯠ ꯇꯤꯡꯈꯠꯂꯒ ꯊꯦꯛꯇꯣꯛꯏ꯫ "ꯀꯩꯗꯧꯔꯤꯕ ꯅꯪꯗꯤ?" ꯅꯥꯇꯥꯁꯥ ꯈꯪꯄ꯭ꯔꯦꯛ ꯈꯪꯉꯤ꯫ ꯃꯈꯨꯠꯇ ꯄꯥꯏꯔꯤꯕ ꯁꯨꯝꯁꯤꯠꯇꯨ ꯇꯨꯡꯗ ꯐꯠ ꯂꯣꯠꯁꯤꯜꯂꯒ ꯑꯣꯟꯊꯣꯔꯛꯏ꯫ ꯅꯤꯛ ꯅꯣꯛꯁꯨ ꯅꯣꯛꯇꯦ꯫ ꯄꯤꯁꯨꯝ ꯍꯥꯏꯐꯦꯠ ꯁꯨꯛꯆꯤꯜꯂꯒ ꯈꯔ ꯆꯪꯁꯤꯜꯂꯛꯏ꯫ ꯅꯥꯇꯥꯁꯥ ꯂꯠꯂꯤ ꯂꯠꯂꯤ ꯈꯨꯝꯃꯛꯏ꯫ "ꯋꯥꯏ ꯁꯤꯠꯄꯅꯦ꯫ ꯌꯦꯟꯕꯨꯡꯆꯥ ꯊꯣꯛꯂꯛꯄ ꯎꯍꯧꯗ꯭ꯔꯦ꯫" "ꯀꯅꯥꯅ ꯋꯥꯏ ꯁꯤꯠꯂꯣ ꯍꯥꯏꯕ?" "ꯀꯅꯥꯝꯇ ꯍꯥꯏꯗꯦ꯫ ꯑꯩꯅ ꯏꯅꯝꯁꯤꯗ ꯍꯥꯏꯅꯔꯒ ꯁꯤꯠꯄꯅꯦ꯫" "ꯂꯥꯏꯔꯤꯛ ꯄꯥꯎ ꯌꯥꯗ꯭ꯔꯣ?" "ꯂꯥꯏꯔꯤꯛ ꯇꯝꯕꯁꯨ ꯍꯧꯗ꯭ꯔꯤ꯫" "ꯍꯧꯗ꯭ꯔꯗꯤ ꯄꯥꯕ ꯌꯥꯗ꯭ꯔꯣ?" "ꯂꯥꯏꯔꯤꯛꯁꯨ ꯂꯩꯗ꯭ꯔꯤ꯫" ꯅꯤꯛ ꯃꯃꯤꯠꯇꯨ ꯎꯏꯁꯤꯜꯂꯒ ꯁꯣꯔ ꯑꯁꯥꯡꯕ ꯑꯃ ꯍꯣꯟꯇꯣꯛꯏ꯫ ꯑꯗꯨꯒ ꯇꯞꯅ ꯍꯥꯏꯔꯛꯏ, "ꯅꯈꯨꯠ ꯍꯥꯝꯃꯨꯆꯣ ꯆꯠꯂꯣ, ꯑꯗꯨꯒ ꯑꯃꯨꯛ ꯂꯥꯛꯑꯣ ꯁꯤꯗ꯫" ꯅꯥꯇꯥꯁꯥꯗꯨ ꯅꯤꯛꯇ ꯁꯨꯝ ꯌꯦꯡꯉꯤ, ꯃꯆꯤ ꯂꯦꯡꯗꯦ ꯃꯁꯥꯗꯨ꯫ ꯅꯤꯛ ꯈꯔ ꯉꯛꯂꯞꯅ ꯅꯥꯇꯥꯁꯥꯗ ꯃꯨꯟꯅ ꯌꯦꯡꯉꯤ, ꯑꯗꯨꯒ ꯑꯃꯨꯛ ꯍꯟꯅ ꯍꯥꯏꯔꯛꯏ, "ꯈꯨꯠ ꯍꯥꯝꯃꯨꯔꯣ ꯍꯥꯏꯕꯅꯦ꯫" "ꯋꯥꯏ ꯁꯤꯠꯄ ꯂꯣꯏꯗ꯭ꯔꯤꯌꯦ, ꯌꯥꯝꯕꯨꯡꯆꯥ꯫" "ꯌꯥꯔꯦ ꯊꯅꯝꯃꯣ, ꯈꯨꯠ ꯍꯥꯝꯃꯨꯆꯣ ꯌꯥꯝ ꯊꯨꯅ꯫" ꯃꯈꯨꯠꯇ ꯄꯥꯏꯔꯤꯕ ꯁꯨꯝꯆꯤꯠꯇꯨ ꯐꯠ ꯊꯥꯗꯔꯝꯂꯒ ꯅꯤꯛꯇ ꯀꯤꯔꯨꯞ ꯀꯤꯔꯨꯞ ꯌꯦꯡꯂꯝꯃꯤ꯫ ꯑꯗꯨꯒ ꯇꯦꯡꯀꯤ ꯂꯩꯔꯤꯕ ꯑꯗꯣꯝꯗ ꯄꯥꯏꯈꯩ ꯆꯦꯟꯈꯤ꯫ ꯅꯇꯥꯁꯥꯒꯤ ꯃꯑꯣꯡꯗꯨꯗ ꯅꯤꯛ ꯅꯣꯛꯂꯒ ꯂꯩꯍꯧꯔꯤ꯫ ꯁꯨꯝꯆꯤꯠꯇꯨ ꯐꯠ ꯄꯥꯏꯈꯠꯂꯒ ꯋꯥꯏ ꯁꯤꯠꯄꯗꯨ ꯃꯥꯅ ꯂꯣꯏꯁꯤꯜꯂꯤ꯫ ꯑꯃꯣꯠꯄꯗꯨ ꯐꯖꯅ ꯄꯨꯂꯞ ꯈꯣꯝꯖꯤꯜꯂꯒ ꯗꯁꯕꯤꯟꯗ ꯍꯥꯞꯆꯤꯜꯂꯤ꯫ ꯅꯇꯥꯁꯥꯗꯨ ꯃꯈꯨꯠ ꯍꯥꯝꯂꯨꯔꯒ ꯂꯥꯛꯄꯗ ꯅꯤꯛꯅ ꯂꯣꯏꯁꯤꯜꯂꯒ ꯂꯩꯔꯝꯕꯗꯨꯗ ꯍꯥꯊꯨ ꯍꯥꯊꯨ ꯍꯥꯏꯔꯛꯏ, "ꯑꯩꯅ ꯑꯗꯨꯝ ꯇꯧꯒꯗꯕꯁꯤꯗ꯫" ꯋꯥꯗꯨ ꯍꯥꯏꯕ ꯂꯣꯏꯔꯝꯗꯥꯏꯗ ꯌꯥꯔꯛꯇ ꯉꯪꯁꯤꯜꯂꯒ ꯂꯩꯈ꯭ꯔꯦ꯫ ꯅꯤꯛ ꯀꯩꯝꯇ ꯈꯨꯝꯗꯦ꯫ ꯇꯧꯔꯤꯕ ꯊꯕꯛꯇꯨ ꯂꯣꯏꯕꯒ ꯅꯣꯡꯈꯠꯂꯛꯏ꯫ "ꯑꯩ ꯈꯨꯠ ꯍꯥꯝꯃꯨꯈꯤꯒꯦ, ꯑꯗꯨꯒ ꯂꯥꯏꯔꯤꯛ ꯄꯤꯒꯦ꯫" ꯋꯥꯗꯨ ꯍꯥꯏꯔꯝꯂꯒ ꯁꯨꯝꯆꯤꯠꯇꯨ ꯄꯥꯏꯔꯒ ꯒ꯭ꯔꯝ ꯒ꯭ꯔꯝ ꯆꯠꯈ꯭ꯔꯦ ꯅꯤꯛ꯫ ꯅꯇꯥꯁꯥꯗꯨ ꯃꯈ꯭ꯋꯥꯡ ꯃꯦꯠꯂꯒ ꯌꯦꯡꯍꯧꯏ꯫ ꯃꯆꯤꯟꯗ ꯃꯨꯔꯨꯝ ꯃꯨꯔꯨꯝ ꯁꯣꯜꯂꯤ꯫ "ꯀꯤꯖꯒꯨꯝ ꯇꯧꯏ ꯃꯥꯏ ꯃꯑꯣꯡꯁꯤꯗꯤ꯫ ꯉꯥꯎꯔꯤ ꯉꯥꯎꯔꯤ ꯇꯧꯕ꯭ꯔꯥ ꯈꯪꯗꯦ꯫ ꯂꯤꯗ ꯂꯤꯁꯜꯂꯛꯑꯗꯤ ꯉꯥꯎꯖꯅꯤꯀꯣ꯫ ꯑꯦꯛꯇꯤꯡꯒꯗꯤ ꯕꯥꯍꯨꯕꯂꯤꯒꯤ ꯃꯆꯤꯜ ꯃꯅꯥꯎ ꯍꯦꯛ ꯃꯥꯜꯂꯗꯅ꯫" ꯅꯇꯥꯁꯥꯗꯨ ꯐꯦꯠ ꯂꯩꯊꯣꯛꯂꯒ ꯃꯥꯒꯤ ꯀꯥꯗ ꯆꯪꯈ꯭ꯔꯦ꯫ ꯂꯥꯏꯔꯤꯛ ꯄꯥꯅꯕ ꯊꯝꯂꯤꯕ ꯇꯦꯕꯜꯗꯨꯒꯤ ꯃꯅꯥꯛꯇ ꯊꯥꯔꯤꯕ ꯆꯤꯌꯔꯗꯨꯗ ꯐꯝꯊꯩ꯫ ꯇꯦꯕꯜꯗ ꯂꯩꯔꯤꯕ ꯅꯣꯠꯕꯨꯛꯇꯨ ꯍꯥꯡꯇꯣꯛꯏ꯫ ꯂꯦꯞꯇꯣꯞꯇꯨꯁꯨ ꯑꯣꯟ ꯇꯧꯏ꯫ ꯑꯗꯨꯒ ꯂꯥꯏꯔꯤꯛ ꯄꯥꯕ ꯍꯧꯏ꯫ ꯊꯣꯡꯂꯣꯝꯗ ꯑꯃꯨꯛ ꯑꯃꯨꯛꯁꯨ ꯆꯦꯞꯊꯔꯒ ꯌꯦꯡꯉꯤ꯫ ꯉꯥꯏꯍꯥꯛ ꯂꯩꯔꯒ ꯊꯣꯡꯗꯨ ꯊꯤꯜꯂꯒ ꯀꯧꯔꯛꯏ꯫ "ꯑꯕꯦꯝꯃ, ꯇꯥꯕ꯭ꯔꯣ?" ꯅꯇꯥꯁꯥ ꯆꯤꯌꯔꯗꯒꯤ ꯍꯧꯒꯠ ꯍꯧꯒꯠꯅ ꯈꯨꯝꯃꯤ꯫ "ꯑꯧ, ꯇꯥꯏꯌꯦ ꯌꯥꯝꯕꯨꯡꯆꯥ꯫" ꯊꯣꯡ ꯃꯅꯥꯛꯇꯨꯗ ꯄ꯭ꯔꯞ ꯄ꯭ꯔꯞ ꯆꯪꯁꯤꯜꯂꯒ ꯉꯥꯁꯤꯟꯗꯨꯅ ꯂꯩꯔꯤꯕ ꯊꯣꯡꯗꯨ ꯈꯖꯤꯛꯇꯪ ꯍꯥꯡꯗꯣꯛꯏ꯫ ꯅꯤꯛꯇꯨ ꯂꯥꯏꯔꯤꯛ ꯑꯍꯨꯝ ꯃꯔꯤ ꯂꯣꯡꯈꯠꯅꯔꯒ ꯄꯥꯏꯗꯨꯅ ꯂꯦꯞꯂꯒ ꯂꯩꯔꯝꯃꯤ꯫ ꯅꯇꯥꯁꯥ ꯂꯥꯏꯔꯤꯛꯇꯨ ꯂꯧꯁꯤ ꯀꯗꯥꯏ, ꯂꯧꯔꯣꯏꯁꯤ ꯀꯗꯥꯏ, ꯅꯤꯛꯇ ꯌꯦꯡꯗꯨꯅ ꯂꯩꯔꯦ꯫ "ꯌꯥꯝ ꯂꯨꯝꯃꯦ, ꯁꯠ ꯁꯠ ꯄꯥꯏꯌꯨꯁꯦ꯫" ꯅꯤꯛ ꯋꯥꯗꯨ ꯍꯥꯏꯔꯒ ꯅꯇꯥꯁꯥꯗ ꯂꯥꯏꯔꯤꯛꯁꯤꯡꯗꯨ ꯄꯨꯂꯞ ꯄꯤꯁꯜꯂꯛꯏ꯫ ꯂꯥꯏꯔꯤꯛꯇꯨ ꯂꯧꯔꯒ ꯅꯇꯥꯁꯥ ꯄꯥꯎꯈꯨꯝ ꯄꯤꯔꯛꯏ꯫ "ꯌꯥꯝꯕꯨꯡꯆꯥ, ꯀꯥꯏꯗꯒꯤ ꯂꯥꯏꯔꯤꯛꯅꯣ? ꯌꯥꯝꯕꯨꯡꯆꯥꯅ ꯇꯝꯃꯛꯄꯩꯔꯣ?" "ꯅꯠꯇꯦ, ꯁꯨꯝ ꯄꯥꯕꯒꯤ ꯊꯝꯕꯅꯦ꯫" "ꯍꯧꯖꯤꯛꯇꯤ ꯄꯥꯔꯔꯣꯏꯗ꯭ꯔꯣ ꯍꯥꯏꯁꯦ?" "ꯗꯔꯀꯥꯔ ꯂꯩꯕ ꯃꯤꯗ ꯄꯤꯕꯅꯦ꯫ ꯑꯩꯉꯣꯟꯗꯒꯤꯗꯤ ꯅꯪꯅ ꯍꯦꯟꯅ ꯗꯔꯀꯥꯔ ꯂꯩ, ꯑꯗꯨꯒꯤꯅꯦ꯫" ꯅꯤꯛ ꯃꯃꯥꯏ ꯂꯩꯊꯣꯛꯂꯒ ꯆꯠꯈꯤꯒꯦ ꯇꯧꯕꯗ ꯅꯇꯥꯁꯥꯗꯣ ꯍꯥꯊꯨ ꯍꯥꯊꯨ ꯑꯃꯨꯛ ꯀꯧꯔꯛꯏ꯫ "ꯌꯥꯝꯕꯨꯡꯆꯥ!" ꯅꯤꯛ ꯑꯃꯨꯛ ꯐꯠ ꯑꯣꯟꯁꯤꯜꯂꯛꯏ꯫ "ꯀꯩꯗꯧꯔꯦ? ꯋꯥꯀꯤꯡꯂꯣ?" "ꯎꯝ꯫" "ꯏꯅꯝꯁꯤꯅ ꯌꯥꯝꯕꯨꯡꯆꯥ ꯊꯣꯛꯂꯛꯄꯗ ꯁꯨꯝꯆꯤꯠ ꯎꯕ ꯌꯥꯝ ꯁꯥꯎꯋꯦ ꯍꯥꯏꯕꯅꯦ꯫ ꯑꯗꯣ ꯑꯩ ꯑꯃꯨꯛ ꯆꯥꯊꯣꯛꯂꯛꯄ ꯈꯪꯍꯧꯗ꯭ꯔꯦ ꯉꯁꯥꯏꯗꯣ꯫" "ꯀꯩꯁꯨ ꯀꯥꯏꯗꯦ, ꯌꯥꯝ ꯈꯟꯖꯤꯟꯒꯅꯨ꯫ ꯆꯪꯉꯣ, ꯆꯪꯉꯣ, ꯂꯥꯏꯔꯤꯛ ꯄꯥꯔꯨꯔꯣ꯫" "ꯊꯣꯡ ꯂꯣꯟꯁꯤꯜꯂꯒ ꯂꯩꯌꯨ, ꯁꯦꯀ꯭ꯌꯨꯔꯤꯇꯤ ꯅꯨꯄꯥꯁꯨ ꯌꯥꯝ ꯂꯩ꯫" "ꯍꯣꯏ꯫" ꯅꯤꯛ ꯆꯈꯠꯄ ꯍꯧꯈ꯭ꯔꯦ꯫ ꯅꯇꯥꯁꯥ ꯍꯥꯏꯐꯦꯠ ꯆꯦꯞꯊꯔꯒ ꯌꯦꯡꯉꯤ꯫ ꯃꯗꯥꯎ ꯌꯥꯗꯕ ꯍꯥꯏꯗꯣꯏꯔꯥ, ꯅꯤꯛꯅ ꯇꯨꯡ ꯑꯣꯟꯊꯣꯔꯛꯄꯗ ꯃꯥꯅ ꯆꯦꯞꯊꯔꯤꯗꯨ ꯍꯦꯛ ꯎꯊꯣꯛꯈ꯭ꯔꯦ꯫ ꯏꯄꯥ ꯄꯥꯈꯠꯅ ꯊꯣꯡꯗꯣ ꯐꯠ ꯊꯤꯡꯖꯤꯜꯂꯤ꯫ ꯅꯤꯛ ꯅꯣꯛꯂꯒ ꯀꯨꯝꯊꯈ꯭ꯔꯦ ꯃꯥꯡꯒꯣꯟꯒꯤ ꯁ꯭ꯇꯦꯌꯔꯗꯣ꯫ ꯍꯞꯇꯥꯃꯨꯛ ꯂꯩꯕꯗ ꯌꯨꯝꯗꯨꯒꯤ ꯃꯤꯑꯣꯏꯁꯤꯡ ꯀꯝꯗꯧꯕ ꯃꯤꯑꯣꯏꯅꯣ, ꯀꯅꯥꯅ ꯀꯅꯥꯅꯣ ꯍꯥꯏꯕ ꯑꯌꯥꯝꯕ ꯈꯪꯕ ꯉꯝꯃꯤ ꯅꯇꯥꯁꯥꯅ꯫ ꯃꯉꯥꯜꯅ ꯄꯥꯎ ꯍꯪꯉꯛꯄꯁꯨ ꯂꯦꯞꯇꯦ꯫ ꯅꯇꯥꯁꯥꯁꯨ ꯑꯗꯨꯃꯛ ꯄꯥꯎꯈꯨꯝ ꯃꯌꯦꯛ ꯁꯦꯡꯅ ꯄꯤꯈꯤ꯫ ꯑꯦꯂꯤꯅꯥ ꯍꯣꯁꯇꯦꯜ ꯆꯪꯂꯝꯗꯥꯏꯒꯤ ꯄꯣꯠ ꯂꯣꯏꯁꯤꯟꯃꯤꯟꯅꯩ꯫ ꯅꯇꯥꯁꯥꯒꯤ ꯀꯥꯗ ꯄꯨꯔꯛꯇꯨꯅ ꯂꯣꯏꯁꯤꯜꯂꯤ꯫ ꯊꯣꯏꯅ ꯍꯦꯟꯅ ꯆꯥꯟꯅꯕꯅꯤ ꯅꯇꯥꯁꯥꯒ꯫ ꯑꯦꯂꯤꯅꯥꯅ, "ꯆꯦ, ꯑꯩꯗꯤ ꯌꯥꯝ ꯆꯠꯅꯤꯡꯗꯦꯕꯣ꯫" ꯅꯇꯥꯁꯥꯅ, "ꯑꯗꯨꯝ ꯂꯩꯗꯧꯁꯨ ꯅꯠꯇꯕꯁꯤꯕꯨ꯫" ꯑꯦꯂꯤꯅꯥꯅ, "ꯑꯗꯨ ꯑꯣꯏꯔꯁꯨ ꯅꯣꯏ ꯂꯣꯏꯅ ꯃꯤꯁ ꯇꯧꯔꯅꯤ꯫ ꯆꯦꯅꯦ ꯑꯩꯅ ꯌꯥꯝ ꯍꯦꯟꯅ ꯃꯤꯁ ꯇꯧꯗꯣꯏꯁꯦ꯫" ꯅꯇꯥꯁꯥꯅ, "ꯑꯃꯨꯛ ꯌꯨꯝꯗ ꯂꯥꯛꯄ ꯀꯥꯟꯗ ꯊꯦꯡꯅꯗꯣꯏꯁꯤꯗꯤ, ꯌꯥꯝ ꯈꯜꯂꯨꯅꯣ꯫ ꯑꯗꯣ ꯆꯦ, ꯑꯩꯅ ꯍꯥꯏꯕ ꯑꯃ ꯌꯥꯔꯣꯕ?" "ꯀꯩꯅꯣ ꯌꯥꯗꯣꯏꯕ?" "ꯑꯩꯈꯣꯏ ꯏꯅꯝꯁꯤ ꯑꯇꯣꯝꯕꯤ ꯑꯣꯏꯔꯁꯤ, ꯑꯩꯈꯣꯏꯗ ꯁꯨꯝ ꯂꯩꯔꯣ꯫ ꯆꯦ ꯑꯃꯨꯛ ꯆꯠꯈ꯭ꯔꯗꯤ ꯑꯩꯗꯤ ꯌꯥꯝ ꯅꯨꯡꯉꯥꯏꯔꯔꯣꯏ꯫" ꯅꯇꯥꯁꯥ ꯃꯇꯤꯟ ꯈꯪꯉꯥ ꯍꯥꯏ, ꯂꯣꯛ ꯀꯪꯈꯨ ꯈꯨꯔꯛꯏ꯫ ꯐꯥꯊꯔꯗꯨꯅ ꯈꯧꯗꯦꯝꯂꯒ ꯍꯥꯏꯔꯛꯏ, "ꯐꯤꯔꯣꯜ ꯍꯥꯞꯀꯗꯕ ꯂꯣꯏꯔꯕꯣ?" ꯑꯦꯂꯤꯅꯥ ꯄꯩꯊꯣꯛꯂꯒ ꯈꯨꯝꯃꯤ, "ꯂꯣꯏꯔꯦ꯫" "ꯃꯤꯅ ꯍꯥꯏꯕꯗꯤ ꯈꯨꯝꯗꯦꯅꯦ꯫ ꯑꯣꯏꯅꯤꯡꯗ꯭ꯔꯤꯔꯣ? ꯑꯩꯈꯣꯏ ꯁꯤꯗ ꯌꯥꯝ ꯂꯩꯅꯤꯡꯗꯕ꯭ꯔꯕ?" "ꯑꯦꯂꯤꯅꯥ, ꯏꯃꯥ ꯁꯤꯗ ꯄꯣꯠ ꯆꯩ ꯍꯥꯞꯀꯗꯕ ꯋꯥꯠꯄ꯭ꯔꯥ ꯍꯪꯉꯨꯔꯣ꯫" "ꯆꯦ, ꯑꯩꯅ ꯍꯥꯏꯁꯦ ꯇꯜꯂꯤꯔꯣ?" "ꯍꯪꯉꯨꯔꯣ ꯆꯠꯂꯣ ꯃꯤ, ꯄꯣꯠ ꯆꯩ ꯀꯥꯎꯅꯤ꯫" ꯑꯦꯂꯤꯅꯥꯁꯨ ꯃꯆꯤꯟ ꯇꯨꯝꯊꯣꯛꯄ ꯌꯥꯕ ꯇꯨꯝꯊꯣꯛꯏ꯫ ꯃꯃꯥꯒꯤ ꯃꯅꯥꯛꯇ ꯄ꯭ꯔꯞ ꯄ꯭ꯔꯞ ꯆꯦꯜꯂꯛꯂꯒ ꯍꯪꯂꯔꯦ, "ꯏꯃꯥ, ꯑꯩꯒꯤ ꯄꯣꯠ ꯆꯩ ꯍꯥꯞꯇꯧꯕ ꯂꯣꯏꯔꯕ꯭ꯔꯣ?" "ꯐꯤꯔꯣꯜꯗꯤ ꯑꯩꯗꯤ ꯈꯪꯗꯦ, ꯅꯪꯅ ꯗꯔꯀꯥꯔ ꯂꯩꯕꯗꯣ ꯍꯥꯞꯄꯨ꯫ ꯑꯇꯩꯗꯤ ꯏꯃꯥꯅ ꯂꯣꯏꯁꯤꯜꯂꯕꯅꯦ꯫ ꯌꯥꯝꯕꯨꯡꯆꯥꯗꯣ ꯑꯩꯒꯤ ꯑꯆꯥꯄꯣꯠ ꯇꯣꯏꯅ ꯊꯤꯜꯂꯛꯑꯣ ꯍꯥꯏꯌꯨꯀꯣ꯫ ꯂꯥꯏꯔꯤꯛ ꯄꯥꯅꯕꯅꯤꯀꯣ ꯕꯣꯔꯗꯤꯡꯗ ꯊꯝꯗꯣꯏꯁꯦ꯫" "ꯑꯁ, ꯄꯥꯗꯣꯏꯅꯦꯕ ꯏꯃꯥ꯫ ꯑꯆꯥꯄꯣꯠꯇꯨ ꯌꯥꯎꯗ꯭ꯔꯗꯤ ꯏꯅꯔꯖꯤ ꯌꯥꯎꯗꯅ ꯀꯃꯥꯏ ꯂꯥꯏꯔꯤꯛ ꯄꯥꯗꯣꯏꯅꯣꯕ?" ꯅꯥꯀꯟꯗꯒꯤ ꯑꯕꯤ ꯀꯥꯗꯒꯤ ꯊꯣꯛꯂꯛꯄꯒ ꯃꯄꯥ ꯍꯦꯛ ꯆꯥꯟꯅꯅ ꯋꯥꯔꯤꯗꯣ ꯍꯥꯏꯐꯦꯠ ꯇꯥꯍꯧꯕꯒꯤ ꯌꯥꯎꯁꯜꯂꯛꯏ꯫ "ꯊꯤꯜꯂꯛꯀꯅꯤ, ꯊꯤꯜꯂꯛꯀꯅꯤ꯫ ꯌꯥꯝꯕꯨꯡꯆꯥꯅ ꯊꯤꯜꯂꯛꯇ꯭ꯔꯁꯨ ꯌꯥꯝꯕꯨꯡꯍꯅ ꯊꯤꯜꯂꯛꯑꯒ ꯂꯣꯏꯔꯦꯗꯅ꯫ ꯑꯗꯨꯅꯦꯕ, ꯊꯤꯜꯂꯧꯀꯣ ꯌꯥꯝꯕꯨꯡ ꯍꯥꯟ꯫ ꯍꯣꯏꯅꯦ, ꯂꯥꯏꯔꯤꯛ ꯄꯥꯗꯕꯗꯤ ꯌꯥꯗꯦꯀꯣ꯫ ꯄꯥꯗꯣꯏꯅꯤꯍꯦ꯫ ꯂꯩꯁꯦꯝꯕꯤꯅ, ꯕꯣꯔꯗꯤꯡꯗ ꯂꯩꯔꯒꯅꯦ ꯉꯥꯎꯁꯤꯟꯅꯕ ꯌꯥꯗꯦ꯫ ꯉꯥꯎꯁꯤꯟꯅꯔꯣꯏꯃꯤ ꯏꯃꯥ, ꯑꯩ ꯆꯦ ꯅꯇꯥꯁꯥꯒꯤ ꯃꯇꯧ ꯇꯝꯒꯥꯏꯗꯣꯏꯅꯦ꯫ ꯂꯩꯁꯦꯝꯕꯤꯅ, ꯉꯝꯃꯅꯤꯗꯀꯣ, ꯁꯣꯏꯗ꯭ꯔꯦ꯫ ꯑꯁ, ꯏꯃꯥ, ꯑꯩ ꯀꯩꯅꯣꯝ ꯍꯥꯏꯒꯦ꯫ ꯂꯩꯁꯦꯝꯕꯤꯅ, ꯄꯣꯠ ꯆꯩ ꯂꯩꯕ ꯈꯣꯠꯄꯒꯤ ꯋꯥꯗꯤ ꯅꯕꯨꯡꯗ ꯍꯥꯏꯌꯨ, ꯅꯕꯨꯡꯗ꯫ ꯑꯕꯤꯅ, ꯀꯔꯤ ꯂꯩꯗ ꯋꯥꯠꯂꯤꯒꯦꯅꯦ ꯕꯦꯝ? ꯅꯠꯇꯦꯃꯤ, ꯏꯃꯥ ꯅꯪꯁꯤꯗꯤ꯫ ꯍꯣ, ꯀꯔꯤꯅꯣ? ꯁꯠ ꯁꯠ ꯍꯥꯏꯔꯨꯁꯦ꯫ ꯆꯦ ꯅꯇꯥꯁꯥꯁꯦ ꯑꯩꯈꯣꯏꯗ ꯁꯨꯝ ꯂꯩꯍꯜꯂꯁꯤ꯫ ꯑꯕꯤꯅ, ꯃꯥꯒꯤ ꯂꯥꯏꯔꯤꯛ ꯇꯝꯕ ꯂꯣꯏꯕ ꯐꯥꯎꯗꯤ ꯂꯩꯔꯗꯕꯅꯤ꯫ ꯌꯥꯝꯕꯨꯡ ꯍꯥꯟ, ꯃꯇꯥꯡ ꯆꯥꯗꯦꯍꯦ꯫ ꯀꯔꯤꯅꯣ ꯃꯤ ꯑꯇꯣꯝꯕꯤ? ꯑꯩꯅ ꯍꯥꯏꯕꯗꯤꯅꯦ, ꯑꯩꯈꯣꯏ ꯁꯤꯗ ꯑꯗꯨꯝ ꯂꯩꯍꯜꯂꯁꯦ ꯍꯥꯏꯕ꯫ ꯏꯅꯝꯁꯦ ꯑꯇꯣꯝꯕꯤ ꯑꯣꯏꯍꯜꯂꯁꯦ ꯍꯥꯏꯕ ꯏꯃꯥ꯫ ꯑꯕꯤꯅ, ꯏ! ꯂꯩꯁꯦꯝꯕꯤꯅ, ꯍꯩ, ꯀꯥꯇꯨ ꯀꯥꯔꯟ ꯉꯥꯡꯒꯅꯨꯀꯣ ꯅꯪ꯫ ꯑꯦꯂꯤꯅꯥꯅ, ꯅꯣꯏꯗꯤ ꯀꯩꯝ ꯈꯪꯖꯔꯝꯃꯣꯏꯅꯦ꯫ ꯌꯥꯝꯕꯨꯡꯆꯥꯅ ꯁꯣꯏꯗꯅ ꯌꯥꯔꯛꯀꯅꯤ ꯑꯩꯅ ꯍꯥꯏꯁꯦ꯫ ꯊꯥꯖꯗꯕ ꯇꯧꯅꯨ, ꯑꯩ ꯍꯥꯏꯁꯤꯅꯦ꯫ ꯑꯩ ꯂꯣꯏ ꯈꯪꯉꯕꯅꯦ꯫ ꯑꯦꯂꯤꯅꯥꯗꯨ ꯅꯣꯛꯂꯒ ꯑꯃꯨꯛ ꯆꯦꯟꯈ꯭ꯔꯦ꯫ ꯂꯩꯁꯦꯝꯕꯤꯗꯨ ꯑꯕꯤꯗ ꯑꯣꯟꯁꯤꯜꯂꯛꯏ꯫ ꯀꯔꯤꯅꯣ ꯍꯥꯏꯔꯤꯁꯤꯕꯣ, ꯑꯆꯧꯕ? ꯌꯨꯝꯗ ꯄꯥꯛꯅ ꯂꯩꯇꯕ ꯑꯩꯉꯣꯟꯗ ꯍꯪꯉꯤꯁꯤꯕꯨ ꯀꯩꯅꯣꯗ ꯏꯃꯥ? ꯊꯣꯏꯕꯅ ꯄꯥꯝꯕ ꯖꯥꯠꯂꯅꯦ? ꯑꯩ ꯅꯃꯧ ꯅꯨꯄꯤꯗ ꯍꯥꯏꯐꯦꯠ ꯍꯪꯒꯦ꯫ ꯍꯪꯉꯣ, ꯍꯪꯉꯣ꯫ ꯑꯦꯂꯤꯅꯥꯗꯨ ꯅꯇꯥꯁꯥꯒꯤ ꯃꯅꯥꯛꯇ ꯑꯃꯨꯛ ꯆꯦꯜꯂꯛꯏ꯫ ꯑꯩꯒꯤ ꯄꯣꯠ ꯆꯩ ꯍꯥꯞꯀꯗꯕ ꯂꯣꯏꯔꯦ, ꯏꯅꯝꯁꯦ꯫ ꯅꯇꯥꯁꯥ ꯃꯃꯤꯠꯇꯨ ꯂꯥꯎꯊꯣꯔꯛꯏ꯫ ꯀꯩꯅꯣ? ꯆꯦ ꯍꯥꯏꯌꯣ꯫ ꯈꯪꯗꯦ ꯑꯩꯗꯤ, ꯏꯅꯝꯁꯦ ꯑꯣꯏꯔꯅꯤ ꯍꯥꯏꯁꯤꯅꯤ꯫ ꯃꯤ ꯁꯤꯅꯗꯧꯕ ꯋꯥ ꯉꯥꯡꯅꯨꯀꯣ ꯑꯦꯂꯤꯅꯥ꯫ ꯁꯤꯔꯣꯏ ꯃꯤ, ꯍꯔꯥꯎꯗꯣꯏꯅꯦ꯫ ꯌꯥꯔꯦ, ꯕꯦꯒꯁꯦ ꯊꯥꯡꯗꯔꯁꯦ, ꯅꯥꯀꯟ ꯑꯃ ꯄꯥꯏꯔꯛꯎ ꯂꯣꯝꯃꯦ꯫ ꯑꯅꯤꯗꯨ ꯄꯥꯏꯃꯤꯟꯅꯔꯒ ꯐꯃꯨꯡꯗ ꯊꯥꯡꯒꯠꯂꯤꯕ ꯕꯦꯒꯇꯨ ꯊꯥꯡꯗꯃꯤꯟꯅꯔꯦ꯫ ꯊꯥꯡꯗꯕꯒ ꯑꯦꯂꯤꯅꯥꯗꯨ ꯆꯪꯁꯤꯜꯂꯒ ꯅꯇꯥꯁꯥꯗ ꯆꯤꯔꯣꯜ ꯇꯧꯔꯛꯏ꯫ ꯑꯩꯈꯣꯏ ꯏꯅꯝꯁꯤ ꯑꯣꯏꯔꯣ ꯍꯥꯏꯕ ꯌꯥꯖꯍꯧꯗ꯫ ꯌꯥꯝꯕꯨꯡꯆꯥꯅ ꯌꯥꯝ ꯂꯨꯅ ꯇꯧꯕꯤꯅꯤꯗ ꯆꯦ ꯅꯪꯗꯤ꯫ ꯑꯩ ꯈꯪꯉꯤꯀꯣ ꯂꯣꯏꯅ꯫ ꯋꯥꯗꯨ ꯍꯥꯏꯔꯝꯂꯒ ꯀꯥꯗꯒꯤ ꯄꯥꯏꯈꯤ ꯆꯦꯟꯊꯣꯛꯈ꯭ꯔꯦ꯫ ꯅꯇꯥꯁꯥ ꯌꯦꯡꯂꯒ ꯂꯩꯍꯧꯔꯦ꯫ ꯑꯦꯂꯤꯅꯥꯅ ꯋꯥꯗꯨ ꯍꯥꯏꯔꯛꯄꯗ ꯃꯥ ꯉꯛꯄꯁꯨ ꯐꯥꯎꯗꯦ꯫ ꯅꯤꯛꯀꯤ ꯃꯑꯣꯡ ꯈꯔ ꯎꯕꯒꯤ ꯍꯥꯏꯔꯛꯂꯤꯕꯅꯤ꯫ ꯆꯨꯝꯅ ꯈꯪꯅꯔꯨꯕ, ꯇꯤꯟꯅꯔꯨꯕ, ꯂꯣꯏꯅꯔꯨꯕꯒꯤ ꯃꯔꯤ ꯅꯠꯇꯕ ꯑꯇꯣꯞꯄ ꯋꯥꯈꯜ ꯑꯃ ꯅꯤꯛꯅ ꯈꯜꯂꯤ ꯍꯥꯏꯕ ꯅꯇꯥꯁꯥꯁꯨ ꯈꯪꯕ ꯉꯝꯃꯤ꯫ ꯑꯗꯨꯕꯨ ꯃꯥ ꯆꯝꯅ ꯑꯗꯨꯝ ꯂꯣꯏꯅꯔꯤ꯫ ꯍꯥꯟꯅꯒꯨꯝ ꯆꯝꯅ ꯑꯍꯥꯟꯕ ꯊꯦꯡꯅꯕꯗ ꯊꯝꯈꯤꯕ ꯔꯦꯁꯄꯦꯛꯇꯨ ꯃꯥꯡꯍꯟꯗꯅ꯫ ꯑꯗꯨꯕꯨ ꯑꯃꯨꯛ ꯈꯟꯖꯤꯜꯂꯨꯕꯗ ꯋꯥꯈꯜ ꯆꯔꯥꯡꯅꯕ ꯌꯥꯎꯗꯕ ꯅꯠꯇꯦ꯫ ꯉꯁꯤꯁꯨ, ꯍꯧꯖꯤꯛꯁꯨ ꯑꯦꯂꯤꯅꯥꯒꯤ ꯋꯥꯗꯨꯅ ꯋꯥꯈꯜꯗꯨ ꯆꯔꯥꯡꯅꯕ ꯄꯣꯛꯍꯜꯂꯤ꯫ ꯀꯔꯤꯒꯤꯅꯣ? ꯅꯨꯡꯁꯤꯔꯨꯕꯒꯤꯔꯥ? ꯄꯥꯝꯖꯔꯨꯕꯒꯤꯔꯥ? ꯌꯦꯛꯅ ꯄꯜꯅ ꯊꯠꯂꯤ ꯈꯟꯕꯒꯤꯔꯥ? ꯊꯃꯣꯏꯗ ꯃꯐꯝ ꯊꯝꯅꯤꯡꯗꯦ, ꯅꯨꯡꯁꯤ ꯂꯥꯜ ꯑꯣꯏꯍꯟꯅꯤꯡꯗꯦ꯫ ꯌꯦꯛꯅ ꯄꯥꯜ ꯊꯨꯒꯥꯏꯕ ꯄꯥꯝꯗ꯭ꯔꯦ, ꯅꯛꯅ ꯂꯥꯞꯅ ꯂꯩꯈꯤꯁꯤ꯫ ꯑꯦꯂꯤꯅꯥ ꯍꯣꯁꯇꯦꯜ ꯆꯪꯈ꯭ꯔꯕ ꯃꯇꯨꯡꯗ ꯅꯇꯥꯁꯥ ꯃꯁꯥꯗ ꯈꯔꯗꯤ ꯃꯇꯣꯝꯇ ꯇꯥꯕꯒꯨꯝ ꯐꯥꯎꯏ꯫ ꯑꯗꯨꯕꯨ ꯀꯥ ꯍꯦꯟꯅ ꯈꯟꯖꯤꯟꯗꯦ꯫ ꯌꯨꯝꯒꯤ ꯃꯤ ꯑꯇꯩꯁꯤꯡ ꯃꯁꯥ ꯃꯁꯥꯒꯤ ꯃꯊꯧ ꯇꯧꯅꯕꯅ ꯃꯥꯒ ꯑꯌꯥꯝꯕ ꯃꯇꯝ ꯂꯣꯏꯅꯗꯨꯅ ꯂꯩꯃꯤꯟꯅꯕꯁꯤ ꯑꯦꯂꯤꯅꯥ ꯑꯣꯏꯔꯝꯕꯅꯤ꯫ ꯃꯥꯅ ꯌꯨꯝꯁꯤꯗ ꯂꯩꯔꯛꯄ ꯊꯥ ꯑꯃꯃꯨꯛ ꯐꯥꯔꯛꯂꯤ꯫ ꯌꯨꯝꯒꯤ ꯃꯤꯁꯤꯡꯗꯨꯅ ꯃꯥꯕꯨ ꯂꯣꯏꯅꯔꯤꯕ ꯃꯑꯣꯡ, ꯃꯉꯣꯟꯗ ꯎꯠꯄꯤꯔꯤꯕ ꯃꯤꯅꯨꯡꯁꯤ ꯃꯌꯥꯝꯗꯨꯅ ꯍꯦꯟꯖꯤꯟꯅ ꯐꯠꯇꯕ ꯋꯥꯈꯜ ꯈꯜꯂꯨꯕꯁꯨ ꯉꯝꯗꯦ꯫ ꯑꯌꯨꯛ ꯑꯃ ꯕꯦꯂꯤꯟ ꯃꯁꯥ ꯉꯝꯗ꯭ꯔꯗꯨꯅ ꯅꯇꯥꯁꯥꯅ ꯆꯥꯛ ꯊꯣꯡꯂꯤ꯫ ꯂꯩꯁꯦꯝꯕꯤꯁꯨ ꯌꯥꯎꯔꯤ꯫ ꯂꯩꯁꯦꯝꯕꯤꯅ, "ꯕꯦꯝꯃ, ꯅꯪꯕꯨ ꯆꯍꯤ 22 ꯁꯨꯔꯦ ꯍꯥꯏꯕꯗꯥꯏ?" ꯅꯇꯥꯁꯥꯅ, "ꯁꯨꯔꯦ ꯃꯥꯁꯦ꯫" ꯂꯩꯁꯦꯝꯕꯤ ꯃꯈꯨꯠꯇꯨ ꯊꯦꯛꯂꯒ ꯃꯆꯤꯟꯗ ꯃꯨꯔꯨꯝ ꯃꯨꯔꯨꯝ ꯁꯣꯜꯂꯤ꯫ "22꯫ ꯑꯗꯨꯗꯤ ꯆꯍꯤ 1, 2, 3꯫ ꯌꯥꯏꯗ, ꯆꯍꯤ 7 ꯐꯥꯕꯁꯨ ꯅꯠꯇꯦ꯫" ꯅꯇꯥꯁꯥꯗꯨ ꯏꯉꯛ ꯉꯛꯅ ꯍꯪꯂꯛꯏ꯫ "ꯀꯩꯗꯧꯔꯒꯦ ꯃꯁꯦ?" ꯂꯩꯁꯦꯝꯕꯤꯗꯨ ꯏꯈꯪ ꯈꯪꯅ ꯍꯥꯏꯔꯛꯏ꯫ "ꯍꯥ, ꯀꯩꯁꯨ ꯅꯠꯇꯦꯗ꯫ ꯏꯃꯥꯅ ꯀꯩꯅꯣꯝꯃ ꯁꯨꯝ ꯌꯦꯡꯕꯅꯦ꯫" ꯅꯇꯥꯁꯥ ꯀꯩꯝꯇ ꯈꯨꯝꯂꯛꯇ꯭ꯔꯦ꯫ ꯃꯥꯒꯤ ꯊꯕꯛꯇꯨ ꯍꯣꯠꯅꯈ꯭ꯔꯦ꯫ "ꯍꯥꯏ, ꯑꯩꯒꯤ ꯐꯩꯖꯣꯝ ꯄꯨꯝꯌꯥꯠ ꯄꯤꯔꯣ ꯂꯥꯎꯅꯦ ꯂꯩꯁꯦꯝꯕꯤ꯫" ꯏꯃꯨꯡꯗꯒꯤ ꯅꯤꯡꯊꯦꯝꯅ ꯀꯧꯔꯛꯄꯗꯨꯗ ꯂꯩꯁꯦꯝꯕꯤ ꯐꯨꯛ ꯍꯧꯒꯠꯂꯒ ꯅꯇꯥꯁꯥꯗ ꯑꯣꯟꯁꯤꯜꯂꯛꯏ꯫ "ꯕꯦꯝꯃ, ꯅꯣꯏ ꯄꯥꯕꯨꯡꯒꯤ ꯐꯩꯖꯣꯝ ꯑꯝꯇ ꯄꯤꯔꯨꯈꯤꯒꯦ꯫ ꯅꯪ ꯁꯨꯝ ꯍꯣꯠꯅꯔꯝꯃꯨꯀꯣ꯫" "ꯍꯣꯏ, ꯃꯁꯦ꯫" ꯂꯩꯁꯦꯝꯕꯤꯗꯨ ꯍꯥꯊꯨ ꯍꯥꯊꯨ ꯊꯣꯛꯈ꯭ꯔꯦ꯫ ꯆꯥꯛꯇꯨ ꯊꯥꯡꯊꯔꯒ ꯅꯇꯥꯁꯥꯗꯨ ꯀꯥꯡꯉꯧ ꯉꯧꯅꯕ ꯈꯥꯡ ꯊꯥꯡꯒꯠꯂꯤ꯫ ꯈꯪꯅꯤꯡ ꯅꯤꯡꯁꯤꯡꯂꯛꯏ, ꯃꯄꯥꯗꯨ ꯉꯔꯥꯡꯗꯒꯤ ꯐꯣꯟ ꯇꯧꯕ ꯄꯥꯏꯔꯛꯇ꯭ꯔꯤꯕꯅꯤ꯫ ꯗꯥꯏꯅꯤꯡ ꯇꯦꯕꯜꯗ ꯊꯝꯂꯤꯕ ꯃꯥꯒꯤ ꯐꯣꯟꯗꯨ ꯂꯧꯔꯒ ꯃꯄꯥꯗ ꯀꯣꯜ ꯇꯧꯅ ꯇꯧꯅ ꯈꯥꯡꯗꯨꯗ ꯊꯥꯎ ꯇꯞꯅ ꯇꯞꯅ ꯍꯩ꯫ ꯐꯣꯟꯗꯨ ꯑꯍꯨꯝꯂꯛ ꯁꯨꯔꯦ ꯄꯥꯏꯔꯛꯇ꯭ꯔꯦ꯫ ꯇꯦꯕꯜꯗꯨꯗ ꯑꯃꯨꯛ ꯊꯝꯈ꯭ꯔꯒ ꯀꯥꯡꯉꯧ ꯉꯧꯕ ꯍꯧꯏ꯫ "ꯀꯩ ꯌꯦꯟꯖꯥꯡꯅꯣ ꯏꯇꯦꯝꯁꯦ?" ꯅꯇꯥꯁꯥ ꯐꯠ ꯑꯣꯟꯊꯣꯛꯂꯒ ꯌꯦꯡꯉꯤ꯫ ꯅꯤꯛꯁꯨ ꯅꯇꯥꯁꯥ ꯑꯣꯏꯔꯝꯕꯗꯨꯗ ꯏꯀꯥꯏꯒꯨꯝ ꯇꯧꯔꯦ꯫ ꯀꯤꯆꯟ ꯑꯀꯣꯏꯕꯗ ꯀꯣꯏꯌꯦꯡ ꯌꯦꯡꯂꯒ ꯍꯪꯂꯛꯏ, "ꯏꯇꯩꯃ ꯁꯤꯔꯤ?" "ꯃꯁꯥ ꯉꯝꯗ꯭ꯔꯦ, ꯑꯗꯨꯒꯤ ꯑꯩꯅ ꯊꯣꯡꯕꯅꯦ꯫" "ꯑꯣ꯫" ꯅꯤꯛ ꯈꯔ ꯆꯪꯁꯤꯜꯂꯒ ꯅꯇꯥꯁꯥꯅ ꯇꯧꯔꯤꯗꯨ ꯁꯨꯝ ꯌꯦꯡꯂꯒ ꯂꯩ꯫ ꯃꯅꯥꯛꯇ ꯁꯨꯝ ꯂꯦꯞꯄꯗꯨꯗ ꯅꯇꯥꯁꯥꯗꯨ ꯅꯤꯛꯇ ꯉꯛꯅ ꯍꯥꯏꯐꯦꯠ ꯌꯦꯡꯂꯒ ꯍꯥꯏꯔꯛꯏ, "ꯆꯥꯛ ꯂꯥꯝꯃꯕꯣ ꯌꯥꯝꯕꯨꯡꯆꯥ?" ꯅꯤꯛ ꯅꯣꯛꯐꯦꯠ ꯇꯧꯔꯒ ꯈꯨꯝꯂꯛꯏ, "ꯈꯪꯉꯧ ꯃꯅꯝ ꯌꯥꯝ ꯅꯨꯡꯁꯤ, ꯆꯥꯛ ꯂꯥꯝꯃꯛꯏ꯫" "ꯉꯧꯕ ꯐꯥꯎ ꯂꯣꯏꯗ꯭ꯔꯤ꯫" "ꯂꯣꯏꯗ꯭ꯔꯁꯨ ꯅꯨꯡꯁꯤꯔꯦ ꯀꯩꯅꯣ꯫" "ꯑꯣꯐꯤꯁ ꯆꯠꯂꯣꯏꯗ꯭ꯔꯣ ꯌꯥꯝꯕꯨꯡꯆꯥ?" "ꯊꯦꯡꯅ ꯆꯠꯀꯅꯤ꯫" "ꯍꯜꯂꯛꯄꯁꯨ ꯊꯦꯡꯒꯗ꯭ꯔꯥ?" ꯅꯤꯛꯇꯨ ꯁꯣꯔ ꯁꯥꯡꯅ ꯍꯣꯟꯇꯣꯛꯏ꯫ ꯇꯨꯡ ꯑꯣꯟꯊꯣꯛꯂꯒ ꯍꯥꯏꯐꯦꯠ ꯉꯥꯊꯔꯞ ꯇꯧꯅ ꯂꯦꯞꯄꯤ꯫ ꯑꯗꯨꯒ ꯄꯥꯎꯈꯨꯝ ꯄꯤꯔꯛꯏ, "ꯄꯥꯔꯇꯤ ꯇꯧꯔꯗꯤ ꯊꯦꯡꯒꯅꯤ, ꯇꯧꯗ꯭ꯔꯗꯤ ꯉꯟꯇꯥꯅ ꯍꯜꯂꯛꯀꯅꯤ꯫" ꯅꯇꯥꯁꯥ ꯀꯥꯡꯉꯧ ꯉꯧꯕꯗꯨ ꯂꯣꯏꯁꯤꯜꯂꯒ ꯈꯥꯡꯗꯨ ꯅꯥꯀꯟꯗ ꯊꯥꯡꯗꯣꯛꯏ꯫ ꯇꯞꯅ ꯃꯆꯤꯟꯗ ꯁꯣꯜꯂꯤ꯫ "ꯌꯨꯒ ꯊꯛꯏ, ꯍꯥꯎꯖꯥꯠꯂ ꯈꯪꯗꯦ꯫" "ꯑꯍꯥꯎꯕꯁꯨ ꯂꯩꯌꯦ, ꯊꯛꯅꯤꯡꯕ꯭ꯔꯣ ꯅꯪ?" ꯃꯥꯅ ꯉꯥꯡꯂꯤꯗꯨ ꯅꯤꯛꯅ ꯇꯥꯔꯝꯕꯗꯨꯗ ꯅꯇꯥꯁꯥ ꯈꯪꯄ꯭ꯔꯦꯛ ꯈꯪꯉꯤ꯫ ꯈꯔ ꯏꯀꯥꯏꯔꯞ ꯇꯧꯅ ꯍꯥꯊꯨ ꯍꯥꯊꯨ ꯈꯨꯝꯂꯛꯏ, "ꯅꯠꯇꯦ, ꯀꯩꯅꯣ, ꯑꯩ ꯍꯥꯏꯗꯤ ꯊꯛꯑꯣꯏ꯫" ꯑꯣꯟꯊꯣꯛꯂꯒ ꯅꯣꯛꯄ ꯈꯥꯡꯉꯤ ꯅꯤꯛ꯫ ꯅꯇꯥꯁꯥꯗꯣ ꯇꯧꯐꯝ ꯈꯪꯗ ꯋꯥꯔꯤ ꯑꯃ ꯁꯥꯖꯤꯜꯂꯛꯏ꯫ "ꯌꯥꯝꯕꯨꯡꯆꯥ, ꯗꯥ ꯁꯨꯔꯖꯁꯤ ꯎꯗꯕ ꯀꯨꯏꯔꯦ, ꯁꯤꯗꯁꯨ ꯂꯥꯛꯇꯦ꯫" "ꯍꯥꯟꯅꯗꯤ ꯂꯥꯛꯑꯝꯃꯦ ꯇꯣꯏꯅ꯫ ꯍꯟꯗꯛꯇꯤ ꯑꯩꯅ ꯂꯥꯛꯍꯟꯗꯕ꯫" "ꯀꯩꯒꯤ?" "ꯋꯥꯀꯥꯏ ꯉꯥꯡꯉꯦꯅ꯫" "ꯏ, ꯑꯩꯈꯣꯏ ꯕꯦꯝꯃꯅ ꯋꯥꯀꯥꯏ ꯑꯃꯨꯛ ꯉꯥꯡꯉꯝꯗꯅ ꯑꯩ ꯏꯃꯥꯒ ꯋꯥꯔꯤ ꯁꯥꯟꯅꯗꯅꯕ ꯆꯦꯜꯂꯤꯕꯅꯦ꯫" "ꯏꯃꯥ ꯁꯤꯁꯤꯗ ꯂꯩꯔꯝꯕꯅꯦ꯫ ꯄꯥꯕꯨꯡꯒꯤ ꯐꯩꯖꯣꯝ ꯄꯤꯔꯨꯅꯦꯅ ꯊꯣꯛꯈꯤꯕꯅꯦ꯫ ꯆꯪꯉꯛꯇ꯭ꯔꯦ꯫ ꯀꯩꯗꯧꯔꯕꯅꯣ ꯈꯪꯗ꯭ꯔꯦ꯫ ꯔꯣꯃꯥꯟꯁ ꯇꯧꯔꯝꯈꯤꯅꯤ ꯍꯅꯨꯊꯪꯗ꯫" ꯅꯤꯛꯀꯤ ꯋꯥꯗꯨꯗ ꯅꯇꯥꯁꯥ ꯈꯪꯅꯣꯛ ꯅꯣꯛꯊꯣꯔꯛꯏ꯫ ꯑꯗꯨꯝꯅ ꯅꯤꯛ ꯋꯥ ꯌꯥꯝꯅ ꯉꯥꯡꯕꯁꯤ ꯉꯁꯤꯅ ꯑꯍꯥꯟꯕꯅꯤ꯫ ꯅꯇꯥꯁꯥꯗꯨ ꯅꯤꯛꯇ ꯑꯣꯟꯁꯤꯜꯂꯒ ꯍꯥꯏꯔꯛꯏ, "ꯆꯥꯛ ꯂꯣꯏꯔꯦ, ꯌꯥꯝꯕꯨꯡꯆꯥꯒꯤ ꯊꯤꯔꯣꯔꯥ?" "ꯊꯤꯔꯣ꯫" ꯅꯤꯛꯀꯤ ꯆꯥꯛ ꯌꯦꯟꯁꯥꯡ ꯍꯥꯟꯅ ꯊꯤꯗꯣꯛꯂꯒ ꯆꯥꯕ ꯍꯧꯔꯦ꯫ ꯅꯤꯛꯅ ꯆꯥꯛ ꯆꯥꯔꯤꯉꯩ ꯅꯇꯥꯁꯥ ꯃꯥꯒꯤ ꯐꯣꯟꯗꯨ ꯄꯥꯏꯔꯒ ꯃꯅꯤꯡ ꯊꯣꯡꯒꯤ ꯊꯣꯡꯖꯤꯟꯗꯨꯗ ꯂꯦꯞꯂꯒ ꯃꯄꯥꯗ ꯍꯟꯖꯤꯟ ꯍꯟꯖꯤꯟ ꯀꯣꯜ ꯇꯧꯏ꯫ ꯄꯥꯏꯔꯛꯇ꯭ꯔꯕꯗꯨꯗ ꯃꯆꯦꯗ ꯑꯃꯨꯛ ꯇꯧꯏ꯫ ꯃꯆꯦꯁꯨ ꯄꯥꯏꯔꯛꯇ꯭ꯔꯦ꯫ ꯎꯄꯥꯏ ꯂꯩꯇ꯭ꯔꯗꯨꯅ ꯃꯇꯩꯗ ꯐꯥꯎ ꯇꯧꯔꯕꯗ ꯄꯥꯏꯔꯛꯄ ꯀꯧꯕ ꯂꯩꯇ꯭ꯔꯦ꯫ ꯊꯣꯏꯅ ꯍꯦꯟꯅ ꯈꯟꯖꯤꯜꯂꯨꯗꯕꯅꯤ꯫ ꯑꯗꯨꯕꯨ ꯃꯁꯥꯗꯨ ꯏꯄꯥ ꯄꯥꯈꯠꯄ ꯑꯃꯁꯨꯡ ꯐꯥꯎꯔꯛꯄꯒꯨꯝ ꯇꯧꯔꯛꯏ꯫ ꯀꯣꯜ ꯇꯧꯕꯁꯨ ꯂꯦꯞꯇꯦ꯫ "ꯅꯇꯥꯁꯥ, ꯀꯩꯗꯧꯔꯦ?" ꯅꯇꯥꯁꯥ ꯏꯈꯪ ꯈꯪꯉꯤ꯫ ꯅꯤꯛꯇꯨ ꯆꯥꯛ ꯇꯣꯛꯂꯝꯂꯦ꯫ ꯅꯇꯥꯁꯥ ꯍꯥꯊꯨ ꯍꯥꯊꯨ ꯈꯨꯝꯃꯤ꯫ "ꯆꯥꯛ ꯇꯣꯛꯑꯕꯣ? ꯆꯥꯛ ꯇꯣꯛꯑꯕꯣ, ꯌꯥꯃꯨꯖꯥ?" "ꯇꯣꯛꯑꯦ꯫ ꯑꯩꯅ ꯅꯪ ꯀꯧꯔꯤꯁꯦ ꯑꯅꯤꯔꯛ ꯑꯍꯨꯝꯂꯛ ꯁꯨꯔꯦ꯫ ꯁꯨꯡꯇꯥ ꯇꯥꯗꯦ꯫ ꯀꯩꯗꯧꯔꯒꯦ ꯅꯪꯕꯣ?" "ꯍꯥ? ꯑꯩ ꯀꯧꯈꯤꯕ? ꯇꯥꯍꯧꯗ꯭ꯔꯦ ꯑꯩ꯫ ꯀꯅꯥꯗꯅꯣ ꯐꯣꯟ ꯇꯧꯔꯤꯗꯨꯕꯣ?" "ꯕꯕꯥꯗ ꯇꯧꯕꯅꯦ꯫ ꯉꯔꯥꯡꯗꯒꯤ ꯄꯥꯏꯔꯛꯇ꯭ꯔꯦ꯫ ꯆꯦꯆꯦꯁꯨ ꯄꯥꯏꯔꯛꯇ꯭ꯔꯦ꯫ ꯏꯇꯩꯁꯨ ꯄꯥꯏꯔꯛꯇ꯭ꯔꯦ꯫ ꯀꯩꯗꯧꯔꯕꯅꯣ ꯈꯪꯗ꯭ꯔꯦ꯫" "ꯀꯩꯁꯨ ꯇꯧꯔꯝꯃꯣꯏꯁꯦ, ꯌꯥꯝ ꯈꯟꯖꯤꯟꯒꯅꯨ꯫ ꯏꯇꯩꯃꯁꯤꯒ ꯂꯩꯃꯤꯟꯅꯔꯣ꯫ ꯅꯊꯟꯇ ꯂꯩꯔꯒ ꯋꯥꯈꯜ ꯍꯦꯟꯖꯤꯟꯅ ꯈꯟꯖꯤꯟꯗꯅꯕ꯫ ꯂꯣꯛ ꯇꯧꯕ ꯑꯣꯏꯔꯗꯤ ꯆꯪꯉꯨꯔꯅꯨ꯫" "ꯍꯣꯏ꯫ ꯀꯩ ꯅꯥꯏꯅꯣ ꯏꯇꯩꯃꯁꯤꯕꯣ?" ꯅꯇꯥꯁꯥꯗꯨ ꯅꯣꯛꯃꯤ ꯅꯣꯛꯃꯤ ꯈꯨꯝꯂꯛꯏ꯫ "ꯌꯥꯝꯕꯨꯡꯆꯥꯁꯦ ꯄꯥꯕꯨꯡꯆꯥ ꯑꯣꯏꯗꯧꯔꯤ꯫ ꯄꯥꯎ ꯀꯩꯝ ꯇꯥꯔꯝꯗ꯭ꯔꯤꯁꯦ ꯀꯃꯥꯏ ꯇꯧꯔꯤꯅꯣ?" "ꯑꯦ, ꯑꯩꯉꯣꯟꯗꯗꯤ ꯑꯗꯨ ꯀꯅꯥꯅ ꯍꯥꯏꯔꯒ ꯇꯥꯗꯣꯏꯕ?" "ꯀꯅꯥꯝꯇ ꯋꯥꯔꯤꯗꯤ ꯁꯥꯟꯅꯗꯦ꯫ ꯑꯗꯨꯗꯤ ꯃꯤꯅꯁꯨ ꯍꯥꯏꯅꯤꯡꯗꯕ ꯇꯥꯕ꯫" "ꯁꯥꯟꯅꯅꯤꯡꯗꯦ ꯑꯩ, ꯃꯤꯒ ꯋꯥꯔꯤ ꯁꯥꯕꯁꯦ ꯇꯜꯂꯦ꯫" "ꯑꯗꯨꯗꯤ ꯑꯩꯒ ꯋꯥꯔꯤ ꯁꯥꯟꯅꯕꯁꯨ ꯇꯜꯂꯝꯃꯅꯤ꯫ ꯍꯟꯇꯣꯛꯑꯣ, ꯀꯣꯟ ꯐꯦꯡꯒꯦ꯫" ꯅꯤꯛ ꯂꯦꯞꯂꯤꯗꯨ ꯐꯠ ꯏꯟꯊꯣꯛꯂꯒ ꯅꯇꯥꯁꯥꯗꯨ ꯅꯤꯛꯅ ꯆꯥꯛ ꯆꯥꯈꯤꯕꯒꯤ ꯀꯣꯟꯗꯨ ꯕꯦꯁꯤꯟꯗꯨꯗ ꯄꯨꯂꯞ ꯊꯝꯃꯤ꯫ ꯃꯥꯒꯤ ꯃꯑꯣꯡꯗꯨ ꯅꯤꯛꯇꯤ ꯄꯪꯅꯣꯛꯇ ꯅꯣꯛꯅꯤꯡꯈ꯭ꯔꯦ꯫ ꯀꯣꯟ ꯐꯦꯡꯂꯤꯗꯨꯒꯤ ꯃꯅꯥꯛꯇ ꯆꯪꯁꯤꯜꯂꯒ ꯑꯃꯨꯛ ꯋꯥꯔꯤ ꯁꯥꯖꯤꯜꯂꯤ꯫ "ꯅꯪꯒꯗꯤ ꯍꯦꯛꯇ ꯋꯥꯔꯤ ꯁꯥꯅꯤꯡꯉꯦ ꯑꯩꯁꯦ꯫ ꯀꯃꯥꯏ ꯇꯧꯔꯤꯅꯣ ꯁꯤꯕꯣ?" ꯅꯇꯥꯁꯥꯗꯨ ꯀꯣꯟ ꯐꯦꯡꯅ ꯐꯦꯡꯅ ꯅꯤꯛꯇ ꯐꯠ ꯌꯦꯡꯈꯠꯂꯒ ꯈꯨꯝꯂꯛꯏ꯫ "ꯈꯪꯗ꯭ꯔꯦ ꯑꯩ, ꯑꯩꯅ ꯋꯥ ꯌꯥꯝ ꯉꯥꯡꯒꯟꯕꯩ ꯑꯣꯏꯔꯝꯅꯤ꯫" "ꯑꯩꯈꯣꯏ ꯏꯃꯥꯁꯨ ꯉꯥꯡꯉꯤꯅ꯫" ꯅꯇꯥꯁꯥꯗꯨ ꯅꯣꯛꯃꯤ ꯅꯣꯛꯃꯤ ꯑꯗꯨꯝ ꯈꯨꯝꯂꯛꯏ꯫ "ꯑꯗꯨꯗꯤ ꯑꯩꯅ ꯃꯁꯛ ꯐꯖꯕꯩ ꯑꯣꯏꯔꯝꯃꯅꯤ꯫" ꯋꯥꯗꯨ ꯍꯥꯏꯔꯒ ꯈꯪꯅꯣꯛ ꯅꯣꯛꯊꯣꯔꯛꯏ꯫ ꯅꯤꯛꯁꯨ ꯅꯣꯛꯐꯦꯠ ꯇꯧꯅ ꯇꯞꯅ ꯍꯥꯏꯔꯛꯏ꯫ "ꯎꯝ" ꯍꯥꯏꯕ ꯄꯥꯎꯈꯨꯝꯗꯨꯗ ꯉꯛꯅ ꯌꯦꯡꯈꯠꯂꯛꯏ ꯅꯇꯥꯁꯥ꯫ "ꯀꯩꯅꯣ ꯌꯥꯝꯕꯨꯡꯆꯥ, ꯎꯝ ꯇꯧꯔꯛꯏꯗꯨꯅ?" "ꯐꯖꯩ ꯍꯥꯏꯕ ꯅꯪꯁꯦ꯫" "ꯌꯥꯔꯦ, ꯑꯩꯅ ꯁꯨꯝ ꯋꯥꯊꯤ ꯉꯥꯡꯕꯅꯦ, ꯍꯦꯟꯖꯤꯜꯂꯛꯑꯅꯨ꯫" "ꯑꯩꯗꯤ ꯋꯥꯊꯤ ꯅꯠꯇꯦ, ꯑꯁꯦꯡꯕ ꯍꯥꯏꯕꯅꯦ꯫" ꯋꯥꯔꯤꯗꯨ ꯃꯑꯣꯡ ꯑꯃ ꯇꯧꯔꯛꯄꯗꯨꯗ ꯅꯇꯥꯁꯥ ꯄꯥꯎꯈꯨꯝ ꯄꯤꯔꯛꯇ꯭ꯔꯦ꯫ ꯅꯣꯟꯊꯔꯒ ꯀꯣꯟꯁꯤꯡꯗꯨ ꯆꯥꯝꯃꯤ꯫ ꯅꯤꯛ ꯋꯥ ꯃꯈꯥ ꯇꯥꯔꯛꯏ꯫ "ꯅꯨꯄꯤ ꯑꯃꯠꯇ ꯐꯖꯩ ꯍꯥꯏꯔꯛꯇ꯭ꯔꯤꯕ ꯃꯥꯜꯂꯦ ꯑꯩꯁꯦ꯫ ꯑꯗꯣ ꯅꯪꯗꯤ ꯐꯖꯩ꯫" ꯍꯟꯗꯛꯁꯨ ꯈꯨꯝꯗꯦ ꯅꯇꯥꯁꯥ꯫ ꯇꯨꯃꯤꯟꯅ ꯁꯨꯝ ꯂꯩ꯫ ꯅꯤꯛ ꯑꯇꯣꯞꯄ ꯋꯥꯔꯤ ꯑꯃ ꯁꯥꯔꯛꯏ꯫ "ꯑꯩꯁꯨ ꯌꯥꯎꯕꯤꯌꯨꯔꯣ ꯀꯣꯟ ꯆꯥꯝꯕꯗꯣ?" "ꯍꯥ? ꯌꯥꯔꯦ, ꯑꯩ ꯑꯗꯨꯝ ꯇꯧꯖꯔꯒꯦ꯫" ꯀꯣꯟ ꯆꯥꯝꯕꯗꯨ ꯂꯣꯏꯁꯤꯜꯂꯒ ꯇꯦꯕꯜꯗꯨꯗ ꯊꯝꯂꯒ ꯑꯃꯃꯝ ꯁꯨꯝ ꯇꯩꯊꯣꯛꯏ꯫ ꯅꯤꯛꯁꯨ ꯆꯠꯇꯦ, ꯁꯨꯝ ꯂꯩ꯫ ꯅꯇꯥꯁꯥꯅ ꯊꯕꯛ ꯇꯧꯔꯤꯗꯨꯒꯤ ꯅꯥꯀꯟꯗ ꯁꯨꯝ ꯂꯦꯞꯄꯤ꯫ ꯅꯇꯥꯁꯥꯗꯣ ꯋꯥꯔꯤ ꯁꯥꯕ ꯍꯧꯔꯛꯏ꯫ "ꯌꯥꯝꯕꯨꯡꯆꯥ꯫" "ꯍꯥꯎ꯫" "ꯌꯥꯝꯕꯨꯡ ꯍꯥꯟ ꯌꯨꯝꯗ ꯄꯥꯛꯅ ꯂꯩꯇ꯭ꯔꯤꯁꯦ ꯏꯅꯝꯁꯤꯗꯤ ꯅꯨꯡꯉꯥꯏꯔꯝꯃꯣꯏꯀꯣ?" "ꯅꯨꯡꯉꯥꯏꯇꯦ ꯍꯥꯏꯕ꯭ꯔꯣ?" "ꯑꯩꯉꯣꯟꯗꯗꯤ ꯀꯩꯁꯨ ꯍꯥꯏꯗꯦꯗ, ꯁꯨꯝ ꯑꯃꯨꯛ ꯑꯃꯨꯛ ꯅꯨꯡꯉꯥꯏꯇꯕ ꯃꯥꯟꯕ꯫" "ꯑꯗꯨꯏ ꯋꯥꯗꯤ ꯑꯩꯁꯨ ꯌꯨꯝꯗ ꯄꯥꯛꯅ ꯂꯩꯇ꯭ꯔꯤꯁꯤꯗꯤ꯫" "ꯏ, ꯌꯥꯝꯕꯨꯡꯆꯥꯗꯤ ꯅꯨꯄꯤ ꯂꯩꯁꯨ ꯂꯩꯇꯅ, ꯅꯨꯄꯤ ꯂꯩꯕ ꯌꯥꯝꯕꯨꯡ ꯍꯟꯒꯤ ꯍꯥꯏꯕ ꯋꯥꯅꯤ꯫" "ꯑꯗ ꯇꯥꯏꯌꯦ꯫" "ꯌꯥꯝꯕꯨꯡꯆꯥ, ꯑꯣꯐꯤꯁ ꯄꯨꯡ ꯀꯌꯥꯗ ꯆꯠꯇꯣꯏꯅꯣ?" "ꯆꯠꯅꯤꯡꯗ꯭ꯔꯦ ꯑꯩ꯫" "ꯏ, ꯆꯠꯇꯕꯁꯨ ꯌꯥꯕ꯭ꯔꯣ?" "ꯇꯣꯂꯣꯞ ꯀꯛꯇꯣꯏꯅꯦ꯫" "ꯆꯠꯂꯣꯗꯅ ꯑꯗꯨꯗꯤ, ꯊꯦꯡꯗ꯭ꯔꯤꯕꯣ?" "ꯑꯣꯐꯤꯁ ꯇꯣꯛꯈꯣ, ꯀꯩꯅꯣꯝ ꯍꯪꯒꯦ꯫" "ꯍꯪꯉꯣ꯫" "ꯁꯦꯡꯅꯗꯤ ꯈꯨꯝꯃꯧꯀꯣ꯫" ꯅꯤꯛꯀꯤ ꯈꯨꯍꯪꯗꯨꯗ ꯅꯇꯥꯁꯥ ꯏꯆꯤꯡ ꯆꯤꯡꯅꯩ꯫ ꯄꯥꯎꯈꯨꯝꯗꯤ ꯄꯤꯗꯦ, ꯃꯉꯛ ꯅꯣꯝꯃꯤ꯫ ꯅꯤꯛ ꯇꯞꯅ ꯍꯪꯂꯛꯏ, "ꯅꯪꯒ ꯏꯃꯥ ꯄꯤꯁꯛꯀ ꯀꯔꯤ ꯃꯔꯤ ꯊꯣꯛꯅꯒꯦ?" ꯅꯇꯥꯁꯥ ꯁ꯭ꯋꯥꯏ ꯂꯥꯎꯏ꯫ ꯑꯗꯨꯕꯨ ꯃꯥꯏꯊꯣꯡꯒꯤ ꯐꯤꯕꯝꯗꯨ ꯍꯥꯟꯅꯗꯒꯤ ꯍꯣꯡꯗꯅ ꯆꯝꯅ ꯑꯗꯨꯝ ꯈꯨꯝꯂꯛꯏ, "ꯑꯩꯈꯣꯏ ꯃꯃꯥꯒꯤ ꯃꯃꯥꯟꯅꯕꯤꯅꯦ꯫" "ꯅꯪ ꯏꯃꯥ ꯄꯤꯁꯛ ꯍꯤꯡꯂꯤꯉꯩꯗ ꯎꯅꯍꯧꯕ꯭ꯔꯣ?" "ꯑꯩꯈꯣꯏꯗ ꯂꯥꯛꯑꯦ꯫ ꯑꯗꯨꯗ ꯎꯅꯩ꯫ ꯑꯩ ꯌꯥꯝ ꯄꯤꯛꯏꯗ, ꯒ꯭ꯌꯥꯟ ꯐꯖꯅ ꯇꯥꯗ꯭ꯔꯦ꯫" "ꯑꯗꯣ, ꯏꯃꯥ ꯄꯤꯁꯛ ꯂꯩꯇꯕꯗꯨꯗꯤ ꯅꯣꯏ ꯃꯃꯥ ꯕꯕꯥꯍꯣꯏ ꯆꯠꯄ꯭ꯔꯥ?" "ꯌꯥꯝꯕꯨꯡꯆꯥ, ꯑꯩꯈꯣꯏ ꯃꯃꯥ ꯂꯩꯇꯕꯅ ꯍꯥꯜꯂꯦ, ꯃꯃꯥꯆꯥ ꯂꯩꯇꯕꯗꯨꯗꯒꯤ꯫ ꯕꯕꯥꯗꯤ ꯆꯠꯄ꯭ꯔꯥ ꯑꯩ ꯈꯪꯗꯦ꯫ ꯑꯩ ꯍꯣꯁꯇꯦꯜꯗ ꯂꯩꯔꯤ ꯑꯗꯨ ꯃꯇꯝꯗ꯫ ꯍꯣꯁꯇꯦꯜꯗ ꯑꯗꯨꯝ ꯄꯥꯎ ꯇꯥꯈꯤꯕꯅꯦ꯫" "ꯑꯣ, ꯌꯥꯝꯕꯨꯡꯆꯥ, ꯀꯩꯅꯣꯝꯇ ꯍꯥꯏꯒꯦ꯫" "ꯍꯥꯏꯌꯣ꯫" "ꯍꯣꯔꯦꯟ ꯑꯩꯒꯤ ꯅꯣꯠꯁ ꯈꯔ ꯐꯣꯇꯣ ꯀꯣꯄꯤ ꯑꯝꯇ ꯇꯧꯕꯤꯔꯛꯀꯦꯔꯥ? ꯊꯕꯛ ꯌꯥꯝ ꯆꯤꯟꯕ꯭ꯔꯥ?" "ꯄꯤꯔꯛꯑꯣ, ꯑꯩ ꯃꯑꯣꯡ ꯌꯦꯡꯒꯦ꯫ ꯊꯕꯛ ꯆꯠꯈꯤꯕꯗ ꯄꯤꯔꯝꯗꯣꯏꯅꯦ꯫ ꯑꯩ ꯍꯜꯂꯛꯄꯗ ꯊꯦꯡꯉꯗꯤ ꯑꯃꯨꯛ ꯗꯨꯀꯥꯟ ꯊꯣꯡ ꯂꯣꯜꯂꯝꯗꯣꯏꯕ꯫" "ꯍꯌꯦꯡ ꯂꯧꯔꯁꯨ ꯌꯥꯕꯨꯗꯤ ꯌꯥꯏꯌꯦ꯫" "ꯑꯗꯨꯗꯤ ꯄꯤꯔꯛꯑꯣ꯫ ꯌꯥꯝꯕꯨꯡ ꯍꯟꯗꯛ ꯄ꯭ꯔꯤꯟꯇꯔ ꯁꯦꯝꯅꯕ ꯍꯥꯏꯕꯅꯤ꯫ ꯃꯥꯁꯨ ꯊꯕꯛ ꯆꯤꯟꯕꯩ ꯀꯥꯎꯔꯝꯃꯅꯤ꯫ ꯅꯪꯒꯤꯗꯣ ꯄꯤꯔꯛꯑꯣ, ꯑꯩ ꯇꯧꯕꯤꯔꯛꯑꯒꯦ꯫" "ꯍꯣꯏ, ꯑꯩ ꯏꯅꯝꯁꯤꯒꯤ ꯆꯥꯛ ꯄꯤꯈꯠꯂꯨꯈꯤꯒꯦ꯫ ꯌꯥꯝꯕꯨꯡꯆꯥ ꯂꯣꯏꯁꯤꯜꯂꯤꯉꯩꯗ ꯅꯪꯅꯤꯀꯣ?" "ꯄꯤꯔꯨꯔꯣ꯫" ꯅꯤꯛ ꯃꯥꯒꯤ ꯀꯥꯗ ꯀꯥꯈꯠꯈ꯭ꯔꯦ꯫ ꯅꯇꯥꯁꯥꯁꯨ ꯕꯦꯂꯤꯟꯒꯤ ꯆꯥꯛ ꯌꯦꯟꯁꯥꯡ ꯊꯤꯗꯣꯛꯂꯒ ꯄꯨꯈꯠꯂꯛꯏ꯫ ꯍꯤꯞꯂꯒ ꯂꯩꯔꯤꯕ ꯕꯦꯂꯤꯟꯕꯨ ꯍꯧꯗꯣꯛꯂꯒ ꯆꯥꯛ ꯆꯥꯅꯕ ꯍꯥꯏꯔꯝꯂꯒ ꯊꯣꯛꯂꯛꯂꯤ꯫ ꯃꯥꯒꯤ ꯀꯥꯗ ꯆꯪꯂꯛꯇꯨꯅ ꯐꯣꯇꯣꯀꯣꯄꯤ ꯇꯧꯒꯗꯕ ꯅꯣꯠꯁꯤꯡꯗꯨ ꯈꯟꯗꯣꯛꯏ꯫ ꯅꯤꯛ ꯊꯣꯛꯂꯛꯄ ꯉꯥꯏꯕ ꯑꯣꯏꯅ ꯃꯄꯥꯒꯤ ꯅꯝꯕꯔꯗꯨꯗ ꯑꯃꯨꯛ ꯀꯣꯜ ꯇꯧꯏ꯫ ꯑꯗꯨꯕꯨ ꯄꯥꯏꯔꯛꯇ꯭ꯔꯦ꯫ ꯃꯆꯦꯗ ꯑꯃꯨꯛ, ꯃꯇꯩꯗ ꯑꯃꯨꯛ ꯍꯟꯖꯤꯟ ꯍꯟꯖꯤꯟ ꯇꯧꯖꯕꯅꯤ꯫ ꯄꯥꯏꯃꯜꯂꯛꯇꯕꯗꯨꯗ ꯂꯟ ꯆꯦꯟꯕꯗ ꯇꯧꯏ꯫ ꯑꯍꯥꯟꯕ ꯇꯧꯕꯗ ꯄꯥꯏꯔꯛꯇꯕꯅꯤ, ꯑꯗꯨꯕꯨ ꯑꯅꯤꯁꯨꯕꯗꯗꯤ ꯄꯥꯏꯈꯠꯂꯛꯏ꯫ ꯍꯋꯥꯏꯁꯥꯡꯕꯤ, ꯗꯥ ꯂꯟꯆꯦꯟꯕ, ꯑꯩꯈꯣꯏ ꯌꯨꯝꯗ ꯀꯩꯀꯩ ꯇꯧꯕ ꯌꯥꯎꯒꯦ? ꯀꯩꯅꯣ ꯍꯥꯏꯁꯤꯕꯣ? ꯅꯣꯏ ꯌꯨꯝꯗꯤ ꯃꯤꯁꯨ ꯑꯝꯇ ꯂꯩꯇꯅ ꯀꯩꯗꯧꯗꯣꯏꯕ? ꯑꯩꯈꯣꯏ ꯕꯕꯥꯗꯣ ꯉꯔꯥꯡꯗꯒꯤ ꯐꯣꯟ ꯄꯥꯏꯔꯛꯇꯦ꯫ ꯆꯦꯆꯦꯁꯨ ꯏꯇꯩꯁꯨ ꯑꯝꯇ ꯄꯥꯏꯔꯛꯇꯦ꯫ ꯑꯗꯨꯗ ꯎꯄꯥꯏ ꯂꯩꯇꯗꯅ ꯗꯥ ꯂꯟꯆꯦꯟꯕꯗ ꯇꯧꯔꯛꯏꯅꯦ꯫ ꯐꯔꯛ ꯇꯥꯕꯒꯤ ꯑꯣꯏꯔꯝꯅꯤꯗ, ꯀꯩꯁꯨ ꯈꯜꯂꯨꯅꯨ꯫ ꯅꯪꯕꯨ ꯑꯗꯨꯗ ꯂꯩꯕ ꯅꯨꯡꯉꯥꯏꯕ꯭ꯔꯣ? ꯎꯝ, ꯅꯨꯡꯉꯥꯏꯌꯦ꯫ ꯂꯈꯤꯄꯨꯔ ꯀꯥꯎꯈꯤꯅꯤꯀꯣ꯫ ꯑꯦ, ꯀꯩꯗꯧꯕꯩ ꯀꯥꯎꯗꯣꯏꯅꯣ? ꯌꯨꯝꯕꯨ ꯀꯥꯎꯅꯕ꯭ꯔꯣ? ꯌꯥꯔꯦ ꯈꯪꯖꯔꯦ ꯍꯋꯥꯏꯁꯥꯡꯕꯤ꯫ ꯏꯝꯐꯥꯜ ꯅꯨꯄꯥꯒ ꯀꯣꯏꯈ꯭ꯔꯗꯤ ꯀꯥꯎꯔꯗꯣꯏꯅꯤ ꯂꯣꯏꯅ꯫ ꯇꯥꯅꯤꯡꯗꯦꯀꯣ ꯗꯥ ꯂꯟꯆꯦꯟꯕ꯫ ꯐꯥꯒꯤ ꯇꯧꯕꯅꯤꯗ꯫ ꯂꯥꯏꯔꯤꯛ ꯀꯟꯅ ꯄꯥꯎꯀꯣ꯫ ꯍꯣꯏ, ꯑꯗꯨꯗꯤ ꯊꯝꯃꯒꯦꯀꯣ꯫ ꯊꯝꯃꯣ, ꯊꯝꯃꯣ, ꯐꯖꯅ ꯂꯩꯌꯨ꯫ ꯎꯝ꯫ ꯀꯣꯜꯗꯨ ꯊꯝꯈꯤꯕꯒ ꯀꯥꯒꯤ ꯊꯣꯡꯗꯨ ꯊꯤꯜꯂꯒ ꯀꯧꯔꯛꯏ꯫ ꯑꯕꯦꯝꯃ, ꯑꯩ ꯆꯠꯇꯣꯔꯦ, ꯅꯪꯒꯤꯗꯨ ꯄꯨꯊꯣꯔꯛꯑꯣ꯫ ꯅꯇꯥꯁꯥ ꯍꯣꯕꯦ ꯍꯣꯕꯦ ꯅꯣꯠꯁꯤꯡꯗꯨ ꯄꯥꯏꯔꯒ ꯆꯦꯟꯊꯣꯔꯛꯏ꯫ ꯊꯣꯡꯗꯨ ꯄ꯭ꯔꯞ ꯄ꯭ꯔꯞ ꯍꯥꯡꯂꯒ ꯅꯤꯛꯇ ꯐꯠ ꯄꯤꯁꯜꯂꯤ꯫ ꯃꯈꯨꯠ ꯌꯦꯠꯇ ꯄꯥꯏꯔꯤꯕ ꯂꯨꯄꯥ 100ꯗꯨꯁꯨ ꯄꯤꯔꯒ ꯍꯥꯏꯔꯛꯏ, "ꯋꯥꯠꯂꯁꯨ ꯌꯥꯝꯕꯨꯡ ꯆꯥꯅ ꯍꯥꯞꯄꯤꯔꯝꯃꯣ, ꯑꯩ ꯀꯣꯟꯅ ꯑꯃꯨꯛ ꯍꯟꯖꯤꯟꯒꯦ꯫" ꯅꯤꯛ ꯄꯩꯁꯥꯗꯨ ꯂꯧꯗꯦ, ꯄꯤꯁꯨꯝ ꯑꯅꯤꯗꯨ ꯍꯥꯏꯐꯦꯠ ꯅꯛꯁꯤꯟꯅꯔꯒ ꯈꯨꯝꯂꯛꯏ, "ꯑꯉꯥꯡ ꯆꯩ ꯆꯥꯅꯤ, ꯄꯩꯁꯥ ꯌꯥꯝ ꯄꯥꯏꯕꯒꯤ ꯃꯑꯣꯡꯗ꯫" "ꯑꯦ, ꯌꯥꯔꯦ, ꯄꯩꯁꯥꯗꯨ ꯊꯝꯖꯜꯂꯨ, ꯑꯩ ꯑꯗꯨꯝ ꯇꯧꯕꯤꯔꯒꯦ꯫ ꯆꯠꯂꯦ꯫ ꯊꯣꯡ ꯂꯣꯟꯖꯜꯂꯒ ꯐꯖꯅ ꯂꯩꯌꯨ꯫ ꯏꯃꯥꯁꯨ ꯂꯩꯇꯦ, ꯃꯔꯨꯞ ꯆꯠꯂꯦ꯫" "ꯍꯣꯏ, ꯉꯥꯎꯁꯤꯟꯅꯅꯨ, ꯐꯖꯅ ꯂꯩꯔꯝꯃꯣ꯫" ꯅꯇꯥꯁꯥ ꯈꯖꯤꯛꯇꯪ ꯄꯩꯊꯣꯛꯂꯒ ꯈꯨꯝꯃꯤ, "ꯍꯣꯏ, ꯄꯥꯈꯪ ꯑꯔꯤꯕ꯫" ꯅꯤꯛ ꯃꯃꯤꯠꯇꯨ ꯂꯥꯎꯊꯣꯔꯛꯏ꯫ "ꯀꯔꯤꯕ? ꯄꯥꯈꯪ ꯑꯔꯤꯕ ꯀꯥꯏꯅ? ꯁꯤꯅꯤ ꯑꯉꯥꯡ ꯅꯪ꯫ ꯂꯤꯔꯦꯕꯨ ꯂꯤꯔꯦ ꯍꯥꯏꯕꯤꯕꯅꯦ꯫ ꯆꯍꯤ 29 ꯁꯨꯗꯧ ꯈꯔ ꯋꯥꯠꯂꯤ꯫ 30 ꯁꯨꯗ꯭ꯔꯤꯕꯨ ꯂꯤꯗ꯭ꯔꯤꯀꯣ꯫ ꯌꯥꯝꯕꯨꯡꯁꯨ ꯆꯍꯤ 31 ꯁꯨꯔꯝꯗꯥꯏꯗ ꯍꯣꯡꯉꯤꯅꯦ꯫ ꯌꯥꯔꯦ, ꯑꯣꯐꯤꯁ ꯊꯦꯡꯉꯅꯤ ꯌꯥꯝꯕꯨꯡꯆꯥ꯫ ꯆꯠꯂꯦ, ꯑꯉꯥꯡ ꯃꯤꯉꯝꯕꯤ꯫" ꯑꯣꯐꯤꯁ ꯆꯠꯄꯒꯤ ꯑꯣꯏꯔ ꯃꯥꯜꯂꯦ, ꯉꯁꯤꯗꯤ ꯍꯜꯂꯒ ꯌꯦꯡꯉꯝꯗ꯭ꯔꯦ꯫ ꯆꯨꯝꯗ꯭ꯔꯤꯡ ꯊꯣꯛꯈ꯭ꯔꯦ꯫ ꯅꯇꯥꯁꯥꯗꯤ ꯊꯣꯡꯖꯤꯟꯗ ꯍꯥꯏꯐꯦꯠ ꯉꯥꯊꯔꯒ ꯕꯔꯗꯥ ꯃꯔꯨꯝꯗꯒꯤ ꯁꯨꯝ ꯌꯦꯡꯗꯨꯅ ꯂꯩꯍꯧꯔꯦ꯫ ꯒꯥꯔꯤ ꯊꯧꯗꯣꯛꯈꯤꯕ ꯒꯦꯠ ꯋꯥꯡꯃ ꯂꯥꯟꯈꯤꯕ, ꯃꯤꯠꯌꯦꯡꯒꯤ ꯋꯥꯡꯃ ꯂꯥꯟꯗ꯭ꯔꯤ ꯐꯥꯎꯕ ꯁꯨꯝ ꯌꯦꯡꯗꯨꯅ ꯂꯦꯞꯍꯧꯔꯦ꯫ ꯅꯪꯒ ꯂꯣꯏꯅꯕ ꯃꯇꯝ, ꯅꯪꯒ ꯅꯣꯛꯃꯤꯟꯅꯕ ꯃꯤꯅꯣꯛ ꯑꯄꯦꯟꯕ ꯄꯤꯔꯤ ꯑꯩꯕꯨ, ꯍꯔꯥꯎꯕ ꯄꯣꯛꯍꯜꯂꯤ ꯑꯩꯕꯨ꯫ ꯅꯛꯁꯤꯟꯕꯗꯤ ꯀꯤꯖꯩ ꯑꯩꯅ, ꯅꯛꯁꯤꯟꯕꯁꯨ ꯄꯥꯝꯗꯦ ꯑꯩꯅ꯫ ꯑꯩꯒꯤ ꯊꯧꯗꯥꯡ ꯋꯥꯠꯂꯤ, ꯊꯧꯗꯥꯡ ꯌꯥꯝꯅ ꯆꯥꯎꯔꯤ꯫ ꯅꯤꯛꯅ ꯑꯣꯐꯤꯁ ꯌꯧꯔꯛꯄꯒ ꯁꯨꯔꯖ ꯏꯁꯧ ꯂꯥꯡꯕ ꯍꯧꯔꯛꯏ꯫ "ꯂꯧꯁꯨ ꯂꯧꯗ꯭ꯔꯤꯕ ꯅꯇꯨꯗꯣ ꯅꯌꯨꯝꯗ ꯂꯩꯔꯕꯅꯤꯅ ꯅꯪ ꯑꯣꯐꯤꯁ ꯂꯥꯛꯅꯤ ꯈꯪꯗ꯭ꯔꯦꯅꯦ?" "ꯁꯨꯔꯖ, ꯃꯤ ꯇꯥꯅꯤ ꯀꯥꯔꯟ ꯉꯥꯡꯅꯨ꯫" "ꯍꯨꯔꯥꯟꯕ, ꯅꯪꯒꯤ ꯅꯔꯝꯆꯠ ꯎꯠꯊꯣꯔꯛꯀꯅꯤ ꯄꯥꯈꯠꯂꯤꯕ?" "ꯑꯩ ꯀꯩꯗꯧꯔꯒꯦ? ꯅꯪꯅ ꯂꯝꯆꯠ ꯄꯟ ꯄꯟꯗꯅ ꯉꯥꯡꯉꯤꯁꯦ?" "ꯏꯔꯥꯡ ꯈꯔꯗꯤ ꯇꯧꯔꯝꯃꯅꯤ, ꯑꯩ ꯈꯪꯉꯤ꯫ ꯏꯔꯥꯡꯗꯣ ꯏꯊꯟꯇ ꯇꯧꯕ ꯌꯥꯕ ꯅꯠꯇꯦ꯫ ꯋꯥꯊꯤ ꯉꯥꯡꯅꯨ꯫ ꯋꯥ ꯑꯔꯨꯕ ꯑꯝꯇ ꯈꯟꯅꯁꯤ꯫ ꯑꯩ ꯀꯣꯐꯤ ꯑꯝꯇ ꯂꯧꯔꯨꯈꯤꯒꯦ꯫" ꯁꯨꯔꯖꯇꯨ ꯄ꯭ꯔꯞ ꯄ꯭ꯔꯞ ꯊꯣꯛꯈ꯭ꯔꯦ꯫ ꯅꯤꯛꯁꯨ ꯆꯪꯂꯛꯂꯒ ꯁꯨꯔꯖ ꯉꯥꯏꯕ ꯑꯣꯏꯅ ꯐꯥꯏꯜ ꯑꯃ ꯄꯨꯊꯣꯔꯛꯇꯨꯅ ꯁꯨꯝ ꯌꯦꯡꯉꯤ꯫ ꯉꯥꯏꯍꯥꯛꯀꯤ ꯃꯇꯨꯡꯗ ꯁꯨꯔꯖ ꯀꯣꯐꯤ ꯀꯞ ꯑꯃ ꯄꯥꯏꯔꯒ ꯆꯪꯂꯛꯇꯨꯅ ꯐꯝꯃꯤ꯫ ꯅꯤꯛ ꯁꯨꯔꯖꯇ ꯑꯣꯟꯁꯤꯜꯂꯒ ꯍꯥꯏꯔꯛꯏ, "ꯆꯥꯛ ꯆꯥꯔꯛꯇ꯭ꯔꯣ?" "ꯆꯥꯔꯦ꯫ ꯑꯩꯗꯤ ꯆꯥꯛꯇꯣ ꯌꯦꯟꯖꯥꯡꯒ ꯇꯣꯠꯂꯒ ꯆꯥꯔꯛꯄꯅꯤꯅ ꯆꯥꯛ ꯑꯃꯨꯛ ꯂꯥꯝꯃꯛꯏ꯫ ꯅꯪꯗꯤ ꯆꯥꯛꯇꯣ ꯏꯔꯥꯡꯒ ꯇꯣꯠꯂꯒ ꯆꯥꯕꯅꯤꯅ ꯂꯥꯝꯃꯝꯈꯤꯔꯣꯏ꯫ ꯑꯣ, ꯊꯛꯑꯣ, ꯊꯛꯑꯣ꯫ ꯀꯣꯐꯤꯗꯣ ꯅꯕꯨꯛ ꯊꯟꯅꯕ ꯊꯛꯑꯣ꯫ ꯋꯥ ꯈꯟꯅꯁꯦ ꯍꯥꯏꯗꯣ ꯀꯔꯤꯅꯣ ꯍꯥꯏꯔꯣꯗꯅ꯫" "ꯀꯔꯤꯒꯤ ꯑꯣꯏꯗꯣꯔꯤꯒꯦ? ꯍꯧꯖꯤꯛ ꯄꯥꯏꯔꯤꯕ ꯀꯦꯁꯁꯤꯒꯤ ꯀ꯭ꯂꯨ ꯐꯪꯐꯝꯁꯦ ꯑꯩꯁꯨ ꯈꯜꯂꯤꯕꯅꯤ꯫ ꯏꯊꯣꯛ ꯊꯣꯛꯇꯦꯅꯦ꯫ ꯗꯣꯛꯇꯔ ꯔꯃꯦꯁꯇ ꯀꯔꯝ ꯀꯥꯟꯗ ꯍꯜꯂꯛꯀꯅꯤ ꯍꯥꯏꯕꯅꯣ? ꯅꯪ ꯅꯍꯥꯟ ꯆꯠꯂꯨꯕꯗꯣ?" "ꯍꯥꯏꯕ ꯉꯝꯗꯦ꯫ ꯃꯁꯥ ꯂꯥꯌꯦꯡꯕꯒꯤ ꯆꯠꯈꯤꯕꯅꯦ ꯍꯥꯏ꯫ ꯌꯥꯝꯅ ꯑꯍꯜ ꯑꯣꯏꯕꯗꯤ ꯅꯠꯇ꯭ꯔꯦ ꯍꯥꯏ꯫ ꯑꯗꯣ ꯁꯣꯜꯂꯕꯖꯥꯠꯅꯤ꯫ BP stroke ꯇꯧꯔꯨꯕꯗꯒꯤ ꯐꯖꯅ ꯆꯠꯄ ꯉꯝꯗ꯭ꯔꯤ꯫" "ꯇꯧꯅꯤꯌꯦ꯫ ꯍꯨꯔꯥꯟ ꯆꯤꯟꯊꯤ ꯃꯀꯣꯛꯅꯤꯅ ꯑꯗꯨꯝ ꯂꯥꯏꯅ ꯋꯥꯔꯛꯀꯅꯤ꯫" "ꯑꯩ ꯉꯁꯥꯏ ꯅꯇꯥꯁꯥꯗ ꯍꯥꯏꯐꯦꯠ ꯍꯪꯕꯅꯦ, ꯏꯃꯥ ꯄꯤꯁꯛꯀ ꯃꯥꯒ ꯊꯦꯡꯅꯈꯤꯕꯁꯦ꯫ ꯃꯣꯏꯒꯤ ꯌꯨꯝꯗ ꯏꯃꯥ ꯄꯤꯁꯛ ꯂꯥꯛꯄꯗꯅꯦ ꯍꯥꯏ꯫ ꯃꯥꯗꯤ ꯌꯥꯝꯅ ꯄꯤꯛꯏ, ꯒ꯭ꯌꯥꯟ ꯐꯖꯅ ꯇꯥꯗ꯭ꯔꯁꯨ ꯍꯥꯏ꯫" "ꯑꯗꯨꯅ ꯍꯥꯏꯁꯤꯅꯗꯤ ꯃꯥ ꯄꯤꯁꯛꯀꯤ ꯃꯌꯨꯝ ꯈꯪꯗ꯭ꯔꯦ?" "ꯈꯪꯉꯝꯅꯤ ꯊꯥꯖꯗꯦ꯫ ꯅꯇꯥꯁꯥꯒꯤ ꯃꯄꯥꯗꯣ ꯎꯅꯔꯒ ꯍꯪꯁꯤꯔꯣ? ꯈꯔ ꯈꯪꯉꯝꯒꯗ꯭ꯔꯣ?" ꯍꯥꯏꯗꯣꯔꯛꯀꯗ꯭ꯔꯣ? ꯐꯖꯅ ꯒ꯭ꯌꯥꯟ ꯇꯥꯅ ꯍꯪꯉꯒ ꯂꯣꯏꯔꯦꯗꯅ꯫ ꯅꯇꯥꯁꯥꯁꯨ ꯃꯤ ꯌꯥꯝ ꯂꯨꯏ꯫ ꯃꯄꯥꯁꯨ ꯑꯗꯨꯃꯥꯏꯅ ꯇꯧꯔꯝꯃꯗꯤ꯫ ꯎꯅꯕꯁꯤꯁꯨ ꯂꯨꯗꯧꯔꯤꯅꯦ꯫ ꯕꯤꯅꯣꯏ ꯍꯣꯏꯗ ꯂꯩꯕꯅꯤꯅ ꯍꯦꯛꯇ ꯆꯪꯉꯨꯕ ꯌꯥꯔꯣꯏꯅꯦ꯫ ꯃꯤ ꯑꯃ ꯊꯥꯗꯣꯛꯄ ꯗꯔꯀꯥꯔ ꯇꯥꯏ꯫" ꯅꯤꯛ ꯃꯉꯛ ꯍꯥꯏꯐꯦꯠ ꯅꯣꯝꯂꯒ ꯈꯨꯝꯂꯛꯏ꯫ "ꯃꯤ ꯊꯥꯗꯣꯛꯇ꯭ꯔꯤꯉꯩ ꯑꯩꯈꯣꯏ ꯑꯅꯤꯅ ꯍꯥꯟꯅ ꯌꯦꯡꯊꯣꯛꯄꯗꯤ?" "ꯑꯗꯨꯁꯨ ꯌꯥꯏ꯫ ꯍꯌꯦꯡꯂ ꯍꯪꯆꯤꯠꯂ ꯆꯠꯂꯒ ꯍꯥꯏꯐꯦꯠ ꯌꯦꯡꯉꯨꯁꯦ꯫ ꯕꯤꯅꯣꯏꯒꯤ ꯃꯅꯥꯛ ꯆꯪꯕ ꯉꯝꯗꯧꯕ ꯃꯤ ꯑꯃꯗꯤ ꯂꯩꯌꯦ꯫" "ꯀꯅꯥꯅꯣ?" "ꯅꯥꯇꯥꯁꯥ꯫" "ꯑꯁ, ꯇꯟꯖꯥꯁꯤꯗ ꯀꯩ ꯀꯥꯔꯟꯅꯣ?" "ꯐꯖꯅ ꯋꯥꯔꯤ ꯂꯤꯔꯗꯤ ꯅꯥꯇꯥꯁꯥꯗꯣ ꯑꯩꯈꯣꯏꯒꯤ ꯃꯇꯦꯡ ꯄꯥꯡꯍꯟꯕꯗꯤ ꯌꯥꯕꯅꯦ꯫ ꯃꯤ ꯂꯨꯔꯤꯁꯦ ꯅꯪꯂ ꯅꯨꯄꯤꯗꯨꯔ ꯈꯪꯗ꯭ꯔꯦ꯫ ꯌꯥꯔꯦ, ꯂꯣꯏꯅ ꯇꯣꯛꯑꯣ꯫ ꯌꯥꯝ ꯂꯨꯕ ꯋꯥ ꯑꯃ ꯍꯥꯏꯒꯦ꯫" "ꯍꯥꯏꯌꯨꯅꯦ꯫" "ꯄꯤꯁꯛ ꯂꯩꯇꯕ ꯃꯇꯝꯗ ꯄꯣꯠꯂꯣꯏꯈꯤꯗꯦ ꯍꯥꯏ꯫ ꯂꯩꯕꯥꯛꯇ ꯑꯣꯏꯅ ꯐꯨꯝꯃꯤ꯫ ꯑꯗꯨꯁꯨ ꯃ꯭ꯌꯨꯅꯤꯁꯤꯄꯥꯂꯤꯇꯤꯒꯤ ꯃꯤꯁꯤꯡꯅ ꯂꯣꯏꯅ ꯍꯣꯠꯅꯩ ꯍꯥꯏ꯫" "ꯑꯗꯨꯗꯤ ꯃꯥꯒꯤ ꯅꯨꯄꯥꯒꯤ ꯃꯔꯤ ꯃꯇꯥ ꯂꯩꯇꯕ ꯖꯥꯠꯂꯥ?" "ꯃꯥꯁꯦ ꯃꯥꯒꯤ ꯅꯨꯄꯥꯒ ꯂꯩꯃꯤꯟꯅꯔꯝꯗꯧꯕ ꯃꯥꯟꯗꯦꯗ꯫ ꯃꯌꯨꯝꯁꯨ ꯈꯪꯗ꯭ꯔꯤ꯫ ꯅꯨꯄꯥꯗꯨꯁꯨ ꯄꯨꯂꯞ ꯍꯥꯠꯄꯤꯈ꯭ꯔ ꯖꯥꯠꯂꯣ?" "ꯄꯤꯁꯛ ꯂꯩꯈꯤꯗ꯭ꯔꯕ ꯃꯇꯨꯡꯗ ꯃꯤ ꯈꯔꯅ ꯃꯥꯒꯤ ꯅꯨꯄꯥꯁꯦ ꯕꯖꯥꯔꯗ ꯆꯠꯂꯝꯕ ꯅꯣꯇꯤꯁ ꯇꯧꯋꯦ ꯍꯥꯏ꯫ ꯃꯌꯥꯝ ꯑꯣꯝꯁꯤꯟꯕꯗꯒꯤ ꯃꯥ ꯂꯣꯠꯈ꯭ꯔꯦ꯫ ꯌꯥꯝ ꯀꯨꯏꯔꯕꯒꯤ ꯋꯥꯔꯤꯅꯤ꯫ ꯆꯍꯤ 8ꯒꯤ ꯃꯃꯥꯡ ꯑꯣꯏꯅꯤ꯫ ꯅꯣꯡꯃꯁꯨ PCOꯗ ꯋꯥꯔꯤ ꯁꯥꯟꯅꯔꯝꯃꯦ ꯍꯥꯏ꯫ ꯃꯤ ꯎꯕꯒ ꯍꯦꯛꯇ ꯂꯣꯠꯈꯤꯕ꯫" "ꯀꯩꯅꯣꯝꯗꯤ ꯂꯩꯔꯦꯅꯦ꯫ ꯃꯥꯒꯤ ꯅꯨꯄꯥꯁꯦ ꯏꯆꯤꯟ ꯆꯤꯟꯅꯕꯒꯨꯝꯕ ꯑꯃ꯫" ꯅꯤꯛꯇꯨ ꯄꯦꯄꯔ ꯈꯔ ꯄꯨꯊꯣꯔꯛꯇꯨꯅ ꯁꯨꯔꯖꯇ ꯎꯠꯂꯤ꯫ ꯑꯗꯨꯒ ꯋꯥ ꯃꯈꯥ ꯇꯥꯔꯛꯏ꯫ "ꯁꯤ ꯌꯦꯡꯉꯨ, ꯄꯤꯁꯛꯀꯤ ꯀꯥꯔꯗ ꯈꯔ꯫ ꯑꯗꯨꯒ ꯃꯥꯅ ꯍꯤꯡꯂꯤꯉꯩꯗ ꯃꯁꯥꯃꯛꯅ ꯃꯦꯜꯂꯝꯕ ꯐꯣꯝ ꯈꯔꯒꯤ ꯐꯣꯇꯣꯀꯣꯄꯤ꯫ ꯍꯁꯕꯦꯟ ꯃꯃꯤꯡ ꯃꯥꯟꯗꯦ, ꯐꯥꯗꯔ ꯃꯃꯤꯡ ꯑꯣꯏꯅ ꯁꯨꯝ ꯍꯥꯞꯄꯦ꯫" "ꯑꯗꯨꯗꯤ ꯁꯒꯣꯜꯕꯟꯁꯦ ꯃꯐꯝ ꯑꯣꯏꯕ ꯖꯥꯠꯂꯥ?" "ꯑꯩꯁꯨ ꯑꯗꯨ ꯈꯟꯕꯅꯦ꯫ ꯑꯗꯨ ꯃꯐꯝ ꯑꯣꯏꯔꯁꯨ ꯃꯤꯉꯣꯟꯗ ꯍꯪꯕꯗ ꯈꯪꯐꯝꯗꯤ ꯊꯣꯛꯄꯅꯦ꯫ ꯋꯥꯔꯤꯁꯦ ꯏꯁꯝ ꯁꯝꯅꯧ ꯍꯥꯏꯕ ꯌꯥꯗ꯭ꯔꯤꯅꯦ꯫ ꯃꯥꯒꯤ ꯅꯨꯄꯥꯁꯦ ꯍꯧꯖꯤꯛ ꯍꯤꯡꯂꯝꯈꯤꯅꯤ ꯁꯤꯔꯝꯂꯅꯤ ꯍꯥꯏꯕꯁꯨ ꯈꯪꯕ ꯉꯝꯗꯕꯅꯤꯅ ꯂꯨꯔꯤꯅꯦ꯫ ꯗꯣꯛꯇꯔ ꯔꯃꯦꯁ ꯅꯠꯇ꯭ꯔꯒ ꯄꯤꯁꯛꯀꯤ ꯅꯨꯄꯥꯁꯦ ꯍꯥꯟꯅ ꯊꯤꯕ ꯇꯥꯏ꯫ ꯃꯈꯥ ꯇꯥꯕꯗꯣ ꯇꯞꯅ ꯇꯞꯅ ꯇꯧꯁꯤ꯫" ꯑꯅꯤꯗꯨ ꯌꯦꯡꯅꯔꯒ ꯃꯉꯛ ꯅꯣꯝꯃꯤ ꯆꯞ ꯃꯥꯟꯅꯅ꯫ ꯅꯨꯃꯤꯗꯥꯡ ꯋꯥꯏꯔꯝ ꯅꯇꯥꯁꯥꯗꯨ ꯉꯥꯏꯍꯥꯛ ꯎꯏꯊꯔꯨꯕꯅꯤ꯫ ꯔꯤꯡꯇꯣꯟꯒꯤ ꯃꯈꯣꯜꯗꯨꯗ ꯃꯤꯀꯞ ꯊꯣꯛꯂꯛꯏ꯫ ꯐꯣꯟꯗꯨ ꯌꯦꯡꯂꯨꯕꯗ ꯃꯇꯩꯒꯤ ꯅꯝꯕꯔ ꯑꯣꯏꯔꯝꯕꯗꯨꯗ ꯃꯃꯤꯠ ꯈꯪꯁꯤꯡ ꯁꯤꯡꯉꯤ꯫ ꯅꯪꯍꯧꯔꯔꯣꯏ ꯃꯇꯥꯒꯨꯝ ꯁꯠ ꯄꯥꯏꯈꯠꯂꯤ꯫ "ꯏꯇꯦ, ꯑꯕꯦꯝꯆꯥ, ꯅꯪꯒꯤ ꯇꯤꯀꯦꯠ ꯀꯛꯈꯤꯕꯅꯦ ꯍꯌꯦꯡꯒꯤ꯫" "ꯀꯩꯅꯣ ꯍꯥꯏꯁꯤꯕꯣ?" "ꯕꯕꯥꯗꯣ ꯃꯁꯥ ꯉꯝꯗꯦꯅ ꯌꯨꯝꯗ ꯂꯩꯔꯦ꯫" "ꯑꯦ, ꯑꯩꯉꯣꯟꯗꯗꯤ ꯀꯩꯝꯇ ꯍꯥꯏꯔꯛꯇꯦꯅ, ꯐꯣꯟ ꯇꯧꯕꯁꯨ ꯄꯥꯏꯗꯦ꯫" "ꯐꯔꯛ ꯇꯥꯅꯈꯤꯕꯩꯅꯦ꯫ ꯑꯩꯈꯣꯏꯁꯨ ꯉꯁꯥꯏꯗꯩ ꯀꯣꯏꯆꯦꯟ ꯆꯦꯟꯕꯒꯤ ꯐꯣꯟ ꯄꯥꯏꯕ ꯁꯪꯗ꯭ꯔꯕ꯫ ꯅꯪ ꯍꯌꯦꯡ ꯊꯣꯛꯂꯛꯑꯣ꯫ ꯇꯤꯀꯦꯠ ꯗꯤꯇꯦꯜꯁꯇꯣ ꯋꯥꯆꯞꯇ ꯊꯥꯔꯛꯀꯦꯀꯣ꯫" "ꯍꯣꯏ꯫" ꯃꯇꯩꯗꯨ ꯀꯣꯜ ꯌꯥꯝ ꯊꯨꯅ ꯀꯛꯈ꯭ꯔꯦ꯫ ꯅꯇꯥꯁꯥ ꯃꯁꯥꯗꯨ ꯏꯇꯥꯎ ꯇꯥꯎꯔꯦ꯫ ꯊꯥꯖꯁꯤꯔꯥ ꯊꯥꯖꯔꯣꯏꯁꯤꯔꯥ ꯈꯟꯖꯅꯩ꯫ ꯇꯤꯀꯦꯠ ꯗꯤꯇꯦꯜꯁ ꯊꯥꯔꯛꯄꯒ ꯂꯩꯁꯦꯝꯕꯤꯒꯤ ꯃꯅꯥꯛꯇ ꯂꯥꯛꯇꯨꯅ ꯄꯥꯎ ꯇꯝꯂꯔꯦ꯫ "ꯏꯃꯥꯁꯦ, ꯑꯩꯈꯣꯏ ꯕꯕꯥꯗꯣ ꯀꯟꯅ ꯅꯥꯔꯦ ꯍꯥꯏ꯫ ꯑꯩ ꯌꯨꯝꯗ ꯍꯌꯦꯡ ꯊꯣꯛꯂꯣ ꯍꯥꯏꯔꯛꯏ꯫ ꯇꯤꯀꯦꯠꯁꯨ ꯀꯛꯂꯛꯏ ꯏꯇꯩꯅ꯫" "ꯍꯌꯦꯡ ꯃꯥ?" "ꯑꯅꯥ ꯑꯌꯦꯛ ꯌꯥꯎꯕꯅꯤꯅ ꯍꯦꯛ ꯌꯨꯝꯒꯤ ꯃꯤꯁꯨ ꯍꯟꯅꯤꯡꯕ ꯑꯣꯏꯔꯤꯅꯤ꯫ ꯀꯔꯤ ꯑꯣꯏꯅ ꯅꯥꯔꯤꯅꯤ ꯍꯥꯏꯒꯦꯅꯦ?" "ꯈꯪꯗꯦ, ꯀꯩꯝꯇ ꯍꯪꯍꯧꯗ꯭ꯔꯦ꯫" "ꯍꯣꯏ, ꯍꯣꯏ, ꯍꯣꯏ, ꯐꯖꯅ ꯆꯠꯂꯨ ꯏꯆꯥꯁꯤꯗꯤ꯫ ꯄꯨꯡ ꯀꯌꯥꯗ ꯆꯠꯀꯗꯕꯅꯣ?" "ꯄꯨꯡ 9ꯒꯤ ꯐ꯭ꯂꯥꯏꯠꯅꯤ꯫" "ꯅꯪꯒꯤ ꯑꯕꯨꯡꯆꯥꯗ ꯊꯤꯜꯍꯟꯒꯦ꯫ ꯀꯩꯁꯨ ꯀꯟꯅ ꯅꯥꯔꯝꯃꯣꯏꯗ꯫ ꯍꯦꯟꯅ ꯈꯟꯖꯜꯂꯨꯅꯨ ꯏꯆꯥꯁꯤꯗꯤ꯫" "ꯍꯣꯏ, ꯏꯃꯥꯁꯦ꯫ ꯑꯗꯣ ꯅꯨꯡꯗꯥꯡꯒꯤ ꯆꯥꯛ ꯊꯣꯡꯒꯠꯄ ꯌꯥꯔꯛꯑꯅꯤ ꯄꯨꯡꯁꯦ꯫" "ꯅꯪ ꯂꯥꯏꯔꯤꯛ ꯄꯥꯖꯔꯨꯔꯣ, ꯏꯃꯥ ꯇꯧꯔꯒꯦ꯫ ꯏꯕꯦꯝꯃꯁꯨ ꯃꯁꯥ ꯈꯔ ꯅꯨꯡꯉꯥꯏꯔꯦ ꯍꯥꯏꯕꯅꯤ꯫ ꯏꯆꯥ ꯂꯥꯏꯔꯤꯛ ꯄꯥꯖꯧꯗ꯫" "ꯍꯣꯏ, ꯏꯃꯥꯁꯦ꯫" ꯅꯇꯥꯁꯥꯗꯨ ꯃꯥꯒꯤ ꯀꯥꯗ ꯑꯃꯨꯛ ꯄ꯭ꯔꯞ ꯄ꯭ꯔꯞ ꯆꯪꯂꯛꯏ꯫ ꯆꯤꯡꯈꯩꯒꯤ ꯅꯝꯕꯔꯗꯨꯗ ꯃꯦꯁꯦꯖ ꯑꯃ ꯊꯥꯏ꯫ "ꯗꯥ ꯆꯤꯡꯈꯩ, ꯑꯩ ꯌꯨꯝꯗ ꯍꯌꯦꯡ ꯆꯠꯂꯅꯤ꯫ ꯈꯨꯗꯛꯇ ꯄꯥꯎ ꯍꯥꯏꯔꯛꯄꯒꯤꯅꯦ꯫ ꯋꯥꯔꯤ ꯁꯥꯟꯅꯁꯦ ꯍꯥꯏꯕꯗꯣ ꯐꯔꯛ ꯇꯥꯒꯗꯕ ꯃꯥꯜꯂꯦ꯫ ꯑꯩ ꯁꯤꯗ ꯑꯃꯨꯛ ꯂꯥꯛꯑꯒ ꯎꯅꯔꯁꯦ꯫" ꯃꯦꯁꯦꯖꯇꯨ ꯊꯥꯈꯤꯕꯒ ꯐꯃꯨꯡꯗ ꯐꯝꯗꯨꯅ ꯂꯩ꯫ ꯌꯦꯡꯈꯤꯕ ꯃꯤꯠꯌꯦꯡ ꯑꯃꯗꯒꯤ ꯍꯣꯡꯗ, ꯁꯣꯔ ꯍꯣꯟꯗꯕ ꯅꯨꯡꯒꯤ ꯃꯨꯔꯇꯤꯒꯨꯝ ꯆꯞ ꯌꯨꯡꯅ ꯐꯝꯗꯨꯅ ꯂꯩ꯫ ꯀꯔꯤꯒꯨꯝꯕ ꯑꯃ ꯅꯤꯡꯁꯤꯡꯂꯛꯄꯗꯒꯤ ꯒ꯭ꯌꯥꯟ ꯂꯥꯛꯄꯒꯨꯝ ꯃꯁꯥꯗꯨ ꯏꯈꯪ ꯈꯪꯉꯤ꯫ ꯀꯥꯒꯤ ꯊꯣꯡꯗꯨ ꯆꯦꯠꯅ ꯂꯣꯟꯁꯤꯜꯂꯒ ꯃꯉꯥꯜꯗ ꯀꯣꯜ ꯇꯧꯏ꯫ ꯀꯨꯏꯗꯅ ꯃꯉꯥꯜꯁꯨ ꯁꯠ ꯄꯥꯏꯈꯠꯂꯛꯏ꯫ "ꯍꯜꯂꯣ, ꯅꯇꯥꯁꯥ, ꯀꯩ ꯂꯩꯔꯦ?" "ꯃꯉꯥꯜ, ꯑꯩ ꯍꯌꯦꯡ ꯆꯠꯇꯣꯔꯦ ꯌꯨꯝꯗ꯫" "ꯀꯩꯒꯤꯅꯣ ꯍꯥꯏꯁꯤꯕꯣ?" "ꯕꯕꯥ ꯅꯥꯕꯒꯤ ꯌꯨꯝꯗ ꯂꯩ꯫ ꯏꯇꯩꯅ ꯄꯥꯎ ꯍꯥꯏꯔꯛꯄꯅꯦ ꯍꯧꯖꯤꯛꯇ꯫ ꯇꯤꯀꯦꯠꯁꯨ ꯀꯛꯂꯛꯑꯦ꯫" "ꯑꯦ, ꯍꯌꯦꯡ ꯅꯪ ꯀꯅꯥꯅ ꯊꯤꯟꯅꯤ? ꯑꯩ ꯂꯧꯕ ꯂꯥꯛꯎꯔꯣ?" "ꯏꯌꯥꯝꯕꯨꯡꯆꯥ ꯊꯤꯜꯍꯟꯒꯦ ꯍꯥꯏ ꯏꯃꯥꯁꯤꯅ꯫" "ꯍꯣꯏ, ꯑꯗꯨꯗꯤ ꯊꯤꯜꯍꯜꯂꯣ꯫ ꯑꯗ ꯌꯧꯕꯒ ꯄꯥꯎ ꯍꯥꯏꯔꯣ꯫ ꯑꯩꯁꯨ ꯁꯣꯝꯗ ꯄꯥꯎ ꯂꯧꯅꯒꯦ꯫" "ꯑꯗꯣ ꯄꯥꯎ ꯂꯧꯅꯕꯒ ꯑꯩꯉꯣꯟꯗ ꯍꯥꯏꯔꯛꯑꯣ ꯑꯃꯨꯛ꯫" "ꯍꯣꯏ, ꯍꯣꯏ, ꯑꯝꯇ ꯄꯥꯎ ꯂꯧꯅꯒꯦ, ꯊꯝꯃꯒꯦꯀꯣ꯫" ꯃꯉꯥꯜꯅ ꯄꯥꯎ ꯍꯥꯏꯔꯛꯀꯅꯤ ꯍꯥꯏꯕꯗꯨꯒꯤ ꯅꯇꯥꯁꯥꯗꯨ ꯃꯊꯧ ꯂꯣꯏꯅ ꯀꯥꯎꯕ ꯃꯈꯩ ꯉꯥꯏꯗꯨꯅ ꯂꯩ꯫ ꯀꯥꯗꯨ ꯁꯤꯟ ꯊꯨꯡꯅ ꯀꯣꯏꯆꯠ ꯆꯠꯂꯤ꯫ ꯀꯨꯏꯃꯜꯂꯕꯗꯨꯗ ꯃꯉꯥꯜꯗ ꯀꯣꯜ ꯇꯧꯁꯤꯜꯂꯤ꯫ ꯕꯤꯖꯤ ꯍꯥꯏꯔꯛꯄꯗꯨꯗ ꯐꯠ ꯀꯛꯊꯠꯂꯒ ꯑꯃꯨꯛ ꯀꯣꯏꯆꯠ ꯆꯠꯂꯤ꯫ ꯃꯤꯅꯤꯠ 10ꯒꯤ ꯃꯇꯨꯡꯗ ꯑꯃꯨꯛ ꯇꯧꯕꯗꯗꯤ ꯃꯉꯥꯜꯒꯤ ꯅꯝꯕꯔꯗꯨ ꯁ꯭ꯋꯤꯆ ꯑꯣꯐ ꯍꯥꯏꯔꯛꯏ꯫ ꯅꯇꯥꯁꯥ ꯃꯁꯥꯅ ꯈꯜꯂꯤꯕ ꯋꯥꯈꯜꯗꯨ ꯒ꯭ꯌꯥꯟ ꯇꯥꯖꯗ꯭ꯔꯕꯅꯤ꯫ ꯁꯣꯔ ꯁꯥꯡꯅ ꯁꯥꯡꯅ ꯆꯤꯡꯂꯒ ꯍꯣꯜꯂꯤ꯫ ꯃꯉꯥꯜꯗ ꯀꯣꯜ ꯇꯧꯕꯁꯨ ꯂꯦꯞꯇꯦ, ꯑꯗꯨꯕꯨ ꯄꯥꯎ ꯐꯥꯎꯅꯕ ꯉꯝꯈꯤꯗ꯭ꯔꯦ꯫ ꯅꯇꯥꯁꯥ ꯐꯃꯨꯡꯗ ꯒꯤꯠ ꯐꯝꯊꯩ, ꯃꯃꯤꯠ ꯎꯏꯁꯤꯜꯂꯒ ꯁꯣꯔ ꯁꯥꯡꯅ ꯁꯥꯡꯅ ꯍꯣꯜꯂꯤ꯫ ꯃꯁꯥꯗꯨ ꯏꯐꯨꯟ ꯐꯨꯡꯒꯠꯇꯨꯅ ꯂꯩꯔꯦ꯫ ꯑꯃꯨꯛ ꯐꯨꯛ ꯍꯧꯒꯠꯂꯒ ꯃꯥꯅ ꯍꯌꯦꯡ ꯆꯠꯄꯗ ꯄꯨꯒꯗꯕ ꯄꯣꯠꯆꯩ ꯈꯔ ꯍꯥꯞꯆꯤꯜꯂꯤ꯫ ꯍꯌꯦꯡ ꯁꯦꯠꯀꯗꯕ ꯐꯤꯔꯣꯜ ꯈꯟꯗꯣꯛꯇꯨꯅ ꯊꯝꯃꯤ꯫ "ꯕꯦꯝꯃ, ꯇꯨꯝꯃꯤꯔꯣ ꯅꯪꯕꯣ?" ꯃꯄꯥꯟꯗꯒꯤ ꯂꯩꯁꯦꯝꯕꯤꯒꯤ ꯈꯣꯟꯖꯦꯜ ꯇꯥꯕꯗꯨꯗ ꯅꯇꯥꯁꯥ ꯌꯥꯝ ꯊꯨꯅ ꯈꯨꯝꯂꯛꯏ꯫ "ꯇꯨꯝꯗꯤꯌꯦ ꯃꯥꯁꯦ꯫" ꯄ꯭ꯔꯞ ꯄ꯭ꯔꯞ ꯆꯪꯁꯤꯜꯂꯒ ꯊꯣꯡꯗꯣ ꯍꯥꯡꯇꯣꯛꯏ꯫ ꯂꯩꯁꯦꯝꯕꯤ ꯊꯣꯡꯖꯤꯟꯗꯨ ꯀꯥꯟꯁꯤꯜꯂꯒ ꯍꯥꯏꯔꯛꯏ, "ꯅꯊꯟꯇ ꯂꯩꯕ ꯅꯨꯡꯉꯥꯏꯕ꯭ꯔꯥꯅꯦ? ꯆꯥꯛꯁꯨ ꯂꯣꯏꯗꯣꯔꯦ, ꯆꯥꯛꯁꯪꯗ ꯏꯃꯥꯒ ꯂꯩꯁꯤ ꯂꯥꯎꯗꯅ꯫" "ꯂꯥꯛꯑꯒꯦ ꯏꯃꯥꯁꯦ꯫" "ꯉꯥꯏꯈꯣꯁꯦ꯫" ꯂꯩꯁꯦꯝꯕꯤꯗꯨ ꯃꯈꯨꯠ ꯌꯦꯠꯇ ꯆꯦꯠꯅ ꯄꯥꯏꯔꯛꯄ 2000 ꯆꯠꯄꯤ ꯑꯍꯨꯝꯗꯨ ꯅꯇꯥꯁꯥꯗ ꯄꯤꯔꯒ ꯍꯥꯏꯔꯛꯏ, "ꯏꯆꯥ ꯅꯤꯉꯣꯜꯅꯤ ꯈꯜꯂꯤꯕꯅꯤ ꯏꯃꯥꯅ꯫ ꯂꯧꯗꯕ ꯇꯧꯒꯅꯨ꯫ ꯅꯪꯅ ꯍꯌꯦꯡ ꯌꯨꯝꯗ ꯆꯠꯀꯅꯤ ꯍꯥꯏꯕꯗꯨꯗ ꯏꯃꯥꯅ ꯄꯤꯕꯅꯤ꯫ ꯂꯧꯗ꯭ꯔꯗꯤ ꯏꯃꯥ ꯌꯥꯝ ꯅꯨꯡꯉꯥꯏꯔꯔꯣꯏ꯫" "ꯏꯃꯥꯁꯦ, ꯌꯥꯝꯃꯜꯂꯦ꯫ ꯏꯃꯥꯅ ꯅꯨꯡꯁꯤꯅ ꯄꯤꯕꯅꯤꯅꯦꯁꯦ꯫" ꯅꯇꯥꯁꯥꯒꯤ ꯃꯈꯨꯠꯇ ꯅꯝꯗꯨꯅ ꯄꯥꯏꯍꯜꯂꯤ, ꯑꯗꯨꯒ ꯋꯥ ꯉꯥꯡꯅ ꯉꯥꯡꯅ ꯊꯣꯛꯈ꯭ꯔꯦ꯫ "ꯆꯥꯛꯁꯪꯗ ꯂꯥꯛꯎꯀꯣ꯫" ꯃꯕꯨꯛꯅꯤꯡ ꯈꯔ ꯄꯦꯠꯊꯔꯛꯄꯒꯨꯝ ꯇꯧꯏ ꯅꯇꯥꯁꯥꯗꯨ꯫ ꯄꯩꯁꯥꯗꯨꯒꯤ ꯅꯠꯇꯦ, ꯃꯃꯥ ꯑꯃꯅ ꯃꯆꯥꯗ ꯄꯤꯕ ꯃꯤꯅꯨꯡꯁꯤ ꯑꯗꯨꯃꯛꯅꯤ ꯂꯩꯁꯦꯝꯕꯤꯅ ꯃꯉꯣꯟꯗ ꯄꯤꯔꯤꯕꯗꯨ꯫ ꯄꯩꯁꯥꯗꯨ ꯊꯝꯖꯤꯜꯂꯝꯂꯒ ꯆꯥꯛꯁꯪꯗ ꯂꯥꯛꯂꯦ꯫ ꯅꯤꯡꯊꯦꯝꯁꯨ ꯑꯕꯤꯁꯨ ꯂꯩꯔꯝꯃꯤ꯫ ꯅꯤꯛꯇꯤ ꯍꯜꯂꯛꯇ꯭ꯔꯤ꯫ ꯅꯇꯥꯁꯥꯗꯨ ꯕꯦꯂꯤꯟꯒꯤ ꯃꯅꯥꯛꯇ ꯆꯪꯁꯤꯜꯂꯒ ꯍꯥꯏꯔꯨꯏ, "ꯏꯅꯝꯁꯦ, ꯀꯩ ꯇꯧꯔꯛꯎꯒꯦ?" ꯕꯦꯂꯤꯟꯗꯥꯅ, "ꯀꯩꯁꯨ ꯇꯧꯒꯅꯨ, ꯁꯨꯝ ꯐꯝꯃꯣ꯫" ꯂꯩꯁꯦꯝꯕꯤꯅ, "ꯐꯝꯁꯤ ꯂꯥꯎꯅꯦ, ꯋꯥꯔꯤ ꯁꯥꯟꯅꯁꯤꯅꯦ ꯃꯌꯥꯝꯒ꯫" ꯅꯇꯥꯁꯥ ꯆꯪꯁꯤꯟꯗꯨꯅ ꯐꯝꯃꯤ ꯃꯌꯥꯝꯗꯨꯒꯤ ꯃꯔꯛꯇ꯫ ꯅꯤꯡꯊꯦꯝꯅ, "ꯅꯊꯟꯗ ꯆꯠꯀꯗꯕꯅꯤꯅ ꯌꯥꯝ ꯆꯦꯛꯁꯤꯜꯂꯨꯀꯣ ꯏꯕꯦꯝꯃ, ꯃꯇꯝ ꯐꯠꯇꯦ꯫" ꯅꯇꯥꯁꯥꯅ, "ꯍꯣꯏ ꯄꯥꯕꯨꯡ꯫" ꯑꯕꯤꯅ, "ꯀꯌꯥꯝ ꯀꯟꯅ ꯉꯝꯗ꯭ꯔꯤꯅꯣ ꯕꯕꯥꯕꯣ?" ꯅꯇꯥꯁꯥꯅ, "ꯍꯌꯦꯡꯃꯛ ꯊꯣꯛꯂꯛꯑꯣ ꯍꯥꯏꯕꯅꯤꯅ ꯈꯔ ꯀꯟꯅ ꯅꯥꯔꯝꯒꯗꯕ ꯃꯥꯜꯂꯦ꯫ ꯅꯍꯥꯟꯗ ꯋꯥꯔꯤ ꯁꯥꯟꯅꯔꯝꯃꯤꯅꯦ, ꯑꯗꯨꯐꯥꯎ ꯏꯝꯐꯥꯜꯗ ꯂꯩꯔꯦ꯫" ꯑꯕꯤꯅ, "ꯀꯩꯁꯨ ꯇꯧꯔꯣꯏꯗ, ꯌꯥꯝ ꯈꯟꯖꯤꯜꯂꯨꯅꯨ꯫" ꯅꯤꯡꯊꯦꯝꯅ, "ꯊꯣꯏꯕꯁꯦ ꯍꯧꯖꯤꯛꯐꯥꯎ ꯍꯜꯂꯛꯇꯦꯅꯦ ꯇꯧꯔꯤꯁꯦ꯫" ꯑꯕꯤꯅ, "ꯉꯁꯥꯏꯁꯨ ꯊꯦꯡꯅ ꯆꯠꯈꯤ ꯍꯥꯏꯗꯥꯏ?" ꯕꯦꯂꯤꯟꯗꯥꯅ, "ꯃꯥꯅ ꯒꯥꯔꯤ ꯊꯧꯈꯤꯕꯗꯣ ꯊꯦꯡꯉꯤ꯫" ꯂꯩꯁꯦꯝꯕꯤꯅ, "ꯈꯪꯖꯗ꯭ꯔꯦꯗ ꯇꯧꯔꯤꯁꯦ, ꯌꯥꯍꯧꯗꯤ ꯁꯨꯝ ꯉꯟꯈꯠꯂꯛꯏ, ꯑꯗꯨꯒ ꯑꯣꯐꯤꯁ ꯆꯠꯄꯅ ꯁꯨꯝ ꯊꯦꯡꯅ ꯆꯠꯂꯤ꯫ ꯃꯣꯏꯒꯤ ꯑꯣꯐꯤꯁꯇꯨꯕꯨ ꯑꯗꯨꯝ ꯌꯥꯖꯥꯠꯂꯅꯦ?" ꯅꯤꯡꯊꯦꯝꯅ, "ꯇꯥꯅꯤꯡꯗꯦꯍꯦ, ꯀꯃꯥꯏ ꯌꯥꯗꯧꯔꯤ?" ꯑꯕꯤꯅ, "ꯈꯪꯗꯦꯗ ꯇꯧꯔꯤꯁꯦ, ꯑꯉꯥꯡ ꯃꯆꯥ ꯁꯦꯟꯅꯕꯗꯒꯤ ꯃꯥ ꯁꯦꯟꯅꯕꯅ ꯍꯦꯟꯅ ꯋꯥꯔꯦ꯫" ꯅꯤꯡꯊꯦꯝꯅ, "ꯅꯨꯄꯤ ꯊꯤꯖꯤꯟꯕꯤꯕꯅ ꯐꯔꯕꯅꯦ꯫" ꯂꯩꯁꯦꯝꯕꯤꯅ, "ꯇꯥꯖꯅꯤꯡꯗꯦꯗ ꯃꯈꯣꯏ ꯄꯥꯕꯨꯡ, ꯑꯗꯨꯒꯤ ꯗꯥꯏꯂꯣꯛꯇꯣ ꯇꯥꯃꯟꯗꯅ ꯅꯥꯀꯣꯡ ꯍꯥꯀꯠꯆꯔꯦ꯫" ꯅꯤꯡꯊꯦꯝꯅ, "ꯋꯥꯊꯤ ꯉꯥꯡꯒꯅꯨ ꯂꯩꯁꯦꯝꯕꯤ, ꯍꯅꯨꯊꯪꯁꯤꯗ ꯐꯨꯗꯔꯛꯀꯅꯤꯀꯣ꯫" ꯂꯩꯁꯦꯝꯕꯤꯅ, "ꯏ, ꯐꯨꯕꯤꯔꯣꯍꯦ, ꯅꯆꯥ ꯅꯃꯧꯒꯤ ꯃꯃꯥꯡꯗ ꯑꯩꯁꯦ ꯐꯨꯗꯧꯔꯤꯕ?" "ꯑꯁ, ꯌꯥꯔꯦꯕ ꯏꯃꯥ꯫" ꯂꯩꯁꯦꯝꯕꯤꯅ, "ꯅꯣꯏ ꯄꯥꯕꯨꯡꯅ ꯉꯥꯡꯉꯤꯁꯤꯗꯤ ꯌꯥꯕ꯭ꯔꯥ?" ꯑꯕꯤꯅ, "ꯍꯣꯏꯕ, ꯏꯃꯥꯅ ꯍꯥꯏꯕ ꯂꯣꯏꯅ ꯆꯨꯝꯃꯦꯕ꯫" ꯅꯤꯡꯊꯦꯝꯅ, "ꯅꯠꯇꯦ ꯅꯣꯏꯕꯨ, ꯃꯥꯒꯤ ꯅꯨꯄꯤꯁꯦ ꯊꯤꯕ ꯉꯝꯗ꯭ꯔꯤꯕ꯭ꯔꯕ? ꯀꯔꯤꯅꯣ ꯑꯗꯨ ꯍꯥꯏꯌꯨ, ꯃꯥꯅ ꯄꯥꯝꯕ ꯑꯃꯠꯇ ꯂꯩꯇꯦ ꯍꯥꯏꯔꯤꯔꯥ?" ꯑꯕꯤꯅ, "ꯑꯩ ꯍꯧꯒꯠꯈ꯭ꯔꯒꯦ, ꯏꯃꯥꯒ ꯉꯥꯡꯅꯍꯧꯔꯣ꯫" ꯑꯕꯤꯗꯨ ꯄ꯭ꯔꯞ ꯄ꯭ꯔꯞ ꯊꯣꯛꯈ꯭ꯔꯦ꯫ ꯂꯩꯁꯦꯝꯕꯤꯅ, "ꯑꯉꯥꯡ ꯑꯣꯏꯔꯤ ꯀꯩꯗꯧꯔꯒꯦ ꯃꯈꯣꯏ ꯄꯥꯕꯣ?" ꯅꯤꯡꯊꯦꯝꯅ, "ꯆꯍꯤ 29 ꯁꯨꯗꯧꯔꯕꯨ ꯑꯉꯥꯡ ꯑꯣꯏꯔꯤꯕ꯭ꯔꯥ? ꯅꯇꯥꯁꯥ, ꯏꯟꯁꯥꯡꯁꯦ ꯑꯝꯇ ꯑꯣꯜꯂꯣ, ꯑꯩ ꯁꯣꯝꯗ ꯈꯨꯠ ꯊꯥꯗꯣꯛꯄ ꯌꯥꯗ꯭ꯔꯦ꯫" ꯕꯦꯂꯤꯟꯒꯤ ꯋꯥꯗꯨꯗ ꯅꯇꯥꯁꯥ ꯆꯪꯁꯤꯟꯗꯨꯅ ꯌꯦꯟꯁꯥꯡꯗꯨ ꯑꯣꯠꯂꯤ꯫ ꯅꯤꯡꯊꯦꯝꯒ ꯂꯩꯁꯦꯝꯕꯤꯒ ꯑꯗꯨꯃꯛ ꯋꯥꯔꯤ ꯃꯈꯥ ꯆꯠꯊꯔꯤ꯫ ꯂꯩꯁꯦꯝꯕꯤꯅ, "ꯏꯆꯥꯅꯨꯄꯥꯅ ꯃꯇꯝ ꯈꯔ ꯉꯥꯏꯈꯣ, ꯃꯥ ꯍꯟꯗꯛ ꯄꯥꯏꯔꯤꯕ ꯀꯦꯁꯁꯦ ꯂꯣꯏꯕꯒ ꯂꯨꯍꯣꯡꯒꯦ ꯍꯥꯏꯔꯕꯅꯤ꯫" ꯂꯩꯁꯦꯝꯕꯤꯒꯤ ꯋꯥꯗꯨꯗ ꯅꯇꯥꯁꯥ ꯇꯤꯟ ꯈꯪꯍꯥ ꯍꯥꯏ꯫ ꯈꯔ ꯆꯠꯊꯣꯛꯑꯒ ꯍꯥꯕꯗꯨ ꯍꯟꯊꯍꯜꯂꯤ꯫ ꯅꯤꯡꯊꯦꯝꯅ, "ꯏꯁꯤꯡ ꯊꯛꯆꯜꯂꯨꯅꯦ ꯏꯕꯦꯝꯃ꯫" ꯅꯇꯥꯁꯥꯅ, "ꯄꯥꯕꯨꯡ꯫" ꯐꯤꯜꯇꯔꯗꯒꯤ ꯏꯁꯤꯡ ꯈꯔ ꯌꯥꯔꯒ ꯊꯛꯆꯤꯜꯂꯤ꯫ ꯌꯦꯟꯁꯥꯡꯗꯨ ꯑꯃꯨꯛ ꯑꯣꯠꯂꯤ꯫ ꯃꯃꯥꯏꯗꯨ ꯈꯔ ꯁꯥꯒꯠꯂꯛꯄꯒꯨꯝ ꯇꯧꯏ꯫ ꯃꯌꯥꯝꯅ ꯁꯥꯟꯅꯔꯤꯕ ꯋꯥꯔꯤꯗꯨ ꯕꯦꯂꯤꯟꯗꯥ ꯌꯥꯎꯔꯛꯇꯦ꯫ ꯑꯗꯨꯕꯨ ꯅꯣꯛꯐꯦꯠꯇꯤ ꯇꯧꯔꯤ ꯉꯁꯥꯏꯗꯒꯤ꯫ ꯇꯞꯅ ꯅꯇꯥꯁꯥꯗ ꯆꯪꯁꯤꯜꯂꯒ ꯆꯤꯔꯣꯜ ꯇꯧꯔꯛꯏ꯫ "ꯂꯥꯏꯔꯤꯛ ꯐꯖꯅ ꯇꯝꯊꯣꯛꯑꯣ꯫ ꯅꯪꯉꯣꯟꯗ ꯋꯥ ꯍꯥꯏꯗꯧꯕ ꯌꯥꯝꯅ ꯂꯩꯔꯕꯅꯦ꯫" ꯅꯇꯥꯁꯥ ꯉꯛꯅ ꯕꯦꯂꯤꯟꯗꯥꯗ ꯌꯦꯡꯂꯛꯏ꯫ ꯑꯗꯨꯕꯨ ꯄꯥꯎꯈꯨꯝꯗꯤ ꯄꯤꯔꯛꯇꯦ꯫ ꯃꯌꯥꯝꯗꯨ ꯄꯨꯟꯅ ꯆꯥꯛ ꯆꯥꯊꯣꯛꯃꯤꯟꯅꯔꯦ꯫ ꯆꯥꯛ ꯇꯣꯛꯂ ꯐꯥꯎꯕ ꯅꯤꯛ ꯍꯜꯂꯛꯇꯦ꯫ ꯅꯇꯥꯁꯥꯅ ꯍꯤꯞꯊꯕꯒ ꯅꯤꯛ ꯍꯜꯂꯛꯈꯤꯕꯒꯤ ꯒꯥꯔꯤ ꯃꯈꯣꯜ ꯇꯥꯏ꯫ ꯑꯗꯨꯕꯨ ꯃꯤꯀꯨꯞꯇꯨꯗꯗꯤ ꯌꯦꯡꯅꯤꯡꯕꯁꯨ ꯐꯥꯎꯔꯨꯗ꯭ꯔꯦ꯫ ꯃꯊꯪꯒꯤ ꯅꯨꯃꯤꯠꯀꯤ ꯑꯌꯨꯛꯇꯨ ꯅꯇꯥꯁꯥ ꯆꯠꯅꯕ ꯊꯣꯔꯛꯂꯦ꯫ ꯅꯤꯡꯊꯦꯝꯗ ꯈꯨꯔꯨꯝꯃꯤ, ꯂꯩꯁꯦꯝꯕꯤꯗꯁꯨ ꯈꯨꯔꯨꯝꯃꯤ꯫ ꯕꯦꯂꯤꯟꯗꯥꯗ ꯅꯨꯡꯁꯤꯅ ꯀꯣꯜꯂꯒ ꯆꯠꯂꯨꯈꯤꯒꯦ ꯍꯥꯏꯔꯝꯃꯤ꯫ ꯌꯨꯝꯗꯨꯗꯒꯤ ꯊꯧꯗꯣꯔꯛꯄꯗ ꯄꯨꯡ 7:30 ꯈꯤꯇꯪ ꯍꯦꯜꯂꯦ꯫ ꯂꯝꯕꯤꯗ ꯅꯤꯛꯅ ꯋꯥꯔꯤ ꯁꯥꯕ ꯍꯧꯔꯛꯏ꯫ "ꯅꯪꯒꯤ ꯐꯣꯇꯣꯀꯣꯄꯤ ꯇꯧꯕꯗꯣ ꯍꯧꯖꯤꯛꯇꯤ ꯉꯜꯂꯤ, ꯗꯨꯀꯥꯟ ꯊꯣꯡ ꯍꯥꯡꯉꯝꯈꯤꯔꯣꯏ꯫ ꯌꯥꯃꯨꯡꯆꯥꯅ ꯂꯧꯁꯤꯟꯕꯤꯔꯝꯃꯣ, ꯑꯩ ꯍꯜꯂꯛꯑꯒ ꯂꯧꯔꯒꯦ꯫" "ꯑꯗꯨ ꯅꯇꯥꯁꯥ, ꯃꯇꯥꯡꯗꯤ ꯆꯥꯗ꯭ꯔꯦ꯫ ꯅꯪ ꯂꯥꯟꯅꯁꯨ ꯈꯟꯒꯅꯨ꯫ ꯑꯩ ꯋꯥ ꯑꯃ ꯍꯥꯏꯒꯦ꯫" ꯅꯇꯥꯁꯥꯗꯨ ꯅꯤꯛꯇ ꯉꯛꯅ ꯌꯦꯡꯂꯛꯏ꯫ "ꯀꯩ ꯋꯥꯅꯣ ꯌꯥꯃꯨꯡꯆꯥ?" "ꯏꯃꯥ ꯄꯤꯁꯛꯀꯤ ꯃꯔꯝꯗ ꯈꯔ ꯍꯪꯒꯦ ꯇꯧꯕꯅꯦ꯫ ꯑꯩ ꯑꯉꯥꯡ ꯑꯣꯏꯔꯤꯉꯩꯗ ꯊꯦꯡꯅꯈꯤꯕꯅꯤꯅ ꯃꯥꯒꯤ ꯃꯔꯝꯗ ꯌꯥꯝꯅ ꯈꯪꯗꯤꯌꯦ꯫ ꯃꯥꯒꯤ ꯅꯨꯄꯥ ꯂꯩꯕ꯭ꯔꯥ? ꯑꯩꯅ ꯍꯥꯏꯗꯤ ꯃꯥꯒ ꯂꯩꯃꯤꯟꯅꯕ꯭ꯔꯥ ꯍꯥꯏꯕ?" "ꯂꯩꯔꯝꯒꯅꯤ꯫ ꯑꯩ ꯑꯗꯨ ꯈꯪꯍꯧꯗꯦ꯫ ꯃꯃꯥꯆꯥꯅꯁꯨ ꯑꯃꯨꯛꯇ ꯍꯥꯏꯗꯦ꯫" "ꯑꯣꯀꯦ꯫" ꯃꯈꯥ ꯇꯥꯅ ꯍꯪꯂꯛꯇ꯭ꯔꯦ ꯅꯤꯛ꯫ ꯑꯅꯤꯗꯨ ꯑꯦꯌꯔꯄꯣꯔꯠ ꯌꯧꯕ ꯐꯥꯎ ꯋꯥ ꯉꯥꯡꯅꯗꯦ꯫ ꯇꯤꯀꯦꯠ ꯂꯧꯊꯣꯛ ꯂꯧꯁꯤꯟ ꯅꯤꯛꯅ ꯀꯣꯏꯆꯦꯟ ꯆꯦꯜꯂꯒ ꯍꯣꯠꯅꯔꯦ꯫ ꯄꯨꯡ 8:30 ꯇꯥꯒꯗꯧꯔꯦ꯫ ꯅꯇꯥꯁꯥꯅ, "ꯌꯥꯃꯨꯡꯆꯥ, ꯑꯩ ꯏꯊꯟꯗ ꯂꯩꯍꯧꯔꯁꯨ ꯌꯥꯔꯅꯤ꯫ ꯌꯥꯃꯨꯡꯆꯥ ꯑꯣꯐꯤꯁ ꯊꯦꯡꯉꯅꯤꯌꯦ꯫" ꯅꯤꯛꯅ, "ꯑꯣꯐꯤꯁꯀꯤꯗꯤ ꯌꯥꯅꯤ꯫" ꯅꯇꯥꯁꯥꯅ, "ꯑꯣꯐꯤꯁ ꯃꯇꯝ ꯆꯥꯅ ꯆꯠꯇꯕꯒꯤ ꯄꯥꯕꯨꯡꯅ ꯉꯥꯡꯕꯅꯦ꯫ ꯑꯩꯁꯨ ꯅꯨꯡꯉꯥꯏꯇꯦ꯫ ꯍꯜꯂꯣ ꯌꯥꯃꯨꯡꯆꯥ꯫" ꯅꯤꯛ ꯇꯞꯅ, "ꯅꯪ ꯌꯥꯒꯗ꯭ꯔꯣ ꯅꯊꯟꯇ?" "ꯌꯥꯅꯤꯌꯦ꯫" "ꯐꯖꯅ ꯆꯠꯂꯣ꯫ Safe flight꯫" "Thank you ꯌꯥꯃꯨꯡꯆꯥ꯫ ꯒꯥꯔꯤ ꯇꯞꯅ ꯊꯧꯋꯣ꯫" "ꯍꯣꯏ, ꯍꯣꯏ꯫" ꯅꯤꯛ ꯆꯠꯈꯤꯕꯗꯨ ꯉꯥꯏꯍꯥꯛ ꯌꯦꯡꯗꯨꯅ ꯂꯩ꯫ ꯐꯠ ꯑꯣꯟꯊꯣꯔꯛꯄꯗ ꯃꯉꯥꯜ ꯂꯦꯞꯇꯨꯅ ꯂꯩꯔꯝꯕꯗꯨꯗ ꯅꯇꯥꯁꯥ ꯈꯪꯄ꯭ꯔꯦꯛ ꯈꯪꯉꯤ꯫ "ꯑꯦ, ꯃꯉꯥꯜ, ꯅꯪ ꯀꯔꯣꯝꯗꯩ?" "ꯅꯪ ꯐꯖꯅ ꯆꯠꯂꯣ ꯍꯥꯏꯒꯦꯅ ꯂꯥꯛꯏꯅꯦ꯫ ꯅꯪꯒꯤ ꯐꯣꯟꯗꯣ ꯀꯩꯗꯧꯔꯦ?" ꯃꯩ ꯌꯥꯎꯗꯕꯩ ꯁ꯭ꯋꯤꯆ ꯑꯣꯐ ꯇꯥꯈꯤꯕꯅꯦ꯫ ꯐꯖꯅ ꯆꯠꯂꯨꯀꯣ ꯅꯇꯥꯁꯥ, ꯐꯖꯅ ꯆꯠꯂꯣ꯫ ꯅꯪ ꯑꯥꯗ ꯌꯧꯔꯒ ꯄꯥꯎ ꯂꯣꯏꯅꯃꯛ ꯑꯩꯉꯣꯟꯗ ꯇꯝꯃꯛꯑꯣ꯫ ꯅꯪꯅ ꯍꯥꯏꯅꯤꯡꯕ ꯂꯣꯏꯅꯃꯛ ꯑꯩꯉꯣꯟꯗ ꯍꯥꯏꯔꯛꯑꯣ꯫ ꯍꯣꯏ, ꯑꯗꯨꯗꯤ ꯑꯩ ꯆꯪꯉꯒꯦꯀꯣ꯫ ꯅꯇꯥꯁꯥ ꯃꯉꯥꯜꯗ ꯅꯣꯛꯐꯦꯠ ꯇꯧꯔꯝꯂꯒ ꯆꯪꯈ꯭ꯔꯦ꯫ ꯃꯉꯥꯜ ꯂꯦꯞꯇꯨꯅ ꯂꯩꯍꯧꯔꯦ꯫ ꯅꯇꯥꯁꯥ ꯆꯪꯈꯤꯕꯗꯨ ꯌꯦꯡꯂꯒ ꯃꯤꯠꯀꯤ ꯄꯤꯗꯨ ꯂꯝ ꯈꯔ ꯍꯦꯜꯂꯛꯇꯨꯅ ꯅꯇꯥꯁꯥꯕꯨ ꯃꯌꯦꯛ ꯁꯦꯡꯅ ꯎꯍꯟꯈꯤꯗ꯭ꯔꯦ꯫ ꯇꯤꯡꯈꯪ ꯊꯠꯄꯤꯈ꯭ꯔꯦ ꯒꯨꯂꯥꯞꯀꯤ, ꯉꯥꯛꯂꯧ ꯁꯦꯠꯄꯤꯈ꯭ꯔꯦ ꯅꯨꯖꯥꯒꯤ꯫ ꯄꯤꯔꯥꯡꯅ ꯊꯜꯂꯅꯤ ꯈꯟꯕꯔꯥ, ꯆꯠꯄ ꯉꯝꯂꯔꯣꯏ ꯅꯤꯡꯕ꯭ꯔꯥ? ꯑꯆꯝꯕ ꯒꯨꯂꯥꯞꯅꯤ ꯈꯟꯒꯅꯨ, ꯆꯍꯤ ꯆꯨꯞꯄ ꯁꯥꯠꯄꯅꯤ꯫ ꯂꯝꯒꯤ ꯁꯥꯃꯨ ꯑꯉꯥꯎꯕꯁꯨ ꯇꯦꯊꯕꯅꯤ ꯒꯨꯂꯥꯞ ꯃꯥꯡꯗ꯫ ꯋꯥꯍꯪꯁꯨ ꯍꯪꯈꯤꯗꯦ, ꯋꯥꯁꯨ ꯉꯥꯡꯈꯤꯗꯦ꯫ ꯆꯤꯡꯅꯕ ꯀꯣꯛꯅꯕ ꯈꯣꯡ ꯊꯥꯡꯗꯣꯔꯛꯄꯅꯤ ꯋꯥ ꯉꯥꯡꯗꯅ꯫ ꯀꯣꯛꯂꯅꯤ ꯆꯤꯡꯅꯕꯁꯨ ꯃꯐꯝꯗꯨ ꯌꯧꯕꯒ꯫ ꯆꯤꯡꯅꯕ ꯈꯨꯗꯤꯡꯃꯛ ꯇꯁꯦꯡꯅ ꯀꯣꯛꯂꯗ꯭ꯔꯥ? ꯀꯣꯛꯂꯅꯤ, ꯁꯣꯏꯗꯅ ꯀꯣꯛꯂꯅꯤ꯫ ꯑꯗꯨꯕꯨ ꯃꯌꯥꯝꯒꯤ ꯋꯥꯔꯤꯅꯤ, ꯒꯨꯂꯥꯞꯀꯤꯗꯤ ꯌꯥꯎꯗꯦ꯫ ꯒꯨꯂꯥꯞꯇꯤ ꯃꯌꯥꯝꯒ ꯃꯥꯟꯅꯗꯦ꯫ ꯀꯔꯤꯒꯤꯅꯣ ꯃꯥꯅ ꯇꯣꯉꯥꯟ ꯇꯥꯕ ꯄꯥꯝꯂꯤꯕ? ꯂꯈꯤꯄꯨꯔꯗ ꯑꯃꯨꯛ ꯍꯜꯂꯛꯄꯗ ꯍꯔꯥꯎꯕꯁꯨ ꯐꯥꯎꯈꯤꯗ꯭ꯔꯦ꯫ ꯃꯌꯨꯝ ꯌꯧꯔꯕꯗꯤ ꯈꯟꯕꯗ ꯃꯁꯥꯗꯨ ꯂꯥꯡꯇꯛꯅꯔꯦ꯫ ꯊꯣꯡꯒꯥꯜ ꯍꯦꯛ ꯌꯧꯕꯒ ꯈꯔ ꯁꯥꯡꯂꯞ ꯆꯪꯕ ꯃꯌꯨꯝꯗꯨ ꯌꯧꯅꯕ ꯆꯦꯟꯁꯤꯜꯂꯛꯄꯅꯤ꯫ ꯅꯨꯄꯥ ꯅꯍꯥ ꯈꯔ ꯊꯥꯡꯖꯧ ꯑꯃꯃꯝ ꯄꯥꯏꯗꯨꯅ ꯊꯣꯛꯈꯤꯕꯗꯨ ꯅꯇꯥꯁꯥꯗ ꯃꯨꯟꯅ ꯌꯦꯡꯂꯝꯃꯤ꯫ ꯅꯇꯥꯁꯥ ꯃꯁꯥꯗꯨ ꯆꯤꯡꯅꯕ ꯁꯨꯝ ꯍꯦꯟꯒꯠꯂꯛꯏ꯫ ꯍꯥꯊꯨ ꯍꯥꯊꯨ ꯆꯦꯟꯁꯤꯜꯂꯤ ꯁꯨꯃꯥꯡ ꯌꯧꯅꯕ꯫ ꯇꯧꯔꯝꯂꯤꯕꯗꯨ ꯎꯕꯗ ꯃꯥ ꯒ꯭ꯌꯥꯟ ꯇꯥꯔꯦ꯫ ꯉꯁꯤꯃꯛ ꯃꯥꯕꯨ ꯂꯥꯛꯑꯣ ꯀꯧꯕꯒꯤ ꯃꯔꯝ ꯈꯪꯂꯦ ꯃꯤꯀꯨꯞꯇꯨꯗ꯫ ꯃꯥꯅ ꯂꯦꯞꯂꯤꯕꯗꯨ ꯀꯗꯥꯏꯗꯅꯣ, ꯃꯥ ꯍꯧꯖꯤꯛ ꯀꯔꯤ ꯇꯧꯒꯅꯤ ꯍꯥꯏꯕ ꯐꯥꯎ ꯈꯪꯖꯗ꯭ꯔꯦ꯫ ꯐꯤ ꯑꯉꯧꯕꯅ ꯀꯨꯞꯂꯤꯕ ꯍꯛꯆꯥꯡꯗꯨꯒꯤ ꯃꯅꯥꯛ ꯌꯧꯁꯤꯟꯕꯁꯨ ꯉꯝꯗ꯭ꯔꯦ꯫ ꯁꯨꯃꯥꯡ ꯃꯇꯣꯟꯗꯨꯗ ꯐꯝꯊꯈ꯭ꯔꯦ꯫ ꯂꯩꯀꯥꯏꯒꯤ ꯅꯨꯄꯤ ꯑꯍꯜ ꯈꯔ ꯆꯦꯟꯁꯤꯜꯂꯛꯏ ꯅꯇꯥꯁꯥꯒꯤ ꯃꯅꯥꯛꯇ꯫ ꯃꯌꯥꯝꯗꯨꯅ ꯉꯥꯡꯂꯤꯗꯨ ꯅꯇꯥꯁꯥ ꯇꯥꯗꯕ ꯅꯠꯇꯦ, ꯑꯗꯨꯕꯨ ꯃꯥ ꯃꯪꯂꯒ ꯁꯨꯝ ꯂꯩꯈ꯭ꯔꯦ꯫ ꯃꯌꯥꯝꯗꯨꯅ ꯃꯁꯥ ꯅꯣꯝꯗꯨꯅ ꯀꯧꯔꯤꯕꯗꯨ ꯋꯥꯍꯩ ꯃꯆꯦꯠ ꯑꯃꯠꯇ ꯈꯨꯝꯂꯛꯇ꯭ꯔꯦ꯫ ꯐꯤ ꯑꯉꯧꯕꯅ ꯀꯨꯞꯂꯤꯕ ꯍꯛꯆꯥꯡꯗꯨꯗꯅꯤ ꯃꯥꯅ ꯌꯦꯡꯂꯤꯕꯗꯨ꯫ ꯃꯌꯥꯝꯗꯨ ꯄꯥꯈꯠꯅ ꯃꯍꯩ ꯃꯍꯩ ꯏꯔꯥꯡ ꯂꯥꯡꯏ꯫ "ꯍꯥꯏ, ꯑꯉꯥꯡꯁꯦ ꯋꯥ ꯑꯃꯠꯇ ꯉꯥꯡꯈꯤꯗ꯭ꯔꯦꯅꯦ ꯇꯧꯔꯤꯁꯦ꯫ ꯃꯆꯦꯗꯣ ꯑꯝꯇ ꯀꯧꯅꯦ, ꯖꯣꯁꯤ ꯀꯗꯥꯏ ꯆꯠꯈ꯭ꯔꯦ?" ꯖꯣꯁꯤꯗꯣ ꯋꯥꯟꯊꯕꯒꯤ ꯉꯔꯥꯡ ꯐꯃꯨꯡꯗ ꯍꯤꯞꯍꯟꯕꯅꯦ꯫ ꯏꯃꯥꯕꯣꯛ ꯊꯕꯥ ꯑꯝꯇ ꯀꯧꯎꯅꯦ, ꯑꯩꯈꯣꯏꯅ ꯊꯦꯝꯕ ꯌꯥꯔꯔꯣꯏ ꯑꯉꯥꯡꯁꯦ꯫ ꯍꯥꯏ, ꯇꯥꯕ꯭ꯔꯥ ꯃꯤ ꯅꯣꯏꯕꯣ? ꯏꯃꯥꯕꯣꯛ ꯊꯕꯥꯗꯣ ꯃꯅꯤꯡꯗ ꯂꯩꯔꯝꯒꯅꯤ꯫ ꯅꯇꯥꯁꯥ ꯂꯥꯛꯑꯦ ꯍꯥꯏꯌꯨ꯫" ꯅꯇꯥꯁꯥꯕꯨ ꯀꯣꯜꯂꯒ ꯈꯨ ꯀꯨꯟꯗꯨꯅ ꯐꯝꯂꯤꯕ ꯅꯨꯄꯤꯗꯨ ꯅꯇꯥꯁꯥꯒꯤ ꯈꯖꯥꯏꯗ ꯇꯞꯅ ꯇꯞꯅ ꯅꯥꯜꯂꯒ ꯋꯥ ꯉꯥꯡꯂꯛꯏ꯫ "ꯕꯦꯝꯃ, ꯁꯦ, ꯑꯩꯈꯣꯏ ꯃꯌꯥꯝ ꯂꯩꯔꯤ꯫ ꯏꯆꯥ ꯀꯩꯝꯇ ꯈꯟꯖꯤꯟꯒꯅꯨꯁꯦ꯫" ꯅꯇꯥꯁꯥ ꯀꯩꯝꯇ ꯈꯨꯝꯗꯦ꯫ ꯃꯤꯠꯌꯦꯡꯗꯨ ꯍꯣꯡꯗ꯭ꯔꯤ ꯉꯁꯥꯏꯗꯒꯤ꯫ ꯄꯤ ꯂꯤꯛꯄ ꯅꯨꯄꯤ ꯃꯆꯥꯅꯤ꯫ ꯄꯤ ꯃꯔꯤꯛ ꯑꯃ ꯑꯅꯤ ꯇꯥꯕ ꯍꯧꯔꯛꯏ꯫ ꯊꯕꯥ ꯄ꯭ꯔꯞ ꯄ꯭ꯔꯞ ꯆꯦꯟꯊꯣꯔꯛꯏ꯫ ꯆꯪꯁꯤꯟꯗꯨꯅ ꯅꯇꯥꯁꯥꯕꯨ ꯀꯣꯟꯁꯤꯜꯂꯒ ꯀꯞꯄꯤ꯫ "ꯏꯁꯨ ꯇꯣꯝꯕꯤ, ꯏꯕꯦꯟꯒꯤ ꯇꯣꯝꯕꯤ, ꯂꯥꯏꯁꯦ ꯐꯠꯇꯦꯅꯦ, ꯂꯥꯏꯁꯦ ꯐꯠꯇꯦ꯫" ꯅꯇꯥꯁꯥꯗꯨ ꯊꯕꯥꯗ ꯀꯣꯟꯁꯤꯜꯂꯤ꯫ ꯆꯦꯠꯅ ꯀꯣꯟꯁꯤꯟꯗꯨꯅ ꯍꯤꯛ ꯍꯤꯛ ꯂꯥꯎꯅ ꯍꯥꯏꯔꯛꯏ, "ꯏꯕꯦꯟ, ꯏꯕꯦꯟ, ꯕꯕꯥꯁꯦ, ꯏꯕꯦꯟ, ꯕꯕꯥꯁꯦ ꯀꯩꯗꯧꯔꯤꯅꯣ?" ꯊꯕꯥ ꯄꯥꯎꯈꯨꯝ ꯄꯤꯕ ꯉꯝꯗ꯭ꯔꯦ꯫ ꯃꯁꯨꯕꯨ ꯀꯣꯜꯂꯒ ꯑꯣ ꯈꯣꯡꯅ ꯀꯞꯄꯤ꯫ ꯊꯕꯥꯗ ꯀꯣꯜꯂꯝꯕꯗꯨ ꯐꯠ ꯊꯥꯗꯣꯛꯏ ꯅꯇꯥꯁꯥ꯫ ꯌꯥꯜꯂꯛꯄ ꯕꯦꯒꯇꯨꯁꯨ ꯂꯩꯃꯥꯏꯗ ꯇꯥꯔꯒ ꯂꯩꯍꯧꯔꯦ꯫ ꯍꯟꯅ ꯌꯦꯡꯉꯝꯗ꯭ꯔꯦ꯫ ꯐꯨꯛ ꯍꯧꯒꯠꯂꯒ ꯃꯄꯥꯒꯤ ꯃꯅꯥꯛꯇ ꯆꯦꯟꯁꯤꯜꯂꯦ꯫ ꯍꯧꯖꯤꯛꯁꯨ ꯊꯥꯖꯕ ꯉꯝꯗ꯭ꯔꯦ ꯃꯄꯥꯒꯤ ꯍꯛꯆꯥꯡꯗꯨ ꯊꯋꯥꯏ ꯌꯥꯎꯗ꯭ꯔꯕꯅꯦ ꯍꯥꯏꯕ꯫ ꯐꯤꯗꯨ ꯍꯥꯏꯗꯣꯛꯇꯨꯅ ꯌꯦꯡꯂꯨꯏ꯫ ꯌꯦꯡꯕ ꯉꯝꯗ ꯐꯠ ꯈꯨꯝꯖꯤꯜꯂꯒ ꯃꯄꯥꯕꯨ ꯀꯣꯟꯁꯤꯜꯂꯒ ꯀꯞꯈꯠꯂꯛꯏ꯫ "ꯕꯕꯥ, ꯀꯩꯅꯣ ꯕꯕꯥ ꯅꯪ ꯇꯧꯔꯤꯁꯦ? ꯕꯕꯥ, ꯑꯩ ꯀꯅꯥꯒ ꯂꯩꯍꯧꯗꯣꯏꯅꯣ? ꯕꯕꯥ, ꯅꯪ ꯆꯠꯈꯤꯅꯨ꯫ ꯑꯩꯉꯣꯟꯗ ꯀꯩꯝꯇ ꯍꯥꯏꯔꯝꯗ꯭ꯔꯤ ꯀꯩꯒꯤꯅꯣ? ꯑꯩ ꯕꯕꯥꯗ ꯍꯥꯏꯒꯗꯧꯕ ꯋꯥ ꯌꯥꯝꯅ ꯂꯩꯔꯤꯌꯦ꯫ ꯑꯩ ꯀꯅꯥꯗ ꯅꯤꯡꯉꯥꯏ ꯇꯧꯗꯣꯏꯅꯣ? ꯕꯕꯥ, ꯑꯩꯉꯣꯟꯗ ꯁꯥꯎꯕ꯭ꯔꯣ? ꯑꯩꯅ ꯅꯤꯡꯉꯥꯏ ꯇꯧꯕꯁꯤꯗ ꯕꯕꯥ ꯅꯪ ꯋꯥꯔꯕ꯭ꯔꯣ? ꯑꯩ ꯊꯥꯖꯗꯤꯌꯦ꯫ ꯑꯩ ꯊꯥꯖꯕ ꯉꯝꯃꯣꯏꯌꯦ ꯕꯕꯥ꯫ ꯅꯪ ꯆꯠꯈꯤꯅꯣ꯫ ꯑꯩ ꯅꯤꯡꯉꯥꯏ ꯇꯧꯔꯔꯣꯏꯌꯦ꯫ ꯑꯩ ꯅꯤꯡꯉꯥꯏ ꯇꯧꯔꯔꯣꯏꯌꯦ ꯕꯕꯥ꯫ ꯑꯩꯅ ꯍꯥꯏꯁꯦ ꯇꯥꯈꯣ ꯕꯕꯥ꯫ ꯀꯩꯒꯤꯅꯣ ꯑꯩ ꯉꯥꯏꯔꯝꯗꯅ ꯆꯠꯂꯤꯁꯦ?" ꯑꯉꯥꯎꯕꯤ ꯑꯣꯜꯂꯦ ꯅꯨꯖꯥꯗꯣ꯫ ꯑꯉꯥꯎꯕꯤꯗꯒꯤ ꯇꯥꯗ꯭ꯔꯦ ꯃꯥꯒꯤ ꯃꯑꯣꯡꯗꯨ꯫ ꯃꯌꯥꯝꯅ ꯆꯤꯡꯊꯣꯛꯅꯕ ꯍꯣꯠꯅꯩ, ꯌꯥꯗꯦ꯫ ꯃꯄꯥꯕꯨ ꯁꯨꯝ ꯀꯣꯜꯂꯒ ꯂꯩꯈ꯭ꯔꯦ, ꯀꯞꯇꯨꯅ ꯂꯥꯎꯔꯛꯏ꯫ "ꯑꯩ ꯕꯕꯥꯁꯦ ꯉꯁꯤꯗꯒꯤ ꯎꯅꯔꯔꯣꯏꯌꯦ꯫ ꯑꯩ ꯉꯥꯏꯍꯥꯛꯇ ꯕꯕꯥꯒ ꯋꯥꯔꯤ ꯁꯥꯟꯅꯒꯦ꯫ ꯅꯣꯏ ꯑꯩꯉꯣꯟꯗ ꯌꯦꯜꯂꯛꯀꯅꯣ꯫" ꯃꯥꯒꯤ ꯃꯑꯣꯡꯗꯨꯗ ꯀꯞꯇꯕ ꯀꯅꯥꯁꯨ ꯌꯥꯎꯗ꯭ꯔꯦ꯫ ꯂꯟꯆꯦꯟꯕꯁꯨ ꯂꯥꯛꯏ꯫ ꯅꯥꯀꯟꯗ ꯂꯩꯊꯣꯛꯇꯨꯅ ꯂꯩꯔꯦ꯫ ꯃꯥ ꯇꯁꯦꯡꯅ ꯊꯧꯗꯣꯛ ꯊꯣꯛꯂꯦ ꯈꯪꯗꯕꯅꯤ ꯉꯔꯥꯡꯗꯤ꯫" ꯅꯇꯥꯁꯥ ꯃꯊꯟꯇ ꯋꯥ ꯉꯥꯡꯉꯤ, ꯃꯄꯥꯒ ꯋꯥꯔꯤ ꯁꯥꯟꯅꯔꯤꯕꯅꯤ꯫ ꯈꯨꯝꯂꯛꯂꯔꯣꯏꯗꯕ ꯃꯥꯒꯤ ꯕꯕꯥꯒ꯫ "ꯕꯕꯥ, ꯀꯝꯄ꯭ꯌꯨꯇꯔ ꯀꯣꯔꯁꯁꯨ ꯂꯣꯏꯗꯧꯔꯦ, ꯑꯗꯨꯒ ꯀꯣꯏꯕ ꯆꯠꯁꯦ ꯍꯥꯏꯒꯦ ꯈꯟꯕꯅꯦ ꯑꯩꯅ ꯕꯕꯥꯗ꯫ ꯑꯩ ꯑꯗꯨꯁꯨ ꯍꯥꯏꯍꯧꯗ꯭ꯔꯦ, ꯀꯣꯟꯅ ꯍꯥꯏꯒꯦ ꯈꯟꯕ꯫ ꯋꯥ ꯃꯌꯥꯝ ꯑꯃ ꯍꯥꯏꯍꯧꯗ꯭ꯔꯦ꯫ ꯕꯕꯥ, ꯕꯕꯥꯅ ꯂꯥꯏꯔꯤꯛ ꯂꯩꯔꯛꯀꯦ ꯍꯥꯏꯕꯗ ꯑꯩꯅ ꯂꯩꯒꯅꯨ ꯍꯥꯏꯕꯗꯣ ꯃꯤꯅ ꯑꯩꯒꯤ ꯂꯥꯏꯔꯤꯛ ꯄꯤꯔꯛꯑꯦ ꯕꯕꯥ꯫ ꯑꯩ ꯑꯗꯨꯁꯨ ꯍꯥꯏꯍꯧꯗ꯭ꯔꯦ꯫ ꯑꯩ ꯂꯥꯏꯔꯤꯛ ꯀꯟꯅ ꯄꯥꯒꯦ ꯕꯕꯥ, ꯑꯩ ꯂꯥꯏꯔꯤꯛ ꯀꯟꯅ ꯄꯥꯒꯦꯀꯣ꯫ ꯑꯩꯅ ꯊꯕꯛ ꯇꯧꯔꯒ ꯑꯩꯈꯣꯏ ꯄꯨꯂꯞ ꯂꯩꯅꯕ ꯌꯨꯝ ꯁꯥꯗꯣꯏꯅꯦ ꯕꯕꯥ꯫ ꯑꯩꯅ ꯍꯥꯏꯁꯦ ꯇꯥꯗ꯭ꯔꯣ? ꯕꯕꯥ, ꯑꯃꯨꯛꯇ ꯈꯨꯝꯃꯛꯑꯣ꯫ ꯏꯆꯥ ꯇꯣꯝꯕꯤ ꯀꯧꯔꯝꯃꯣ ꯕꯕꯥ꯫ ꯕꯕꯥꯅ ꯀꯧꯕ ꯇꯥꯗꯕ ꯅꯨꯃꯤꯠ 2ꯅꯤ ꯁꯨꯔꯕꯅꯦ꯫ ꯑꯩ ꯀꯅꯥꯒ ꯂꯩꯍꯧꯗꯣꯏꯅꯣ? ꯍꯥꯏꯔꯝꯃꯣ, ꯑꯩ ꯀꯅꯥꯒ ꯂꯩꯍꯧꯗꯣꯏꯅꯣ? ꯑꯩ ꯑꯣꯏꯅ ꯆꯠꯀꯦ ꯕꯕꯥꯒꯤ ꯃꯍꯨꯠꯇ꯫ ꯑꯩ ꯑꯣꯏꯅ ꯆꯠꯀꯦ꯫" ꯀꯨꯞꯂꯤꯕ ꯐꯤꯗꯨ ꯑꯃꯨꯛꯀ ꯍꯥꯏꯗꯣꯛꯇꯨꯅ ꯃꯄꯥꯒꯤ ꯃꯁꯛꯇꯨ ꯌꯦꯡꯉꯤ꯫ ꯃꯨꯟꯅ ꯌꯦꯡꯖꯩ꯫ ꯉꯛꯁꯝꯗ ꯃꯌꯥ ꯄꯥꯟꯕ ꯄꯣꯠꯁꯛ ꯑꯃꯅ ꯈꯦꯠꯈꯤꯕꯒꯤ ꯃꯃꯤ ꯇꯥꯕꯗꯨ ꯎꯔꯛꯏ꯫ ꯅꯇꯥꯁꯥ ꯃꯃꯤꯠꯇꯨ ꯂꯥꯎꯊꯣꯔꯛꯏ꯫ ꯐꯤꯗꯨ ꯄꯨꯛ ꯌꯧꯅ ꯁꯠ ꯆꯤꯡꯊꯕꯗꯨꯗ ꯂꯟꯆꯦꯟꯕ ꯐꯠ ꯆꯦꯟꯁꯤꯜꯂꯛꯏ꯫ ꯃꯄꯥꯒꯤ ꯃꯕꯨꯛꯇ ꯏꯀꯣꯏ ꯀꯣꯏꯅ ꯐꯤ ꯑꯉꯧꯕꯗꯨꯅ ꯌꯦꯠꯄꯗꯨ ꯎꯔꯛꯏ ꯅꯇꯥꯁꯥꯅ꯫ ꯂꯟꯆꯦꯟꯕ ꯆꯦꯟꯁꯤꯜꯂꯒ ꯅꯇꯥꯁꯥꯕꯨ ꯆꯤꯡꯊꯣꯛꯏ꯫ "ꯅꯇꯥꯁꯥ, ꯁꯦ, ꯁꯣꯝꯗ ꯊꯣꯛꯂꯛꯑꯣ, ꯑꯩ ꯋꯥ ꯍꯥꯏꯒꯦ꯫" ꯅꯇꯥꯁꯥ ꯀꯞꯂꯝꯕꯗꯨ ꯂꯦꯞꯈ꯭ꯔꯦ꯫ ꯃꯄꯤꯗꯨ ꯁꯠ ꯁꯠ ꯇꯩꯊꯣꯛꯏ꯫ ꯂꯟꯆꯦꯟꯕꯅ ꯌꯦꯅꯈꯥꯗ ꯄꯨꯊꯣꯔꯛꯇꯨꯅ ꯇꯞꯅ ꯍꯥꯏꯔꯛꯏ꯫ "ꯀꯞꯀꯅꯨ, ꯅꯕꯨꯡ ꯂꯩꯔꯤꯁꯤꯗꯤ꯫" "ꯗꯥ ꯂꯟꯆꯦꯟꯕ, ꯑꯩ ꯀꯞꯄꯣꯏ, ꯑꯩ ꯀꯞꯇꯦ꯫ ꯑꯩ ꯅꯣꯏꯅ ꯍꯥꯏꯕ ꯂꯣꯏꯅ ꯌꯥꯒꯦ꯫ ꯕꯕꯥꯁꯦ ꯀꯩꯗꯧꯔꯤꯅꯣ ꯍꯥ? ꯕꯕꯥꯗ ꯕꯦꯟꯗꯦꯖ ꯌꯦꯠꯂꯤꯁꯦ ꯀꯩꯒꯤꯅꯣ?" "ꯅꯇꯥꯁꯥ, ꯑꯩꯁꯨ ꯀꯩꯝꯇ ꯈꯪꯗ꯭ꯔꯤ꯫ ꯂꯩꯇ꯭ꯔꯦ ꯍꯥꯏꯕꯗꯨ ꯈꯛ ꯇꯥꯕꯒ ꯆꯦꯜꯂꯛꯄꯅꯦ꯫ ꯃꯔꯥꯡ ꯃꯔꯥꯡ ꯇꯧꯕꯁꯤꯗ ꯑꯩꯁꯨ ꯀꯅꯥꯝꯇ ꯋꯥꯔꯤ ꯁꯥꯗ꯭ꯔꯦ꯫" ꯅꯇꯥꯁꯥ ꯁꯨꯃꯥꯡꯂꯣꯝꯗ ꯑꯃꯨꯛ ꯆꯦꯟꯊꯣꯔꯛꯏ꯫ ꯃꯌꯥꯝ ꯂꯩꯔꯤꯗꯨꯗ ꯀꯣꯏꯌꯦꯡ ꯌꯦꯡꯂꯒ ꯍꯥꯏꯔꯛꯏ꯫ "ꯆꯦꯆꯦꯗꯤ? ꯏꯇꯩꯗꯤ?" ꯄꯥꯎꯈꯨꯝ ꯄꯤꯔꯛꯄ ꯅꯪꯗ꯭ꯔꯤꯉꯩ ꯏꯃꯨꯡꯗ ꯐꯠ ꯆꯦꯟꯁꯤꯟꯈꯤ꯫ ꯂꯟꯆꯦꯟꯕꯗꯨ ꯅꯇꯥꯁꯥꯒꯤ ꯇꯨꯡ ꯏꯜꯂꯛꯄꯅꯤ꯫ ꯐꯥꯕ ꯅꯪꯍꯧꯗ꯭ꯔꯦ, ꯏꯃꯨꯡꯗ ꯆꯦꯟꯁꯤꯟꯈꯤꯕꯅ ꯍꯥꯟꯈ꯭ꯔꯦ꯫ ꯐꯠꯇꯦꯅꯦ, ꯏꯃꯨꯡꯗ ꯆꯦꯟꯁꯤꯜꯂꯤꯁꯦ꯫ ꯃꯄꯥ ꯂꯩꯇ꯭ꯔꯒꯕꯨ ꯑꯗꯨꯒ ꯑꯃꯠꯇ ꯆꯪꯉꯝꯃꯔꯣꯏ꯫ ꯅꯨꯡꯉꯥꯏꯇꯦꯅꯦ ꯇꯧꯔꯤꯁꯦ, ꯃꯃꯥꯁꯨ ꯉꯟꯇꯥꯅ ꯀꯥꯏꯅꯩ꯫ ꯃꯤꯉꯣꯟꯗ ꯀꯥꯏꯖꯗꯕꯅꯤ꯫ ꯑꯐꯕ ꯃꯤꯗꯤ ꯂꯥꯏꯅ ꯄꯥꯝꯃꯦ ꯍꯥꯏꯗꯨꯅꯤ꯫" ꯃꯌꯥꯝꯗꯨ ꯆꯤꯕꯣꯟ ꯆꯤꯕꯣꯟ ꯉꯥꯡꯅꯩ꯫ ꯅꯇꯥꯁꯥ ꯏꯃꯨꯡ ꯆꯦꯟꯁꯤꯜꯂꯒ ꯃꯄꯥꯒꯤ ꯀꯥꯗ ꯍꯥꯟꯅ ꯆꯪꯗꯨꯅ ꯌꯦꯡꯉꯤ꯫ ꯀꯩꯝꯇ ꯂꯩꯔꯝꯗ꯭ꯔꯦ꯫ ꯍꯥꯊꯨ ꯍꯥꯊꯨ ꯃꯥꯒꯤ ꯀꯥꯗ ꯆꯦꯟꯁꯤꯜꯂꯛꯏ꯫ ꯐꯃꯨꯡꯗ ꯒ꯭ꯌꯥꯟ ꯇꯥꯗꯅ ꯍꯤꯞꯂꯒ ꯂꯩꯔꯝꯕ ꯃꯆꯦꯕꯨ ꯍꯧꯗꯣꯛꯏ꯫ "ꯆꯦ, ꯍꯧꯒꯠꯂꯣ꯫ ꯆꯦ, ꯍꯧꯒꯠꯂꯣ ꯍꯥꯏꯕꯅꯦ꯫ ꯆꯦꯆꯦ, ꯑꯩ ꯁꯥꯎꯔꯛꯑꯒꯦ꯫ ꯍꯧꯒꯠꯂꯣ ꯍꯥꯏꯕꯅꯦ꯫" ꯐꯃꯨꯡ ꯅꯥꯀꯟꯗ ꯐꯝꯂꯤꯕ ꯖꯣꯁꯤ ꯃꯅꯦꯝꯕꯣꯛ ꯇꯝꯄꯥꯛꯅ ꯈꯥꯝꯃꯤ ꯅꯇꯥꯁꯥꯕꯨ꯫ "ꯕꯦꯝꯃ, ꯅꯆꯦꯁꯦ ꯒ꯭ꯌꯥꯟ ꯇꯥꯗ꯭ꯔꯤꯕꯅꯦ꯫ ꯌꯥꯔꯣꯏ, ꯆꯦꯆꯦꯁꯦ ꯍꯧꯗꯣꯛꯑꯣ꯫ ꯃꯥꯗꯤ ꯈꯪꯉꯝꯅꯤ, ꯑꯩ ꯋꯥ ꯍꯪꯗꯣꯏꯅꯦ꯫" "ꯍꯣꯔꯦꯟ ꯍꯪꯉꯨꯁꯦ, ꯏꯆꯥꯗꯤ ꯃꯔꯝ ꯃꯣꯛꯄꯅꯦ꯫" "ꯌꯥꯔꯣꯏ, ꯑꯩ ꯍꯧꯖꯤꯛ ꯍꯪꯒꯦ꯫ ꯆꯦꯆꯦ ꯍꯧꯗꯣꯛꯀꯦ, ꯍꯟꯇꯣꯛꯑꯣ꯫ ꯑꯩ ꯐꯖꯅ ꯍꯪꯒꯦ꯫ ꯑꯩ ꯐꯥꯒꯅꯨ, ꯍꯟꯇꯣꯛꯑꯣ꯫" ꯂꯟꯆꯦꯟꯕ ꯄ꯭ꯔꯞ ꯄ꯭ꯔꯞ ꯆꯦꯟꯁꯤꯜꯂꯒ ꯅꯇꯥꯁꯥꯕꯨ ꯆꯤꯡꯊꯣꯛꯅꯕ ꯍꯣꯠꯅꯩ꯫ ꯑꯅꯝ ꯀꯟꯕꯒꯤ ꯍꯧꯅꯕꯤ ꯑꯗꯨꯃꯛ ꯐꯝꯗꯨꯅ ꯂꯩꯈ꯭ꯔꯦ꯫ ꯂꯟꯆꯦꯟꯕꯅ ꯐꯥꯔꯤꯕꯗꯨ ꯅꯥꯟꯊꯣꯛꯅꯕ ꯃꯁꯥꯗꯨ ꯐꯔ ꯐꯔ ꯍꯥꯏꯔꯗꯨꯅ ꯂꯥꯎꯔꯛꯏ꯫ "ꯊꯥꯗꯣꯛ! ꯑꯩ ꯐꯥꯒꯅꯨ! ꯑꯩ ꯀꯩꯁꯨ ꯇꯧꯔꯣꯏ, ꯐꯥꯒꯅꯨ! ꯐꯥꯒꯅꯨ ꯍꯥꯏꯕꯅꯦ, ꯗꯥ ꯂꯟꯆꯦꯟꯕ!" ꯂꯟꯆꯦꯟꯕꯅ ꯇꯞꯅ ꯊꯥꯗꯣꯔꯛꯄꯒ ꯅꯇꯥꯁꯥ ꯃꯈꯥꯗ ꯐꯝꯊꯩ꯫ ꯁꯣꯔ ꯁꯥꯡꯅ ꯁꯥꯡꯅ ꯆꯥꯎꯅ ꯍꯣꯜꯂꯤ꯫ ꯃꯊꯟꯇ ꯑꯃꯨꯛ ꯃꯪꯂꯒ ꯂꯩꯈ꯭ꯔꯦ꯫ ꯉꯥꯏꯍꯥꯛ ꯂꯩꯔꯒ ꯐꯝꯂꯝꯕꯗꯒꯤ ꯍꯧꯒꯠꯂꯛꯏ꯫ ꯃꯥꯒꯤ ꯀꯥꯒꯤ ꯎꯄꯨꯗꯨ ꯍꯥꯡꯇꯣꯛꯏ꯫ ꯂꯟꯆꯦꯟꯕꯅ, "ꯅꯇꯥꯁꯥ, ꯀꯩꯅꯣ ꯅꯪ ꯇꯧꯔꯤꯗꯣ?" ꯅꯇꯥꯁꯥꯅ, "ꯑꯩ ꯐꯤꯔꯣꯜ ꯂꯧꯊꯣꯛꯀꯦ꯫" ꯇꯝꯄꯥꯛꯅ, "ꯕꯦꯝꯃ꯫" ꯅꯇꯥꯁꯥꯅ, "ꯑꯩ ꯇꯨꯔꯦꯜ ꯀꯨꯝꯕ ꯌꯥꯎꯒꯅꯤ꯫ ꯑꯩ ꯐꯤꯔꯣꯜ ꯂꯧꯊꯣꯛꯀꯦ ꯇꯧꯕꯅꯦ꯫" ꯀꯅꯥꯁꯨ ꯀꯩꯁꯨ ꯍꯥꯏꯔꯨꯗ꯭ꯔꯦ, ꯃꯥꯅ ꯑꯄꯥꯝꯕꯗꯨ ꯇꯧꯍꯜꯂꯤ꯫ ꯃꯌꯥꯝꯗꯨ ꯃꯪꯗ ꯌꯧꯕꯒ ꯁꯨꯠ ꯁꯨꯠ ꯀꯞꯅꯩ꯫ ꯀꯨꯗꯨ ꯍꯦꯛ ꯊꯥꯡꯒꯠꯄꯒ ꯅꯥꯀꯟꯗꯒꯤ ꯋꯥ ꯉꯥꯡꯂꯛꯏ꯫ "ꯃꯩꯗꯣ ꯑꯩꯅ ꯆꯨꯒꯦ꯫" ꯃꯌꯥꯝꯗꯨ ꯑꯣꯟꯊꯣꯛꯂꯒ ꯌꯦꯡꯉꯤ꯫ ꯅꯇꯥꯁꯥꯅꯤ ꯋꯥ ꯉꯥꯡꯂꯛꯂꯤꯕꯗꯨ꯫ ꯕꯥꯃꯣꯟꯗꯨꯅ ꯐꯠ ꯀꯨꯝꯂꯛꯏ꯫ "ꯕꯦꯝꯃ, ꯅꯨꯄꯤꯅ ꯇꯧꯅꯗꯦꯅꯦ꯫" "ꯅꯨꯄꯤꯅ ꯆꯨꯕꯗꯤ ꯃꯩ ꯆꯥꯛꯑꯣꯏ ꯍꯥꯏꯕ꯭ꯔꯣ?" ꯃꯌꯥꯝꯗꯨ ꯏꯉꯛ ꯉꯛꯅ ꯌꯦꯡꯅꯔꯦ꯫ ꯅꯇꯥꯁꯥ ꯋꯥ ꯃꯈꯥ ꯇꯥꯔꯛꯏ꯫ "ꯕꯕꯥꯅ ꯍꯦꯛ ꯄꯣꯛꯆꯕ ꯃꯆꯥꯅꯨꯄꯤꯅꯦ꯫ ꯃꯤꯒꯤ ꯃꯆꯥꯅ ꯃꯩ ꯆꯨꯕꯒꯤ ꯃꯍꯨꯠꯇ ꯃꯆꯥ ꯑꯩꯅ ꯆꯨꯕ ꯀꯩ ꯀꯥꯏꯒꯦ? ꯅꯨꯄꯤꯅ ꯆꯨꯕ ꯃꯩꯗꯤ ꯆꯥꯛꯇꯕ꯭ꯔꯣ?" ꯃꯩ ꯀꯣꯏꯕ ꯍꯧꯒꯦ ꯇꯧꯔꯝꯕ ꯂꯟꯆꯦꯟꯕꯗꯨ ꯅꯇꯥꯁꯥꯒꯤ ꯃꯅꯥꯛꯇ ꯆꯪꯁꯤꯜꯂꯛꯏ꯫ ꯆꯐꯨꯗꯨ ꯅꯇꯥꯁꯥꯒꯤ ꯂꯦꯡꯖꯨꯝꯗ ꯐꯠ ꯊꯥꯡꯒꯠꯂꯛꯏ꯫ ꯃꯩ ꯀꯣꯏꯕꯗꯨ ꯍꯧꯔꯣ ꯍꯥꯏꯕꯒꯨꯝ ꯏꯪꯒꯤꯠ ꯇꯧꯔꯛꯏ꯫ ꯂꯟꯆꯦꯟꯕ ꯌꯦꯡꯕ ꯉꯝꯗ ꯅꯥꯀꯟꯗ ꯂꯩꯊꯣꯛꯂꯒ ꯀꯞꯇꯨꯅ ꯂꯩꯈ꯭ꯔꯦ꯫ ꯃꯌꯥꯝꯗꯨ ꯋꯥ ꯃꯈꯥ ꯑꯃꯠꯇ ꯇꯥꯟꯅꯗ꯭ꯔꯦ꯫ ꯊꯕꯛ ꯊꯧꯔꯝ ꯑꯌꯥꯝꯕ ꯂꯣꯏꯁꯤꯜꯂꯦ꯫ ꯃꯪ ꯀꯥꯕ ꯆꯠꯄꯁꯤꯡꯗꯨ ꯅꯨꯡꯐꯧ ꯇꯨꯔꯦꯜꯗ ꯏꯔꯨꯞꯂꯒ ꯌꯨꯝꯂꯣꯝꯗ ꯍꯜꯂꯛꯏ ꯄꯨꯟꯅ꯫ ꯅꯇꯥꯁꯥꯗꯨ ꯀꯞꯈꯤꯗ꯭ꯔꯦ꯫ ꯌꯨꯝ ꯌꯧꯅꯤꯡꯕꯅ ꯆꯣꯛꯊꯔꯕ ꯃꯁꯥꯗꯨ ꯄꯨꯗꯨꯅ ꯏꯍꯥꯡ ꯍꯥꯡꯂꯕ ꯃꯈꯣꯡꯗꯨ ꯀꯟꯅ ꯀꯟꯅ ꯊꯥꯡꯉꯤ꯫ ꯌꯨꯝ ꯌꯧꯔꯕꯁꯨ ꯃꯇꯩꯒ ꯋꯥꯔꯤ ꯁꯥꯟꯅꯕ ꯐꯪꯗꯦ꯫ ꯔꯕꯤ ꯃꯌꯥꯝꯒꯤ ꯊꯕꯛ ꯀꯣꯏꯆꯦꯟ ꯆꯦꯜꯂꯤ꯫ ꯖꯣꯁꯤ ꯒ꯭ꯌꯥꯟꯗꯤ ꯂꯥꯛꯂꯦ, ꯑꯗꯨꯕꯨ ꯃꯁꯥ ꯆꯣꯛꯊꯕ ꯍꯦꯟꯃꯟꯕꯅ ꯐꯃꯨꯡꯗꯒꯤ ꯍꯦꯟꯗ꯭ꯔꯤ꯫ ꯅꯇꯥꯁꯥ ꯌꯥꯝꯅ ꯏꯪꯊꯈ꯭ꯔꯦ, ꯌꯥꯝꯅ ꯇꯦꯊꯈ꯭ꯔꯦ꯫ ꯃꯆꯦꯒꯤ ꯆꯥꯅꯕ ꯆꯝꯐꯨꯠ ꯄꯨꯔꯒ ꯆꯪꯂꯛꯏ꯫ ꯅꯇꯥꯁꯥꯅ, "ꯅꯦꯅꯦ, ꯆꯝꯐꯨꯠ ꯈꯔ ꯄꯤꯖꯒꯦ ꯁꯦ, ꯁꯦ꯫" ꯇꯝꯄꯥꯛꯅ, "ꯑꯩ ꯇꯧꯔꯣ, ꯌꯥꯒꯗ꯭ꯔꯣ?" ꯅꯇꯥꯁꯥꯅ, "ꯌꯥꯅꯤ, ꯑꯩ ꯁꯨꯝ ꯇꯧꯒꯦ꯫ ꯅꯦꯅꯦ ꯆꯥꯛ ꯆꯥꯕꯒꯤ ꯑꯁꯣꯝꯗ ꯉꯥꯏꯍꯧꯔꯕꯅꯦ꯫" ꯇꯝꯄꯥꯛꯅ, "ꯅꯪꯗꯤ ꯕꯦꯝꯃ?" "ꯆꯦꯆꯦꯒ ꯉꯥꯏꯍꯥꯛ ꯂꯩꯔꯒ ꯆꯥꯃꯤꯟꯅꯔꯒꯦ꯫" "ꯍꯣꯏ, ꯍꯣꯏ, ꯍꯣꯏ꯫" ꯇꯝꯄꯥꯛ ꯊꯣꯛꯈ꯭ꯔꯦ꯫ ꯅꯇꯥꯁꯥ ꯃꯆꯦꯒꯤ ꯆꯝꯐꯨꯠꯇꯨ ꯇꯞꯅ ꯇꯞꯅ ꯃꯆꯤꯟꯅ ꯀꯥꯝꯂꯒ ꯏꯪꯍꯜꯂꯤ꯫ ꯖꯣꯁꯤꯗꯨ ꯃꯄꯤ ꯁꯨꯝ ꯇꯥꯔꯛꯏ꯫ ꯅꯇꯥꯁꯥ ꯃꯆꯦꯒꯤ ꯃꯄꯤꯗꯨ ꯇꯩꯊꯣꯛꯂꯒ ꯊꯦꯝꯖꯤꯜꯂꯤ꯫ "ꯆꯦꯆꯦ, ꯀꯞꯀꯅꯨ, ꯑꯩ ꯐꯥꯎ ꯀꯞꯇꯦ꯫" "ꯑꯕꯦꯝꯆꯥ, ꯏꯃꯥꯅ ꯂꯣꯏꯅ ꯇꯝꯃꯦ꯫ ꯅꯪꯅ ꯍꯦꯛ ꯂꯥꯛꯄꯒ ꯑꯣꯏꯕ ꯐꯤꯕꯝꯗꯣ ꯆꯦꯆꯦ ꯂꯣꯏꯅ ꯈꯪꯉꯦ꯫ ꯅꯪ ꯋꯥ ꯉꯥꯡꯗꯅ ꯁꯨꯝ ꯂꯩꯒꯅꯨ, ꯆꯦꯆꯦ ꯀꯤꯌꯦ꯫" "ꯆꯦꯆꯦ, ꯑꯩ ꯀꯩꯁꯨ ꯇꯧꯗꯦ, ꯆꯝꯐꯨꯠ ꯈꯔ ꯆꯥꯎꯁꯦ꯫" "ꯆꯦꯆꯦꯒ ꯋꯥꯔꯤ ꯁꯥꯟꯅꯅꯤ, ꯑꯩꯉꯣꯟꯗ ꯋꯥ ꯍꯪꯅꯤ ꯍꯥꯏꯕꯗꯥꯏꯅꯦ?" "ꯆꯝꯐꯨꯠꯁꯦ ꯑꯝꯇ ꯆꯥꯈꯣꯕ꯫" ꯖꯣꯁꯤ ꯆꯝꯐꯨꯠ ꯍꯥꯞꯂꯤꯕ ꯕꯥꯎꯜꯗꯨ ꯂꯧꯔꯒ ꯈꯔ ꯆꯥꯕ ꯍꯧꯏ꯫ ꯅꯇꯥꯁꯥ ꯃꯆꯦꯗ ꯁꯨꯝ ꯌꯦꯡꯗꯨꯅ ꯂꯩ꯫ ꯈꯔ ꯆꯥꯔꯒ ꯖꯣꯁꯤꯗꯨ ꯇꯞꯅ ꯋꯥ ꯉꯥꯡꯂꯛꯏ꯫ "ꯍꯥꯏꯔꯣ, ꯆꯦꯆꯦ ꯈꯨꯝꯒꯦ꯫ ꯅꯪꯅ ꯍꯪꯕ ꯂꯣꯏꯅ ꯈꯨꯝꯗꯣꯏꯅꯦ ꯉꯁꯤꯗꯤ꯫" "ꯆꯦꯆꯦ, ꯑꯩꯅ ꯍꯪꯗ꯭ꯔꯁꯨ ꯍꯥꯏꯔꯛꯑꯣ, ꯋꯥꯔꯤ ꯂꯤꯌꯣ꯫" ꯖꯣꯁꯤ ꯑꯃꯨꯛ ꯀꯞꯂꯛꯂꯤ꯫ ꯃꯅꯥꯎꯄꯤꯗ ꯀꯣꯟꯁꯤꯜꯂꯒ ꯀꯞꯄꯤ꯫ ꯅꯇꯥꯁꯥ ꯃꯃꯤꯠ ꯆꯦꯖꯦꯠ ꯎꯏꯁꯤꯜꯂꯒ ꯂꯩ꯫ ꯃꯄꯥꯟꯊꯣꯡꯗ ꯀꯞꯇ꯭ꯔꯕꯁꯨ ꯅꯨꯡꯗꯗꯤ ꯑꯣꯠꯄꯤꯔꯕ ꯊꯋꯥꯏꯅꯤ ꯌꯥꯎꯔꯤꯕꯗꯨ꯫ ꯃꯆꯦꯕꯨ ꯇꯞꯅ ꯊꯦꯝꯃꯤ꯫ "ꯆꯦꯆꯦ, ꯆꯦꯆꯦ ꯀꯞꯄꯗꯤ ꯑꯩꯁꯨ ꯀꯞꯄꯅꯤ꯫ ꯀꯞꯇꯦꯁꯦ, ꯆꯦꯆꯦ ꯀꯞꯇꯦ꯫" ꯃꯆꯦꯒꯤ ꯃꯄꯤꯗꯨ ꯇꯩꯊꯣꯛꯄꯤ꯫ ꯖꯣꯁꯤꯗꯨ ꯇꯞꯅ ꯋꯥꯔꯤ ꯂꯤꯕ ꯍꯧꯔꯛꯏ꯫ "ꯕꯕꯥꯗꯣ ꯅꯨꯃꯤꯠ 5ꯅꯤꯒꯤ ꯃꯃꯥꯡꯗ ꯑꯩꯉꯣꯟꯗ ꯐꯣꯟ ꯇꯧꯔꯛꯑꯝꯃꯤ꯫ ꯌꯥꯝ ꯊꯨꯅ ꯌꯨꯝꯗ ꯂꯥꯛꯂꯅꯤ, ꯅꯪꯁꯨ ꯄꯨꯔꯛꯀꯅꯤ ꯍꯥꯏ꯫" ꯅꯇꯥꯁꯥ ꯏꯉꯛ ꯉꯛꯅ ꯈꯨꯝꯂꯛꯏ꯫ "ꯀꯩꯅꯣ ꯍꯥꯏꯁꯤꯕꯣ? ꯑꯩꯉꯣꯟꯗꯗꯤ ꯀꯩꯁꯨ ꯍꯥꯏꯔꯛꯇꯦ꯫" "ꯍꯥ? ꯅꯪꯉꯣꯟꯗ ꯍꯥꯏꯔꯛꯇꯕ? ꯋꯥꯔꯤ ꯃꯈꯥ ꯂꯤꯌꯣ ꯆꯦ꯫" "ꯏꯝꯐꯥꯜꯗ ꯂꯩꯕ ꯌꯥꯔꯣꯏꯗꯧꯔꯤ꯫ ꯑꯕꯦꯝꯆꯥ ꯃꯊꯟꯇ ꯊꯅꯝꯕꯁꯨ ꯌꯥꯔꯣꯏ꯫ ꯊꯣꯛꯂꯛꯑꯒ ꯁꯤꯗ ꯊꯕꯛ ꯑꯃ ꯊꯤꯔꯅꯤ꯫ ꯅꯪꯁꯨ ꯒꯨꯋꯥꯍꯥꯇꯤꯗ ꯁꯨꯝ ꯇꯝꯍꯜꯂꯅꯤ ꯍꯥꯏꯔꯝꯃꯦ꯫ ꯑꯗꯨꯒ ꯉꯔꯥꯡ꯫" ꯁꯨꯠ ꯁꯨꯠ ꯇꯧꯕ ꯍꯧꯔꯛꯏ ꯖꯣꯁꯤꯗꯨ꯫ ꯅꯇꯥꯁꯥ ꯃꯁꯥꯗꯨ ꯂꯩꯐꯝ ꯈꯪꯗ꯭ꯔꯦ, ꯂꯥꯡꯇꯛꯅꯕ ꯍꯦꯟꯒꯠꯂꯛꯏ꯫ "ꯑꯗꯨꯒ ꯀꯩꯗꯧꯔꯒꯦ ꯆꯦ? ꯍꯥꯏꯌꯨ꯫" "ꯉꯔꯥꯡ ꯍꯣꯖꯥꯏꯒꯤ ꯕꯕꯥꯗ ꯃꯤꯅ ꯄꯥꯎ ꯍꯥꯏꯔꯛꯄꯅꯦ ꯍꯥꯏ꯫ ꯑꯩꯈꯣꯏ ꯕꯕꯥꯗꯣ ꯍꯣꯁꯄꯤꯇꯥꯜꯗ ꯄꯨꯈꯠꯂꯦ, ꯊꯥꯡꯅ ꯊꯤꯟꯕꯅꯦ ꯍꯥꯏꯕꯗꯩ ꯄꯥꯎ ꯃꯊꯪ ꯃꯊꯪ ꯂꯧꯅꯕꯅꯦ꯫" "ꯃꯈꯥꯗꯤ ꯆꯦ, ꯃꯈꯥꯗꯤ ꯍꯥꯏꯌꯨ ꯆꯦ꯫" "ꯅꯨꯡꯊꯤꯟ ꯄꯨꯡ 3 ꯁ꯭ꯋꯥꯏꯗꯅꯦ ꯕꯕꯥ ꯂꯩꯇ꯭ꯔꯦꯅ ꯄꯥꯎ ꯂꯥꯛꯄꯗꯣ꯫ ꯍꯣꯖꯥꯏꯒꯤ ꯕꯕꯥꯅ ꯃꯤ ꯊꯥꯔꯒ ꯕꯕꯥꯒꯤ ꯑꯁꯤꯕ ꯍꯛꯆꯥꯡꯗꯣ ꯂꯧꯍꯜꯂꯨꯔꯦ꯫" ꯄꯪꯀꯞꯇ ꯀꯞꯇꯨꯅ ꯂꯩꯈ꯭ꯔꯦ ꯖꯣꯁꯤ꯫ ꯍꯟꯗꯛꯇꯤ ꯃꯆꯦꯕꯨ ꯊꯦꯝꯂꯛꯇ꯭ꯔꯦ ꯅꯇꯥꯁꯥꯗꯨ꯫ ꯃꯃꯤꯠꯇꯨ ꯀꯨꯞꯀꯅꯤ ꯀꯥꯎꯕ ꯃꯈꯩ ꯏꯍꯥꯡ ꯍꯥꯡꯕ ꯃꯐꯝ ꯑꯃꯗ ꯌꯦꯡꯕꯒꯨꯝ ꯃꯪꯗꯨꯅ ꯂꯩꯈ꯭ꯔꯦ꯫ ꯃꯄꯥꯒꯤ ꯊꯕꯛ ꯊꯧꯔꯝ ꯂꯣꯏꯁꯤꯜꯂꯝꯂꯒ ꯅꯇꯥꯁꯥ ꯄꯨꯗꯨꯅ ꯍꯣꯖꯥꯏꯗ ꯂꯥꯛꯏ ꯖꯣꯁꯤ꯫ ꯅꯇꯥꯁꯥꯕꯨ ꯃꯅꯤꯄꯨꯔꯗ ꯆꯠꯇꯅꯕ ꯀꯟꯅ ꯍꯥꯏꯔꯤ ꯃꯌꯥꯝꯅ꯫ ꯖꯣꯁꯤꯅ, "ꯅꯪꯒꯤ ꯑꯅꯝ ꯀꯟꯕꯤꯗꯨ ꯇꯧꯒꯅꯨ꯫ ꯕꯕꯥꯅ ꯃꯅꯤꯄꯨꯔꯗ ꯂꯩꯕ ꯌꯥꯔꯣꯏꯗꯧꯔꯦ ꯍꯥꯏꯔꯝꯕꯗꯣ ꯃꯔꯝ ꯑꯃ ꯁꯣꯏꯗꯅ ꯂꯩꯔꯝꯒꯅꯤ꯫" ꯔꯕꯤꯅ, "ꯒꯨꯋꯥꯍꯥꯇꯤꯗ ꯁꯨꯝ ꯇꯝꯃꯣ, ꯆꯞ ꯃꯥꯟꯅꯩ, ꯀꯩꯗꯧꯒꯦ? ꯑꯗꯨꯅꯕꯨ ꯍꯦꯟꯅ ꯐꯗꯧꯔꯤꯅꯤ, ꯅꯪꯅ ꯍꯥꯟꯅꯗꯒꯤ ꯂꯩꯔꯛꯄꯁꯨ ꯑꯣꯏꯔꯦ꯫" ꯇꯝꯄꯥꯛꯅ, "ꯅꯆꯦꯒ ꯅꯇꯩꯒꯅ ꯍꯥꯏꯔꯤꯁꯦ ꯃꯨꯟꯅ ꯈꯜꯂꯨ ꯕꯦꯝꯃ, ꯅꯪꯒꯤ ꯐꯅꯕꯅꯦ꯫ ꯅꯪꯅ ꯑꯥꯗ ꯅꯊꯟꯇ ꯂꯩꯔꯨꯕꯗꯣ ꯁꯤꯗ ꯂꯩꯍꯧꯕ ꯑꯩꯈꯣꯏ ꯂꯩꯐꯝ ꯈꯪꯉꯣꯏꯅꯦ꯫" ꯃꯌꯥꯝꯅ ꯉꯥꯡꯂꯤꯗꯨ ꯅꯇꯥꯁꯥ ꯀꯩꯝꯇ ꯈꯨꯝꯗꯦ, ꯇꯨꯃꯤꯟꯅ ꯁꯨꯝ ꯐꯝꯂꯤ꯫ ꯍꯥꯏꯐꯝ ꯊꯣꯛꯄ ꯍꯥꯏꯔꯝꯂꯒ ꯔꯕꯤꯒ ꯇꯝꯄꯥꯛꯀ ꯊꯣꯛꯈ꯭ꯔꯦ꯫ ꯃꯆꯦꯈꯛ ꯂꯩꯍꯧꯔꯕꯅꯤꯅ ꯅꯇꯥꯁꯥꯗꯣ ꯃꯥꯒꯤ ꯆꯀ꯭ꯔꯤ ꯍꯧꯔꯛꯏ꯫ "ꯆꯦ, ꯑꯩꯒꯤ ꯄꯣꯠ ꯆꯩ ꯌꯥꯝ ꯂꯩꯍꯧꯔꯦ ꯑꯥꯗ꯫ ꯕꯕꯥꯗ ꯍꯥꯏꯔꯒ ꯂꯧꯍꯧꯂꯔꯁꯦ, ꯅꯪ ꯆꯠꯈ꯭ꯔꯅꯨ꯫" "ꯑꯁ, ꯆꯦ, ꯌꯥꯔꯣꯏ ꯍꯥꯏꯕꯅꯦ꯫" ꯑꯕꯦꯝꯆꯥ, ꯆꯦꯆꯦ ꯁꯥꯎꯍꯟꯒꯅꯨ꯫ ꯆꯦ, ꯄ꯭ꯂꯤꯖ, ꯄ꯭ꯂꯤꯖ ꯆꯦꯆꯦ, ꯑꯩ ꯄꯣꯠ ꯆꯩꯗꯨ ꯂꯧꯔꯨꯔꯒ ꯑꯃꯨꯛ ꯂꯥꯛꯀꯦ꯫" "ꯌꯥꯔꯣꯏ, ꯅꯪ ꯆꯠꯄ ꯌꯥꯔꯣꯏ ꯍꯥꯏꯁꯤꯅꯦ ꯑꯩꯅ꯫" "ꯆꯦꯆꯦ, ꯂꯝ ꯍꯦꯟꯒꯅꯨꯀꯣ, ꯂꯥꯏꯔꯤꯛꯀ ꯑꯝꯇ ꯇꯝꯍꯜꯂꯣꯏ, ꯌꯥꯝ ꯆꯠꯅꯤꯡꯉꯗꯤ꯫" ꯃꯆꯦꯗꯨ ꯍꯧꯒꯠꯈꯤꯒꯦ ꯇꯧꯕꯗ ꯅꯇꯥꯁꯥꯅ ꯈꯨꯗꯥꯡ ꯐꯥꯔꯒ ꯌꯥꯜꯂꯤ꯫ ꯄꯦꯔꯤ ꯄꯦꯔꯤ ꯅꯤꯡꯉꯥꯏ ꯇꯧꯔꯛꯏ꯫ "ꯆꯦ, ꯄ꯭ꯂꯤꯖ, ꯆꯦꯆꯦ, ꯑꯩ ꯄꯣꯠ ꯆꯩꯁꯤꯡꯗꯣ ꯂꯧꯔꯒ ꯑꯃꯨꯛ ꯍꯜꯂꯛꯀꯦꯕ꯫ ꯄ꯭ꯂꯤꯖ, ꯄ꯭ꯂꯤꯖ, ꯆꯦꯆꯦ꯫" ꯃꯅꯥꯎꯄꯤꯒꯤ ꯃꯑꯣꯡꯗꯨꯗ ꯅꯨꯡꯉꯥꯏꯇ꯭ꯔ ꯃꯥꯜꯂꯦ꯫ ꯖꯣꯁꯤꯗꯨ ꯁꯥꯎꯔꯝꯕꯗꯒꯤ ꯇꯞꯊꯔꯛꯏ꯫ "ꯄꯣꯠ ꯆꯩ ꯂꯧꯕ ꯈꯛꯀꯤꯅꯤꯀꯣ ꯑꯩꯅ ꯅꯪ ꯆꯠꯍꯟꯗꯣꯏꯁꯦ꯫ ꯑꯗꯨꯝ ꯐꯠ ꯍꯜꯂꯛꯀꯗꯕꯅꯦ꯫" "ꯍꯣꯏꯕ ꯆꯦ꯫" "ꯌꯥꯝ ꯆꯦꯛꯁꯤꯟꯅ ꯆꯠꯂꯨꯀꯣ꯫" "ꯑꯗꯣ ꯏꯇꯩꯅ ꯑꯃꯨꯛ ꯆꯩꯒꯗ꯭ꯔꯣ?" "ꯆꯦꯆꯦꯅ ꯌꯥꯅꯕ ꯍꯥꯏꯔꯒꯦ꯫" "Thank you, ꯆꯦꯆꯦ꯫" ꯃꯆꯦꯗ ꯅꯨꯡꯁꯤꯅ ꯀꯣꯟꯁꯤꯜꯂꯤ꯫ ꯖꯣꯁꯤꯗꯤ ꯀꯞꯂꯕꯅꯤ꯫ ꯃꯅꯥꯎꯒꯤ ꯅꯤꯡꯉꯥꯏ ꯈꯥꯡꯕ ꯉꯝꯗꯕꯗꯒꯤ ꯊꯥꯗꯣꯛꯇꯧꯔꯤꯕꯅꯤ꯫ ꯅꯨꯃꯤꯗꯥꯡꯒꯤ ꯆꯥꯛ ꯇꯣꯛꯄꯒ ꯂꯨꯈꯥꯛ ꯂꯣꯏꯁꯟꯕ, ꯀꯣꯟ ꯐꯦꯡꯕ ꯑꯃꯠꯇ ꯌꯥꯎꯊꯈꯩ ꯀꯥꯗ ꯄ꯭ꯔꯞ ꯄ꯭ꯔꯞ ꯆꯦꯟꯁꯤꯜꯂꯛꯏ ꯅꯇꯥꯁꯥ꯫ ꯐꯣꯟ ꯂꯧꯊꯣꯛꯇꯨꯅ ꯃꯉꯥꯜꯗ ꯀꯣꯜ ꯇꯧꯗꯨꯅ ꯋꯥꯔꯤ ꯁꯥꯟꯅꯩ꯫ "ꯃꯉꯥꯜ, ꯑꯩ ꯍꯪꯆꯤꯠꯀꯤ ꯇꯤꯀꯦꯠ ꯀꯛꯑꯦ꯫" "ꯑꯣ, ꯐꯔꯦ, ꯅꯪ ꯌꯧꯕꯒ ꯄꯥꯎ ꯍꯥꯏꯔꯛꯑꯣ꯫ ꯑꯗꯣ, ꯁꯤꯝꯒꯤ ꯐꯣꯟꯗꯣ ꯆꯠꯈꯤꯗ꯭ꯔꯦ, ꯀꯩꯗꯧꯔꯒꯦ?" "ꯁꯤꯝ ꯁꯤꯜꯂꯣꯅ ꯑꯩꯅ ꯁꯤꯜꯍꯟꯕꯅꯦ꯫ ꯑꯩꯒꯤꯁꯨ ꯁꯤꯜꯂꯗꯕꯅꯦ꯫ ꯅꯪ ꯃꯅꯤꯄꯨꯔ ꯌꯧꯔꯛꯑꯣ, ꯑꯗꯨꯒ ꯂꯣꯏꯅ ꯈꯟꯅꯔꯁꯦ꯫" "ꯍꯣꯏ, ꯑꯩꯒꯤꯁꯨ ꯁꯤꯝ ꯑꯃ ꯂꯧꯔꯝꯃꯣ ꯅꯪꯅ꯫ ꯑꯩ ꯏꯝꯐꯥꯜ ꯌꯧꯔꯛꯄꯒ ꯆꯦꯆꯦ ꯍꯣꯏꯗ ꯀꯩꯝꯇ ꯍꯥꯏꯔꯔꯣꯏꯗꯕꯅꯦ꯫" "ꯑꯩ ꯒ꯭ꯌꯥꯟ ꯇꯥꯔꯦ꯫ ꯌꯥꯝ ꯈꯟꯖꯤꯜꯂꯨꯅꯨ, ꯇꯞꯅ ꯑꯗꯨꯝ ꯇꯧꯁꯦ꯫ ꯑꯩ ꯊꯝꯃꯒꯦꯀꯣ, ꯆꯦꯆꯦ ꯆꯪꯉꯛꯑꯅꯤ꯫" "ꯊꯝꯃꯣ, ꯊꯝꯃꯣ꯫" ꯀꯣꯜ ꯊꯝꯈꯤꯕꯒ ꯅꯤꯛꯀꯤ ꯃꯤꯁ ꯀꯣꯜ ꯑꯃ ꯂꯩꯔꯝꯕꯗꯨꯗ ꯅꯇꯥꯁꯥ ꯏꯉꯛ ꯉꯛꯏ꯫ ꯌꯨꯝ ꯑꯃꯠꯇꯗ ꯂꯩꯃꯤꯟꯅꯔꯝꯕꯗꯒꯤ ꯅꯝꯕꯔ ꯂꯧꯅꯕꯅꯤ꯫ ꯑꯗꯨꯕꯨ ꯅꯣꯡꯃꯇ ꯀꯣꯜ ꯇꯧꯔꯛꯄ ꯌꯥꯎꯈꯤꯗ꯭ꯔꯤ꯫ ꯃꯥꯅꯁꯨ ꯇꯧꯔꯨꯗ꯭ꯔꯤ꯫ ꯃꯄꯥ ꯂꯩꯇꯕꯒꯤ ꯄꯥꯎꯗꯤ ꯅꯣꯡꯉꯥꯟꯕꯒ ꯂꯩꯁꯦꯝꯕꯤꯗ ꯈꯪꯍꯟꯈ꯭ꯔꯕꯅꯤ꯫ ꯅꯇꯥꯁꯥ ꯑꯃꯨꯛ ꯍꯜꯂꯒ ꯇꯧꯁꯤꯔꯥ ꯇꯧꯒꯨꯝꯁꯤꯔꯥ ꯈꯟꯖꯥꯟꯅꯔꯤꯉꯩ ꯀꯣꯜ ꯑꯃꯨꯛ ꯂꯥꯛꯁꯤꯜꯂꯤ꯫ ꯈꯔ ꯄꯥꯈꯠꯂꯞ ꯇꯧꯅ ꯄꯥꯏꯈꯠꯂꯤ꯫ "ꯍꯜꯂꯣ, ꯌꯥꯝꯕꯨꯡꯆꯥ꯫ ꯍꯥꯎ꯫ ꯀꯩ ꯂꯩꯔꯒꯦ?" "ꯀꯩꯁꯨ ꯂꯩꯇꯦ, ꯁꯨꯝ ꯇꯧꯔꯛꯄꯅꯦ꯫" ꯅꯇꯥꯁꯥ ꯐꯣꯟꯗꯨ ꯄꯥꯏꯅ ꯄꯥꯏꯅ ꯃꯄꯥꯟꯗ ꯊꯣꯛꯂꯛꯇꯨꯅ ꯃꯥꯡꯒꯣꯜ ꯗꯥꯔꯤꯗꯨꯗ ꯐꯝꯊꯩ꯫ ꯋꯥ ꯑꯃꯠꯇ ꯉꯥꯡꯂꯛꯇꯕꯗꯨꯗ ꯅꯤꯛꯅ ꯈꯪꯀꯧ ꯀꯧꯔꯛꯏ꯫ ꯅꯇꯥꯁꯥ, ꯇꯥꯏꯌꯦ ꯌꯥꯝꯕꯨꯡꯆꯥ꯫ ꯀꯩꯅꯣ ꯇꯨꯃꯤꯟ ꯂꯩꯔꯤꯗꯣ? ꯀꯩꯁꯨ ꯇꯧꯗꯤꯌꯦ꯫ ꯀꯩ ꯍꯥꯏꯗꯣꯏꯅꯣ ꯈꯪꯗ꯭ꯔꯕ꯫ ꯅꯍꯥꯟ ꯏꯃꯥꯗ ꯐꯣꯟ ꯇꯧꯔꯒ ꯅꯪ ꯀꯞꯄꯩ ꯍꯥꯏ꯫ ꯅꯪ ꯌꯥꯝ ꯋꯥꯔꯝꯃꯅꯤ, ꯑꯩꯁꯨ ꯈꯪꯉꯤ꯫ ꯄꯨꯕ ꯉꯝꯗꯕ ꯈ꯭ꯋꯥꯏꯗꯒꯤ ꯋꯥꯕꯗꯨꯅꯦ ꯅꯪꯅ ꯄꯨꯔꯤꯁꯦ꯫ ꯑꯗꯣ ꯅꯪ ꯁꯣꯟꯊꯒꯅꯨ, ꯊꯧꯅꯥ ꯂꯩꯌꯨꯀꯣ꯫ ꯑꯩꯅ ꯅꯪꯒ ꯑꯍꯥꯟꯕ ꯊꯦꯡꯅꯕꯗ ꯂꯩꯈꯤꯕ ꯊꯧꯅꯥꯗꯣ ꯑꯗꯨꯝ ꯂꯦꯡꯗꯅ ꯂꯩꯍꯜꯂꯣ꯫ ꯅꯇꯥꯁꯥ ꯈꯨꯝꯗꯦ꯫ ꯅꯤꯛꯅ ꯉꯥꯡꯂꯤꯗꯣ ꯃꯨꯟꯅ ꯇꯥꯔꯤ꯫ ꯅꯤꯛꯁꯨ ꯃꯈꯥ ꯇꯥꯔꯛꯏ꯫ ꯋꯥ ꯑꯃ ꯍꯥꯏꯒꯦ, ꯂꯧꯗꯕ ꯇꯧꯒꯅꯨ꯫ ꯅꯪꯒꯤ ꯑꯅꯝ ꯀꯟꯕ ꯃꯑꯣꯡꯗꯣ ꯑꯩꯅ ꯌꯥꯏ꯫ ꯑꯗꯣ ꯃꯇꯥꯡ ꯆꯥꯗꯕꯗꯗꯤ ꯑꯅꯝ ꯀꯟꯒꯅꯨ꯫ ꯅꯉꯣꯟꯗ ꯑꯀꯥꯏꯕ ꯌꯥꯝ ꯂꯥꯛꯀꯅꯤꯌꯦ꯫ ꯌꯥꯝ ꯁꯦꯡꯅ ꯍꯥꯏꯔꯕꯗ, ꯅꯪꯅ ꯂꯣꯠꯁꯤꯜꯂꯒ ꯐꯨꯝꯖꯤꯜꯂꯒ ꯅꯊꯟꯇ ꯋꯥꯍꯜꯂꯤꯕ ꯈꯨꯗꯤꯡꯃꯛ ꯑꯩ ꯈꯪꯅꯤꯡꯉꯤ꯫ ꯑꯗꯣ ꯍꯥꯏꯔꯛꯑꯣ ꯍꯥꯏꯕꯗꯤ ꯍꯥꯏꯔꯣꯏꯒꯦ꯫ ꯑꯩꯈꯣꯏ ꯑꯅꯤ ꯀꯩꯁꯨ ꯊꯣꯛꯅꯗꯦ꯫ ꯃꯇꯝꯁꯦ ꯐꯥꯔꯒ ꯊꯝꯕꯗꯤ ꯌꯥꯗꯕꯅꯤꯅ ꯃꯥꯒꯤ ꯃꯥꯒꯤ ꯂꯝꯕꯤꯗ ꯆꯠꯅꯈꯤꯅꯤ꯫ ꯑꯃꯨꯛ ꯊꯦꯡꯅꯈꯤꯗꯕꯁꯨ ꯌꯥꯏ꯫ ꯑꯗꯣ ꯅꯧꯅ ꯑꯃꯨꯛ ꯊꯦꯡꯅꯕꯗꯤ ꯇꯟꯖꯥ ꯆꯥꯕ ꯃꯇꯥꯡ ꯑꯃꯗ ꯊꯦꯡꯅꯁꯦ꯫ ꯑꯩꯅꯁꯨ ꯅꯪꯅꯁꯨ ꯆꯤꯡꯅꯕ ꯊꯝꯅꯗꯅꯕ ꯋꯥ ꯈꯨꯗꯤꯡꯃꯛ ꯍꯥꯏꯗꯣꯛꯄ ꯉꯝꯒꯗꯕ ꯃꯐꯝ ꯑꯃꯗ꯫ ꯑꯗꯨ ꯌꯧꯗ꯭ꯔꯤ ꯐꯥꯎꯗꯤ ꯊꯦꯡꯅꯔꯁꯨ ꯑꯩꯕꯨ ꯎꯁꯤꯟꯅꯔꯅꯨ꯫ ꯑꯩꯁꯨ ꯅꯪꯕꯨ ꯎꯗꯕ ꯁꯥꯒꯦ꯫ ꯅꯤꯛꯅ ꯍꯥꯏꯅꯤꯡꯂꯤꯕꯗꯨ ꯅꯇꯥꯁꯥ ꯒ꯭ꯌꯥꯟ ꯇꯥꯏ꯫ ꯃꯥꯅ ꯏꯝꯐꯥꯜꯗ ꯂꯩꯇ꯭ꯔꯤꯉꯩ ꯃꯥꯒꯤ ꯃꯔꯝꯗ ꯅꯤꯛꯅ ꯈꯔ ꯊꯤꯖꯤꯜꯂꯦ ꯍꯥꯏꯕ ꯃꯥ ꯈꯪꯉꯤ꯫ ꯇꯞꯅ ꯄꯥꯎꯈꯨꯝ ꯄꯤꯔꯛꯏ꯫ ꯌꯥꯝꯕꯨꯡꯆꯥ, ꯑꯩ ꯍꯪꯆꯤꯠ ꯏꯝꯐꯥꯜꯗ ꯂꯥꯛꯑꯅꯤ꯫ ꯅꯊꯟꯗꯔꯥ? ꯀꯅꯥꯒ ꯂꯥꯛꯀꯅꯤ? ꯏꯊꯟꯇꯅꯦ꯫ ꯄꯨꯡ ꯀꯌꯥꯒꯤ ꯐ꯭ꯂꯥꯏꯠꯅꯣ? 10ꯒꯤ꯫ ꯆꯥꯛ ꯆꯥꯔꯕꯣ? ꯆꯥꯔꯦ꯫ ꯌꯥꯝꯕꯨꯡꯆꯥꯗꯤ? ꯑꯩꯁꯨ ꯆꯥꯔꯦ꯫ ꯑꯅꯤꯗꯨ ꯉꯥꯏꯍꯥꯛ ꯑꯃ ꯇꯨꯃꯤꯟ ꯂꯩꯅꯩ꯫ ꯅꯇꯥꯁꯥ ꯃꯁꯥꯗꯨ ꯇꯅꯤꯛ ꯇꯅꯤꯛ ꯂꯥꯎꯏ꯫ ꯉꯥꯏꯍꯥꯛ ꯋꯥꯔꯤ ꯁꯥꯟꯅꯕꯗꯨꯗ ꯃꯁꯥꯗ ꯂꯩꯔꯝꯕ ꯑꯋꯥꯕꯗꯨ ꯈꯖꯤꯛ ꯀꯣꯛꯄꯒꯨꯝ ꯐꯥꯎꯏ꯫ ꯅꯨꯡꯁꯤ ꯃꯔꯣꯜ ꯂꯣꯟꯕ꯭ꯔꯥ, ꯅꯨꯡꯁꯤ ꯇꯥꯠ ꯑꯣꯏꯔꯤꯗ꯭ꯔꯥ? ꯅꯣꯡꯁꯥꯅ ꯃꯤꯅꯝꯕ ꯑꯣꯏꯊꯣꯛꯂꯣꯏ, ꯑꯣꯏꯊꯣꯛꯂꯣꯏ ꯍꯥꯏꯕꯗꯨ ꯊꯥꯖꯁꯤꯔꯥ? ꯒꯨꯂꯥꯞꯇꯤ ꯃꯌꯥ ꯄꯨꯕꯤꯅꯤ, ꯊꯥꯖꯔꯁꯨ ꯆꯤꯡꯅꯕ ꯌꯥꯎꯔꯤ꯫ ꯊꯥꯖꯁꯤ ꯊꯥꯖ ꯐꯠꯇꯦ, ꯒꯨꯂꯥꯞꯇꯤ ꯃꯔꯧ ꯂꯩꯅ ꯑꯐꯕꯤꯅꯤ꯫ ꯑꯕꯦꯝꯆꯥ, ꯀꯩꯗꯧꯔꯤꯕ ꯅꯪꯗꯤ? ꯃꯆꯦꯅ ꯀꯧꯔꯛꯄꯗꯨꯗ ꯅꯇꯥꯁꯥ ꯈꯪꯄ꯭ꯔꯦꯛ ꯈꯪꯉꯤ꯫ ꯐꯠ ꯑꯣꯟꯊꯣꯛꯑꯒ ꯈꯨꯝꯃꯤ꯫ "ꯀꯩꯁꯨ ꯇꯧꯗꯦ ꯆꯤꯆꯦ꯫" ꯐꯣꯟꯗꯨꯗ ꯑꯣꯟꯁꯤꯜꯂꯒ ꯑꯃꯨꯛ ꯍꯥꯏꯔꯨꯏ, "ꯊꯝꯃꯒꯦ ꯃꯨꯡꯆꯥ꯫" ꯅꯤꯛꯅ ꯈꯨꯝꯂꯛꯄ ꯅꯪꯗ꯭ꯔꯤꯉꯩ ꯀꯣꯜꯗꯨ ꯐꯠ ꯀꯛꯊꯠꯂꯤ꯫ ꯃꯆꯦꯗ ꯍꯟꯅ ꯌꯦꯡꯂꯝꯗꯅ ꯏꯃꯨꯡꯗ ꯄ꯭ꯔꯞ ꯄ꯭ꯔꯞ ꯆꯦꯟꯁꯤꯟꯈ꯭ꯔꯦ꯫ "ꯀꯅꯥꯅꯣ ꯃꯥꯅ ꯌꯥꯝꯕꯨꯡꯆꯥ ꯍꯥꯏꯁꯤꯅ? ꯅꯨꯄꯥꯒ ꯀꯣꯏꯔꯕ ꯖꯥꯠꯂꯣ ꯃꯁꯤ ꯑꯉꯥꯡꯁꯤꯕꯣ?" ꯃꯨꯔꯨꯝ ꯃꯨꯔꯨꯝ ꯁꯣꯜꯂꯒ ꯆꯪꯂꯛꯏ ꯖꯣꯁꯤ꯫ ꯅꯇꯥꯁꯥꯗꯤ ꯇꯨꯝꯅꯕ ꯐꯝ ꯁꯦꯝꯗꯨꯅ ꯂꯩꯔꯝꯃꯤ꯫ ꯖꯣꯁꯤ ꯆꯪꯁꯤꯜꯂꯒ ꯀꯥꯡꯈꯜꯗꯨ ꯊꯥꯗꯩ꯫ ꯅꯇꯥꯁꯥꯅ, "ꯏꯊꯟꯇ ꯁꯨꯝ ꯇꯨꯝꯃꯁꯨ ꯌꯥꯅꯤꯗ ꯆꯦ꯫" ꯖꯣꯁꯤꯅ, "ꯅꯊꯟꯇ ꯊꯥꯗꯣꯛꯄ ꯅꯨꯡꯉꯥꯏꯇꯦ, ꯑꯩꯒ ꯇꯨꯝꯃꯁꯦ꯫" ꯃꯆꯤꯜ ꯃꯅꯥꯎꯗꯨ ꯍꯤꯞꯊꯔꯦ꯫ ꯅꯇꯥꯁꯥ ꯃꯆꯦꯗ ꯑꯣꯟꯁꯤꯜꯂꯒ ꯋꯥꯔꯤ ꯁꯥꯕ ꯍꯧꯔꯛꯑꯦ꯫ "ꯆꯤꯆꯦ, ꯀꯩꯅꯣꯝꯇ ꯍꯪꯒꯦ꯫" "ꯃꯃꯥꯆꯥꯗꯣ ꯀꯥꯏꯗꯒꯤꯅꯣ?" ꯖꯣꯁꯤ ꯃꯅꯥꯎꯄꯤꯗ ꯃꯨꯟꯅ ꯌꯦꯡꯂꯛꯏ꯫ ꯇꯞꯅ ꯄꯥꯎꯈꯨꯝ ꯄꯤꯔꯛꯏ꯫ "ꯈꯨꯝꯕꯣꯡꯗꯒꯤ꯫" "ꯆꯦꯆꯦꯅ ꯊꯥꯏꯅ ꯃꯃꯥꯆꯥꯒ ꯂꯩꯕꯗꯣ ꯈꯨꯝꯕꯣꯡꯗꯔꯥ?" "ꯃꯥꯅꯦ꯫" "ꯃꯃꯥꯆꯥꯒꯤ ꯑꯣꯔꯐꯥꯟ ꯍꯣꯝ ꯂꯩꯕ꯭ꯔꯣ ꯆꯦ?" "ꯑꯗꯨꯗꯤ ꯑꯩ ꯈꯪꯗꯦꯗ꯫" "ꯃꯃꯥꯆꯥꯒꯤ ꯅꯨꯄꯥꯗꯤ?" "ꯃꯥꯒꯤ ꯅꯨꯄꯥꯗꯤ ꯈꯥꯏꯅꯔꯒ ꯂꯩꯕꯅꯦ꯫ ꯅꯨꯄꯥꯗꯣ ꯌꯨ ꯌꯥꯝ ꯊꯛꯄꯅꯦ꯫ ꯃꯃꯥꯆꯥꯒ ꯑꯗꯨꯝ ꯈꯠꯅꯕ꯫ ꯑꯗꯨꯒꯤ ꯂꯩꯃꯤꯟꯅꯕ ꯉꯝꯃꯔꯣꯏꯅ ꯈꯥꯏꯅꯈ꯭ꯔꯦ꯫" "ꯑꯗꯨꯗꯤ ꯅꯨꯄꯥꯗꯣ ꯍꯧꯖꯤꯛ ꯀꯥꯏꯗ ꯂꯩꯒꯦ?" "ꯈꯪꯗꯦꯗ꯫ ꯃꯃꯥꯡ ꯆꯍꯤ ꯅꯪꯅ ꯍꯣꯁꯇꯦꯜꯗ ꯂꯩꯔꯤꯉꯩꯗꯅꯦ꯫ ꯕꯕꯥꯅ ꯅꯣꯡꯃ ꯎꯏ ꯍꯥꯏ꯫ ꯑꯗꯨꯒ ꯀꯧꯒꯦꯅ ꯆꯪꯁꯤꯟꯕꯗ ꯑꯗꯨꯝ ꯊꯤꯕ ꯈꯪꯈꯤꯗ꯭ꯔꯦ꯫" "ꯆꯦꯆꯦ, ꯃꯃꯥꯆꯥ ꯂꯩꯈꯤꯗꯕꯁꯦ ꯀꯨꯏꯔꯦꯀꯣ?" "ꯀꯨꯏꯔꯦ꯫" "ꯆꯦꯆꯦꯅ ꯃꯃꯥꯆꯥꯒ ꯀꯨꯏꯅ ꯂꯩꯔꯨꯏꯗꯣ ꯀꯩꯒꯤꯅꯣ?" "ꯅꯪ ꯕꯣꯔꯕꯤꯜꯒꯤ ꯏꯕꯦꯟꯅ ꯄꯨꯈꯤꯕꯗꯣ ꯑꯩ ꯂꯩꯇꯕꯒꯤ ꯅꯪ ꯑꯣꯏꯅ ꯄꯨꯈ꯭ꯔꯤꯅꯦ꯫" "ꯋꯥꯔꯤ ꯂꯤꯌꯣ ꯆꯦ꯫" "ꯅꯪꯕꯨ ꯇꯨꯝꯅꯤꯡꯗ꯭ꯔꯤꯕꯣ?" "ꯇꯨꯝꯅꯤꯡꯗꯦ, ꯂꯤꯕꯤꯌꯣꯕ꯫" "ꯑꯩꯈꯣꯏ ꯃꯃꯥꯒꯤ ꯃꯄꯥꯝꯁꯦ ꯁꯒꯣꯜꯕꯟꯗꯅꯦ꯫ ꯃꯃꯥꯆꯥꯒ ꯑꯩꯈꯣꯏ ꯃꯃꯥꯒꯁꯦ ꯌꯥꯝ ꯂꯨꯅ ꯇꯤꯟꯅꯔꯛꯄ꯫ ꯀꯣꯂꯦꯖ ꯀꯥꯕꯒꯤ ꯃꯃꯥꯆꯥꯁꯦ ꯃꯃꯥꯒ ꯄꯨꯟꯅ ꯁꯒꯣꯜꯕꯟꯗ ꯂꯩꯃꯤꯟꯅꯩ ꯍꯥꯏ꯫ ꯀꯣꯂꯦꯖ ꯀꯥꯕ ꯂꯣꯏꯕꯒ ꯃꯃꯥꯁꯦ ꯑꯗꯨꯝ ꯆꯦꯜꯂꯦ ꯍꯥꯏ꯫ ꯆꯦꯟꯕꯒꯤꯗꯨꯁꯨ ꯃꯃꯥꯆꯥꯅ ꯊꯤꯟꯗꯣꯛꯏꯅꯤ ꯍꯥꯏ꯫ ꯑꯗꯣ ꯃꯃꯥꯁꯦ ꯑꯗꯨꯝ ꯏꯟꯊꯣꯔꯛꯄꯗꯒꯤ ꯃꯃꯥꯆꯥꯅ ꯃꯥꯒꯤ ꯌꯨꯝꯗ ꯊꯝꯃꯦ꯫ ꯐꯅ ꯀꯨꯏꯅ ꯂꯩ꯫ ꯃꯃꯥꯆꯥꯅ ꯃꯥꯁꯇꯔ ꯇꯧꯔꯒ ꯑꯣꯔꯒꯅꯥꯏꯖꯦꯁꯟ ꯂꯤꯡꯈꯠꯄ ꯑꯗꯨꯐꯥꯎ ꯁꯨꯝ ꯂꯩꯔꯤꯅꯦ꯫ ꯑꯩꯅ ꯆꯍꯤ 3 ꯁꯨꯔꯛꯄꯗ ꯕꯣꯔꯕꯤꯜꯗ ꯕꯕꯥꯅ ꯑꯩꯒ ꯃꯃꯥꯒ ꯄꯨꯔꯒ ꯆꯠꯂꯦ꯫ ꯑꯗꯨꯗꯤ ꯑꯩ ꯒ꯭ꯌꯥꯟ ꯈꯔ ꯈꯔ ꯇꯥꯔꯦ꯫ ꯑꯗꯩꯗꯤ ꯆꯦ, ꯑꯩꯈꯣꯏ ꯕꯕꯥꯁꯦ ꯃꯃꯥ ꯂꯧꯗ꯭ꯔꯤꯉꯩ ꯏꯃꯥꯗꯣ ꯍꯥꯟꯅ ꯂꯧꯔꯝꯕꯅꯦ꯫ ꯃꯆꯥꯅꯨꯄꯥ ꯑꯃꯁꯨ ꯄꯣꯛꯂꯀꯥꯟꯗ ꯈꯥꯏꯅꯈꯤꯕ꯫ ꯏꯃꯥꯍꯜꯒꯤ ꯃꯑꯣꯡꯗꯣ ꯅꯪꯁꯨ ꯈꯪꯉꯝꯒꯅꯤ꯫ ꯃꯄꯥꯝ ꯂꯤꯡꯉꯦꯅ ꯑꯗꯨꯝ ꯎꯁꯤꯠꯇꯕ ꯑꯣꯏꯕꯖꯥꯠꯅꯤ꯫ ꯈꯪꯉꯦ꯫ ꯑꯩꯈꯣꯏꯅ ꯕꯣꯔꯕꯤꯜꯗ ꯊꯨꯡꯕꯒ ꯏꯕꯦꯟꯅ ꯃꯃꯥꯗ ꯈꯨꯕꯥꯛꯅ ꯊꯥꯏ꯫ ꯕꯕꯥꯗꯁꯨ ꯌꯥꯝꯅ ꯆꯩ, ꯃꯅꯤꯄꯨꯔꯗꯒꯤ ꯅꯨꯄꯤ ꯂꯧꯋꯦꯅ꯫ ꯃꯅꯤꯄꯨꯔ ꯅꯨꯄꯤ ꯂꯧꯕ ꯌꯥꯗ꯭ꯔꯣ ꯆꯦ? ꯀꯩꯒꯤ ꯌꯥꯔꯣꯏꯗꯧꯔꯤꯅꯣ? ꯑꯗꯣ ꯑꯌꯥꯝꯕꯅ ꯑꯩꯈꯣꯏ ꯂꯝ ꯑꯁꯤ ꯂꯧꯅꯩꯗꯅ꯫ ꯑꯩ ꯆꯦꯟꯕ ꯅꯨꯃꯤꯠꯇꯣ ꯕꯕꯥꯗꯤ ꯀꯣꯛꯆꯥꯎꯕꯤ ꯀꯥꯏ ꯍꯥꯏꯅ ꯀꯣꯟꯅ ꯑꯩꯉꯣꯟꯗ ꯇꯝꯃꯤ꯫ ꯍꯣꯖꯥꯏꯗ ꯑꯣꯏꯔꯝꯕꯒꯤ ꯌꯥꯝ ꯐꯔꯦ ꯀꯥꯏꯅ ꯍꯥꯏ꯫ ꯑꯩꯁꯨ ꯀꯁꯥꯔ ꯅꯨꯄꯥꯗ ꯑꯁꯥꯝ ꯃꯅꯨꯡꯗ ꯅꯠꯇ꯭ꯔꯗꯤ ꯌꯨꯝ ꯄꯥꯟꯕ ꯌꯥꯔꯣꯏꯗꯣꯏꯔꯣ? ꯖꯣꯁꯤ ꯅꯣꯛꯊꯣꯔꯛꯏ꯫ ꯃꯅꯥꯎꯅꯨꯄꯤꯗ ꯅꯨꯡꯁꯤꯅ ꯌꯦꯡꯂꯒ ꯍꯥꯏꯔꯛꯏ, "ꯏꯝꯐꯥꯜꯗꯒꯤ ꯅꯨꯄꯥꯒ ꯀꯣꯏꯔꯕꯣ ꯅꯪꯕꯣ?" "ꯀꯣꯏꯗꯦꯍꯦ, ꯑꯩ ꯅꯨꯄꯥ ꯀꯣꯏꯗꯦ ꯆꯤꯆꯦ꯫" "ꯐꯕꯨ ꯐꯔꯗꯤ ꯆꯤꯆꯦꯅ ꯌꯥꯏ꯫ ꯑꯗꯣ ꯅꯪꯅ ꯇꯁꯦꯡꯅ ꯈꯜꯂꯒꯗꯤ ꯆꯤꯆꯦꯗ ꯇꯥꯟꯅꯔꯝꯃꯣ꯫ ꯅꯪꯒꯤ ꯐꯅꯕ ꯆꯤꯆꯦ ꯂꯣꯏꯅ ꯁꯤꯟꯒꯦ꯫" "ꯑꯁ, ꯆꯤꯆꯦ, ꯑꯩ ꯑꯗꯨꯝꯕ ꯑꯝꯇ ꯆꯪꯗꯦ ꯑꯩ ꯀꯣꯛꯁꯤꯗ꯫ ꯋꯥꯔꯤ ꯃꯈꯥ ꯂꯤꯔꯛꯑꯣ꯫" ꯖꯣꯁꯤ ꯅꯣꯛꯐꯦꯠ ꯇꯧꯏ꯫ ꯋꯥꯔꯤ ꯃꯈꯥ ꯆꯠꯊꯔꯛꯏ꯫ "ꯕꯕꯥꯅ ꯅꯨꯄꯤ ꯑꯃ ꯄꯨꯔꯛꯑꯦ ꯇꯥꯕꯗꯨꯗ ꯏꯃꯥꯍꯜꯗꯣ ꯃꯆꯥꯅꯨꯄꯥ ꯄꯨꯔꯒ ꯄ꯭ꯔꯞ ꯄ꯭ꯔꯞ ꯂꯥꯛꯄꯩ ꯋꯥꯅꯤ꯫ ꯑꯗꯨꯒ ꯌꯨꯝꯗꯨꯗ ꯂꯩꯁꯜꯂꯦ꯫ ꯃꯃꯥꯗ ꯌꯥꯝ ꯑꯣꯜꯂꯦ ꯏꯕꯦꯟ ꯃꯈꯣꯏ ꯑꯅꯤꯅ꯫" "ꯀꯩꯒꯤꯅꯣ ꯃꯥꯅ ꯑꯗꯨꯛ ꯌꯥꯝ ꯐꯠꯇ꯭ꯔꯤꯗꯣ?" "ꯃꯤꯅ ꯐꯠꯇꯕꯕꯨ ꯑꯩꯅ ꯈꯪꯕ꯭ꯔꯗꯣ? ꯕꯣꯔꯕꯤꯜꯗ ꯆꯍꯤ ꯑꯃꯃꯨꯛꯇꯤ ꯂꯩꯔꯝꯃꯦ꯫ ꯂꯈꯤꯄꯨꯔꯗ ꯂꯥꯛꯄꯗ ꯃꯃꯥ ꯃꯁꯥ ꯋꯥꯏ ꯁꯪꯗ꯭ꯔꯕꯅꯦ꯫ ꯊꯥ 8 ꯍꯥꯏꯔꯦ꯫ ꯅꯪ ꯄꯣꯛꯄꯒꯤꯗ ꯃꯃꯥꯆꯥ ꯂꯥꯛꯑꯦ꯫ ꯃꯥꯅ ꯀꯣꯏꯆꯦꯟ ꯆꯦꯜꯂꯤꯅꯦ꯫ ꯐꯅ ꯀꯨꯏꯅ ꯃꯃꯥꯒꯤ ꯁꯦꯕꯥ ꯇꯧꯔꯒ ꯂꯩꯔꯝꯃꯦ꯫ ꯑꯗꯨꯒ ꯑꯩꯁꯦ ꯃꯥꯒ ꯂꯩꯃꯤꯟꯅꯔꯨꯔꯒꯦꯅ ꯏꯝꯐꯥꯜꯗ ꯄꯨꯕꯤꯕ꯫ ꯅꯪꯅ ꯂꯈꯤꯄꯨꯔꯗ ꯂꯩꯍꯧꯕꯅꯦ꯫" "ꯂꯈꯤꯄꯨꯔꯒꯤ ꯑꯩꯈꯣꯏꯅ ꯂꯩꯕ ꯂꯝꯗꯣ ꯀꯅꯥꯒꯤꯅꯣ?" "ꯂꯩꯔꯤꯅꯦ꯫ ꯕꯕꯥꯒ ꯃꯃꯥꯒ ꯄꯩꯁꯥ ꯇꯨꯡꯁꯤꯜꯂꯒ ꯆꯍꯤ ꯑꯃꯗꯣ ꯌꯥꯝ ꯋꯥꯅ ꯈꯥꯡꯕꯅꯦ꯫" "ꯆꯦꯆꯦ, ꯅꯪ ꯌꯥꯝ ꯋꯥꯔꯛꯄ꯭ꯔꯥ?" "ꯑꯩꯅ ꯋꯥꯕꯗꯒꯤ ꯅꯪꯅ ꯋꯥꯕꯅ ꯍꯦꯜꯂꯤꯗ꯫" ꯅꯇꯥꯁꯥ ꯃꯊ꯭ꯋꯥꯏ ꯅꯨꯡꯉꯥꯏꯇ꯭ꯔꯦ ꯃꯆꯦꯒꯤ ꯋꯥꯗꯨꯗ꯫ ꯅꯥꯀꯟ ꯑꯃꯗ ꯑꯣꯟꯊꯣꯛꯂꯒ ꯇꯞꯅ ꯍꯥꯏꯔꯛꯏ, "ꯆꯦꯆꯦ, ꯑꯩ ꯇꯨꯝꯃꯒꯦ꯫ ꯇꯨꯝꯃꯣ, ꯇꯨꯝꯃꯣ꯫" ꯃꯅꯥꯎꯄꯤꯗꯨ ꯅꯨꯡꯁꯤꯅ ꯀꯣꯟꯕꯤꯔꯛꯏ꯫ ꯖꯣꯁꯤ ꯃꯤꯠꯀꯤ ꯄꯤꯗꯨꯁꯨ ꯇꯥꯔꯛꯀꯅꯨ ꯍꯥꯏꯕ ꯌꯥꯗ꯭ꯔꯦ꯫ ꯄꯨꯛꯅꯤꯡꯗ ꯃꯊꯟꯇ ꯍꯥꯏꯖꯔꯤ, "ꯅꯪꯅ ꯆꯦꯆꯦꯗ ꯋꯥ ꯂꯣꯠꯄ ꯆꯦꯆꯦ ꯁꯥꯎꯗꯦ꯫ ꯅꯪꯕꯨ ꯈꯥꯝꯕꯁꯨ ꯆꯦꯆꯦ ꯉꯝꯗꯤꯌꯦ꯫ ꯅꯪ ꯁꯤꯗ ꯆꯦꯆꯦꯒꯤ ꯅꯥꯛꯇ ꯑꯃꯨꯛ ꯀꯔꯝ ꯀꯥꯟꯗ ꯍꯜꯂꯛꯀꯅꯤ ꯍꯥꯏꯕꯁꯨ ꯍꯥꯏꯕ ꯉꯝꯗ꯭ꯔꯕ꯫ ꯑꯩꯅ ꯆꯠꯈꯤꯅꯨ ꯍꯥꯏꯕꯁꯨ ꯉꯝꯗ꯭ꯔꯕ꯫ ꯑꯕꯦꯝꯆꯥ, ꯅꯪ ꯃꯥꯏ ꯄꯥꯛꯎꯀꯣ, ꯃꯥꯏꯊꯤꯕ ꯅꯪꯒꯅꯨꯀꯣ꯫ ꯃꯃꯥꯅ ꯅꯤꯡꯊꯤꯅ ꯅꯥꯎꯀꯣꯟꯕꯤꯔꯝꯗ꯭ꯔꯕꯤ ꯅꯪꯁꯦ ꯉꯁꯤꯈꯛ, ꯉꯁꯤ ꯑꯍꯤꯡ ꯑꯁꯤꯈꯛ ꯆꯦꯆꯦꯅ ꯅꯥꯎꯀꯣꯟꯒꯦꯀꯣ꯫ ꯃꯁꯤꯅ ꯃꯃꯥꯆꯥꯅ ꯅꯥꯎꯀꯣꯜꯂꯝꯕꯗ ꯄꯨꯡꯖꯥ ꯈꯔ ꯃꯦꯟꯁꯤꯟꯕ ꯑꯣꯏꯁꯅꯨ꯫ ꯃꯃꯥꯒꯤ ꯊꯧꯖꯥꯜ ꯐꯪꯂꯕ ꯃꯆꯥꯗꯤ ꯃꯥꯏꯊꯤꯕ ꯅꯪꯗꯦ ꯍꯥꯏꯅꯩꯌꯦ꯫ ꯆꯦꯆꯦꯅ ꯃꯃꯥ ꯁꯛꯅ ꯕꯣꯔ ꯄꯤꯒꯦꯀꯣ꯫ ꯃꯥꯏꯊꯤꯒꯅꯨꯀꯣ ꯑꯕꯦꯝꯆꯥ, ꯃꯥꯏꯊꯤꯒꯅꯨ꯫ ꯃꯥꯏ ꯄꯥꯛꯄ ꯍꯥꯏꯕꯁꯦ ꯅꯪꯒꯤꯅꯦ꯫ ꯃꯤꯅ ꯂꯥꯛꯆꯕ ꯉꯝꯗꯕ ꯑꯣꯏꯖꯔꯣꯀꯣ꯫" ꯃꯈꯣꯜ ꯊꯣꯛꯇ ꯀꯞꯄ ꯈꯥꯡꯕꯗ ꯖꯣꯁꯤ ꯃꯁꯥꯗꯨ ꯐꯨꯡꯒꯠꯂꯛꯏ꯫ ꯅꯤꯡꯉꯥꯏꯗꯅ ꯇꯨꯝꯂꯤꯕ ꯃꯅꯥꯎꯅꯨꯄꯤꯕꯨ ꯅꯨꯡꯁꯤꯅ ꯀꯣꯟꯕꯤꯔꯤ꯫ ꯄꯤꯔꯥꯡꯗꯨꯁꯨ ꯉꯁꯤꯗꯤ ꯃꯅꯤꯡ ꯇꯝꯖꯔꯁꯅꯨ ꯈꯜꯂ ꯃꯥꯜꯂꯤ꯫ ꯄꯦꯟꯅ ꯁꯤꯟꯊꯍꯜꯂꯤ꯫ ꯄꯨꯛꯅꯤꯡꯒꯤ ꯃꯔꯣꯜꯗꯤ ꯂꯣꯏꯗ꯭ꯔꯤ꯫ ꯂꯦꯞꯄ ꯂꯩꯇ ꯂꯣꯏꯕ ꯅꯥꯏꯗ ꯊꯧꯖꯥꯜ ꯄꯤꯔꯤ ꯃꯅꯥꯎꯗ꯫ "ꯄꯤꯛꯂꯤꯉꯩꯗꯒꯤ ꯅꯊꯟꯇ ꯍꯣꯠꯅꯖꯔꯛꯄꯅꯦ ꯅꯪꯗꯤ꯫ ꯍꯣꯠꯅꯕ ꯂꯦꯞꯀꯅꯨꯀꯣ꯫ ꯆꯦꯆꯦ ꯂꯩꯐꯝꯗꯤ ꯈꯪꯂꯣꯏꯌꯦ꯫ ꯌꯥꯝ ꯋꯥꯒꯅꯤ꯫ ꯅꯪꯅ ꯋꯥ ꯂꯣꯠꯂꯕꯅꯤꯅ ꯆꯦꯆꯦꯁꯨ ꯍꯥꯏꯗꯣꯛꯂꯔꯣꯏꯒꯦꯀꯣ꯫ ꯅꯪꯒꯤ ꯅꯤꯡꯕ ꯊꯨꯡꯖꯔꯨꯔꯣꯀꯣ꯫ ꯅꯪꯅ ꯍꯜꯂꯛꯇꯕ ꯃꯇꯝ ꯀꯨꯏꯔꯛꯂꯗꯤ ꯆꯦꯆꯦ ꯁꯣꯏꯗꯅ ꯂꯥꯛꯀꯅꯤ꯫ ꯏꯅꯥꯎꯕꯨ ꯊꯤꯕ ꯁꯣꯏꯗꯅ ꯂꯥꯛꯀꯅꯤ꯫ ꯅꯪꯅ ꯊꯥꯖꯕ ꯃꯤꯑꯣꯏꯅ ꯅꯪꯕꯨ ꯃꯤꯅꯝꯗꯨꯅ ꯊꯝꯕꯤꯔꯝꯒꯗ꯭ꯔꯥ? ꯆꯦꯆꯦꯅ ꯌꯥꯝ ꯃꯤꯄꯥꯏꯌꯦ꯫ ꯑꯗꯨꯁꯨ ꯊꯣꯛꯇꯕ ꯑꯣꯏꯁꯅꯨꯀꯣ꯫ ꯅꯪ ꯋꯥꯃꯟꯈ꯭ꯔꯦ꯫ ꯅꯪꯒꯤ ꯑꯋꯥꯕ ꯃꯇꯝ ꯂꯣꯏꯁꯤꯜꯂꯛꯂꯕꯅꯦ꯫ ꯅꯨꯡꯉꯥꯏꯕ ꯃꯇꯝ ꯇꯧꯒꯗꯕ ꯈꯖꯤꯛꯇ ꯉꯥꯏꯔꯦ꯫ ꯆꯦꯆꯦꯅ ꯊꯥꯖꯩꯌꯦ꯫ ꯑꯩꯈꯣꯏ ꯑꯕꯦꯝꯆꯥꯗꯤ ꯃꯤꯅ ꯅꯝꯕ ꯉꯝꯗꯕꯅꯦ꯫ ꯕꯕꯥꯅ ꯊꯥꯏꯅ ꯍꯥꯏꯕꯅꯦ, ꯅꯪꯗꯤ ꯈꯪꯉꯝꯃꯣꯏ꯫ ꯌꯥꯝꯅ ꯑꯉꯥꯡ ꯑꯣꯏꯔꯦ꯫ ꯅꯪꯗꯤ ꯅꯨꯄꯥꯗꯒꯤ ꯍꯦꯟꯕ ꯅꯨꯄꯤꯅꯦ ꯍꯥꯏꯅ ꯊꯥꯒꯠꯄꯅꯦ ꯕꯕꯥꯅ꯫ ꯆꯦꯆꯦꯅꯁꯨ ꯈꯪꯉꯦ꯫ ꯑꯕꯦꯝꯆꯥ, ꯂꯥꯟꯗ ꯃꯥꯏ ꯄꯥꯛꯎꯀꯣ꯫ ꯕꯕꯥꯒꯤ ꯂꯃꯟ ꯈꯨꯝꯕ ꯑꯣꯏꯌꯨꯀꯣ꯫" ꯖꯣꯁꯤ ꯈꯥꯡꯕ ꯉꯝꯂꯛꯇ꯭ꯔꯗꯨꯅ ꯃꯄꯥꯟꯗ ꯊꯣꯛꯂꯛꯂꯒ ꯀꯞꯄꯤ꯫ ꯂꯥꯏꯑꯣꯏꯈ꯭ꯔꯕ ꯃꯃꯥ ꯃꯄꯥꯕꯨ ꯀꯧꯗꯨꯅ ꯄꯦꯟꯅ ꯀꯞꯄꯤ꯫ ꯀꯅꯥꯅꯁꯨ ꯇꯥꯕꯤꯔꯔꯣꯏꯗꯕ ꯑꯍꯤꯡꯗꯨꯗ꯫ ꯅꯣꯛꯐꯦꯠꯇ ꯇꯧꯔꯒ ꯂꯩꯖꯔꯝꯕ ꯅꯨꯖꯥꯗꯣ ꯅꯣꯛꯄ ꯀꯥꯎꯈ꯭ꯔꯦ꯫ ꯆꯍꯤ ꯅꯧꯔꯤꯕ ꯃꯉꯣꯟꯗ ꯃꯤꯑꯣꯏꯕꯅ ꯄꯨꯉꯝꯗ꯭ꯔꯕ ꯄꯣꯠꯂꯨꯝꯅꯤ ꯊꯥꯡꯒꯠꯄꯤꯔꯤꯕ꯫ ꯀꯣꯛ ꯃꯅꯨꯡꯗ ꯑꯀꯤꯕ ꯐꯪꯂꯕ ꯋꯥꯈꯜꯅꯤ ꯈꯜꯂꯤꯕ꯫ ꯃꯤ ꯑꯃꯅ ꯀꯤꯔꯕ ꯋꯥꯈꯜ ꯂꯤꯁꯤꯡ ꯂꯤꯁꯤꯡ꯫ ꯑꯇꯠꯄ ꯂꯪꯂꯥ ꯑꯃ ꯁꯝꯒꯦ ꯂꯥꯛꯄꯅꯤ, ꯑꯅꯤꯁꯨꯕ ꯂꯪꯂꯥꯟꯗꯨꯁꯨ ꯊꯥꯗꯠꯄꯤꯔꯦ꯫ ꯂꯝꯍꯦꯟꯕꯤꯅꯤ ꯁꯣꯟꯅꯔꯁꯅꯨ, ꯑꯀꯤꯕ ꯂꯩꯔꯛꯇꯔꯦ꯫ ꯄꯨꯝꯅꯃꯛ ꯄꯟꯊꯧ ꯃꯍꯥꯛꯀꯤꯅꯤ, ꯂꯥꯛꯂꯤꯕꯁꯤ ꯄꯟꯊꯧ ꯂꯤꯛꯂꯝꯅꯤ꯫ ꯅꯇꯥꯁꯥꯅ ꯏꯝꯐꯥꯜ ꯌꯧꯔꯛꯄ ꯅꯨꯃꯤꯠꯅꯤ꯫ ꯑꯦꯌꯔꯄꯣꯔꯠꯇꯒꯤ ꯊꯣꯛꯂꯛꯂꯒ ꯅꯤꯛ ꯉꯥꯏꯔꯒ ꯂꯩꯔꯝꯃꯤ꯫ ꯅꯇꯥꯁꯥ ꯊꯣꯏꯅ ꯍꯦꯟꯅ ꯉꯛꯄ ꯐꯥꯎꯗꯦ, ꯆꯪꯁꯤꯜꯂꯒ ꯀꯧꯏ, "ꯌꯥꯃꯨꯡꯆꯥ, ꯆꯠꯂꯁꯤꯔꯥ?" ꯋꯥ ꯌꯥꯝꯅ ꯉꯥꯡꯅꯗ꯭ꯔꯦ꯫ ꯅꯤꯛꯀꯤ ꯃꯑꯣꯡꯗꯨꯗ ꯅꯇꯥꯁꯥꯁꯨ ꯃꯈꯥ ꯇꯥꯔꯨꯗ꯭ꯔꯦ꯫ ꯒ꯭ꯌꯥꯟ ꯇꯥꯅ ꯒꯥꯔꯤꯗ ꯑꯗꯨꯝ ꯀꯥꯈꯠꯂꯦ꯫ ꯋꯥ ꯃꯆꯦꯠ ꯑꯃꯠꯇ ꯉꯥꯡꯅꯗꯦ ꯑꯅꯤꯗꯣ꯫ ꯇꯨꯃꯤꯟ ꯇꯨꯃꯤꯟꯅ ꯂꯩꯅꯩ꯫ ꯅꯇꯥꯁꯥꯒꯤ ꯐꯣꯟꯗꯨ ꯔꯤꯡ ꯂꯥꯛꯄꯗꯨꯗ ꯅꯤꯛ ꯐꯠ ꯌꯦꯡꯂꯛꯏ꯫ ꯑꯗꯨꯒ ꯆꯨꯝꯅ ꯑꯃꯨꯛ ꯃꯥꯒꯤ ꯒꯥꯔꯤ ꯊꯧꯕꯗꯨꯗ ꯃꯥꯏ ꯑꯣꯟꯁꯤꯟꯈ꯭ꯔꯦ꯫ ꯅꯇꯥꯁꯥ ꯀꯣꯜꯗꯨ ꯍꯥꯏꯐꯦꯠ ꯌꯦꯡꯂꯒ ꯀꯛꯊꯠꯂꯤ꯫ ꯅꯤꯛꯇꯨ ꯋꯥ ꯉꯥꯡꯕ ꯍꯧꯔꯛꯏ꯫ "ꯀꯅꯥꯒꯤ ꯀꯣꯜꯅꯣ?" "ꯏꯃꯥꯟꯅꯕꯤꯅꯤ꯫ ꯍꯣꯔꯦꯟ ꯐꯖꯅ ꯁꯥꯟꯅꯔꯒꯦ ꯇꯧꯕ꯫ ꯁꯤꯝꯔꯟ ꯄꯥꯎ ꯐꯥꯎꯅꯔꯤꯕꯣ?" "ꯑꯩ ꯌꯨꯝ ꯆꯠꯄꯗꯨꯗꯩ ꯐꯥꯎꯅꯗ꯭ꯔꯦ꯫" "ꯑꯣ꯫" ꯅꯤꯛ ꯇꯨꯃꯤꯟꯅ ꯂꯩꯈ꯭ꯔꯦ꯫ ꯅꯇꯥꯁꯥꯗꯨ ꯅꯤꯛꯇ ꯑꯃꯨꯛ ꯑꯃꯨꯛ ꯌꯦꯡꯂꯛꯏ꯫ ꯁꯤꯝꯔꯟꯗ ꯆꯤꯡꯅꯔꯕ꯭ꯔꯥ ꯍꯥꯏꯅ ꯄꯥꯈꯠꯄ ꯐꯥꯎꯔꯛꯏ꯫ ꯑꯗꯨꯕꯨ ꯃꯥ ꯍꯪꯂꯨꯗ꯭ꯔꯦ꯫ ꯌꯨꯝ ꯌꯧꯕꯒ ꯑꯅꯤꯗꯨ ꯆꯪꯃꯤꯟꯅꯔꯛꯏ꯫ ꯋꯥꯗꯤ ꯑꯃꯠꯇ ꯉꯥꯡꯅꯈꯤꯗ꯭ꯔꯦ꯫ ꯂꯩꯁꯦꯝꯕꯤ ꯄ꯭ꯔꯞ ꯄ꯭ꯔꯞ ꯆꯦꯟꯊꯣꯔꯛꯂꯒ ꯃꯩ ꯑꯣꯛꯏ꯫ ꯂꯩꯁꯦꯝꯕꯤꯅ, "ꯊꯦꯡꯉꯤꯅ ꯊꯣꯏꯕ, ꯑꯆꯥꯄꯣꯠꯀ ꯄꯤꯖꯔꯛꯄ꯭ꯔꯣ ꯑꯉꯥꯡꯁꯦ?" ꯅꯤꯛ ꯃꯃꯥꯅ ꯍꯪꯂꯤꯗꯨ ꯈꯨꯝꯂꯝꯗꯅ ꯆꯪꯈ꯭ꯔꯦ꯫ ꯂꯩꯁꯦꯝꯕꯤꯅ, "ꯀꯔꯤꯅꯣ ꯃꯁꯤ ꯑꯉꯥꯡꯁꯤꯕꯣ?" ꯅꯇꯥꯁꯥꯅ, "ꯏꯃꯥꯁꯦ, ꯐ꯭ꯂꯥꯏꯠꯇꯣ ꯄꯨꯡꯈꯥꯏ ꯑꯃ ꯗꯤꯂꯦ ꯇꯧꯕꯒꯤꯅꯦ꯫" ꯂꯩꯁꯦꯝꯕꯤꯅ, "ꯑꯣ ꯑꯣ, ꯑꯗꯨꯒꯤ ꯑꯣꯏꯔꯦ꯫ ꯆꯥꯛ ꯂꯥꯝꯃꯝꯃꯅꯤ ꯏꯆꯥꯁꯦ꯫" ꯅꯇꯥꯁꯥꯅ, "ꯆꯥꯛ ꯆꯥꯔꯒ ꯂꯥꯛꯑꯦ꯫" ꯂꯩꯁꯦꯝꯕꯤꯅ, "ꯏꯃꯥꯗꯤ ꯏꯆꯥ ꯂꯥꯛꯑꯒ ꯆꯥꯃꯤꯟꯅꯗꯣꯏꯅꯤꯅ ꯆꯥꯗ꯭ꯔꯤꯕꯅꯦ꯫ ꯏꯃꯥꯒ ꯈꯔ ꯆꯥꯁꯤ ꯂꯥꯎꯍꯦ꯫" ꯂꯩꯁꯦꯝꯕꯤꯒꯤ ꯃꯑꯣꯡꯗꯨꯗ ꯅꯇꯥꯁꯥ ꯅꯨꯡꯉꯥꯏꯇ꯭ꯔꯦ꯫ ꯇꯞꯅ ꯈꯨꯝꯂꯛꯏ, ꯐꯤꯔꯣꯜ ꯍꯣꯡꯗꯣꯔꯛꯈꯤꯒꯦ ꯏꯃꯥꯁꯦ꯫ ꯍꯣꯏ, ꯍꯣꯏ, ꯏꯃꯥ ꯆꯥꯛ ꯊꯤꯔꯝꯗꯣꯏꯅꯤꯀꯣ꯫" ꯃꯥꯒꯤ ꯀꯥ ꯆꯪꯂꯛꯄꯒ ꯅꯇꯥꯁꯥ ꯃꯉꯥꯜꯗ ꯀꯣꯜ ꯇꯧꯏ, ꯐꯠ ꯄꯥꯏꯈꯠꯂꯛꯏ꯫ "ꯌꯧꯔꯕꯣ?" "ꯌꯧꯔꯦ꯫ ꯌꯥꯝꯕꯨꯡ ꯆꯥꯛ ꯉꯥꯏꯔꯒ ꯂꯩꯔꯝꯃꯦ꯫ ꯉꯁꯥꯏ ꯅꯪꯅ ꯀꯣꯜ ꯇꯧꯔꯛꯄꯗꯣ ꯒꯥꯔꯤ ꯇꯣꯡꯉꯤꯕꯗꯨꯒꯤꯅꯦ꯫" "ꯑꯣ, ꯑꯗꯣ ꯅꯪꯒꯤ ꯁꯤꯝ ꯂꯧꯔꯦ꯫ ꯀꯔꯝ ꯀꯥꯟꯗ ꯊꯦꯡꯅꯁꯤꯒꯦ?" "ꯍꯣꯔꯦꯟ ꯅꯨꯡꯗꯥꯡ ꯋꯥꯏꯔꯝ ꯑꯩ ꯀꯩꯅꯣꯝꯃ ꯂꯩꯔꯨꯒꯦ ꯍꯥꯏꯔꯒ ꯊꯣꯛꯂꯛꯀꯦ꯫" "ꯅꯤꯛ ꯂꯩꯔꯤꯗꯨ ꯆꯤꯡꯅꯔꯣꯏꯗ꯭ꯔꯣ?" "ꯃꯥ ꯏꯚꯅꯤꯡꯗ ꯍꯦꯛ ꯍꯦꯛ ꯆꯠꯊꯣꯛꯄꯅꯦ꯫ ꯑꯗꯨꯀꯥꯟꯗ ꯊꯣꯛꯂꯛꯀꯦ, ꯄꯨꯡ 5 ꯇꯥꯔꯝꯗꯥꯏ ꯁ꯭ꯋꯥꯏꯗ꯫" "ꯑꯣꯀꯦ, ꯑꯩ ꯉꯥꯏꯔꯝꯃꯒꯦ꯫" "ꯑꯩ ꯆꯦꯆꯦꯗ ꯌꯧꯔꯦ ꯍꯥꯏꯕꯗꯨꯇꯪ ꯍꯥꯏꯈꯤꯒꯦ꯫ ꯑꯗꯨꯒ ꯁꯤꯝ ꯂꯧꯊꯣꯛꯂꯗꯕꯅꯦ꯫" "ꯋꯥꯔꯤ ꯈꯔ ꯁꯥꯟꯅꯅꯤꯡꯕꯅꯦ꯫ ꯍꯣꯔꯦꯟ ꯎꯅꯔꯒ ꯁꯥꯟꯅꯔꯁꯦ꯫" "ꯍꯣꯏ꯫" ꯅꯇꯥꯁꯥ ꯊꯣꯡꯗꯣ ꯍꯥꯡꯗꯣꯛꯂꯒ ꯆꯪꯉꯛꯏ꯫ ꯕꯦꯂꯤꯟꯗꯨ ꯅꯇꯥꯁꯥ ꯎꯕꯗ ꯅꯣꯛꯐꯦꯠ ꯇꯧꯅ ꯋꯥ ꯉꯥꯡꯂꯛꯏ꯫ "ꯅꯌꯥꯡ ꯀꯪꯁꯤꯜꯂꯦ, ꯅꯪꯕꯨ ꯀꯩꯝ ꯆꯥꯗ꯭ꯔꯕꯣ?" "ꯆꯥꯗꯕꯩ ꯋꯥꯗꯤ ꯑꯩꯉꯣꯟꯗꯩ ꯆꯦꯆꯦꯅ ꯍꯦꯟꯅ ꯁꯨꯡꯆꯥ ꯆꯥꯗ꯭ꯔꯦ꯫" "ꯌꯥꯝ ꯍꯦꯟꯅ ꯈꯟꯖꯤꯟꯒꯅꯨ꯫ ꯂꯥꯏꯕꯛꯇ ꯇꯝꯂꯝꯕꯅꯤ ꯈꯟꯇꯣꯛꯎ꯫ ꯑꯩꯈꯣꯏ ꯃꯌꯥꯝ ꯂꯩꯔꯤꯁꯤꯗꯤ꯫" "ꯍꯣꯏ, ꯅꯝꯁꯤ꯫ ꯐꯃꯨꯡꯗ ꯑꯗꯨꯝ ꯐꯝꯃꯣ꯫ ꯏꯆꯥꯏ ꯆꯥꯏꯔꯦ ꯇꯧꯔꯤꯁꯦ꯫ ꯐꯤꯔꯣꯜ ꯁꯨꯕꯁꯤꯡꯁꯦ ꯊꯨꯞꯀꯦ ꯇꯧꯔꯝꯃꯤꯅꯦ꯫" "ꯑꯩꯁꯨ ꯌꯥꯎꯕꯤꯒꯦ꯫" ꯅꯇꯥꯁꯥꯁꯨ ꯆꯪꯁꯤꯟꯗꯨꯅ ꯐꯤ ꯊꯨꯞꯄꯗꯨ ꯌꯥꯎꯏ꯫ ꯋꯥꯔꯤꯁꯨ ꯁꯥꯟꯅꯩ꯫ ꯕꯦꯂꯤꯟꯗꯥꯅ, "ꯀꯩꯅꯣ ꯅꯪꯅ ꯄꯨꯔꯛꯏꯁꯤꯕꯣ?" ꯅꯇꯥꯁꯥꯅ, "ꯏꯅꯝꯁꯤꯒꯤꯅꯦ꯫" ꯕꯦꯂꯤꯟꯗꯥꯅ, "ꯑꯩꯒꯤ ꯀꯩ?" ꯅꯇꯥꯁꯥꯅ, "ꯁ꯭ꯋꯥꯏꯗꯗꯤ ꯁꯤꯟꯅꯗꯦ꯫ ꯑꯗꯣ ꯁꯨꯝ ꯄꯤꯅꯤꯡꯕꯩ ꯄꯨꯔꯛꯄꯅꯦ, ꯃꯣꯏꯕꯨꯡ ꯈꯨꯖꯤ ꯑꯉꯧꯕꯗꯣ꯫ ꯑꯗꯨꯒ ꯑꯩꯈꯣꯏ ꯑꯥꯗ ꯁꯥꯕ ꯐꯅꯦꯛ ꯑꯃꯒ ꯏꯃꯥꯁꯤꯒꯤꯁꯨ ꯄꯤꯔꯝꯃꯦ꯫" ꯕꯦꯂꯤꯟꯗꯥꯅ, "ꯀꯩꯗꯧ ꯄꯨꯔꯛꯏꯅꯣ ꯅꯪꯕꯣ? ꯄꯨꯔꯛꯇ꯭ꯔꯁꯨ ꯌꯥꯕꯁꯤꯗ꯫" "ꯏꯅꯝꯁꯤ ꯍꯣꯏꯅ ꯑꯩꯒꯤ ꯃꯌꯥꯝ ꯇꯧꯕꯤꯔꯤꯁꯤꯗꯤ꯫ ꯑꯩꯅꯗꯤ ꯁꯤ ꯈꯛꯇ ꯄꯤꯕꯅꯦ꯫" ꯕꯦꯂꯤꯟꯗꯥꯅ, "ꯑꯗꯨꯃꯥꯏ ꯈꯟꯅꯨꯍꯦ꯫ ꯑꯩꯈꯣꯏ ꯌꯨꯝꯒꯤ ꯃꯤ ꯑꯣꯏꯅ ꯊꯥꯔꯤꯅꯤꯀꯣ ꯑꯩꯗꯤ ꯅꯪꯁꯦ꯫" ꯅꯇꯥꯁꯥ ꯅꯣꯛꯐꯦꯠ ꯇꯧꯅ ꯍꯥꯏꯔꯛꯏ꯫ "ꯏꯅꯝꯁꯦ, ꯑꯩ ꯆꯠꯂꯅꯤꯌꯦ꯫" ꯕꯦꯂꯤꯟꯗꯥ ꯏꯉꯛ ꯉꯛꯈ꯭ꯔꯦ꯫ "ꯍꯥ? ꯀꯥꯏꯗ?" "ꯌꯨꯝꯗ ꯍꯜꯂꯅꯤꯌꯦ꯫ ꯑꯩꯒꯤ ꯄꯣꯠ ꯆꯩ ꯂꯧꯕ ꯂꯥꯛꯄꯅꯦ꯫ ꯕꯕꯥꯁꯨ ꯂꯩꯇ꯭ꯔꯕꯅꯤꯅ ꯏꯊꯟꯇ ꯁꯤꯗ ꯊꯝꯕ ꯅꯨꯡꯉꯥꯏꯇꯦ ꯍꯥꯏ꯫ ꯑꯥꯗ ꯁꯨꯝ ꯊꯝꯃꯒꯦꯌꯦ꯫" ꯕꯦꯂꯤꯟꯗꯥ ꯅꯨꯡꯉꯥꯏꯇꯅ ꯈꯨꯝꯂꯛꯏ꯫ "ꯁꯤꯗ ꯑꯩꯈꯣꯏ ꯃꯌꯥꯝ ꯂꯩꯔꯤꯁꯤꯗꯤ꯫ ꯆꯦꯆꯦ ꯍꯣꯏꯗ ꯐꯖꯅ ꯍꯥꯏꯌꯨ꯫ ꯅꯪꯅ ꯍꯥꯏꯕꯗ ꯌꯥꯗ꯭ꯔꯁꯨ ꯑꯩ ꯍꯥꯏꯒꯦ꯫ ꯏꯃꯥ ꯁꯤ ꯍꯥꯏꯍꯟꯒꯦ꯫" "ꯏꯅꯝꯁꯦ, ꯑꯩ ꯀꯣꯟꯅ ꯑꯃꯨꯛ ꯂꯥꯛꯀꯦ꯫ ꯁꯣꯏꯗꯅ ꯂꯥꯛꯀꯦ꯫ ꯃꯌꯥꯝ ꯂꯣꯏꯅ ꯎꯅꯕ ꯂꯥꯛꯀꯅꯤꯌꯦ꯫" "ꯏꯃꯥ ꯁꯤꯗꯗꯤ ꯍꯥꯏꯔꯕꯣ?" "ꯍꯥꯏꯗ꯭ꯔꯤ꯫ ꯏꯃꯥ ꯁꯤ ꯀꯞꯄꯛꯇꯧ ꯃꯥꯜꯂꯦ꯫" "ꯑꯗꯨꯕꯨꯗꯤ ꯁꯣꯏꯗ꯭ꯔꯕꯅꯦ꯫ ꯅꯪꯕꯨ ꯌꯥꯝ ꯂꯨꯅ ꯇꯧꯖꯕꯅꯦ꯫ ꯅꯪꯁꯨ ꯈꯪꯉꯤꯗꯨꯅꯦ꯫" "ꯈꯪꯉꯤ ꯏꯅꯝꯁꯦ꯫ ꯑꯩ ꯃꯃꯥꯒꯤ ꯃꯤꯅꯨꯡꯁꯤ ꯍꯥꯏꯕꯗꯣ ꯐꯖꯅ ꯈꯪꯖꯍꯧꯗ꯭ꯔꯕꯅꯦ꯫ ꯑꯗꯣ ꯏꯃꯥ ꯁꯤꯅ ꯑꯩꯉꯣꯟꯗ ꯄꯤꯕꯤ꯫ ꯑꯩꯅꯁꯨ ꯌꯨꯝꯁꯤꯒꯤ ꯃꯤ ꯑꯃꯠꯇ ꯀꯥꯎꯔꯣꯏꯌꯦ꯫ ꯅꯪ ꯑꯃꯨꯛ ꯂꯥꯛꯇꯤ ꯂꯥꯛꯎꯀꯣ꯫" "ꯂꯥꯛꯀꯦ꯫" ꯕꯦꯂꯤꯟꯗ ꯏꯜꯂꯤꯕ ꯐꯤꯗꯨꯅ ꯇꯥꯔꯛꯀꯦ ꯇꯧꯔꯝꯕ ꯄꯤꯗꯨ ꯐꯠ ꯇꯩꯊꯣꯛꯈ꯭ꯔꯦ꯫ ꯅꯇꯥꯁꯥꯅ ꯊꯦꯝꯖꯤꯟꯕꯤ꯫ "ꯏꯅꯝꯁꯦ, ꯀꯞꯀꯅꯣꯕ꯫ ꯑꯗꯨꯃꯥꯏꯅ ꯇꯧꯔꯗꯤ ꯑꯩ ꯆꯠꯄ ꯉꯝꯃꯣꯏꯌꯦ꯫ ꯑꯩꯉꯣꯟꯗ ꯃꯥꯏ ꯄꯥꯛꯑꯣ ꯍꯥꯏꯕꯤꯌꯨ꯫ ꯑꯩ ꯁꯣꯏꯗꯅ ꯑꯃꯨꯛ ꯂꯥꯛꯀꯅꯤꯌꯦ꯫" "ꯃꯥꯏ ꯄꯥꯛꯀꯗꯕꯅꯤ꯫ ꯃꯥꯏꯊꯤꯕ ꯌꯥꯗꯦ꯫ ꯅꯪꯗꯤ ꯃꯥꯏꯊꯤꯔꯣꯏꯗ꯫ ꯑꯩꯅ ꯈꯪꯉꯤ꯫ ꯍꯣꯠꯅꯕ ꯂꯦꯞꯀꯅꯨ꯫" ꯕꯦꯂꯤꯟꯗꯥꯕꯨ ꯊꯦꯝꯖꯤꯟꯕꯤꯔꯝꯂꯒ ꯊꯣꯛꯂꯛꯂꯤ꯫ ꯅꯨꯡꯊꯤꯟ ꯄꯨꯡ 4:30 ꯈꯤꯇꯪ ꯍꯦꯜꯂꯛꯄꯗ ꯅꯤꯛ ꯒꯥꯔꯤ ꯊꯧꯗꯣꯛꯂꯒ ꯊꯣꯛꯈ꯭ꯔꯦ꯫ ꯅꯇꯥꯁꯥꯗꯨ ꯄ꯭ꯔꯞ ꯄ꯭ꯔꯞ ꯐꯤꯔꯣꯜ ꯍꯣꯡꯗꯣꯛꯂꯒ ꯊꯣꯛꯂꯛꯏ꯫ ꯏꯃꯨꯡꯗ ꯆꯪꯂꯒ ꯂꯩꯁꯦꯝꯕꯤꯗ ꯍꯥꯏꯔꯝꯃꯤ, "ꯏꯃꯥꯁꯦ, ꯑꯩ ꯐꯣꯟ ꯔꯤꯆꯥꯔꯖ ꯍꯥꯞꯄꯨꯒꯦ꯫" "ꯍꯩꯃꯥ, ꯍꯧꯖꯤꯛꯇ ꯑꯩꯈꯣꯏ ꯊꯣꯏꯕ ꯊꯣꯛꯈ꯭ꯔꯦꯅꯦ꯫ ꯃꯉꯣꯟꯗ ꯍꯥꯏꯔꯝꯂꯁꯨ ꯌꯥꯕꯅꯤꯅꯦ꯫ ꯊꯦꯡꯅꯔꯝꯃꯗꯤ꯫" "ꯌꯥꯔꯅꯤꯌꯦ ꯏꯃꯥꯁꯦ, ꯑꯩ ꯑꯗꯨꯝ ꯆꯠꯂꯨꯔꯒꯦ꯫" "ꯆꯠꯂꯨꯔꯣ, ꯆꯠꯂꯨꯔꯣ, ꯀꯨꯏꯔꯛꯀꯅꯨꯀꯣ꯫" ꯅꯇꯥꯁꯥꯗꯨ ꯍꯥꯊꯨ ꯍꯥꯊꯨ ꯊꯣꯛꯂꯛꯏ꯫ ꯂꯩꯔꯛ ꯃꯆꯤꯟꯗ ꯕ꯭ꯂꯦꯛ ꯒ꯭ꯂꯥꯁ ꯄꯥꯟꯕ ꯀꯥꯔ ꯑꯃ ꯈꯥꯝꯂꯤꯗꯨ ꯎꯕꯗ ꯃꯉꯥꯜ ꯑꯣꯏꯔꯝꯒꯅꯤ ꯍꯥꯏꯕ ꯑꯗꯨꯝ ꯈꯪꯕ ꯉꯝꯃꯤ꯫ ꯃꯤꯔꯛ ꯅꯥꯔꯛ ꯌꯦꯡꯂꯒ ꯒꯥꯔꯤꯗꯨꯗ ꯐꯠ ꯀꯥꯈꯠꯂꯤ꯫ ꯃꯉꯥꯜꯅ, "ꯒꯥꯔꯤꯁꯦ ꯇꯞꯅ ꯁꯨꯝ ꯊꯧꯒꯦꯀꯣ, ꯈꯥꯝꯂꯒ ꯂꯩꯔꯗꯤ ꯃꯤꯅ ꯆꯤꯡꯅꯔꯅꯤ꯫" ꯅꯇꯥꯁꯥꯅ, "ꯎꯝ꯫" ꯒꯥꯔꯤꯗꯨ ꯊꯧꯕ ꯍꯧꯒꯠꯂꯒ ꯃꯉꯥꯜ ꯇꯞꯅ ꯋꯥ ꯉꯥꯡꯂꯛꯏ꯫ "ꯁꯨꯔꯖꯅ ꯁꯤꯝꯔꯟꯗ ꯋꯥ ꯌꯥꯝ ꯍꯪꯉꯦ ꯍꯥꯏ, ꯅꯪꯒꯤ ꯃꯔꯝꯗ꯫ ꯑꯗꯨꯒ ꯍꯧꯖꯤꯛ ꯅꯨꯄꯥ ꯀꯅꯥ ꯀꯅꯥ ꯇꯤꯟꯅꯒꯦꯁꯨ ꯌꯥꯝ ꯍꯪꯉꯤ ꯍꯥꯏ꯫ ꯀꯩꯒꯨꯝꯕ ꯈꯔ ꯈꯪꯕ ꯃꯥꯜꯂꯤ꯫" "ꯎꯝ, ꯈꯔ ꯊꯤꯒꯠꯄ ꯃꯥꯜꯂꯦ꯫ ꯉꯁꯥꯏꯗꯣ ꯌꯥꯝꯕꯨꯡꯆꯥꯅ ꯁꯤꯝꯒ ꯄꯥꯎ ꯐꯥꯎꯅꯕ꯭ꯔꯥ ꯍꯪꯉꯛꯏ꯫" "ꯑꯩꯈꯣꯏ ꯌꯥꯝ ꯆꯦꯛꯁꯤꯟꯗꯕ ꯌꯥꯗꯕꯅꯦ꯫ ꯀꯩꯁꯨ ꯅꯠꯇꯕꯗ ꯐꯠꯇꯕ ꯑꯣꯏꯅ ꯎꯈꯤꯅꯤ꯫ ꯑꯃꯔꯣꯝꯗꯗꯤ ꯃꯣꯏꯒꯤ ꯃꯇꯦꯡ ꯄꯥꯡꯕꯒꯨꯝꯕꯅꯦ꯫" "ꯂꯩꯐꯝꯒꯤꯗꯤ ꯀꯃꯥꯏ ꯇꯧꯕ?" "ꯑꯪꯀꯜ ꯁꯟꯖꯣꯏꯒꯤꯗ ꯂꯩꯕ ꯇꯥꯔꯦ, ꯁꯤꯝꯁꯨ ꯂꯩꯅꯤ꯫" "ꯍꯥ? ꯁꯤꯝꯗꯤ ꯀꯃꯥꯏꯅ?" "ꯀꯣꯂꯦꯖ ꯇ꯭ꯔꯤꯞꯅꯤ ꯍꯥꯏꯔꯒ ꯂꯥꯛꯀꯦ ꯍꯥꯏ꯫ ꯃꯥꯗꯤ ꯔꯦꯗꯤꯅꯦ, ꯑꯩꯈꯣꯏꯒꯤ ꯃꯇꯦꯡ ꯄꯥꯡꯂꯒꯦꯅ ꯂꯩꯔꯕꯅꯦ꯫ ꯅꯪꯒꯤ ꯕꯕꯥ ꯂꯩꯇꯕꯒꯤ ꯊꯧꯗꯣꯛꯇꯒꯤ ꯍꯦꯟꯅ ꯃꯩ ꯍꯧꯔꯤꯕꯅꯦ ꯃꯥꯗꯤ꯫" "ꯃꯥ ꯗꯥ ꯁꯨꯔꯖꯀ ꯄꯥꯎ ꯐꯥꯎꯅꯗ꯭ꯔꯕꯣ?" "ꯐꯥꯎꯅꯗꯕ ꯈꯔ ꯀꯨꯏꯔꯦ꯫ ꯅꯨꯃꯤꯠ 7ꯅꯤ 8ꯃꯨꯛ ꯐꯥꯔ ꯃꯥꯜꯂꯦ꯫" "ꯑꯩꯈꯣꯏꯅ ꯃꯤꯒꯤ ꯅꯨꯡꯁꯤꯅꯕ ꯊꯨꯒꯥꯏꯕ ꯑꯃꯨꯛ ꯇꯥꯔꯕ ꯇꯧꯔꯤꯁꯦ?" "ꯌꯥꯝ ꯈꯜꯂꯨꯅꯨꯗ, ꯅꯪꯒꯤ ꯃꯦꯇꯔ ꯅꯠꯇꯦ꯫" "ꯑꯩ ꯀꯔꯝ ꯀꯥꯟꯗ ꯂꯧꯕ ꯂꯥꯛꯅꯤ ꯍꯥꯏꯒꯦ?" "ꯅꯪ ꯑꯁꯣꯝꯗ ꯍꯥꯏꯔꯕꯣ? ꯂꯩꯔꯔꯣꯏꯅ?" "ꯏꯅꯝꯁꯤꯗ ꯍꯥꯏꯔꯝꯃꯦ, ꯑꯇꯩꯗꯗꯤ ꯍꯥꯏꯗ꯭ꯔꯤ꯫ ꯑꯪꯀꯜꯗ ꯐꯣꯟ ꯇꯧꯔꯒ ꯍꯥꯏꯍꯜꯂꯛꯑꯣ, ꯑꯩ ꯍꯥꯏꯕ ꯉꯝꯗꯧ ꯃꯥꯟꯗ꯭ꯔꯦ꯫" ꯃꯉꯥꯜ ꯅꯣꯛꯐꯦꯠ ꯇꯧꯅ ꯍꯥꯏꯔꯛꯏ, "ꯅꯇꯥꯁꯥ, ꯌꯦꯛꯅꯕꯗ ꯅꯨꯡꯁꯤꯕꯁꯦ ꯊꯕꯛ ꯊꯧꯔꯝꯗ ꯀꯥꯏꯔꯛꯀꯅꯤ꯫" ꯅꯇꯥꯁꯥꯗꯨ ꯏꯉꯛ ꯉꯛꯅ ꯌꯦꯡꯂꯛꯏ꯫ "ꯀꯩꯅꯣ ꯃꯉꯥꯜ?" "ꯀꯩꯁꯨ ꯅꯠꯇꯦ, ꯆꯦꯛꯁꯤꯟꯅꯕ ꯍꯥꯏꯕꯅꯦ꯫" "ꯍꯜꯂꯁꯤꯔꯥ? ꯀꯨꯏꯔꯛꯀꯅꯨ ꯍꯥꯏꯔꯛꯄꯅꯦ ꯏꯃꯥꯁꯤꯅ꯫" ꯃꯉꯥꯜ ꯒꯥꯔꯤꯗꯨ ꯃꯃꯥꯏ ꯂꯩꯊꯣꯛꯏ꯫ ꯍꯜꯂꯛꯄꯒꯤ ꯂꯝꯕꯤꯗꯨꯗꯤ ꯑꯅꯤꯗꯨ ꯋꯥꯔꯤ ꯁꯥꯟꯅꯗ꯭ꯔꯦ꯫ ꯂꯩꯔꯛ ꯃꯆꯤꯟꯗꯨ ꯌꯧꯗ꯭ꯔꯤꯉꯩ ꯒꯥꯔꯤꯗꯨ ꯈꯥꯝꯂꯒ ꯁꯤꯝ ꯑꯃ ꯂꯧꯊꯣꯛꯂꯒ ꯄꯤꯔꯛꯏ ꯃꯉꯥꯜꯅ꯫ ꯅꯇꯥꯁꯥ ꯁꯤꯝꯗꯨ ꯂꯧꯔꯒ ꯌꯥꯝ ꯊꯨꯅ ꯆꯪꯂꯛꯂꯤ꯫ ꯌꯨꯝ ꯌꯧꯕꯒ ꯃꯥꯒꯤ ꯀꯥꯗ ꯆꯪꯈꯤꯒꯦ ꯇꯧꯕꯒ ꯃꯌꯥꯏ ꯀꯥꯗ ꯂꯩꯁꯦꯝꯕꯤ ꯋꯥꯏ ꯁꯤꯠꯄꯗꯨ ꯎꯔꯗꯨꯅ ꯄ꯭ꯔꯞ ꯄ꯭ꯔꯞ ꯆꯦꯟꯁꯤꯜꯂꯛꯏ꯫ "ꯏꯃꯥꯁꯦ, ꯑꯩ ꯇꯧꯔꯒꯦ꯫" "ꯈ꯭ꯋꯥꯡꯒꯁꯦ ꯌꯥꯗ꯭ꯔꯦꯗ ꯕꯦꯝꯃ, ꯊꯣꯏꯕꯒꯤ ꯀꯥꯁꯨ ꯁꯤꯠꯇꯧꯕ ꯋꯥꯠꯂꯤ ꯇꯧꯔꯤꯁꯦ꯫ ꯑꯩꯅ ꯑꯗꯨꯝ ꯆꯪꯉꯒ ꯁꯤꯠꯄ ꯌꯥꯕ ꯅꯠꯇ꯭ꯔꯣ?" "ꯏꯍꯦ, ꯀꯩꯒꯤ ꯆꯪꯕ ꯌꯥꯗꯅꯤ? ꯅꯪꯁꯨ ꯄꯪꯋꯥꯗ ꯋꯥꯔꯦ ꯇꯧꯔꯤꯁꯦ, ꯃꯧ ꯃꯁꯥ ꯉꯝꯗꯕꯁꯤꯗ꯫" "ꯋꯥꯗꯦꯗ ꯏꯃꯥꯁꯦ, ꯁꯤꯈꯛꯄꯨ꯫" "ꯅꯣꯏ ꯄꯥꯕꯨꯡꯗꯣ ꯅꯨꯃꯤꯗꯥꯡꯁꯤꯗ ꯀꯗꯥꯏ ꯌꯧꯈ꯭ꯔꯕꯅꯣ ꯈꯪꯗ꯭ꯔꯦ꯫ ꯋꯥꯀꯤꯡ ꯆꯠꯂꯤꯁꯦ ꯃꯝꯗꯧꯔꯕꯁꯤꯐꯥꯎ ꯍꯜꯂꯛꯇꯦ ꯇꯧꯔꯤꯁꯦ꯫" ꯂꯩꯁꯦꯝꯕꯤꯗꯨ ꯉꯥꯡ ꯉꯥꯡꯗꯨꯅ ꯆꯪꯈ꯭ꯔꯦ꯫ ꯅꯇꯥꯁꯥ ꯃꯊꯛꯇ ꯀꯥꯈꯠꯂꯛꯏ꯫ ꯅꯤꯛꯀꯤ ꯔꯨꯝꯗ ꯆꯪꯂꯒ ꯋꯥꯏ ꯁꯤꯠꯄ ꯍꯧꯏ꯫ ꯐꯃꯨꯡꯗꯨ ꯏꯆꯥꯏ ꯆꯥꯏꯔꯒ ꯂꯩꯕꯗꯨꯗ ꯅꯤꯡꯊꯤꯖꯅ ꯂꯣꯏꯁꯤꯟꯕꯤ꯫ ꯆꯥꯎꯈ꯭ꯔꯕ ꯐꯩꯖꯨꯞꯇꯨ ꯉꯝꯕꯣꯏ ꯉꯝꯗꯕꯣꯏ ꯊꯨꯞꯄꯤ꯫ ꯃꯣꯝꯄꯥꯛ ꯐꯤꯗꯛꯇꯨꯁꯨ ꯅꯤꯡꯊꯤꯅ ꯁꯦꯝꯃꯤ꯫ ꯇꯦꯕꯜꯗ ꯆꯥꯏꯔꯤꯕ ꯃꯌꯥꯝꯗꯨ ꯑꯃꯨꯛ ꯂꯣꯏꯁꯤꯜꯂꯤ꯫ ꯅꯇꯥꯁꯥ ꯃꯊꯟꯇ ꯃꯨꯔꯨꯝ ꯃꯨꯔꯨꯝ ꯁꯣꯜꯂꯤ꯫ "ꯀꯔꯤꯅꯣ ꯑꯁꯨꯛ ꯌꯥꯝꯅ ꯆꯥꯏꯅ ꯊꯝꯂꯤꯁꯤꯕꯣ? ꯅꯨꯄꯤ ꯐꯪꯉꯣꯏꯌꯦ ꯃꯁꯦ꯫ ꯄꯥꯈꯪꯅꯕꯨ ꯁꯨꯃꯥꯏ ꯇꯧꯅꯕ꯭ꯔꯕ?" ꯃꯊꯟꯇ ꯏꯁꯧ ꯂꯥꯡꯂꯤꯕꯅꯤ꯫ ꯏꯁꯧ ꯂꯥꯡꯅ ꯂꯥꯡꯅ ꯂꯣꯏꯁꯤꯟꯕꯗꯨꯗ ꯐꯥꯏꯜ ꯑꯃ ꯃꯈꯥꯗ ꯄꯣꯞ ꯇꯥꯈꯤ꯫ ꯃꯅꯨꯡꯗ ꯌꯥꯎꯔꯝꯕ ꯆꯦ ꯑꯍꯨꯝ ꯃꯔꯤꯗꯨ ꯈꯔ ꯆꯥꯏꯈꯥꯏꯈ꯭ꯔꯦ꯫ ꯅꯇꯥꯁꯥ ꯐꯠ ꯀꯨꯝꯊꯔꯒ ꯆꯦꯁꯤꯡꯗꯨ ꯃꯔꯣꯜ ꯅꯥꯏꯅ ꯂꯣꯏꯁꯤꯟꯕ ꯍꯧꯏ꯫ ꯃꯨꯟꯅ ꯌꯦꯡꯂꯨꯗꯕꯅꯤ, ꯐꯥꯏꯜ ꯀꯣꯚꯔꯗꯨꯗ ꯍꯥꯞꯆꯟꯒꯦ ꯇꯧꯕꯒ ꯈ꯭ꯋꯥꯏ ꯃꯊꯛ ꯊꯪꯕ ꯆꯦꯗꯨꯗ ꯃꯤꯠꯐꯝ ꯇꯥꯔꯨꯔꯦ꯫ ꯑꯇꯣꯞꯄ ꯆꯦꯁꯤꯡꯗꯨꯁꯨ ꯍꯥꯊꯨ ꯍꯥꯊꯨ ꯌꯦꯡꯉꯤ꯫ ꯈ꯭ꯋꯥꯡꯗ ꯌꯦꯞꯂꯤꯕ ꯐꯣꯟꯗꯨ ꯄꯨꯊꯣꯛꯂꯒ ꯐꯣꯇꯣ ꯅꯝꯗꯨꯅ ꯃꯉꯥꯜꯗ ꯊꯥꯖꯤꯜꯂꯤ, ꯇꯦꯛꯁ ꯃꯦꯁꯦꯖ ꯑꯃꯒ ꯂꯣꯏꯅꯅ꯫ "ꯃꯉꯥꯜ, ꯁꯤ ꯆꯨꯝꯕ꯭ꯔꯥ ꯌꯦꯡꯉꯣ꯫" ꯃꯦꯁꯦꯖꯇꯨ ꯗꯦꯂꯤꯚꯔ ꯇꯧꯗꯕꯗꯨꯗ ꯅꯇꯥꯁꯥ ꯍꯥꯊꯨ ꯍꯥꯊꯨ ꯀꯣꯜ ꯇꯧꯁꯜꯂꯤ꯫ ꯑꯗꯨꯕꯨ ꯄꯥꯏꯔꯛꯇ꯭ꯔꯦ꯫ ꯑꯃꯨꯛꯀ ꯍꯟꯅ ꯇꯧꯕꯗꯁꯨ ꯄꯥꯏꯔꯛꯇ꯭ꯔꯦ꯫ ꯅꯇꯥꯁꯥ ꯈꯔ ꯄꯥꯈꯠꯄꯒꯨꯝ ꯇꯧꯔꯛꯏ꯫ ꯆꯦꯟꯈꯠꯂꯛꯂꯤꯕ ꯃꯤꯍꯨꯜꯗꯨ ꯐꯥꯊꯩ꯫ ꯃꯈꯥꯗ ꯅꯤꯛꯀꯤ ꯒꯥꯔꯤ ꯊꯧꯖꯤꯜꯂꯛꯄꯒꯤ ꯃꯈꯣꯜ ꯇꯥꯕꯗꯨꯗ ꯅꯇꯥꯁꯥ ꯐꯥꯏꯜꯗꯨ ꯍꯥꯟꯅꯒꯤ ꯃꯐꯝꯗꯨꯗ ꯊꯝꯈ꯭ꯔꯒ ꯋꯥꯏ ꯁꯤꯠꯄꯗꯨ ꯑꯃꯨꯛ ꯍꯧꯒꯠꯂꯤ꯫ ꯏꯀꯥꯟ ꯀꯥꯟꯅꯗꯅ ꯅꯤꯛ ꯆꯪꯂꯛꯏ꯫ ꯅꯇꯥꯁꯥ ꯂꯩꯔꯝꯕꯗꯨꯗ ꯈꯪꯄ꯭ꯔꯦꯛ ꯈꯪꯉꯤ꯫ "ꯑꯦ, ꯀꯩꯗꯧꯔꯤꯕ ꯅꯪꯗꯤ?" "ꯋꯥꯏ ꯁꯤꯠꯄꯅꯦ, ꯌꯥꯝꯕꯨꯡꯆꯥ꯫" "ꯑꯣ꯫" ꯅꯥꯟꯅ ꯂꯣꯏꯁꯤꯜꯂꯝꯕ ꯐꯃꯨꯡꯗꯨꯗ ꯌꯦꯡꯉꯤ ꯅꯤꯛ, ꯑꯗꯨꯒ ꯇꯞꯅ ꯍꯥꯏꯔꯛꯏ, "ꯋꯥꯏꯈꯛ ꯁꯤꯠꯂꯨ ꯌꯥꯗ꯭ꯔꯣ? ꯐꯃꯨꯡ ꯂꯣꯏꯁꯤꯟꯗ꯭ꯔꯁꯨ ꯌꯥꯕꯁꯤꯗ꯫" "ꯁꯨꯝ ꯆꯥꯏꯔꯒ ꯂꯩꯕꯗꯨꯗ ꯅꯨꯡꯉꯥꯏꯇꯦꯅ꯫" ꯃꯈꯥ ꯇꯥꯅ ꯈꯨꯝꯂꯛꯇ꯭ꯔꯦ ꯅꯤꯛ꯫ ꯇꯦꯕꯜꯗꯨꯗ ꯆꯪꯁꯤꯜꯂꯒ ꯐꯥꯏꯜꯁꯤꯡꯗꯣ ꯍꯥꯏꯐꯦꯠ ꯌꯦꯡꯉꯤ꯫ ꯂꯩꯔꯤꯕ ꯐꯥꯏꯜ ꯄꯨꯂꯞ ꯁꯨꯄꯥꯏ ꯄꯥꯏꯁꯤꯜꯂꯒ ꯀꯞꯕꯣꯔꯗꯇꯨꯗ ꯍꯥꯞꯆꯤꯟꯈ꯭ꯔꯦ꯫ ꯅꯇꯥꯁꯥꯗꯨ ꯍꯥꯏꯔꯞ ꯌꯦꯡꯂꯛꯏ꯫ ꯃꯤꯠꯌꯦꯡꯗꯨ ꯎꯈꯤꯒꯅꯤ ꯄꯥꯈꯠꯄꯅ ꯐꯠ ꯑꯣꯟꯊꯣꯛꯈ꯭ꯔꯦ꯫ ꯋꯥꯏ ꯁꯤꯠꯄꯗꯨ ꯂꯣꯏꯕꯒ ꯑꯃꯣꯠ ꯑꯀꯥꯏꯗꯨ ꯗꯁꯕꯤꯟꯗ ꯐꯖꯅ ꯍꯥꯞꯆꯤꯜꯂꯝꯂꯒ ꯊꯣꯛꯈ꯭ꯔꯦ꯫ ꯅꯇꯥꯁꯥ ꯊꯣꯛꯈꯤꯕꯗꯨ ꯅꯤꯛ ꯃꯨꯟꯅ ꯌꯦꯡꯂꯒ ꯂꯩꯍꯧꯏ꯫ ꯅꯇꯥꯁꯥ ꯃꯥꯒꯤ ꯔꯨꯝ ꯌꯧꯕꯒ ꯃꯉꯥꯜꯅ ꯀꯣꯜ ꯇꯧꯔꯛꯏ꯫ ꯊꯤꯟꯊꯗꯅ ꯁꯠ ꯄꯥꯏꯈꯠꯂꯦ꯫ "ꯃꯉꯥꯜ, ꯑꯩ ꯁꯣꯝꯗ ꯃꯤ ꯈꯔ ꯋꯥꯔꯤ ꯁꯥꯟꯅꯔꯒ ꯂꯩꯔꯨꯔꯦ꯫ ꯍꯧꯖꯤꯛꯀꯤꯗꯣ ꯅꯪ ꯀꯥꯏꯗ ꯊꯦꯡꯅꯩꯅꯣ?" "ꯌꯥꯝꯕꯨꯡꯆꯥꯒꯤ ꯀꯥꯗ ꯋꯥꯏ ꯁꯤꯠꯄ ꯆꯪꯕꯅꯦ꯫" "ꯄꯨꯔꯛꯇ꯭ꯔꯕꯣ ꯐꯥꯏꯜꯗꯣ?" "ꯃꯥ ꯆꯪꯉꯛꯄꯅ ꯍꯥꯟꯈ꯭ꯔꯦ꯫" "ꯑꯁ, ꯆꯨꯝꯗꯤ ꯆꯨꯝꯃꯕꯣ?" "ꯆꯨꯝꯃꯦ꯫ ꯎꯄꯥꯏ ꯑꯃ ꯇꯧꯔꯒ ꯑꯗꯨ ꯂꯧꯊꯣꯔꯛꯑꯣ ꯉꯝꯒꯗ꯭ꯔꯥ?" "ꯑꯩ ꯇꯟꯖꯥ ꯌꯦꯡꯒꯦ꯫" "ꯐꯔꯦ, ꯑꯗꯨꯗꯤ ꯊꯝꯃꯒꯦ꯫" ꯅꯇꯥꯁꯥ ꯐꯃꯨꯡꯗ ꯐꯝꯊꯩ꯫ ꯋꯥꯈꯜ ꯌꯥꯝꯅ ꯋꯥꯕꯒꯤ ꯃꯃꯤ ꯇꯥꯏ ꯃꯥꯏꯊꯣꯡꯗꯨ꯫ ꯇꯁꯦꯡꯅ ꯋꯥꯔꯕꯅꯤ ꯃꯥ꯫ ꯉꯥꯏꯍꯥꯛꯀꯤ ꯃꯃꯥꯡꯗ ꯀꯟꯅ ꯆꯣꯡꯈꯤꯕ ꯃꯤꯍꯨꯜ ꯍꯟꯊꯗ꯭ꯔꯤ꯫ ꯋꯥꯈꯜꯗ ꯃꯊꯟꯇ ꯈꯜꯂꯤ, "ꯌꯥꯝꯕꯨꯡꯆꯥꯗꯣ ꯑꯩꯉꯣꯟꯗ ꯆꯤꯡꯅꯔꯝꯒꯗ꯭ꯔꯥ?" ꯂꯝꯍꯦꯟꯕꯤ ꯒꯨꯂꯥꯞ ꯁꯦꯟꯅꯒꯅꯨ, ꯅꯣꯡꯁꯥꯗꯤ ꯅꯣꯡꯁꯥ ꯑꯣꯏꯌꯨ꯫ ꯃꯤꯅꯨꯡꯁꯤ ꯄꯣꯛꯄ ꯎꯠꯀꯅꯨ, ꯅꯣꯡꯁꯥꯗꯤ ꯅꯤꯡꯊꯧ ꯑꯣꯏꯌꯨ꯫ ꯒꯨꯂꯥꯞꯀ ꯅꯪꯒ ꯃꯥꯟꯅꯗꯦ, ꯒꯨꯂꯥꯞꯇꯤ ꯂꯥꯏꯕꯛ ꯆꯥꯎꯕꯤꯅꯦ꯫ ꯅꯛꯁꯤꯟꯕꯗ ꯑꯀꯤꯕ ꯐꯪꯕꯅꯦ, ꯃꯥꯒꯤ ꯂꯥꯏꯕꯛ ꯂꯧꯒꯅꯤ꯫" ꯅꯨꯃꯤꯗꯥꯡꯗꯨ ꯁꯟꯖꯣꯏꯅ ꯅꯤꯡꯊꯦꯝꯗ ꯐꯣꯟ ꯇꯧꯔꯛꯇꯨꯅ ꯍꯥꯏꯔꯔꯦ꯫ ꯋꯥꯔꯣꯜ ꯄꯨꯝꯕ ꯑꯆꯨꯝꯕꯗꯤ ꯅꯠꯇꯦ, ꯑꯗꯨꯕꯨ ꯏꯆꯨꯝ ꯆꯨꯝꯅ ꯍꯥꯏꯔꯕꯅꯤꯅ ꯊꯥꯖꯗꯕꯒ ꯉꯝꯕ ꯅꯠꯇꯦ꯫ ꯅꯨꯃꯤꯠ 4ꯅꯤ ꯂꯩꯔꯒ ꯃꯉꯥꯅꯤ ꯁꯨꯕ ꯅꯨꯃꯤꯠꯇ ꯅꯇꯥꯁꯥꯕꯨ ꯂꯧꯕ ꯂꯥꯛꯄ ꯍꯥꯏꯅꯗꯨꯅ ꯊꯝꯈ꯭ꯔꯦ꯫ ꯂꯩꯁꯦꯝꯕꯤꯗꯨ ꯃꯄꯨꯔꯣꯏꯕꯗ ꯑꯣꯟꯁꯤꯜꯂꯛꯏ꯫ "ꯁꯤꯗ ꯑꯗꯨꯝ ꯊꯝꯕꯤꯔꯁꯤ ꯀꯩꯗꯧꯒꯦ? ꯅꯨꯡꯉꯥꯏꯇꯦꯃꯤ ꯑꯉꯥꯡꯁꯦ ꯆꯠꯈꯤꯗꯣꯏꯁꯦ꯫ ꯃꯤꯒꯤ ꯃꯆꯥꯁꯤꯕꯨ ꯅꯨꯡꯉꯥꯏꯇꯦꯅ ꯁꯨꯝ ꯐꯥꯔꯒ ꯊꯝꯕ ꯌꯥꯕ꯭ꯔꯣ? ꯏꯆꯥ ꯁꯛꯅ ꯂꯩꯖꯁꯅꯨ ꯁꯤꯗ꯫ ꯑꯩꯈꯣꯏꯅ ꯑꯗꯨꯝ ꯁꯦꯟꯅꯖꯒꯦ ꯍꯥꯏꯕꯗ ꯌꯥꯔꯛꯑꯣꯏꯗ꯭ꯔꯣ?" "ꯑꯣꯏꯔꯣꯏꯗꯕ ꯋꯥ ꯉꯥꯡꯅꯨꯗ ꯂꯩꯁꯦꯝꯕꯤ꯫" ꯂꯩꯁꯦꯝꯕꯤꯗꯨ ꯎꯄꯥꯏ ꯂꯩꯇ꯭ꯔꯦ, ꯋꯥ ꯃꯈꯥ ꯇꯥꯔꯛꯇ꯭ꯔꯦ꯫ ꯅꯇꯥꯁꯥꯗ ꯍꯦꯛ ꯍꯥꯏꯔꯨꯕꯁꯨ ꯂꯥꯟꯅ ꯈꯟꯈꯤꯗ꯭ꯔꯥ ꯍꯥꯏꯕ ꯋꯥꯈꯜꯁꯤꯅ ꯀꯩꯁꯨ ꯍꯥꯏꯕ ꯉꯝꯍꯟꯗ꯭ꯔꯦ꯫ ꯄꯨꯡ 10 ꯍꯦꯟꯖꯤꯜꯂꯛꯂꯕꯅꯤ꯫ ꯅꯇꯥꯁꯥ ꯇꯨꯝꯊꯕ ꯏꯌꯥ ꯌꯥꯗ꯭ꯔꯦ꯫ "ꯅꯨꯃꯤꯠ 4ꯅꯤꯒꯤ ꯃꯅꯨꯡꯁꯤꯗ ꯐꯥꯏꯜꯗꯣ ꯎꯄꯥꯏ ꯑꯃ ꯅꯠꯇ꯭ꯔꯒ ꯑꯃ ꯁꯤꯖꯤꯟꯅꯔꯒ ꯁꯣꯏꯗꯅ ꯂꯧꯊꯣꯔꯛꯑꯣ꯫ ꯅꯪꯅ ꯉꯝꯒꯅꯤ ꯍꯥꯏꯕꯁꯨ ꯑꯩ ꯊꯥꯖꯩ꯫ ꯐꯥꯏꯜꯗꯣ ꯅꯤꯛꯇ ꯂꯩꯔꯝꯕ ꯌꯥꯝ ꯐꯩ꯫ ꯑꯗꯨꯕꯨ ꯃꯥꯒꯤ ꯃꯊꯛꯇꯁꯨ ꯃꯉꯣꯟꯗꯒꯤ ꯍꯦꯟꯅ ꯆꯥꯎꯕ ꯂꯩꯔꯤꯕꯅꯤꯅ ꯂꯣꯠꯁꯤꯟꯈꯤꯗ꯭ꯔꯥ ꯄꯥꯈꯠꯂꯦ꯫ ꯑꯗꯨꯅ ꯑꯩꯈꯣꯏꯒꯤ ꯈꯨꯠꯇ ꯆꯦꯗꯣ ꯄꯥꯏꯗꯕ ꯌꯥꯗꯕꯅꯤ꯫ ꯑꯗꯨꯒ ꯑꯃꯅ ꯑꯩꯈꯣꯏꯅ ꯍꯣꯠꯅꯔꯤꯕꯁꯦ ꯃꯥꯏ ꯄꯥꯛꯇ꯭ꯔꯤ ꯐꯥꯎꯕ ꯅꯤꯛ ꯑꯣꯏꯔꯁꯨ ꯁꯨꯔꯖ ꯑꯣꯏꯔꯁꯨ ꯌꯦꯛꯅꯕ ꯑꯃꯒꯨꯝ ꯈꯜꯂꯣ꯫ ꯊꯧꯗꯣꯛꯁꯤꯡꯗꯣ ꯃꯈꯣꯏꯅ ꯊꯣꯛꯍꯟꯕꯅꯤ, ꯌꯦꯛꯅꯕꯅꯤ ꯍꯥꯏꯕ ꯅꯠꯇꯦ꯫ ꯑꯗꯨꯕꯨ ꯃꯣꯏꯗ ꯃꯤꯅꯨꯡꯁꯤ ꯎꯠꯄꯗ ꯑꯩꯈꯣꯏꯗ ꯃꯥꯡꯖꯕ ꯂꯥꯛꯀꯅꯤ꯫ ꯅꯪꯒꯤ ꯅꯤꯡꯕ ꯊꯨꯡꯉꯣꯏ꯫ ꯅꯪ ꯋꯥꯈꯜ ꯃꯨꯟꯅ ꯈꯜꯂꯨꯀꯣ ꯅꯇꯥꯁꯥ꯫" ꯃꯉꯥꯜꯅ ꯍꯥꯏꯔꯛꯈꯤꯕ ꯋꯥꯍꯩꯁꯤꯡꯗꯨ ꯑꯗꯨꯝ ꯇꯥꯗꯨꯅ ꯂꯩꯔꯦ ꯅꯇꯥꯁꯥ꯫ ꯆꯨꯝꯃꯤ ꯃꯉꯥꯜꯅ ꯍꯥꯏꯔꯤꯗꯨ꯫ ꯃꯤꯅꯨꯡꯁꯤꯅ ꯃꯔꯝ ꯑꯣꯏꯔꯒ ꯃꯥꯕꯨ ꯆꯤꯡꯅꯕꯒꯤ ꯃꯔꯝꯁꯨ ꯑꯣꯏꯔꯛꯀꯗꯧꯔꯤꯕꯅꯤ꯫ ꯀꯔꯝꯅ ꯐꯥꯏꯜꯗꯨ ꯂꯧꯊꯣꯛꯄ, ꯀꯔꯝꯕ ꯄꯣꯔꯝ ꯁꯤꯟꯁꯤꯒꯦ ꯍꯥꯏꯕ ꯋꯥꯈꯜ ꯃꯌꯥꯝꯁꯤꯅ ꯃꯥꯒꯤ ꯃꯀꯣꯛ ꯃꯅꯨꯡꯗꯨꯗ ꯎꯪꯗꯨꯅ ꯂꯩꯔꯦ꯫ ꯃꯇꯝꯗꯤ ꯐꯥꯔꯒ ꯊꯝꯕ ꯌꯥꯗꯕꯅꯤꯅ ꯅꯨꯃꯤꯠ 3ꯅꯤ ꯍꯧꯖꯤꯟꯈ꯭ꯔꯦ꯫ ꯅꯣꯡꯃ ꯅꯨꯃꯤꯠ ꯑꯃꯒꯤ ꯃꯇꯝ ꯈꯛꯇ ꯉꯥꯏꯔꯛꯂꯦ ꯅꯇꯥꯁꯥꯅ ꯌꯨꯝꯁꯤꯗ ꯂꯩꯒꯗꯕ꯫ ꯑꯌꯨꯛꯀꯤ ꯆꯥꯛ ꯇꯣꯛꯄꯗꯒꯤ ꯆꯤꯌꯔꯗꯨꯗ ꯐꯝꯂꯒ ꯋꯥꯈꯜ ꯊꯥꯗꯔꯛꯄꯅꯤ꯫ ꯅꯨꯃꯤꯠ ꯌꯨꯡꯕ ꯃꯇꯨꯡ ꯑꯣꯏꯁꯤꯜꯂꯛꯂꯦ꯫ "ꯉꯝꯗ꯭ꯔꯦ, ꯇꯣꯛꯂꯁꯤꯔꯥ?" "ꯇꯣꯛꯂꯣꯏ ꯃꯥꯗꯤ, ꯑꯇꯩꯒ ꯃꯥꯟꯅꯗꯕꯅꯤ ꯃꯥꯗꯤ꯫ ꯃꯄꯥꯒꯤꯅꯤ, ꯄꯟꯊꯧꯒꯤꯅꯤ꯫ ꯁꯤꯔꯁꯨ ꯂꯃꯟ ꯈꯨꯝꯂꯅꯤ ꯈꯜꯂꯤꯕꯅꯤ꯫" ꯐꯝꯂꯝꯕꯗꯒꯤ ꯍꯧꯒꯠꯂꯛꯇꯨꯅ ꯂꯩꯁꯦꯝꯕꯤꯒꯤ ꯃꯅꯥꯛꯇ ꯆꯪꯂꯛꯏ꯫ "ꯏꯃꯥꯁꯦ, ꯀꯩꯅꯣꯝꯇ ꯍꯥꯏꯒꯦ꯫" "ꯍꯥꯏꯌꯨꯅꯦ, ꯀꯩꯗꯧꯔꯦ ꯏꯕꯦꯝꯃ?" "ꯅꯍꯥꯟꯃꯨꯛ ꯑꯩꯅ ꯌꯨꯝꯗ ꯆꯠꯇ꯭ꯔꯤꯉꯩꯗ ꯌꯥꯝꯕꯨꯡꯆꯥꯗ ꯅꯣꯠꯁ ꯈꯔ ꯖꯦꯔꯣꯛꯁ ꯇꯧꯕꯒꯤ ꯄꯤꯔꯝꯕꯅꯦ꯫ ꯑꯗꯨ ꯀꯥꯏꯗ ꯊꯝꯖꯥꯠꯅꯣ?" "ꯍꯩꯃꯥ, ꯑꯗꯨꯗꯤ ꯏꯃꯥꯗꯤ ꯈꯪꯗꯦꯅꯦ꯫ ꯃꯥꯒꯤ ꯀꯥꯗ ꯂꯩꯕ ꯖꯥꯠꯂꯥ? ꯀꯨꯏꯔꯦꯅꯦ ꯅꯪꯅ ꯌꯨꯝ ꯆꯠꯇ꯭ꯔꯤꯉꯩ ꯑꯣꯏꯔꯗꯤ꯫" "ꯀꯨꯏꯔꯦ ꯏꯃꯥꯁꯦ꯫" "ꯏꯃꯥꯒ ꯊꯤꯔꯨꯁꯤ ꯂꯥꯛꯑꯣ ꯑꯗꯨꯗꯤ, ꯅꯪ ꯌꯥꯝꯕꯨꯡꯆꯥꯒꯤ ꯀꯥꯗ꯫" "ꯍꯣꯏ꯫" ꯑꯅꯤꯗꯨ ꯀꯥꯈꯠꯃꯤꯟꯅꯔꯛꯏ ꯅꯤꯛꯀꯤ ꯀꯥꯗ꯫ ꯆꯪꯂꯛꯄꯒ ꯅꯇꯥꯁꯥ ꯅꯍꯥꯟꯒꯤ ꯀꯞꯕꯣꯔꯗꯇꯨꯗ ꯍꯥꯏꯐꯦꯠ ꯌꯦꯡꯉꯤ꯫ ꯂꯩꯁꯦꯝꯕꯤꯅ, "ꯀꯗꯥꯏꯗ ꯊꯝꯂꯤꯖꯥꯠꯅꯣꯅꯦ ꯕꯦꯝꯃ? ꯇꯦꯕꯜꯁꯤꯗ ꯍꯥꯏꯐꯦꯠ ꯌꯦꯡꯉꯨꯅꯦꯍꯦ꯫ ꯏꯃꯥ ꯎꯄꯨꯗ ꯌꯦꯡꯉꯛꯀꯦꯀꯣ꯫" ꯅꯇꯥꯁꯥꯅ, "ꯍꯣꯏ ꯏꯃꯥꯁꯦ꯫" ꯅꯇꯥꯁꯥꯗꯨ ꯇꯦꯕꯜ ꯃꯊꯛꯇꯨꯗ ꯂꯦꯞꯄꯒ ꯆꯦ ꯃꯌꯥꯝꯗꯨ ꯍꯥꯏꯐꯦꯠ ꯄꯥꯏꯔꯒ ꯌꯦꯡꯉꯤ꯫ ꯃꯤꯠꯌꯦꯡꯗꯨ ꯂꯩꯁꯦꯝꯕꯤꯅ ꯊꯤꯔꯤꯕ ꯎꯄꯨ ꯑꯁꯣꯝꯗ ꯑꯃꯨꯛ ꯑꯃꯨꯛ ꯌꯦꯡꯂꯛꯏ꯫ ꯃꯤꯅꯤꯠ 5ꯃꯨꯛ ꯂꯩꯔꯒ ꯂꯩꯁꯦꯝꯕꯤꯗꯨ ꯋꯥ ꯉꯥꯡꯂꯛꯏ꯫ "ꯕꯦꯝꯃ, ꯇꯦꯕꯜꯗꯨꯗ ꯂꯩꯇ꯭ꯔꯕꯣ?" ꯅꯇꯥꯁꯥ ꯏꯈꯪ ꯈꯪꯅ ꯈꯨꯝꯂꯛꯏ꯫ "ꯍꯥ? ꯏꯃꯥꯁꯦ, ꯊꯤꯔꯤꯌꯦ꯫" "ꯁꯤꯗ ꯃꯌꯥꯝ ꯂꯩꯔꯤꯁꯤꯗ ꯌꯥꯎꯕ꯭ꯔꯥ ꯌꯦꯡꯉꯨ ꯂꯥꯎꯅꯦ꯫" ꯅꯇꯥꯁꯥ ꯄ꯭ꯔꯞ ꯄ꯭ꯔꯞ ꯆꯪꯁꯤꯜꯂꯛꯏ꯫ ꯂꯩꯁꯦꯝꯕꯤꯅ ꯎꯄꯨꯗꯒꯤ ꯄꯨꯊꯣꯔꯛꯂꯤꯕ ꯆꯦ ꯆꯥꯡꯁꯤꯡꯗꯣ ꯍꯥꯏꯐꯦꯠ ꯌꯦꯡꯉꯤ꯫ ꯃꯌꯥꯝꯗꯨꯒꯤ ꯃꯔꯛꯇ ꯎꯔꯦ ꯒ꯭ꯔꯤꯟ ꯀꯂꯔꯒꯤ ꯐꯥꯏꯜꯗꯨ꯫ ꯃꯤꯠꯃꯥꯡꯗ ꯂꯩꯔꯕꯅꯤ, ꯈꯨꯠꯅ ꯁꯣꯛꯄ ꯌꯥꯕ ꯃꯐꯝꯗ꯫ ꯑꯗꯨꯕꯨ ꯀꯔꯝꯅ ꯍꯦꯛꯇ ꯂꯧꯒꯅꯤ? ꯃꯗꯨꯅꯤ ꯂꯨꯔꯤꯕꯁꯦ꯫ ꯅꯇꯥꯁꯥꯅ, "ꯏꯃꯥꯁꯦ, ꯑꯩ ꯇꯞꯅ ꯁꯨꯝ ꯌꯦꯡꯒꯦ, ꯆꯦ ꯃꯌꯥꯝꯁꯦ ꯀꯣꯛ ꯉꯥꯎꯔꯦ꯫" ꯂꯩꯁꯦꯝꯕꯤꯅ, "ꯌꯦꯡꯉꯨ, ꯌꯦꯡꯉꯨ, ꯇꯦꯕꯜꯗꯗꯤ ꯂꯩꯍꯧꯗ꯭ꯔꯕꯣ?" ꯅꯇꯥꯁꯥꯅ, "ꯐꯖꯅ ꯌꯦꯡꯉꯝꯗ꯭ꯔꯤꯌꯦ꯫" ꯂꯩꯁꯦꯝꯕꯤꯅ, "ꯏꯃꯥ ꯌꯦꯡꯉꯛꯀꯦ, ꯏꯃꯥ ꯌꯦꯡꯉꯛꯀꯦ꯫" ꯂꯩꯁꯦꯝꯕꯤꯅ ꯇꯦꯕꯜ ꯃꯅꯥꯛꯇ ꯂꯦꯞꯂꯤꯉꯩ ꯅꯇꯥꯁꯥ ꯈꯨꯠꯂꯩ ꯊꯨꯅ ꯒ꯭ꯔꯤꯟ ꯀꯂꯔꯒꯤ ꯐꯥꯏꯜꯗꯨ ꯁꯠꯂꯤ꯫ ꯃꯅꯨꯡꯗ ꯌꯥꯎꯔꯤꯕ ꯆꯦ ꯑꯍꯨꯝ ꯃꯔꯤꯗꯨ ꯂꯧꯊꯣꯛꯂꯒ ꯊꯨꯞꯆꯤꯜꯂꯤ꯫ ꯆꯦꯗꯨ ꯁꯨꯞꯂꯕꯁꯨ ꯂꯧꯕꯨ ꯂꯧꯔꯕꯗꯤ ꯍꯥꯏꯕꯒꯤ ꯃꯑꯣꯡꯗ ꯌꯥꯝ ꯊꯨꯅ ꯊꯨꯞꯆꯤꯜꯂꯒ ꯈ꯭ꯋꯥꯡꯗ ꯍꯩꯁꯤꯡꯅ ꯌꯦꯞꯁꯤꯟꯈ꯭ꯔꯦ꯫ ꯍꯥꯊꯨ ꯍꯥꯊꯨ ꯐꯥꯏꯜ ꯃꯌꯥꯝꯗꯨ ꯂꯣꯏꯁꯤꯜꯂꯒ ꯄꯨꯂꯞ ꯎꯄꯨꯗꯨꯗ ꯊꯥꯡꯒꯠꯂꯤ꯫ ꯂꯩꯁꯦꯝꯕꯤꯅ, "ꯂꯩꯇ꯭ꯔꯕꯣ ꯕꯦꯝꯃ?" ꯅꯇꯥꯁꯥꯅ, "ꯁꯤꯗ ꯂꯩꯇ꯭ꯔꯦ ꯏꯃꯥꯁꯦ, ꯑꯗꯨꯗ ꯑꯝꯇꯒ ꯊꯤꯒꯦ꯫" ꯂꯩꯁꯦꯝꯕꯤꯅ, "ꯑꯣ, ꯊꯤꯔꯔꯣ ꯂꯥꯛꯑꯣ, ꯏꯃꯥꯗꯤ ꯈꯪꯗꯦꯅꯦ꯫" ꯅꯇꯥꯁꯥꯗꯨ ꯇꯦꯕꯜ ꯃꯅꯥꯛꯇ ꯑꯃꯨꯛ ꯆꯪꯂꯛꯏ꯫ ꯂꯩꯁꯦꯝꯕꯤꯅ ꯄꯥꯏꯈꯠꯂꯤꯕ ꯆꯦ ꯃꯀꯣꯜꯗꯨ ꯍꯥꯏꯐꯦꯠ ꯌꯦꯡꯂꯒ ꯍꯥꯏꯔꯛꯏ, "ꯏꯃꯥꯁꯦ, ꯑꯗꯨꯗꯣ ꯃꯥꯜꯂꯤ꯫" ꯂꯩꯁꯦꯝꯕꯤꯅ ꯅꯇꯥꯁꯥꯗ ꯐꯠ ꯄꯤꯁꯜꯂꯛꯏ꯫ "ꯆꯨꯝꯕ꯭ꯔꯥ ꯌꯦꯡꯉꯣ ꯁꯦꯁꯦ꯫" ꯅꯇꯥꯁꯥ ꯆꯦꯁꯤꯡꯗꯨ ꯍꯥꯏꯐꯦꯠ ꯌꯦꯡꯉꯤ, ꯑꯗꯨꯒ ꯇꯞꯅ ꯈꯨꯝꯂꯛꯏ, "ꯁꯤꯅꯤ ꯆꯨꯝꯃꯦ꯫ ꯌꯥꯔꯦ, ꯌꯥꯔꯦ, ꯑꯗꯨ ꯑꯣꯏꯔꯗꯤ ꯑꯩ ꯍꯣꯔꯦꯟ ꯍꯥꯏꯔꯒꯦ꯫" "ꯍꯣꯏ ꯏꯃꯥꯁꯦ, ꯃꯔꯛ ꯃꯔꯛꯇ ꯂꯥꯛꯎꯀꯣ ꯏꯃꯥꯒꯤ ꯃꯅꯥꯛꯇ꯫" "ꯂꯥꯛꯀꯦ ꯏꯃꯥꯁꯦ꯫" ꯂꯩꯁꯦꯝꯕꯤ ꯅꯇꯥꯁꯥꯒꯤ ꯃꯀꯣꯛꯇ ꯅꯥꯟꯊꯕꯤꯔꯗꯨꯅ ꯍꯥꯏꯔꯛꯏ, "ꯑꯥꯗ ꯂꯩꯔꯁꯨ ꯍꯣꯠꯅꯕ ꯂꯦꯞꯀꯅꯨ꯫ ꯅꯊꯟꯇ ꯂꯩꯔꯦꯅ ꯄꯨꯛꯅꯤꯡ ꯁꯣꯟꯊꯒꯅꯨꯀꯣ꯫" "ꯍꯣꯏ ꯏꯃꯥꯁꯦ꯫" "ꯑꯗꯨꯅꯤ ꯏꯆꯥꯁꯤꯗꯤ꯫" ꯅꯇꯥꯁꯥ ꯅꯣꯛꯐꯦꯠ ꯇꯧꯅ ꯂꯩꯁꯦꯝꯕꯤꯗ ꯌꯦꯡꯉꯤ꯫ ꯉꯁꯤꯗꯤ ꯃꯔꯧ ꯂꯩꯕ ꯃꯤꯅꯣꯛ ꯅꯠꯇꯦ, ꯅꯨꯡꯁꯤꯕꯅ ꯊꯨꯝꯃꯠꯂꯕ ꯃꯤꯅꯣꯛꯅꯤ꯫ ꯃꯊꯪꯒꯤ ꯅꯨꯃꯤꯠꯇꯨ ꯅꯇꯥꯁꯥ ꯆꯠꯅꯕ ꯍꯥꯏꯗꯨꯅ ꯄꯣꯠ ꯆꯩ ꯍꯥꯞꯆꯤꯜꯂꯤ꯫ ꯃꯥꯡꯒꯣꯜꯗ ꯃꯤ ꯊꯣꯛꯂꯛꯄꯒꯤ ꯃꯈꯣꯜ ꯇꯥꯕꯗꯨꯗ ꯄ꯭ꯔꯞ ꯄ꯭ꯔꯞ ꯆꯦꯟꯊꯣꯛꯂꯒ ꯌꯦꯡꯂꯨꯏ꯫ ꯅꯤꯛ ꯑꯣꯏꯔꯝꯕꯗꯨꯗ ꯅꯪꯍꯧꯔꯔꯣꯏ ꯃꯇꯥꯒꯨꯝ ꯈꯪꯀꯧ ꯀꯧꯏ꯫ "ꯌꯥꯝꯕꯨꯡꯆꯥ!" ꯁ꯭ꯇꯦꯌꯔꯗꯨ ꯀꯨꯝꯊꯕ ꯍꯧꯔꯨꯔꯕꯅꯤ꯫ ꯅꯤꯛ ꯐꯠ ꯑꯣꯟꯊꯣꯔꯛꯂꯒ ꯐꯠ ꯀꯥꯈꯠꯂꯛꯇꯨꯅ ꯍꯥꯏꯔꯛꯏ, "ꯆꯠꯇꯣꯔꯕ?" "ꯉꯁꯤ ꯆꯠꯂꯅꯤ꯫" "ꯐꯖꯅ ꯆꯠꯂꯣ꯫" "ꯌꯥꯝꯕꯨꯡꯆꯥ꯫" "ꯍꯥꯏꯌꯣ꯫" "Thank you꯫" ꯅꯤꯛ ꯏꯉꯛ ꯉꯛꯅ ꯍꯥꯏꯔꯛꯏ, "ꯀꯩꯒꯤꯅꯣ? ꯀꯩꯒꯤ thank ꯌꯨꯅꯣ?" "ꯂꯣꯏꯅꯃꯛꯀꯤ꯫ ꯍꯦꯛ ꯊꯦꯡꯅꯕ ꯅꯨꯃꯤꯠꯇꯒꯤ ꯑꯩꯒꯤ ꯃꯇꯦꯡ ꯄꯥꯡꯕꯤꯈꯤꯕ ꯃꯌꯥꯝꯗꯨꯒꯤ ꯑꯩ ꯁꯨꯡꯀꯥꯎ ꯀꯥꯎꯔꯣꯏ꯫" "ꯈꯪꯅ ꯆꯥꯟꯅꯕ ꯑꯣꯏꯔꯨꯕꯒꯤ ꯃꯇꯦꯡ ꯄꯥꯡꯅꯕꯅꯦ꯫ ꯑꯗꯨꯃꯥꯏ ꯍꯥꯏꯅꯨꯗ꯫" "ꯑꯩ ꯀꯩꯅꯣꯝꯇ ꯍꯥꯏꯖꯒꯦ, ꯌꯥꯝꯕꯨꯡꯆꯥ꯫" "ꯍꯥꯏꯌꯣ꯫" "ꯑꯩꯒꯤꯗꯃꯛ ꯍꯣꯠꯅꯕꯤꯈꯤꯕ ꯃꯌꯥꯝꯗꯨꯒꯤ ꯂꯃꯟ ꯁꯤꯡꯕꯗꯤ ꯑꯩ ꯉꯝꯃꯔꯣꯏ꯫ ꯌꯥꯝꯕꯨꯡꯆꯥꯒꯤ ꯈꯨꯗꯣꯡꯊꯤꯕ ꯑꯃ ꯂꯥꯛꯄꯗ ꯑꯩꯅ ꯃꯥꯌꯣꯛꯅꯕꯁꯨ ꯀꯩꯁꯨ ꯉꯝꯃꯣꯏ꯫ ꯑꯗꯣ ꯈꯨꯗꯣꯡꯊꯤꯕꯗꯨꯅ ꯌꯥꯝꯕꯨꯡꯆꯥꯗ ꯊꯣꯛꯄꯒꯤ ꯃꯍꯨꯠꯇ ꯑꯩꯉꯣꯟꯗ ꯊꯣꯛꯄ ꯑꯣꯏꯖꯒꯦ꯫" ꯅꯤꯛ ꯈꯪꯄ꯭ꯔꯦꯛ ꯈꯪꯉꯤ, ꯂꯠ ꯂꯠ ꯇꯧꯅ ꯍꯥꯏꯔꯛꯏ, "ꯀꯩꯅꯣ? ꯀꯩꯅꯣ ꯅꯪ ꯍꯥꯏꯗꯨꯕꯣ?" ꯅꯣꯛꯐꯦꯠ ꯇꯧꯅ ꯈꯨꯝꯂꯛꯏ ꯅꯇꯥꯁꯥ, "ꯑꯩ ꯐꯖꯅ ꯍꯟꯈ꯭ꯔꯒꯦ, ꯐꯖꯅꯁꯨ ꯂꯩꯔꯨꯒꯦ꯫ ꯈꯨꯗꯣꯡꯊꯤꯕ ꯊꯣꯛꯇꯕꯗꯤ ꯑꯣꯏꯁꯅꯨ, ꯑꯗꯨꯕꯨ ꯌꯥꯝꯕꯨꯡꯆꯥꯗ ꯊꯣꯛꯀꯗꯕ ꯂꯩꯔꯗꯤ ꯑꯩꯉꯣꯟꯗ ꯑꯣꯏꯅ ꯊꯣꯛꯄ ꯑꯣꯏꯖꯒꯦ꯫" "ꯅꯇꯥꯁꯥ, ꯑꯗꯨꯃꯥꯏ ꯍꯥꯏꯅꯨ, ꯐꯠꯇꯦ꯫" "ꯌꯥꯝꯕꯨꯡꯆꯥ, ꯃꯇꯥꯡ ꯆꯥꯔꯀꯥꯟꯗ ꯑꯃꯨꯛ ꯊꯦꯡꯅꯔꯁꯦ꯫" ꯅꯤꯛ ꯅꯇꯥꯁꯥꯗ ꯌꯦꯡꯂꯛꯏ꯫ ꯆꯤꯟꯕꯥꯜꯁꯨ ꯐꯥꯖꯤꯟꯕꯒꯨꯝ ꯋꯥꯍꯩ ꯑꯃꯠꯇ ꯊꯣꯛꯂꯛꯇ꯭ꯔꯦ꯫ ꯌꯦꯡꯕ ꯅꯠꯇꯅ ꯎꯄꯥꯏ ꯂꯩꯈꯤꯗ꯭ꯔꯦ꯫ ꯅꯇꯥꯁꯥ ꯅꯤꯛꯇ ꯌꯦꯡꯕ ꯉꯝꯗ ꯅꯣꯟꯊꯔꯒ ꯈꯨꯝꯂꯛꯏ꯫ "ꯌꯥꯝꯕꯨꯡꯖꯥ, ꯑꯣꯐꯤꯁ ꯊꯦꯡꯉꯅꯤ꯫" ꯄꯥꯎꯈꯨꯝ ꯄꯤꯔꯝꯗ꯭ꯔꯦ ꯅꯤꯛ꯫ ꯈꯨꯗꯥꯡ ꯘꯔꯤꯗꯨ ꯍꯥꯏꯐꯦꯠ ꯌꯦꯡꯂꯒ ꯃꯥꯏ ꯂꯩꯊꯣꯛꯇꯨꯅ ꯆꯠꯈ꯭ꯔꯦ꯫ ꯅꯤꯛ ꯆꯠꯈꯤꯕꯗꯨ ꯉꯁꯤꯗꯤ ꯅꯇꯥꯁꯥ ꯀꯨꯏꯅ ꯌꯦꯡꯕ ꯉꯝꯗꯦ꯫ ꯀꯥꯗ ꯌꯥꯝ ꯊꯨꯅ ꯆꯪꯈ꯭ꯔꯦ꯫ ꯑꯣꯐꯤꯁ ꯂꯥꯛꯄꯒꯤ ꯂꯝꯕꯤꯗꯨ ꯅꯤꯛ ꯋꯥꯈꯜꯅ ꯐꯨꯝꯕꯪꯅꯔꯒ ꯒꯥꯔꯤꯗꯨ ꯁꯨꯝ ꯊꯧꯔꯛꯂꯤ꯫ ꯁꯤꯡꯖꯃꯩꯒꯤ ꯇ꯭ꯔꯥꯐꯤꯛ ꯄꯣꯏꯟꯠꯇ ꯈꯥꯝꯂꯤꯉꯩꯗꯅꯤ ꯀꯥꯔ ꯑꯃꯗ ꯁꯤꯝꯔꯟ ꯇꯣꯡꯂꯒ ꯆꯠꯈꯤꯕꯗꯨ꯫ ꯅꯤꯛ ꯃꯃꯤꯠꯇꯨ ꯈꯪꯁꯤꯡ ꯁꯤꯡꯉꯤ꯫ ꯗ꯭ꯔꯥꯏꯚꯔ ꯎꯍꯧꯗꯕꯗꯨꯗ ꯉꯥꯏꯍꯥꯛ ꯈꯟꯖꯥꯟꯅꯔꯒ ꯂꯩꯔꯦ꯫ ꯒꯥꯔꯤꯗꯨꯗꯤ ꯁꯨꯔꯖꯀꯤꯗꯤ ꯅꯠꯇꯦ ꯍꯥꯏꯕ ꯃꯥ ꯈꯪꯉꯤ꯫ ꯒꯥꯔꯤ ꯆꯠꯄ ꯍꯧꯅꯔꯛꯇꯨꯅ ꯑꯃꯨꯛ ꯅꯤꯛ ꯒꯥꯔꯤꯗꯨ ꯊꯧꯕ ꯍꯧꯒꯠꯂꯤ꯫ ꯒꯥꯔꯤ ꯊꯧꯅ ꯊꯧꯅ ꯁꯨꯔꯖꯇ ꯀꯣꯜ ꯇꯧꯁꯜꯂꯤ꯫ ꯁꯠ ꯄꯥꯏꯈꯠꯂꯛꯏ ꯁꯨꯔꯖꯁꯨ꯫ "ꯍꯜꯂꯣ, ꯅꯪ ꯑꯣꯐꯤꯁ ꯂꯥꯛꯑꯣꯏꯗ꯭ꯔꯣ?" "ꯂꯣꯏꯁꯜꯂꯤꯌꯦ꯫" "ꯑꯣ, ꯊꯝꯃꯒꯦ ꯑꯗꯨꯗꯤ꯫" ꯁꯨꯔꯖꯅ ꯄꯥꯎꯈꯨꯝ ꯄꯤꯔꯛꯇ꯭ꯔꯤꯉꯩ ꯀꯣꯜꯗꯨ ꯀꯛꯊꯠꯂꯤ ꯅꯤꯛ꯫ ꯃꯁꯥꯗꯨ ꯆꯤꯡꯅꯕꯅ ꯄꯤꯛ ꯊꯜꯂꯤ꯫ ꯀꯥ ꯍꯦꯟꯅ ꯈꯟꯖꯤꯟꯗꯅꯕ ꯃꯁꯥꯅ ꯐꯊꯖꯩ꯫ ꯅꯨꯃꯤꯠꯇꯨꯒꯤ ꯅꯨꯃꯤꯗꯥꯡ ꯁꯟꯖꯣꯏꯒꯤ ꯃꯌꯨꯝꯗꯅꯤ꯫ ꯃꯌꯥꯝꯒꯤ ꯐꯝꯅꯕ ꯁꯣꯐꯥ ꯊꯥꯔꯤꯕ ꯀꯥꯗꯨꯗ ꯃꯤꯑꯣꯏ ꯃꯔꯤ, ꯅꯇꯥꯁꯥ, ꯁꯤꯝꯔꯟ, ꯃꯉꯥꯜ ꯑꯗꯨꯒ ꯁꯟꯖꯣꯏ ꯃꯔꯤꯗꯨ ꯋꯥꯔꯤ ꯁꯥꯟꯅꯔꯤ꯫ ꯅꯍꯥ ꯑꯍꯨꯝꯗꯨ ꯋꯥ ꯀꯌꯥ ꯉꯥꯡꯗꯦ, ꯁꯟꯖꯣꯏꯒꯤ ꯋꯥ ꯇꯥꯔꯤ꯫ ꯁꯟꯖꯣꯏꯅ, "ꯁꯤꯝꯗꯤ ꯊꯥ ꯑꯃꯈꯛꯀꯤ ꯀꯣꯂꯦꯖ ꯇ꯭ꯔꯤꯞꯅꯤ ꯍꯥꯏꯔꯒ ꯁꯤꯗ ꯂꯩꯗꯧꯕꯅꯤ꯫ ꯑꯗꯨꯅ ꯊꯥ ꯑꯃꯁꯤꯗ ꯊꯕꯛ ꯑꯌꯥꯝꯕ ꯂꯣꯏꯁꯤꯟꯕ ꯉꯝꯅꯕ ꯍꯣꯠꯅꯗꯧꯅꯤ꯫ ꯖꯁꯇꯤꯁ ꯐꯪꯕ ꯍꯥꯏꯕꯁꯦ ꯃꯁꯥꯒꯤ ꯂꯩꯖꯕ ꯅꯤꯌꯣꯝ ꯏꯜꯂꯒ ꯐꯪꯕ ꯏꯌꯥ ꯌꯥꯔꯝꯗ꯭ꯔꯦ꯫ ꯌꯥꯕꯁꯨ ꯂꯩꯔꯝꯒꯅꯤ꯫ ꯑꯗꯨꯕꯨ ꯑꯌꯥꯝꯕꯅ ꯑꯔꯥꯟꯕ ꯂꯥꯂꯣꯡ ꯁꯤꯖꯤꯟꯅꯔꯒ ꯑꯆꯨꯝꯕ ꯄꯨꯊꯣꯛꯈꯤꯕ ꯉꯥꯛꯇꯅꯤ꯫ ꯑꯗꯨꯕꯨ ꯑꯔꯥꯟꯕ ꯂꯥꯂꯣꯡ ꯁꯤꯖꯤꯟꯅꯕꯗ ꯀꯥꯏꯗꯦ꯫ ꯑꯩꯈꯣꯏꯅ ꯑꯍꯥꯟꯕ ꯅꯠꯇꯦ꯫ ꯑꯩ ꯄꯥꯎ ꯐꯥꯎꯅꯈ꯭ꯔꯕꯅꯤ꯫ ꯍꯌꯦꯡ ꯅꯈꯣꯏ ꯑꯍꯨꯝ ꯆꯠꯂꯣ꯫ ꯁꯤꯝꯒꯤ ꯀ꯭ꯂꯥꯁ ꯂꯣꯏꯕꯒ ꯆꯠꯃꯤꯟꯅꯔꯣ꯫ ꯑꯗꯨꯒ ꯅꯇꯥꯁꯥ, ꯅꯪꯗꯤ ꯃꯅꯨꯡ ꯌꯧꯅ ꯆꯪꯂꯨꯅꯨ, ꯃꯁꯛ ꯈꯪꯈꯤꯅꯤ꯫" ꯅꯇꯥꯁꯥꯅ, "ꯍꯣꯏ ꯑꯪꯀꯜ꯫" ꯃꯉꯥꯜꯅ, "ꯄꯩꯁꯥꯗꯤ ꯑꯪꯀꯜ?" ꯁꯟꯖꯣꯏꯅ, "ꯑꯦꯗꯚꯥꯟꯁ ꯈꯔ ꯄꯤꯈ꯭ꯔꯕꯅꯦ ꯍꯥꯟꯅ꯫ ꯑꯋꯥꯠꯄꯗꯣ ꯍꯌꯦꯡ ꯅꯪꯅ ꯄꯨꯔꯣ꯫" ꯃꯉꯥꯜꯅ, "ꯍꯣꯏ ꯑꯪꯀꯜ, ꯑꯗꯨꯗꯤ ꯑꯩ ꯍꯟꯈ꯭ꯔꯒꯦ꯫" ꯁꯟꯖꯣꯏꯅ, "ꯎꯝ, ꯆꯦꯛꯁꯤꯟꯅ ꯆꯠꯂꯨꯀꯣ꯫" "ꯐꯅꯤ ꯑꯪꯀꯜ꯫" ꯁꯟꯖꯣꯏꯅ, "ꯏꯕꯦꯝꯃ, ꯅꯣꯏ ꯑꯅꯤꯁꯨ ꯄꯣꯊꯥꯔꯨꯔꯣ, ꯊꯦꯡꯉꯦ ꯊꯦꯡꯉꯦ꯫" ꯁꯤꯝꯔꯟꯅ, "ꯍꯣꯏ ꯑꯪꯀꯜ꯫" ꯔꯨꯝ ꯑꯃꯠꯇꯗ ꯂꯩꯃꯤꯟꯅꯩ ꯅꯇꯥꯁꯥꯒ ꯁꯤꯝꯔꯟꯒ꯫ ꯔꯨꯝꯗ ꯆꯪꯕꯒ ꯅꯇꯥꯁꯥꯗꯨ ꯁꯤꯝꯔꯟꯗ ꯋꯥꯔꯤ ꯁꯥꯔꯛꯏ꯫ "ꯅꯣꯏ ꯃꯥꯅ ꯑꯗꯨꯝ ꯌꯥꯔꯛꯄ꯭ꯔꯣ? ꯀꯣꯂꯦꯖ ꯇ꯭ꯔꯤꯞꯅꯦ ꯍꯥꯏꯕꯩ ꯌꯥꯔꯛꯏꯅꯦ꯫ ꯑꯦ, ꯑꯩ ꯌꯥꯝ ꯉꯛꯑꯦ꯫" "ꯀꯩꯅꯣ ꯉꯛꯏꯕꯣ?" "ꯅꯪꯅ ꯁꯤꯗ ꯌꯥꯎꯔꯛꯏꯁꯦ ꯑꯩ ꯇꯁꯦꯡꯅ ꯉꯛꯑꯦ꯫" "ꯉꯛꯀꯅꯨꯁꯦ, ꯑꯩ ꯋꯥꯔꯤ ꯂꯤꯒꯦ꯫ ꯑꯩꯅ ꯗꯥ ꯁꯨꯔꯖꯇ ꯄꯤꯁꯛꯀꯤ ꯀꯦꯁꯀꯤ ꯃꯇꯥꯡꯗ ꯁꯨꯝ ꯍꯪꯕꯅꯦ꯫ ꯑꯩꯉꯣꯟꯗ ꯆꯤꯡꯅꯕꯒꯨꯝ ꯇꯧꯈ꯭ꯔꯦ꯫ ꯋꯥꯁꯨ ꯀꯌꯥ ꯍꯥꯏꯗꯣꯔꯛꯇ꯭ꯔꯦ꯫ ꯑꯗꯨꯝ ꯌꯦꯠ ꯌꯦꯠꯁꯤꯟꯅꯔꯒ ꯂꯩꯔꯦ꯫ ꯑꯗꯨꯅ ꯑꯩꯁꯨ ꯅꯪꯒꯤ ꯐꯨꯜ ꯁꯄꯣꯔꯠꯇ ꯃꯇꯦꯡ ꯄꯥꯡꯉꯒꯦꯅ ꯈꯟꯕ꯫ ꯅꯪ ꯀꯩꯁꯨ ꯈꯟꯒꯅꯨ, ꯁꯣꯏꯗꯅ ꯃꯥꯏ ꯄꯥꯛꯀꯅꯤꯁꯦ꯫" "ꯑꯗꯣ ꯉꯁꯥꯏ ꯅꯪꯅ ꯃꯉꯥꯜꯗ ꯄꯤꯈꯤꯕ ꯆꯦꯗꯣ ꯀꯩꯅꯣ?" ꯄꯥꯎꯈꯨꯝ ꯄꯤꯒꯦ ꯇꯧꯕꯒ ꯅꯇꯥꯁꯥꯒꯤ ꯐꯣꯟꯗꯨ ꯔꯤꯡ ꯂꯥꯛꯏ꯫ ꯃꯉꯥꯜꯒꯤꯅꯦ, ꯐꯠ ꯄꯥꯏꯈꯠꯂꯦ꯫ "ꯅꯪꯅ ꯄꯨꯔꯛꯄ ꯆꯦꯗꯣ ꯀꯩꯗꯧꯔꯒꯦ ꯃꯉꯥꯜ?" "ꯑꯗꯨ ꯑꯣꯔꯤꯖꯤꯅꯦꯜ ꯑꯣꯏꯔꯝꯗ꯭ꯔꯦ꯫" "ꯍꯥ?" ꯑꯣꯔꯤꯖꯤꯅꯦꯜ ꯑꯣꯏꯔꯝꯗ꯭ꯔꯦ ꯍꯥꯏꯕꯗꯨꯗ ꯅꯇꯥꯁꯥ ꯃꯊꯥ ꯁꯥꯕ ꯍꯦꯟꯒꯠꯈ꯭ꯔꯦ꯫ ꯃꯁꯥꯗꯨ ꯂꯩꯐꯝ ꯈꯪꯗ꯭ꯔꯦ꯫ ꯁꯤꯝꯔꯟꯅ ꯐꯥꯊꯅꯕ ꯀꯟꯅ ꯍꯣꯠꯅꯔꯤ꯫ "ꯅꯇꯥꯁꯥ, ꯀꯩꯝ ꯈꯟꯅꯨꯁꯦ꯫ ꯎꯄꯥꯏ ꯑꯃ ꯌꯦꯡꯉꯒ ꯂꯣꯏꯔꯦ꯫ ꯑꯣꯔꯤꯖꯤꯅꯦꯜ ꯅꯠꯇꯕꯗꯣ ꯂꯧꯈ꯭ꯔꯦ ꯈꯪꯉꯕꯅꯤꯅ ꯍꯦꯟꯅ ꯆꯦꯛꯁꯤꯟꯈ꯭ꯔꯅꯤ꯫ ꯊꯣꯛꯑꯕ ꯑꯃ ꯂꯥꯛꯆꯅꯤꯁꯦ꯫ ꯆꯦꯗꯨꯒꯤ ꯃꯇꯦꯡ ꯌꯥꯎꯗ꯭ꯔꯁꯨ ꯑꯇꯣꯞꯄ ꯑꯣꯏꯕ ꯌꯥꯕ ꯈꯟꯅꯁꯦ꯫" ꯅꯇꯥꯁꯥ ꯏꯔꯦꯟ ꯖꯅ ꯐꯝꯊꯔꯒ ꯉꯥꯏꯍꯥꯛ ꯋꯥꯈꯜ ꯈꯜꯂꯤ꯫ ꯈꯪꯅꯤꯡ ꯅꯤꯡꯁꯤꯡꯂꯛꯏ ꯆꯤꯡꯈꯩ꯫ ꯁꯤꯝꯔꯟꯗ ꯐꯠ ꯑꯣꯟꯁꯤꯜꯂꯒ ꯋꯥꯔꯤ ꯁꯥꯕ ꯍꯧꯔꯛꯏ꯫ "ꯁꯤꯝ꯫" "ꯍꯥꯏꯌꯣ꯫" "ꯑꯩꯁꯦ ꯍꯟꯗꯛ ꯏꯄꯪ ꯄꯪꯁꯤꯟꯕꯗꯧꯅ ꯇꯧꯏ꯫ ꯋꯥꯈꯜ ꯑꯝꯇ ꯊꯣꯛꯇ꯭ꯔꯦ꯫" "ꯁ꯭ꯇ꯭ꯔꯦꯁ ꯌꯥꯝꯅ ꯍꯦꯟꯒꯅꯨ, ꯅꯠꯇ꯭ꯔꯗꯤ ꯑꯗꯨꯝ ꯄꯪꯁꯤꯟꯕꯗꯧꯅ ꯇꯧꯔꯅꯤ꯫" "ꯑꯪꯀꯜ ꯁꯟꯖꯣꯏꯒꯤ ꯃꯆꯥꯗꯣ ꯅꯪꯒ ꯇꯤꯟꯅꯔꯝꯕ꯭ꯔꯣ?" ꯁꯤꯝꯔꯟ ꯁꯣꯔ ꯁꯥꯡꯅ ꯍꯣꯟꯇꯣꯛꯏ꯫ ꯃꯃꯤꯠ ꯑꯃꯨꯛꯇꯪ ꯎꯏꯁꯤꯜꯂꯒ ꯍꯥꯏꯔꯛꯏ, "ꯑꯩꯒꯤ ꯕꯦꯁ ꯐ꯭ꯔꯦꯟꯅꯤ꯫ ꯑꯩꯈꯣꯏ ꯏꯃꯥ ꯅꯥꯕꯗ ꯑꯪꯀꯜꯅ ꯃꯇꯦꯡꯁꯨ ꯌꯥꯝ ꯄꯥꯡꯉꯦ ꯊꯥꯏꯅ꯫" "ꯑꯣ꯫" ꯁꯤꯝꯔꯟꯅ ꯏꯔꯥꯏ ꯂꯥꯏꯅ ꯌꯥꯔꯛꯄꯒꯤ ꯃꯔꯝ ꯍꯧꯖꯤꯛꯇ ꯈꯪꯂꯦ ꯅꯇꯥꯁꯥ꯫ ꯆꯤꯡꯅꯕ ꯂꯩꯔꯝꯕꯗꯨ ꯀꯣꯛꯂꯦ ꯍꯥꯏꯕꯃꯛ ꯌꯥꯔꯦ꯫ "ꯀꯩꯗꯧꯔꯒꯦ ꯅꯇꯥꯁꯥ?" ꯁꯤꯝꯔꯟꯅ ꯀꯧꯔꯛꯄꯗꯨꯗ ꯅꯇꯥꯁꯥ ꯈꯪꯄ꯭ꯔꯦꯛ ꯈꯪꯉꯤ꯫ "ꯍꯥ? ꯀꯩꯗꯧꯔꯒꯦ?" ꯀꯩꯅꯣ ꯅꯪ ꯃꯪꯉꯤꯗꯨꯕꯣ?" "ꯋꯥꯔꯤ ꯑꯃ ꯂꯤꯒꯦ ꯁꯤꯝ꯫" "ꯀꯩ ꯋꯥꯔꯤꯅꯣ ꯂꯤꯌꯨ꯫" "ꯑꯩꯅ ꯒꯨꯋꯥꯍꯥꯇꯤ ꯂꯩꯔꯤꯉꯩꯗꯅꯦ, ꯁꯦꯀꯦꯟ ꯏꯌꯥꯔ ꯂꯣꯏꯕꯒꯤꯗꯣ ꯑꯩ ꯂꯧꯕꯁꯨ ꯂꯥꯛꯇꯕ, ꯄꯩꯁꯥꯁꯨ ꯊꯥꯔꯛꯇꯕ꯫ ꯑꯗꯨꯒꯤ ꯏꯃꯥꯟꯅꯕꯤ ꯍꯣꯏꯗ ꯃꯇꯝ ꯈꯔ ꯂꯩꯌꯦ꯫ ꯑꯗꯨꯗ ꯅꯨꯄꯥ ꯑꯃ ꯊꯦꯡꯅꯩ, ꯏꯝꯐꯥꯜꯗꯒꯤ꯫ ꯃꯆꯟꯅꯨꯄꯤꯒꯤ ꯑꯦꯗꯃꯤꯁꯟ ꯂꯥꯛꯄꯅꯦ ꯍꯥꯏ꯫" "ꯑꯗꯩꯗꯤ?" "ꯑꯩ ꯂꯤꯔꯛꯀꯦ ꯇꯥꯎꯀꯣ꯫" ꯃꯇꯝ ꯅꯠꯇꯅ ꯅꯣꯡ ꯇꯥꯕꯒꯤ ꯈꯔꯁꯨ ꯏꯪꯉꯤ ꯅꯨꯃꯤꯠꯇꯨ꯫ ꯅꯨꯡꯙꯤꯟ ꯑꯣꯏꯔꯤ ꯑꯗꯨꯕꯨ ꯅꯣꯡ ꯃꯪꯂꯤ ꯃꯪꯂꯤ ꯇꯧꯕꯗꯨꯅ ꯅꯨꯃꯤꯠ ꯃꯁꯛ ꯎꯗ꯭ꯔꯕꯅꯤ꯫ ꯅꯇꯥꯁꯥꯗꯨ ꯃꯃꯥꯟꯅꯕꯤꯒꯤ ꯐꯃꯨꯡꯗ ꯐꯝꯂꯒ ꯂꯥꯏꯔꯤꯛ ꯑꯃ ꯄꯥꯗꯨꯅ ꯂꯩꯔꯝꯕꯅꯤ꯫ ꯃꯃꯥꯟꯅꯕꯤꯗꯨ ꯆꯪꯂꯛꯇꯨꯅ ꯍꯥꯏꯔꯛꯏ, "ꯂꯥꯏꯔꯤꯛꯇ ꯁꯨꯝ ꯄꯥꯔꯒ ꯂꯩꯔꯤꯗꯣ ꯕꯣꯔꯤꯡ ꯆꯨꯗ꯭ꯔꯤꯕꯣ?" "ꯆꯨꯗꯦꯗ꯫ ꯌꯥꯝ ꯏꯪꯉꯦ, ꯃꯄꯥꯟꯗ ꯀꯣꯐꯤ ꯊꯛꯎꯁꯤꯔꯥ?" "ꯏꯪꯉꯒ ꯃꯄꯥꯟꯗ ꯆꯠꯇꯣꯏꯕ?" "ꯌꯨꯝꯗ ꯁꯦꯝꯖꯕꯕꯨꯗꯤ ꯃꯄꯥꯟꯗ ꯊꯛꯄꯅ ꯍꯥꯎꯇ꯭ꯔꯣ?" ꯅꯇꯥꯁꯥ ꯅꯣꯛꯂꯒ ꯈꯨꯝꯃꯤ꯫ "ꯍꯣꯏ, ꯂꯥꯛꯑꯣ꯫" ꯑꯅꯤꯗꯨ ꯈꯣꯡꯅ ꯈꯔ ꯁꯥꯡꯅ ꯊꯣꯛꯂꯛꯏ꯫ ꯀꯣꯐꯤ ꯑꯃꯃꯝ ꯊꯛꯂꯒ ꯑꯆꯠ ꯑꯋꯣꯡꯁꯤꯡꯗꯨ ꯌꯦꯡꯗꯨꯅ ꯉꯥꯏꯍꯥꯛ ꯂꯩ꯫ ꯃꯃꯥꯟꯅꯕꯤꯗꯨ ꯐꯣꯟꯗꯨꯗ ꯀꯥ ꯍꯦꯟꯅ ꯊꯋꯥꯏ ꯌꯥꯎꯁꯤꯟꯈ꯭ꯔꯦ꯫ ꯅꯥꯀꯟꯗꯒꯤ ꯅꯨꯄꯥ ꯑꯃ ꯆꯪꯂꯛꯂꯒ ꯀꯣꯐꯤ ꯊꯛꯄꯗꯨ ꯅꯇꯥꯁꯥ ꯍꯥꯏꯐꯦꯠ ꯎꯏ꯫ ꯑꯗꯨꯕꯨ ꯊꯣꯏꯅ ꯍꯦꯟꯅ ꯌꯦꯡꯂꯨꯗꯦ꯫ "ꯑꯩ ꯀꯣꯜ ꯑꯃ ꯂꯥꯛꯑꯦ, ꯅꯪ ꯁꯨꯝ ꯂꯩꯔꯝꯃꯨꯀꯣ꯫" ꯋꯥꯗꯨ ꯍꯥꯏꯔꯝꯂꯒ ꯃꯃꯥꯟꯅꯕꯤꯗꯨ ꯈꯔ ꯆꯠꯊꯣꯛꯈ꯭ꯔꯦ꯫ ꯅꯇꯥꯁꯥ ꯁꯨꯝ ꯂꯦꯞꯄꯒ ꯂꯩꯍꯧꯏ꯫ ꯐꯣꯟꯒꯤ ꯔꯤꯡꯇꯣꯟ ꯑꯃ ꯇꯥꯕꯗꯨꯗ ꯄꯣꯀꯦꯠꯇ ꯌꯥꯎꯔꯤꯕ ꯐꯣꯟꯗꯨ ꯐꯠ ꯂꯧꯊꯣꯛꯂꯒ ꯌꯦꯡꯂꯨꯏ꯫ ꯑꯗꯨꯕꯨ ꯀꯣꯜꯗꯨ ꯃꯥꯒꯤ ꯑꯣꯏꯔꯝꯗ꯭ꯔꯦ꯫ ꯅꯥꯀꯟꯗ ꯂꯦꯞꯂꯤꯕ ꯅꯨꯄꯥꯗꯨꯒꯤ ꯐꯣꯟꯗꯅꯤ꯫ ꯅꯇꯥꯁꯥ ꯃꯊꯟꯇ ꯅꯣꯛꯏ, ꯑꯗꯨꯒ ꯐꯣꯟꯗꯨ ꯍꯥꯞꯆꯤꯟꯈ꯭ꯔꯦ꯫ ꯅꯨꯄꯥꯗꯨ ꯆꯠꯊꯣꯛꯇꯦ, ꯑꯗꯨꯝ ꯂꯦꯞꯄꯒ ꯋꯥꯔꯤ ꯁꯥꯟꯅꯩ꯫ "ꯍꯜꯂꯣ, ꯃꯥꯅꯦ, ꯑꯩ ꯆꯤꯡꯈꯩꯅꯦ꯫" ꯃꯅꯤꯄꯨꯔꯤ ꯉꯥꯡꯂꯛꯄꯗꯨꯗ ꯅꯇꯥꯁꯥ ꯅꯨꯄꯥꯗꯨꯗ ꯃꯨꯟꯅ ꯌꯦꯡꯂꯛꯏ꯫ ꯅꯨꯄꯥꯗꯨꯅ ꯋꯥꯔꯤ ꯁꯥꯟꯅꯕꯗꯣ ꯑꯗꯨꯝ ꯇꯥꯏ꯫ "ꯑꯣ, ꯑꯩꯁꯦ ꯏꯆꯥꯅꯨꯄꯤꯒꯤ ꯁ꯭ꯀꯨꯜ ꯑꯦꯗꯃꯤꯁꯟ ꯇꯧꯕ ꯂꯥꯛꯄꯅꯦ꯫ ꯑꯦꯗꯃꯤꯁꯟ ꯇꯧꯔꯝꯂꯒ ꯑꯗꯨꯝ ꯊꯣꯛꯂꯛꯑꯅꯤ꯫ ꯌꯥꯏꯌꯦ, ꯌꯥꯏꯌꯦ, ꯊꯦꯡꯅꯁꯦ꯫ ꯁꯤ ꯑꯩ ꯅꯝꯕꯔꯁꯦ ꯑꯗꯨꯝ ꯄꯥꯏ꯫ ꯄ꯭ꯔꯦꯁꯇ ꯂꯥꯛꯄꯗꯤ ꯄꯨꯡ 2-3 ꯑꯁ꯭ꯋꯥꯏꯗ ꯂꯥꯛꯄꯤꯌꯨ꯫" "ꯌꯥꯖꯔꯦ ꯚꯥꯏ꯫ ꯃꯤꯁꯤ ꯃꯤꯅꯥ ꯊꯣꯛꯂꯀꯥꯟꯗ ꯄꯨꯂꯤꯁ ꯁꯪꯒ ꯇꯧꯕ ꯈꯛꯇꯅꯦ꯫ ꯑꯇꯩ ꯃꯇꯝꯗꯗꯤ ꯑꯦꯛꯇꯤꯚꯥꯒ ꯁꯪꯒ ꯇꯧꯖꯕ ꯃꯤꯅꯦ ꯑꯩꯈꯣꯏꯗꯤ꯫ ꯅꯣꯡ ꯇꯥꯏꯅꯦ ꯁꯤꯗꯗꯤ꯫ ꯑꯗꯨꯗ ꯇꯥꯗ꯭ꯔꯣ? ꯑꯣ, ꯐꯔꯦ ꯐꯔꯦ, ꯊꯝꯃꯣ꯫" ꯀꯣꯜꯗꯨ ꯊꯝꯈꯤꯕꯒ ꯅꯨꯄꯥꯗꯨ ꯀꯣꯐꯤꯒꯤ ꯄꯩꯁꯥ ꯄꯤꯔꯝꯂꯒ ꯆꯠꯈꯠꯄ ꯍꯧꯈ꯭ꯔꯦ꯫ ꯁꯥꯟꯅꯈ꯭ꯔꯤꯕ ꯋꯥꯔꯤ ꯈꯔꯗꯨꯗ ꯅꯇꯥꯁꯥ ꯅꯨꯄꯥꯗꯨꯒ ꯋꯥꯔꯤ ꯁꯥꯟꯅꯅꯤꯡꯕ ꯄꯣꯛꯂꯛꯏ꯫ ꯆꯦꯟꯆꯠ ꯇꯧꯗꯨꯅ ꯇꯥꯟꯅꯔꯒ ꯅꯨꯄꯥꯗꯨ ꯀꯧꯏ꯫ "Excuse me? Hello? Excuse me?" ꯆꯤꯡꯈꯩ ꯐꯠ ꯑꯣꯟꯊꯣꯔꯛꯇꯨꯅ ꯈꯨꯝꯃꯤ꯫ "ꯌꯦꯁ꯫" "ꯃꯩꯇꯩꯔꯣ?" "ꯑꯧ, ꯃꯥꯅꯦ꯫ ꯁꯣꯝꯁꯨ ꯃꯩꯇꯩ?" "ꯍꯣꯏ, ꯑꯗꯨ ꯑꯩꯗꯤ ꯂꯈꯤꯄꯨꯔꯗꯩꯅꯦ꯫" "Oh, nice to meet you." ꯑꯅꯤꯗꯨ ꯈꯨꯠ ꯁꯣꯛꯅꯩ꯫ ꯅꯇꯥꯁꯥ ꯅꯣꯛꯐꯦꯠ ꯇꯧꯅ ꯍꯥꯏꯔꯛꯏ, "ꯏꯕꯨꯡꯒꯤ ꯃꯤꯡ ꯆꯤꯡꯈꯩ ꯀꯧꯋꯦ꯫" "ꯑꯩꯒꯤꯅ ꯅꯇꯥꯁꯥ꯫ ꯏꯝꯐꯥꯜꯗꯒꯤꯔꯣ ꯏꯕꯨꯡ?" "ꯃꯥꯅꯦ꯫ ꯏꯝꯐꯥꯜꯗ ꯂꯥꯛꯑꯝꯃꯕ꯭ꯔꯣ ꯍꯥꯟꯅ?" "ꯑꯩ ꯑꯃꯨꯛꯇ ꯂꯥꯛꯇ꯭ꯔꯤꯌꯦ꯫ ꯕꯕꯥꯗꯤ ꯏꯝꯐꯥꯜꯗ ꯂꯩꯌꯦ꯫" "ꯑꯣ, ꯑꯣ꯫ ꯑꯗꯣ ꯂꯥꯟꯅꯗꯤ ꯈꯟꯕꯤꯅꯣ, ꯏꯕꯨꯡꯒ ꯋꯥꯔꯤ ꯑꯝꯇ ꯁꯥꯟꯅꯕ ꯌꯥꯒꯗ꯭ꯔꯥ?" "ꯍꯦꯛꯇ ꯍꯥꯏꯌꯣ꯫" "ꯔꯤꯄꯣꯔꯇꯔ ꯑꯣꯏꯕꯤꯔꯕ꯭ꯔꯣ?" "ꯀꯃꯥꯏꯅ ꯈꯪꯉꯤꯕ?" "ꯍꯧꯖꯤꯛ ꯀꯣꯜꯗ ꯋꯥꯔꯤ ꯁꯥꯕꯗꯨꯗ ꯈꯪꯕꯅꯦ꯫ ꯑꯩ ꯋꯥ ꯑꯝꯇ ꯍꯥꯏꯖꯒꯦ꯫" "ꯍꯥꯏꯌꯨ, ꯍꯥꯏꯌꯨ꯫" "2007ꯒꯤ ꯑꯦꯄ꯭ꯔꯤꯜ 11ꯗ ꯀꯣꯟꯊꯧꯖꯝ ꯄꯤꯁꯛ ꯁꯤꯕꯒꯤ ꯃꯇꯥꯡꯗ ꯑꯗꯨꯒ ꯃꯔꯤ ꯂꯩꯅꯕ ꯅ꯭ꯌꯨꯁ ꯈꯔ ꯂꯧꯖꯒꯦ꯫ ꯃꯇꯦꯡ ꯈꯔ ꯄꯥꯡꯕꯤꯌꯨ꯫" ꯆꯤꯡꯈꯩ ꯅꯇꯥꯁꯥꯗ ꯃꯨꯟꯅ ꯌꯦꯡꯂꯒ ꯍꯥꯏꯔꯛꯏ, "ꯏꯕꯦꯝꯃ, ꯅꯪꯕꯨ ꯀꯅꯥꯅꯣ? ꯄꯤꯁꯛꯀ ꯀꯩ ꯊꯣꯛꯅꯒꯦ?" "ꯑꯩꯒꯤ ꯃꯃꯥꯒꯤ ꯃꯃꯥꯟꯅꯕꯤꯅꯦ, ꯂꯨꯅ ꯇꯤꯟꯅꯕ꯫ ꯏꯃꯥ ꯄꯤꯁꯛꯇꯣ ꯑꯩꯈꯣꯏꯗꯁꯨ ꯌꯥꯝ ꯂꯥꯛꯑꯝꯃꯤ ꯑꯩꯅ ꯄꯤꯛꯏꯉꯩꯗ꯫ ꯃꯃꯥꯆꯥ ꯀꯧꯋꯦ ꯑꯩꯅꯗꯤ꯫ ꯉꯁꯤꯈꯛ ꯊꯦꯡꯅꯕꯅꯤꯅ ꯊꯥꯖꯔꯝꯗꯕꯁꯨ ꯌꯥꯏ꯫ ꯑꯗꯣ ꯑꯩꯅ ꯍꯥꯏꯖꯩꯁꯦ ꯑꯁꯦꯡꯕꯅꯤ꯫" ꯆꯤꯡꯈꯩ ꯋꯥ ꯉꯥꯡꯗꯅ ꯅꯇꯥꯁꯥꯗ ꯉꯥꯏꯍꯥꯛ ꯃꯨꯟꯅ ꯌꯦꯡꯗꯨꯅ ꯂꯩ꯫ ꯅꯇꯥꯁꯥꯗꯨ ꯎꯄꯥꯏ ꯂꯩꯇ꯭ꯔꯗꯨꯅ ꯃꯥꯒꯤ ꯐꯣꯟꯗꯨꯗꯒꯤ ꯐꯣꯇꯣ ꯑꯃ ꯎꯠꯂꯒ ꯍꯥꯏꯔꯛꯑꯦ, "ꯁꯤꯗ ꯌꯥꯎꯔꯤꯁꯦ, ꯃꯃꯥꯆꯥꯒ ꯊꯪꯅꯩꯁꯦ ꯑꯩꯒꯤ ꯃꯃꯥꯅꯦ꯫ ꯑꯉꯥꯡꯁꯤꯅ ꯑꯩꯅꯦ꯫ ꯑꯩ ꯍꯧꯖꯤꯛ DBUꯗ ꯇꯝꯃꯦ꯫ ꯏꯕꯨꯡꯅ ꯆꯩꯅꯔꯁꯨ ꯑꯗꯨꯝ ꯊꯤꯕ ꯂꯥꯛꯄꯗ ꯐꯪꯅꯤꯌꯦ꯫ ꯑꯩꯉꯣꯟꯗ ꯄꯥꯎ ꯈꯔꯗꯨ ꯌꯥꯝꯅ ꯗꯔꯀꯥꯔ ꯑꯣꯏꯕꯒꯤꯅꯦ꯫" ꯆꯤꯡꯈꯩ ꯉꯁꯥꯏꯗꯒꯤ ꯅꯇꯥꯁꯥꯅ ꯉꯥꯡꯂꯤꯗꯨ ꯃꯨꯟꯅ ꯇꯥꯔꯤꯕꯅꯤ꯫ ꯁꯣꯔ ꯁꯥꯡꯅ ꯍꯣꯟꯇꯣꯛꯂꯒ ꯇꯞꯅ ꯍꯥꯏꯔꯛꯏ, "ꯆꯤꯡꯅꯕ ꯆꯤꯡꯅꯗꯕ ꯇꯣꯛꯈ꯭ꯔꯣ꯫ ꯑꯩꯗꯤ ꯍꯌꯦꯡ ꯍꯪꯆꯤꯠ ꯍꯟꯈ꯭ꯔꯅꯤ꯫ ꯀꯨꯏꯅ ꯂꯩꯔꯔꯣꯏ꯫ ꯑꯗꯨꯒ ꯅꯪꯅ ꯍꯥꯏꯔꯤꯕ ꯄꯥꯎꯗꯣ ꯏꯔꯥꯏ ꯂꯥꯏꯅ ꯍꯦꯛꯇ ꯊꯥꯔꯛꯄ ꯅꯨꯡꯉꯥꯏꯒꯗꯕ ꯅꯠꯇꯦ꯫ ꯅꯪ ꯁꯤꯗ ꯂꯥꯏꯔꯤꯛ ꯇꯝꯃꯤꯕꯅꯤ꯫ ꯃꯅꯤꯄꯨꯔꯗ ꯂꯥꯛꯑꯒ ꯊꯦꯡꯅꯒꯅꯤ ꯍꯥꯏꯕꯁꯨ ꯂꯩꯇꯦ꯫ ꯅꯇꯥꯁꯥ ꯍꯥꯊꯨ ꯍꯥꯊꯨ ꯍꯥꯏꯔꯛꯏ, "ꯄꯥꯎꯗꯨ ꯂꯩꯔꯒꯗꯤ ꯏꯕꯨꯡꯅ ꯁꯣꯏꯗꯅ ꯊꯝꯖꯤꯟꯕꯤꯌꯨ꯫ ꯑꯩ ꯃꯅꯤꯄꯨꯔꯗ ꯂꯥꯛꯀꯅꯤꯌꯦ꯫ ꯑꯗꯨꯗ ꯁꯣꯏꯗꯅ ꯊꯦꯡꯅꯁꯦ꯫ ꯁꯣꯏꯗꯅ ꯂꯥꯛꯀꯅꯤꯌꯦ ꯑꯩ꯫" ꯅꯨꯄꯥꯗꯨ ꯈꯔ ꯅꯛꯁꯤꯜꯂꯒ ꯆꯤꯔꯣꯜ ꯇꯧꯕꯒꯤ ꯃꯑꯣꯡꯗ ꯍꯥꯏꯔꯛꯏ, "ꯅꯪꯅ ꯁꯤꯗ ꯊꯋꯥꯏ ꯇꯁꯦꯡꯅ ꯌꯥꯎꯕ ꯇꯥꯔꯗꯤ ꯅꯪꯒꯤ ꯕꯦꯀꯤꯡ ꯂꯤꯡꯗꯕ ꯌꯥꯔꯣꯏ꯫ ꯑꯗꯨꯒ ꯆꯞ ꯆꯥꯕ ꯄ꯭ꯔꯨꯐ ꯐꯣꯇꯣꯒ ꯀꯣꯟꯅꯅ ꯑꯩꯅ ꯄꯤꯒꯅꯤ꯫ ꯑꯩꯗꯤ ꯏꯆꯝ ꯆꯝꯕ ꯀꯩꯁꯨ ꯂꯩꯇꯕ ꯔꯤꯄꯣꯔꯇꯔꯅꯤ꯫ ꯑꯩꯅ ꯃꯁꯦ ꯃꯌꯥꯝꯁꯦ ꯐ꯭ꯂꯥꯁ ꯇꯧꯔꯨꯕꯗ ꯑꯩ ꯍꯤꯡꯉꯣꯏ ꯍꯥꯏꯕ ꯈꯪꯕꯒꯤ ꯇꯨꯃꯤꯟꯅ ꯂꯩꯕꯅꯦ꯫ ꯀꯅꯥꯒꯨꯝꯕ ꯑꯃ ꯁꯣꯏꯗꯅ ꯊꯣꯛꯂꯛꯀꯅꯤ꯫ ꯃꯗꯨꯗ ꯑꯩ ꯃꯇꯦꯡ ꯄꯥꯡꯒꯦ ꯈꯜꯂꯒ ꯂꯩꯔꯤꯕꯅꯤ꯫ ꯅꯪ ꯈꯨꯀꯟ ꯄꯥꯡꯒꯟꯕ ꯑꯣꯏꯔꯦ, ꯂꯣꯏꯅꯃꯛ ꯊꯦꯡꯅꯕ ꯉꯝꯂꯅꯤ ꯍꯥꯏꯕ ꯀꯥꯟꯗ ꯑꯩꯉꯣꯟꯗ ꯄꯥꯎ ꯐꯥꯎꯔꯛꯑꯣ꯫ ꯑꯩꯒꯤ ꯅꯝꯕꯔ ꯄꯤꯔꯝꯒꯦ꯫" ꯌꯥꯜꯂꯤꯕ ꯑꯆꯧꯕ ꯕꯦꯒꯇꯨꯗꯒꯤ ꯅꯣꯠꯄꯦꯗ ꯑꯃ ꯄꯨꯊꯣꯔꯛꯇꯨꯅ ꯃꯥꯒꯤ ꯅꯝꯕꯔ ꯏꯔꯒ ꯅꯇꯥꯁꯥꯗ ꯄꯤꯔꯝꯃꯤ꯫ "ꯉꯝꯂꯅꯤ ꯍꯥꯏꯔꯀꯥꯟꯗ ꯅꯠꯇ꯭ꯔꯒ ꯏꯝꯐꯥꯜꯗ ꯂꯥꯛꯂꯀꯥꯟꯗ ꯄꯥꯎ ꯐꯥꯎꯔꯛꯎꯀꯣ꯫ ꯆꯠꯂꯨꯈꯤꯒꯦ ꯑꯩ꯫" ꯋꯥꯗꯨ ꯍꯥꯏꯔꯝꯂꯒ ꯆꯠꯈ꯭ꯔꯦ ꯅꯨꯄꯥꯗꯨ꯫ ꯆꯍꯤ 2ꯒꯤ ꯃꯇꯨꯡꯗꯅꯤ ꯅꯇꯥꯁꯥꯅ ꯏꯝꯐꯥꯜꯗ ꯂꯥꯛꯂꯦ ꯍꯥꯏꯅ ꯀꯣꯜ ꯇꯧꯔꯨꯕꯗꯨ꯫ ꯑꯗꯨꯒꯤ ꯃꯇꯨꯡ ꯎꯅꯕꯒꯤ ꯄ꯭ꯂꯥꯟ ꯁꯤꯟꯕꯗ ꯃꯥꯏ ꯄꯥꯛꯇꯅ ꯑꯗꯨꯝ ꯂꯩꯔꯛꯄꯅꯤ꯫ ꯉꯁꯤ ꯁꯤꯝꯔꯟꯗ ꯋꯥꯔꯤ ꯂꯤꯕꯁꯤꯅ ꯃꯈꯣꯏꯅ ꯄꯥꯡꯊꯣꯛꯀꯗꯧꯔꯤꯕ ꯊꯕꯛꯁꯤꯗ ꯂꯝꯕꯤ ꯑꯃꯗꯤ ꯄꯤꯕꯒꯨꯝ ꯇꯧꯔꯦ꯫ ꯁꯤꯝꯔꯟꯅ, "ꯑꯗꯨꯗꯤ ꯃꯥꯒꯤ ꯅꯝꯕꯔ ꯂꯩꯔꯤꯕ꯭ꯔꯣ?" ꯅꯇꯥꯁꯥꯅ, "ꯂꯩꯌꯦ꯫" ꯁꯤꯝꯔꯟꯅ, "ꯍꯧꯖꯤꯛ ꯊꯦꯡꯗꯤ ꯊꯦꯡꯉꯦ, ꯄꯥꯏꯔꯛꯀꯗ꯭ꯔꯥ?" ꯅꯇꯥꯁꯥꯅ, "ꯍꯌꯦꯡ ꯇꯧꯔꯒꯦ꯫ ꯍꯧꯖꯤꯛꯇꯤ ꯄꯣꯊꯥꯔꯝꯃꯅꯤꯗ꯫ ꯃꯉꯥꯜꯗꯗꯤ ꯋꯥꯔꯤꯁꯦ ꯂꯤꯗ꯭ꯔꯤ꯫" ꯁꯤꯝꯔꯟꯅ, "ꯍꯌꯦꯡ ꯍꯥꯏꯔꯁꯤ ꯃꯉꯣꯟꯗꯁꯨ, ꯑꯪꯀꯜꯗꯁꯨ꯫" ꯅꯇꯥꯁꯥꯅ, "ꯃꯉꯥꯜꯁꯦ ꯀꯩ ꯊꯣꯛꯅꯒꯦ ꯑꯪꯀꯜꯒ?" ꯁꯤꯝꯔꯟꯅ, "ꯀꯩꯁꯨ ꯊꯣꯛꯅꯗꯕ ꯃꯥꯜꯂꯦ, ꯑꯩꯁꯨ ꯈꯪꯗꯦ꯫" ꯅꯇꯥꯁꯥꯅ, "ꯋꯥꯔꯤ ꯂꯣꯏ ꯂꯤꯊꯣꯛꯄ ꯑꯃꯨꯛ ꯀꯤꯖꯕ, ꯃꯤ ꯍꯥꯏꯁꯤꯗꯤ ꯃꯤꯅꯤꯗꯅ꯫" ꯁꯤꯝꯔꯟꯅ, "ꯍꯣꯏ, ꯑꯗꯨꯕꯨꯗꯤ ꯆꯨꯝꯃꯦ꯫" ꯅꯇꯥꯁꯥꯅ, "ꯇꯨꯝꯃꯁꯤ, ꯊꯦꯡꯉꯤꯁꯦ꯫" ꯃꯊꯪꯒꯤ ꯅꯨꯃꯤꯠꯇꯨ ꯖꯦꯅꯤꯝꯗ ꯒꯦꯠ ꯃꯃꯥꯡꯗ ꯃꯉꯥꯜꯒ ꯅꯇꯥꯁꯥꯒꯗꯨ ꯁꯤꯝꯔꯟ ꯊꯣꯛꯂꯛꯄ ꯉꯥꯏꯔꯤ꯫ ꯃꯉꯥꯜꯅ ꯋꯥꯔꯤ ꯁꯥꯕ ꯍꯧꯔꯛꯏ꯫ "ꯄꯤꯁꯛꯀꯤ ꯌꯨꯝ ꯈꯨꯝꯕꯣꯡꯗꯅꯦ ꯍꯥꯟꯅ ꯈꯪꯕ꯭ꯔꯥ?" ꯅꯇꯥꯁꯥ ꯂꯠ ꯂꯠ ꯇꯧꯅ ꯈꯨꯝꯃꯤ꯫ "ꯈꯪꯗꯦ꯫" "ꯐꯔꯦ, ꯀꯣꯟꯅ ꯆꯠꯂꯒ ꯑꯩ ꯇꯥꯒꯦ꯫ ꯑꯗꯣ ꯃꯉꯥꯜ, ꯍꯥꯏꯌꯣ꯫ ꯑꯣꯔꯤꯖꯤꯅꯦꯜ ꯑꯣꯏꯔꯝꯗ꯭ꯔꯕꯗꯣ ꯀꯃꯥꯏ ꯇꯧꯕ ꯇꯥꯔꯦ? ꯑꯩ ꯃꯤ ꯊꯥꯗꯣꯛꯀꯦ ꯌꯥꯅꯤ꯫ ꯅꯤꯛꯀꯤ ꯃꯌꯥꯝꯕꯒꯤ ꯅꯨꯄꯤ ꯍꯧꯖꯤꯛ ꯃꯁꯥ ꯋꯥꯏ ꯁꯪꯗꯕ꯭ꯔꯥ? ꯀꯩꯗꯧꯗꯣꯏꯅꯣ? ꯀꯩꯁꯨ ꯇꯧꯔꯣꯏ꯫ ꯃꯔꯤ ꯂꯩꯅꯗꯕ ꯃꯤ ꯑꯃꯠꯇꯁꯨ ꯑꯩ ꯄꯥꯈꯠꯀꯅꯨ꯫ ꯋꯥ ꯃꯈꯥ ꯇꯥꯔꯨꯗ꯭ꯔꯦ ꯅꯇꯥꯁꯥ꯫ ꯁꯤꯝꯔꯟꯁꯨ ꯊꯣꯛꯂꯛꯇꯨꯅ ꯃꯈꯣꯏ ꯑꯅꯤꯒꯤ ꯃꯅꯥꯛꯇ ꯆꯪꯁꯤꯜꯂꯛꯏ꯫ ꯁꯤꯝꯔꯟꯅ, "ꯃꯤ ꯑꯇꯣꯞꯄ ꯉꯥꯏꯅꯕꯗ ꯈꯔ ꯊꯦꯡꯈ꯭ꯔꯦ꯫" ꯅꯇꯥꯁꯥꯅ, "ꯑꯩꯈꯣꯏꯁꯨ ꯉꯥꯏꯕ ꯀꯨꯏꯗ꯭ꯔꯤꯗ꯫" ꯃꯉꯥꯜꯅ, "ꯆꯠꯂꯁꯤꯔꯥ?" ꯁꯤꯝꯔꯟꯅ, "ꯆꯠꯁꯦ꯫ ꯑꯗꯣ ꯅꯇꯥꯁꯥꯗꯤ ꯌꯥꯝ ꯅꯛꯅ ꯄꯨꯁꯤꯟꯒꯅꯨ ꯍꯥꯏꯗꯨꯗꯤ?" ꯅꯇꯥꯁꯥꯅ, "ꯑꯩ ꯁꯤꯗ ꯂꯩꯍꯧꯔꯣꯔꯥ ꯃꯉꯥꯜ? ꯀꯥꯏꯗꯅꯣꯃ ꯊꯦꯡꯅꯔꯁꯦ, ꯄꯥꯎ ꯐꯥꯎꯅꯔꯒ꯫" ꯃꯉꯥꯜꯅ, "ꯂꯥꯞꯅꯗꯤ ꯆꯠꯂꯝꯒꯅꯨ꯫ ꯄꯨꯂꯤꯁ ꯊꯦꯡꯅꯔꯗꯤ ꯅꯪ ꯌꯥꯎꯗꯕ ꯌꯥꯔꯣꯏ꯫" ꯅꯇꯥꯁꯥꯅ, ꯃꯉꯥꯜꯒ ꯁꯤꯝꯔꯟꯒ ꯀꯥꯔꯗꯨꯗ ꯀꯥꯈꯠꯂꯒ ꯆꯠꯈ꯭ꯔꯦ꯫ ꯅꯇꯥꯁꯥꯗꯣ ꯍꯥꯏꯋꯦ ꯌꯧꯅꯕ ꯄ꯭ꯔꯞ ꯄ꯭ꯔꯞ ꯊꯣꯛꯂꯛꯂꯒ ꯑꯣꯇꯣ ꯑꯃ ꯈꯥꯝꯂꯒ ꯌꯥꯝ ꯊꯨꯅ ꯆꯤꯡꯈꯩꯅ ꯊꯕꯛ ꯇꯧꯔꯤꯕ ꯄ꯭ꯔꯦꯁꯇꯨ ꯌꯧꯅꯕ ꯂꯥꯛꯏ꯫ ꯄ꯭ꯔꯦꯁ ꯃꯅꯨꯡꯗ ꯆꯪꯗꯦ, ꯆꯤꯡꯈꯩꯕꯨ ꯐꯣꯟ ꯇꯧꯔꯒ ꯀꯧꯊꯣꯛꯏ꯫ ꯆꯤꯡꯈꯩꯗꯨ ꯅꯇꯥꯁꯥ ꯂꯥꯛꯀꯅꯤ ꯊꯥꯖꯔꯨꯗꯕ ꯑꯣꯏꯕꯅ ꯈꯔ ꯉꯛꯆꯥꯅꯩ꯫ ꯆꯤꯡꯈꯩꯅ, "ꯅꯪ ꯂꯥꯛꯀꯅꯤꯒ ꯑꯝꯇ ꯍꯥꯏꯔꯛꯇꯦ꯫ ꯌꯨꯝꯗꯒꯤ ꯀꯔꯝ ꯀꯥꯟ ꯍꯜꯂꯛꯀꯦ?" ꯅꯇꯥꯁꯥꯅ, "ꯅꯨꯃꯤꯠ 10ꯅꯤ ꯐꯥꯔꯛꯇꯧꯔꯦ, ꯗꯥ ꯆꯤꯡꯈꯩ꯫" ꯆꯤꯡꯈꯩꯅ, "ꯁꯨꯝ ꯆꯠꯂꯛꯏꯔꯣ? ꯀꯩ ꯂꯩꯒꯦ?" ꯅꯇꯥꯁꯥꯅ, "ꯗꯥ ꯆꯤꯡꯈꯩ, ꯑꯩꯈꯣꯏ ꯕꯕꯥ ꯂꯩꯇ꯭ꯔꯦ꯫" ꯆꯤꯡꯈꯩꯅ, "ꯍꯥ? ꯀꯃꯥꯏꯅ? ꯑꯅꯥꯕ ꯂꯩꯕ꯭ꯔꯣ?" ꯅꯇꯥꯁꯥꯅ, "ꯅꯠꯇꯦꯗ, ꯃꯥꯗꯔ ꯑꯣꯏꯗꯣꯏꯅꯦ꯫ ꯊꯥꯡꯅ ꯊꯤꯟꯕꯅꯦ꯫ ꯑꯗꯣ ꯀꯃꯥꯏꯅ, ꯀꯝꯗꯧꯕꯅꯣ ꯃꯔꯤ ꯃꯈꯣꯡ ꯀꯩꯝꯇ ꯈꯪꯗ꯭ꯔꯦ꯫ ꯑꯩ ꯁꯨꯃꯥꯏꯅ ꯇꯨꯃꯤꯟ ꯂꯩꯊꯣꯛꯄꯗꯤ ꯄꯥꯝꯗꯦ꯫ ꯑꯗꯨꯒꯤꯅꯦ ꯗꯥ ꯆꯤꯡꯈꯩꯒꯤ ꯃꯅꯥꯛꯇ ꯂꯥꯛꯂꯤꯁꯦ꯫" ꯆꯤꯡꯈꯩꯅ, "ꯃꯅꯨꯡꯗ ꯆꯪꯉꯒ ꯋꯥꯔꯤ ꯐꯖꯅ ꯁꯥꯁꯤꯔꯥ?" ꯅꯇꯥꯁꯥꯅ, "ꯆꯪꯉꯔꯣꯏꯒꯦ꯫ ꯀꯦꯁ ꯑꯃ ꯄꯥꯟꯕꯁꯨ ꯑꯩ ꯄꯥꯝꯗꯦ꯫ ꯑꯗꯨꯝ ꯅꯝꯁꯤꯜꯂꯒ ꯊꯝꯈꯤꯗ꯭ꯔꯥ ꯈꯜꯂꯤ꯫ ꯄꯦꯄꯔꯗꯁꯨ ꯀꯩꯝꯇ ꯐꯥꯎꯅꯤꯡꯗꯦ꯫ ꯗꯥ ꯆꯤꯡꯈꯩꯅ ꯃꯇꯦꯡ ꯈꯔ ꯇꯧꯕꯤꯌꯨ꯫" ꯆꯤꯡꯈꯩꯅ, "ꯅꯣꯏ ꯕꯕꯥꯗꯣ ꯀꯥꯏꯗ ꯂꯩꯔꯝꯕꯅꯣ ꯍꯥꯟꯅ?" ꯅꯇꯥꯁꯥꯅ, "ꯀꯛꯋꯥꯗ, ꯊꯤꯀꯥꯗꯥꯔ ꯕꯤꯅꯣꯏꯒꯤꯗ꯫" ꯆꯤꯡꯈꯩꯅ, "ꯕꯤꯅꯣꯏꯒꯤꯗ? ꯑꯗꯨꯗꯤ ꯑꯩ ꯈꯔ ꯂꯩꯔꯒ ꯄꯥꯎ ꯐꯥꯎꯔꯛꯀꯦꯀꯣ꯫" ꯅꯇꯥꯁꯥꯅ, "ꯃꯃꯥꯆꯥꯒꯤꯗꯤ ꯀꯃꯥꯏ ꯇꯧꯕ ꯗꯥ ꯆꯤꯡꯈꯩ?" ꯆꯤꯡꯈꯩꯅ, "ꯑꯗꯨꯒꯤ ꯋꯥꯔꯤꯗꯣ ꯁ꯭ꯋꯥꯏꯗ ꯁꯥꯟꯅꯕ ꯅꯨꯡꯉꯥꯏꯇꯦ꯫ ꯀꯣꯟꯅ ꯏꯪꯅ ꯇꯞꯅ ꯁꯥꯟꯅꯁꯦ꯫ ꯑꯩꯅ ꯆꯤꯡꯅꯕ ꯈꯔ ꯂꯩꯔꯦ꯫ ꯀꯟꯐꯥꯔꯝ ꯑꯣꯏꯔꯒ ꯑꯩ ꯄꯥꯎ ꯍꯥꯏꯔꯛꯀꯦ꯫ ꯉꯁꯤꯒꯤꯗꯤ ꯅꯪ ꯍꯜꯂꯣ꯫ ꯑꯗꯨꯒ ꯅꯪ ꯌꯥꯝ ꯆꯦꯛꯁꯤꯟꯅ ꯂꯩꯌꯨꯀꯣ꯫" ꯅꯇꯥꯁꯥꯅ, "ꯍꯣꯏ, ꯑꯩ ꯆꯠꯂꯨꯈꯤꯒꯦ꯫" ꯆꯤꯡꯈꯩꯅ, "ꯌꯧꯔꯣ, ꯌꯧꯔꯣ꯫" ꯅꯇꯥꯁꯥ ꯑꯃꯨꯛ ꯍꯜꯂꯛꯂꯦ꯫ ꯖꯦꯅꯤꯝꯗ ꯌꯧꯒꯗꯕ ꯈꯔ ꯋꯥꯠꯂꯤꯉꯩ ꯀꯣꯜ ꯑꯃ ꯂꯥꯛꯏ꯫ ꯃꯉꯥꯜꯒꯤꯅꯤ꯫ ꯁꯠ ꯄꯥꯏꯈꯠꯂꯤ꯫ "ꯍꯜꯂꯣ, ꯅꯇꯥꯁꯥ, ꯀꯥꯏꯗ ꯂꯩꯒꯦ?" "ꯑꯩ ꯍꯣꯁꯇꯦꯜꯗ ꯂꯩꯃꯤꯟꯅꯔꯝꯕ ꯏꯃꯥꯟꯅꯕꯤ ꯑꯃꯅ ꯎꯅꯁꯦ ꯍꯥꯏꯔꯛꯄꯗꯩ ꯆꯠꯂꯨꯕꯅꯦ꯫ ꯌꯧꯔꯛꯑꯅꯤ, ꯊꯝꯃꯣ꯫" ꯃꯉꯥꯜꯅ ꯈꯨꯝꯂꯛꯄ ꯅꯪꯗ꯭ꯔꯤꯉꯩ ꯀꯣꯜꯗꯨ ꯀꯛꯂꯒ ꯇꯨꯃꯤꯟꯅ ꯐꯝꯃꯤ꯫ ꯃꯉꯥꯜꯒꯤ ꯃꯅꯥꯛ ꯌꯧꯔꯛꯄꯗꯗꯤ ꯁꯤꯝꯔꯟ ꯂꯩꯔꯝꯗ꯭ꯔꯦ꯫ ꯅꯇꯥꯁꯥ ꯀꯣꯏꯌꯦꯡ ꯌꯦꯡꯂꯒ ꯍꯥꯏꯔꯛꯏ, "ꯁꯤꯝꯔꯟꯗꯤ?" "ꯃꯥ ꯍꯥꯟꯅ ꯆꯠꯍꯟꯈ꯭ꯔꯦ꯫ ꯄꯨꯂꯤꯁ ꯊꯦꯡꯅꯔꯗꯤ ꯔꯤꯁꯛ ꯂꯧꯕ ꯉꯝꯃꯣꯏꯗꯕ ꯃꯥꯅ꯫" "ꯈꯪꯉꯦ, ꯆꯠꯂꯁꯦ꯫" ꯑꯅꯤꯗꯨ ꯍꯟꯃꯤꯟꯅꯔꯛꯏ꯫ 10 ꯃꯤꯅꯤꯠꯁꯀꯤ ꯃꯇꯨꯡꯗꯅꯤ ꯂꯝꯕꯤꯗ ꯄꯨꯂꯤꯁ ꯈꯔꯅ ꯆꯦꯛ ꯇꯧꯕꯒꯤ ꯒꯥꯔꯤ ꯈꯥꯝꯃꯨ ꯍꯥꯏꯅ ꯁꯥꯏꯟ ꯇꯧꯔꯛꯄꯗꯨ ꯃꯉꯥꯜ ꯅꯇꯥꯁꯥꯗ ꯑꯃꯨꯛꯇꯪ ꯌꯦꯡꯂꯛꯏ꯫ ꯅꯇꯥꯁꯥ ꯒ꯭ꯌꯥꯟ ꯇꯥꯔꯦ ꯍꯥꯏꯕꯒꯨꯝ ꯃꯉꯛꯇꯨ ꯅꯣꯝꯃꯤ꯫ ꯑꯗꯨꯒ ꯈꯨꯠꯂꯥꯏꯗꯨ ꯂꯤꯠꯂꯤꯕ ꯖꯦꯀꯦꯠꯀꯤ ꯃꯅꯨꯡꯗ ꯈꯪꯗꯅꯕ ꯎꯗꯅꯕ ꯃꯑꯣꯡꯗ ꯂꯣꯠꯁꯤꯟꯈ꯭ꯔꯦ꯫ ꯃꯉꯥꯜ ꯒꯥꯔꯤꯗꯨ ꯇꯞꯊꯔꯒ ꯅꯥꯀꯟꯗ ꯊꯩꯖꯤꯟꯗꯨꯅ ꯈꯥꯝꯃꯤ꯫ ꯒꯥꯔꯤꯗ ꯇꯣꯡꯂꯤꯕ ꯑꯅꯤꯗꯨ ꯀꯨꯝꯊꯔꯛꯏ꯫ ꯄꯨꯂꯤꯁ ꯑꯃꯅ ꯒꯥꯔꯤ ꯃꯅꯨꯡꯗ ꯆꯦꯛ ꯇꯧꯕ ꯍꯧꯈ꯭ꯔꯦ꯫ ꯑꯇꯣꯞꯄ ꯑꯃꯅ ꯃꯈꯣꯏ ꯑꯅꯤꯒꯤ ꯃꯅꯥꯛꯇ ꯆꯪꯁꯤꯜꯂꯛꯏ꯫ ꯄꯨꯂꯤꯁꯇꯨꯅ, "ꯗꯦꯠ ꯆꯠꯂꯨꯔꯦ ꯅꯣꯏꯕꯣ? ꯑꯉꯥꯡꯁꯨ ꯃꯥꯜꯂꯤꯅꯦ꯫" ꯃꯉꯥꯜꯅ, "ꯏꯆꯜꯅꯨꯄꯤꯅꯦ ꯁꯥꯔ꯫" ꯄꯨꯂꯤꯁꯅ, "ꯍꯦꯔꯥ, ꯈꯪꯉꯦꯗ ꯑꯩꯈꯣꯏꯁꯨ꯫ ꯅꯣꯏꯒꯤ ꯆꯍꯤꯗꯣ ꯀꯥꯜꯂꯛꯄ ꯅꯠꯇꯦ ꯀꯩꯅꯣ꯫ ꯁꯛꯁꯨ ꯁꯥꯊꯤꯅ ꯈꯦꯠꯅꯔꯒ ꯏꯆꯜꯅꯨꯄꯤꯒ ꯍꯥꯏꯖꯜꯂꯅꯨ꯫" ꯃꯉꯥꯜꯗꯨ ꯈꯔ ꯁꯥꯎꯅꯤꯡꯂꯞ ꯇꯧꯏ꯫ ꯅꯥꯀꯟꯗ ꯑꯣꯟꯊꯣꯛꯂꯒ ꯁꯣꯔ ꯁꯥꯡꯅ ꯍꯣꯟꯇꯣꯛꯏ꯫ ꯒꯥꯔꯤ ꯆꯦꯛ ꯇꯧꯔꯨꯕ ꯄꯨꯂꯤꯁꯇꯨ ꯆꯪꯁꯤꯜꯂꯛꯂꯒ ꯍꯥꯏꯔꯛꯏ, "ꯁꯥꯔ, ꯀꯩꯁꯨ ꯌꯥꯎꯗꯦ꯫" "ꯕꯣꯗꯤ ꯁꯤꯌꯔꯁ ꯇꯧꯁꯦ꯫" "ꯐꯅꯤ ꯁꯥꯔ꯫" ꯃꯉꯥꯜꯗ ꯕꯣꯗꯤ ꯁꯤꯌꯔꯁ ꯇꯧꯕꯗꯨ ꯀꯩꯁꯨ ꯊꯣꯏꯗꯣꯛꯄ ꯐꯪꯗ꯭ꯔꯦ꯫ ꯄꯨꯂꯤꯁꯇꯨ ꯅꯇꯥꯁꯥꯒꯤ ꯃꯅꯥꯛꯇ ꯈꯔ ꯅꯛꯅ ꯆꯪꯁꯤꯜꯂꯛꯏ꯫ ꯅꯇꯥꯁꯥ ꯍꯟꯗꯣꯛꯇꯦ, ꯑꯗꯨꯃꯛ ꯆꯞ ꯂꯦꯞꯇꯨꯅ ꯂꯩ꯫ ꯅꯇꯥꯁꯥ ꯄꯨꯂꯤꯁꯇꯨꯗ ꯐꯩꯔꯞ ꯌꯦꯡꯂꯒ ꯍꯥꯏꯔꯛꯏ, "ꯀꯩ ꯄꯥꯝꯕꯤꯒꯦ ꯁꯥꯔ?" ꯅꯨꯄꯤꯗꯤ ꯀ꯭ꯔꯥꯏꯝ ꯇꯧꯕ ꯌꯥꯗꯦ ꯍꯥꯏꯕ ꯂꯩꯇꯕꯅꯤ꯫ ꯑꯩꯁꯨ ꯕꯣꯗꯤ ꯁꯔꯆ ꯇꯧꯒꯦꯁꯤꯔꯣ?" ꯄꯨꯂꯤꯁꯇꯨ ꯈꯨꯝꯗꯦ꯫ ꯃꯈꯨꯠ ꯅꯥꯝꯃ ꯊꯥꯡꯒꯠꯂꯒ ꯃꯀꯣꯛꯇꯨ ꯍꯥꯏꯐꯦꯠ ꯅꯥꯜꯂꯤ꯫ ꯃꯉꯥꯜꯁꯨ ꯋꯥ ꯉꯥꯡꯗꯦ, ꯅꯇꯥꯁꯥꯗ ꯃꯨꯟꯅ ꯌꯦꯡꯗꯨꯅ ꯂꯩ꯫ ꯅꯇꯥꯁꯥꯅ, "ꯅꯨꯄꯤ ꯄꯨꯂꯤꯁ ꯌꯥꯎꯗꯅ ꯅꯨꯄꯤꯗ ꯕꯣꯗꯤ ꯁꯔꯆ ꯇꯧꯕ ꯍꯦꯛꯇ ꯌꯥꯕ꯭ꯔꯣ?" ꯄꯨꯂꯤꯁꯅ, "ꯔꯨꯜ ꯌꯥꯝ ꯈꯪꯕꯒꯤ ꯃꯑꯣꯡꯂꯣ?" ꯅꯇꯥꯁꯥꯅ, "ꯌꯥꯝ ꯈꯪꯗ꯭ꯔꯁꯨ ꯑꯩꯅ ꯍꯥꯏꯔꯤꯁꯤꯗꯤ ꯈꯪꯕꯒꯤꯅꯦ꯫" ꯄꯨꯂꯤꯁꯇꯨꯅ, "ꯅꯪ ꯄꯨꯂꯤꯁ ꯁ꯭ꯇꯦꯁꯟ ꯌꯧꯕ ꯄꯥꯝꯕ꯭ꯔꯣ?" ꯃꯉꯥꯜꯅ, "ꯁꯥꯔ, ꯀꯩꯅꯣ ꯁꯥꯔꯅ ꯍꯥꯏꯕꯤꯔꯤꯗꯨꯕꯣ?" ꯄꯨꯂꯤꯁꯇꯨꯅ, "ꯍꯦ, ꯍꯦ, ꯅꯪꯉꯣꯟꯗ ꯍꯥꯏꯕ ꯅꯠꯇꯦ꯫ ꯅꯨꯄꯤ ꯃꯆꯥꯁꯤꯒ ꯑꯩꯒ ꯋꯥꯔꯤ ꯁꯥꯟꯅꯒꯦ꯫" ꯃꯉꯥꯜꯅ, "ꯑꯩꯉꯣꯟꯗ ꯍꯥꯏꯗ꯭ꯔꯁꯨ ꯏꯆꯜ ꯅꯨꯄꯤꯗ ꯍꯥꯏꯔꯤꯗꯅ꯫" ꯄꯨꯂꯤꯁꯇꯨꯅ, "ꯌꯥꯝ ꯃꯥꯟꯅꯩꯅ ꯑꯅꯤꯁꯦ꯫" ꯄꯨꯂꯤꯁ ꯅꯨꯄꯥꯗꯨ ꯑꯇꯩ ꯂꯩꯔꯤꯕ ꯄꯨꯂꯤꯁꯁꯤꯡꯗꯨꯗ ꯑꯣꯟꯁꯤꯜꯂꯒ ꯍꯥꯏꯔꯛꯏ, "ꯑꯣꯏ, ꯁꯤꯅꯤꯁꯦ ꯒꯥꯔꯤꯗ ꯍꯥꯞꯀꯠꯂꯣ꯫" ꯄꯨꯂꯤꯁ ꯑꯅꯤ ꯆꯪꯁꯤꯜꯂꯛꯇꯨꯅ ꯃꯉꯥꯜꯕꯨ ꯒꯥꯔꯤꯗ ꯍꯥꯞꯀꯠꯅꯕ ꯇꯧꯏ꯫ ꯃꯉꯥꯜ ꯀꯩꯁꯨ ꯍꯥꯏꯗꯦ꯫ ꯅꯇꯥꯁꯥꯗ ꯃꯤꯠꯌꯦꯡ ꯑꯃꯈꯛ ꯌꯦꯡꯂꯝꯃꯤ꯫ ꯃꯔꯧ ꯂꯩꯕ ꯃꯤꯠꯌꯦꯡ ꯑꯃ꯫ ꯃꯉꯥꯜꯕꯨ ꯒꯥꯔꯤꯗ ꯍꯥꯞꯀꯠꯂꯒ ꯄꯨꯂꯤꯁꯁꯤꯡꯗꯨ ꯅꯇꯥꯁꯥꯒꯤ ꯃꯅꯥꯛꯇ ꯆꯪꯁꯤꯟꯕ ꯉꯝꯗ ꯂꯦꯞꯂꯒ ꯂꯩꯔꯦ꯫ ꯉꯁꯥꯏꯗꯒꯤ ꯎꯪꯈꯠꯅꯔꯤꯕ ꯄꯨꯂꯤꯁꯇꯨꯗ ꯑꯣꯟꯁꯤꯜꯂꯛꯏ ꯅꯇꯥꯁꯥ꯫ "ꯅꯨꯄꯤ ꯄꯨꯂꯤꯁ ꯄꯨꯔꯛꯑꯣ, ꯑꯗꯨꯒ ꯏꯆꯥꯅ ꯌꯥꯅ ꯄꯨꯂꯤꯁ ꯁ꯭ꯇꯦꯁꯟꯗ ꯆꯠꯂꯣ ꯍꯥꯏꯔꯁꯨ ꯆꯠꯀꯦ꯫ ꯉꯛ ꯌꯥꯝ ꯍꯥꯏꯒꯠꯀꯅꯨ ꯅꯨꯄꯤꯅꯀꯣ, ꯑꯃꯨꯛꯇꯪ ꯍꯥꯏꯕꯗ ꯌꯥꯅꯁꯦ꯫ ꯌꯨꯝꯐꯝ ꯌꯥꯎꯗꯕ ꯋꯥꯗ ꯍꯣꯏ ꯍꯣꯏ ꯍꯥꯏꯒꯗꯕ ꯅꯨꯄꯤ ꯅꯠꯇꯤꯌꯦ ꯑꯩꯗꯤ꯫ ꯑꯔꯦꯝꯕꯗ ꯅꯊ꯭ꯋꯥꯏ ꯃꯆꯥꯗꯣ ꯃꯥꯡꯖꯔꯒꯦ ꯍꯧꯔꯦ꯫ ꯄꯨꯂꯤꯁꯁꯨ ꯖꯦꯜꯗ ꯂꯩꯕ ꯌꯥꯏ ꯍꯥꯏꯕꯁꯦ ꯈꯪꯕꯤꯕ꯭ꯔꯥ?" ꯄꯨꯂꯤꯁꯇꯨꯒ ꯅꯇꯥꯁꯥꯒ ꯃꯨꯟꯅ ꯌꯦꯡꯅꯗꯨꯅ ꯂꯩ꯫ ꯄꯨꯂꯤꯁ ꯑꯃ ꯑꯣꯏꯔꯨꯕꯒꯤ ꯇꯧꯐꯝ ꯊꯣꯛꯄ ꯗ꯭ꯌꯨꯇꯤ ꯇꯧꯕꯗ ꯀꯥ ꯍꯦꯟꯖꯤꯟꯈ꯭ꯔꯦ꯫ ꯑꯍꯦꯟꯕ ꯋꯥ ꯉꯥꯡꯈ꯭ꯔꯦ꯫ ꯃꯤꯅ ꯍꯦꯟꯖꯤꯟꯕ ꯌꯥꯗꯕ ꯒꯨꯂꯥꯞꯇ ꯒꯨꯂꯥꯞꯅ ꯀꯔꯝꯅꯗꯤ ꯂꯦꯝꯅ ꯊꯥꯒꯅꯤ? ꯑꯅꯝ ꯀꯟꯕ ꯒꯨꯂꯥꯞꯅꯤ, ꯃꯨꯛꯇꯨꯅ ꯑꯗꯨꯃꯛ ꯂꯦꯞꯂꯤ꯫ ꯄꯨꯂꯤꯁꯇꯨꯁꯨ ꯃꯆꯤ ꯂꯦꯡꯗꯦ꯫ ꯅꯥꯀꯟꯗꯒꯤ ꯅꯨꯄꯥ ꯈꯣꯟꯖꯦꯜ ꯑꯃꯅ ꯑꯅꯤꯗꯨꯒꯤ ꯎꯪꯈꯠꯅꯕꯗꯨꯒꯤ ꯃꯔꯛ ꯊꯠꯂꯛꯇ꯭ꯔꯤ ꯐꯥꯎꯕ, "ꯅꯇꯥꯁꯥ? ꯅꯇꯥꯁꯥ ꯅꯠꯇ꯭ꯔꯣ?" ꯎꯪꯈꯠꯅꯔꯝꯕ ꯑꯅꯤꯃꯛ ꯑꯣꯟꯊꯣꯛꯂꯒ ꯌꯦꯡꯉꯤ꯫ ꯁꯨꯔꯖ ꯑꯣꯏꯔꯝꯕꯗꯨꯗ ꯅꯇꯥꯁꯥ ꯏꯉꯛ ꯉꯛꯈ꯭ꯔꯦ꯫ ꯁꯨꯔꯖ ꯆꯪꯁꯤꯜꯂꯛꯇꯨꯅ ꯍꯪꯉꯤ, "ꯀꯩꯗꯧꯅꯔꯒꯦ?" ꯄꯨꯂꯤꯁꯇꯨꯅ, "ꯀꯅꯥꯅꯣ ꯅꯪ?" ꯁꯨꯔꯖ ꯈꯖꯤꯛꯇꯪ ꯅꯣꯛꯏ꯫ ꯃꯥꯒꯤ ꯀꯥꯔꯇꯨꯁ ꯁꯠꯇꯣꯔꯛꯂꯒ ꯑꯣꯜꯂꯤ ꯄꯨꯂꯤꯁꯇꯨꯗ꯫ ꯌꯥꯝꯅ ꯉꯛꯈ꯭ꯔꯦ ꯄꯨꯂꯤꯁꯇꯨꯁꯨ꯫ ꯁꯨꯔꯖꯅ, "ꯀꯩꯗꯧꯅꯔꯦ ꯅꯇꯥꯁꯥ?" ꯅꯇꯥꯁꯥꯅ, ꯑꯩꯉꯣꯟꯗ ꯕꯣꯗꯤ ꯁꯔꯆ ꯇꯧꯒꯅꯤ ꯍꯥꯏꯕ꯫ ꯑꯗꯨ ꯌꯥꯗꯕꯒꯤ ꯄꯨꯂꯤꯁ ꯁ꯭ꯇꯦꯁꯟꯗ ꯆꯠꯁꯤ꯫" ꯁꯨꯔꯖꯅ, "ꯏꯍꯦ, ꯑꯣꯟꯊꯣꯛꯅ ꯂꯦꯝꯗ꯭ꯔꯦꯗ꯫" ꯄꯨꯂꯤꯁꯇꯣ ꯁꯨꯔꯖꯇ ꯈꯤꯇꯪ ꯁꯨꯛꯅ ꯌꯦꯡꯂꯛꯏ꯫ ꯁꯨꯔꯖ ꯎꯗꯕ ꯅꯠꯇꯦ, ꯑꯗꯨꯕꯨ ꯎꯁꯤꯟꯅꯗꯦ꯫ ꯅꯇꯥꯁꯥ ꯄꯨꯂꯤꯁꯇꯨꯗ ꯑꯣꯟꯁꯤꯜꯂꯒ ꯍꯥꯏꯔꯛꯏ, "ꯑꯩ ꯆꯠꯄ ꯌꯥꯔꯗ꯭ꯔꯥ, ꯁꯥꯔ?" ꯁꯨꯔꯖꯅ, "ꯆꯠꯂꯣ, ꯆꯠꯂꯣ, ꯑꯩꯅ ꯌꯥꯔꯦ꯫" ꯅꯇꯥꯁꯥꯅ, "ꯗꯥ ꯁꯨꯔꯖ, ꯑꯩꯒ ꯂꯥꯛꯃꯤꯟꯅꯕ ꯏꯕꯨꯡ ꯑꯃ ꯃꯣꯏꯒꯤ ꯒꯥꯔꯤꯗ ꯍꯥꯞꯀꯠꯈ꯭ꯔꯦ, ꯁ꯭ꯇꯦꯁꯟꯗ ꯄꯨꯅꯤ ꯍꯥꯏꯅ꯫" ꯁꯨꯔꯖꯅ, "ꯑꯁ, ꯑꯣꯟꯊꯣꯛꯄꯅꯤꯗꯀꯣ, ꯁꯨꯃꯥꯏ ꯇꯧꯅꯔꯕꯣ ꯁꯅꯥ ꯂꯩꯕꯥꯛꯁꯤꯕꯣ?" ꯁꯨꯔꯖ ꯄꯨꯂꯤꯁꯇꯨꯗ ꯑꯣꯟꯁꯤꯜꯂꯒ ꯍꯥꯏꯔꯛꯏ, "ꯑꯉꯥꯡ ꯑꯅꯤꯁꯦ ꯁ꯭ꯇꯦꯁꯟ ꯐꯥꯎ ꯄꯨꯒꯦ ꯍꯥꯏꯔꯗꯤ ꯑꯩꯁꯨ ꯌꯥꯎꯅ ꯄꯨꯕ ꯇꯥꯕ, ꯉꯝꯕꯤꯒꯗ꯭ꯔꯣ?" ꯄꯨꯂꯤꯁꯇꯨ ꯋꯥ ꯉꯥꯡꯗꯦ, ꯃꯉꯥꯜꯕꯨ ꯒꯥꯔꯤꯗꯒꯤ ꯀꯨꯝꯊꯍꯜꯂꯛꯑꯣ ꯍꯥꯏꯅ ꯏꯪꯒꯤꯠ ꯄꯤꯈ꯭ꯔꯦ꯫ ꯃꯉꯥꯜ ꯎꯕꯗ ꯁꯨꯔꯖ ꯉꯛꯅ ꯌꯦꯡꯉꯤ꯫ "ꯃꯥꯗꯤ ꯀꯅꯥꯅꯣ, ꯅꯇꯥꯁꯥ?" "ꯏꯕꯨꯡꯅꯤꯗ ꯁꯨꯔꯖ, ꯑꯩꯒꯤ ꯊꯕꯛ ꯑꯃ ꯆꯠꯃꯤꯟꯅꯔꯨꯕꯅꯦ꯫" ꯁꯨꯔꯖ ꯉꯛꯆꯥꯟꯅꯔꯦ, ꯑꯗꯨꯕꯨ ꯇꯞꯅ ꯄꯥꯎꯈꯨꯝ ꯄꯤꯔꯛꯏ, "ꯑꯣ, ꯍꯣꯏ, ꯍꯣꯏ, ꯆꯠꯂꯣ, ꯆꯠꯂꯣ꯫" ꯅꯇꯥꯁꯥꯒ ꯃꯉꯥꯜꯒꯗꯨ ꯕ꯭ꯔꯞ ꯕ꯭ꯔꯞ ꯃꯈꯣꯏꯒꯤ ꯀꯥꯔꯗꯨꯗ ꯆꯠꯈ꯭ꯔꯦ꯫ ꯁꯨꯔꯖ ꯄꯨꯂꯤꯁꯇꯨꯗ ꯍꯥꯏꯐꯦꯠ ꯎꯁꯤꯠꯇꯅ ꯌꯦꯡꯉꯤ, ꯍꯥꯏꯐꯦꯠ ꯅꯣꯟꯊꯔꯒ ꯇꯞꯅ ꯍꯥꯏꯔꯛꯏ, "ꯂꯝꯕꯤꯁꯦ ꯔꯦꯁꯇꯨꯔꯦꯟ ꯑꯣꯏꯅ ꯈꯜꯂꯗꯤ ꯔꯦꯁꯇꯨꯔꯦꯟꯗ ꯑꯣꯏꯅ ꯗ꯭ꯌꯨꯇꯤ ꯇꯥꯔꯨꯕꯅ ꯐꯗꯧ ꯃꯥꯜꯂꯦ꯫ ꯁꯨꯝ ꯑꯩꯒꯤ ꯁꯖꯦꯁꯟ ꯄꯤꯖꯕꯅꯤꯀꯣ, ꯁꯥꯎ ꯌꯥꯗꯦ, ꯆꯠꯂꯨꯈꯤꯒꯦ꯫" ꯋꯥꯗꯨ ꯍꯥꯏꯔꯝꯂꯒ ꯆꯠꯈ꯭ꯔꯦ ꯁꯨꯔꯖꯁꯨ꯫ ꯃꯉꯥꯜꯕꯨꯗꯤ ꯆꯤꯡꯅꯔꯒ ꯂꯩꯈ꯭ꯔꯦ꯫ ꯃꯊꯪꯒꯤ ꯅꯨꯃꯤꯠꯅꯤ꯫ ꯍꯣꯖꯥꯏ, ꯄꯨꯡ 2ꯃꯨꯛ ꯇꯥꯕ ꯃꯇꯝꯅꯤ꯫ ꯔꯕꯤꯅ, "ꯐꯔꯦꯅꯦ ꯍꯧꯖꯤꯛꯇꯤ, ꯐꯔꯦꯕꯁꯦ, ꯍꯜꯂꯛꯇ꯭ꯔꯦꯗꯅ꯫ ꯑꯩꯅ ꯆꯠꯍꯟꯈꯤꯅꯨ ꯍꯥꯏꯕꯗꯨ ꯌꯥꯔꯝꯃꯗꯤ ꯁꯤ ꯊꯣꯛꯈꯤꯗ꯭ꯔꯣ? ꯃꯥꯕꯨ ꯅꯨꯡꯁꯤꯗꯕꯒꯤ ꯍꯥꯏꯕ ꯅꯠꯇꯦꯅꯦ, ꯐꯅꯤꯡꯕꯒꯤ ꯍꯥꯏꯕꯅꯤꯅꯦ꯫ ꯅꯨꯄꯤ ꯃꯥꯅ ꯃꯊꯟꯇ ꯑꯥꯗ ꯀꯩꯗꯧꯔꯒ ꯂꯩꯔꯝꯗꯣꯏꯅꯣ?" ꯇꯝꯄꯥꯛꯅ, "ꯏꯕꯨꯡꯉꯣ, ꯑꯝꯇ ꯇꯞꯊꯈꯣ, ꯀꯩꯗꯧꯔꯒꯦ ꯅꯪꯕꯣ?" ꯔꯕꯤꯅ, "ꯁꯤꯗꯕꯨ ꯀꯃꯥꯏ ꯇꯞꯊꯗꯣꯏꯅꯣꯗ ꯏꯃꯥ?" ꯑꯆꯧꯅ, "ꯉꯥꯏꯈꯣ, ꯀꯩꯗꯧꯒꯦ? ꯑꯩ ꯄꯥꯎ ꯂꯧꯅꯒꯦ, ꯃꯥꯕꯨ ꯊꯤꯅꯅꯕ ꯍꯥꯏꯈꯤꯒꯦ꯫" ꯔꯕꯤꯅ, "ꯐꯪꯉꯣꯏ, ꯐꯪꯉꯣꯏ ꯕꯕꯥ, ꯐꯪꯉꯣꯏꯀꯣ, ꯀꯥꯛ ꯀꯥꯛ ꯂꯥꯎꯕ ꯑꯉꯥꯡꯅꯦ꯫ ꯃꯆꯦꯒꯤ ꯐꯣꯟꯗ ꯌꯥꯎꯕ ꯃꯥꯒꯤ ꯐꯣꯇꯣꯒ ꯂꯣꯏ ꯀꯛꯊꯠꯂꯝꯃꯦ ꯍꯥꯏꯔꯤꯁꯤꯅꯤ꯫ ꯊꯤꯔꯛꯀꯅꯤ ꯈꯪꯗꯅ ꯀꯛꯊꯠꯂꯤꯅꯦ꯫" ꯇꯝꯄꯥꯛꯅ, "ꯀꯩꯗꯧꯕꯅꯣ ꯃꯤ ꯃꯥꯅ ꯆꯠꯂꯤꯗꯨꯕꯣ?" ꯔꯕꯤꯅ, "ꯐꯣꯟꯁꯨ ꯆꯠꯈꯤꯗ꯭ꯔꯦ, ꯁꯤꯝ ꯁꯤꯟꯕ꯭ꯔꯥ ꯀꯩꯅꯣꯝꯃ ꯇꯧꯔꯝꯃꯅꯤ꯫ ꯐꯔꯣꯏꯗꯧꯔꯤꯕ ꯑꯉꯥꯡꯅꯤ꯫" ꯇꯝꯄꯥꯛꯅ, ꯅꯪꯕꯨ ꯃꯤ ꯃꯆꯥꯗꯣ ꯑꯗꯨꯃꯥꯏ ꯍꯥꯏꯒꯅꯨꯅꯦ ꯏꯕꯨꯡꯉꯣ꯫ ꯔꯕꯤꯅ ꯃꯤ ꯃꯆꯥ ꯑꯣꯏꯒꯦꯔꯥ, ꯂꯥꯏ ꯃꯆꯥ ꯑꯣꯏꯒꯦꯔꯥ, ꯑꯁꯨꯛ ꯌꯥꯝꯅ ꯃꯊꯥ ꯁꯥꯍꯟꯕ ꯑꯉꯥꯡꯁꯦ ꯀꯔꯤꯅꯣ? ꯃꯆꯦꯁꯦ ꯍꯥꯟꯅ ꯐꯨꯔꯒ ꯐꯒꯗꯝꯅꯦ꯫ ꯃꯥꯅ ꯌꯥꯕꯩ ꯆꯠꯈ꯭ꯔꯤꯅꯦ꯫" ꯇꯥꯁꯤꯜꯂꯒ ꯇꯨꯃꯤꯟꯅ ꯂꯦꯞꯇꯨꯅ ꯂꯩꯔꯤꯕ ꯖꯣꯁꯤꯒꯤ ꯃꯅꯥꯛꯇ ꯍꯦꯛꯇ ꯆꯦꯟꯁꯤꯜꯂꯛꯏ ꯔꯕꯤꯗꯨ꯫ ꯃꯃꯥꯒ ꯃꯄꯥꯒꯅ ꯈꯥꯝꯇꯣꯛꯏ꯫ ꯇꯝꯄꯥꯛꯅ, "ꯍꯟꯗꯣꯛꯑꯝꯃꯨ ꯏꯕꯨꯡꯉꯣ ꯅꯪꯕꯣ꯫ ꯏꯃꯧ ꯍꯦꯛ ꯐꯨꯕꯗ ꯏꯃꯥꯗ ꯀꯧꯔꯛꯄ ꯌꯥꯔꯣꯏꯀꯣ ꯅꯪ꯫" ꯑꯆꯧꯅ, "ꯀꯔꯤꯅꯣꯃꯤ ꯅꯪꯅ ꯇꯧꯔꯤꯁꯤꯕꯣ? ꯊꯤꯡꯉꯦꯜꯗ ꯇꯥꯏꯅꯕ ꯉꯝꯗ꯭ꯔꯒ ꯅꯥꯁꯤꯀꯣꯡꯗ ꯇꯥꯏꯅꯩ ꯍꯥꯏꯕꯗꯣ ꯇꯧꯒꯅꯨꯀꯣ꯫ ꯃꯤꯅ ꯑꯄꯪꯕꯅꯤ ꯍꯥꯏꯈꯤꯅꯤ꯫" ꯔꯕꯤꯗꯨ ꯁꯣꯔ ꯆꯥꯎꯅ ꯆꯥꯎꯅ ꯍꯣꯜꯂꯤ꯫ ꯑꯁꯥꯎꯕꯅ ꯍꯦꯟꯃꯜꯂꯕꯅꯤ ꯃꯥ꯫ ꯁꯣꯐꯥꯗꯨꯗ ꯐꯝꯊꯩ, ꯑꯁꯥꯎꯕꯗꯨ ꯐꯥꯊꯔꯤ꯫ ꯇꯝꯄꯥꯛꯅ, "ꯀꯔꯤꯅ ꯐꯒꯗꯒꯦ ꯍꯥꯏꯗꯣ ꯑꯩꯈꯣꯏ ꯃꯌꯥꯝ ꯈꯟꯅꯔꯒ ꯂꯣꯏꯔꯦ꯫" ꯑꯆꯧꯅ, "ꯆꯦꯟ ꯆꯣꯡꯕꯒ ꯇꯧꯔꯤꯕ ꯖꯥꯠꯂꯅꯦ? ꯃꯃꯥ ꯃꯄꯥꯒꯤ ꯗꯁꯥꯗꯨ ꯇꯥꯒꯅꯤ ꯀꯤꯕꯒꯤ ꯂꯣꯠꯂꯕ ꯖꯥꯠꯂꯅꯦ?" ꯖꯣꯁꯤꯅ, "ꯑꯗꯨꯒꯨꯝꯕꯗꯤ ꯊꯥꯖꯗꯦ ꯕꯕꯥ꯫" ꯔꯕꯤꯅ, "ꯄꯤꯛꯂꯤꯉꯩꯗꯒꯤ ꯊꯥꯗꯣꯔꯛꯄ ꯑꯉꯥꯡꯅꯤꯅ ꯃꯤ ꯂꯥꯏ ꯀꯤꯕꯁꯨ ꯈꯪꯗ꯭ꯔꯦꯗꯣ꯫ ꯊꯤꯔꯁꯨ ꯐꯪꯉꯣꯏ, ꯍꯩꯅ ꯂꯣꯠꯈꯤꯅꯤ꯫" ꯇꯝꯄꯥꯛꯅ, "ꯏꯕꯨꯡꯉꯣ, ꯅꯪꯕꯨ ꯉꯥꯏꯍꯥꯛꯇ ꯇꯨꯃꯤꯟꯅ ꯂꯩꯌꯨꯁꯦ꯫ ꯏꯃꯥ ꯀꯣꯛꯀ ꯏꯉꯥꯎ ꯉꯥꯎꯔꯦ꯫" ꯔꯕꯤꯅ, "ꯈꯟꯅꯍꯧꯔꯣ, ꯅꯣꯏ ꯈꯟꯅꯍꯧꯔꯣꯀꯣ, ꯑꯩ ꯀꯩꯝ ꯌꯥꯎꯔꯣꯏ꯫" ꯁꯥꯎꯔꯒ ꯊꯣꯛꯈ꯭ꯔꯦ ꯔꯕꯤꯗꯨ꯫ ꯖꯣꯁꯤ ꯍꯤꯛ ꯍꯤꯛ ꯀꯞꯊꯣꯔꯛꯏ꯫ ꯇꯝꯄꯥꯛ ꯆꯪꯁꯤꯜꯂꯒ ꯃꯃꯧꯕꯨ ꯊꯦꯝꯖꯤꯜꯂꯤ꯫ ꯇꯝꯄꯥꯛꯅ, "ꯀꯞꯀꯅꯨꯁꯦ ꯏꯃꯧꯁꯤꯗꯤ꯫ ꯑꯉꯥꯎꯕꯁꯤꯅ ꯉꯥꯏꯍꯥꯛ ꯁꯥꯎꯕꯒꯤ ꯉꯥꯡꯖꯔꯤꯅꯤ꯫ ꯐꯪꯅꯕ ꯊꯤꯔꯒ ꯂꯣꯏꯔꯦꯗꯅ꯫ ꯀꯞꯄꯒ ꯁꯥꯎꯔꯒ ꯋꯥꯈꯜ ꯊꯣꯛꯀꯗꯕ ꯅꯠꯇꯦ꯫" ꯑꯆꯧꯅ, "ꯑꯗꯨꯗꯤ ꯑꯩ ꯀꯅꯥ ꯀꯅꯥꯅꯣ ꯄꯥꯎ ꯂꯧꯅꯕ ꯌꯥꯕ ꯃꯤ ꯈꯤꯇ ꯎꯅꯔꯨꯈꯤꯒꯦ꯫ ꯏꯕꯨꯡꯉꯣꯗꯣ ꯍꯟꯖꯤꯜꯂꯛꯂꯒ ꯑꯉꯥꯡꯗ ꯑꯃꯨꯛ ꯐꯨꯕꯤꯅꯤ꯫ ꯈꯔ ꯁꯦꯟꯅꯧꯀꯣ꯫" ꯇꯝꯄꯥꯛꯅ, "ꯍꯣꯏ, ꯍꯣꯏ꯫" ꯑꯆꯧ ꯊꯣꯛꯈꯤꯕꯒ ꯖꯣꯁꯤ ꯃꯅꯦꯝꯗ ꯑꯣꯟꯁꯤꯜꯂꯛꯏ꯫ "ꯏꯃꯥ, ꯑꯩ ꯏꯝꯐꯥꯜꯗ ꯆꯠꯂꯨꯒꯦ꯫" "ꯍꯥ? ꯀꯩꯅꯣ ꯏꯕꯦꯝꯃ, ꯅꯪꯅ ꯍꯥꯏꯗꯨꯕꯣ? ꯑꯩꯈꯣꯏ ꯃꯌꯥꯝ ꯆꯪꯗꯅ ꯐꯪꯅꯕ ꯍꯣꯠꯅꯔꯤꯁꯤꯗꯤ꯫ ꯆꯠꯄ ꯌꯥꯗꯦꯀꯣ, ꯏꯃꯧ ꯆꯠꯄ ꯌꯥꯗꯦ꯫" "ꯏꯃꯥ, ꯕꯕꯥ ꯍꯣꯏꯅ ꯊꯤꯕꯗ ꯃꯥ ꯂꯣꯠꯈꯤꯅꯤꯌꯦ꯫ ꯊꯤꯕ ꯐꯪꯉꯣꯏꯌꯦ꯫ ꯑꯩ ꯊꯤꯔꯨꯒꯦ ꯏꯃꯥ, ꯑꯩ ꯊꯤꯔꯨꯒꯦ꯫ ꯁꯣꯏꯗꯅ ꯄꯨꯔꯒ ꯂꯥꯛꯀꯦ꯫ ꯑꯩ ꯑꯕꯦꯝꯆꯥꯗꯣ ꯁꯣꯏꯗꯅ ꯄꯨꯔꯛꯀꯦ꯫" "ꯏꯕꯦꯝꯃ, ꯋꯥꯈꯜ ꯃꯨꯟꯅ ꯈꯟꯊꯧ꯫ ꯐꯤꯔꯦꯞ ꯑꯃ ꯂꯧꯕ ꯍꯥꯏꯕꯁꯦ ꯌꯥꯝ ꯂꯨꯕꯅꯤ꯫ ꯁꯥꯎꯔꯤꯉꯩ, ꯋꯥꯈꯜ ꯋꯥꯔꯤꯉꯩ ꯐꯤꯔꯦꯞ ꯂꯧꯔꯣꯏꯗꯕꯅꯤ꯫" "ꯏꯃꯥ꯫" ꯏꯃꯥꯗꯤ ꯀꯩꯁꯨ ꯍꯥꯏꯅꯤꯡꯉꯥꯏ ꯂꯩꯇꯦ꯫ ꯑꯩꯗꯤ ꯏꯆꯥ ꯅꯤꯉꯣꯜꯁꯨ ꯌꯥꯎꯖꯗꯦ꯫ ꯅꯪꯅ ꯌꯨꯝꯁꯤꯗ ꯂꯥꯛꯄ ꯅꯨꯃꯤꯠꯇꯒꯤ ꯅꯪꯁꯦ ꯏꯆꯥ ꯅꯤꯉꯣꯜ ꯑꯣꯏꯅ ꯈꯜꯂꯒ ꯂꯩꯖꯔꯤꯅꯤ꯫ ꯅꯅꯥꯎꯅꯨꯄꯤꯁꯨ ꯑꯗꯨ ꯃꯉꯥꯏ, ꯆꯞ ꯃꯥꯟꯅꯩ꯫ ꯏꯆꯥꯅꯨꯄꯤ ꯑꯇꯣꯝꯕꯤꯅꯤ ꯈꯟꯖꯔꯒ ꯊꯝꯂꯤꯕꯅꯤ꯫ ꯅꯈꯣꯏ ꯑꯅꯤꯃꯛ ꯃꯥꯡꯕ ꯌꯥꯕ ꯑꯃꯠꯇ ꯅꯠꯇꯦ꯫ ꯐꯪꯅꯕ ꯊꯤꯅꯤ꯫ ꯏꯝꯐꯥꯜꯗ ꯆꯠꯇꯕ ꯌꯥꯗꯕ ꯃꯇꯥꯡ ꯂꯥꯛꯂꯁꯨ ꯏꯃꯥꯒ ꯆꯠꯁꯤ, ꯏꯃꯥꯒ꯫ ꯀꯣ, ꯅꯊꯟꯇ ꯆꯠꯄ ꯌꯥꯗꯦ꯫" ꯇꯝꯄꯥꯛ ꯇꯥꯔꯛꯂꯤꯕ ꯃꯄꯤꯗꯨ ꯐꯤꯖꯤꯗꯨꯗ ꯇꯩꯊꯣꯛꯏ꯫ ꯇꯞꯅ ꯍꯧꯒꯠꯂꯒ ꯊꯣꯛꯈ꯭ꯔꯦ꯫ ꯖꯣꯁꯤ ꯀꯞꯇꯨꯅ ꯂꯩꯍꯧꯔꯦ, ꯃꯈꯣꯜ ꯊꯣꯛꯇ ꯌꯥꯝꯅ ꯋꯥꯅ꯫ "ꯑꯕꯦꯝꯆꯥ, ꯆꯦꯆꯦ ꯂꯥꯛꯈꯤꯔꯣꯏꯌꯦ꯫ ꯅꯪꯒꯤ ꯊꯕꯛ ꯄꯥꯡꯊꯣꯛꯈꯨꯑꯣ꯫ ꯃꯥꯏ ꯄꯥꯛꯄꯁꯨ ꯑꯣꯏꯌꯨꯀꯣ꯫ ꯃꯇꯥꯡ ꯆꯥꯔꯦ ꯍꯥꯏꯕ ꯀꯥꯟꯗ ꯆꯦꯆꯦ ꯂꯥꯛꯀꯦ꯫ ꯅꯪꯕꯨ ꯊꯤꯕ ꯂꯥꯛꯀꯅꯤꯌꯦ꯫ ꯅꯪꯕꯨ ꯂꯧꯕ ꯂꯥꯛꯀꯅꯤꯌꯦ꯫ ꯆꯦꯆꯦ, ꯅꯪꯒꯤꯗꯃꯛ ꯑꯋꯥꯕ ꯂꯣꯏꯅ ꯈꯥꯡꯂꯕꯁꯨ ꯈꯥꯡꯒꯦꯀꯣ꯫ ꯕꯕꯥꯒꯤ ꯂꯃꯟꯗꯨꯗꯤ ꯈꯨꯝꯂꯝꯃꯣ ꯃꯥꯏ ꯄꯥꯛꯅ꯫ ꯃꯗꯨꯃꯛꯅ ꯕꯕꯥ ꯃꯃꯥꯒꯤ ꯂꯃꯟ ꯇꯣꯟꯗꯕ ꯃꯆꯥꯁꯨ ꯑꯣꯏꯖꯔꯣꯀꯣ꯫" ꯎꯄꯨꯗꯒꯤ ꯆꯦ ꯑꯃ ꯂꯧꯊꯣꯔꯛꯏ꯫ ꯏꯔꯤꯕ ꯃꯌꯥꯝꯗꯨ ꯌꯦꯡꯉꯤ꯫ ꯅꯇꯥꯁꯥꯒꯤ ꯗꯥꯏꯔꯤꯗꯒꯤ ꯂꯣꯏꯅ ꯁꯤꯟꯗꯣꯛꯍꯧꯔꯤꯕꯅꯤ꯫ ꯑꯗꯨꯃꯛꯅ ꯃꯅꯥꯎꯄꯤ ꯍꯜꯂꯛꯂꯣꯏ ꯈꯪꯅ ꯈꯪꯅ ꯊꯥꯗꯣꯛꯈ꯭ꯔꯤꯕꯅꯤ꯫ ꯆꯦꯗꯨ ꯌꯦꯡꯂꯒ ꯑꯃꯨꯛ ꯀꯞꯊꯣꯔꯛꯏ꯫ ꯃꯅꯥꯎꯄꯤꯕꯨ ꯁꯣꯜꯂꯗꯨꯅ ꯄꯦꯟꯗꯅ ꯀꯞꯄꯤ꯫ "ꯆꯦꯆꯦ ꯂꯥꯜꯂꯦ, ꯑꯕꯦꯝꯆꯥ, ꯆꯦꯆꯦ ꯂꯥꯜꯂꯦ꯫ ꯅꯊꯟꯇ ꯊꯥꯗꯣꯛꯈꯤꯕ ꯆꯦꯆꯦ ꯂꯥꯜꯂꯦ꯫ ꯁꯤꯔꯕꯁꯨ ꯏꯆꯤꯜ ꯏꯅꯥꯎ ꯄꯨꯟꯅ, ꯍꯤꯡꯂꯕꯁꯨ ꯄꯨꯟꯅ꯫ ꯃꯗꯨ ꯄꯥꯝꯕꯅꯦ ꯆꯦꯆꯦꯅ꯫ ꯑꯩ ꯋꯥꯈꯜ ꯈꯟꯊꯍꯧꯗ꯭ꯔꯦ꯫ ꯅꯪꯒꯤ ꯅꯅꯥꯛ ꯌꯧꯅꯕ ꯆꯦꯆꯦ ꯆꯦꯜꯂꯛꯄꯁꯨ ꯉꯝꯒꯅꯤ꯫ ꯑꯗꯨꯕꯨ ꯅꯪ ꯆꯦꯆꯦ ꯎꯔꯒ ꯂꯣꯠꯈꯤꯒꯗ꯭ꯔꯥ ꯑꯩ ꯄꯥꯈꯠꯂꯦ꯫ ꯄꯥꯈꯠꯇꯕ ꯉꯝꯗꯦ꯫ ꯆꯦꯆꯦ ꯂꯥꯛꯀꯦꯀꯣ, ꯆꯦꯆꯦ ꯂꯥꯛꯀꯦ꯫ ꯅꯪ ꯂꯣꯠꯈꯤꯅꯨꯀꯣ꯫" ꯅꯨꯃꯤꯠ 5ꯅꯤꯃꯨꯛ ꯍꯧꯖꯤꯟꯈ꯭ꯔꯦ꯫ ꯁꯤꯟꯊꯥ ꯄꯥꯡꯕ ꯆꯠꯄꯅꯦ, ꯏꯔꯝꯗꯝꯗꯤ ꯀꯥꯎꯕ ꯍꯧꯅꯕ꯭ꯔꯥꯗꯣ? ꯅꯣꯡꯃꯇꯁꯨ ꯅꯤꯡꯁꯤꯡꯉꯤ ꯂꯥꯞꯅ ꯂꯩꯍꯧꯔꯕ ꯃꯥꯒꯤ ꯀꯁꯥꯔ ꯂꯝꯗꯝꯗꯣ꯫ ꯂꯥꯞꯅ ꯂꯩꯍꯧꯔꯕ ꯃꯥꯒꯤꯅꯤ ꯍꯥꯏꯅ ꯂꯩꯔꯤꯕ ꯃꯆꯦ ꯅꯤꯡꯁꯤꯡꯗꯕ ꯅꯠꯇꯦ꯫ ꯑꯗꯨꯕꯨ ꯄꯟꯊꯧꯒꯤ ꯅꯨꯡꯁꯤꯕꯗꯨꯅ ꯍꯦꯟꯈ꯭ꯔ ꯃꯥꯜꯂꯦ, ꯍꯦꯟꯈ꯭ꯔꯦ, ꯌꯥꯝꯅ ꯍꯦꯟꯈ꯭ꯔꯦ꯫ ꯄꯟꯊꯧꯒꯤꯗꯃꯛ ꯄꯨꯝꯅꯃꯛ ꯊꯥꯗꯣꯛꯇꯨꯅ ꯂꯥꯛꯂꯕꯅꯤ꯫ ꯄꯨꯝꯅꯃꯛ ꯃꯥꯌꯣꯛꯅꯔꯒꯦ ꯈꯟꯈ꯭ꯔꯕꯅꯤ꯫ ꯅꯤꯡꯁꯤꯡꯂꯁꯨ ꯈꯟꯗꯕ ꯉꯝꯂꯕꯅꯤ, ꯎꯅꯤꯡꯂꯁꯨ ꯌꯦꯡꯗꯕ ꯍꯩꯔꯕꯅꯤ꯫ ꯇꯤꯡꯈꯪ ꯌꯥꯎꯗꯕ ꯒꯨꯂꯥꯞꯅ ꯍꯦꯟꯅ ꯊꯧꯅꯥ ꯂꯩꯔꯝꯂꯦ꯫ ꯑꯊꯦꯡꯕ ꯑꯍꯤꯡ, ꯑꯆꯤꯛꯄ ꯃꯇꯝ, ꯋꯥꯈꯜ ꯈꯟꯕ ꯃꯇꯝꯅꯤꯅ ꯇꯥꯁꯥꯒꯤ꯫ ꯑꯍꯤꯡꯗꯨꯁꯨ ꯃꯥ ꯇꯨꯝꯊꯕ ꯌꯥꯗ꯭ꯔꯦ, ꯋꯥꯈꯜ ꯈꯜꯂꯤ꯫ ꯃꯥꯒꯤ ꯅꯥꯀꯟꯗ ꯇꯨꯝꯂꯤꯕ ꯁꯤꯝꯔꯟꯗ ꯍꯥꯏꯐꯦꯠ ꯌꯦꯡꯂꯝꯂꯒ ꯍꯧꯒꯠꯂꯛꯏ꯫ ꯕꯦꯜꯀꯣꯅꯤ ꯇꯝꯅ ꯊꯣꯛꯂꯛꯏ꯫ ꯃꯌꯦꯛ ꯁꯦꯡꯅ ꯃꯉꯥꯜ ꯅꯥꯏꯅ ꯊꯣꯛꯂꯤꯕꯤ ꯊꯥꯖꯕꯨ ꯌꯦꯡꯖꯩ ꯃꯃꯤꯠ ꯀꯨꯞꯇꯕ ꯃꯈꯩ꯫ ꯄꯤ ꯃꯔꯤꯛ ꯈꯔ ꯁꯤꯟꯊꯔꯛꯄꯗꯨ ꯇꯩꯊꯣꯛꯏ꯫ ꯃꯈꯥ ꯇꯥꯕ ꯄꯤ ꯇꯥꯍꯜꯂꯛꯇꯦ꯫ ꯑꯅꯝ ꯀꯟꯕꯤꯅꯤ ꯇꯥꯛꯂꯤꯕ꯭ꯔꯥ, ꯃꯃꯤꯠ ꯎꯏꯁꯤꯟꯗꯨꯅ ꯈꯥꯡꯉꯤ, ꯄꯨꯛꯅꯤꯡꯗ ꯍꯥꯏꯖꯔꯤ꯫ ꯑꯩ ꯋꯥꯗꯕ ꯃꯥꯟꯕ꯭ꯔꯥ? ꯑꯩ ꯋꯥꯏꯌꯦ꯫ ꯑꯩ ꯌꯥꯝꯅ ꯋꯥꯏꯌꯦ꯫ ꯑꯁꯨꯛ ꯋꯥꯕꯁꯦ ꯑꯃꯨꯛꯇ ꯊꯦꯡꯅꯔꯛꯇ꯭ꯔꯤ꯫ ꯑꯗꯨꯕꯨ ꯕꯕꯥꯒꯤꯅꯦ, ꯄꯨꯝꯅꯃꯛ ꯕꯕꯥꯒꯤꯅꯦ꯫ ꯑꯩ ꯂꯣꯏꯅꯃꯛ ꯈꯥꯡꯂꯤꯕꯅꯦ꯫ ꯑꯩꯒꯤ ꯅꯨꯡꯉꯥꯏꯕ ꯃꯇꯝꯁꯨ ꯂꯥꯛꯈꯤꯅꯤ꯫ ꯅꯨꯡꯉꯥꯏꯕ ꯃꯇꯝꯗꯨ ꯌꯧꯔꯛꯄꯗ ꯑꯋꯥꯕ ꯁꯔꯨꯛꯁꯤꯡꯁꯦ ꯅꯤꯡꯁꯤꯡꯗꯕ ꯑꯣꯏꯒꯦꯀꯣ꯫ ꯑꯍꯤꯡꯗꯨꯃ ꯇꯨꯝꯗꯅ ꯂꯣꯏꯁꯤꯟꯈ꯭ꯔꯦ꯫ ꯉꯁꯤꯅ ꯑꯍꯥꯟꯕ ꯅꯠꯇꯦ, ꯑꯍꯤꯡ ꯇꯨꯝꯗꯕ ꯃꯁꯤꯡ ꯊꯤꯉꯝꯗ꯭ꯔꯕꯅꯤ꯫ ꯅꯣꯡꯉꯥꯜꯂꯛꯄꯒ ꯃꯉꯥꯜ ꯌꯧꯔꯛꯇꯨꯅ ꯕ꯭ꯔꯦꯛꯐꯥꯁ ꯆꯥꯃꯤꯟꯅꯩ꯫ ꯃꯉꯥꯜꯅ, "ꯅꯣꯏ ꯑꯅꯤꯒꯤ ꯃꯔꯛꯇ ꯑꯃ ꯕꯣꯔꯤꯁꯀ ꯈꯔ ꯅꯛꯅ ꯂꯣꯏꯅꯕ ꯗꯔꯀꯥꯔ ꯑꯣꯏꯔꯦ꯫" ꯅꯇꯥꯁꯥꯒ ꯁꯤꯝꯔꯟꯒ ꯃꯉꯥꯜꯗ ꯉꯛꯅ ꯌꯦꯡꯉꯤ꯫ ꯃꯈꯣꯏ ꯑꯅꯤ ꯑꯃꯨꯛ ꯌꯦꯡꯅꯩ꯫ ꯁꯟꯖꯣꯏꯅ, "ꯑꯇꯣꯞꯄ ꯑꯉꯥꯡ ꯑꯃ ꯊꯥꯗꯣꯛꯄꯅ ꯐꯔꯣꯏꯗ꯭ꯔꯅꯦ? ꯏꯆꯥ ꯑꯅꯤꯗ ꯁꯣꯛꯂꯗꯤ ꯀꯝꯗꯧꯅꯤ?" ꯃꯉꯥꯜꯅ, "ꯀꯩꯁꯨ ꯇꯧꯔꯣꯏ ꯑꯪꯀꯜ, ꯌꯥꯝ ꯍꯦꯟꯅ ꯃꯥꯒ ꯆꯠꯃꯤꯟꯅꯕ ꯂꯣꯏꯅꯕ ꯅꯠꯇꯦ꯫ ꯈꯪꯅꯕ ꯀꯣꯏꯅꯕꯒꯤ ꯋꯥꯔꯤꯗ ꯄꯨꯟꯁꯤꯜꯂꯒ ꯃꯉꯣꯟꯗꯒꯤ ꯋꯥ ꯈꯔ ꯈꯪꯗꯣꯛꯄꯒꯤ ꯋꯥꯔꯤꯅꯤ꯫" ꯅꯇꯥꯁꯥꯅ, "ꯑꯗꯨꯗꯤ ꯑꯩ ꯉꯝꯃꯣꯏ꯫" ꯏꯇꯤꯡ ꯇꯤꯡꯅ ꯁꯠ ꯈꯨꯝꯗꯣꯔꯛꯄ ꯄꯥꯎꯈꯨꯝꯗꯨꯗ ꯃꯉꯥꯜ ꯉꯛꯅ ꯅꯇꯥꯁꯥꯗ ꯌꯦꯡꯂꯛꯏ꯫ ꯑꯗꯨꯕꯨ ꯋꯥ ꯃꯈꯥ ꯇꯥꯔꯛꯇ꯭ꯔꯦ꯫ ꯁꯤꯝꯔꯟꯗ ꯑꯃꯨꯛ ꯌꯦꯡꯂꯛꯏ꯫ ꯃꯤꯠꯌꯦꯡꯗꯨ ꯋꯥ ꯍꯪꯂꯤꯕ ꯃꯤꯠꯌꯦꯡꯅꯤ ꯍꯥꯏꯕ ꯁꯤꯝꯔꯟ ꯈꯪꯉꯤ꯫ ꯋꯥꯗꯨ ꯈꯨꯝꯐꯝ ꯈꯪꯗꯦ꯫ ꯅꯇꯥꯁꯥꯅ ꯉꯝꯂꯣꯏ ꯍꯥꯏꯔꯛꯂꯕ ꯋꯥꯅꯤ, ꯃꯥꯅ ꯍꯣꯠꯅꯕꯗ ꯑꯋꯥꯕ ꯁꯣꯏꯗꯅ ꯑꯣꯏꯒꯅꯤ ꯈꯪꯂꯕꯅꯤ꯫ ꯑꯗꯨꯕꯨ ꯃꯥ ꯍꯤꯛꯇꯣꯛꯄꯁꯨ ꯉꯝꯗ꯭ꯔꯦ, ꯏꯇꯞ ꯇꯞꯅ ꯈꯨꯝꯂꯛꯏ꯫ "ꯑꯩ ꯉꯝꯕ꯭ꯔꯥ ꯌꯦꯡꯒꯦ꯫" ꯃꯊꯥ ꯁꯥꯔꯝꯕ ꯃꯉꯥꯜꯒꯤ ꯃꯥꯏꯊꯣꯡꯗꯨ ꯍꯔꯥꯎꯕꯒꯤ ꯃꯃꯤ ꯑꯃ ꯇꯥꯔꯛꯏ꯫ ꯑꯗꯨꯒ ꯅꯇꯥꯁꯥꯗꯤ ꯃꯈꯨꯠꯅ ꯄꯥꯏꯔꯤꯕ ꯀꯣꯐꯤ ꯀꯞꯇꯨꯗ ꯃꯨꯟꯅ ꯌꯦꯡꯂꯒ ꯂꯩꯔꯦ, ꯋꯥꯈꯜ ꯑꯃꯗ ꯇꯥꯎꯕꯒꯨꯝ꯫ ꯁꯤꯝꯔꯟꯅ ꯌꯥꯊꯣꯛꯈ꯭ꯔꯤꯕ ꯋꯥꯗꯨ ꯃꯥ ꯇꯥꯍꯧꯔꯤꯕꯅꯤ꯫ ꯑꯗꯨꯕꯨ ꯉꯥꯡꯅꯔꯤꯕ ꯋꯥꯗꯨꯗ ꯃꯥ ꯌꯥꯎꯗꯕꯒꯨꯝ ꯃꯊꯟꯇ ꯇꯨꯃꯤꯟꯅ ꯂꯩꯔꯤ꯫ ꯁꯟꯖꯣꯏꯅ, "ꯑꯗꯨꯕꯨ ꯌꯥꯝ ꯆꯦꯛꯁꯤꯜꯂꯨꯀꯣ ꯏꯕꯦꯝꯃ꯫" ꯁꯤꯝꯔꯟꯅ, "ꯍꯣꯏ ꯑꯪꯀꯜ꯫" ꯃꯉꯥꯜꯅ, "ꯅꯇꯥꯁꯥ!" ꯃꯉꯥꯜꯅ ꯈꯪꯀꯧ ꯀꯧꯔꯛꯄꯗꯨꯗ ꯅꯇꯥꯁꯥ ꯐꯠ ꯌꯦꯡꯂꯛꯏ꯫ ꯃꯉꯥꯜꯅ, "ꯑꯩꯈꯣꯏ ꯑꯅꯤ ꯇꯣꯉꯥꯟꯅ ꯋꯥꯔꯤ ꯑꯝꯇ ꯁꯥꯟꯅꯁꯦ꯫" ꯅꯇꯥꯁꯥ ꯃꯉꯛ ꯅꯣꯝꯃꯤ꯫ ꯐꯝꯂꯝꯕꯗꯒꯤ ꯍꯧꯒꯠꯇꯨꯅ ꯊꯣꯛꯈ꯭ꯔꯦ꯫ ꯃꯉꯥꯜꯁꯨ ꯇꯞꯅ ꯃꯇꯨꯡ ꯏꯟꯅꯈꯤ꯫ ꯁꯤꯝꯔꯟ ꯏꯉꯛ ꯉꯛꯅ ꯌꯦꯡꯍꯧꯏ꯫ ꯁꯟꯖꯣꯏꯁꯨ ꯌꯦꯡꯍꯧꯏ꯫ ꯑꯉꯛꯄ ꯁꯛꯇꯝꯗꯗꯤ ꯅꯠꯇꯦ, ꯋꯥ ꯑꯃ ꯂꯩꯔꯝꯒꯅꯤ ꯃꯥ ꯈꯪꯕꯅꯅꯤ꯫ ꯀꯔꯤ ꯑꯣꯏꯔꯝꯒꯅꯤ ꯈꯪꯗ꯭ꯔꯕꯁꯨ ꯍꯪꯒꯗꯕ ꯁꯟꯖꯣꯏ ꯅꯠꯇꯦ꯫ ꯁꯨꯃꯥꯡꯗ ꯊꯣꯛꯂꯛꯂꯒ ꯑꯅꯤꯗꯨ ꯂꯦꯞꯄꯤ꯫ ꯅꯇꯥꯁꯥ ꯋꯥ ꯉꯥꯡꯗꯦ, ꯃꯉꯥꯜꯅ ꯍꯥꯏꯔꯛꯇꯧꯔꯤꯕ ꯋꯥꯗꯨ ꯇꯥꯒꯗꯕꯒꯤ ꯉꯥꯏꯔꯤ꯫ ꯃꯉꯥꯜꯅ, "ꯅꯇꯥꯁꯥ, ꯑꯩ ꯅꯪꯉꯣꯟꯗ ꯊꯥꯖꯕ ꯄꯨꯝꯅꯃꯛ ꯊꯝꯃꯤ꯫ ꯅꯪꯅꯁꯨ ꯑꯩꯉꯣꯟꯗ ꯑꯃꯗꯤ ꯑꯪꯀꯜꯗ ꯊꯥꯖꯕ ꯊꯝꯍꯟꯅꯤꯡꯉꯤ꯫" ꯅꯇꯥꯁꯥ ꯃꯉꯥꯜꯗ ꯍꯥꯏꯐꯦꯠ ꯌꯦꯡꯂꯛꯏ꯫ ꯑꯃꯨꯛ ꯑꯣꯟꯊꯣꯛꯈ꯭ꯔꯦ, ꯄꯥꯎꯈꯨꯝ ꯑꯃꯠꯇ ꯄꯤꯔꯛꯇꯦ꯫ ꯃꯉꯥꯜꯅ, "ꯅꯪꯒꯤ ꯇꯣꯉꯥꯟꯕ ꯄ꯭ꯂꯥꯟ ꯂꯩ ꯍꯥꯏꯕꯁꯨ ꯑꯩ ꯈꯪꯉꯤ꯫ ꯄꯨꯟꯁꯤꯜꯂꯗꯤ ꯍꯦꯟꯅ ꯌꯥꯝ ꯑꯇꯦꯟꯕ ꯃꯇꯝꯗ ꯃꯥꯏ ꯄꯥꯛꯀꯗ꯭ꯔꯥ ꯈꯜꯂꯤ꯫" ꯅꯇꯥꯁꯥꯅ, "ꯀꯣꯏꯗꯅ ꯑꯗꯨꯝ ꯍꯥꯏꯔꯛꯑꯣ, ꯃꯉꯥꯜ, ꯅꯪꯅ ꯍꯥꯏꯅꯤꯡꯉꯤꯗꯣ꯫" ꯃꯉꯥꯜꯅ, "ꯅꯪꯅ ꯑꯩꯉꯣꯟꯗ ꯆꯤꯡꯅꯩ, ꯆꯨꯝꯃꯤꯀꯣ?" ꯅꯇꯥꯁꯥꯅ, "ꯎꯝ꯫" ꯅꯇꯥꯁꯥꯒꯤ ꯄꯥꯎꯈꯨꯝꯗꯨꯗ ꯃꯉꯥꯜ ꯅꯣꯛꯐꯦꯠ ꯇꯧꯏ꯫ ꯑꯁꯦꯡꯕ ꯄꯥꯎꯈꯨꯝ ꯐꯪꯕꯒꯤ ꯍꯔꯥꯎꯕꯅꯤ꯫ ꯃꯉꯥꯜꯅ, "ꯅꯇꯥꯁꯥ, ꯑꯩ ꯀꯩꯁꯨ ꯂꯩꯇꯕ ꯃꯤꯅꯦ꯫ ꯅꯣꯏꯗꯒꯤ ꯍꯦꯟꯅ ꯇꯣꯟꯕ ꯃꯤ꯫ ꯑꯩ ꯈꯨꯠꯁꯤꯅ ꯃꯤ ꯍꯥꯠꯂꯛꯑꯦ꯫ ꯑꯗꯣ ꯑꯩ ꯃꯔꯥꯜ ꯂꯩꯇꯕ ꯃꯤꯗꯤ ꯍꯥꯠꯂꯛꯇ꯭ꯔꯦ꯫ ꯃꯔꯥꯜ ꯂꯩꯇꯕ ꯃꯤꯗꯗꯤ ꯑꯩ ꯑꯋꯥꯕ ꯑꯃ ꯐꯥꯎ ꯄꯤꯔꯛꯇ꯭ꯔꯦ꯫ ꯑꯩꯒꯤ ꯑꯁꯦꯡꯕ ꯃꯁꯛ ꯇꯥꯛꯇꯦ, ꯈꯪꯍꯟꯗꯦ ꯍꯥꯏꯕꯒꯤ ꯑꯩꯉꯣꯟꯗ ꯆꯤꯡꯅꯕ ꯊꯝꯕꯗꯣ ꯊꯝꯒꯅꯨ꯫ ꯑꯩ ꯅꯣꯏꯒꯤ ꯃꯔꯨꯞꯅꯦ꯫" ꯅꯇꯥꯁꯥꯅ, "ꯃꯉꯥꯜ, ꯔꯤꯀ꯭ꯋꯦꯁ ꯑꯃ ꯇꯧꯖꯒꯦ꯫" ꯃꯉꯥꯜꯅ, "ꯍꯥꯏꯌꯣ꯫" ꯅꯇꯥꯁꯥꯅ, "ꯅꯪꯅ ꯑꯩꯈꯣꯏꯅ ꯍꯣꯠꯅꯔꯤꯕꯁꯤꯗ ꯌꯥꯝꯕꯨꯡꯆꯥꯒꯤ ꯏꯃꯨꯡꯒꯤ ꯃꯤꯗꯗꯤ ꯁꯣꯛꯍꯟꯒꯅꯨ, ꯄ꯭ꯂꯤꯖ꯫" ꯃꯉꯥꯜ ꯅꯣꯛꯐꯦꯠ ꯇꯧꯏ꯫ ꯅꯇꯥꯁꯥꯒꯤ ꯄꯥꯝꯕꯣꯝꯗ ꯄꯣꯞ ꯄꯣꯞ ꯊꯥꯔꯝꯂꯒ ꯊꯣꯛꯈ꯭ꯔꯦ꯫ ꯅꯇꯥꯁꯥ ꯃꯃꯤꯠ ꯎꯏꯁꯤꯜꯂꯒ ꯋꯥꯏ ꯁꯪꯕꯒꯤ ꯁꯣꯔ ꯑꯃ ꯍꯣꯟꯇꯣꯛꯏ꯫ ꯅꯨꯃꯤꯠꯇꯨꯒꯤ ꯅꯨꯡꯊꯤꯟ ꯅꯇꯥꯁꯥ ꯆꯤꯡꯈꯩꯕꯨ ꯎꯅꯕ ꯂꯥꯛꯏ꯫ ꯍꯥꯟꯅꯅ ꯄꯥꯎ ꯐꯥꯎꯅꯔꯕꯅꯤ꯫ ꯀꯦꯐꯦ ꯑꯃꯗ ꯆꯪꯂꯛꯇꯨꯅ ꯐꯝꯃꯤ꯫ ꯏꯆꯝ ꯆꯝꯕ ꯋꯥꯔꯤꯗꯒꯤ ꯍꯥꯟꯅ ꯍꯧꯏ꯫ ꯃꯔꯨ ꯑꯣꯏꯔꯤꯕꯗꯨ ꯐꯠ ꯍꯦꯛ ꯍꯥꯏꯔꯨꯗꯦ꯫ ꯇꯞꯅ ꯇꯞꯅ ꯃꯥꯒꯤ ꯍꯥꯏꯅꯤꯡꯂꯤꯕꯗꯨꯗ ꯇꯥꯔꯛꯏ ꯅꯇꯥꯁꯥ꯫ "ꯗꯥ ꯆꯤꯡꯈꯩ, ꯑꯩꯅ ꯎꯅꯁꯦ ꯍꯥꯏꯔꯛꯂꯤꯁꯦ꯫" "ꯑꯩ ꯈꯪꯉꯦ꯫" ꯅꯇꯥꯁꯥ ꯇꯨꯃꯤꯟꯅ ꯂꯩ꯫ ꯆꯤꯡꯈꯩ ꯃꯥꯅ ꯄꯨꯔꯛꯂꯤꯕ ꯕꯦꯒꯇꯨꯗꯒꯤ ꯃꯦꯃꯣꯔꯤ ꯆꯤꯞ ꯑꯃ ꯂꯧꯊꯣꯔꯛꯇꯨꯅ ꯅꯇꯥꯁꯥꯗ ꯄꯤꯔꯛꯏ꯫ ꯅꯇꯥꯁꯥ ꯍꯥꯏꯐꯦꯠ ꯌꯦꯡꯂꯒ ꯂꯧꯁꯤꯜꯂꯤ꯫ ꯆꯤꯡꯈꯩꯅ, "ꯄꯤꯁꯛꯀꯤ ꯀꯦꯁꯀꯤ ꯃꯇꯥꯡꯗ ꯄꯨꯂꯤꯁꯅ ꯏꯟꯚꯦꯁꯇꯤꯒꯦꯁꯟ ꯑꯦꯖꯦꯟꯁꯤꯒꯤ ꯃꯤ ꯃꯌꯥꯝꯅ ꯑꯩꯉꯣꯟꯗ ꯍꯪꯕ ꯌꯥꯝ ꯂꯥꯛꯑꯝꯃꯤ꯫ ꯑꯗꯨꯕꯨ ꯑꯩ ꯑꯍꯦꯟꯕ ꯈꯪꯗꯕ ꯁꯥꯗꯨꯅ ꯍꯧꯖꯤꯛ ꯐꯥꯎꯕ ꯂꯩꯔꯛꯄꯅꯤ꯫ ꯅꯪꯒꯤ ꯕꯦꯀꯤꯡ ꯃꯇꯤꯛ ꯆꯥꯅ ꯂꯩꯔꯦ ꯍꯥꯏꯕ ꯑꯩ ꯈꯪꯉꯤ, ꯅꯪꯒꯤ ꯃꯑꯣꯡꯗꯨꯅ꯫ ꯑꯗꯨꯅ ꯑꯩꯅ ꯌꯥꯝ ꯊꯥꯖꯅ ꯅꯪꯉꯣꯟꯗ ꯃꯁꯤ ꯄꯤꯔꯤꯕꯁꯤꯅꯤ꯫" ꯅꯇꯥꯁꯥ ꯋꯥ ꯉꯥꯡꯒꯦ ꯇꯧꯕꯒ ꯃꯄꯥꯟꯗ ꯀꯥꯔ ꯑꯃ ꯈꯥꯝꯕꯗꯨ ꯎꯔꯛꯏ꯫ ꯀꯦꯐꯦ ꯗꯨ ꯒ꯭ꯂꯥꯁ ꯉꯥꯛꯇꯅ ꯈꯥꯖꯤꯟꯕ ꯑꯣꯏꯕꯅ ꯃꯌꯦꯛ ꯁꯦꯡꯅ ꯎꯏ ꯒꯥꯔꯤꯒꯤ ꯅꯝꯕꯔꯗꯨ꯫ ꯅꯇꯥꯁꯥ ꯃꯥꯒꯤ ꯕꯦꯒꯇꯒꯤ ꯁ꯭ꯀꯔꯐ ꯑꯃ ꯂꯧꯊꯣꯔꯛꯇꯨꯅ ꯃꯃꯥꯏ ꯃꯀꯣꯛ ꯈꯨꯝꯖꯤꯜꯂꯤ꯫ ꯐꯝꯂꯝꯕꯗꯒꯤ ꯐꯨꯛ ꯍꯧꯒꯠꯂꯒ ꯆꯤꯡꯈꯩꯗ ꯑꯣꯟꯁꯤꯜꯂꯛꯏ꯫ "ꯗꯥ ꯆꯤꯡꯈꯩ, ꯐꯣꯟꯗ ꯑꯃꯨꯛ ꯄꯥꯎ ꯐꯥꯎꯅꯔꯁꯦ꯫ ꯑꯩ ꯍꯟꯈ꯭ꯔꯒꯦ꯫" ꯆꯤꯡꯈꯩꯁꯨ ꯒ꯭ꯌꯥꯟ ꯇꯥꯏ꯫ ꯅꯇꯥꯁꯥ ꯃꯅꯤꯄꯨꯔꯗ ꯂꯣꯠꯇꯨꯅ ꯂꯩꯔꯤꯕꯅꯤ ꯍꯥꯏꯕ ꯈꯪꯕꯅꯤꯅ ꯁꯠ ꯄꯥꯎꯈꯨꯝ ꯄꯤꯔꯛꯏ꯫ "ꯐꯔꯦ, ꯐꯔꯦ, ꯍꯜꯂꯣ꯫ ꯑꯩꯁꯨ ꯍꯜꯂꯗꯕꯅꯤ꯫" ꯀꯥꯔꯗꯒꯤ ꯀꯨꯝꯊꯔꯒ ꯀꯦꯐꯦꯗꯨꯗ ꯆꯪꯂꯛꯂꯤꯕ ꯅꯨꯄꯥ ꯑꯅꯤꯗꯨꯒ ꯅꯇꯥꯁꯥꯒ ꯊꯩꯅꯩ ꯊꯣꯡ ꯃꯅꯥꯛꯇꯨꯗ꯫ ꯍꯟꯅ ꯌꯦꯡꯗꯦ ꯅꯇꯥꯁꯥ, ꯄ꯭ꯔꯞ ꯄ꯭ꯔꯞ ꯆꯠꯈꯤ꯫ ꯈꯔ ꯋꯥꯡꯂꯞ ꯇꯧꯕ ꯅꯨꯄꯥꯗꯨ ꯍꯜꯂꯒ ꯃꯨꯟꯅ ꯌꯦꯡꯍꯧꯏ꯫ ꯅꯣꯛꯐꯦꯠꯁꯨ ꯇꯧꯔꯤ꯫ "ꯀꯔꯤꯅꯣ ꯅꯊꯟꯗ ꯅꯣꯛ ꯂꯩꯔꯝꯃꯤꯁꯤꯅ?" ꯍꯥꯟꯅ ꯆꯠꯈꯠꯈ꯭ꯔꯤꯕ ꯃꯃꯥꯟꯅꯕꯗꯨꯅ ꯍꯥꯏꯔꯛꯄꯗꯨꯗ ꯃꯤꯅꯣꯛꯇꯨ ꯍꯟꯖꯤꯜꯂꯒ ꯀꯣꯔꯅꯔꯒꯤ ꯇꯦꯕꯜꯗꯨꯗ ꯆꯪꯁꯤꯟꯗꯨꯅ ꯐꯝꯈ꯭ꯔꯦ꯫ ꯑꯃꯗꯨꯁꯨ ꯃꯥꯌꯣꯛꯅꯅ ꯐꯝꯂꯒ ꯋꯥꯔꯤ ꯁꯥꯔꯛꯏ꯫ "ꯋꯥ ꯍꯪꯕꯒ ꯈꯨꯝꯈꯤꯗ꯭ꯔꯦ, ꯄꯨꯔꯥ ꯁꯦꯂꯦꯕ꯭ꯔꯤꯇꯤꯗꯩ ꯍꯦꯜꯂꯦ ꯅꯪ ꯇꯧꯔꯤꯁꯦ꯫" "ꯀꯔꯤꯅꯣ ꯃꯤ ꯁꯨꯔꯖ? ꯑꯩ ꯀꯩ ꯈꯨꯝꯃꯣ ꯍꯥꯏꯅꯣ?" "ꯅꯊꯟꯗ ꯅꯣꯛꯏꯗꯣ ꯀꯩꯗꯧꯔꯒꯦ?" "ꯍꯥꯏꯕ ꯌꯥꯝ ꯏꯟꯕ ꯑꯉꯥꯡ ꯑꯃ ꯎꯕꯩ ꯅꯣꯛꯂꯤꯅꯦ꯫" "ꯏ, ꯀꯥꯏꯗ ꯎꯔꯤꯕ?" "ꯍꯧꯖꯤꯛꯇ ꯁꯤꯗ ꯆꯠꯈ꯭ꯔꯦ꯫" "ꯒ꯭ꯌꯥꯟ ꯃꯥꯡꯉꯤꯀꯣ ꯑꯩ ꯅꯪꯒ ꯋꯥꯔꯤ ꯁꯥꯟꯅꯕꯁꯦ꯫" "ꯁꯨꯝ ꯄꯣꯊꯥꯔꯤꯅꯦ ꯉꯥꯏꯍꯥꯛ ꯅꯣꯛꯑꯒ꯫" "ꯃꯤꯠ ꯄꯣꯊꯥꯅꯤꯡꯉꯗꯤ ꯐꯖꯕ ꯅꯨꯄꯤ ꯌꯦꯡꯉꯣ ꯍꯥꯏꯅꯦ꯫ ꯄꯣꯊꯥꯕ ꯌꯥꯕ ꯑꯃ ꯂꯩꯔꯕ꯭ꯔꯣ ꯅꯪꯒꯤꯁꯦ?" "ꯃꯤꯠ ꯄꯣꯊꯥꯔꯤꯔꯥ, ꯊꯃꯣꯏ ꯄꯣꯊꯥꯔꯤꯔꯥ, ꯀꯩꯅꯣꯝꯗꯤ ꯇꯧꯔꯤ꯫" "ꯍꯩꯁ, ꯄꯣꯊꯥꯔꯤꯔꯣ, ꯄꯪꯊꯔꯤꯔꯣ? ꯑꯩꯁꯨ ꯒ꯭ꯌꯥꯟ ꯇꯥꯗꯦ꯫" "ꯒ꯭ꯌꯥꯟ ꯇꯥꯗ꯭ꯔꯗꯤ ꯄꯪꯊꯔꯤꯅꯤ ꯏꯕꯣ꯫ ꯀꯔꯤ ꯂꯝꯒꯤ ꯍꯦꯂꯣꯏꯅꯣ?" "ꯆꯤꯡꯂꯣꯟ ꯃꯥꯄꯜ ꯂꯥꯜꯂꯒ, ꯇꯨꯔꯦꯜ ꯑꯃ ꯑꯃꯨꯛ ꯂꯥꯜꯂꯒ ꯂꯩꯕ ꯂꯝꯗꯒꯤ꯫" "ꯏ, ꯑꯋꯣꯏꯕ ꯑꯝꯇꯗꯤ ꯉꯥꯡꯉꯨꯍꯦ ꯅꯪꯕꯣ꯫" ꯁꯤꯔꯒ ꯄꯣꯠꯂꯣꯏꯕꯗ ꯀ꯭ꯔꯦꯃꯥꯇꯣꯔꯤꯌꯝꯗ ꯅꯆꯤꯟꯗꯨꯈꯛ ꯂꯩꯍꯧꯔꯗꯤ ꯌꯥꯝ ꯍꯩꯅꯔꯣꯏꯍꯦ꯫ ꯊꯥꯖꯗ꯭ꯔꯒ ꯇꯣꯛꯎ ꯀꯩꯅꯣ꯫ ꯀꯣꯛ ꯕꯦꯔꯥ ꯂꯩꯕꯅꯤꯅ ꯅꯪꯗꯤ ꯌꯥꯝ ꯊꯨꯅ ꯀꯥꯎꯔꯝꯅꯤ꯫ ꯀꯣꯛꯁꯦ ꯕꯦꯔꯥ ꯂꯩꯍꯜꯂꯝꯃꯦ ꯑꯐꯕꯤ ꯅꯨꯄꯤꯗꯨꯅ꯫ ꯇꯁꯦꯡꯅ ꯇꯣꯛꯅꯔꯕꯣ ꯅꯣꯏ ꯑꯅꯤ? ꯄꯥꯎ ꯐꯥꯎꯔꯛꯇ꯭ꯔꯦꯅ ꯃꯣꯏ ꯀꯣꯂꯦꯖꯇ ꯆꯠꯂꯨꯕꯅꯤ꯫ ꯅꯨꯄꯥ ꯑꯃꯒ ꯆꯠꯈꯤ꯫ ꯐꯣꯟꯁꯨ ꯆꯠꯈꯤꯗ꯭ꯔꯦ꯫ ꯁꯤꯕꯨ ꯑꯩꯒ ꯀꯣꯏꯅꯩ ꯁꯨꯝ ꯍꯥꯏꯈꯤꯗ꯭ꯔꯣ? ꯇꯟꯖꯥꯗꯨꯗ ꯀꯣꯐꯤ ꯄꯨꯔꯛꯇꯨꯅ ꯁꯔꯚ ꯇꯧꯔꯔꯦ꯫ ꯆꯥꯃꯔꯗꯨ ꯆꯠꯈꯤꯕꯒ ꯅꯤꯛ ꯋꯥ ꯉꯥꯡꯂꯛꯏ꯫ ꯃꯃꯥꯟꯅꯕ ꯑꯣꯏꯔꯝꯕꯁꯨ ꯌꯥꯏ ꯀꯩꯅꯣ꯫ ꯆꯪꯁꯤꯜꯂꯒ ꯋꯥꯔꯤ ꯁꯥꯟꯅꯔꯛꯎ ꯌꯥꯗ꯭ꯔꯣ? ꯊꯜꯂꯦꯗ, ꯀꯣꯂꯦꯖꯇꯩ ꯂꯧꯕ ꯂꯥꯛꯏꯗꯨꯕꯨ ꯃꯃꯥꯟꯅꯕ ꯑꯣꯏꯔꯗꯤ ꯂꯣꯏꯔꯦꯅꯦ꯫ ꯅꯤꯛ ꯅꯣꯛꯐꯦꯠ ꯇꯧꯅ ꯍꯥꯏꯔꯛꯏ꯫ ꯀꯣꯏꯗꯕ ꯑꯩꯅ ꯏꯐ ꯐꯔꯦ꯫ ꯁꯨꯔꯖꯁꯨ ꯅꯣꯛꯊꯣꯔꯛꯏ꯫ ꯅꯪꯅ ꯆꯨꯝꯈꯤꯕꯩ ꯋꯥꯔꯤꯅꯤꯅꯦ ꯍꯟꯗꯛ ꯃꯇꯥꯡꯁꯤꯗꯤ꯫ ꯑꯩꯗꯤ ꯏꯆꯨꯝꯗ ꯆꯨꯝꯃꯒ ꯂꯩꯔꯦ ꯀꯩꯅꯣ꯫ ꯍꯟꯗꯛ ꯁꯨꯇꯤ ꯅꯨꯃꯤꯠ ꯑꯃꯗ ꯆꯥꯛ ꯑꯝꯇ ꯆꯥꯅꯁꯦ꯫ ꯅꯨꯄꯤ ꯀꯥꯏꯅꯕꯩꯔꯣ? ꯍꯣꯏ, ꯑꯩ ꯂꯥꯛꯀꯦ ꯅꯣꯏꯗ꯫ ꯀꯩꯅꯣ, ꯆꯥꯅꯤꯡꯕ ꯑꯃ ꯍꯥꯏꯔꯣ, ꯂꯩꯔꯛꯀꯦ꯫ ꯅꯣꯏꯗ ꯑꯣꯏꯅ ꯆꯥꯅꯁꯤꯗꯅ꯫ ꯀꯩꯗꯧꯔꯦ? ꯑꯩ ꯅꯇꯨꯗ ꯀꯔꯟ ꯇꯥꯔꯣꯏꯀꯣ ꯀꯩꯁꯨ꯫ ꯋꯥꯊꯤ ꯉꯥꯡꯉꯤꯍꯦ, ꯏꯇꯨꯒ ꯂꯣꯏ ꯆꯠꯈ꯭ꯔꯦ ꯃꯌꯨꯝꯗ꯫ ꯀꯩꯕ? ꯆꯠꯈ꯭ꯔꯦ ꯍꯥꯏꯕ, ꯀꯨꯏꯔꯦ꯫ ꯀꯌꯥꯝ ꯀꯨꯏꯔꯒꯦ ꯍꯥꯏꯁꯦ? ꯑꯩ ꯅꯍꯥꯟ ꯊꯦꯡꯅꯔꯝꯃꯤꯅ꯫ ꯅꯤꯛ ꯅꯣꯛꯐꯦꯠ ꯇꯧꯔꯒ ꯇꯞꯅ ꯈꯨꯝꯂꯛꯏ꯫ ꯑꯩꯁꯨ ꯉꯁꯤ ꯊꯦꯡꯅꯩ꯫ ꯍꯩꯁꯛ ꯇꯥꯊꯤ, ꯄꯨꯟꯁꯤꯗꯣ ꯑꯣꯏꯗ ꯄꯥꯗꯕ ꯉꯥꯛꯇ ꯉꯥꯡꯂꯒ ꯂꯣꯏꯁꯤꯜꯂꯒꯦ ꯈꯜꯂꯕ꯭ꯔꯣ? ꯑꯩ ꯀꯩ ꯑꯣꯏꯗꯕ ꯉꯥꯡꯉꯒꯦ? ꯉꯁꯤ ꯊꯦꯡꯅꯩ ꯍꯥꯏꯕ ꯋꯥꯅꯤ, ꯑꯩꯈꯣꯏꯗꯗꯤ ꯆꯠꯈꯤꯕ ꯀꯨꯏꯔꯦ꯫ ꯀꯩꯒꯤꯅꯣ? ꯅꯣꯏꯗ ꯂꯩꯇ꯭ꯔꯗꯤ ꯀꯩꯗꯧꯔꯒꯦ? ꯑꯩ ꯀꯤꯕꯩ꯫ ꯑꯣ, ꯑꯗꯨꯒꯨꯝꯕ ꯑꯃ ꯂꯩꯕ꯭ꯔꯥ? ꯆꯥꯅꯕ ꯑꯃ ꯀꯧꯁꯦ꯫ ꯌꯨꯝꯗ ꯆꯥꯛ ꯆꯥꯔꯣꯏꯗꯣꯏꯅꯦ ꯑꯩ꯫ ꯅꯨꯄꯤ ꯆꯠꯈꯤꯕꯗꯩ ꯅꯌꯨꯝꯗ ꯆꯥꯛꯁꯨ ꯆꯥꯗ꯭ꯔꯕꯣꯏꯔꯦ? ꯎꯝ, ꯆꯥꯗ꯭ꯔꯦ꯫ ꯂꯥꯏꯅꯥꯁꯦ ꯅꯪꯅ ꯍꯦꯟꯖꯤꯜꯂꯝꯃꯦꯅꯦ꯫ ꯑꯩꯒꯤꯅ ꯀꯥꯏꯅꯕ, ꯅꯪꯒꯤꯅ ꯈꯥꯏꯅꯕ꯫ ꯎꯝ꯫ ꯌꯥꯔꯦ ꯑꯝꯇ, ꯅꯌꯨꯝꯗ ꯀꯩꯗꯧꯔꯦ? ꯆꯥꯛ ꯆꯥꯔꯣꯏ ꯍꯥꯏꯗꯣ? ꯄꯥꯕꯨꯡꯒ ꯈꯠꯅꯩꯔꯣ? ꯑꯃꯨꯛ ꯅꯨꯄꯤ ꯊꯤꯕꯩ? ꯅꯠꯇꯦꯗ꯫ ꯏꯇꯩꯃꯁꯤꯗꯣ ꯊꯕꯛ ꯇꯧꯍꯟꯗ꯭ꯔꯕ꯫ ꯑꯗꯨꯒꯤ ꯊꯕꯛ ꯇꯧꯅꯕ ꯅꯨꯄꯤ ꯑꯍꯜ ꯑꯃ ꯊꯝꯃꯦ꯫ ꯌꯦꯟꯁꯥꯡ ꯊꯣꯡꯕ ꯍꯩꯇꯕ ꯑꯗꯨꯏꯅꯦ꯫ ꯅꯨꯡꯉꯥꯏꯈꯤꯗ꯭ꯔꯦꯗ ꯑꯩꯒꯤ ꯏꯇꯥꯎꯁꯦ꯫ ꯅꯨꯄꯤꯒ ꯀꯥꯏꯅꯕꯗꯩ ꯃꯌꯥꯡ ꯀꯪꯁꯤꯜꯂꯦꯅ ꯇꯧꯔꯤꯁꯦ꯫ ꯋꯥꯊꯤꯁꯦ ꯃꯈꯥ ꯇꯥꯈꯤꯁꯦ ꯍꯥꯏꯔꯣ? ꯌꯥꯏ, ꯊꯃꯣꯏ ꯀꯥꯏꯕꯁꯦ ꯋꯥꯊꯤꯅ ꯃꯦꯟꯁꯤꯟꯒꯦ꯫ ꯅꯨꯡꯗꯥꯡ ꯇꯧꯔꯁꯦ ꯑꯗꯨꯗꯤ, ꯑꯩ ꯅꯣꯏꯗ ꯂꯥꯛꯀꯦ ꯍꯣꯔꯦꯟ꯫ ꯑꯣꯀꯦ, ꯕꯣꯁ꯫ ꯑꯅꯤꯗꯨ ꯊꯣꯛꯂꯛꯄꯗ ꯅꯤꯛꯀꯤ ꯐꯣꯟꯗꯨ ꯔꯤꯡꯂꯛꯏ꯫ ꯁꯦꯚ ꯇꯧꯔꯤꯕ ꯃꯤꯡꯗꯨꯗ ꯍꯥꯏꯐꯦꯠ ꯌꯦꯡꯂꯒ ꯄꯥꯏꯈꯠꯂꯤ꯫ ꯍꯜꯂꯣ, ꯁꯥꯔ꯫ ꯇꯥꯏ, ꯍꯥꯏꯌꯨ꯫ ꯁꯥꯔ, ꯍꯧꯖꯤꯛ ꯁꯨꯔꯖꯀ ꯂꯩꯕꯤꯕ꯭ꯔꯥ? ꯀꯩꯗꯧꯔꯦ? ꯁꯥꯔ ꯑꯅꯤ ꯎꯅꯅꯤ ꯍꯥꯏꯗꯨꯅ ꯅꯨꯄꯤ ꯑꯅꯤ ꯂꯥꯛꯑꯦ꯫ ꯁꯥꯔ ꯍꯣꯏꯒꯤ ꯊꯕꯛ ꯂꯣꯏꯗ꯭ꯔꯒꯗꯤ ꯍꯌꯦꯡ ꯂꯥꯛꯑꯣ ꯍꯥꯏꯖꯈ꯭ꯔꯣꯔꯥ? ꯀꯥꯏꯗꯒꯤꯅꯣ? ꯀꯁꯥꯔꯗꯒꯤꯅꯦ ꯍꯥꯏ ꯁꯥꯔ꯫ ꯅꯤꯛ ꯃꯃꯤꯠ ꯃꯅꯥ ꯈꯪꯁꯤꯡ ꯁꯤꯡꯉꯤ, ꯌꯥꯝ ꯊꯨꯅ ꯈꯨꯝꯃꯤ꯫ ꯉꯥꯏꯍꯥꯛ ꯉꯥꯏꯍꯜꯂꯝꯃꯣ, ꯂꯥꯛꯑꯒꯦ꯫ ꯐꯅꯤ ꯁꯥꯔ꯫ ꯐꯣꯟꯗꯨ ꯊꯝꯈ꯭ꯔꯒ ꯅꯤꯛ ꯁꯨꯔꯖꯇ ꯑꯣꯟꯁꯤꯜꯂꯛꯏ꯫ ꯁꯠ ꯁꯠ ꯆꯠꯁꯤꯜꯂꯛꯑꯣ ꯑꯝꯇ, ꯑꯣꯐꯤꯁꯇ ꯃꯤ ꯉꯥꯏꯔꯦ꯫ ꯁꯨꯔꯖ ꯋꯥ ꯉꯥꯡꯅ ꯉꯥꯡꯅ ꯅꯤꯛꯀꯤ ꯃꯇꯨꯡ ꯏꯟꯅꯔꯛꯏ꯫ ꯃꯩꯗ ꯅꯦꯠꯄ ꯊꯕꯛꯁꯦ ꯏꯆꯥ ꯏꯁꯨꯗ ꯇꯧꯍꯟꯖꯔꯔꯣꯏꯀꯣ ꯑꯩ꯫ ꯅꯤꯛꯀ ꯁꯨꯔꯖꯀ ꯃꯈꯣꯏ ꯑꯅꯤꯅ ꯑꯣꯐꯤꯁ ꯌꯧꯔꯛꯄꯗ ꯀꯣꯜ ꯇꯧꯔꯛꯈꯤꯕ ꯅꯨꯄꯥꯗꯨ ꯔꯨꯝ ꯍꯦꯛ ꯆꯪꯐꯝꯗꯨꯗ ꯂꯦꯞꯇꯨꯅ ꯂꯩꯔꯝꯃꯤ꯫ ꯅꯤꯛꯅ, "ꯅꯨꯄꯤ ꯑꯅꯤ ꯂꯥꯛꯑꯦ ꯍꯥꯏꯕꯗꯨꯗꯤ?" ꯅꯨꯄꯥꯗꯨꯅ, "ꯁꯥꯔ, ꯃꯅꯨꯡꯗ ꯐꯝꯍꯟꯖꯔꯝꯃꯦ꯫" ꯅꯤꯛꯅ, "ꯐꯔꯦ, ꯀꯣꯐꯤ ꯄꯨꯔꯛꯑꯣ꯫" ꯅꯨꯄꯥꯗꯨꯅ, "ꯐꯅꯤ ꯁꯥꯔ꯫" ꯑꯅꯤꯗꯨ ꯆꯪꯂꯛꯏ ꯔꯨꯝꯗꯨꯗ꯫ ꯐꯝꯗꯨꯅ ꯂꯩꯔꯝꯂꯤꯕ ꯅꯨꯄꯤ ꯑꯅꯤꯗꯨ ꯅꯨꯄꯥ ꯑꯅꯤ ꯆꯪꯂꯛꯄ ꯎꯕꯗꯨꯗ ꯂꯦꯞꯈꯠꯂꯛꯏ꯫ ꯅꯤꯛꯅ, "ꯐꯝꯕꯤꯌꯣ, ꯑꯗꯨꯝ ꯐꯝꯕꯤꯌꯣ꯫" ꯅꯤꯛꯀ ꯁꯨꯔꯖꯀꯁꯨ ꯐꯝꯊꯩ꯫ ꯅꯤꯛ ꯅꯍꯥ ꯈꯔ ꯑꯣꯏꯕ ꯅꯨꯄꯤꯗꯨꯗ ꯍꯥꯏꯐꯦꯠ ꯌꯦꯡꯉꯤ꯫ ꯅꯇꯥꯁꯥꯒ ꯃꯥꯏꯗꯥ ꯃꯥꯟꯅꯩ꯫ ꯀꯨꯆꯨꯗꯤ ꯅꯇꯥꯁꯥꯅ ꯈꯔ ꯄꯥꯟꯊꯣꯛꯏ꯫ ꯂꯦꯞꯇ ꯌꯦꯡꯕꯗꯁꯨ ꯅꯇꯥꯁꯥꯅ ꯈꯔ ꯍꯦꯟꯒꯅꯤ꯫ ꯅꯤꯛ ꯑꯗꯨꯝ ꯈꯪꯂꯦ, ꯅꯇꯥꯁꯥꯒꯤ ꯃꯔꯤ ꯃꯇꯥ ꯑꯃ ꯑꯣꯏꯔꯝꯒꯅꯤ ꯍꯥꯏꯕ꯫ ꯁꯨꯔꯖꯅ, "ꯀꯩ ꯃꯇꯥꯡꯒꯤ?" ꯈꯔ ꯑꯍꯜ ꯑꯣꯏꯕ ꯅꯨꯄꯤꯗꯨꯅ ꯈꯨꯝꯂꯛꯏ꯫ "ꯏꯕꯨꯡꯉꯣ, ꯅꯤꯛ ꯍꯥꯏꯔꯤꯕꯁꯤꯕꯨ?" ꯅꯤꯛꯅ, "ꯑꯩꯅ ꯍꯥꯏꯕꯤꯌꯨ꯫" ꯅꯨꯄꯤ ꯑꯅꯤꯗꯨ ꯍꯥꯏꯐꯦꯠ ꯌꯦꯡꯅꯩ꯫ ꯅꯍꯥ ꯑꯣꯏꯕ ꯅꯨꯄꯤꯗꯨ ꯇꯞꯅ ꯍꯥꯏꯔꯛꯏ, "ꯁꯥꯔ, ꯑꯩꯒꯤ ꯃꯤꯡ ꯖꯣꯁꯤ ꯀꯧꯖꯩ꯫ ꯅꯇꯥꯁꯥꯒꯤ ꯃꯆꯦꯅꯤ꯫" ꯅꯤꯛ ꯃꯉꯛ ꯅꯣꯝꯃꯤ꯫ ꯅꯣꯟꯊꯗꯨꯅ ꯑꯗꯨꯃꯛ ꯂꯩ꯫ ꯁꯨꯔꯖꯇꯤ ꯉꯛꯂꯞꯅ ꯌꯦꯡꯉꯤ꯫ ꯖꯣꯁꯤ ꯃꯈꯥ ꯇꯥꯔꯛꯏ, "ꯁꯥꯔ, ꯁꯥꯔꯒꯤ ꯌꯨꯝꯗꯁꯨ ꯆꯠꯆꯔꯨꯔꯦ꯫ ꯑꯗꯨꯕꯨ ꯌꯨꯝꯒꯤ ꯃꯤꯅ ꯇꯥꯕꯗ ꯋꯥꯔꯧꯈꯤꯗ꯭ꯔꯥ ꯈꯟꯕꯒꯤ ꯌꯨꯝꯗ ꯆꯪꯂꯝꯗꯅ ꯑꯣꯐꯤꯁꯇ ꯑꯣꯏꯅ ꯂꯥꯛꯆꯕꯅꯦ꯫" ꯁꯨꯔꯖꯅ, "ꯋꯥꯔꯤꯁꯤꯕꯨ ꯑꯩꯕꯨ ꯒ꯭ꯌꯥꯟ ꯑꯃ ꯏꯇꯥ ꯇꯥꯗ꯭ꯔꯦ꯫" ꯁꯨꯔꯖꯀꯤ ꯈꯨꯠꯇ ꯅꯤꯛ ꯃꯈꯨꯠꯇꯨ ꯇꯞꯅ ꯊꯝꯂꯛꯏ꯫ ꯁꯨꯔꯖꯁꯨ ꯒ꯭ꯌꯥꯟ ꯇꯥꯔꯦ, ꯋꯥ ꯃꯈꯥ ꯇꯥꯔꯛꯈꯤꯗ꯭ꯔꯦ꯫ ꯅꯤꯛꯅ, "ꯍꯥꯏꯕꯤꯌꯨ ꯏꯆꯦ꯫" ꯖꯣꯁꯤꯅ, ꯑꯩꯒꯤ ꯏꯅꯥꯎꯅꯨꯄꯤ ꯁꯥꯔ ꯍꯣꯏꯗ ꯂꯩꯔꯝꯃꯤ ꯍꯥꯏꯕ ꯑꯩ ꯈꯪꯖꯔꯦ꯫ ꯑꯗꯨꯒ ꯃꯥ ꯁꯥꯔ ꯍꯣꯏꯗꯒꯤ ꯆꯠꯈꯤꯕꯁꯨ ꯀꯨꯏꯔꯦ ꯍꯥꯏꯕꯁꯨ ꯈꯪꯖꯔꯦ꯫" ꯅꯤꯛꯅ ꯃꯔꯛ ꯊꯠꯂꯛꯏ, "ꯌꯨꯝꯗ ꯍꯜꯂꯛꯇ꯭ꯔꯕ ꯑꯗꯨꯒ?" ꯖꯣꯁꯤꯅ, "ꯍꯣꯏ ꯁꯥꯔ꯫" ꯀꯣꯐꯤ ꯄꯨꯁꯜꯂꯛꯄ ꯃꯇꯥꯡ ꯑꯣꯏꯕꯅ ꯃꯌꯥꯝꯗꯨ ꯇꯨꯃꯤꯟ ꯇꯨꯃꯤꯟ ꯂꯩꯅꯩ꯫ ꯀꯣꯐꯤ ꯊꯅꯝꯂꯒ ꯊꯣꯛꯈꯤꯕꯒ ꯅꯤꯛ ꯇꯞꯅ ꯋꯥ ꯉꯥꯡꯂꯛꯏ, "ꯏꯆꯦꯒ ꯂꯥꯛꯃꯤꯟꯅꯔꯤꯁꯤ ꯀꯅꯥ?" ꯖꯣꯁꯤꯅ, "ꯑꯩꯒꯤ ꯏꯅꯦꯝꯕꯣꯛꯅꯤ꯫" ꯅꯤꯛꯅ, "ꯍꯣꯖꯥꯏꯗꯒꯤꯔ ꯏꯆꯦꯁꯦ?" ꯖꯣꯁꯤꯅ, "ꯍꯣꯏ, ꯏꯄꯥꯝꯗꯤ ꯂꯈꯤꯄꯨꯔꯗꯅꯦ, ꯍꯣꯖꯥꯏꯗ ꯌꯨꯝ ꯄꯥꯟꯕ꯫" ꯅꯤꯛꯅ, "ꯏꯆꯦꯗ ꯋꯥ ꯈꯔ ꯍꯪꯖꯒꯦ, ꯁꯦꯡꯅ ꯈꯨꯝꯕꯤꯌꯨꯀꯣ꯫" ꯖꯣꯁꯤꯅ, "ꯍꯣꯏ, ꯌꯥꯅꯤ꯫" ꯅꯤꯛꯅ, "ꯅꯇꯥꯁꯥ ꯑꯩꯈꯣꯏꯗ ꯂꯩꯔꯝꯃꯦ ꯍꯥꯏꯁꯦ ꯍꯥꯟꯅ ꯈꯪꯕꯤꯗꯕ꯭ꯔꯥ?" ꯖꯣꯁꯤꯅ, "ꯈꯪꯗꯦ꯫ ꯃꯥꯅꯗꯤ ꯃꯃꯥꯟꯅꯕꯤ ꯑꯃꯒꯤ ꯃꯅꯦꯍꯣꯏꯗ ꯃꯃꯥꯟꯅꯕꯤꯗꯨꯒ ꯄꯨꯟꯅ ꯂꯩꯕꯅꯤ ꯍꯥꯏ꯫ ꯑꯩꯈꯣꯏꯅ ꯃꯤꯠꯅ ꯎꯕ ꯃꯐꯝ ꯅꯠꯇꯕꯅꯤꯅ ꯃꯥꯅ ꯍꯥꯏꯕꯗꯣ ꯑꯗꯨꯝ ꯊꯥꯖꯕꯅꯦ꯫" ꯅꯤꯛꯅ, "ꯃꯃꯥꯟꯅꯕꯤ ꯀꯅꯥ?" ꯖꯣꯁꯤꯅ, "ꯃꯃꯥꯟꯅꯕꯤꯗꯣ ꯁꯤꯝꯔꯟ ꯀꯧꯋꯦ꯫" ꯁꯨꯔꯖ ꯀꯣꯐꯤ ꯊꯛꯂꯝꯕꯗꯨ ꯈꯪꯉꯥ ꯍꯥꯏ꯫ ꯐꯝꯂꯝꯕꯗꯒꯤ ꯍꯧꯒꯠꯂꯒ ꯊꯣꯛꯈ꯭ꯔꯦ꯫ ꯖꯣꯁꯤ ꯋꯥ ꯃꯈꯥ ꯇꯥꯔꯛꯑꯦ꯫ "ꯁꯤꯝꯔꯟ ꯍꯥꯏꯔꯤꯁꯦ ꯑꯩꯒꯤ ꯏꯅꯥꯎꯅꯨꯄꯤꯒ ꯍꯣꯖꯥꯏꯗ ꯊꯦꯡꯅꯕꯗꯒꯤ ꯇꯤꯟꯅꯈꯤꯕꯅꯦ꯫ ꯁꯤꯝꯔꯟꯒ ꯄꯥꯎ ꯐꯥꯎꯅꯕꯁꯨ ꯅꯠꯇꯦ ꯑꯩꯈꯣꯏꯗꯤ꯫ ꯊꯥꯡꯃꯩꯕꯟꯗꯒꯤꯅꯦ ꯍꯥꯏꯕꯗꯤ ꯈꯪꯍꯧꯋꯦ꯫ ꯅꯍꯥꯟꯗꯒꯤ ꯁꯤꯝꯔꯟꯒꯤ ꯃꯌꯨꯝ ꯊꯤꯕꯅꯦ ꯑꯩꯈꯣꯏꯅ ꯃꯅꯤꯄꯨꯔꯗ ꯌꯧꯔꯛꯄꯒ꯫ ꯉꯔꯥꯡ ꯃꯌꯨꯝ ꯊꯤꯕ ꯐꯪꯉꯤ꯫ ꯑꯗꯣ ꯁꯤꯝꯔꯟ ꯃꯁꯥꯗꯤ ꯂꯩꯔꯝꯗꯦ꯫ ꯀꯣꯂꯦꯖꯀꯤ ꯇ꯭ꯔꯤꯞ ꯆꯠꯈꯤ ꯍꯥꯏꯅ ꯃꯃꯥꯅ ꯇꯝꯃꯛꯑꯦ꯫" ꯅꯤꯛꯅ, "ꯁꯤꯝꯔꯟꯒꯤ ꯐꯣꯟ ꯅꯝꯕꯔꯒꯨꯝꯕꯗꯤ ꯂꯧꯕꯤꯔꯛꯄ꯭ꯔꯥ?" ꯖꯣꯁꯤꯅ, "ꯂꯧꯔꯛꯑꯦ꯫ ꯀꯣꯜ ꯇꯧꯔꯒ ꯌꯦꯡꯕꯅꯦ, ꯁ꯭ꯋꯤꯆ ꯑꯣꯐ ꯑꯗꯨꯝ ꯍꯥꯏꯔꯤ꯫ ꯉꯔꯥꯡ ꯅꯨꯡꯗꯥꯡ ꯉꯥꯏꯍꯥꯛꯇꯤ ꯔꯤꯡ ꯆꯠꯂꯝꯃꯦ, ꯄꯥꯏꯔꯛꯇꯦ꯫ ꯑꯗꯨꯗꯒꯤ ꯑꯃꯨꯛ ꯆꯠꯈꯤꯗ꯭ꯔꯦ꯫" ꯅꯤꯛꯅ, "ꯅꯇꯥꯁꯥꯒꯤ ꯐꯣꯟꯗꯤ ꯆꯠꯈꯤꯗꯕ ꯀꯌꯥꯝ ꯀꯨꯏꯔꯦ?" ꯖꯣꯁꯤꯅ, "ꯌꯥꯝ ꯀꯨꯏꯔꯦ꯫ ꯕꯕꯥ ꯂꯩꯇꯕꯒꯤ ꯌꯨꯝꯗ ꯂꯥꯛꯑꯝꯃꯦ꯫ ꯑꯗꯨꯗꯒꯤ ꯃꯅꯤꯄꯨꯔꯗ ꯍꯟꯈꯤꯕꯒ ꯃꯥ ꯌꯧꯔꯦ ꯍꯥꯏꯕꯗꯨ ꯈꯛ ꯍꯥꯏꯔꯝꯃꯦ꯫ ꯑꯗꯨꯒꯤ ꯃꯇꯨꯡꯗꯒꯤ ꯆꯠꯈꯤꯗ꯭ꯔꯦ꯫" ꯅꯤꯛꯅ, "ꯁꯤꯝꯔꯟꯒꯤ ꯅꯝꯕꯔꯗꯣ ꯑꯩꯉꯣꯟꯗ ꯄꯤꯕꯤꯔꯝꯃꯣ꯫" ꯖꯣꯁꯤꯅ, "ꯍꯣꯏ, ꯌꯥꯅꯤ꯫" ꯖꯣꯁꯤ ꯃꯥꯒꯤ ꯐꯣꯟꯗꯨ ꯄꯨꯊꯣꯛꯂꯒ ꯅꯤꯛꯇ ꯁꯤꯝꯔꯟꯒꯤ ꯅꯝꯕꯔꯗꯨ ꯄꯤ꯫ ꯅꯤꯛꯅ, ꯏꯆꯦꯒꯤ ꯅꯝꯕꯔꯁꯨ ꯄꯤꯕꯤꯔꯝꯃꯣ, ꯄꯥꯎ ꯐꯥꯎꯔꯛꯄ ꯃꯊꯪ ꯂꯥꯛꯑꯁꯨ꯫" ꯖꯣꯁꯤꯅ, "ꯍꯣꯏ ꯁꯥꯔ꯫" ꯅꯤꯛꯅ, "ꯑꯗꯨꯒ ꯏꯆꯦ, ꯏꯆꯦꯒ ꯋꯥꯔꯤ ꯈꯔ ꯁꯥꯖꯅꯤꯡꯕꯅꯦ꯫" ꯖꯣꯁꯤꯅ, "ꯍꯦꯛꯇ ꯍꯥꯏꯕꯤꯌꯨ ꯁꯥꯔ꯫" ꯅꯤꯛ ꯉꯥꯏꯍꯥꯛ ꯇꯨꯃꯤꯟꯅ ꯂꯩ, ꯁꯣꯔ ꯁꯥꯡꯅ ꯍꯣꯟꯇꯣꯛꯏ, ꯇꯞꯅ ꯏꯪꯅ ꯍꯥꯏꯔꯛꯏ, "ꯀꯣꯟꯊꯧꯖꯝ ꯄꯤꯁꯛꯀꯤ ꯃꯇꯥꯡꯗꯅꯦ꯫" ꯇꯝꯄꯥꯛꯇꯤ ꯏꯉꯛ ꯉꯛꯂꯦ, ꯖꯣꯁꯤ ꯑꯗꯨꯃꯛ ꯄꯥꯎꯈꯨꯝ ꯄꯤꯔꯛꯏ, "ꯑꯩꯒꯤ ꯏꯃꯥꯒꯤ ꯃꯃꯥꯟꯅꯕꯤꯅꯦ, ꯌꯥꯝ ꯂꯨꯅ ꯇꯤꯟꯅꯕ ꯃꯃꯥꯟꯅꯕꯤ꯫ ꯑꯩꯒꯤ ꯏꯅꯥꯎꯄꯤꯒꯁꯨ ꯃꯆꯥꯗꯧꯅ ꯂꯨꯅ ꯈꯟꯕꯤꯕꯅꯦ꯫ ꯑꯩꯈꯣꯏꯒꯤꯗꯤ ꯃꯃꯥꯆꯥꯅꯦ꯫ ꯃꯥ ꯂꯩꯇꯕ ꯅꯨꯃꯤꯠꯇꯣ ꯑꯩ..." ꯖꯣꯁꯤ ꯃꯁꯥꯗꯨ ꯐꯨꯟꯒꯠꯂꯦ꯫ ꯋꯥ ꯉꯥꯡꯕ ꯉꯝꯂꯛꯇ꯭ꯔꯦ꯫ ꯃꯅꯦꯝꯅ ꯆꯪꯁꯤꯟꯗꯨꯅ ꯐꯥꯊꯅꯕ ꯍꯣꯠꯅꯔꯤ꯫ ꯇꯝꯄꯥꯛꯅ, "ꯏꯕꯦꯝꯃ, ꯀꯩꯗꯧꯔꯦ? ꯁꯦ, ꯏꯃꯧ ꯀꯩꯗꯧꯔꯦ?" ꯅꯤꯛ ꯇꯦꯕꯜꯗꯒꯤ ꯏꯁꯤꯡ ꯕꯣꯇꯜꯗꯨ ꯃꯈꯨꯝ ꯍꯥꯡꯗꯣꯛꯂꯒ ꯖꯣꯁꯤꯗ ꯄꯤꯔꯛꯏ꯫ ꯅꯤꯛꯅ, "ꯏꯁꯤꯡ ꯈꯔ ꯊꯛꯆꯟꯕꯤꯌꯨꯁꯦ꯫" ꯖꯣꯁꯤ ꯏꯁꯤꯡꯗꯨ ꯈꯔ ꯊꯛꯆꯤꯜꯂꯒ ꯇꯞꯅ ꯐꯥꯊꯩ꯫ ꯃꯥꯒꯤ ꯃꯑꯣꯡꯗꯨꯗ ꯀꯔꯤꯒꯨꯝꯕ ꯈꯔ ꯃꯌꯥꯝꯗ ꯍꯥꯏꯗꯣꯛꯇꯅ ꯖꯣꯁꯤꯅ ꯂꯣꯠꯂꯤ ꯍꯥꯏꯕ ꯅꯤꯛꯅ ꯆꯤꯡꯅꯈ꯭ꯔꯦ꯫ ꯖꯣꯁꯤꯅ, "ꯑꯩ ꯃꯃꯥꯆꯥꯒ ꯑꯗꯨꯝ ꯂꯩꯔꯛꯑꯦ꯫ ꯃꯃꯥꯆꯥ ꯂꯩꯇꯕ ꯃꯇꯝꯗꯁꯨ ꯑꯩ ꯃꯥꯒ ꯂꯩꯔꯤꯌꯦ꯫ ꯑꯩꯅ ꯃꯃꯥꯆꯥ ꯍꯜꯂꯛꯇ꯭ꯔꯦꯅ ꯑꯗꯨꯝ ꯉꯥꯏꯕ꯫ ꯃꯤꯅ ꯑꯩꯒꯤ ꯃꯃꯥꯆꯥ ꯍꯜꯂꯛꯑꯔꯣꯏ ꯍꯥꯏꯕꯒꯤ ꯑꯩꯅ ꯁꯥꯎꯕꯅꯦ꯫ ꯃꯤꯁꯨ ꯌꯥꯝ ꯈꯠꯅꯕꯅꯦ ꯑꯩꯅ꯫ ꯑꯩ ꯂꯃꯟ ꯌꯥꯝ ꯈꯨꯝꯅꯤꯡꯈꯤꯌꯦ꯫ ꯑꯗꯣ ꯂꯃꯟ ꯈꯨꯝꯕꯒꯤ ꯊꯧꯅꯥꯗꯣ ꯑꯩꯉꯣꯟꯗ ꯄꯤꯕꯤꯔꯛꯇꯕ ꯃꯥꯜꯂꯦ ꯏꯁꯣꯔꯅ꯫ ꯏꯅꯥꯎꯄꯤꯗ ꯑꯣꯏꯅ ꯄꯤꯈꯤꯕ ꯑꯣꯏꯔ ꯃꯥꯜꯂꯦ꯫ ꯃꯥꯅ ꯌꯨꯝꯗ ꯍꯜꯂꯛꯇꯕꯁꯨ ꯃꯃꯥꯆꯥꯒꯤ, ꯑꯗꯨꯒ ꯕꯕꯥꯒꯤ ꯂꯃꯟ ꯈꯨꯝꯅꯕꯅꯦ ꯑꯩ ꯈꯪꯉꯦ꯫ ꯃꯥ ꯆꯠꯇ꯭ꯔꯤꯉꯩꯗꯒꯤ ꯑꯩꯅ ꯃꯥ ꯍꯜꯂꯛꯑꯣꯏ ꯍꯥꯏꯕꯁꯨ ꯈꯪꯉꯕꯅꯦ꯫ ꯈꯪꯅ ꯈꯪꯅ ꯑꯩꯅ ꯊꯥꯗꯣꯛꯈꯤꯕꯅꯦ꯫ ꯁꯥꯔꯅ ꯃꯇꯦꯡ ꯄꯥꯡꯕꯤꯌꯨ꯫ ꯑꯩꯒꯤ ꯏꯅꯥꯎꯅꯨꯄꯤꯗꯣ ꯑꯁꯣꯏ ꯑꯉꯥꯝ ꯊꯣꯛꯍꯟꯕꯤꯒꯅꯨ꯫" ꯅꯤꯛꯅ, "ꯏꯆꯦ, ꯑꯩ ꯐꯅꯕ ꯁꯤꯟꯖꯒꯦ꯫ ꯍꯧꯖꯤꯛ ꯏꯃꯥ ꯄꯤꯁꯛꯀꯤ ꯀꯦꯁꯁꯨ ꯑꯩꯅ ꯄꯥꯏꯖꯔꯤ꯫ ꯑꯗꯨꯅ ꯃꯁꯤꯗ ꯏꯆꯦꯒꯤ ꯋꯤꯠꯅꯦꯁ ꯑꯣꯏꯕ ꯌꯥꯕ ꯃꯔꯝꯗ ꯃꯇꯦꯡ ꯈꯔ ꯄꯥꯡꯕꯤꯌꯨ꯫ ꯅꯇꯥꯁꯥꯁꯨ ꯏꯆꯦꯒꯤ ꯃꯐꯝꯗ ꯑꯩ ꯁꯤꯟꯅꯒꯦ꯫" ꯖꯣꯁꯤꯅ, "ꯑꯩ ꯉꯝꯕ ꯃꯇꯦꯡꯗꯣ ꯑꯩ ꯄꯥꯡꯖꯒꯦ꯫ ꯍꯦꯛꯇ ꯍꯥꯏꯕꯤꯌꯨ, ꯁꯥꯔ꯫" ꯅꯤꯛꯅ, "ꯄꯤꯁꯛꯀꯤ ꯍꯤꯁꯇ꯭ꯔꯤ ꯈꯔ ꯑꯩꯈꯣꯏꯅ ꯃꯅꯨꯡ ꯌꯧꯅ ꯈꯪꯗ꯭ꯔꯦ꯫ ꯏꯆꯦꯗꯤ ꯈꯪꯕꯤꯔꯝꯒꯅꯤ ꯊꯥꯖꯩ꯫" ꯖꯣꯁꯤꯅ, "ꯃꯃꯥꯆꯥꯒ ꯕꯕꯥꯆꯥꯒ ꯃꯇꯝ ꯈꯔ ꯂꯩꯃꯤꯟꯅꯔꯝꯃꯦ꯫" ꯅꯤꯛꯅ, "ꯕꯕꯥꯆꯥ ꯍꯥꯏꯕꯗꯤ ꯏꯃꯥ ꯄꯤꯁꯛꯀꯤ ꯃꯄꯨꯔꯣꯏꯕ?" ꯖꯣꯁꯤꯅ, "ꯍꯣꯏ, ꯃꯥꯅꯦ꯫ ꯕꯕꯥꯆꯥꯒ ꯂꯩꯃꯤꯟꯅꯩ ꯍꯥꯏꯕꯒꯤ ꯋꯥꯅꯦ꯫ ꯕꯕꯥꯆꯥ ꯌꯨꯝꯗ ꯄꯥꯛꯅ ꯍꯜꯂꯛꯇꯦ꯫ ꯊꯕꯛ ꯆꯠꯂꯤꯅꯦ ꯍꯥꯏꯗꯅ ꯑꯗꯨꯝ ꯆꯠꯂꯦ꯫ ꯈꯔ ꯂꯩꯔꯒ ꯗꯥꯏꯚꯣꯔꯁ ꯇꯧꯔꯦ꯫ ꯗꯥꯏꯚꯣꯔꯁ ꯇꯧꯕ ꯏꯀꯨꯏ ꯀꯨꯏꯗꯅ ꯁꯦꯛꯁ ꯋꯥꯔꯀꯔ ꯅꯨꯄꯤ ꯂꯂꯣꯟꯕꯒꯤ ꯃꯇꯥꯡꯗ ꯃꯃꯥꯆꯥꯅ ꯃꯦꯗꯤꯌꯥꯗ ꯋꯥ ꯑꯀꯟꯕ ꯍꯥꯏꯕꯒꯤ ꯃꯤꯑꯣꯏ ꯈꯔꯅ ꯐꯣꯟꯗ ꯀꯤꯍꯜꯂꯛꯄꯗꯒꯤ ꯊꯧꯗꯣꯛ ꯇꯣꯏꯅ ꯊꯣꯛꯑꯦ꯫ ꯑꯗꯣ ꯃꯃꯥꯆꯥꯗꯤ ꯀꯤꯕ ꯈꯪꯗꯕꯅꯦ, ꯃꯥ ꯍꯟꯗꯕꯅꯦ꯫ ꯄꯦꯄꯔꯗꯁꯨ ꯑꯗꯨꯒꯤ ꯃꯇꯥꯡꯗ ꯑꯥꯔꯇꯤꯀꯜ ꯌꯥꯝꯅ ꯍꯥꯞꯈꯤ꯫ ꯑꯩ ꯆꯍꯤ 12ꯃꯨꯛ ꯁꯨꯔꯦ꯫ ꯄꯦꯄꯔꯗ ꯍꯥꯞꯈꯤꯕ ꯃꯃꯥꯆꯥꯒꯤ ꯑꯥꯔꯇꯤꯀꯜꯗꯣ ꯄꯕ꯭ꯂꯤꯛꯅ ꯌꯥꯝ ꯁꯄꯣꯔꯠ ꯇꯧꯈꯤꯕꯅꯦ꯫ ꯀꯔꯤ ꯍꯥꯏꯅ ꯏꯈꯤꯕꯅꯣ ꯍꯥꯏꯕꯗꯨꯗꯤ ꯑꯩ ꯃꯇꯝꯗꯨꯗ ꯈꯪꯍꯧꯗ꯭ꯔꯦ꯫ ꯄꯕ꯭ꯂꯤꯛꯅ ꯅꯤꯡꯐꯨꯡ ꯅꯤꯡꯐꯨꯡ ꯉꯥꯡꯅꯕ ꯍꯧꯔꯛꯑꯦ, ꯃꯔꯥꯜ ꯂꯩꯕ ꯃꯤ ꯂꯣꯠꯀꯅꯨ ꯍꯥꯏꯅ꯫ ꯃꯃꯥꯆꯥꯅ ꯅꯨꯃꯤꯗꯥꯡ ꯑꯃ ꯍꯥꯏꯈꯤꯌꯦ, ꯁꯨꯝ ꯂꯣꯠꯇꯨꯅ ꯂꯩꯔꯒꯗꯤ ꯃꯁꯝ ꯂꯥꯛꯇꯨꯅ ꯆꯤꯡꯊꯣꯛꯀꯅꯤ ꯍꯥꯏꯅ꯫ ꯅꯨꯃꯤꯠꯇꯨꯒꯤ ꯅꯣꯡꯉꯥꯟꯕꯗꯅꯦ ꯃꯃꯥꯆꯥ ꯂꯩꯈꯤꯗꯕꯗꯣ꯫" ꯋꯥꯔꯤꯗꯨ ꯂꯤꯕ ꯂꯣꯏꯔꯛꯄꯗ ꯖꯣꯁꯤ ꯍꯤꯛ ꯍꯤꯛ ꯀꯞꯊꯣꯔꯛꯏ꯫ ꯅꯤꯛ ꯋꯥ ꯉꯥꯡꯗꯦ, ꯉꯥꯏꯍꯥꯛ ꯇꯨꯃꯤꯟꯅ ꯂꯩ꯫ ꯖꯣꯁꯤ ꯀꯞꯄꯗꯨ ꯈꯔ ꯍꯟꯊꯔꯛꯄꯒ ꯇꯞꯅ ꯍꯪꯂꯛꯏ, "ꯏꯃꯥ ꯄꯤꯁꯛꯀꯤ ꯌꯨꯝꯗꯤ ꯀꯥꯏꯗꯅꯣ ꯆꯦ?" ꯖꯣꯁꯤꯅ, "ꯃꯥꯅ ꯌꯨꯝ ꯄꯥꯟꯕꯗꯤ ꯈꯨꯝꯕꯣꯡꯗꯅꯦ꯫ ꯕꯕꯥꯆꯥꯒ ꯀꯥꯏꯅꯔꯕ ꯃꯇꯨꯡꯗ ꯃꯄꯥꯝꯗ ꯂꯩ, ꯅꯥꯎꯔꯦꯝꯊꯣꯡꯗ꯫" ꯅꯤꯛꯅ, "ꯅꯥꯎꯔꯦꯝꯊꯣꯡ ꯍꯥꯏꯕ?" ꯖꯣꯁꯤꯅ, "ꯎꯝ꯫" ꯅꯤꯛꯅ, "ꯁꯒꯣꯜꯕꯟꯗꯗꯤ ꯂꯩꯔꯝꯗꯕ꯭ꯔꯥ ꯏꯆꯦ?" ꯖꯣꯁꯤꯅ, "ꯁꯒꯣꯜꯕꯟꯗꯤ ꯑꯩꯒꯤ ꯏꯃꯥꯒꯤ ꯃꯄꯥꯝꯅꯤ꯫ ꯊꯥꯏꯅ ꯀꯣꯂꯦꯖ ꯇꯝꯂꯤꯉꯩ ꯑꯩꯒꯤ ꯏꯃꯥꯒ ꯃꯃꯥꯆꯥꯒ ꯄꯨꯟꯅ ꯂꯩꯃꯤꯟꯅꯩ ꯍꯥꯏ ꯁꯒꯣꯜꯕꯟꯗ꯫" ꯅꯤꯛꯅ, "ꯑꯣ, ꯄꯤꯁꯛꯀꯤ ꯍꯁꯕꯦꯟꯁꯦ ꯍꯧꯖꯤꯛ ꯍꯤꯡꯂꯤ ꯅꯠꯇ꯭ꯔꯒ ꯁꯤꯈ꯭ꯔꯦ ꯍꯥꯏꯕꯁꯦ ꯈꯪꯗ꯭ꯔꯦ ꯑꯗꯨꯗꯤ?" ꯖꯣꯁꯤꯅ, "ꯈꯪꯗꯦ꯫ ꯑꯗꯨꯕꯨ ꯍꯤꯡꯗꯤ ꯍꯤꯡꯂꯝꯈꯤꯅꯤ ꯈꯜꯂꯦ ꯑꯩꯅ꯫" ꯅꯤꯛꯅ, "ꯌꯥꯝ ꯅꯨꯡꯉꯥꯏꯖꯔꯦ ꯏꯆꯦ꯫ ꯑꯩ ꯀꯣꯟꯅ ꯑꯃꯨꯛ ꯄꯥꯎ ꯐꯥꯎꯖꯔꯛꯀꯦ꯫" ꯖꯣꯁꯤꯅ, "ꯍꯣꯏ ꯁꯥꯔ꯫" ꯅꯤꯛꯅ, ꯏꯆꯦꯍꯣꯏꯗꯤ ꯀꯥꯏꯗ ꯂꯩꯕ ꯍꯧꯖꯤꯛ?" ꯖꯣꯁꯤꯅ, "ꯍꯣꯇꯦꯜꯗ ꯂꯩꯌꯦ ꯁꯥꯔ꯫" ꯅꯤꯛꯅ, "ꯑꯣ, ꯆꯦꯛꯁꯤꯟꯅ ꯂꯩꯕꯤꯌꯨ꯫" ꯖꯣꯁꯤꯅ, "ꯑꯗꯨꯗꯤ ꯁꯥꯔ, ꯑꯩꯈꯣꯏ ꯑꯃꯨꯛ ꯌꯧꯖꯈ꯭ꯔꯒꯦ꯫" ꯅꯤꯛꯅ, "ꯐꯅꯤ꯫" ꯅꯨꯄꯤ ꯑꯅꯤꯗꯨ ꯆꯠꯈꯤꯕꯒ ꯅꯤꯛ ꯁꯣꯐꯥꯗꯨꯗ ꯉꯥꯊꯔꯒ ꯏꯔꯦꯟꯖꯅ ꯐꯝꯃꯤ꯫ ꯁꯣꯔ ꯁꯥꯡꯅ ꯍꯣꯟꯇꯣꯛꯂꯒ ꯃꯤꯠꯇꯨ ꯇꯞꯅ ꯎꯏꯁꯤꯟꯕꯗ ꯉꯥꯏꯔꯦ꯫ ꯅꯥꯀꯟꯗꯒꯤ ꯁꯨꯔꯖꯅ ꯋꯥ ꯉꯥꯡꯂꯛꯄꯗꯨꯗ ꯈꯪꯄ꯭ꯔꯦꯛ ꯈꯪꯉꯤ꯫ "ꯍꯤꯗꯥꯛ ꯍꯥꯞꯆꯜꯂꯝꯃꯒ ꯄꯪꯊꯜꯂꯝꯃꯕ ꯅꯪꯕꯣ?" ꯅꯤꯛ ꯃꯃꯤꯠꯇꯨ ꯃꯊꯛꯇ ꯌꯦꯡꯈꯠꯂꯤ꯫ ꯈꯣꯟ ꯈꯤꯇꯪ ꯀꯜꯂꯞ ꯈꯨꯝꯂꯛꯏ꯫ "ꯀꯔꯤꯅꯣ? ꯃꯤ ꯊꯣꯛꯈꯤꯗ ꯉꯥꯏꯔꯤ, ꯇꯥꯔꯝꯗꯔ ꯑꯃꯨꯛ?" "ꯇꯥꯒꯦ ꯇꯥꯖꯁꯅꯨ꯫ ꯉꯥꯎꯔꯦꯅꯦ ꯁꯤꯗꯤ꯫ ꯏꯕꯨꯡꯉꯣ, ꯅꯨꯄꯤ ꯍꯥꯏꯕꯁꯦ ꯈꯤꯔꯦꯅꯦꯍꯦ, ꯄꯨꯡꯈꯤ ꯈꯤꯔꯦ꯫ ꯖꯨꯠ ꯆꯥꯗꯕ ꯋꯥꯗꯣ ꯉꯥꯡꯅꯨ, ꯇꯥꯅꯤꯡꯗꯦ꯫ ꯌꯥꯝ ꯅꯩꯔꯤꯅꯦ꯫ ꯁꯤꯝꯒ ꯇꯤꯟꯅꯩ ꯍꯥꯏꯕꯗ ꯌꯥꯝ ꯆꯥꯟꯅꯩ꯫ ꯃꯌꯨꯝꯗ ꯍꯜꯂꯛꯇꯦ ꯍꯥꯏꯔꯤ ꯑꯃꯗꯨꯁꯨ꯫ ꯀꯣꯂꯦꯖ ꯇ꯭ꯔꯤꯞ ꯆꯠꯈꯤ ꯍꯥꯏꯗꯨꯕꯨ ꯑꯁꯦꯡꯕꯩ ꯆꯠꯄ ꯖꯥꯠꯂꯣ?" "ꯁꯨꯔꯖ, ꯑꯩ ꯃꯊꯥ ꯌꯥꯝ ꯁꯥꯏꯀꯣ꯫ ꯅꯪꯒꯤ ꯅꯨꯄꯤ ꯀꯥꯏꯅꯕꯩ ꯋꯥꯔꯤ ꯄꯨꯁꯤꯜꯂꯛꯄꯁꯤꯗꯅꯦ ꯅꯪꯅ ꯒ꯭ꯌꯥꯟ ꯇꯥꯔꯝꯗꯥꯏ ꯈꯨꯗꯤꯡꯒꯤ ꯂꯥꯏꯟ ꯇꯠꯂꯤꯁꯦ꯫ ꯐꯔꯦ, ꯅꯨꯄꯤꯒꯤ ꯋꯥꯔꯤ ꯇꯣꯛꯑꯁꯦ꯫ ꯋꯥꯔꯤꯗꯨ ꯁꯥꯔꯛꯑꯣ ꯑꯩꯉꯣꯟꯗ꯫" "ꯍꯣꯔꯦꯟ ꯍꯥꯏꯅꯕꯗꯣ ꯑꯩꯈꯣꯏꯗ ꯑꯣꯏꯅ ꯂꯥꯛꯑꯣ꯫ ꯍꯧꯖꯤꯛꯁꯦ ꯈꯅꯥꯎ ꯏꯀꯪ ꯀꯪꯉꯦ꯫" "ꯑꯣ, ꯃꯃꯜ ꯑꯃꯨꯛ ꯀꯥꯍꯜꯂꯤꯕꯅꯤꯅꯦ ꯅꯪ꯫ ꯅꯪ ꯀꯅꯥꯅ ꯊꯣꯛꯈꯣ ꯍꯥꯏꯒꯦ? ꯌꯥꯝ ꯋꯥꯔꯕꯗꯣ, ꯌꯥꯝ ꯐꯕ ꯅꯨꯄꯤꯗꯣ ꯄꯜꯂꯛꯄꯗꯨꯗ ꯅꯪꯅ ꯃꯔꯣꯜ ꯑꯃ ꯅꯇꯨꯒꯤ ꯃꯆꯦ ꯑꯣꯏꯕꯩ ꯏꯆꯦ ꯀꯧꯁꯟꯗꯅ꯫" "ꯏꯇꯨꯒꯤ ꯃꯆꯦꯗꯤ ꯏꯇꯩꯃ ꯀꯧꯗꯧꯅꯤ꯫ ꯉꯥꯎꯔꯛꯀꯅꯨ ꯀ꯭ꯔꯦꯛ꯫" "ꯏꯇꯩꯃ ꯍꯦꯛ ꯀꯧꯕꯗꯣ ꯅꯪꯁꯨ ꯏꯀꯥꯏꯒꯨꯝ ꯇꯧꯕꯩ ꯏꯆꯦꯗꯒꯤ ꯍꯥꯟꯅ ꯍꯧꯕ ꯅꯠꯇ꯭ꯔꯣ? ꯆꯍꯤꯗꯤ ꯅꯪꯅ ꯍꯜꯂꯝꯅꯤ, ꯌꯥꯝ ꯑꯉꯥꯡ ꯃꯥꯜꯂꯦ꯫" "ꯍꯟꯕꯨꯗꯤ ꯑꯩꯅ ꯍꯥꯜꯂꯦ꯫ ꯏꯃꯥ ꯄꯤꯁꯛ ꯂꯩꯇꯕ ꯃꯇꯝꯗ ꯆꯍꯤ 12 ꯁꯨꯔꯦ ꯍꯥꯏ꯫ ꯑꯩ ꯃꯇꯝꯗꯨꯗ ꯆꯍꯤ 16 ꯁꯨꯗꯧꯔꯕꯅꯦ꯫" "ꯇꯣ, ꯑꯗꯨꯅꯦ꯫ ꯌꯥꯔꯦ, ꯍꯣꯔꯦꯟ ꯁꯣꯏꯔꯛꯀꯅꯨꯀꯣ꯫" "ꯑꯩꯅꯕꯨ ꯅꯣꯡꯇ ꯁꯣꯏꯕ꯭ꯔꯣ?" "ꯍꯣꯏ, ꯆꯥꯕꯒꯤ ꯊꯕꯛꯇꯗꯤ ꯅꯣꯡꯇ ꯁꯣꯏꯗꯕꯅꯤ꯫ ꯑꯩꯒꯤ ꯑꯁꯣꯏꯕꯅꯤ, ꯋꯥꯔꯧꯅꯨ꯫ ꯈꯔ ꯍꯜꯂꯝꯃꯒꯦ ꯑꯩ꯫" ꯅꯤꯛꯇꯨ ꯍꯧꯒꯠꯂꯒ ꯄ꯭ꯔꯞ ꯄ꯭ꯔꯞ ꯊꯣꯛꯈ꯭ꯔꯦ꯫ ꯁꯨꯔꯖ ꯃꯊꯟꯇ ꯃꯨꯔꯨꯝ ꯃꯨꯔꯨꯝ ꯁꯣꯜꯍꯧꯏ꯫ "ꯏ, ꯅꯨꯄꯤ ꯃꯄꯥꯝꯒꯤ ꯃꯤ ꯎꯅꯔꯨꯕꯗꯩ ꯌꯥꯝ ꯆꯥꯎꯁꯤꯜꯂꯛꯑꯦ, ꯁꯛꯇꯥꯁꯤꯒ꯫" ꯅꯤꯛ ꯃꯌꯨꯝ ꯌꯧꯔꯛꯄꯒ ꯏꯃꯨꯡꯗꯨ ꯏꯔꯥꯡ ꯂꯥꯡꯉꯝꯃꯤ꯫ ꯃꯆꯜ ꯅꯨꯄꯤꯗꯨ ꯆꯦꯟꯊꯣꯔꯛꯄꯗꯨꯗ ꯏꯉꯛ ꯍꯦꯛ ꯉꯛꯈ꯭ꯔꯦ꯫ ꯅꯤꯛꯅ, "ꯀꯩꯗꯧ ꯂꯥꯛꯏꯕ ꯅꯪꯗꯤ?" ꯑꯦꯂꯤꯅꯥꯅ, "ꯑꯦ, ꯌꯨꯝꯗ ꯂꯥꯛꯄꯁꯤꯕꯨ ꯀꯩꯗꯧ ꯂꯥꯛꯏꯅꯣꯌꯦ?" "ꯁꯨꯇꯤ ꯂꯩꯕ꯭ꯔꯣ?" "ꯍꯣ, ꯁꯝꯃꯔ ꯚꯦꯀꯦꯁꯟ ꯊꯥꯔꯕꯗꯣ꯫ ꯌꯥꯃꯨꯆꯥ, ꯅꯪ ꯐꯦꯃꯤꯂꯤ ꯃꯦꯝꯕꯔ ꯑꯣꯏꯗꯕ ꯀꯌꯥꯝ ꯀꯨꯏꯔꯒꯦ? ꯅ꯭ꯌꯨꯁ ꯑꯞꯗꯦꯠ ꯑꯃꯠꯇ ꯈꯪꯉꯝꯗ꯭ꯔꯤꯁꯦ?" "ꯀꯅꯥꯝꯇꯅꯁꯨ ꯋꯥꯔꯤ ꯁꯥꯟꯅꯗꯅ ꯀꯃꯥꯏ ꯈꯪꯗꯣꯔꯤꯒꯦ? ꯑꯗꯣ ꯅꯪ ꯂꯥꯛꯄ ꯌꯥꯝ ꯐꯔꯦ꯫ ꯇꯤꯜꯍꯧ ꯆꯅꯝ ꯁꯦꯝꯃꯨꯂꯣ, ꯌꯦꯟ ꯊꯣꯡꯒꯦ꯫ ꯏꯃꯥꯗꯣ ꯏꯁꯧ ꯂꯥꯡꯕꯗ ꯃꯌꯥ ꯀꯣꯡꯒꯣꯜ ꯀꯥꯍꯧꯔꯦ꯫" "ꯀꯩꯒꯤ?" "ꯊꯕꯛ ꯁꯨꯅꯕ ꯅꯨꯄꯤ ꯑꯃ ꯊꯝꯃꯦ ꯍꯥꯏꯕꯗꯣ ꯂꯩꯔꯝꯗ꯭ꯔꯦꯌꯦ, ꯂꯩꯔꯝꯗ꯭ꯔꯦꯌꯦ꯫ ꯐꯤꯔꯣꯜꯒ ꯂꯣꯏ ꯌꯣꯝꯃꯒ ꯆꯠꯈ꯭ꯔ ꯃꯥꯜꯂꯦ꯫" ꯅꯤꯛ ꯃꯆꯜ ꯅꯨꯄꯤꯒꯤ ꯋꯥꯗꯨ ꯇꯥꯕꯗꯒꯤ ꯏꯃꯨꯡꯗ ꯄ꯭ꯔꯞ ꯄ꯭ꯔꯞ ꯆꯦꯟꯁꯤꯟꯈ꯭ꯔꯦ꯫ ꯃꯥꯒꯤ ꯀꯥꯗ ꯌꯥꯝ ꯊꯨꯅ ꯆꯦꯟꯈꯠꯂꯤ꯫ ꯒꯣꯗ꯭ꯔꯦꯖꯇꯨ ꯍꯥꯏꯐꯦꯠ ꯄꯥꯏꯔꯒ ꯌꯦꯡꯂꯨꯕꯅꯤ, ꯊꯣꯡꯗꯨ ꯏꯀꯣꯝ ꯀꯣꯝꯅ ꯍꯥꯡꯇꯣꯔꯛꯏ ꯃꯊꯟꯇ꯫ ꯅꯤꯛ ꯒ꯭ꯌꯥꯟ ꯑꯗꯨꯝ ꯇꯥꯔꯦ꯫ ꯃꯃꯤꯠ ꯎꯏꯁꯤꯜꯂꯒ ꯁꯣꯔ ꯁꯥꯡꯅ ꯍꯣꯟꯇꯣꯛꯏ꯫ ꯁꯣ ꯃꯁꯥꯗ ꯍꯥꯞꯂꯒ ꯄꯨꯔꯤꯕꯅꯤ꯫ ꯁꯣꯗꯨ ꯐꯛꯀꯥꯏꯔꯝꯂꯦ꯫ ꯃꯅꯨꯡꯗꯨ ꯍꯥꯡꯂꯒ ꯆꯦꯛ ꯇꯧꯔꯨꯗ꯭ꯔꯦ꯫ ꯇꯧꯔꯨꯕꯒꯤ ꯀꯥꯟꯅꯕꯁꯨ ꯂꯩꯔꯣꯏ ꯈꯪꯕꯅꯅꯤ꯫ ꯐꯤꯔꯣꯜ ꯍꯣꯡꯗꯣꯛ ꯍꯣꯡꯗꯣꯛꯅ ꯁꯨꯔꯖꯇ ꯀꯣꯜ ꯇꯧꯏ꯫ ꯁꯨꯔꯖꯁꯨ ꯁꯠ ꯄꯥꯏꯈꯠꯂꯛꯏ꯫ "ꯍꯜꯂꯣ, ꯍꯧꯖꯤꯛ ꯂꯥꯛꯑꯣ꯫ ꯉꯟꯃꯟꯗ꯭ꯔꯣ?" "ꯉꯜꯂꯁꯨ ꯂꯥꯛꯑꯣ, ꯋꯥꯔꯤ ꯑꯔꯨꯕ ꯂꯩꯔꯦ꯫" "ꯑꯣꯀꯦ, ꯂꯥꯛꯑꯒꯦ, ꯂꯥꯛꯑꯒꯦ꯫" ꯐꯣꯟꯗꯨ ꯊꯝꯈꯤꯕꯒ ꯃꯆꯜ ꯅꯨꯄꯤ ꯆꯪꯂꯛꯇꯨꯅ ꯏꯔꯥꯡ ꯂꯥꯡꯉꯤ꯫ "ꯌꯥꯃꯨꯛꯆꯥ, ꯆꯦ ꯅꯇꯥꯁꯥꯗꯣ ꯄꯥꯎ ꯐꯥꯎꯅꯗ꯭ꯔꯣ? ꯑꯩ ꯃꯥ ꯌꯥꯝ ꯃꯤꯁ ꯇꯧꯏ, ꯆꯠꯈꯤꯕꯁꯨ ꯊꯦꯡꯅꯍꯧꯗ꯭ꯔꯦ꯫" ꯅꯤꯛ ꯃꯨꯔꯨꯝ ꯃꯨꯔꯨꯝ ꯁꯣꯜꯂꯦ꯫ "ꯃꯤꯁ ꯇꯧꯅꯤ ꯅꯪ꯫" "ꯀꯩꯅꯣ ꯌꯥꯃꯨꯛꯆꯥ, ꯌꯥꯔꯛꯇ ꯉꯪꯉꯤꯗꯨꯅ?" "ꯀꯔꯤꯅꯣ? ꯀꯩꯁꯨ ꯇꯧꯗꯦ꯫ ꯊꯣꯛꯈ꯭ꯔꯣ ꯆꯣ, ꯀꯣꯛ ꯌꯥꯝ ꯁꯥꯏꯀꯣ꯫ ꯑꯩ ꯅꯣꯡ ꯐꯥꯗꯣꯛ ꯌꯨꯝꯗ ꯂꯥꯛꯆꯕꯁꯦ ꯑꯣꯟꯊꯣꯛꯄ ꯅꯨꯃꯤꯠ ꯑꯃꯗ ꯂꯥꯛꯏꯗꯀꯣ꯫" ꯑꯦꯂꯤꯅꯥꯗꯨ ꯉꯥꯡ ꯉꯥꯡꯗꯨꯅ ꯊꯣꯛꯈ꯭ꯔꯦ꯫ ꯅꯤꯛ ꯐꯃꯨꯡꯗ ꯐꯝꯊꯩ꯫ ꯋꯥꯈꯜ ꯈꯜꯂꯤ꯫ ꯃꯊꯥꯗꯤ ꯌꯥꯝꯅ ꯁꯥꯔꯕꯅꯤ, ꯀꯥ ꯍꯦꯟꯅ ꯁꯥꯔꯕꯅꯤ꯫ ꯑꯗꯨꯕꯨ ꯎꯠꯊꯣꯛꯇꯅ ꯑꯁꯨꯝ ꯂꯩꯕ ꯃꯔꯤꯡ ꯆꯤꯜꯈꯥꯕ ꯎꯠꯂꯤꯕ꯭ꯔꯥ? ꯒꯨꯂꯥꯞꯇ ꯁꯤꯡꯅꯕ ꯊꯝꯂꯛꯀꯗ꯭ꯔꯥ? ꯑꯅꯝ ꯀꯟꯕꯤ ꯇꯥꯟꯅꯔꯛꯀꯗ꯭ꯔꯥ? ꯃꯥꯏꯀꯩ ꯑꯅꯤꯒꯤ ꯂꯥꯟꯃꯤꯅꯤ, ꯑꯌꯦꯡꯕ ꯃꯤꯕꯨ ꯀꯤꯍꯜꯂꯤꯕ꯭ꯔꯥ? ꯑꯣꯏꯒ ꯌꯦꯠꯀ ꯆꯠꯃꯤꯟꯅꯕ, ꯆꯠꯃꯤꯟꯅꯔꯣꯏ ꯆꯦꯜꯂꯤꯕ ꯑꯅꯤꯃꯛ, ꯈꯨꯠ ꯁꯝꯅꯅ ꯍꯣꯠꯅꯃꯤꯟꯅꯕ, ꯇꯣꯉꯥꯟꯅꯤ ꯍꯥꯏꯔꯤꯕ ꯑꯅꯤꯃꯛ꯫ ꯋꯥꯕ ꯍꯦꯟꯃꯜꯂꯕꯗꯤ ꯅꯣꯛꯊꯣꯔꯛꯏ ꯍꯥꯏ꯫ ꯀꯩꯁꯨ ꯂꯩꯇꯦ ꯈꯟꯗꯣꯔꯛꯏ꯫ ꯑꯗꯨꯝ ꯇꯧꯒꯗ꯭ꯔꯥ ꯅꯨꯡꯁꯥꯁꯨ? ꯊꯥꯖꯗꯦ꯫ ꯑꯩꯅꯁꯨ ꯃꯤꯅꯁꯨ ꯅꯣꯡꯁꯥꯕꯨꯗꯤ ꯀꯤꯗꯕ ꯉꯝꯗꯕꯅꯤ꯫ ꯅꯣꯛꯊꯣꯔꯛꯏ ꯅꯣꯡꯁꯥꯁꯨ ꯀꯥ ꯍꯦꯟꯅ ꯅꯣꯛꯄ ꯅꯠꯇꯦ, ꯅꯣꯛꯐꯦꯠꯇꯅꯤ꯫ ꯅꯣꯛꯐꯦꯠꯇꯒꯤ ꯍꯦꯟꯗꯕꯅꯤ꯫ ꯑꯗꯨꯕꯨ ꯊꯣꯛꯂꯤꯕ ꯄꯨꯝꯅꯃꯛ ꯀꯩꯁꯨ ꯂꯩꯇꯦ ꯈꯟꯕꯗꯤ ꯅꯠꯇꯦ, ꯈꯟꯁꯨ ꯈꯜꯂꯣꯏ꯫ ꯁꯨꯔꯖ ꯂꯥꯛꯄ ꯉꯥꯏꯕ ꯑꯣꯏꯅ ꯅꯤꯛ ꯋꯥꯁꯔꯨꯝ ꯆꯪꯗꯨꯅ ꯃꯁꯥꯗꯨ ꯐ꯭ꯔꯦꯁ ꯑꯣꯏꯊꯣꯛꯏ꯫ ꯃꯆꯜ ꯅꯨꯄꯤ ꯆꯪꯂꯛꯇꯨꯅ ꯑꯃꯨꯛ ꯌꯥ ꯌꯥ ꯂꯥꯡꯂꯔꯦ꯫ "ꯇꯤꯜꯍꯧ ꯆꯅꯝ ꯁꯦꯝꯕ ꯂꯣꯏꯔꯦ ꯌꯥꯝꯕꯨꯡꯆꯥ꯫ ꯄꯤ ꯂꯤꯇꯔ 2-3 ꯇꯥꯈ꯭ꯔꯕꯅꯦ꯫ ꯌꯦꯟꯁꯦ ꯀꯔꯝ ꯀꯥꯟꯗ ꯊꯣꯡꯗꯣꯏꯅꯣ?" "ꯌꯥꯝꯕꯨꯡ ꯍꯟꯗ ꯊꯣꯡꯕ ꯍꯧꯒꯠꯂꯝꯃꯣ ꯍꯥꯏꯌꯣ ꯑꯝꯇ꯫" "ꯍꯥꯏꯅꯤ꯫ ꯌꯥꯝꯕꯨꯡ ꯍꯟꯗꯤ ꯍꯨꯏ ꯄꯨꯊꯣꯛꯑꯒ ꯋꯥꯀꯤꯡ ꯊꯣꯛꯈ꯭ꯔꯦ꯫" "ꯏꯃꯥꯗꯣ ꯏꯁꯧ ꯂꯥꯡꯍꯧꯔꯤꯗꯣ ꯀꯨꯝꯃꯛꯄ ꯇꯜꯂꯦ ꯇꯧꯅꯩ꯫" "ꯂꯥꯏꯗꯨꯛ ꯀꯠꯄꯩ ꯂꯥꯡꯈꯤꯕꯅꯦ꯫ ꯀꯨꯝꯃꯛꯑꯣ ꯁꯠ ꯁꯠ꯫ ꯁꯤꯗ ꯁꯨꯝ ꯂꯩꯁꯟꯗꯅ ꯀꯩꯗꯧꯔꯤꯅꯣ? ꯃꯔꯨꯝ ꯀꯣꯜꯂꯤꯔꯣ? ꯊꯥꯖꯜꯂꯛꯀꯅꯤ, ꯆꯠꯂꯣ꯫ ꯆꯠꯆꯔꯦ, ꯅꯨꯄꯤ ꯐꯪꯗꯕ ꯏꯕꯨꯡꯉꯣ꯫" ꯑꯦꯂꯤꯅꯥ ꯊꯣꯛꯈꯤꯕꯒ ꯅꯤꯛ ꯐꯣꯟꯗꯨ ꯄꯥꯏꯈꯠꯂꯒ ꯁꯨꯔꯖꯇ ꯑꯃꯨꯛ ꯇꯧꯁꯤꯔꯥ ꯍꯥꯏꯐꯦꯠ ꯈꯜꯂꯤ꯫ ꯑꯗꯨꯕꯨ ꯇꯧꯔꯨꯗ꯭ꯔꯦ꯫ ꯐꯣꯟꯗꯨ ꯄꯣꯀꯦꯠꯇ ꯍꯥꯞꯆꯤꯜꯂꯒ ꯃꯈꯥꯗ ꯀꯨꯝꯊꯔꯛꯏ꯫ ꯃꯅꯤꯡꯂꯣꯝꯗ ꯃꯩ ꯍꯧꯒꯠꯂꯒ ꯈꯥꯡ ꯊꯥꯡꯒꯠꯈ꯭ꯔꯦ꯫ ꯃꯅꯥꯛꯇꯅ ꯑꯦꯂꯤꯅꯥ ꯐꯝꯂꯒ ꯁꯪꯗꯨꯅ ꯂꯩꯔꯦ꯫ ꯊꯥꯎ ꯉꯧꯕ ꯍꯧꯔꯛꯄ ꯃꯇꯥꯡꯗꯨꯗ ꯁꯨꯔꯖ ꯄꯥꯏꯁꯤꯜꯂꯛꯏ꯫ "ꯂꯥꯏꯅꯤꯡꯊꯧ ꯂꯥꯏꯔꯦꯝꯕꯤꯒꯤ ꯃꯗꯥꯏꯔꯦꯟꯁꯥ, ꯍꯦꯔꯣ ꯁꯨꯔꯖ ꯂꯥꯛꯑꯦ꯫" ꯑꯦꯂꯤꯅꯥꯅ, "ꯑꯣꯏ, ꯗꯥ ꯁꯨꯔꯖ꯫" ꯁꯨꯔꯖꯅ, "ꯏꯃꯥ ꯏꯃꯥ, ꯅꯪꯗꯤ ꯍꯣꯁꯇꯦꯜꯗ ꯂꯩꯔꯨꯕꯗꯩ ꯄ꯭ꯔꯣꯃꯣꯁꯟ ꯀꯥꯔꯝꯃꯦꯅ, ꯑꯣꯏꯒ ꯍꯥꯏꯔꯛꯏꯁꯤꯗꯤ꯫" ꯑꯦꯂꯤꯅꯥꯅ, "ꯑꯦꯍꯦ, ꯁꯣꯏꯕꯅꯦ, ꯁꯣꯏꯕꯅꯦ, ꯑꯣꯏꯗꯣ ꯍꯦꯟꯖꯤꯟꯈꯤꯕꯅꯦ꯫" ꯁꯨꯔꯖꯅ, "ꯌꯥꯏꯗ, ꯌꯥꯏꯗ, ꯇꯣꯟꯕꯗꯒꯤ ꯇꯣꯜꯂꯕ ꯅꯕꯨꯡꯒꯤ ꯄꯨꯟꯁꯤꯅꯤ꯫" ꯑꯦꯂꯤꯅꯥꯅ, "ꯀꯔꯤꯗ ꯇꯣꯜꯂꯒꯦ?" ꯁꯨꯔꯖꯅ, "ꯇꯣꯟꯕ ꯍꯥꯏꯕꯨ ꯂꯩꯇ꯭ꯔꯦ, ꯑꯩꯗꯧꯅ ꯇꯣꯟꯕ꯫ ꯍꯌꯦꯡꯅ ꯄꯪꯀꯥꯗ ꯀꯥꯏ, ꯄꯪꯅꯦꯠꯇ ꯅꯦꯠꯂꯤ꯫ ꯏꯆꯜꯅ ꯑꯣꯏ ꯍꯥꯏꯕꯗꯨꯗꯤ ꯀꯩꯁꯨ ꯅꯠꯇꯦꯗ꯫" ꯑꯦꯂꯤꯅꯥꯗꯨ ꯇꯤꯡꯈꯠꯇꯅ ꯅꯣꯛꯊꯣꯔꯛꯏ꯫ ꯅꯤꯛꯅ, "ꯏꯔꯨ ꯂꯨꯖꯗꯕꯩꯅꯦ ꯍꯌꯦꯡꯅ ꯅꯦꯠꯂꯤꯗꯣ꯫" ꯁꯨꯔꯖꯅ, "ꯍꯩꯁꯛꯇ, ꯅꯪꯅ ꯀꯔꯤ ꯈꯪꯗꯅ?" ꯅꯤꯛꯅ, "ꯌꯥꯝꯕꯨꯡ ꯍꯟꯗꯣ ꯑꯝꯇ ꯀꯧꯔꯛꯑꯣ ꯕꯕꯦꯝ꯫" ꯑꯦꯂꯤꯅꯥꯅ, "ꯑꯁ, ꯑꯩ ꯉꯝꯃꯔꯣꯏ꯫" ꯅꯤꯛꯅ, "ꯁꯠ ꯁꯠ ꯆꯠꯂꯣꯍꯦ, ꯈꯥꯕꯩꯁꯤꯅ ꯊꯣꯝꯃꯛꯀꯅꯤ꯫" ꯑꯦꯂꯤꯅꯥꯅ, ꯑꯦꯂꯤꯅꯥꯗꯨ ꯄꯩꯊꯣꯛꯂꯒ ꯍꯧꯒꯠꯇꯨꯅ ꯊꯣꯛꯈ꯭ꯔꯦ꯫ ꯁꯨꯔꯖꯅ, "ꯀꯩ ꯋꯥꯔꯤꯅꯣ ꯑꯔꯨꯕ ꯋꯥꯔꯤ ꯍꯥꯏꯁꯦ?" ꯅꯤꯛꯅ, "ꯄꯣꯁꯃꯣꯔꯇꯦꯝ ꯔꯤꯄꯣꯔꯠꯇꯨ ꯂꯧꯈ꯭ꯔꯦ, ꯍꯨꯔꯥꯟꯈ꯭ꯔꯦ꯫" ꯁꯨꯔꯖ ꯈꯪꯄ꯭ꯔꯦꯛ ꯈꯪꯉꯤ, ꯃꯃꯤꯠꯇꯨ ꯂꯥꯎꯊꯣꯔꯛꯏ꯫ "ꯀꯩꯅꯣꯅꯦ ꯅꯪ ꯍꯥꯏꯗꯨꯅ?" "ꯄꯤꯁꯛꯀꯤ ꯑꯣꯔꯤꯖꯤꯅꯦꯜ ꯄꯣꯁꯠꯃꯣꯔꯇꯦꯝ ꯔꯤꯄꯣꯔꯠꯇꯣ ꯍꯨꯔꯥꯟꯈ꯭ꯔꯦ ꯍꯥꯏꯕꯅꯦ꯫ ꯑꯗꯨꯏꯔ ꯅꯪꯅ ꯌꯦꯟ ꯊꯣꯡꯉꯤꯁꯦ?" "ꯍꯥꯟꯅꯗꯒꯤ ꯑꯩꯅ ꯑꯦꯋꯥꯔꯗꯤ ꯑꯣꯏꯕꯅꯦ, ꯑꯗꯣ ꯊꯥꯖꯔꯨꯗꯕ ꯑꯃꯨꯛꯁꯨ꯫" "ꯋꯥꯔꯤꯗꯣ ꯐꯖꯅ ꯂꯤꯔꯛꯑꯣ꯫" "ꯐꯦꯛ ꯔꯤꯄꯣꯔꯠꯇꯣ ꯍꯥꯟꯅ ꯂꯧꯈ꯭ꯔꯕꯅꯦ, ꯍꯥꯏꯗꯤ ꯍꯨꯔꯥꯟꯈ꯭ꯔꯕꯅꯦ꯫ ꯑꯗꯨꯅ ꯑꯣꯔꯤꯖꯤꯅꯦꯜꯁꯦ ꯊꯤꯔꯛꯀꯅꯤ ꯍꯥꯏꯕ ꯑꯩ ꯆꯤꯡꯅꯕꯒꯤ ꯎꯄꯨ ꯁꯣꯁꯤꯐꯥꯎ ꯑꯣꯐꯤꯁ ꯆꯠꯄꯗ ꯄꯨꯔꯒ ꯆꯠꯂꯤꯅꯦ꯫" "ꯁꯨꯔꯖꯅ ꯎꯄꯨ ꯁꯣ ꯐꯛꯀꯥꯏꯔꯝꯃꯤꯔꯣ?" "ꯎꯝ꯫" "ꯀꯅꯥꯅ?" "ꯑꯩꯈꯣꯏ ꯊꯕꯛ ꯇꯧꯅꯕ ꯑꯍꯜ ꯑꯃ ꯂꯩꯔꯝꯕꯗꯣ ꯉꯁꯤ ꯂꯩꯔꯝꯗ꯭ꯔꯦ ꯍꯥꯏꯁꯤꯅꯦ꯫ ꯑꯗꯨꯝ ꯏꯐꯣꯡ ꯐꯣꯡꯉꯦ ꯃꯥ ꯑꯣꯏꯇꯥꯕꯅꯦ꯫" "ꯐꯦꯛꯁꯤꯁꯨ ꯃꯥꯅꯔꯣ? ꯑꯗꯨ ꯈꯪꯉꯗꯤ ꯀꯩꯗꯧꯕꯩ ꯌꯨꯝꯗ ꯁꯨꯝ ꯂꯩꯍꯜꯂꯤꯕ?" "ꯐꯦꯛꯇꯨꯗꯤ ꯅꯠꯇꯦꯗ, ꯁꯨꯃꯥꯏꯅ ꯃꯤ ꯊꯥꯖꯤꯜꯂꯛꯀꯅꯤ ꯈꯜꯂꯨꯗꯕ ꯑꯗꯨꯅꯅꯦ꯫" "ꯋꯥꯔꯤꯗꯣ ꯑꯝꯇ ꯃꯌꯦꯛ ꯁꯦꯡꯉꯣ ꯑꯩꯉꯣꯟꯗ꯫" "ꯕꯦꯝꯅ ꯑꯩ ꯂꯥꯛꯑꯣ ꯍꯥꯏꯔꯛꯑꯦ ꯍꯥꯏꯁꯤꯕꯨ ꯀꯩꯗꯧꯔꯒꯦꯅꯦ?" ꯋꯥꯔꯤ ꯁꯥꯟꯅꯔꯝꯕ ꯅꯨꯄꯥ ꯑꯅꯤꯗꯨ ꯐꯠ ꯑꯣꯟꯊꯣꯛꯏ꯫ ꯑꯕꯤ ꯈꯔ ꯆꯪꯁꯤꯜꯂꯛꯏ꯫ ꯅꯤꯛꯅ, "ꯌꯦꯟꯖꯥꯡ ꯑꯝꯇ ꯊꯣꯡꯕ ꯌꯥꯎꯕꯤꯌꯣꯅ ꯍꯥꯏꯒꯦ ꯇꯧꯅꯦ꯫" ꯑꯕꯤꯅ, "ꯏꯍꯦ, ꯅꯣꯏ ꯑꯗꯨꯝ ꯇꯧꯔꯣ꯫ ꯑꯁꯣꯝꯗ ꯏꯃꯥꯗꯣ ꯃꯅꯥ ꯄꯥꯏꯕ ꯌꯥꯍꯧꯗ꯭ꯔꯦ꯫ ꯁꯥꯎꯕꯗ ꯑꯃꯨꯛꯇꯣꯏꯕ꯫ ꯋꯥꯔꯤ ꯐꯖꯅ ꯑꯝꯇ ꯁꯥꯒꯦ ꯇꯧꯔꯝꯕꯅꯦ ꯑꯩ꯫" ꯁꯨꯔꯖꯅ, "ꯍꯣꯏ ꯌꯥꯝꯕꯨꯡ, ꯍꯥꯟ ꯁꯥꯕꯤꯔꯨꯔꯣ, ꯑꯩꯈꯣꯏ ꯑꯗꯨꯝ ꯌꯥꯅꯕ ꯇꯧꯔꯒꯦ꯫" ꯑꯕꯤꯅ, "ꯍꯣꯏ, ꯍꯣꯏ, ꯐꯔꯦ꯫" ꯑꯕꯤ ꯆꯠꯈꯤꯕꯒ ꯑꯅꯤꯗꯨ ꯋꯥꯔꯤ ꯃꯈꯥ ꯆꯠꯊꯒꯦ ꯇꯧꯕꯒ ꯑꯦꯂꯤꯅꯥ ꯑꯃꯨꯛ ꯆꯦꯟꯁꯤꯜꯂꯛꯏ꯫ ꯑꯦꯂꯤꯅꯥꯅ, "ꯑꯔꯦꯝꯕꯗ ꯑꯩꯒꯤ ꯏꯅꯔꯖꯤ ꯃꯥꯡꯍꯟꯗꯅ ꯌꯥꯝꯕꯨꯡ ꯍꯟꯅ ꯌꯥꯁꯨ ꯌꯥꯕꯤꯗꯕꯗ꯫" ꯅꯤꯛꯅ, "ꯉꯥꯡꯈ꯭ꯔꯦ ꯑꯣꯈꯥ, ꯀꯔꯤ ꯉꯥꯡꯅꯣ ꯁꯤꯕꯣ?" ꯑꯦꯂꯤꯅꯥꯅ, "ꯇꯜꯂꯤꯍꯦ ꯅꯣꯏꯁꯤꯗꯤ, ꯑꯩ ꯋꯥꯒ ꯑꯝꯇ ꯉꯥꯡꯕ ꯌꯥꯗꯦ, ꯆꯩꯗꯣꯏꯒꯤ꯫" ꯁꯨꯔꯖꯅ, "ꯉꯁꯤꯁꯦ ꯃꯇꯥꯡ ꯈꯔ ꯆꯥꯗ꯭ꯔꯦ ꯑꯗꯨꯅꯅꯦ꯫ ꯉꯁꯤ ꯈꯛꯇꯤ ꯃꯨꯠꯇ ꯂꯩꯔꯣ, ꯃꯔꯝ ꯃꯣꯛꯄꯅꯤ ꯏꯆꯜꯁꯤꯗꯤ꯫" ꯑꯦꯂꯤꯅꯥꯅ, "ꯌꯦꯟꯖꯥꯡꯗꯣ ꯁꯠ ꯂꯣꯏꯁꯜꯂꯣ, ꯑꯩ ꯆꯥꯛ ꯂꯥꯝꯕꯅ ꯁꯤꯗꯣꯔꯦ꯫" ꯅꯤꯛꯅ, "ꯂꯣꯏꯗꯣꯔꯦ, ꯉꯥꯏꯉꯝꯗ ꯇꯧꯅꯨ꯫" ꯋꯥ ꯃꯈꯥ ꯇꯥꯅꯗ꯭ꯔꯦ꯫ ꯌꯦꯟꯖꯥꯡꯗꯨ ꯂꯣꯏꯁꯤꯜꯂꯒ ꯑꯍꯨꯝꯗꯨ ꯆꯥꯛ ꯆꯥꯃꯤꯟꯅꯔꯦ꯫ ꯑꯇꯩꯗꯤ ꯏꯃꯨꯡꯗ ꯊꯧꯗꯣꯛ ꯊꯣꯛꯂꯕꯅꯤꯅ ꯏꯟꯊꯤ ꯅꯨꯡꯉꯥꯏꯅ ꯆꯥꯅꯗ꯭ꯔꯕꯅꯤ꯫ ꯆꯥꯛ ꯇꯣꯛꯂꯒ ꯅꯤꯛꯀ ꯁꯨꯔꯖꯀꯗꯨ ꯃꯊꯛꯇ ꯅꯤꯛꯀꯤ ꯔꯨꯝꯗ ꯀꯥꯈꯠꯂꯛꯏ꯫ ꯕꯦꯜꯀꯣꯅꯤꯗ ꯆꯤꯌꯔ ꯑꯃꯃꯝ ꯄꯨꯊꯣꯛꯇꯨꯅ ꯐꯝꯃꯤ꯫ ꯁꯨꯔꯖ ꯋꯥ ꯉꯥꯡꯗꯦ꯫ ꯅꯤꯛꯅ ꯀꯔꯤ ꯍꯥꯏꯔꯛꯄ ꯍꯥꯏꯕꯗꯨ ꯉꯥꯏꯔꯤ꯫ ꯅꯤꯛꯅ, "ꯐꯦꯛ ꯔꯤꯄꯣꯔꯠꯁꯦ ꯑꯣꯔꯤꯖꯤꯅꯦꯜꯅꯤ ꯈꯜꯂꯒ ꯍꯥꯟꯅ ꯑꯦꯇꯦꯝ ꯇꯧꯕ꯫ ꯑꯩꯅꯁꯨ ꯐ꯭ꯔꯤ ꯊꯥꯗꯣꯛꯄꯅꯦ ꯑꯗꯨꯃꯗꯤ, ꯂꯧꯈꯤꯁꯅꯨ ꯍꯥꯏꯅ꯫ ꯑꯗꯨꯒ ꯍꯟꯗꯛꯀꯤꯁꯤꯗꯤ ꯃꯃꯥꯡꯒꯤꯗꯨꯒ ꯃꯔꯤꯗꯤ ꯂꯩꯅꯔꯁꯨ ꯃꯥ ꯃꯁꯥꯃꯛꯅ ꯁꯨꯃꯥꯏꯅ ꯇꯧꯔꯝꯅꯤ ꯍꯥꯏꯗꯤ ꯑꯩ ꯊꯥꯖꯗꯦ꯫" ꯁꯨꯔꯖ ꯃꯨꯟꯅ ꯇꯥꯔꯤ, ꯋꯥ ꯃꯆꯦꯠ ꯑꯃꯠꯇ ꯉꯥꯡꯂꯛꯇꯦ꯫ ꯅꯤꯛꯁꯨ ꯋꯥꯔꯤꯗꯨ ꯃꯈꯥ ꯆꯠꯊꯔꯛꯏ꯫ "ꯃꯤꯔꯣꯠ ꯑꯃ ꯂꯩꯔꯦ꯫ ꯃꯤꯔꯣꯠ ꯑꯣꯏꯔꯁꯨ ꯐꯠꯇꯦ ꯍꯥꯏꯕꯗꯤ ꯌꯥꯔꯣꯏꯗꯕ꯫" "ꯍꯥꯏꯔꯤꯁꯤꯅꯗꯤ ꯃꯤꯔꯣꯠ ꯑꯣꯏꯔꯤꯕꯁꯦ ꯅꯪ ꯈꯪꯉꯤ ꯍꯥꯏꯔꯣ?" ꯅꯤꯛ ꯈꯨꯝꯗꯦ꯫ ꯌꯦꯡꯈꯤꯕ ꯃꯤꯠꯌꯦꯡ ꯑꯃꯗꯒꯤ ꯍꯣꯡꯗ ꯑꯁꯨꯝ ꯐꯝꯂꯒ ꯂꯩ꯫ ꯁꯨꯔꯖ ꯑꯃꯨꯛꯁꯨ ꯈꯧꯔꯥꯡꯅ ꯍꯪꯂꯛꯏ, "ꯋꯥ ꯉꯥꯡꯊꯣꯛꯇꯅ ꯅꯊꯟꯇ ꯈꯪꯂꯒ ꯌꯥꯔꯗ꯭ꯔꯣ?" ꯍꯟꯗꯛꯃꯨꯛꯇꯤ ꯁꯨꯔꯖꯇ ꯑꯣꯟꯁꯤꯜꯂꯛꯏ꯫ ꯃꯣꯡ ꯍꯥꯗꯕ, ꯏꯪꯅ ꯅꯣꯛꯄ ꯃꯤꯅꯣꯛ ꯑꯃꯒ ꯂꯣꯏꯅꯅ ꯄꯥꯎꯈꯨꯝ ꯄꯤꯔꯛꯏ, "ꯈꯪꯉꯤ ꯈꯪꯗꯦ ꯍꯥꯏꯗꯨꯅꯦ꯫ ꯌꯥꯝ ꯑꯅꯛꯄ ꯃꯤꯗꯤ ꯑꯣꯏꯒꯅꯤ꯫ ꯑꯩꯈꯣꯏꯕꯨ ꯀꯨꯞꯅ ꯁꯦꯟꯅꯕ, ꯑꯩꯒꯤ ꯔꯨꯝꯗ ꯊꯝꯕ ꯐꯥꯏꯜ ꯍꯨꯔꯥꯟꯕ ꯉꯝꯕ ꯍꯥꯏꯕꯁꯦ ꯌꯥꯝ ꯀꯨꯏꯅ ꯃꯇꯝ ꯆꯪꯅ ꯇꯧꯔꯛꯄ ꯄ꯭ꯂꯥꯟꯅꯦ꯫ ꯑꯗꯨꯒ..." ꯑꯃꯨꯛ ꯆꯞ ꯂꯦꯞꯈꯤꯕꯗꯨꯗ ꯁꯨꯔꯖ ꯇꯧꯐꯝ ꯈꯪꯗꯦ꯫ ꯑꯗꯨꯕꯨ ꯃꯥ ꯋꯥ ꯉꯥꯡꯗꯦ꯫ ꯅꯤꯛꯅ ꯃꯈꯥ ꯇꯥꯅ ꯍꯥꯏꯔꯛꯄ ꯉꯥꯏꯔꯤ꯫ ꯅꯤꯛ ꯇꯦꯕꯜꯗꯒꯤ ꯁꯤꯀ꯭ꯔꯦꯠ ꯕꯣꯛꯁꯇꯨ ꯄꯥꯏꯈꯠꯂꯤ꯫ ꯆꯨꯔꯨꯞ ꯃꯆꯩ ꯑꯅꯤ ꯂꯧꯊꯣꯛꯂꯒ ꯁꯨꯔꯖꯇ ꯄꯤꯔꯛꯏ꯫ ꯁꯨꯔꯖ ꯚꯥꯞ ꯇꯥꯏ꯫ ꯇꯦꯕꯜꯗꯒꯤ ꯂꯥꯏꯇꯔꯗꯨ ꯂꯧꯔꯒ ꯆꯝꯈꯠꯂꯤ꯫ ꯃꯆꯩ ꯑꯃ ꯅꯤꯛꯇ ꯄꯤꯔꯛꯏ꯫ ꯑꯃꯨꯛꯇꯪ ꯆꯤꯡꯂꯒ ꯅꯤꯛ ꯇꯞꯅ ꯋꯥ ꯉꯥꯡꯂꯛꯏ꯫ "ꯁꯤꯝꯔꯟꯒ ꯕ꯭ꯔꯦꯛꯑꯞ ꯇꯧꯈꯤꯕꯗꯣ ꯅꯪꯒꯤ ꯑꯆꯧꯕ ꯑꯁꯣꯏꯕ ꯑꯣꯏꯔꯦ꯫" ꯁꯨꯔꯖ ꯉꯛꯏ, ꯌꯥꯝ ꯉꯛꯏ꯫ ꯄꯥꯎꯈꯨꯝ ꯄꯤꯔꯛꯏ ꯉꯛꯅ꯫ "ꯁꯤꯝꯔꯟꯒꯤ ꯋꯥꯔꯤ ꯑꯃꯨꯛ ꯄꯨꯁꯤꯜꯂꯛꯂꯤꯁꯤꯅ ꯀꯔꯤ?" "ꯃꯉꯥꯜ꯫ ꯃꯉꯥꯜ ꯍꯥꯏꯕ ꯅꯠꯇ꯭ꯔꯣ ꯅꯨꯄꯥꯗꯣ?" "ꯍꯣꯏꯅꯦ, ꯑꯗꯨ ꯀꯩꯗꯧꯔꯒꯦ?" "ꯀꯣꯂꯦꯖ ꯒꯦꯠꯇ ꯂꯩꯔꯝꯕꯗꯣ ꯃꯈꯣꯏ ꯑꯅꯤ ꯈꯛꯇꯔꯥ? ꯑꯇꯩ ꯀꯅꯥ ꯀꯅꯥ ꯌꯥꯎꯋꯦ?" "ꯅꯨꯄꯤ ꯑꯇꯣꯞꯄ ꯑꯃꯁꯨ ꯌꯥꯎꯕꯅꯦ꯫ ꯅꯨꯄꯤꯗꯨ ꯂꯩꯍꯧꯔꯒ ꯁꯤꯝꯔꯟꯒ ꯅꯨꯄꯥꯗꯨꯒ ꯀꯥꯔ ꯑꯃꯗ ꯆꯠꯈꯤꯕ꯫ ꯃꯉꯥꯜ ꯀꯧꯋꯦ ꯍꯥꯏꯕꯗꯨꯗꯤ ꯑꯩꯁꯨ ꯈꯪꯕ ꯀꯨꯏꯗ꯭ꯔꯤ꯫" "ꯅꯨꯄꯤ ꯑꯃ ꯂꯩꯍꯧꯔꯤꯗꯣ ꯃꯁꯛ ꯎꯔꯛꯄ꯭ꯔꯣ?" "ꯀꯥꯏꯗꯩꯅꯣꯗ, ꯃꯩ ꯃꯔꯛꯇꯨꯗ ꯑꯇꯣꯞꯄꯗꯨ ꯌꯦꯡꯕꯒꯗꯤ ꯍꯥꯏꯔꯨꯔꯅꯨ꯫ ꯁꯤꯝꯔꯟꯒ ꯅꯨꯄꯥꯗꯨꯒ ꯅꯠꯇꯕ ꯀꯅꯥꯝ ꯍꯦꯛ ꯎꯗꯦ ꯉꯥꯏꯍꯥꯛꯇꯪꯗꯨꯗ꯫" "ꯈꯖꯤꯛꯇꯪ ꯑꯣꯏꯔꯁꯨ ꯌꯦꯡꯉꯛꯄ ꯌꯥꯗ꯭ꯔꯣ?" "ꯀꯩꯒꯤꯅꯣ? ꯅꯪ ꯅꯨꯄꯤ ꯀꯣꯏꯅꯤꯡꯉꯕꯣ ꯂꯥꯟ ꯃꯔꯛꯁꯤꯗ?" ꯅꯤꯛ ꯉꯥꯏꯍꯥꯛ ꯇꯨꯃꯤꯟ ꯂꯩꯔꯨꯔꯒ ꯇꯞꯅ, ꯌꯥꯝ ꯇꯞꯅ ꯁꯨꯔꯖ ꯇꯥꯅꯕ ꯈꯣꯟꯖꯦꯜꯗ ꯆꯤꯔꯣꯜ ꯇꯧꯔꯛꯏ꯫ "ꯑꯩꯈꯣꯏ ꯁꯤꯗ ꯂꯩꯔꯝꯕ ꯅꯨꯄꯤ ꯃꯆꯥꯗꯣ ꯈꯪꯕ꯭ꯔꯥ? ꯑꯩꯈꯣꯏ ꯏꯃꯥꯅ ꯌꯥꯝ ꯂꯨꯅ ꯇꯧꯕꯗꯣ꯫ ꯅꯇꯥꯁꯥ꯫ ꯃꯥ ꯀꯩꯗꯧ?" ꯁꯨꯔꯖ ꯋꯥ ꯉꯥꯡꯂꯝꯕꯗꯨ ꯆꯞ ꯂꯦꯞꯈ꯭ꯔꯦ꯫ ꯅꯤꯛꯇ ꯃꯨꯟꯅ ꯌꯦꯡꯂꯛꯏ꯫ ꯑꯉꯛꯄ ꯑꯃꯒ ꯂꯣꯏꯅꯅ ꯌꯦꯡꯂꯛꯄ ꯃꯤꯠꯌꯦꯡꯅꯤ꯫ ꯑꯗꯨꯕꯨ ꯅꯤꯛꯇꯤ ꯅꯣꯛꯐꯦꯠ ꯇꯧꯏ꯫ ꯆꯤꯡꯂꯝꯕ ꯆꯨꯔꯨꯞꯇꯨ ꯃꯨꯊꯠꯂꯒ ꯅꯥꯀꯟꯒꯤ ꯗꯁꯕꯤꯟꯗꯨꯗ ꯊꯥꯗꯈꯤ꯫ ꯁꯨꯔꯖꯇꯒꯤ ꯆꯨꯔꯨꯞꯇꯨꯁꯨ ꯂꯧꯔꯒ ꯃꯨꯊꯠꯂꯤ꯫ ꯑꯗꯨꯁꯨ ꯗꯁꯕꯤꯟꯗ ꯊꯥꯗꯩ꯫ ꯁꯨꯔꯖ ꯐꯝꯂꯝꯕꯗꯒꯤ ꯍꯧꯒꯠꯂꯛꯏ꯫ "ꯆꯠꯂꯒꯦ ꯑꯩ꯫ ꯅꯪꯅ ꯍꯥꯏꯔꯤꯗꯨꯅ ꯆꯨꯝꯂꯒꯗꯤ ꯑꯩ ꯑꯣꯏꯕ ꯌꯥꯕ ꯀꯔꯤꯅꯣ ꯈꯔ ꯁꯤꯜꯂꯛꯀꯦ꯫ ꯇꯟꯖꯥ ꯐꯖꯕ ꯑꯃꯗꯤ ꯃꯥꯡꯍꯟꯈ꯭ꯔꯦ ꯑꯩꯅ꯫" "ꯍꯧꯈꯤꯕꯗꯣ ꯂꯣꯏꯅ ꯇꯣꯛꯑꯣ꯫ ꯍꯧꯖꯤꯛꯀꯤ ꯈꯟꯁꯦ꯫ ꯑꯗꯣ ꯅꯨꯄꯤ ꯃꯆꯥꯗꯣ ꯂꯥꯟꯗꯤ ꯂꯥꯟꯗꯕꯅꯦ꯫" "ꯑꯣꯀꯦ ꯕꯣꯁ, ꯑꯩ ꯒ꯭ꯌꯥꯟ ꯇꯥꯔꯦ꯫" ꯁꯨꯔꯖ ꯄ꯭ꯔꯞ ꯄ꯭ꯔꯞ ꯊꯣꯛꯈ꯭ꯔꯦ꯫ ꯅꯤꯛ ꯄꯣꯀꯦꯠꯇꯒꯤ ꯐꯣꯟꯗꯨ ꯂꯧꯊꯣꯛꯂꯒ ꯑꯟꯁꯦꯞ ꯅꯝꯕꯔ ꯑꯃꯗ ꯃꯦꯁꯦꯖ ꯇꯥꯏꯞ ꯇꯧꯏ꯫ "ꯅꯨꯄꯤ ꯃꯆꯥꯗꯨꯗ ꯈꯨꯠꯂꯥꯏ ꯁꯤꯖꯤꯟꯅꯕ ꯌꯥꯔꯣꯏ꯫ ꯑꯩꯁꯨ ꯊꯤꯒꯅꯤ꯫ ꯑꯗꯨꯒ ꯅꯈꯣꯏꯅ ꯀꯩꯒꯨꯝꯕ ꯃꯥꯕꯨ ꯐꯪꯂꯗꯤ ꯑꯩꯉꯣꯟꯗ ꯁꯤꯟꯅꯧ꯫ ꯑꯁꯤꯕ ꯍꯛꯆꯥꯡ ꯑꯣꯏꯅ ꯅꯠꯇꯦ, ꯍꯤꯡꯅ ꯁꯤꯟꯅꯧ ꯑꯩꯉꯣꯟꯗ꯫" ꯃꯦꯁꯦꯖꯇꯨ ꯊꯥꯈꯤꯕꯒ ꯐꯠ ꯗꯤꯂꯤꯠ ꯇꯧꯊꯣꯛꯏ꯫ ꯁꯣꯔ ꯁꯥꯡꯅ ꯍꯣꯟꯇꯣꯛꯂꯒ ꯆꯤꯌꯔꯗꯨꯗ ꯉꯥꯊꯔꯞ ꯇꯧꯅ ꯃꯁꯥꯗꯣ ꯍꯥꯏꯐꯦꯠ ꯇꯤꯡꯊꯣꯛꯂꯒ ꯐꯝꯃꯤ꯫ ꯃꯃꯤꯠ ꯎꯏꯁꯤꯜꯂꯒ ꯋꯥꯈꯜ ꯈꯜꯂꯤ꯫ "ꯅꯪꯅ ꯃꯥꯏꯀꯩ ꯑꯣꯟꯅꯅ ꯆꯠꯄꯁꯤꯅ ꯑꯩꯉꯣꯟꯗ ꯌꯥꯝ ꯋꯥꯍꯜꯂꯦ꯫ ꯑꯩꯕꯨ ꯌꯥꯝ ꯑꯣꯠꯂꯦ꯫ ꯅꯪ ꯂꯥꯟꯗꯦ ꯑꯩꯁꯨ ꯈꯪꯉꯤ꯫ ꯅꯪꯒꯤ ꯂꯝꯕꯤ ꯑꯩꯅ ꯄꯤꯒꯅꯤ꯫ ꯅꯪꯒꯤ ꯄꯟꯊꯧ ꯂꯤꯛꯂꯝꯒꯤ ꯂꯝꯕꯤ꯫" ꯃꯊꯪꯒꯤ ꯅꯨꯃꯤꯠꯅꯤ꯫ ꯅꯇꯥꯁꯥ ꯃꯉꯥꯜꯒ ꯄꯨꯟꯅ ꯈꯨꯝꯕꯣꯡꯗ ꯍꯥꯏꯊꯔꯛꯏ꯫ ꯄꯤꯁꯛꯀꯤ ꯃꯌꯨꯝ ꯊꯤꯕ ꯂꯥꯛꯄꯅꯤ꯫ ꯂꯝꯕꯤꯗꯨ ꯅꯇꯥꯁꯥꯗꯤ ꯑꯍꯥꯟꯕ ꯆꯠꯄ ꯑꯣꯏꯕꯅ ꯃꯨꯟꯅ ꯃꯨꯟꯅ ꯌꯦꯡꯉꯤ꯫ ꯃꯉꯥꯜꯅ, "ꯂꯝꯕꯤ ꯃꯨꯟꯅ ꯈꯪꯍꯧꯔꯣ, ꯅꯊꯟꯗ ꯆꯠꯄ ꯃꯇꯥꯡ ꯌꯧꯔꯛꯑꯁꯨ꯫" ꯅꯇꯥꯁꯥꯅ, "ꯎꯝ꯫" ꯃꯉꯥꯜꯅ, "ꯅꯇꯥꯁꯥ, ꯋꯥ ꯑꯃ ꯍꯥꯏꯒꯦ꯫" ꯅꯇꯥꯁꯥꯅ, "ꯎꯝ, ꯍꯥꯏꯌꯣ꯫" ꯃꯉꯥꯜꯅ, "ꯅꯪ ꯈꯔ ꯆꯦꯛꯁꯤꯟꯗꯕ ꯌꯥꯗ꯭ꯔꯦ꯫ ꯏꯐꯣꯡ ꯐꯣꯡꯅ ꯆꯠꯂꯅꯨ꯫ ꯅꯪ ꯊꯤꯕ ꯅꯣꯏꯒꯤ ꯌꯨꯝꯒꯤ ꯃꯤ ꯃꯅꯤꯄꯨꯔꯗ ꯂꯥꯛꯑꯦ ꯍꯥꯏꯕ ꯄꯥꯎ ꯐꯪꯉꯦ꯫" ꯅꯇꯥꯁꯥꯅ, "ꯍꯣꯏ꯫" "ꯁꯤꯝꯔꯟꯁꯨ ꯃꯥꯒꯤ ꯃꯔꯤ ꯃꯇꯥꯅ ꯀꯩꯒꯨꯝꯕ ꯃꯅꯤꯄꯨꯔꯗ ꯁꯨꯝ ꯂꯩꯔꯦ ꯈꯪꯈ꯭ꯔꯗꯤ ꯂꯣꯏꯅ ꯁꯣꯏꯗꯣꯏꯅꯤ꯫ ꯃꯥꯁꯨ ꯆꯦꯛꯁꯤꯟꯅꯕ ꯑꯩꯅ ꯍꯥꯏꯔꯝꯕꯅꯦ꯫" "ꯑꯗꯣ ꯃꯉꯥꯜ, ꯅꯪꯗꯤ ꯀꯥꯏꯗ ꯂꯩꯔꯤꯅꯣ?" "ꯑꯩꯗꯤ ꯍꯣꯝꯗ ꯂꯩ ꯍꯥꯏꯗꯨꯗꯤ꯫" "ꯑꯣ, ꯍꯣꯝꯗꯣ ꯑꯩꯁꯨ ꯆꯠꯅꯤꯡꯉꯦ꯫" "ꯆꯠꯁꯦ꯫ ꯑꯩꯈꯣꯏꯅ ꯍꯣꯠꯅꯔꯤꯁꯦ ꯃꯥꯏ ꯄꯥꯛꯄꯒ ꯂꯣꯏꯅ ꯎꯠꯀꯦ꯫ ꯈꯪꯗꯕ ꯂꯣꯏꯅꯃꯛ ꯈꯪꯍꯟꯒꯦ꯫" "ꯌꯧꯗꯧꯕ ꯀꯌꯥꯝ ꯋꯥꯠꯂꯤꯒꯦ?" "ꯌꯧꯔꯕꯅꯦ꯫ ꯁꯤꯗꯩ ꯂꯩꯔꯛꯁꯦ ꯍꯥꯏꯖꯤꯜꯂꯒ꯫" ꯂꯩꯔꯛꯇꯣ ꯍꯥꯏꯖꯤꯟꯒꯦ ꯇꯧꯕꯒ ꯃꯉꯥꯜ ꯒꯥꯔꯤꯗꯨ ꯕ꯭ꯔꯦꯛ ꯈꯪꯐꯥ ꯐꯥꯏ꯫ ꯌꯥꯝ ꯊꯨꯅ ꯃꯃꯥꯏ ꯂꯩꯊꯣꯛꯑꯒ ꯍꯜꯂꯒ ꯊꯧꯔꯛꯏ꯫ ꯅꯇꯥꯁꯥꯗꯤ ꯏꯉꯛ ꯉꯛꯅ ꯃꯉꯥꯜꯗ ꯌꯦꯡꯉꯤ꯫ ꯃꯉꯥꯜꯅ, "ꯇꯨꯡꯗ ꯌꯦꯡꯒꯅꯨ ꯅꯇꯥꯁꯥ, ꯐ꯭ꯔꯟꯠ ꯃꯤꯔꯔꯗꯨꯗ ꯌꯦꯡꯉꯨ꯫ ꯇꯨꯡꯗ ꯏꯟꯅꯔꯛꯏꯕ ꯒꯥꯔꯤ ꯅꯝꯕꯔꯗꯣ ꯆꯨꯝꯕ꯭ꯔꯥ ꯌꯦꯡꯉꯨ꯫" ꯃꯉꯥꯜꯅ ꯍꯥꯏꯔꯛꯄꯒ ꯅꯇꯥꯁꯥ ꯐ꯭ꯔꯟꯠ ꯃꯤꯔꯔꯗ ꯁꯠ ꯌꯦꯡꯈꯠꯂꯤ꯫ ꯒꯥꯔꯤ ꯅꯝꯕꯔꯗꯨꯗ ꯃꯁꯥꯗꯨ ꯊꯛꯀꯠꯈ꯭ꯔꯦ꯫ ꯅꯇꯥꯁꯥꯅ, "ꯑꯁꯤꯗꯤ ꯌꯥꯕꯨꯡꯆꯥ, ꯑꯁ!" ꯋꯥ ꯉꯥꯡꯕꯗꯨ ꯃꯈꯥ ꯇꯥꯕ ꯉꯝꯗ꯭ꯔꯦ, ꯆꯞ ꯂꯦꯞꯈ꯭ꯔꯦ꯫ ꯃꯉꯥꯜꯅ, "ꯃꯥꯅꯦ, ꯑꯩꯈꯣꯏ ꯁꯤꯗ ꯆꯠꯂꯦ ꯈꯪꯉꯝꯃꯅꯤ꯫" ꯅꯇꯥꯁꯥꯅ, "ꯀꯃꯥꯏ ꯇꯧꯗꯣꯏꯕ?" ꯅꯇꯥꯁꯥꯅ ꯍꯪꯂꯤꯗꯨ ꯈꯨꯝꯃꯛꯇ꯭ꯔꯦ꯫ ꯃꯉꯥꯜ ꯒꯥꯔꯤꯗꯨ ꯃꯥꯒꯤ ꯉꯝꯖꯕꯤ ꯊꯥꯗꯨꯅ ꯁ꯭ꯄꯤꯗ ꯀꯟꯈꯠꯇꯨꯅ ꯊꯧꯏ꯫ ꯇꯨꯡꯗꯒꯤ ꯒꯥꯔꯤꯗꯨꯁꯨ ꯏꯟꯅꯔꯛꯄ ꯂꯦꯞꯇꯦ꯫ ꯅꯇꯥꯁꯥ ꯃꯁꯥꯗꯨ ꯂꯩꯇꯥꯗ꯭ꯔꯦ꯫ ꯊꯋꯥꯏ ꯇꯅꯤꯛ ꯇꯅꯤꯛ ꯂꯥꯎꯔꯛꯏ꯫ ꯄꯨꯡꯈꯥꯏꯃꯨꯛꯀꯤ ꯃꯇꯨꯡꯗ ꯅꯤꯛꯀꯤ ꯒꯥꯔꯤꯗꯨ ꯏꯟꯅꯔꯛꯄ ꯎꯈꯤꯗ꯭ꯔꯦ꯫ ꯅꯇꯥꯁꯥ ꯃꯅꯤꯡꯗ ꯑꯣꯟꯊꯣꯛꯂꯒ ꯌꯦꯡꯉꯤ꯫ ꯂꯥꯞꯇꯛ ꯏꯟꯅꯔꯛꯄ꯭ꯔꯥ ꯌꯦꯡꯉꯤ꯫ ꯎꯈꯤꯗ꯭ꯔꯦ꯫ ꯑꯗꯨꯕꯨ ꯄꯥꯈꯠꯄ ꯆꯤꯡꯅꯕꯗꯤ ꯁꯨꯝ ꯍꯦꯟꯒꯠꯂꯛꯏ꯫ ꯊꯧꯅꯥ ꯂꯩꯔꯦ ꯈꯟꯖꯕꯤꯅꯤ, ꯅꯣꯡꯁꯥꯕꯨꯗꯤ ꯏꯀꯥꯏ ꯈꯨꯝꯅꯕꯤꯅꯤ꯫ ꯒꯨꯂꯥꯞꯅ ꯁꯤꯡꯅꯕꯁꯨ ꯅꯣꯡꯁꯥꯅꯤ, ꯒꯨꯂꯥꯞꯅ ꯀꯤꯕꯁꯨ ꯅꯣꯡꯁꯥꯅꯤ꯫ ꯀꯤꯔꯒ ꯀꯔꯤꯒꯤ ꯃꯥꯌꯣꯛꯅꯕ ꯒꯨꯂꯥꯞ ꯅꯪꯒꯤ ꯊꯧꯅꯥꯗꯣ? ꯀꯜꯂꯛꯇꯦ ꯍꯥꯏꯕ ꯉꯝꯂꯣꯏꯗꯣ, ꯀꯜꯂꯛꯆꯩ, ꯇꯁꯦꯡꯅ ꯀꯜꯂꯛꯆꯩ꯫ ꯃꯉꯥꯜ ꯒꯥꯔꯤꯗꯨ ꯇꯞꯊꯔꯒ ꯈꯥꯝꯃꯤ꯫ ꯃꯄꯥꯟꯗꯗꯤ ꯀꯨꯝꯊꯗꯦ꯫ ꯇꯨꯡꯗ ꯑꯣꯟꯊꯣꯛꯇꯨꯅ ꯌꯦꯡꯉꯤ ꯑꯅꯤꯃꯛ꯫ ꯃꯤꯅꯤꯠ 3ꯃꯨꯛꯇꯨ ꯌꯦꯡꯕꯅꯤ, ꯂꯥꯛꯄ ꯎꯗ꯭ꯔꯕꯗ ꯋꯥꯏ ꯁꯪꯕꯒꯤ ꯁꯣꯔ ꯑꯃ ꯍꯣꯟꯇꯣꯛꯏ꯫ ꯅꯇꯥꯁꯥꯅ, "ꯀꯥꯏꯗ ꯂꯩꯍꯧꯔꯕꯖꯥꯠꯅꯣ?" ꯃꯉꯥꯜꯅ, "ꯍꯜꯂꯝꯃꯅꯤ꯫" ꯅꯇꯥꯁꯥꯅ, "ꯍꯥꯏꯋꯦꯗ ꯊꯣꯛꯄꯗ ꯑꯃꯨꯛ ꯊꯦꯡꯅꯔꯗꯤ ꯀꯃꯥꯏ ꯇꯧꯕ?" ꯃꯉꯥꯜꯅ, "ꯊꯣꯛꯑꯔꯣꯏꯁꯦ, ꯆꯤꯡ ꯂꯝꯕꯤ ꯐꯥꯎꯔꯒ ꯍꯟꯈꯤ ꯇꯥꯕꯅꯦ꯫" ꯅꯇꯥꯁꯥ ꯃꯉꯥꯜꯗ ꯌꯦꯡꯉꯛꯏ꯫ ꯈꯨꯗꯣꯡꯊꯤꯕ ꯊꯣꯛꯂꯕꯗꯤ ꯀꯝꯗꯧꯕ ꯍꯥꯏꯕꯒꯤ ꯃꯤꯠꯌꯦꯡꯅꯤ꯫ ꯃꯉꯥꯜꯁꯨ ꯒ꯭ꯌꯥꯟ ꯇꯥꯔꯗꯨꯅ ꯒꯥꯔꯤꯗꯨ ꯊꯧꯕ ꯍꯧꯒꯠꯂꯒ ꯇꯞꯅ ꯈꯨꯝꯂꯛꯏ꯫ "ꯑꯩꯒ ꯆꯠꯃꯤꯟꯅꯔꯤꯉꯩ ꯅꯣꯏ ꯀꯅꯥꯝꯇ ꯑꯋꯥꯕ ꯇꯥꯔꯣꯏ꯫ ꯄꯥꯈꯠꯀꯅꯨ꯫" ꯃꯈꯥ ꯇꯥꯔꯨꯗ꯭ꯔꯦ ꯅꯇꯥꯁꯥ, ꯇꯨꯃꯤꯟꯅ ꯐꯝꯃꯤ꯫ ꯆꯠꯂꯤꯕ ꯂꯝꯕꯤꯗꯨ ꯀꯌꯥ ꯐꯕ ꯑꯣꯏꯗꯦ꯫ ꯒꯥꯔꯤ ꯆꯠꯄ ꯌꯥꯅꯕ ꯈꯖꯤꯛ ꯁꯦꯝꯕꯇꯅꯤ꯫ ꯅꯥꯀꯟ ꯅꯥꯀꯟꯒꯤ ꯆꯤꯡ ꯃꯄꯩ ꯃꯄꯩꯁꯤꯡꯗꯨꯅ ꯃꯉꯣꯟꯗ ꯑꯣꯟꯁꯤꯜꯂꯒ ꯆꯤꯔꯣꯜ ꯇꯧꯔꯛꯄꯒꯨꯝ ꯈꯜꯂꯤ꯫ ꯍꯣꯠꯅꯕ ꯂꯦꯞꯀꯅꯨ, ꯊꯧꯅꯥ ꯍꯟꯈꯤꯅꯨ꯫ ꯅꯪꯒꯤ ꯃꯇꯝ, ꯅꯪꯅ ꯄꯥꯟꯕ ꯃꯇꯝ ꯌꯧꯔꯛꯂꯕꯅꯤ꯫ ꯀꯔꯤꯒꯤꯅꯣ ꯂꯣꯟꯊꯛꯇꯕꯤ ꯑꯣꯏꯔꯤꯕ? ꯇꯨꯝꯗꯨꯅ ꯂꯩꯔꯤꯕ ꯀꯔꯤꯒꯤꯅꯣ? ꯍꯧꯒꯠꯂꯣ, ꯒꯨꯂꯥꯞ, ꯍꯧꯒꯠꯂꯣ꯫ ꯂꯝꯖꯦꯟ ꯆꯦꯜꯂꯣ, ꯌꯥꯡꯅ ꯆꯦꯜꯂꯣ꯫ ꯃꯤꯅ ꯍꯦꯟꯈ꯭ꯔꯅꯤ, ꯆꯦꯜꯂꯣ ꯒꯨꯂꯥꯞ꯫" ꯅꯇꯥꯁꯥ ꯃꯁꯥꯗꯨ ꯏꯈꯪ ꯈꯪꯉꯤ꯫ ꯁꯤꯠꯇꯨꯗ ꯏꯔꯦꯟꯖꯅ ꯉꯥꯊꯔꯒ ꯐꯝꯂꯝꯕꯗꯒꯤ ꯐꯨꯛ ꯍꯧꯒꯠꯂꯛꯄꯗꯨꯗ ꯃꯉꯥꯜ ꯉꯛꯅ ꯌꯦꯡꯂꯛꯏ꯫ "ꯀꯩꯗꯧꯔꯦ ꯅꯇꯥꯁꯥ?" "ꯃꯉꯥꯜ, ꯑꯩ ꯕꯥꯆꯧ ꯕꯤꯅꯣꯏ ꯍꯣꯏꯗ ꯆꯠꯂꯨꯒꯦ, ꯌꯥꯕ꯭ꯔꯥ?" "ꯀꯩꯗꯧꯕ?" "ꯕꯕꯥꯅ ꯂꯩꯔꯝꯕ ꯀꯥꯗꯣ ꯑꯃꯨꯛꯇꯪ ꯌꯦꯡꯉꯨꯒꯦ꯫" "ꯆꯪꯍꯜꯂꯛꯀꯗ꯭ꯔꯣ?" "ꯃꯥꯕꯣꯛꯇꯣ ꯑꯩ ꯂꯨꯅ ꯇꯧꯕꯅꯦ꯫ ꯃꯥꯕꯣꯛ ꯎꯅꯒꯦ ꯍꯥꯏꯔꯒ ꯆꯪꯕ ꯌꯥꯅꯤꯌꯦ꯫" "ꯍꯣꯏ, ꯉꯁꯤꯗꯤ ꯊꯦꯡꯉꯅꯤ꯫ ꯑꯪꯀꯜꯒꯤ ꯃꯅꯥꯛ ꯌꯧꯔꯒ ꯈꯟꯅꯔꯁꯦ꯫" ꯅꯇꯥꯁꯥꯅ, "ꯑꯣꯔꯤꯖꯤꯅꯦꯜ ꯔꯤꯄꯣꯔꯠꯇꯣ ꯐꯪꯉꯦ꯫" "ꯍꯥ? ꯀꯃꯥꯏꯅ?" "ꯃꯤ ꯊꯥꯗꯣꯛꯑꯦ ꯍꯥꯏꯗꯨꯗꯤ ꯑꯩꯅ꯫" "ꯑꯦ, ꯍꯧꯖꯤꯛꯇꯤ?" "ꯔꯤꯄꯣꯔꯠꯇꯨꯔꯣ? ꯑꯪꯀꯜꯗ ꯄꯤꯔꯝꯃꯅꯤ꯫ ꯉꯁꯤ ꯄꯨꯔꯛꯀꯅꯤ ꯍꯥꯏꯕꯅꯤ꯫" "ꯃꯉꯥꯜ, ꯑꯩ ꯋꯥ ꯑꯝꯇ ꯍꯪꯒꯦ, ꯁꯦꯡꯅ ꯈꯨꯝꯃꯨ꯫" "ꯍꯪꯉꯣ꯫" "ꯑꯩꯒꯤ ꯕꯕꯥ ꯂꯩꯇꯕꯒꯤ ꯃꯔꯝꯗ ꯅꯪꯅ ꯈꯪꯕꯁꯤꯡꯗꯣ ꯑꯩꯉꯣꯟꯗ ꯍꯥꯏꯔꯛꯑꯣ꯫" ꯃꯉꯥꯜ ꯉꯥꯏꯍꯥꯛ ꯇꯨꯃꯤꯟꯅ ꯂꯩ꯫ ꯅꯇꯥꯁꯥꯗꯤ ꯃꯉꯥꯜꯗ ꯑꯗꯨꯃꯛ ꯃꯤꯠꯌꯦꯡ ꯊꯝꯂꯤ꯫ ꯀꯔꯤ ꯍꯥꯏꯔꯛꯄ ꯇꯥꯒꯗꯕꯒꯤ ꯉꯥꯏꯔꯤ꯫ ꯃꯣꯡ ꯍꯥꯗꯅ ꯇꯞꯅ ꯈꯨꯝꯂꯛꯏ ꯃꯉꯥꯜ꯫ "ꯑꯩꯅ ꯍꯦꯛ ꯍꯥꯏꯔꯨꯕꯗ ꯅꯪꯅ ꯑꯩꯉꯣꯟꯗ, ꯑꯗꯨꯒ ꯑꯪꯀꯜꯗ ꯐꯠꯇꯅ ꯈꯟꯈꯤꯒꯗ꯭ꯔꯥ ꯍꯥꯏꯕꯒꯤ ꯅꯪꯒꯤ ꯕꯕꯥꯒꯤꯗꯣ ꯇꯞꯅ ꯇꯧꯁꯦꯅ ꯀꯩꯁꯨ ꯍꯥꯏꯗꯕꯅꯦ꯫ ꯅꯪꯅ ꯋꯥ ꯑꯃ ꯍꯥꯏꯔꯛꯄ ꯉꯥꯏꯕꯅꯦ꯫ ꯕꯤꯅꯣꯏꯒꯤ ꯃꯌꯨꯝꯗ ꯆꯠꯂꯨꯒꯦ ꯍꯥꯏꯕꯗꯣ ꯌꯥꯝ ꯐꯩ꯫ ꯑꯩꯅꯁꯨ ꯍꯥꯏꯅꯤꯡꯕꯅꯦ꯫ ꯑꯗꯨꯕꯨ ꯍꯦꯛꯇ ꯆꯠꯂꯣ ꯍꯥꯏꯕꯗꯤ ꯑꯩ ꯍꯥꯏꯔꯣꯏ꯫ ꯄ꯭ꯂꯥꯟ ꯁꯤꯟꯈꯤꯁꯤ꯫ ꯆꯝꯅ ꯑꯗꯨꯝ ꯆꯪꯒꯗꯕꯅꯤ꯫ ꯕꯕꯥꯅ ꯂꯩꯔꯝꯕ ꯔꯨꯝꯗꯣ ꯌꯦꯡꯗꯅꯗꯤ ꯍꯜꯂꯛꯀꯅꯨ꯫" "ꯑꯗꯨꯗꯤ ꯅꯪꯅ ꯍꯥꯏꯁꯦ ꯕꯕꯥ ꯂꯩꯇ꯭ꯔꯤꯁꯤꯒ?" ꯃꯉꯥꯜꯅ ꯐꯠ ꯃꯔꯛ ꯊꯥꯂꯛꯏ꯫ "ꯄꯤꯁꯛꯀꯤ ꯃꯤꯁꯤꯒ ꯃꯔꯤ ꯂꯩꯅꯗꯣꯏꯅꯦ꯫" ꯅꯇꯥꯁꯥ ꯃꯁꯥ ꯄꯨꯝꯕ ꯇꯨ ꯆꯨꯡꯈꯤꯕ ꯈꯪꯍꯧꯗꯦ꯫ ꯋꯥ ꯃꯈꯥ ꯇꯥꯅ ꯍꯪꯕꯁꯨ ꯉꯝꯗ꯭ꯔꯦ꯫ ꯃꯁꯥꯁꯨ ꯆꯤꯟꯕꯥꯜꯁꯨ ꯏꯐꯥ ꯐꯥꯖꯤꯟꯈ꯭ꯔꯦ꯫ ꯃꯉꯥꯜ ꯇꯞꯅ ꯑꯃꯨꯛ ꯍꯥꯏꯔꯛꯏ꯫ ꯅꯪꯅ ꯆꯠꯄꯁꯤꯗ ꯈꯪꯗꯣꯛꯄ ꯌꯥꯕ ꯂꯣꯏꯅ ꯈꯪꯗꯣꯔꯛꯅꯕ ꯍꯣꯠꯅꯧ꯫ ꯁꯤꯗꯒꯤꯗꯤ ꯃꯩ ꯍꯧꯅ ꯆꯠꯄ ꯌꯥꯔꯛꯑꯅꯤ꯫" ꯅꯇꯥꯁꯥ ꯃꯉꯛꯇꯃꯛ ꯅꯣꯝꯃꯤ, ꯋꯥꯗꯤ ꯉꯥꯡꯂꯛꯇ꯭ꯔꯦ꯫ ꯁꯟꯖꯣꯏꯒꯤ ꯃꯌꯨꯝ ꯌꯧꯕꯒ ꯒꯥꯔꯤꯗꯨ ꯁꯨꯃꯥꯡꯗ ꯈꯥꯝꯂꯝꯂꯒ ꯑꯅꯤꯗꯨ ꯆꯪꯃꯤꯟꯅꯔꯛꯏ꯫ ꯂꯤꯚꯤꯡ ꯔꯨꯝꯗꯨꯗ ꯁꯟꯖꯣꯏꯒ ꯁꯤꯝꯔꯟꯒ ꯐꯝꯗꯨꯅ ꯂꯩꯔꯝꯃꯤ꯫ ꯁꯟꯖꯣꯏꯅ, "ꯅꯣꯏ ꯂꯥꯛꯑꯦꯗꯅ?" ꯃꯉꯥꯜꯅ, "ꯍꯣꯏ ꯑꯪꯀꯜ꯫" ꯁꯟꯖꯣꯏꯅ, "ꯀꯩꯁꯨ ꯊꯣꯏꯗꯣꯛꯄ ꯈꯨꯗꯣꯡꯊꯤꯕ ꯊꯣꯛꯇꯦꯀꯣ?" ꯃꯉꯥꯜꯅ, "ꯊꯣꯛꯇꯦ ꯑꯪꯀꯜ, ꯑꯗꯨꯝ ꯂꯩꯍꯧꯔꯦ꯫" ꯁꯟꯖꯣꯏꯅ, "ꯆꯥꯟꯁ ꯄꯤꯕ ꯑꯣꯏꯔꯤꯅꯤ꯫ ꯅꯤꯡꯊꯦꯝꯒꯤ ꯃꯆꯥꯅꯤ꯫ ꯃꯄꯥꯁꯨ ꯍꯩꯁꯤꯡꯕꯅꯤ꯫ ꯃꯆꯥꯁꯨ ꯑꯆꯝꯕ ꯑꯣꯏꯔꯣꯏ꯫" ꯃꯉꯥꯜꯅ, "ꯑꯗꯣ ꯑꯪꯀꯜ, ꯑꯩꯅ ꯁꯨꯝ ꯈꯟꯕ ꯑꯃ꯫" ꯁꯟꯖꯣꯏꯅ, "ꯍꯥꯏꯌꯨ꯫" ꯃꯉꯥꯜꯅ, "ꯉꯁꯤꯁꯦ ꯑꯩ ꯏꯊꯟꯇ ꯆꯠꯂꯝꯕ ꯇꯥꯔꯗꯤ ꯐꯪꯗ꯭ꯔꯤ ꯐꯥꯎꯕ ꯑꯗꯨꯃꯛ ꯇꯥꯟꯅꯔꯛꯀꯗ꯭ꯔꯥ ꯈꯜꯂꯤ꯫" ꯃꯉꯥꯜꯒꯤ ꯋꯥꯗꯨꯗ ꯅꯣꯟꯊꯗꯨꯅ ꯂꯩꯔꯝꯕ ꯅꯇꯥꯁꯥꯗꯨ ꯌꯦꯡꯈꯠꯂꯛꯏ꯫ ꯁꯤꯝꯔꯟꯗꯤ ꯅꯇꯥꯁꯥꯗ ꯌꯦꯡꯂꯛꯏ꯫ ꯁꯟꯖꯣꯏ ꯉꯥꯏꯍꯥꯛ ꯋꯥꯈꯜ ꯈꯜꯂꯤ, ꯑꯗꯨꯒ ꯃꯉꯛꯇꯨ ꯅꯣꯝꯃꯤ꯫ ꯁꯟꯖꯣꯏꯅ, "ꯐꯔꯦ, ꯑꯗꯨꯅ ꯑꯃ ꯑꯣꯏꯈ꯭ꯔꯦ꯫ ꯏꯆꯥ ꯁꯤꯝꯔꯟꯅ ꯋꯥꯔꯤ ꯑꯃ ꯁꯥꯟꯅꯁꯤ ꯍꯥꯏꯗꯨꯅ ꯅꯣꯏ ꯂꯥꯛꯄ ꯉꯥꯏꯔꯤꯕꯅꯤ꯫" ꯃꯉꯥꯜꯅ, "ꯀꯩ ꯋꯥꯔꯤꯅꯣ ꯁꯤꯝꯔꯟ?" ꯁꯤꯝꯔꯟꯅ, "ꯁꯤꯜꯄꯥꯒꯤ ꯃꯇꯥꯡꯗꯅꯦ꯫" ꯁꯟꯖꯣꯏꯅ, "ꯍꯥꯏꯌꯨ, ꯍꯥꯏꯌꯨ, ꯏꯆꯥꯅ ꯍꯥꯏꯗꯧꯕ ꯍꯦꯛꯇ ꯍꯥꯏꯌꯨ꯫" ꯁꯤꯝꯔꯟꯅ, "ꯃꯥꯒꯤꯁꯦ ꯒꯦꯡ ꯔꯦꯞ ꯑꯣꯏꯒꯗꯣꯏꯅꯦ꯫ ꯕꯣꯔꯤꯁ ꯈꯛꯇ ꯅꯠꯇꯦ, ꯃꯥꯒꯤ ꯈꯨꯠꯄꯨ ꯃꯤꯑꯣꯏ ꯃꯉꯥꯃꯨꯛ ꯁꯨꯕ ꯃꯥꯜꯂꯦ꯫" ꯃꯉꯥꯜꯅ, "ꯃꯔꯤ ꯃꯈꯣꯡꯗꯣ ꯀꯃꯥꯏ ꯇꯧꯕꯅꯣ ꯍꯥꯏꯔꯛꯑꯣ꯫" ꯁꯤꯝꯔꯟꯅ, "ꯉꯁꯤ ꯑꯩ ꯃꯥꯒ ꯎꯅꯩ꯫ ꯁꯦꯛꯃꯥꯏ ꯌꯧꯒꯗꯕ ꯈꯔ ꯋꯥꯠꯂꯤꯉꯩ ꯏꯊꯟꯗ ꯒꯥꯔꯤꯗ ꯊꯅꯝꯃꯒ ꯉꯥꯏꯍꯥꯛ ꯉꯥꯏꯔꯝꯃꯣꯅ ꯃꯥ ꯊꯣꯡꯒꯥꯜ ꯑꯃꯗ ꯆꯪꯈꯤꯕ꯫ ꯃꯥꯅ ꯒꯥꯔꯤꯗꯒꯤ ꯀꯨꯝꯕꯗ ꯃꯥꯒꯤ ꯐꯣꯟꯗꯣ ꯁꯤꯠꯇ ꯇꯥꯍꯧꯕꯗꯩ ꯑꯩꯅ ꯌꯦꯡꯉꯨꯕꯅꯦ꯫ ꯐꯣꯟꯕꯨꯗꯤ ꯑꯗꯨꯈꯛ ꯄꯥꯏꯔꯝꯃꯣꯏ꯫ ꯑꯩꯒꯤ ꯗꯥꯎ ꯌꯥꯕ ꯍꯥꯏꯗꯣꯏꯔꯥ, ꯐꯣꯟꯗꯣ ꯄꯤꯟ ꯂꯣꯛ ꯑꯃꯠꯇ ꯊꯝꯃꯝꯗꯕ꯫ ꯐꯣꯇꯣ ꯈꯔ ꯊꯦꯡꯅꯩ꯫ ꯑꯩ ꯎꯠꯀꯦ꯫ ꯑꯩꯒꯤ ꯐꯣꯟꯗ ꯑꯃꯨꯛ ꯀꯥꯞꯄꯛꯄꯅꯦ꯫" ꯁꯤꯝꯔꯟꯅ ꯃꯥꯒꯤ ꯐꯣꯟꯗꯨ ꯄꯨꯊꯣꯔꯛꯇꯨꯅ ꯐꯣꯇꯣ ꯈꯔ ꯎꯠꯂꯤ꯫ ꯕꯣꯔꯤꯁꯀ ꯃꯃꯥꯟꯅꯕꯁꯤꯡꯒ ꯀꯥꯞꯃꯤꯟꯅꯕ ꯐꯣꯇꯣ, ꯁꯤꯜꯄꯥꯒ ꯕꯣꯔꯤꯁꯀ ꯀꯥꯞꯃꯤꯟꯅꯕ, ꯁꯤꯜꯄꯥꯗ ꯇꯝꯊꯤꯅ ꯑꯣꯠꯄꯒꯤ ꯏ ꯇꯩꯕ ꯃꯁꯥꯗꯨꯅ ꯆꯠꯄ ꯉꯝꯗ ꯇꯥꯔꯒ ꯂꯩꯕ ꯌꯦꯡꯕ ꯅꯨꯡꯉꯥꯏꯇꯕ ꯐꯣꯇꯣ ꯈꯔꯁꯨ ꯌꯥꯎꯔꯤ꯫ ꯅꯇꯥꯁꯥ ꯐꯣꯇꯣꯁꯤꯡꯗꯨ ꯀꯨꯏꯅ ꯌꯦꯡꯕ ꯉꯝꯗ ꯃꯃꯥꯏ ꯂꯩꯊꯣꯛꯇꯨꯅ ꯂꯩꯈ꯭ꯔꯦ꯫ ꯁꯟꯖꯣꯏꯁꯨ ꯋꯥ ꯉꯥꯡꯈꯤꯗ꯭ꯔꯦ꯫ ꯁꯤꯝꯔꯟꯅ, "ꯒꯦꯂꯔꯤꯗ ꯌꯥꯎꯔꯝꯕꯗꯤ ꯅꯠꯇꯦ꯫ ꯐꯅ ꯀꯨꯏꯅ ꯑꯣꯠꯄꯅꯦ ꯐꯣꯟꯗꯣ, ꯑꯗꯨꯒ ꯊꯤꯕ ꯐꯪꯉꯦ꯫ ꯌꯥꯝ ꯆꯦꯛꯁꯤꯟꯅ ꯍꯥꯞꯄꯦ꯫" ꯃꯉꯥꯜꯅ, "ꯐꯔꯦ, ꯑꯩꯉꯣꯟꯗ ꯊꯥꯖꯤꯜꯂꯛꯑꯣ꯫ ꯏꯚꯤꯗꯦꯟꯁ ꯃꯌꯥꯝꯁꯦ ꯄꯨꯂꯞ ꯁꯝꯖꯤꯟꯅꯕ ꯉꯝꯕꯗ ꯑꯩꯈꯣꯏꯅ ꯉꯝꯃꯕꯅꯦ꯫" ꯁꯤꯝꯔꯟꯅ, ꯅꯇꯥꯁꯥꯅ, "ꯑꯪꯀꯜ, ꯀꯩꯅꯣꯝꯇ꯫" ꯁꯟꯖꯣꯏꯅ, "ꯍꯥ? ꯍꯥꯏꯌꯨ꯫" ꯅꯇꯥꯁꯥꯅ, "ꯑꯩ ꯕꯥꯆꯧ ꯕꯤꯅꯣꯏ ꯍꯣꯏꯗ ꯆꯠꯂꯨꯒꯦ ꯑꯃꯨꯛꯇꯪ꯫" ꯁꯟꯖꯣꯏꯗꯤ ꯏꯉꯛ ꯉꯛꯈ꯭ꯔꯦ꯫ ꯃꯉꯥꯜꯅ ꯋꯥꯗꯨ ꯃꯇꯦꯡ ꯄꯥꯡꯁꯤꯜꯂꯛꯏ꯫ "ꯃꯥꯒꯤ ꯕꯕꯥꯅ ꯂꯩꯔꯝꯕ ꯔꯨꯝꯗꯨ ꯆꯪꯕ ꯉꯝꯃꯕꯗꯤ ꯀꯩꯒꯨꯝꯕ ꯈꯔ ꯈꯪꯕꯁꯨ ꯌꯥꯏ, ꯑꯪꯀꯜ꯫ ꯑꯩꯅ ꯊꯥꯗꯣꯛꯄ ꯃꯤꯅ ꯇꯝꯕ ꯄꯥꯎꯗ ꯍꯥꯏꯔꯤꯕ ꯔꯨꯝꯁꯦ ꯆꯪꯕ ꯐꯪꯗꯦ ꯍꯥꯏꯔꯤ꯫ ꯁꯣ ꯂꯣꯜꯂꯒ ꯁꯨꯝ ꯂꯩꯔ ꯃꯥꯜꯂꯦ꯫" ꯁꯟꯖꯣꯏꯅ, "ꯌꯦꯡꯊꯣꯛꯄꯗꯤ ꯆꯨꯝꯃꯤ꯫ ꯑꯗꯨꯕꯨ ꯇꯥꯍꯥ ꯇꯥꯍꯥ ꯇꯧꯕꯗꯤ ꯃꯥꯏ ꯄꯥꯛꯂꯣꯏ꯫" ꯃꯉꯥꯜꯅ, "ꯑꯩꯅ ꯐꯅꯕ ꯁꯤꯜꯂꯒꯦ, ꯑꯪꯀꯜ꯫" ꯁꯟꯖꯣꯏꯅ, "ꯐꯔꯦ, ꯐꯔꯦ꯫ ꯑꯪꯀꯜꯁꯦ ꯀꯣꯛ ꯌꯥꯝꯅ ꯉꯥꯎꯔꯦ꯫ ꯉꯥꯏꯍꯥꯛ ꯄꯣꯊꯥꯔꯨꯒꯦ꯫" ꯁꯤꯝꯔꯟꯅ, "ꯐꯖꯅ ꯄꯣꯊꯥꯕꯤꯔꯣ, ꯑꯪꯀꯜ꯫" ꯁꯟꯖꯣꯏ ꯏꯃꯨꯡꯗ ꯆꯪꯈꯤꯕꯗꯨ ꯅꯍꯥ ꯑꯍꯨꯝꯗꯨ ꯅꯨꯡꯉꯥꯏꯇꯅ ꯌꯦꯡꯂꯒ ꯂꯩꯍꯧꯏ꯫ ꯅꯨꯃꯤꯠꯇꯨꯒꯤ ꯅꯨꯡꯗꯥꯡ ꯄꯨꯡ 10:30 ꯍꯦꯜꯂꯛꯂꯕꯅꯤ꯫ ꯗꯥꯛꯇꯔ ꯔꯃꯦꯁꯀꯤ ꯌꯨꯝꯗꯅꯤ꯫ ꯆꯥꯎꯔꯕ ꯃꯌꯥꯏ ꯀꯥꯗ ꯊꯥꯔꯤꯕ ꯁꯣꯐꯥꯗꯨꯗ ꯃꯇꯤꯛ ꯃꯒꯨꯟꯅ ꯌꯣꯝꯂꯕ ꯅꯨꯄꯥ ꯑꯅꯤꯗꯨ ꯃꯣꯡ ꯍꯥꯗꯅ ꯐꯝꯂꯤ꯫ ꯉꯥꯏꯔꯤꯕꯅꯤ ꯃꯤ ꯑꯃꯕꯨ, ꯀꯥꯒꯤ ꯑꯀꯣꯏꯕꯗꯨ ꯁꯨꯝ ꯌꯦꯡꯗꯨꯅ꯫ ꯐꯛꯂꯥꯡꯗ ꯊꯦꯠꯂꯤꯕ ꯃꯌꯥꯝꯗꯨ ꯁꯨꯝ ꯌꯦꯡꯂꯝꯕꯗꯒꯤ ꯁꯨꯔꯖ ꯅꯤꯛꯇ ꯑꯣꯟꯁꯤꯜꯂꯛꯏ꯫ "ꯑꯦꯋꯥꯔꯗꯀꯗꯤ ꯌꯥꯝ ꯐꯪꯉꯤ, ꯑꯗꯨꯒ ꯃꯤ ꯍꯥꯠꯄꯩ ꯀꯦꯁ ꯅꯝꯁꯤꯟꯕꯗ ꯃꯇꯦꯡ ꯄꯥꯡꯂꯤꯕꯁꯤꯗꯅꯤ ꯑꯩꯅ ꯐꯨꯅꯤꯡꯉꯤꯁꯦ꯫ ꯃꯥꯒꯤꯁꯨ ꯃꯔꯝ ꯑꯃ ꯂꯩꯔꯝꯒꯅꯤ꯫ ꯑꯁꯨꯛ ꯀꯨꯏꯔꯤꯁꯤꯕꯨ ꯀꯩꯒꯤꯅꯣ? ꯆꯠꯄ ꯉꯝꯗ꯭ꯔꯖꯥꯠꯂꯣ? ꯁ꯭ꯇ꯭ꯔꯣꯛ ꯑꯅꯤꯔꯛ ꯇꯧꯔꯦ ꯍꯥꯏ, ꯈꯔ ꯑꯗꯨꯝ ꯁꯣꯜꯂꯕꯖꯥꯠꯅꯤ꯫" ꯋꯥꯔꯤ ꯁꯥꯟꯅꯔꯤꯉꯩ ꯑꯍꯜ ꯑꯃ ꯏꯁꯣꯟ ꯁꯣꯟꯅ ꯋꯤꯜ ꯆꯤꯌꯔꯗ ꯐꯝꯍꯜꯂꯒ ꯅꯨꯄꯤ ꯑꯃꯅ ꯄꯨꯊꯣꯔꯛꯏ꯫ ꯅꯤꯛꯀ ꯁꯨꯔꯖꯀ ꯐꯝꯂꯝꯕꯗꯒꯤ ꯍꯧꯒꯠꯂꯤ꯫ ꯅꯤꯛ ꯆꯪꯁꯤꯟꯗꯨꯅ ꯋꯤꯜ ꯆꯤꯌꯔꯗꯨ ꯃꯥꯅ ꯏꯜꯂꯒ ꯁꯣꯐꯥꯗꯨꯗ ꯑꯍꯜꯗꯨ ꯇꯞꯅ ꯐꯝꯍꯜꯂꯤ꯫ ꯅꯤꯛꯅ, "ꯄꯥꯕꯨꯡ, ꯋꯥꯔꯤ ꯑꯝꯇ ꯁꯥꯟꯅꯖꯒꯦꯅ ꯂꯥꯛꯆꯕꯅꯦ꯫" ꯑꯍꯜꯗꯨ ꯅꯨꯄꯥ ꯑꯅꯤꯗꯨꯗ ꯃꯨꯟꯅ ꯌꯦꯡꯂꯒ ꯌꯥꯝ ꯋꯥꯅ ꯇꯞꯅ ꯈꯨꯝꯂꯛꯏ꯫ ꯏꯕꯨꯡꯉꯣ꯫" "ꯀꯅꯥ ꯀꯅꯥ?" ꯅꯤꯛꯅ, "ꯄꯥꯕꯨꯡ, ꯑꯩꯈꯣꯏ NIAꯒꯤ ꯃꯤꯑꯣꯏꯁꯤꯡꯅꯤ꯫" ꯔꯥꯃꯦꯁꯅ, "ꯍꯥ? ꯀꯔꯤ ꯋꯥꯔꯤꯅꯣ ꯏꯕꯨꯡꯉꯣ?" ꯅꯤꯛꯅ, "ꯀꯣꯟꯊꯧꯖꯝ ꯄꯤꯁꯛ ꯈꯪꯕꯤꯕ꯭ꯔꯥ ꯄꯥꯕꯨꯡ?" ꯔꯥꯃꯦꯁ ꯀꯔꯤꯒꯨꯝꯕ ꯑꯃ ꯅꯤꯡꯁꯤꯡꯕꯒꯨꯝ ꯉꯥꯏꯍꯥꯛ ꯇꯨꯃꯤꯟꯅ ꯂꯩ꯫ ꯈꯨꯗꯛꯇ ꯀꯣꯛ ꯃꯅꯨꯡꯗ ꯋꯥꯈꯜ ꯑꯃ ꯄꯥꯏꯁꯤꯜꯂꯛꯄꯒꯨꯝꯅ ꯃꯃꯤꯠꯇꯨ ꯈꯖꯤꯛ ꯂꯥꯎꯊꯣꯛꯇꯨꯅ ꯈꯨꯝꯂꯛꯏ, "ꯈꯪꯉꯦ꯫" ꯅꯤꯛꯀ ꯁꯨꯔꯖꯀ ꯍꯥꯏꯐꯦꯠ ꯌꯦꯡꯅꯩ꯫ ꯅꯤꯛꯅ, "ꯏꯃꯥ ꯄꯤꯁꯛꯀꯤ ꯄꯣꯁꯃꯣꯔꯇꯦꯝꯁꯦ ꯄꯥꯕꯨꯡꯅ ꯇꯧꯈꯤꯀꯣ꯫" ꯔꯥꯃꯦꯁꯅ, "ꯇꯧꯈꯤ꯫" ꯅꯤꯛꯅ, "ꯄꯣꯁꯃꯣꯔꯇꯦꯝ ꯔꯤꯄꯣꯔꯠꯁꯦ ꯍꯧꯖꯤꯛ ꯄꯥꯕꯨꯡꯗ ꯂꯩꯕꯤꯔꯤꯕ꯭ꯔꯥ?" ꯔꯥꯃꯦꯁꯅ, "ꯑꯩꯗꯤ ꯈꯪꯗ꯭ꯔꯦ꯫ ꯑꯩꯗꯤ ꯀꯔꯤꯝꯇ ꯃꯔꯤ ꯂꯩꯅꯗ꯭ꯔꯦ꯫" ꯅꯤꯛꯅ, "ꯔꯤꯄꯣꯔꯠꯇꯨꯗ ꯀꯔꯤ ꯏꯈꯤꯒꯦ ꯍꯥꯏꯕꯗꯤ ꯅꯤꯡꯁꯤꯡꯕꯤꯔꯤꯕ꯭ꯔꯥ?" ꯔꯥꯃꯦꯁ ꯅꯤꯛꯇ ꯃꯨꯟꯅ ꯌꯦꯡꯂꯛꯏ꯫ ꯉꯥꯏꯍꯥꯛ ꯁꯨꯝ ꯌꯦꯡꯂꯝꯃꯤ꯫ ꯃꯉꯛꯇꯨ ꯐꯠ ꯐꯠ ꯍꯥꯏꯔꯛꯏ, ꯅꯤꯡꯁꯤꯡꯗ꯭ꯔꯦ ꯍꯥꯏꯕꯒꯨꯝ꯫ ꯃꯁꯥꯗꯨ ꯁꯣꯔ ꯆꯥꯅꯤꯡ ꯆꯃꯥꯡ ꯁꯝꯅꯗꯕꯒꯨꯝ ꯆꯥꯎꯅ ꯆꯥꯎꯅ ꯌꯥꯝ ꯋꯥꯅ ꯍꯣꯜꯂꯛꯏ꯫ ꯅꯥꯀꯟꯗ ꯂꯦꯞꯇꯨꯅ ꯂꯩꯔꯝꯕ ꯅꯨꯄꯤꯗꯨ ꯆꯪꯁꯤꯜꯂꯛꯇꯨꯅ ꯑꯍꯜꯗꯨꯕꯨ ꯌꯦꯡꯂꯔꯦ꯫ ꯅꯨꯄꯤꯗꯨꯅ, "ꯕꯕꯥ, ꯀꯩꯗꯧꯔꯒꯦ ꯕꯕꯥ?" ꯔꯥꯃꯦꯁ ꯌꯥꯝ ꯇꯞꯅ, ꯌꯥꯝ ꯋꯥꯅ ꯉꯥꯡꯂꯛꯏ꯫ "ꯀꯣꯛꯁꯦ, ꯑꯩ ꯀꯣꯛꯁꯦ ꯄꯨꯕ ꯋꯥꯏ, ꯄꯨꯕ ꯌꯥꯝ ꯋꯥꯏ꯫" ꯅꯨꯄꯤꯗꯨ ꯅꯤꯛꯇ ꯑꯣꯟꯁꯤꯜꯂꯒ ꯍꯥꯏꯔꯛꯏ, "ꯋꯥꯔꯧꯕꯤꯅꯨ, ꯕꯕꯥꯁꯦ ꯃꯁꯥꯁꯨ ꯌꯥꯝ ꯁꯣꯜꯂꯦ ꯑꯗꯨꯅꯅꯦ꯫" ꯅꯤꯛꯅ, "ꯍꯣꯏ, ꯑꯩꯈꯣꯏ ꯑꯃꯨꯛ ꯌꯧꯈ꯭ꯔꯒꯦ꯫" ꯅꯨꯄꯤꯗꯨꯅ, "ꯐꯅꯤ꯫" ꯅꯤꯛꯀ ꯁꯨꯔꯖꯀ ꯇꯞꯅ ꯊꯣꯛꯈ꯭ꯔꯦ꯫ ꯔꯥꯃꯦꯁꯇꯨ ꯅꯨꯄꯤꯗꯨꯅ ꯐꯃꯨꯡꯗ ꯇꯞꯅ ꯍꯤꯞꯍꯜꯂꯤ꯫ ꯔꯥꯃꯦꯁꯅ, "ꯏꯕꯦꯝꯃ, ꯅꯨꯄꯥ ꯑꯅꯤꯗꯣ ꯆꯠꯈ꯭ꯔꯕꯣ?" ꯅꯨꯄꯤꯗꯨꯅ, "ꯆꯠꯈ꯭ꯔꯦ ꯕꯕꯥ꯫ ꯀꯩ ꯋꯥꯔꯤꯅꯣ ꯃꯣꯏꯅ ꯁꯥꯔꯝꯂꯤꯗꯨꯕꯣ?" ꯔꯥꯃꯦꯁꯅ, "ꯊꯤꯒꯠꯄ ꯃꯤꯅꯤ, ꯊꯤꯒꯠꯄ ꯂꯥꯛꯄ ꯃꯤ꯫" ꯅꯨꯄꯤꯗꯨꯅ, "ꯕꯕꯥꯅ ꯀꯩꯗꯧꯔꯨꯔꯒꯦ? ꯃꯣꯏꯅ ꯕꯕꯥ ꯊꯤꯔꯛꯂꯤꯁꯤꯅ? ꯑꯅꯤꯔꯛ ꯁꯨꯔꯦ ꯂꯥꯛꯏꯕ꯫" ꯔꯥꯃꯦꯁ ꯃꯃꯤꯠꯇꯨ ꯎꯏꯁꯜꯂꯤ, ꯋꯥ ꯉꯥꯡꯂꯛꯇ꯭ꯔꯦ꯫ ꯃꯁꯥꯗꯨ ꯌꯥꯝꯅ ꯆꯣꯛꯊꯔꯦ, ꯋꯥꯈꯜꯅ ꯍꯦꯟꯅ ꯆꯣꯛꯊꯔꯤꯕꯅꯤ꯫ ꯃꯃꯤꯠꯇꯨ ꯇꯞꯅ ꯄꯥꯡꯊꯣꯛꯂꯒ ꯑꯃꯨꯛ ꯍꯥꯏꯔꯛꯏ, ꯕꯕꯥꯒꯤ ꯗꯥꯏꯔꯤꯗꯨ ꯄꯨꯔꯛꯎ ꯁꯤꯗ꯫ ꯀꯣꯂꯣꯝ ꯑꯃꯒ ꯄꯨꯔꯛꯎ꯫ ꯕꯕꯥ, ꯏꯕꯕꯨ ꯉꯝꯒꯗ꯭ꯔꯣ ꯇꯧꯔꯤꯁꯤꯕꯣ?" ꯋꯥ ꯉꯥꯡꯕ ꯉꯝꯗ꯭ꯔꯗꯨꯅ ꯃꯈꯨꯠꯅ ꯏꯪꯒꯤꯠ ꯇꯧꯔꯛꯏ, ꯄꯨꯔꯛꯎ ꯍꯥꯏꯕꯒꯨꯝ꯫ ꯅꯨꯄꯤꯗꯨ ꯄ꯭ꯔꯞ ꯄ꯭ꯔꯞ ꯊꯣꯛꯈꯤꯗꯨꯅ ꯗꯥꯏꯔꯤꯒ ꯄꯦꯟ ꯑꯃꯒ ꯄꯨꯔꯛꯇꯨꯅ ꯄꯤ꯫ ꯔꯥꯃꯦꯁꯅ, "ꯌꯥꯔꯦ, ꯌꯥꯔꯦ, ꯇꯨꯝꯖꯔꯨꯔꯣ, ꯊꯦꯡꯉꯦ꯫" ꯅꯨꯄꯤꯗꯨꯅ, "ꯕꯕꯥ, ꯌꯥꯗꯧꯔꯤꯕ꯭ꯔꯣ ꯇꯧꯔꯤꯗꯨꯕꯣ?" ꯔꯥꯃꯦꯁꯅ, "ꯌꯥꯅꯤ, ꯆꯠꯂꯣ꯫" ꯅꯨꯄꯤꯗꯨ ꯊꯣꯛꯈꯤꯕꯒ ꯗꯥꯏꯔꯤꯗꯨ ꯍꯥꯡꯗꯣꯛꯏ꯫ ꯌꯥꯝꯅ ꯀꯨꯏꯔꯕ ꯗꯥꯏꯔꯤ ꯑꯣꯏꯕꯅ ꯆꯦꯅꯥꯁꯤꯡꯗꯨ ꯍꯥꯡꯗꯣꯛꯄꯗ ꯈꯖꯤꯛ ꯅꯞꯁꯤꯟꯅꯔꯦ꯫ ꯁꯨꯝ ꯍꯥꯡꯗꯣꯛꯂꯒ ꯑꯍꯥꯡꯕ ꯂꯩꯃꯥꯏ ꯑꯃꯗ ꯀꯣꯂꯣꯝꯗꯨ ꯊꯝꯗꯨꯅ ꯉꯥꯏꯍꯥꯛ ꯂꯩ꯫ ꯏꯀꯨꯠ ꯀꯨꯠꯂꯕ ꯃꯤꯠꯂꯨꯗꯒꯤ ꯏꯐꯨꯠ ꯐꯥꯎꯔꯛꯄ ꯄꯤꯔꯥꯡꯁꯤꯡꯗꯨ ꯇꯩꯊꯣꯛꯂꯒ ꯇꯞꯅ ꯏꯕ ꯍꯧꯏ, ꯁꯣꯜꯂꯕ ꯈꯨꯠꯁꯥꯁꯤꯡꯗꯨꯅ꯫ ꯑꯩꯒꯤ ꯃꯃꯥꯡ ꯊꯛꯀꯤ ꯊꯧꯗꯣꯛꯁꯤꯡꯅ ꯅꯣꯡꯃ ꯁꯣꯏꯗꯅ ꯇꯝꯅꯔꯛꯀꯅꯤ ꯍꯥꯏꯔꯝꯕꯗꯣ ꯇꯝꯅꯕ ꯍꯧꯔꯛꯂꯦ꯫ ꯍꯧꯖꯤꯛꯇꯤ ꯑꯩ ꯆꯦꯟꯕ ꯉꯝꯂꯔꯣꯏ꯫ ꯑꯩꯕꯨ ꯋꯥꯔꯧꯒꯅꯨ ꯃꯔꯨꯞ꯫ ꯃꯊꯪꯒꯤ ꯅꯨꯃꯤꯠꯇꯨ ꯁꯟꯖꯣꯏ ꯑꯌꯨꯛ ꯉꯟꯅ ꯌꯨꯝꯗꯒꯤ ꯊꯣꯛꯈ꯭ꯔꯦ꯫ ꯊꯕꯛ ꯃꯌꯥꯝ ꯑꯃ ꯅꯧꯅ ꯄꯥꯏꯈꯠꯅꯕ, ꯃꯆꯥꯅꯨꯄꯤꯒꯤ ꯀꯦꯁ ꯑꯃꯨꯛ ꯅꯧꯅ ꯍꯤꯌꯔꯤꯡ ꯆꯠꯊꯅꯕ ꯀꯣꯏꯆꯦꯟ ꯆꯦꯜꯂꯤ꯫ ꯁꯣꯝꯗ ꯍꯣꯇꯦꯜꯒꯤ ꯔꯨꯝꯗꯨꯗ ꯂꯩꯔꯤꯕ ꯃꯤꯑꯣꯏ ꯑꯍꯨꯝꯗꯨ ꯎꯄꯥꯏ ꯂꯩꯇ꯭ꯔꯕꯒꯨꯝ ꯋꯥꯔꯤ ꯁꯥꯟꯅꯔꯤ꯫ ꯇꯝꯄꯥꯛꯅ, "ꯍꯧꯖꯤꯛ ꯐꯥꯎꯕ ꯄꯥꯎ ꯏ ꯀꯩꯝꯇ ꯍꯥꯏꯔꯛꯇꯦ꯫ ꯑꯃꯨꯛꯀ ꯆꯠꯀꯗ꯭ꯔꯥ ꯀꯝꯗꯧꯁꯤꯒꯦ?" ꯔꯕꯤꯅ, "ꯃꯃꯥꯟꯅꯕꯤꯒꯤ ꯐꯣꯟꯗꯨ ꯆꯠꯇ꯭ꯔꯣ?" ꯖꯣꯁꯤꯅ, "ꯅꯨꯡꯗꯥꯡꯗꯤ ꯍꯦꯛ ꯍꯦꯛ ꯆꯠꯂꯤ, ꯑꯗꯣ ꯄꯥꯏꯔꯛꯇꯦ꯫" ꯔꯕꯤꯅ, "ꯅꯤꯛ ꯍꯥꯏꯔꯤꯗꯨꯒꯤ ꯅꯝꯕꯔ ꯂꯧꯔꯛꯄ ꯌꯥꯗ꯭ꯔꯣ ꯅꯍꯥꯟ ꯆꯠꯄꯗꯨꯗ?" ꯖꯣꯁꯤꯅ, "ꯃꯤ ꯑꯣꯐꯤꯁꯥꯔꯅꯤ, ꯍꯦꯛ ꯅꯝꯕꯔ ꯍꯪꯒꯗꯕꯗꯣ ꯅꯨꯡꯉꯥꯏꯇꯕ꯫" ꯇꯝꯄꯥꯛꯅ, "ꯄꯥꯎ ꯐꯥꯎꯔꯛꯄ꯭ꯔꯥ ꯍꯥꯏꯗꯣ ꯌꯦꯡꯉꯁꯤ꯫ ꯅꯝꯕꯔ ꯂꯧꯍꯧꯔꯤꯅꯤ, ꯃꯥꯁꯨ ꯊꯤꯔꯝꯈꯤꯅꯤꯅꯦ꯫" ꯔꯕꯤꯅ, "ꯅꯨꯄꯥꯗꯨꯕꯨ ꯑꯩꯈꯣꯏ ꯑꯕꯦꯝꯆꯥꯒ ꯀꯣꯏꯅꯔꯤꯔꯣ?" ꯖꯣꯁꯤꯅ, "ꯑꯗꯨꯃꯛꯇꯤ ꯃꯥꯟꯗꯦ꯫" ꯇꯝꯄꯥꯛꯅ, "ꯄꯨꯂꯤꯁꯇ ꯑꯣꯏꯅ ꯍꯥꯏꯔꯁꯤꯔ ꯏꯕꯨꯡꯉꯣ?" ꯔꯕꯤꯅ, "ꯏꯃꯥ, ꯄꯨꯂꯤꯁꯇ ꯍꯥꯏꯔꯨꯕꯗ ꯋꯥ ꯌꯥꯝ ꯆꯥꯎꯊꯣꯛꯈ꯭ꯔꯗꯤ ꯍꯥꯏꯗꯅ ꯁꯨꯝ ꯌꯦꯡꯕꯅꯤ꯫" ꯇꯝꯄꯥꯛꯅ, "ꯑꯩꯗꯤ ꯂꯩꯐꯝ ꯆꯥꯐꯝ ꯈꯪꯗꯦꯗ ꯇꯧꯔꯤꯁꯦ꯫" ꯖꯣꯁꯤ ꯃꯊꯟꯇ ꯋꯥꯈꯜꯗꯨ ꯄꯪꯄꯤꯛꯇ ꯄꯤꯛꯁꯤꯟꯈ꯭ꯔꯦ꯫ ꯄꯨꯝꯅꯃꯛ ꯃꯥꯅ ꯊꯣꯛꯍꯜꯂꯤꯕꯅꯤ ꯍꯥꯏꯕꯒꯤ ꯋꯥꯈꯜꯅ ꯃꯁꯥꯗꯨ ꯂꯥꯏꯃꯟ ꯑꯣꯏꯗꯨꯅ ꯂꯩꯔꯕꯅꯤ꯫ ꯅꯨꯃꯤꯠ ꯍꯨꯝꯅꯤꯒꯤ ꯃꯇꯨꯡꯗ ꯅꯇꯥꯁꯥ ꯕꯤꯅꯣꯏ ꯍꯣꯏꯗ ꯂꯥꯛꯏ꯫ ꯃꯉꯥꯜꯅ ꯂꯩꯔꯛ ꯃꯆꯤꯟ ꯐꯥꯎꯕ ꯊꯤꯜꯂꯝꯂꯒ ꯆꯠꯈ꯭ꯔꯦ꯫ ꯆꯦꯠꯅ ꯁꯤꯟꯅꯔꯝꯃꯤ ꯋꯥꯐꯝ ꯈꯔ꯫ "ꯌꯥꯝ ꯆꯦꯛꯁꯤꯟꯒꯗꯕꯅꯤ꯫ ꯑꯩꯅ ꯍꯥꯟꯅꯁꯨ ꯍꯥꯏꯈ꯭ꯔꯕꯅꯤ꯫ ꯈꯤꯇꯪ ꯆꯦꯛꯁꯤꯜꯍꯧꯗꯕ ꯃꯤꯀꯨꯞꯇ ꯅꯪꯅ ꯆꯪꯗꯣꯔꯤꯕ ꯃꯐꯝꯁꯦ ꯅꯪꯒꯤ ꯃꯣꯡꯐꯝ ꯑꯣꯏꯕꯁꯨ ꯌꯥꯏ꯫ ꯕꯕꯥꯅ ꯂꯩꯔꯝꯕ ꯔꯨꯝꯗꯣ ꯌꯦꯡꯗꯅꯗꯤ ꯍꯜꯂꯛꯀꯅꯨ꯫ ꯆꯦꯛꯁꯤꯜꯂꯨ, ꯌꯥꯝ ꯆꯦꯛꯁꯤꯜꯂꯨ꯫" ꯒꯦꯠꯇ ꯂꯩꯔꯤꯕ ꯁꯦꯀ꯭ꯌꯨꯔꯤꯇꯤ ꯑꯃꯒꯤ ꯃꯅꯥꯛꯇ ꯆꯪꯁꯤꯜꯂꯒ ꯍꯪꯂꯨꯏ ꯅꯇꯥꯁꯥ꯫ "ꯃꯥꯕꯣꯛꯇꯣꯝꯕꯤ ꯎꯅꯖꯒꯦ꯫" "ꯀꯅꯥ ꯑꯣꯏꯔꯕꯅꯣ?" "ꯅꯇꯥꯁꯥ ꯀꯧꯋꯦ ꯍꯥꯏꯕꯤꯌꯣ ꯃꯥꯕꯣꯛꯇ꯫" "ꯍꯣꯏ, ꯉꯥꯏꯍꯥꯛ ꯂꯩꯕꯤꯔꯝꯃꯣ꯫" "ꯌꯥꯅꯤ꯫" ꯁꯦꯀ꯭ꯌꯨꯔꯤꯇꯤꯗꯨ ꯆꯠꯈ꯭ꯔꯤꯉꯩ ꯅꯇꯥꯁꯥ ꯒꯦꯠ ꯃꯅꯥꯛꯀꯤ ꯑꯀꯣꯏꯕꯗꯨ ꯀꯣꯏꯌꯦꯡ ꯌꯦꯡꯉꯤ꯫ ꯒꯦꯠꯀꯤ ꯃꯇꯣꯟ ꯊꯪꯕ ꯁꯔꯨꯛꯇ ꯅꯥꯆꯦꯞ ꯑꯣꯏꯔꯞꯅ CCTV camera ꯊꯝꯕꯗꯨ ꯎꯔꯨꯔꯦ꯫ ꯀꯥ ꯍꯦꯟꯅ ꯆꯦꯛꯁꯤꯜꯂꯤ ꯃꯁꯥꯗꯨ꯫ ꯉꯥꯏꯍꯥꯛ ꯂꯩꯔꯒ ꯁꯦꯀ꯭ꯌꯨꯔꯤꯇꯤꯗꯨ ꯊꯣꯛꯂꯛꯏ꯫ ꯁꯦꯀ꯭ꯌꯨꯔꯤꯇꯤꯅ, "ꯌꯥꯅꯤ, ꯆꯪꯕꯤꯔꯛꯑꯣ꯫" ꯅꯇꯥꯁꯥ ꯁꯦꯀ꯭ꯌꯨꯔꯤꯇꯤꯗꯨꯒꯤ ꯃꯇꯨꯡ ꯏꯜꯂꯒ ꯆꯪꯂꯛꯏ꯫ ꯇꯣꯝꯕꯤ ꯄ꯭ꯔꯞ ꯄ꯭ꯔꯞ ꯆꯦꯟꯊꯣꯔꯛꯇꯨꯅ ꯅꯇꯥꯁꯥꯕꯨ ꯅꯨꯡꯁꯤꯅ ꯀꯧꯔꯛꯏ꯫ "ꯊꯥꯖꯗꯅ ꯂꯥꯛꯏꯅ ꯏꯆꯥꯗꯤ?" "ꯃꯥꯕꯣꯛ, ꯎꯗꯕ ꯀꯨꯏꯔꯦꯅ ꯁꯨꯝ ꯂꯥꯛꯄꯅꯦ꯫" "ꯅꯪꯒꯤ ꯕꯕꯥꯒꯤ ꯊꯧꯗꯣꯛꯇꯣ ꯃꯥꯕꯣꯛꯁꯨ ꯌꯥꯝ ꯅꯨꯡꯉꯥꯏꯇꯅ ꯂꯩꯔꯤꯕꯅꯦ꯫ ꯏꯆꯥ ꯂꯥꯛꯄꯁꯤ ꯌꯥꯝ ꯐꯔꯦ꯫ ꯅꯪꯕꯨ ꯆꯥꯛꯀ ꯆꯥꯔꯛꯑꯕꯣ?" "ꯆꯥꯔꯛꯑꯦ ꯃꯥꯕꯣꯛ꯫" "ꯍꯧꯖꯤꯛꯅ ꯀꯗꯥꯏꯗ ꯂꯩꯔꯤꯅꯣ ꯅꯪꯕꯣ?" "ꯍꯣꯁꯇꯦꯜꯗ ꯑꯗꯨꯝ ꯂꯩꯌꯦ ꯃꯥꯕꯣꯛ꯫" "ꯑꯣ, ꯐꯩ ꯐꯩ, ꯏꯃꯨꯡꯗ ꯆꯪꯁꯤꯜꯂꯛꯑꯣ꯫" ꯑꯅꯤꯗꯨ ꯏꯃꯨꯡꯗ ꯆꯪꯃꯤꯟꯅꯔꯛꯇꯨꯅ ꯂꯤꯚꯤꯡ ꯔꯨꯝꯒꯤ ꯁꯣꯐꯥꯗꯨꯗ ꯐꯝꯃꯤꯟꯅꯩ꯫ ꯇꯣꯝꯕꯤꯅ, "ꯃꯥꯕꯣꯛ ꯍꯩ ꯃꯍꯤ ꯁꯦꯝꯃꯛꯀꯦ, ꯉꯥꯏꯍꯥꯛ ꯐꯝꯃꯨꯀꯣ꯫" ꯅꯇꯥꯁꯥꯅ, "ꯀꯩꯝ ꯇꯧꯔꯨꯔꯅꯨ ꯃꯥꯕꯣꯛ꯫" ꯇꯣꯝꯕꯤꯅ, "ꯅꯨꯡꯉꯥꯏꯇꯦꯗ, ꯅꯣꯡ ꯐꯥꯗꯣꯛ ꯂꯥꯛꯄꯁꯤꯗ꯫" ꯅꯇꯥꯁꯥꯅ, "ꯌꯥꯔꯅꯤꯕ ꯃꯥꯕꯣꯛ, ꯋꯥꯔꯤ ꯁꯨꯝ ꯁꯥꯁꯦ꯫" ꯇꯣꯝꯕꯤꯅ, "ꯐꯔꯦ ꯐꯔꯦ, ꯅꯪꯅ ꯌꯥꯗ꯭ꯔꯗꯤ꯫" ꯅꯇꯥꯁꯥꯅ, "ꯕꯥꯆꯧ ꯍꯣꯏꯗꯤ ꯂꯩꯇ꯭ꯔꯣ ꯃꯥꯕꯣꯛ?" ꯇꯣꯝꯕꯤꯅ, "ꯅꯪ ꯕꯥꯆꯧꯗꯤ ꯌꯨꯝꯗ ꯉꯥꯏꯍꯥꯛꯇ ꯂꯩꯕ ꯃꯤ ꯅꯠꯇꯦꯗ꯫ ꯍꯟꯗꯛꯅ ꯑꯃꯨꯛꯀ ꯍꯦꯟꯅ ꯆꯤꯟꯈ꯭ꯔꯦ꯫" ꯅꯇꯥꯁꯥꯅ, "ꯑꯣ꯫" ꯇꯣꯝꯕꯤꯅ, "ꯃꯔꯛ ꯃꯔꯛꯇ ꯀꯣꯏꯔꯛꯎꯀꯣ꯫ ꯏꯆꯥꯒꯤ ꯑꯋꯥꯠꯄ ꯂꯩꯔꯁꯨ ꯃꯥꯕꯣꯛꯇ ꯍꯦꯛꯇ ꯍꯥꯏꯌꯨ꯫" ꯅꯇꯥꯁꯥꯅ, "ꯍꯣꯏ ꯃꯥꯕꯣꯛ꯫ ꯑꯗꯣ ꯑꯩ ꯀꯩꯅꯣꯝꯇ ꯍꯥꯏꯒꯦ꯫" ꯇꯣꯝꯕꯤꯅ, "ꯍꯥꯏꯌꯨ, ꯍꯥꯏꯌꯨ꯫" ꯅꯇꯥꯁꯥꯅ, ꯑꯩꯈꯣꯏ ꯕꯕꯥꯅ ꯂꯩꯔꯝꯕ ꯀꯥꯗꯣ ꯑꯩ ꯑꯝꯇꯪ ꯆꯪꯖꯒꯦ ꯌꯥꯒꯗ꯭ꯔꯥ?" ꯇꯣꯝꯕꯤꯗꯤ ꯏꯉꯛ ꯉꯛꯈ꯭ꯔꯦ꯫ ꯇꯣꯝꯕꯤꯅ, "ꯀꯩ ꯂꯩꯍꯧꯔꯒꯦꯅꯦ?" ꯅꯥꯇꯥꯁꯥꯅ, "ꯕꯕꯥꯒꯤ ꯄꯣꯠ ꯆꯩ ꯈꯔ ꯁꯨꯝ, ꯆꯦ ꯆꯥꯡ ꯈꯔ꯫" ꯇꯣꯝꯕꯤꯅ, "ꯉꯥꯏꯈꯣ, ꯉꯥꯏꯈꯣ, ꯅꯪ ꯕꯥꯆꯧꯅ ꯀꯥꯗꯣ ꯁꯣ ꯂꯣꯟꯁꯤꯜꯂꯒ ꯀꯅꯥꯝꯇ ꯆꯪꯍꯟꯗꯅ ꯊꯝꯕꯅꯤꯅꯦ꯫ ꯃꯥꯕꯣꯛꯅꯦ ꯁꯣꯗꯣ ꯀꯥꯏꯗ ꯊꯝꯕꯅꯣ ꯌꯦꯡꯉꯛꯀꯦ꯫ ꯅꯪ ꯂꯩꯔꯝꯃꯨꯀꯣ꯫" ꯅꯥꯇꯥꯁꯥꯅ, "ꯍꯣꯏ ꯃꯥꯕꯣꯛ꯫" ꯇꯣꯝꯕꯤꯅ ꯃꯈꯣꯏꯒꯤ ꯀꯥꯗ ꯆꯪꯈ꯭ꯔꯤꯉꯩ ꯅꯥꯇꯥꯁꯥ ꯀꯥꯗꯨ ꯀꯣꯏꯌꯦꯡ ꯌꯦꯡꯉꯤ꯫ ꯆꯤꯡꯅꯕꯒꯤ ꯃꯅꯤꯜ ꯐꯪꯗ꯭ꯔꯕꯗ ꯐꯝꯂꯝꯕꯗꯒꯤ ꯍꯧꯒꯠꯇꯨꯅ ꯐꯦꯃꯤꯂꯤ ꯐꯣꯇꯣ ꯊꯦꯠꯂꯤꯕꯗꯨꯒꯤ ꯃꯅꯥꯛꯇ ꯆꯪꯁꯤꯜꯂꯒ ꯃꯨꯟꯅ ꯌꯦꯡꯉꯤ꯫ ꯃꯥꯒꯤ ꯐꯣꯟꯗꯨ ꯄꯨꯊꯣꯛꯇꯨꯅ ꯐꯣꯇꯣ ꯀꯥꯞꯄꯤ꯫ ꯑꯗꯨꯒ ꯑꯃꯨꯛ ꯍꯥꯟꯅꯒꯤ ꯃꯐꯝꯗ ꯐꯤꯕꯝ ꯆꯨꯝꯅ ꯐꯝꯗꯨꯅ ꯂꯩꯈ꯭ꯔꯦ꯫ ꯇꯣꯝꯕꯤꯗꯨ ꯁꯣ ꯊꯤꯕꯗ ꯉꯥꯏꯍꯥꯛ ꯃꯇꯝꯗꯤ ꯂꯧꯏ꯫ ꯁꯣꯗꯨ ꯐꯪꯕꯒ ꯅꯥꯇꯥꯁꯥꯒꯤ ꯃꯅꯥꯛꯇ ꯄ꯭ꯔꯞ ꯄ꯭ꯔꯞ ꯂꯥꯛꯏ꯫ ꯇꯣꯝꯕꯤꯅ, "ꯕꯦꯝꯃ, ꯂꯥꯛꯑꯣ, ꯂꯥꯛꯑꯣ, ꯃꯥꯕꯣꯛꯀ ꯆꯪꯉꯨꯔꯁꯤ꯫" ꯅꯥꯇꯥꯁꯥ ꯇꯣꯝꯕꯤꯒꯤ ꯇꯨꯡ ꯁꯨꯝ ꯏꯟꯅꯔꯛꯏ꯫ ꯇꯣꯉꯥꯟꯅ ꯅꯥꯀꯟꯗ ꯁꯥꯔꯤꯕ ꯕꯤꯜꯗꯤꯡꯗꯨꯗ ꯀꯥꯈꯠꯂꯒ ꯐꯥꯔꯁ ꯐ꯭ꯂꯣꯔꯒꯤ ꯑꯍꯥꯟꯕ ꯀꯥꯗꯨ ꯊꯣꯡ ꯍꯥꯡꯗꯣꯛꯏ꯫ ꯎꯐꯨꯜ ꯏꯊꯥꯡ ꯊꯥꯡꯂꯦ꯫ ꯀꯥꯗꯨ ꯌꯥꯝꯅꯁꯨ ꯆꯥꯏꯔꯦ꯫ ꯀꯥꯡꯈꯜꯗꯨꯁꯨ ꯍꯧꯒꯠꯇꯅ ꯁꯨꯝ ꯂꯩꯔꯦ꯫ ꯑꯣꯏꯔꯝꯂꯤꯕ ꯐꯤꯕꯝꯗꯨꯗ ꯅꯥꯇꯥꯁꯥ ꯇꯨ ꯆꯨꯡꯉꯤ꯫ ꯇꯣꯝꯕꯤꯅ, "ꯀꯔꯤꯅꯣꯅꯦ ꯀꯥꯡꯈꯜꯁꯤꯕꯣ ꯁꯨꯝ ꯊꯝꯃꯤꯁꯤꯕꯣ? ꯑꯉꯥꯡꯁꯤꯡꯁꯦ ꯑꯩꯉꯣꯟꯗ ꯀꯩꯝꯇꯁꯨ ꯍꯥꯏꯗꯦꯅꯦ꯫" ꯇꯣꯝꯕꯤ ꯋꯥ ꯉꯥꯡꯅ ꯉꯥꯡꯅ ꯀꯥꯡꯈꯜꯗꯨ ꯍꯧꯒꯠꯅꯕ ꯍꯣꯠꯅꯩ꯫ ꯀꯥꯡꯈꯜꯗꯨ ꯁꯦꯝꯂꯕꯗ ꯅꯣꯠꯕꯨꯛ ꯑꯃ ꯐꯃꯨꯡꯗꯒꯤ ꯅꯥꯟꯊꯔꯛꯏ꯫ ꯃꯔꯛꯇ ꯌꯦꯞꯂꯝꯕ ꯆꯦ ꯈꯔꯁꯨ ꯆꯩꯈꯥꯏꯗꯨꯅ ꯇꯥꯔꯦ꯫ ꯅꯥꯇꯥꯁꯥ ꯌꯥꯝ ꯊꯨꯅ ꯆꯪꯁꯤꯟꯗꯨꯅ ꯆꯦꯁꯤꯡꯗꯨ ꯂꯣꯏꯁꯤꯜꯂꯤ꯫ ꯅꯣꯠꯕꯨꯛꯇꯨꯁꯨ ꯂꯧꯈꯠꯂꯤ꯫ ꯇꯣꯝꯕꯤꯗ ꯅꯣꯛꯐꯦꯠ ꯇꯧꯔꯒ ꯌꯦꯡꯉꯤ꯫ ꯅꯥꯇꯥꯁꯥꯅ, "ꯑꯩꯒꯤ ꯅꯣꯠꯕꯨꯛꯅꯦ ꯃꯥꯕꯣꯛ, ꯀꯝꯄ꯭ꯌꯨꯇꯔ ꯇꯝꯃꯤꯉꯩꯒꯤ꯫" ꯇꯣꯝꯕꯤꯅ, "ꯑꯣ, ꯑꯣ, ꯑꯣ꯫" ꯅꯣꯠꯕꯨꯛꯇꯨ ꯃꯥꯅ ꯌꯥꯜꯂꯤꯕ ꯕꯦꯒꯇꯨꯗ ꯌꯥꯝ ꯊꯨꯅ ꯍꯥꯞꯆꯤꯟꯈ꯭ꯔꯦ꯫ ꯃꯅꯨꯡꯗ ꯌꯥꯎꯔꯤꯕꯗꯨ ꯀꯔꯤꯅꯣ ꯍꯥꯏꯕ ꯈꯪꯅꯤꯡꯕꯅ ꯂꯥꯡꯇꯛꯅꯔꯦ꯫ ꯇꯣꯝꯕꯤꯅ ꯐꯃꯨꯡ ꯁꯦꯝꯖꯤꯜꯂꯤꯉꯩ ꯅꯥꯀꯟꯗ ꯂꯩꯔꯤꯕ ꯇꯦꯕꯜꯗꯨꯗ ꯅꯥꯇꯥꯁꯥ ꯆꯪꯁꯤꯟꯗꯨꯅ ꯌꯦꯡꯉꯤ꯫ ꯇꯦꯕꯜ ꯈꯔ ꯁꯥꯏꯔ ꯕꯣꯇꯜ ꯑꯃ ꯂꯩꯕꯗꯨ ꯀꯔꯤꯅꯣ ꯈꯟꯅ ꯃꯨꯟꯅ ꯌꯦꯡꯉꯤ꯫ ꯇꯟꯖꯥ ꯌꯦꯡꯂꯒ ꯁꯨꯝ ꯄꯥꯏ ꯄꯥꯏꯁꯤꯟꯗꯨꯅ ꯄꯨꯂꯞ ꯃꯥꯒꯤ ꯕꯦꯒꯇ ꯍꯥꯞꯆꯤꯟꯈ꯭ꯔꯦ꯫ ꯌꯥꯝꯅ ꯊꯨꯅ ꯃꯤꯀꯨꯞ ꯑꯃꯒꯤ ꯃꯇꯝꯗ꯫ ꯇꯣꯝꯕꯤꯅ, "ꯕꯦꯝꯃ, ꯕꯕꯥꯒꯤ ꯆꯦ ꯆꯥꯡ ꯍꯥꯏꯕꯗꯣ ꯌꯦꯡꯉꯨꯗꯅ꯫" ꯅꯥꯇꯥꯁꯥꯅ, "ꯁꯤꯗ ꯂꯩꯔꯝꯗꯧ ꯃꯥꯟꯗ꯭ꯔꯦ ꯃꯥꯕꯣꯛ꯫" ꯇꯣꯝꯕꯤꯅ, "ꯏꯍꯦ, ꯀꯩꯒꯤ ꯆꯦ ꯆꯥꯡꯅꯣ? ꯍꯧꯖꯤꯛ ꯍꯧꯖꯤꯛ ꯗꯔꯀꯥꯔ ꯑꯣꯏꯕꯒꯤꯔꯣ?" ꯅꯇꯥꯁꯥꯅ, "ꯕꯕꯥꯅ ꯏꯟꯁꯨꯔꯦꯟꯁ ꯌꯥꯎꯔꯝꯕꯒꯤꯅꯦ꯫ ꯌꯥꯅꯕ ꯁꯤꯟꯅꯔꯒꯦ ꯌꯥꯔꯅꯤ ꯃꯥꯕꯣꯛ꯫" ꯇꯣꯝꯕꯤꯅ, "ꯍꯩꯃꯥ, ꯍꯣꯏ, ꯍꯣꯏ, ꯍꯣꯏ꯫ ꯌꯥꯗ꯭ꯔꯒ ꯑꯃꯨꯛ ꯍꯦꯛ ꯍꯥꯏꯔꯣ ꯃꯥꯕꯣꯛꯇꯀꯣ꯫" ꯅꯇꯥꯁꯥꯅ, "ꯑꯗꯣ ꯃꯥꯕꯣꯛ, ꯑꯩ ꯆꯠꯂꯒꯦ꯫ ꯍꯣꯁꯇꯦꯜꯗ ꯂꯩꯕꯅꯤꯅ ꯀꯨꯏꯅ ꯂꯩꯊꯣꯛꯄ ꯅꯨꯡꯉꯥꯏꯇ꯭ꯔꯦ꯫" ꯇꯣꯝꯕꯤꯅ, "ꯃꯥꯕꯣꯛ ꯊꯤꯟꯗꯣꯛꯀꯦ ꯂꯥꯛꯑꯣ꯫ ꯅꯣꯡ ꯐꯥꯗꯣꯛ ꯀꯣꯏꯊꯣꯔꯛꯎꯀꯣ꯫" ꯅꯇꯥꯁꯥꯅ, "ꯎꯝ, ꯀꯣꯏꯔꯛꯀꯦ꯫" ꯇꯣꯝꯕꯤꯅ ꯒꯦꯠ ꯐꯥꯎꯕ ꯊꯤꯟꯗꯣꯔꯛꯇꯨꯅ ꯅꯇꯥꯁꯥ ꯍꯟꯈ꯭ꯔꯦ꯫ 2 PM, NIA camp, Imphal. ꯁꯨꯔꯖ ꯆꯤꯌꯔꯗꯨꯗ ꯃꯈꯨꯠ ꯈꯨꯗꯥꯡꯗꯣ ꯁꯧꯗꯨꯅ ꯐꯝꯃꯤ꯫ ꯅꯤꯛ ꯐꯝꯕ ꯌꯥꯕ ꯐꯝꯂꯝꯂꯒ ꯍꯧꯒꯠꯇꯨꯅ ꯀꯣꯏꯆꯠ ꯆꯠꯂꯤ꯫ ꯐꯅ ꯀꯨꯏꯅ ꯋꯥ ꯑꯃꯠꯇ ꯉꯥꯡꯅꯗꯦ ꯑꯅꯤꯗꯨ꯫ ꯑꯆꯤꯛꯄꯗꯨ ꯇꯞꯅ ꯁꯨꯔꯖꯅ ꯊꯨꯒꯥꯏꯔꯛꯏ꯫ ꯁꯨꯔꯖꯅ, "ꯕꯤꯅꯣꯏꯒꯤ ꯌꯨꯝꯗ ꯗꯥꯏꯔꯦꯛ ꯆꯪꯉꯒ ꯆꯦꯛ ꯇꯧꯁꯤꯔꯣ?" ꯅꯤꯛꯅ, "ꯃꯁꯥꯅ ꯍꯥꯟꯅ ꯑꯦꯋꯥꯔ ꯑꯣꯏꯕꯅꯤꯅ ꯆꯦꯛꯁꯤꯜꯂꯝꯒꯅꯤ꯫ ꯂꯥꯁ ꯇ꯭ꯔꯥꯏꯗ ꯑꯗꯨ ꯊꯝꯁꯦ꯫ ꯍꯧꯖꯤꯛꯀꯤꯗꯤ ꯑꯇꯣꯞꯄ ꯈꯟꯅꯁꯦ꯫" ꯁꯨꯔꯖꯅ, "ꯗꯣꯛꯇꯔꯗꯨꯅ ꯀꯔꯝ ꯀꯥꯟꯗ ꯑꯃꯨꯛ ꯎꯅꯗꯣꯏꯕ?" ꯅꯤꯛꯅ, "ꯅꯨꯃꯤꯠ ꯈꯔꯅꯤ ꯂꯩꯔꯒ ꯆꯠꯁꯦ꯫" ꯁꯨꯔꯖꯅ, "ꯗꯣꯛꯇꯔꯗꯣ ꯁꯤꯈꯤꯕꯅ ꯍꯥꯟꯗꯣꯏꯅꯦ꯫" ꯅꯤꯛꯅ, "ꯃꯥꯅ ꯑꯩꯈꯣꯏ ꯆꯤꯡꯅꯈ꯭ꯔꯦ꯫ ꯀꯩꯁꯨ ꯍꯥꯏꯗꯣꯔꯛꯑꯣꯏ꯫ ꯇꯞꯅ ꯇꯧꯁꯦ꯫" ꯁꯨꯔꯖꯅ, "ꯅꯇꯥꯁꯥꯒꯤꯁꯦ ꯀꯌꯥꯝ ꯀꯨꯏꯅ ꯇꯨꯃꯤꯟ ꯂꯩꯈꯤꯁꯦ ꯍꯥꯏꯕꯅꯣ?" ꯅꯤꯛꯅ, "ꯃꯥꯅ ꯑꯄꯥꯝꯕꯗꯣ ꯇꯧꯖꯁꯅꯨ꯫" ꯁꯨꯔꯖꯅ, "ꯄꯦꯜꯂꯦꯍꯦ ꯑꯋꯣꯏꯕ! ꯊꯑꯣꯏꯅ ꯃꯅꯤꯄꯨꯔꯗ ꯃꯥꯅ ꯂꯥꯛꯏꯁꯦ ꯑꯗꯨꯒꯤꯅꯦ꯫ ꯅꯤꯡꯕꯗꯨ ꯀꯥꯏꯍꯟꯅꯤꯡꯗꯤꯌꯦ꯫ ꯃꯥ ꯐꯥꯔꯗꯤ ꯂꯣꯏꯊꯣꯛꯀꯅꯤꯌꯦ꯫" "ꯍꯣꯔꯦꯟꯁꯦ ꯅꯥꯎꯔꯦꯝꯊꯣꯡ ꯆꯠꯂꯨꯔꯁꯦ, ꯈꯔ ꯊꯦꯡꯂꯞ꯫" "ꯑꯩ ꯂꯥꯛꯀꯦ, ꯂꯣꯏꯁꯤꯜꯂꯒ ꯂꯩꯔꯝꯃꯣ꯫" ꯁꯨꯔꯖꯅ, "ꯑꯣꯀꯦ ꯕꯣꯁ꯫" ꯅꯨꯃꯤꯗꯥꯡꯗꯨ ꯅꯇꯥꯁꯥꯅ ꯕꯤꯅꯣꯏꯒꯤ ꯃꯌꯨꯝꯗ ꯆꯠꯂꯨꯕꯒꯤ ꯃꯇꯥꯡꯗ ꯃꯉꯥꯜꯁꯨ ꯂꯥꯛꯇꯨꯅ ꯃꯈꯣꯏ ꯃꯔꯤ ꯄꯨꯟꯅ ꯂꯤꯚꯤꯡ ꯔꯨꯝꯗꯨꯗ ꯋꯥꯈꯟꯅꯔꯦ꯫ ꯁꯟꯖꯣꯏꯅ, "ꯏꯕꯦꯝꯃ ꯅꯇꯥꯁꯥ꯫" ꯅꯇꯥꯁꯥꯅ, "ꯑꯪꯀꯜ꯫" ꯁꯟꯖꯣꯏꯅ, "ꯅꯪꯒꯤ ꯕꯕꯥꯁꯦ ꯍꯥꯟꯅ ꯀꯤꯗꯅꯤꯒꯤ ꯄ꯭ꯔꯣꯕ꯭ꯂꯦꯝꯒ ꯂꯩꯕ꯭ꯔꯣ?" ꯅꯇꯥꯁꯥꯅ, "ꯑꯩꯗꯤ ꯕꯕꯥꯒ ꯂꯩꯃꯤꯟꯅꯔꯛꯇꯕꯅꯤꯅ ꯈꯪꯗ꯭ꯔꯦ꯫ ꯑꯩꯉꯣꯟꯗ ꯃꯥꯟꯅꯕꯒꯤ ꯋꯥꯔꯤꯁꯨ ꯀꯩꯝꯇ ꯍꯥꯏꯈꯤꯗꯦ꯫ ꯉꯁꯤꯗꯤ ꯍꯤꯗꯥꯛ ꯒꯨꯂꯤꯁꯤꯡꯁꯦ ꯊꯦꯡꯅꯩꯁꯤꯅꯦ꯫" ꯃꯉꯥꯜꯅ, "ꯑꯗꯣ ꯑꯩꯅ ꯆꯤꯡꯅꯕ ꯑꯃꯗꯤ ꯂꯩ꯫" ꯁꯟꯖꯣꯏꯅ, "ꯍꯥꯏꯌꯨ ꯇꯥꯁꯤ꯫" ꯃꯉꯥꯜꯅ, "ꯍꯤꯗꯥꯛ ꯒꯨꯂꯤꯁꯤꯡꯁꯦ ꯌꯥꯝꯅ ꯆꯥꯈꯤꯗ꯭ꯔꯤꯕꯁꯨ ꯃꯥꯜꯂꯦ꯫ ꯈꯪꯗꯕ ꯃꯤꯑꯣꯏꯗ ꯀꯤꯗꯅꯤꯒꯤ ꯑꯅꯥꯕꯅ ꯂꯩꯇꯕꯅꯤ ꯍꯥꯏꯕ ꯌꯥꯅꯕ ꯊꯝꯂꯤꯔꯥ ꯁꯤꯅꯤ꯫" ꯃꯌꯥꯝꯗꯨ ꯇꯨꯃꯤꯟ ꯇꯨꯃꯤꯟꯅ ꯂꯩꯅꯩ, ꯋꯥꯈꯜ ꯃꯨꯟꯅ ꯈꯟꯅꯩ꯫ ꯁꯤꯝꯔꯟꯅ, "ꯑꯗꯨꯁꯨ ꯈꯟꯅꯕ ꯌꯥꯏꯅꯦ꯫" ꯃꯉꯥꯜꯅ, "ꯑꯇꯩ ꯑꯇꯣꯞꯄꯗꯤ ꯀꯩꯁꯨ ꯂꯩꯔꯝꯗꯕ꯭ꯔꯥ, ꯅꯇꯥꯁꯥ?" ꯅꯇꯥꯁꯥ ꯃꯉꯥꯜꯗ ꯌꯦꯡꯂꯛꯏ꯫ ꯃꯤꯁꯅ ꯑꯅꯤꯗꯨꯗ ꯃꯨꯟꯅ ꯌꯦꯡꯉꯤ꯫ ꯊꯥꯖꯔꯦ, ꯆꯤꯡꯅꯗ꯭ꯔꯦ ꯍꯥꯏꯔꯤꯕ ꯑꯣꯏꯔ ꯃꯥꯜꯂꯦ꯫ ꯑꯃꯨꯛꯇꯪ ꯇꯤꯟ ꯌꯣꯠꯊꯩ, ꯑꯗꯨꯒ ꯇꯞꯅ ꯈꯨꯝꯂꯛꯏ꯫ "ꯅꯣꯠꯕꯨꯛ ꯑꯃ ꯊꯦꯡꯅꯩ꯫ ꯃꯔꯛꯇ ꯆꯦ ꯈꯔꯁꯨ ꯌꯥꯎꯔꯝꯃꯦ꯫" ꯃꯉꯥꯜꯅ, "ꯄꯨꯊꯣꯔꯛꯑꯣ ꯌꯦꯡꯁꯦ꯫" ꯅꯇꯥꯁꯥ ꯍꯧꯒꯠꯇꯨꯅ ꯏꯃꯨꯡꯗ ꯆꯪꯈ꯭ꯔꯦ꯫ ꯉꯁꯥꯏ ꯃꯥꯒꯤ ꯕꯦꯒꯇ ꯍꯥꯞꯈꯤꯕ ꯅꯣꯠꯕꯨꯛꯇꯨ ꯄꯨꯊꯣꯔꯛꯇꯨꯅ ꯊꯣꯛꯂꯛꯏ꯫ ꯑꯗꯨꯒ ꯃꯉꯥꯜꯗ ꯄꯤꯔꯒ ꯃꯥꯒꯤ ꯐꯝꯐꯝꯗ ꯑꯃꯨꯛ ꯐꯝꯊꯩ꯫ ꯅꯣꯠꯕꯨꯛꯀꯤ ꯃꯔꯛ ꯃꯔꯛꯇ ꯌꯦꯞꯂꯤꯕ ꯆꯦꯁꯤꯡꯗꯨ ꯂꯧꯊꯣꯔꯛꯇꯨꯅ ꯇꯦꯕꯜꯗꯨꯗ ꯊꯝꯃꯤ꯫ ꯐꯣꯇꯣ ꯑꯃ ꯆꯤꯡꯊꯣꯔꯛꯄꯗ ꯌꯥꯎꯔꯛꯏ꯫ ꯃꯈꯣꯏ ꯃꯔꯤꯗꯨ ꯄꯨꯂꯞ ꯃꯨꯟꯅ ꯌꯦꯡꯉꯤ ꯐꯣꯇꯣꯗꯨꯗ꯫ ꯅꯨꯄꯥ ꯑꯅꯤ ꯅꯝꯃꯤꯟꯅꯕ ꯐꯣꯇꯣꯅꯤ, ꯑꯃꯗꯤ ꯕꯤꯅꯣꯏꯅꯤ ꯍꯥꯏꯕ ꯈꯪꯉꯤ꯫ ꯃꯉꯥꯜꯅ, "ꯀꯅꯥꯅꯣ ꯑꯃꯁꯦ? ꯅꯇꯥꯁꯥ, ꯅꯣꯏ ꯕꯕꯥꯗꯤ ꯅꯠꯇꯦꯀꯣ?" ꯅꯇꯥꯁꯥꯅ, "ꯅꯠꯇꯦ, ꯀꯅꯥꯅꯣ ꯑꯩꯁꯨ ꯃꯁꯛ ꯈꯪꯗꯦ꯫" ꯁꯤꯝꯔꯟꯅ, "ꯆꯦꯁꯤꯡꯁꯦ ꯌꯦꯡꯁꯦ꯫" ꯃꯉꯥꯜꯒ ꯁꯤꯝꯔꯟꯒ ꯆꯦꯁꯤꯡꯗꯨ ꯑꯃꯃꯝꯇ ꯂꯧꯈꯠꯇꯨꯅ ꯌꯦꯡꯕ ꯍꯧꯈ꯭ꯔꯦ꯫ ꯅꯇꯥꯁꯥꯗꯤ ꯐꯣꯇꯣꯗꯨꯗ ꯃꯤꯠꯌꯦꯡ ꯊꯝꯂꯤ꯫ ꯇꯦꯕꯜꯗꯨꯗꯒꯤ ꯂꯧꯈꯠꯇꯨꯅ ꯑꯃꯨꯛ ꯃꯨꯟꯅ ꯌꯦꯡꯉꯤ꯫ ꯀꯔꯤꯒꯨꯝꯕ ꯑꯃ ꯅꯤꯡꯁꯤꯡꯂꯛꯄꯒꯨꯝ ꯃꯥꯒꯤ ꯐꯣꯟꯗꯨ ꯂꯧꯊꯣꯛꯇꯨꯅ ꯑꯃꯨꯛ ꯃꯦꯠꯂꯤ꯫ ꯏꯈꯪ ꯈꯪꯍꯧꯗꯅ ꯃꯥꯏꯊꯣꯡꯗꯨ ꯇꯣꯉꯥꯟꯕ ꯑꯦꯛꯁꯄ꯭ꯔꯦꯁꯟ ꯑꯃ ꯎꯠꯂꯛꯏ꯫ ꯈꯪꯍꯥꯏ ꯍꯥꯏꯗꯣꯛꯈꯤ꯫ "ꯁꯤꯗꯤ ꯆꯞ ꯃꯥꯟꯅꯩꯅ꯫" ꯅꯇꯥꯁꯥꯒꯤ ꯋꯥꯗꯨꯗ ꯑꯇꯩ ꯑꯍꯨꯝꯗꯨ ꯄꯨꯂꯞ ꯌꯦꯡꯂꯛꯏ꯫ ꯁꯟꯖꯣꯏꯅ, "ꯀꯩꯕꯨꯅꯣ ꯏꯕꯦꯝꯃ?" ꯅꯇꯥꯁꯥ ꯃꯥꯒꯤ ꯐꯣꯟꯗ ꯉꯁꯥꯏ ꯅꯝꯈꯤꯕ ꯕꯤꯅꯣꯏ ꯍꯣꯏꯒꯤ ꯐꯦꯃꯤꯂꯤ ꯐꯣꯇꯣꯗꯨ ꯎꯠꯂꯒ ꯌꯦꯡꯍꯜꯂꯤ ꯑꯍꯨꯝꯗꯨꯗ꯫ ꯅꯇꯥꯁꯥꯅ, "ꯃꯣꯏꯅ ꯐꯣꯇꯣ ꯅꯝꯃꯤꯕ ꯃꯐꯝꯁꯦ ꯁꯤꯒꯤ ꯅꯨꯄꯥ ꯑꯅꯤꯁꯤꯅ ꯅꯝꯃꯤꯕ ꯃꯐꯝꯁꯤꯒ ꯆꯞ ꯃꯥꯟꯅꯩ꯫" ꯁꯟꯖꯣꯏꯅ, "ꯀꯗꯥꯏꯗꯅꯣ ꯃꯐꯝꯁꯤꯕꯣ?" "ꯁꯦꯛꯃꯥꯏꯔꯣꯝꯗ꯫ ꯅꯇꯥꯁꯥꯁꯨ ꯃꯉꯥꯜꯁꯨ ꯆꯞ ꯃꯥꯟꯅꯅ ꯈꯨꯝꯂꯛꯏ꯫ ꯅꯇꯥꯁꯥꯅ, "ꯕꯕꯥꯗ ꯅꯍꯥꯟꯋꯥꯏ ꯍꯪꯕꯅꯦ ꯑꯩꯅ, ꯑꯗꯨꯗ ꯁꯦꯛꯃꯥꯏꯔꯣꯝꯗ ꯍꯥꯏꯔꯛꯄ꯫" ꯁꯤꯝꯔꯟꯅ, "ꯅꯨꯄꯥ ꯑꯃꯁꯦ ꯀꯅꯥ ꯑꯣꯏꯔꯖꯥꯠꯅꯣ?" ꯃꯉꯥꯜꯅ, "ꯊꯤꯕ ꯍꯥꯏꯗꯨꯅꯤ꯫ ꯅꯇꯥꯁꯥ, ꯆꯦꯁꯤꯡꯁꯦ ꯌꯦꯡꯉꯛꯑꯣ꯫" ꯅꯇꯥꯁꯥꯅ, "ꯎꯝ꯫" ꯄꯣꯠ ꯆꯩ ꯂꯩꯕꯒꯤ ꯔꯤꯁꯤꯞꯅ ꯑꯌꯥꯝꯕ ꯑꯣꯏ꯫ ꯅꯇꯥꯁꯥꯅ ꯄꯥꯏꯈꯠꯄ ꯆꯦ ꯑꯃꯗ ꯁꯦꯛꯃꯥꯏ ꯔꯤꯚꯔ ꯍꯥꯏꯅ ꯊꯥꯔꯝꯃꯤ꯫ ꯅꯇꯥꯁꯥꯅ, "ꯁꯤ ꯌꯦꯡꯉꯣ꯫" ꯆꯦꯗꯨ ꯑꯇꯩꯗꯨꯗ ꯎꯠꯂꯤ꯫ ꯑꯣꯏꯕ ꯌꯥꯕ ꯃꯌꯥꯝ ꯑꯃ ꯈꯟꯅꯩ꯫ ꯊꯤꯔꯤꯕꯗꯨꯗꯤ ꯏꯊꯣꯛ ꯊꯣꯛꯇꯕꯒꯨꯝ ꯇꯧꯏ꯫ ꯅꯣꯠꯕꯨꯛꯇꯣ ꯑꯃꯨꯛ ꯄꯥꯏꯈꯠꯇꯨꯅ ꯌꯦꯡꯕ ꯍꯧꯈ꯭ꯔꯦ ꯅꯇꯥꯁꯥ꯫ ꯑꯍꯥꯟꯕ ꯍꯦꯛ ꯍꯥꯡꯇꯣꯛꯄꯒ ꯑꯁꯨꯝꯅ ꯏꯔꯝꯃꯤ ꯃꯥꯒꯤ ꯕꯕꯥꯒꯤ ꯅꯥꯜꯂꯕ ꯈꯨꯠꯏꯗ, "ꯉꯁꯤ ꯑꯁꯤ ꯃꯦꯒꯤ ꯇꯥꯔꯤꯛ 10ꯅꯤ꯫ ꯑꯩ ꯗꯥꯏꯔꯤ ꯏꯔꯛꯇꯦ꯫ ꯏꯅꯕ ꯃꯇꯝꯁꯨ ꯂꯩꯇꯦ꯫ ꯑꯩꯒꯤ ꯏꯆꯥꯅꯨꯄꯤ ꯑꯇꯣꯝꯕꯤꯅ ꯑꯩꯉꯣꯟꯗ ꯌꯥꯝꯅ ꯍꯥꯏꯈꯤ, 'ꯗꯥꯏꯔꯤ ꯏꯌꯨ ꯕꯕꯥ꯫ ꯅꯨꯡꯇꯤꯒꯤ ꯏꯗ꯭ꯔꯁꯨ ꯅꯤꯡꯁꯤꯡꯅꯤꯡꯉꯥꯏ ꯑꯣꯏꯕ ꯅꯨꯃꯤꯠꯇꯨ ꯏꯌꯨ꯫ ꯍꯌꯦꯡꯋꯥꯏ ꯑꯩꯈꯣꯏꯅꯁꯨ ꯕꯕꯥꯒꯤ ꯄꯨꯟꯁꯤ ꯀꯃꯥꯏ ꯂꯩꯔꯛꯄ ꯈꯪꯍꯧꯅꯕ.' ꯃꯥꯅ ꯌꯥꯝꯅ ꯍꯥꯏꯈꯤꯕꯅꯦ꯫ ꯑꯗꯨꯕꯨ ꯑꯩꯒꯤ ꯊꯕꯛꯅ ꯃꯇꯝ ꯐꯪꯈꯤꯗꯦ꯫ ꯉꯁꯤꯗꯤ ꯑꯩ ꯗꯥꯏꯔꯤ ꯅꯠꯇ꯭ꯔꯕꯁꯨ ꯅꯣꯠꯕꯨꯛꯁꯤꯗ ꯏꯔꯦ꯫ ꯑꯩꯅ ꯏꯗꯧꯔꯤꯕ ꯈꯔꯁꯦ ꯑꯩꯒꯤ ꯏꯆꯥꯅꯨꯄꯤ ꯑꯇꯣꯝꯕꯤꯗ ꯁꯣꯏꯗꯅ ꯄꯥꯍꯟꯒꯅꯤ꯫ ꯀꯔꯤꯒꯨꯝꯕ ꯑꯩꯉꯣꯟꯗ ꯈꯨꯗꯣꯡꯊꯤꯕ ꯊꯣꯛꯈ꯭ꯔꯕꯁꯨ, ꯑꯩꯅ ꯏꯔꯝꯂꯤꯕꯁꯦ ꯑꯩꯒꯤ ꯑꯕꯦꯝꯃꯆꯥ ꯌꯧꯍꯟꯕꯤꯅꯕ ꯑꯩꯅ ꯏꯁꯣꯔꯗ ꯈꯨꯔꯨꯝꯖꯔꯤ꯫" ꯅꯇꯥꯁꯥ ꯃꯁꯥꯗꯨ ꯁ꯭ꯋꯥꯏ ꯂꯥꯎꯈ꯭ꯔꯦ꯫ ꯄꯦꯖ ꯌꯥꯝꯅ ꯀꯥꯟꯅꯔꯒ ꯄꯦꯔꯦꯒ꯭ꯔꯥꯐ ꯑꯃꯃꯝ ꯏꯔꯝꯃꯤ꯫ ꯃꯔꯛꯇ ꯆꯦꯅꯥ ꯑꯍꯥꯡꯕ ꯌꯥꯝꯅ ꯊꯝꯂꯝꯃꯤ꯫ ꯃꯊꯪ ꯏꯔꯝꯕꯗꯨ ꯑꯃꯨꯛ ꯄꯥꯕ ꯍꯧꯏ꯫ "ꯑꯩ ꯊꯕꯛ ꯆꯠꯇ꯭ꯔꯦ꯫ ꯅꯥꯔꯦ ꯍꯥꯏꯖꯤꯟꯗꯨꯅ ꯏꯃꯨꯡꯗꯒꯤ ꯍꯦꯟꯗꯣꯛꯇ꯭ꯔꯦ꯫ ꯏꯆꯥꯇꯣꯝꯕꯤꯗ ꯄꯥꯎꯗꯤ ꯍꯥꯏꯅꯤꯡꯕꯅꯤ꯫ ꯑꯗꯨꯕꯨ ꯃꯐꯝꯁꯤꯗ ꯑꯩꯕꯨ ꯀꯨꯞꯅ ꯁꯦꯟꯅꯗꯨꯅ ꯂꯩꯔꯦ ꯍꯥꯏꯕ ꯑꯩ ꯈꯪꯉꯦ꯫ ꯑꯕꯦꯆꯧꯕꯤꯗꯗꯤ ꯑꯩ ꯌꯥꯝ ꯊꯨꯅ ꯂꯥꯛꯂꯅꯤ ꯍꯥꯏꯅ ꯄꯥꯎ ꯍꯥꯏꯈ꯭ꯔꯕꯅꯤ꯫ ꯇꯟꯖꯥ ꯌꯦꯡꯗꯨꯅ ꯑꯩ ꯆꯦꯟꯒꯗꯧꯔꯤꯕꯅꯤ ꯇꯨꯃꯤꯟꯅ ꯃꯐꯝꯁꯤꯗꯒꯤ꯫ ꯏꯆꯥꯇꯣꯝꯕꯤ ꯄꯨꯔꯒ ꯆꯠꯈ꯭ꯔꯅꯤ ꯌꯨꯝꯗ꯫ ꯂꯩꯕ ꯉꯝꯕ ꯃꯐꯝ ꯅꯠꯇꯦ ꯂꯝꯁꯦ꯫" ꯄꯥꯕ ꯂꯣꯏꯕꯒ ꯃꯈꯣꯏ ꯃꯔꯤꯗꯨ ꯑꯃꯅ ꯑꯃꯗ ꯌꯦꯡꯅꯩ, ꯋꯥꯈꯜ ꯊꯣꯛꯇ꯭ꯔꯕꯒꯨꯝ꯫ ꯃꯊꯪ ꯑꯃꯨꯛ ꯄꯥꯁꯤ ꯍꯥꯏꯕꯒꯨꯝ ꯃꯉꯥꯜꯅ ꯅꯇꯥꯁꯥꯗ ꯏꯪꯒꯤꯠ ꯇꯧꯏ꯫ ꯅꯇꯥꯁꯥꯁꯨ ꯈꯪꯂꯗꯨꯅ ꯆꯦꯅꯥꯁꯤꯡꯗꯨ ꯍꯥꯡꯗꯣꯛꯏ꯫ ꯊꯥ ꯃꯈꯥꯏꯒꯤ ꯃꯃꯥꯡꯗ ꯑꯩꯅ ꯁꯔ ꯕꯤꯅꯣꯏꯒ ꯅꯣꯔꯦꯟꯒ ꯅꯝꯕ ꯐꯣꯇꯣ ꯑꯃ ꯊꯦꯡꯅꯈꯤ꯫ ꯃꯈꯣꯏ ꯑꯅꯤ ꯀꯔꯝꯅ ꯇꯤꯟꯅꯔꯝꯂꯤꯕꯅꯣ ꯑꯩ ꯌꯥꯝ ꯆꯤꯡꯅꯈꯤ꯫ ꯅꯨꯃꯤꯠꯇꯨꯗꯒꯤ ꯑꯩ ꯆꯤꯡꯅꯕ ꯍꯧꯈ꯭ꯔꯦ꯫ ꯅꯨꯃꯤꯠ 10ꯅꯤꯒꯤ ꯃꯃꯥꯡꯗ ꯊꯕꯛ ꯃꯐꯝ ꯄꯨꯟꯕ ꯑꯩꯈꯣꯏ ꯈꯔꯒ ꯁꯔꯒ ꯄꯨꯟꯅ ꯄꯥꯔꯇꯤ ꯇꯧꯏ꯫ ꯅꯤꯁꯥ ꯈꯔ ꯊꯛꯆꯤꯟꯕꯗꯒꯤ ꯍꯥꯏꯅꯤ ꯍꯥꯏꯔꯣꯏ ꯈꯪꯗꯕ ꯃꯇꯥꯡꯗ ꯄꯤꯁꯛ ꯂꯩꯈꯤꯗꯕꯒꯤ ꯋꯥꯔꯤ ꯄꯨꯊꯣꯛꯅꯔꯛꯇꯨꯅ ꯁꯥꯟꯅꯔꯛꯈꯤ꯫ ꯑꯩ ꯈꯛꯇꯅꯤ ꯈꯪꯂꯝꯗ꯭ꯔꯤꯕ꯫ ꯑꯇꯩꯁꯤꯡꯗꯣ ꯂꯣꯏꯅ ꯈꯪꯕꯒꯨꯝ, ꯊꯧꯗꯣꯛꯇꯨꯗ ꯌꯥꯎꯕꯒꯨꯝ ꯋꯥꯔꯤꯗꯨ ꯁꯥꯟꯅꯈꯤ꯫ ꯍꯩꯁꯤꯡꯕ ꯁꯟꯖꯤꯠꯅ ꯋꯥꯔꯤꯗꯨ ꯀꯨꯞꯁꯤꯟꯈ꯭ꯔꯦ꯫ ꯑꯩ ꯌꯥꯎꯔꯦ ꯀꯥꯎꯊꯣꯛꯂꯨꯕꯅꯤ ꯃꯈꯣꯏꯗꯣ꯫ ꯑꯩ ꯈꯪꯂꯦ, ꯅꯣꯔꯦꯟ ꯃꯁꯥꯃꯛꯀꯤ ꯅꯨꯄꯤ ꯍꯥꯠꯄ ꯌꯥꯎꯏ ꯍꯥꯏꯕ꯫ ꯅꯨꯃꯤꯠꯇꯨꯒꯤ ꯅꯨꯡꯗꯥꯡꯗ ꯑꯩꯒ ꯀꯥ ꯊꯪꯅꯅ ꯂꯩꯕ ꯃꯣꯗꯨꯅ ꯑꯩꯉꯣꯟꯗ ꯋꯥꯔꯤ ꯂꯤꯔꯛꯈꯤ꯫ ꯕꯣꯔꯤꯁ ꯅꯨꯄꯤ ꯑꯃ ꯆꯦꯜꯂꯝꯃꯤ꯫ ꯁꯔꯅ ꯄꯥꯝꯗꯦ ꯍꯥꯏꯗꯨꯅ ꯃꯌꯨꯝꯗ ꯊꯤꯟꯗꯣꯛꯅꯕ ꯍꯥꯏꯕꯗꯒꯤ ꯕꯣꯔꯤꯁ ꯅꯨꯄꯤꯗꯨ ꯄꯨꯔꯒ ꯂꯣꯠꯈ꯭ꯔꯦ꯫ ꯈꯔ ꯂꯩꯔꯒ ꯅꯨꯄꯤꯗꯨ ꯁꯤꯅ ꯐꯪꯂꯦ꯫ ꯃꯇꯝꯗꯨꯗ ꯕꯣꯔꯤꯁ ꯊꯤꯕ ꯈꯪꯈꯤꯗꯦ ꯍꯥꯏ꯫ ꯊꯥ ꯑꯃꯒꯤ ꯃꯇꯨꯡꯗ ꯁꯔꯅ ꯀꯣꯜꯀꯇꯥꯗꯒꯤ ꯂꯧꯔꯨꯏ ꯍꯥꯏꯈꯤ꯫ ꯃꯗꯨꯃꯛꯅ ꯃꯥ ꯆꯩꯔꯥꯛ ꯐꯪꯈꯤꯗꯕꯅꯤꯁꯨ ꯍꯥꯏꯔꯤ ꯃꯣꯗꯨꯅ꯫ ꯋꯥꯔꯤ ꯃꯌꯥꯝꯁꯦ ꯑꯩ ꯑꯁꯨꯛ ꯀꯨꯏꯅ ꯂꯩꯔꯛꯄꯗ ꯈꯪꯂꯛꯇꯦ꯫ ꯑꯩ ꯊꯣꯏꯅ ꯍꯦꯟꯅ ꯊꯋꯥꯏ ꯌꯥꯎꯔꯨꯗꯕꯅꯤ꯫ ꯏꯁꯥꯒꯤ ꯏꯊꯧ ꯈꯛꯇ ꯇꯧꯗꯨꯅ ꯂꯥꯛꯄꯅꯤ꯫ ꯅꯨꯃꯤꯠꯇꯨꯒꯤ ꯅꯣꯡꯉꯥꯟꯕꯗꯒꯤ ꯑꯩꯉꯣꯟꯗ ꯆꯦꯛꯁꯤꯟꯕ ꯃꯤꯠꯌꯦꯡ ꯊꯝꯕ ꯍꯧꯔꯛꯏ ꯁꯔꯅ꯫ ꯑꯩꯒꯤ ꯏꯆꯥ ꯇꯣꯝꯕꯤꯕꯨ ꯃꯥꯒꯤ ꯃꯃꯧ ꯑꯣꯏꯖꯔꯒꯦ ꯍꯥꯏꯔꯛꯈꯤ꯫ ꯑꯩ ꯇꯁꯦꯡꯅ ꯍꯥꯟꯅꯗꯒꯤ ꯍꯧꯅ ꯕꯣꯔꯤꯁꯇ ꯏꯆꯥ ꯄꯤꯅꯤꯡꯗꯦ꯫ ꯃꯈꯣꯏꯒꯨꯝꯕꯒ ꯉꯥꯏꯁꯦꯟ ꯑꯣꯏꯅꯕꯁꯨ ꯀꯤꯔꯦ꯫ ꯃꯐꯝꯗꯨꯗ ꯏꯆꯥꯅ ꯃꯧ ꯑꯣꯏꯍꯟꯕꯁꯨ ꯄꯥꯝꯗꯦ꯫ ꯑꯩ ꯋꯥ ꯂꯩꯊꯣꯛꯇꯨꯅ ꯈꯨꯝꯕꯅꯤ, ꯏꯆꯥ ꯇꯣꯝꯕꯤ ꯌꯥꯝ ꯑꯉꯥꯡ ꯑꯣꯏꯔꯤ ꯍꯥꯏꯅ꯫ ꯁꯔꯗꯣ ꯃꯆꯨ ꯈꯔ ꯄꯩꯈꯤ꯫ ꯊꯕꯛ ꯃꯐꯝꯗ ꯂꯥꯛꯄꯗ ꯑꯩꯉꯣꯟꯗ ꯀꯥ ꯍꯦꯟꯕ ꯃꯤꯠꯌꯦꯡ ꯊꯝꯂꯒ ꯋꯥ ꯉꯥꯡꯕ ꯍꯧꯔꯛꯏ꯫ ꯑꯩ ꯊꯣꯏꯅ ꯎꯁꯤꯟꯅꯗꯦ꯫ ꯑꯩ ꯍꯤꯡꯂꯒ ꯂꯣꯏꯔꯦ ꯑꯁꯤꯇꯅꯤ ꯑꯩꯅ ꯈꯟꯈꯤꯕ꯫ ꯆꯦꯕꯥꯡꯗꯨꯗ ꯏꯔꯝꯕꯗꯨ ꯄꯥꯕ ꯂꯣꯏꯔꯛꯄꯗ ꯃꯌꯥꯝꯗꯨ ꯈꯔ ꯈꯔꯗꯤ ꯒ꯭ꯌꯥꯟ ꯇꯥꯅꯔꯦ꯫ ꯃꯉꯥꯜꯅ, "ꯑꯗꯨꯗꯤ ꯄꯤꯁꯛꯀꯤ ꯅꯨꯄꯥꯁꯤ ꯅꯣꯔꯦꯟ?" ꯁꯤꯝꯔꯟꯅ, "ꯐꯣꯇꯣꯁꯤꯗ ꯌꯥꯎꯔꯤꯁꯦ ꯅꯣꯔꯦꯟ ꯑꯣꯏꯒꯅꯤꯌꯦ ꯑꯗꯨꯗꯤ꯫" ꯁꯟꯖꯣꯏꯅ, "ꯎꯝ, ꯑꯣꯏꯒꯅꯤ꯫" ꯅꯇꯥꯁꯥ ꯃꯊꯪ ꯑꯃꯨꯛ ꯀꯔꯤ ꯏꯔꯝꯕ ꯍꯥꯏꯗꯨꯅ ꯍꯥꯡꯗꯣꯛꯇꯨꯅ ꯄꯥꯕ ꯍꯧꯏ꯫ "ꯍꯌꯦꯡ ꯑꯁꯦ ꯁꯦꯛꯃꯥꯏꯗ ꯃꯌꯥꯝ ꯄꯨꯟꯒꯗꯧꯔꯤ꯫ ꯀꯔꯤꯒꯨꯝꯕ ꯈꯔ ꯊꯣꯛꯂꯅꯤ ꯍꯥꯏꯕ ꯑꯩ ꯏꯁꯥꯗ ꯆꯤꯡꯅꯖꯩ꯫ ꯑꯗꯨꯕꯨ ꯆꯠꯇ꯭ꯔꯒꯗꯤ ꯌꯥꯝꯅ ꯐꯖꯗꯕ ꯑꯣꯏꯒꯗꯧꯔꯤ꯫ ꯃꯁꯤꯗ ꯀꯔꯤꯒꯨꯝꯕ ꯈꯨꯗꯣꯡꯊꯤꯕ ꯊꯣꯛꯇ꯭ꯔꯕꯗꯤ ꯑꯩ ꯏꯆꯥ ꯇꯣꯝꯕꯤ ꯄꯨꯔꯒ ꯌꯨꯝꯗ ꯌꯥꯝ ꯊꯨꯅ ꯆꯠꯈ꯭ꯔꯅꯤ꯫" ꯃꯈꯥ ꯈꯔ ꯆꯠꯊꯔꯒ ꯏꯔꯝꯃꯤ, "ꯁꯦꯛꯃꯥꯏ ꯔꯤꯚꯔ, ꯁꯦꯛꯃꯥꯏ ꯔꯤꯚꯔ, ꯁꯦꯛꯃꯥꯏ ꯔꯤꯚꯔ꯫" ꯑꯍꯨꯝꯂꯛ ꯏꯔꯝꯂꯤꯕꯗꯨ ꯀꯔꯤꯒꯤꯅꯣ ꯈꯜꯂꯤ ꯃꯈꯣꯏ ꯃꯔꯤꯗꯨ꯫ ꯋꯥꯔꯤꯗꯨ ꯍꯦꯟꯅ ꯂꯨꯁꯤꯜꯂꯛꯄꯒꯨꯝ ꯇꯧꯔꯦ꯫ ꯃꯈꯥ ꯇꯥꯅ ꯀꯔꯤ ꯏꯔꯤꯅꯣ ꯍꯥꯏꯅ ꯌꯦꯡꯉꯤ꯫ ꯆꯦꯅꯥ ꯑꯍꯨꯝ ꯃꯔꯤꯃꯨꯛ ꯍꯥꯡꯇꯣꯛꯂꯒ ꯃꯦꯞ ꯑꯣꯏꯅ ꯆꯥꯎꯔꯛꯄ ꯑꯃ ꯌꯦꯛꯑꯝꯃꯤ꯫ ꯇꯨꯔꯦꯜ ꯑꯣꯏꯅ ꯁꯥꯡꯅ ꯌꯦꯛꯂꯤꯕꯗꯨ ꯁꯦꯛꯃꯥꯏ ꯔꯤꯚꯔ ꯊꯥꯔꯤ꯫ ꯑꯣꯏꯔꯣꯝꯗ ꯃꯌꯣꯟ ꯑꯣꯟꯕ ꯑꯦꯔꯣ ꯑꯃ ꯌꯦꯛꯂꯒ ꯑꯦꯁꯂꯨꯝ ꯍꯥꯏꯅ ꯊꯥꯔꯝꯃꯤ꯫ ꯃꯈꯣꯏ ꯃꯔꯤꯗꯨ ꯃꯨꯟꯅ ꯋꯥꯈꯜ ꯇꯧꯏ ꯉꯥꯏꯍꯥꯛ꯫ ꯋꯥ ꯃꯆꯦꯠ ꯑꯃꯠꯇ ꯉꯥꯡꯅꯗꯦ꯫ ꯃꯉꯥꯜꯅ, "ꯑꯪꯀꯜ, ꯁꯤꯗꯤ ꯆꯠꯂꯒ ꯌꯦꯡꯉꯨꯕꯅ ꯐꯅꯤ꯫" ꯁꯟꯖꯣꯏꯅ, "ꯆꯠꯄꯅ ꯆꯨꯝꯒꯅꯤ꯫" ꯁꯤꯝꯔꯟꯅ, "ꯆꯠꯂꯗꯤ ꯑꯩꯈꯣꯏ ꯄꯨꯟꯅ ꯆꯠꯄꯅ ꯐꯔꯣꯏꯗ꯭ꯔꯣ? ꯁꯤꯗꯒꯤ ꯃꯄꯨꯡ ꯑꯣꯏꯕ ꯈꯪꯗꯧꯕ ꯃꯥꯜꯂꯦ꯫" ꯅꯇꯥꯁꯥꯅ, "ꯆꯠꯁꯦ, ꯑꯩꯈꯣꯏ ꯄꯨꯟꯅ ꯆꯠꯁꯦ꯫" ꯁꯤꯝꯔꯟꯅ, "ꯕꯕꯥꯒꯤ ꯍꯤꯗꯥꯛ ꯒꯨꯂꯤꯁꯤꯡꯁꯦ ꯅꯥꯔꯦ ꯍꯥꯏꯖꯤꯟꯅꯔꯒ ꯂꯩꯕ ꯑꯣꯏꯔꯝꯃꯅꯤ꯫" ꯅꯇꯥꯁꯥꯅ, "ꯎꯝ꯫" ꯃꯉꯥꯜꯅ, "ꯅꯇꯥꯁꯥ꯫" ꯅꯇꯥꯁꯥꯅ, "ꯍꯥꯏꯌꯣ꯫" ꯃꯉꯥꯜꯅ, "ꯅꯣꯏꯒꯤ ꯆꯦꯒ ꯃꯥꯒꯤ ꯅꯨꯄꯥ, ꯃꯥꯒꯤ ꯃꯅꯦꯝꯕꯣꯛꯀ ꯍꯧꯖꯤꯛ ꯍꯣꯇꯦꯜ ꯌꯥꯏꯐꯕꯗ ꯂꯩꯔꯤ꯫" ꯅꯇꯥꯁꯥꯅ, "ꯑꯩꯅ ꯌꯥꯝ ꯃꯊꯥ ꯁꯥꯍꯜꯂꯦ ꯃꯣꯏꯁꯨ꯫" ꯃꯉꯥꯜꯅ, "ꯑꯗꯨꯒ ꯁꯤꯝꯔꯟ, ꯅꯪꯒꯤ ꯐꯣꯟꯗꯣ ꯑꯣꯟ ꯇꯧꯔꯨꯔꯅꯨ꯫ ꯕꯣꯔꯤꯁꯀ ꯎꯅꯅꯕ ꯃꯇꯝ ꯑꯃ ꯊꯥꯈꯣ, ꯍꯣꯇꯦꯜ ꯑꯃꯗ꯫" ꯁꯤꯝꯔꯟꯅ, "ꯏꯊꯟꯗ ꯆꯠꯇꯣꯏꯔꯣ?" ꯃꯉꯥꯜꯅ, "ꯅꯠꯇꯦ, ꯑꯩ ꯌꯥꯎꯅꯤ, ꯇꯨꯃꯤꯟꯅ ꯌꯥꯎꯅꯤ꯫" ꯁꯤꯝꯔꯟꯅ, "ꯍꯣꯏ꯫" ꯃꯉꯥꯜꯅ, "ꯊꯦꯡꯉꯦ ꯑꯗꯨꯗꯤ, ꯑꯩꯁꯨ ꯆꯠꯈ꯭ꯔꯒꯦ ꯑꯪꯀꯜ꯫" ꯁꯟꯖꯣꯏꯅ, "ꯎꯝ, ꯆꯠꯂꯣ ꯆꯠꯂꯣ, ꯐꯖꯅ ꯆꯦꯛꯁꯤꯟꯅ ꯆꯠꯂꯨꯀꯣ꯫" ꯃꯉꯥꯜ ꯊꯣꯛꯈꯤꯕꯒ ꯑꯇꯩꯗꯨꯁꯨ ꯃꯥꯒꯤ ꯃꯥꯒꯤ ꯀꯥꯗ ꯆꯪꯅꯔꯛꯏ꯫ ꯁꯤꯝꯔꯟꯗꯤ ꯐꯃꯨꯡꯗ ꯀꯥꯈꯠꯂꯒ ꯍꯤꯞꯈ꯭ꯔꯦ꯫ ꯅꯇꯥꯁꯥ ꯆꯤꯌꯔꯗꯨꯗ ꯐꯝꯂꯒ ꯇꯦꯕꯜꯗꯨꯗ ꯃꯈꯨꯠ ꯁꯧꯔꯒ ꯁꯨꯝ ꯐꯝꯂꯤ꯫ ꯀꯨꯏꯅ ꯀꯞꯂꯨꯗ꯭ꯔꯒ ꯉꯁꯤ ꯌꯥꯝꯅ ꯀꯞꯅꯤꯡꯂꯛꯏ꯫ ꯃꯥꯒꯤ ꯕꯕꯥꯅ ꯂꯦꯜꯂꯝꯕ ꯄꯨꯟꯁꯤ ꯈꯔ ꯃꯥ ꯈꯪꯂꯨꯔꯦ꯫ ꯑꯗꯨꯅ ꯄꯦꯟꯗꯕ ꯅꯤꯡꯉꯝꯗꯕꯅ ꯄꯤꯛ ꯊꯜꯂꯦ꯫ ꯇꯛꯁꯤ ꯁꯣꯟꯖꯩ ꯃꯊꯟꯇ ꯄꯨꯛꯅꯤꯡꯗ ꯋꯥꯔꯣꯜ ꯀꯌꯥ ꯍꯥꯏꯖꯔꯤ, ꯋꯥꯁꯛ ꯀꯌꯥ ꯁꯛꯆꯔꯤ꯫ ꯕꯕꯥ, ꯀꯩꯒꯤꯅꯣ ꯑꯁꯨꯛ ꯋꯥꯅ ꯂꯩꯔꯒ ꯑꯩꯉꯣꯟꯗ ꯍꯥꯏꯗꯕ? ꯑꯩꯉꯣꯟꯗ ꯈꯪꯍꯜꯂꯤꯁꯦ ꯌꯥꯝꯅ ꯊꯦꯡꯉꯦ ꯕꯕꯥ꯫ ꯑꯗꯨꯕꯨ ꯑꯩ ꯕꯕꯥꯕꯨꯗꯤ ꯊꯥꯒꯠꯂꯦ꯫ ꯑꯩꯒꯤ ꯕꯕꯥꯗꯤ ꯂꯧꯁꯤꯡ ꯂꯩꯕꯅꯦ, ꯋꯥꯈꯜ ꯃꯨꯟꯅ ꯈꯟꯕꯅꯦ, ꯃꯆꯥꯕꯨ ꯌꯥꯝꯅ ꯅꯨꯡꯁꯤꯕꯅꯦ꯫ ꯃꯆꯥ ꯅꯨꯡꯁꯤꯕꯒꯤ ꯑꯩꯉꯣꯟꯗ ꯋꯥ ꯂꯣꯠꯄꯅꯦ꯫ ꯑꯩ ꯈꯪꯉꯦ ꯕꯕꯥ꯫ ꯑꯗꯨꯕꯨ ꯕꯕꯥꯒꯤ ꯑꯋꯥꯕ ꯈꯨꯗꯤꯡ ꯊꯦꯡꯂꯕꯁꯨ ꯑꯩꯉꯣꯟꯗ ꯈꯪꯍꯟꯕꯤꯔꯦ꯫ ꯑꯩꯅꯗꯤ ꯕꯕꯥꯗ ꯂꯃꯟ ꯈꯨꯝꯕ ꯑꯣꯏꯅ ꯎꯠꯆꯒꯦꯀꯣ꯫ ꯑꯩ ꯅꯤꯡꯍꯟꯅꯔꯣꯏꯌꯦ ꯕꯕꯥ, ꯑꯩ ꯅꯤꯡꯍꯟꯅꯔꯣꯏ꯫ ꯑꯩ ꯕꯕꯥꯒꯤ ꯂꯃꯟ ꯈꯨꯝꯗꯣꯏꯅꯦ, ꯁꯣꯏꯗꯅ ꯈꯨꯝꯒꯅꯤꯌꯦ꯫ ꯕꯕꯥꯒꯤ ꯑꯕꯦꯝꯆꯥꯅ ꯄꯟꯊꯧ ꯅꯤꯡꯉꯝ ꯇꯨꯡ ꯏꯜꯂꯒ ꯂꯃꯟ ꯈꯨꯝꯕ ꯉꯝꯕ ꯑꯣꯏꯖꯒꯦꯀꯣ ꯕꯕꯥ꯫ ꯊꯥꯖꯕ ꯊꯝꯁꯤ ꯉꯝꯗꯕ, ꯃꯤꯅꯨꯡꯁꯤ ꯎꯠꯁꯤ ꯉꯝꯗꯕ, ꯃꯤꯔꯣꯠ ꯍꯥꯏꯁꯤ ꯍꯥꯏꯉꯝꯗ, ꯃꯔꯨꯞ ꯀꯧꯁꯤ ꯀꯧꯉꯝꯗ꯫ ꯂꯥꯟꯕꯨꯡ ꯃꯌꯥꯏ ꯌꯧꯔꯕꯗ ꯆꯦꯟꯈꯤꯗ꯭ꯔꯥ, ꯁꯛꯂꯣꯠꯄ ꯂꯣꯠꯈꯤꯗ꯭ꯔꯥ? ꯊꯥꯖꯁꯤ ꯀꯗꯥꯏ ꯊꯥꯖꯈꯤꯅꯣ? ꯊꯥꯖꯔꯣꯏ ꯀꯗꯥꯏ ꯊꯥꯖꯁꯤ? ꯅꯥꯎꯔꯦꯝꯊꯣꯡ, 9:30 PM꯫ ꯄꯨꯡꯈꯥꯏ ꯑꯃꯃꯨꯛꯇꯤ ꯐꯥꯔꯛꯂꯦ ꯄꯤꯁꯛꯀꯤ ꯃꯄꯥꯝ ꯊꯤꯔꯛꯄ꯫ ꯂꯩꯔꯛ ꯃꯆꯥ ꯑꯃꯗ ꯌꯥꯝ ꯃꯅꯨꯡ ꯆꯪꯁꯤꯟꯗꯨꯅ ꯒꯥꯔꯤꯗꯨ ꯊꯧꯖꯤꯜꯂꯛꯏ꯫ ꯗꯨꯀꯥꯟ ꯑꯃꯗ ꯀꯦꯟꯗꯜꯒꯤ ꯃꯩꯉꯥꯜ ꯑꯃ ꯎꯕꯗꯨꯗ ꯒꯥꯔꯤꯗꯨ ꯇꯞꯊꯔꯒ ꯈꯥꯝꯃꯤ꯫ ꯏꯂꯦꯛꯇ꯭ꯔꯤꯛ ꯕ꯭ꯂꯕ ꯑꯃꯠꯇꯁꯨ ꯊꯥꯟꯗꯦ꯫ ꯀꯦꯟꯗꯜ ꯃꯆꯥ ꯑꯃꯈꯛ ꯃꯨꯁꯤ ꯃꯨꯁꯤ ꯊꯥꯜꯂꯤ꯫ ꯅꯤꯛꯀ ꯁꯨꯔꯖꯀ ꯒꯥꯔꯤꯗꯒꯤ ꯀꯨꯝꯊꯔꯛꯇꯨꯅ ꯗꯨꯀꯥꯟꯗꯨꯒꯤ ꯃꯅꯥꯛꯇ ꯆꯪꯁꯤꯜꯂꯛꯏ꯫ ꯃꯈꯣꯏꯗꯒꯤ ꯆꯍꯤ 3-4ꯃꯨꯛ ꯍꯜꯂꯞ ꯂꯩꯒꯗꯕ ꯅꯨꯄꯤ ꯑꯃ ꯗꯨꯀꯥꯟ ꯐꯝꯂꯝꯕꯗꯨꯗ ꯀꯧꯗꯨꯅ ꯍꯪꯉꯤ꯫ ꯅꯤꯛꯅ, "ꯏꯆꯦ, ꯀꯩꯅꯣꯝꯇ ꯍꯪꯖꯒꯦ꯫" ꯅꯨꯄꯤꯗꯨꯅ, "ꯀꯩ ꯍꯥꯏꯕꯤꯒꯗꯕꯅꯣ ꯏꯕꯨꯡꯉꯣ?" ꯅꯤꯛꯅ, "ꯀꯨꯏꯔꯕꯒꯤ ꯃꯃꯥꯡꯗ ꯂꯩꯈꯤꯗꯕ ꯀꯣꯟꯊꯧꯖꯝ ꯄꯤꯁꯛ, ꯏꯔꯥꯡ ꯆꯥꯎꯅ ꯊꯣꯛꯈꯤꯕꯗꯣ, ꯃꯥꯒꯤ ꯃꯌꯨꯝꯁꯦ ꯑꯝꯇ ꯇꯥꯛꯄꯤꯌꯨ꯫" ꯅꯨꯄꯤꯗꯨꯅ, "ꯁꯤꯗꯗꯤ ꯃꯄꯥꯝꯅꯦ, ꯅꯨꯄꯥ ꯃꯌꯨꯝꯗꯤ ꯈꯨꯝꯕꯣꯡꯗꯅꯦ꯫" ꯅꯤꯛꯅ, "ꯍꯣꯏ, ꯃꯥꯒꯤ ꯃꯄꯥꯝꯒꯤ ꯌꯨꯝꯗꯣ ꯊꯤꯖꯔꯛꯄꯅꯦ꯫" ꯅꯨꯄꯤꯗꯨꯅ, "ꯏꯕꯨꯡꯉꯣ ꯍꯣꯏꯗꯤ ꯀꯅꯥ ꯑꯣꯏꯔꯕꯅꯣ?" ꯅꯤꯛꯅ, "ꯏꯆꯦ, ꯑꯩꯈꯣꯏ ꯄꯤꯁꯛꯀꯤ ꯃꯤꯁꯤꯗꯨꯒꯤ ꯃꯇꯥꯡꯗ ꯊꯤꯒꯠꯄ ꯃꯤꯑꯣꯏꯅꯦ꯫" ꯅꯨꯄꯤꯗꯨꯅ, "ꯑꯣ, ꯑꯣ, ꯑꯣ, ꯃꯣꯏꯒꯤ ꯌꯨꯝꯁꯦ ꯃꯅꯨꯡ ꯈꯔ ꯆꯪꯉꯤꯅꯦ꯫ ꯁꯤꯗꯒꯤ ꯃꯇꯦꯛ ꯑꯃ ꯊꯧꯔꯒ ꯏꯍꯥꯟ ꯍꯥꯟꯅ ꯑꯣꯏꯔꯣꯝꯗ ꯂꯩꯁꯟꯕ ꯂꯩꯔꯛ ꯑꯄꯤꯛꯄ ꯑꯃ ꯂꯩꯕꯅꯦ꯫ ꯒꯥꯔꯤ ꯑꯆꯧꯕ ꯊꯧꯖꯤꯟꯕꯗꯤ ꯆꯠꯂꯣꯏ, ꯈꯣꯡꯅ ꯆꯪꯕ ꯇꯥꯕ꯫" ꯅꯤꯛꯅ, "ꯀꯌꯥꯝ ꯁꯥꯡꯅ ꯆꯪꯕꯅꯣ ꯏꯆꯦ?" ꯅꯨꯄꯤꯗꯨꯅ, "ꯈꯔ ꯑꯗꯨꯝ ꯆꯪꯕꯅꯦ, ꯌꯨꯝ ꯏꯇꯥ ꯇꯥꯗꯕꯅꯦ꯫" ꯅꯤꯛꯅ, "ꯌꯥꯝ ꯅꯨꯡꯉꯥꯏꯖꯔꯦ ꯏꯆꯦ, ꯑꯗꯨꯗꯤ ꯑꯩꯈꯣꯏ ꯑꯃꯨꯛ ꯆꯠꯂꯨꯈꯤꯒꯦ꯫" ꯅꯨꯄꯤꯗꯨꯅ, "ꯍꯣꯏ, ꯍꯣꯏ, ꯏꯕꯨꯡꯉꯣ꯫" ꯑꯅꯤꯗꯨ ꯑꯃꯨꯛ ꯒꯥꯔꯤꯗ ꯀꯥꯈꯠꯇꯨꯅ ꯊꯧꯕ ꯍꯧꯔꯛꯂꯤ꯫ ꯅꯨꯄꯤꯗꯨꯅ ꯇꯥꯛꯂꯛꯄ ꯂꯩꯔꯛ ꯃꯆꯥꯗꯨ ꯌꯧꯔꯗꯨꯅ ꯒꯥꯔꯤꯗꯨ ꯈꯥꯝꯃꯤ꯫ ꯀꯨꯝꯊꯔꯒ ꯅꯥꯛ ꯌꯦꯠ ꯑꯀꯣꯏꯕꯗꯨ ꯍꯥꯏꯐꯦꯠ ꯀꯣꯏꯌꯦꯡ ꯌꯦꯡꯉꯤ꯫ ꯑꯗꯨꯒ ꯇꯞꯅ ꯆꯪꯕ ꯍꯧꯔꯛꯏ꯫ ꯑꯃꯝꯕ ꯃꯔꯛꯇꯨꯗ ꯎꯗ꯭ꯔꯗꯨꯅ ꯐꯣꯟꯒꯤ ꯐ꯭ꯂꯥꯁ ꯂꯥꯏꯠꯇꯨ ꯊꯥꯜꯂꯒ ꯑꯅꯤꯗꯨ ꯇꯞꯅ ꯇꯞꯅ ꯆꯪꯁꯤꯜꯂꯛꯏ꯫ ꯃꯤꯁꯨ ꯆꯠꯅꯗꯕ ꯑꯣꯏꯕꯅ ꯍꯪꯐꯝꯁꯨ ꯂꯩꯇꯦ, ꯀꯣꯏꯊꯤ ꯊꯤꯒꯗꯧꯔꯤꯕꯅꯤ꯫ ꯃꯤꯅꯤꯠ 10ꯃꯨꯛ ꯆꯪꯂꯒ ꯑꯍꯥꯟꯕ ꯊꯦꯡꯅꯕ ꯌꯨꯝꯗꯨꯗ ꯆꯪꯁꯤꯜꯂꯒ ꯁꯨꯃꯥꯡꯗ ꯂꯦꯞꯇꯨꯅ ꯀꯧꯏ꯫ ꯅꯤꯛꯅ, "ꯌꯨꯝꯁꯤꯕꯨ ꯃꯤ ꯂꯩꯕꯤꯕ꯭ꯔꯣ? ꯌꯨꯝꯁꯤꯕꯨ ꯀꯅꯥ ꯀꯅꯥ ꯂꯩꯕꯤꯒꯦ?" ꯏꯁꯤ ꯁꯤꯕ ꯈꯣꯟꯖꯦꯜꯗ ꯇꯞꯅ ꯈꯨꯝꯂꯛꯏ ꯏꯃꯨꯡꯗꯒꯤ꯫ "ꯇꯥꯔꯦ, ꯇꯥꯔꯦ, ꯀꯅꯥꯅꯣ ꯉꯥꯏꯍꯥꯛꯇ ꯉꯥꯏꯕꯤꯔꯝꯃꯣ꯫" ꯁꯨꯔꯖꯅ, "ꯍꯅꯨꯕꯤ ꯃꯥꯜꯂꯤꯅꯦ ꯈꯨꯝꯃꯛꯏꯁꯦ꯫" ꯅꯤꯛꯅ, "ꯃꯥꯜꯂꯦ꯫" ꯁꯨꯔꯖꯅ, "ꯁꯤ ꯑꯣꯏꯔꯝꯃꯗꯤ ꯐꯅꯤꯗ, ꯊꯦꯡꯉꯦꯍꯦ, ꯄꯨꯡꯁꯤꯁꯨ ꯐꯖꯅ꯫" ꯅꯤꯛꯅ, "10 ꯇꯥꯗ꯭ꯔꯤꯗ꯫" ꯁꯨꯔꯖꯅ, "ꯆꯠꯂꯤꯕ ꯃꯌꯥꯝꯁꯦ ꯀꯥꯟꯅꯕ ꯏꯐꯪ ꯐꯪꯗꯕꯁꯤꯗ ꯈꯣꯡꯁꯥꯡꯅ ꯇꯤꯡꯊꯣꯛꯑꯒ ꯀꯞꯅꯤꯡꯕꯅꯦ ꯑꯩꯗꯤ꯫" ꯅꯤꯛꯅ, "ꯑꯩꯈꯣꯏꯅꯤꯅ ꯊꯤꯕꯁꯦ ꯍꯧꯔꯛꯇ ꯉꯥꯏꯔꯤꯗꯨꯅꯅꯦ, ꯑꯗꯨꯒ ꯍꯥꯟꯅꯗꯒꯤ ꯂꯣꯠꯄ ꯌꯥꯕ ꯂꯣꯠꯁꯤꯜꯂꯒ ꯊꯝꯃꯝꯕꯒꯤꯅꯦ꯫" ꯁꯨꯔꯖꯅ, "ꯅꯇꯥꯁꯥ ꯍꯣꯏꯅ ꯈꯨꯝꯕꯣꯡꯗ ꯂꯥꯛꯏꯗꯣ ꯃꯣꯏꯁꯨ ꯐꯅꯗꯤ ꯈꯪꯉꯤꯅꯦ꯫" ꯅꯤꯛꯅ, "ꯑꯩꯈꯣꯏꯗꯒꯤ ꯃꯣꯏꯅ ꯍꯦꯜꯂꯝꯒꯅꯤ꯫ ꯑꯩꯈꯣꯏꯅ ꯀꯦꯁꯁꯦ ꯄꯥꯏꯗ꯭ꯔꯤꯉꯩꯗꯒꯤ ꯀꯦꯁꯁꯦ ꯄꯥꯏꯕꯤꯌꯣꯅ ꯂꯦꯇꯔ ꯊꯥꯔꯛꯂꯤꯗꯨꯅꯤ꯫" ꯋꯥꯔꯤ ꯁꯥꯟꯅꯔꯤꯉꯩ ꯌꯨꯝꯒꯤ ꯊꯣꯡꯗꯨ ꯇꯞꯅ ꯍꯥꯡꯗꯣꯔꯛꯏ꯫ ꯃꯈ꯭ꯋꯥꯡ ꯏꯀꯣꯟ ꯀꯣꯜꯂꯕꯤ ꯍꯅꯨꯕꯤ ꯑꯃ ꯊꯣꯛꯂꯛꯇꯨꯅ ꯋꯥꯡ ꯆꯥꯎꯅ ꯂꯦꯞꯂꯤꯕ ꯅꯨꯄꯥ ꯑꯅꯤꯗꯨꯗ ꯃꯃꯤꯠꯇꯨ ꯁꯨꯞꯆꯤꯜꯂꯒ ꯃꯨꯟꯅ ꯌꯦꯡꯉꯤ꯫ ꯅꯤꯛꯅ, "ꯑꯕꯣꯛ, ꯑꯩꯈꯣꯏ ꯑꯕꯣꯛꯇ ꯀꯩꯅꯣꯝꯇ ꯍꯪꯖꯒꯦ ꯇꯧꯕꯅꯦ꯫" ꯅꯨꯄꯤꯗꯨꯅ, "ꯀꯅꯥ ꯀꯅꯥꯅꯣꯅꯦ ꯅꯣꯏꯕꯣ? ꯕꯨꯡꯆꯥꯔꯣ?" ꯅꯤꯛꯀ ꯁꯨꯔꯖꯀ ꯍꯥꯏꯐꯦꯠ ꯌꯦꯡꯅꯔꯒ ꯅꯣꯛꯐꯦꯠ ꯇꯧꯏ꯫ ꯅꯤꯛꯅ, "ꯅꯠꯇꯦ ꯑꯕꯣꯛ, ꯑꯩꯈꯣꯏ ꯁ꯭ꯋꯥꯏꯗꯒꯤ ꯅꯠꯇꯤꯌꯦ꯫" "ꯍꯥ? ꯀꯥꯏꯗꯒꯤꯅꯣ? ꯁꯤꯗ ꯑꯍꯤꯡ ꯂꯦꯛꯀꯦ ꯍꯥꯏꯔꯤꯔꯅꯦ?" ꯅꯤꯛꯅ, "ꯅꯠꯇꯦ, ꯅꯠꯇꯦ ꯑꯕꯣꯛ, ꯌꯨꯝ ꯑꯝꯇ ꯍꯪꯖꯒꯦ ꯇꯧꯕꯅꯦ꯫" ꯅꯨꯄꯤꯗꯨꯅ, "ꯀꯅꯥꯏ ꯌꯨꯝꯅꯣꯅꯦ? ꯍꯪꯉꯨꯗꯅ꯫" ꯅꯤꯛꯅ, "ꯀꯣꯟꯊꯧꯖꯝ ꯄꯤꯁꯛꯀꯤ ꯌꯨꯝ, ꯃꯥꯒꯤ ꯃꯄꯥꯝ ꯍꯥꯏꯇꯥꯔꯦ꯫ ꯃꯁꯥꯗꯤ ꯂꯩꯈꯤꯗ꯭ꯔꯦ꯫" ꯅꯨꯄꯤꯗꯨ ꯃꯈꯣꯏ ꯑꯅꯤꯗ ꯃꯨꯟꯅ ꯌꯦꯡꯂꯛꯏ꯫ ꯆꯦꯞꯊꯔꯞ ꯇꯧꯅꯒ ꯑꯃꯨꯛ ꯌꯦꯡꯂꯗꯨꯅ ꯇꯞꯅ ꯍꯥꯏꯔꯛꯏ, "ꯅꯣꯏꯕꯨ ꯀꯅꯥꯅꯣꯅꯦ ꯏꯁꯨꯁꯥ?" ꯅꯤꯛꯅ, "ꯑꯕꯣꯛ, ꯑꯩꯈꯣꯏ ꯄꯤꯁꯛꯀꯤ ꯃꯤꯁꯤꯗꯨꯒꯤ ꯃꯇꯥꯡꯗ ꯊꯤꯖꯤꯟꯕ ꯃꯤꯑꯣꯏꯅꯦ꯫" ꯑꯍꯜꯗꯨ ꯃꯉꯛ ꯅꯣꯝꯃꯤ, ꯑꯗꯨꯒ ꯇꯞꯅ ꯑꯃꯨꯛ ꯈꯨꯝꯂꯛꯏ, "ꯏꯃꯨꯡꯗ ꯆꯪꯉꯛꯎ, ꯑꯕꯣꯛ ꯂꯣꯏꯅ ꯍꯥꯏꯒꯦ꯫" ꯅꯨꯄꯥ ꯑꯅꯤꯗꯨ ꯊꯥꯖꯕ ꯑꯃꯒ ꯂꯣꯏꯅꯅ ꯃꯔꯧ ꯂꯩꯕ ꯃꯤꯠꯌꯦꯡ ꯑꯃ ꯌꯦꯡꯅꯩ, ꯑꯗꯨꯒ ꯍꯅꯨꯕꯤꯗꯨꯒꯤ ꯃꯇꯨꯡ ꯏꯟꯅꯗꯨꯅ ꯏꯃꯨꯡꯗ ꯆꯪꯂꯛꯏ꯫ ꯀꯥ ꯑꯅꯤꯈꯛꯇꯅꯤ ꯂꯩꯔꯤꯕ꯫ ꯃꯌꯥꯏ ꯀꯥꯗꯨꯗ ꯐꯃꯨꯡ ꯊꯥꯏ, ꯑꯗꯨꯒ ꯃꯅꯤꯡꯗ ꯆꯥꯛꯁꯪ꯫ ꯑꯍꯜꯗꯨꯅ ꯐꯃꯨꯡ ꯃꯃꯥꯡꯗꯨꯗ ꯃꯣꯔꯥ ꯑꯃꯃꯝ ꯊꯥꯗꯨꯅ ꯐꯝꯍꯜꯂꯤ ꯅꯨꯄꯥ ꯑꯅꯤꯗꯨ꯫ ꯑꯗꯨꯒ ꯃꯥꯁꯨ ꯐꯥꯟ ꯑꯃ ꯆꯤꯡꯁꯤꯜꯂꯛꯇꯨꯅ ꯐꯝꯃꯤ꯫ ꯅꯨꯄꯤꯗꯨꯅ, "ꯑꯩꯁꯦ ꯄꯤꯁꯛꯄꯨ ꯍꯦꯛ ꯄꯣꯛꯄ ꯃꯃꯥꯅꯦ꯫" ꯅꯤꯛꯀ ꯁꯨꯔꯖꯀꯗꯨ ꯉꯛꯄꯁꯨ ꯍꯔꯥꯎꯕꯁꯨ ꯄꯨꯂꯞ ꯄꯨꯟꯈ꯭ꯔꯦ꯫ ꯃꯥꯏꯊꯣꯡꯗꯨ ꯃꯀꯥ ꯂꯥꯝꯃꯤ꯫ ꯅꯤꯛꯅ, "ꯑꯕꯣꯛ, ꯑꯕꯣꯛꯅ ꯈꯪꯕꯁꯤꯡꯗꯣ ꯁꯦꯡꯅ ꯍꯥꯏꯕꯤꯌꯨ꯫ ꯑꯩꯈꯣꯏꯅ ꯍꯣꯠꯅꯔꯤꯕꯁꯤꯗ ꯑꯕꯣꯛꯅꯁꯨ ꯃꯇꯦꯡ ꯄꯥꯡꯕꯤꯌꯨ꯫" ꯅꯨꯄꯤꯗꯨꯅ, "ꯑꯕꯣꯛꯅꯦ, ꯋꯥꯔꯤꯁꯦ ꯀꯩꯗꯒꯤ ꯍꯧꯒꯗꯕꯅꯣ ꯈꯪꯗ꯭ꯔꯦ꯫" ꯅꯤꯛꯅ, "ꯏꯃꯥ ꯄꯤꯁꯛꯅ ꯃꯥꯒꯤ ꯃꯄꯨꯔꯣꯏꯕꯒ ꯈꯥꯏꯅꯔꯒ ꯂꯩꯈꯤ ꯍꯥꯏꯕꯁꯦ ꯆꯨꯝꯕ꯭ꯔꯥ ꯑꯕꯣꯛ?" ꯅꯨꯄꯤꯗꯨꯅ, "ꯆꯨꯝꯃꯤ꯫ ꯈꯥꯏꯅꯔꯕ ꯃꯇꯨꯡꯗ ꯑꯩꯒꯤ ꯅꯥꯛꯇ ꯂꯩꯔꯝꯃꯤ꯫ ꯁꯤꯗ ꯅꯠꯇꯦ, ꯁꯣꯔꯣꯛ ꯃꯄꯥꯟꯗ ꯂꯩꯔꯝꯃꯤ ꯑꯩꯒꯤ ꯌꯨꯝꯁꯦ꯫ ꯏꯆꯥꯗꯣ ꯃꯣꯏꯅ ꯍꯥꯠꯇꯣꯛꯄꯤꯕꯅꯦ꯫ ꯑꯗꯨꯒ ꯑꯩꯉꯣꯟꯗ ꯃꯣꯏꯅ ꯂꯥꯛ ꯂꯥꯛꯇꯨꯅ ꯌꯥꯝꯅ ꯑꯣꯠꯄꯅꯦ꯫ ꯑꯩ ꯂꯩꯕ ꯉꯝꯃꯛꯇꯕꯗꯒꯤ ꯃꯅꯨꯡ ꯆꯪꯁꯤꯜꯂꯒ ꯂꯣꯠꯄꯅꯦ꯫" ꯅꯤꯛꯅ, "ꯃꯈꯣꯏꯅ ꯍꯥꯏꯕꯗꯤ ꯀꯅꯥꯅꯣ ꯑꯕꯣꯛ?" ꯅꯨꯄꯤꯗꯨꯅ, "ꯃꯤꯐꯠꯇꯁꯤꯡꯗꯣ, ꯊꯤꯀꯥꯗꯥꯔ ꯃꯤꯐꯠꯇ ꯃꯌꯥꯝꯗꯣ꯫" ꯅꯤꯛꯅ, "ꯑꯕꯣꯛ, ꯋꯥꯔꯤꯗꯣ ꯃꯌꯦꯛ ꯁꯦꯡꯕꯤꯌꯣ ꯑꯕꯣꯛ꯫" ꯅꯨꯄꯤꯗꯨꯅ, "ꯑꯩꯒꯤꯗꯤ ꯏꯆꯥꯅꯨꯄꯥꯁꯨ ꯌꯥꯎꯗꯦ꯫ ꯏꯆꯥꯅꯨꯄꯤꯗꯣ ꯃꯊꯟꯇꯅꯤ꯫ ꯏꯆꯥꯅꯨꯄꯤꯁꯦ ꯌꯨꯝ ꯄꯥꯜꯂꯣꯏ ꯑꯗꯨꯝ ꯍꯥꯏ꯫ ꯅꯨꯄꯥ ꯑꯃꯠꯇ ꯈꯪꯅꯧ ꯂꯣꯏꯅꯧ ꯍꯥꯏꯕꯁꯦ ꯌꯥꯈꯤꯗ꯭ꯔꯕꯅꯤ꯫ ꯏꯌꯥ ꯅꯨꯄꯥꯗꯣ ꯊꯤꯀꯥꯗꯥꯔꯅꯤ꯫ ꯏꯆꯥꯅꯨꯄꯤꯗꯒꯤ ꯆꯍꯤ 10ꯃꯨꯛ ꯍꯜꯂꯦ꯫ ꯃꯥꯅ ꯏꯆꯥꯅꯨꯄꯤꯁꯦ ꯅꯝꯗꯨꯅ ꯐꯥꯔꯒ ꯆꯦꯟꯕꯤꯕꯅꯤ꯫ ꯑꯩꯁꯨ ꯀꯩ ꯍꯥꯏꯔꯨꯅꯤ? ꯆꯦꯜꯂꯨꯔꯕꯤ ꯏꯆꯥꯗꯣ ꯂꯨꯍꯣꯡꯕꯤꯕꯗ ꯇꯥꯈꯤ꯫ ꯏꯆꯥꯗꯨꯅ ꯌꯥꯝ ꯀꯞꯈꯤꯕꯅꯤ꯫ ꯅꯨꯄꯥꯗꯨꯅ ꯃꯁꯥ ꯁꯣꯛꯈꯤꯕ ꯅꯠꯂꯝꯗ꯭ꯔꯕꯗꯤ ꯃꯥ ꯂꯨꯍꯣꯡꯗꯅ ꯂꯩꯅꯤ, ꯃꯤꯅ ꯍꯥꯏꯅꯤꯡꯕ ꯍꯥꯏꯔꯁꯨ ꯀꯩꯁꯨ ꯈꯟꯗꯦ ꯍꯥꯏꯔꯒ ꯌꯥꯝ ꯀꯞꯈꯤꯕꯅꯤ꯫ ꯑꯩ ꯌꯥꯝ ꯄꯦꯜꯂꯛꯇꯦ ꯀꯣꯟꯅ꯫ ꯑꯗꯨꯕꯨ ꯑꯃꯨꯛ ꯍꯜꯂꯛꯄ ꯌꯥꯕ ꯅꯠꯇꯦ ꯈꯟꯇꯣꯛꯑꯒ ꯂꯩꯔꯕꯅꯦ꯫" ꯅꯤꯛꯅ, "ꯑꯗꯨꯗꯤ ꯑꯕꯣꯛ, ꯂꯨꯍꯣꯡꯕꯗꯒꯤ ꯑꯗꯨꯝ ꯌꯥꯅꯗꯕꯁꯦ ꯂꯩꯔꯦ?" ꯅꯨꯄꯤꯗꯨꯅ, "ꯁꯥꯅꯦ ꯁꯥ꯫ ꯑꯩꯒꯤ ꯏꯆꯥꯗꯣ ꯃꯥꯅ ꯌꯥꯝ ꯑꯣꯠꯄꯅꯦ꯫ ꯏꯆꯥꯗꯨꯅ ꯍꯥꯏꯗꯣꯛꯇꯅ ꯁꯨꯝ ꯈꯪꯕ꯫ ꯏꯆꯥꯒꯤ ꯃꯃꯥꯟꯅꯕꯤ ꯑꯃ ꯂꯩꯌꯦ ꯀꯁꯥꯔꯗ ꯃꯌꯨꯝ ꯄꯥꯟꯕ꯫ ꯃꯥꯒꯤꯗꯤ ꯃꯆꯥꯅꯨꯄꯤ ꯑꯅꯤꯅꯤ꯫ ꯃꯆꯥꯅꯨꯄꯤ ꯑꯍꯜꯗꯣ ꯑꯩꯈꯣꯏ ꯑꯕꯦꯝꯃꯒ ꯀꯨꯏꯅ ꯂꯩꯔꯝꯃꯦ꯫ ꯑꯩꯅ ꯅꯣꯡꯃ ꯏꯕꯦꯝꯃꯒꯤ ꯃꯅꯥꯛ ꯆꯠꯄꯗ ꯑꯉꯥꯡꯗꯨꯅ ꯇꯝꯃꯛꯏ, ꯏꯌꯥ ꯅꯨꯄꯥꯗꯨꯅ ꯌꯥꯝ ꯑꯣꯠꯂꯦ ꯍꯥꯏꯗꯅ꯫ ꯑꯗꯨꯗꯒꯤ ꯑꯩꯅ ꯋꯥꯔꯤ ꯂꯣꯏꯅ ꯍꯪꯕꯅꯦ꯫ ꯌꯨꯝꯗꯁꯨ ꯍꯟꯖꯤꯜꯂꯛꯇꯦ, ꯊꯕꯛ ꯆꯠꯂꯅꯤ ꯇꯣꯏꯅ ꯍꯥꯏ꯫ ꯍꯟꯖꯤꯜꯂꯛꯄ ꯅꯨꯃꯤꯠꯇ ꯈꯠꯅꯗꯕ ꯌꯥꯎꯗꯦ꯫ ꯀꯣꯛ ꯌꯥꯝꯅ ꯆꯥꯟꯅꯗ꯭ꯔꯦ, ꯂꯩꯃꯤꯟꯅꯕ ꯉꯝꯂꯔꯣꯏ ꯍꯥꯏꯅ ꯏꯆꯥꯅ꯫" ꯑꯍꯜꯗꯨ ꯁꯨꯠ ꯁꯨꯠ ꯀꯞꯊꯣꯔꯛꯏ꯫ ꯅꯤꯛ ꯆꯪꯁꯤꯟꯗꯨꯅ ꯑꯍꯜꯗꯨ ꯍꯥꯏꯐꯦꯠ ꯀꯣꯜꯂꯒ ꯐꯥꯊꯕꯤ꯫ ꯅꯤꯛꯅ, "ꯑꯕꯣꯛ, ꯌꯥꯝ ꯍꯦꯟꯅ ꯈꯟꯖꯤꯟꯕꯤꯒꯅꯨ꯫ ꯑꯩꯈꯣꯏꯅ ꯂꯥꯛꯆꯔꯤꯁꯦ ꯑꯆꯨꯝꯕꯗꯨ ꯄꯨꯊꯣꯛꯅꯕ, ꯃꯤꯍꯥꯠꯄ ꯈꯪꯗꯣꯛꯅꯕ ꯑꯕꯣꯛꯇꯒꯤ ꯃꯇꯦꯡ ꯅꯤꯖꯕ ꯂꯥꯛꯆꯕꯅꯦ꯫" ꯅꯨꯄꯤꯗꯨꯅ, "ꯑꯗꯨꯗꯒꯤ ꯐꯦꯃꯤꯂꯤ ꯀꯣꯔꯠꯇ ꯆꯦ ꯊꯥꯔꯦ꯫ ꯈꯥꯏꯅꯔꯤꯅꯤ ꯍꯥꯏꯗꯅ ꯏꯆꯥꯅꯨꯄꯤꯗꯣ ꯆꯞ ꯌꯨꯡꯅ ꯂꯦꯞꯈ꯭ꯔꯦ꯫ ꯑꯍꯥꯟꯕ ꯀꯣꯔꯠꯀꯤ ꯃꯇꯝ ꯂꯦꯞꯄꯛꯄꯗꯨꯗ ꯏꯌꯥ ꯅꯨꯄꯥꯗꯣ ꯂꯥꯛꯇ꯭ꯔꯦ꯫ ꯐꯅ ꯀꯨꯏꯅ ꯉꯥꯏꯕꯅꯤ, ꯂꯥꯛꯇ꯭ꯔꯦ꯫ ꯅꯨꯃꯤꯠꯇꯨꯒꯤ ꯅꯨꯡꯗꯥꯡꯗ ꯑꯩꯒꯤ ꯌꯨꯝꯗ ꯏꯌꯥ ꯅꯨꯄꯥꯒ ꯏꯆꯥꯅꯨꯄꯤꯒ ꯌꯥꯝ ꯁꯥꯊꯤꯅ ꯈꯠꯅꯈꯤ꯫ ꯑꯩꯅ ꯈꯝꯕ ꯐꯥꯎ ꯌꯥꯗꯅ ꯌꯥꯝ ꯈꯠꯅꯈꯤ꯫ ꯀꯣꯔꯠ ꯀꯥꯕꯒꯤ ꯃꯇꯝꯗꯨ ꯌꯩꯊꯣꯛꯂꯤꯉꯩ ꯃꯔꯛꯇ ꯑꯩꯒꯤ ꯏꯆꯥꯒꯤ ꯃꯃꯥꯟꯅꯕꯤꯗꯣ ꯃꯌꯨꯝꯗ ꯊꯧꯗꯣꯛ ꯊꯣꯛꯄꯒꯤ ꯄꯥꯎ ꯍꯥꯏꯔꯛꯄꯗꯒꯤ ꯏꯕꯦꯝꯃꯗꯣ ꯀꯁꯥꯔ ꯆꯠꯂꯨꯕꯅꯦ꯫ ꯀꯁꯥꯔꯗꯒꯤ ꯍꯜꯂꯛꯄꯒ ꯀꯣꯔꯠꯇ ꯁꯍꯤ ꯇꯧꯅꯔꯦ, ꯈꯥꯏꯅꯔꯦ, ꯃꯔꯤ ꯂꯣꯏꯅ ꯇꯠꯅꯔꯦ꯫" ꯅꯤꯛꯅ, "ꯑꯉꯥꯡ ꯑꯃ ꯂꯩꯃꯤꯟꯅꯩ ꯍꯥꯏꯕꯗꯨꯗꯤ ꯑꯕꯣꯛ, ꯀꯔꯤ ꯃꯃꯤꯡ ꯀꯧꯒꯦ?" ꯅꯨꯄꯤꯗꯨꯅ, "ꯖꯣꯁꯤ ꯍꯥꯏꯕꯒꯨꯝ ꯇꯧꯕꯅꯦ ꯃꯥꯒꯤ ꯃꯃꯤꯡꯗꯣ꯫ ꯑꯩꯈꯣꯏꯗꯤ ꯑꯕꯦꯆꯧꯕꯤ ꯁꯨꯝ ꯀꯧꯈꯤꯕꯅꯦ꯫ ꯁꯦꯡꯅ ꯈꯪꯗ꯭ꯔꯦꯅꯦ꯫" ꯅꯤꯛꯅ, "ꯃꯥꯗꯤ ꯀꯌꯥꯝ ꯀꯨꯏꯅ ꯂꯩꯔꯝꯒꯦ ꯑꯕꯣꯛ?" ꯅꯨꯄꯤꯗꯨꯅ, "ꯏꯆꯥꯅꯨꯄꯤꯒꯤ ꯐꯤꯔꯣꯏ ꯂꯣꯏꯔ ꯐꯥꯎꯕ ꯂꯩꯔꯝꯃꯦ꯫ ꯑꯩꯅꯁꯨ ꯑꯉꯥꯡꯗꯣ ꯑꯩꯒꯤ ꯅꯥꯛꯇ ꯃꯊꯥ ꯁꯥꯅ ꯊꯝꯅꯤꯡꯗꯕꯗꯒꯤ ꯃꯄꯥ ꯀꯧꯔꯒ ꯆꯠꯍꯟꯈ꯭ꯔꯦ꯫" ꯅꯤꯛꯅ, "ꯑꯗꯣ ꯑꯕꯣꯛ, ꯏꯃꯥ ꯄꯤꯁꯛ ꯂꯩꯇꯕ ꯅꯨꯃꯤꯠꯀꯤ ꯑꯕꯣꯛꯅ ꯈꯪꯕ ꯋꯥꯔꯤꯗꯣ ꯑꯩꯈꯣꯏꯗ ꯍꯥꯏꯕꯤꯌꯨ꯫" ꯅꯨꯄꯤꯗꯨꯅ, "ꯏꯆꯥꯅꯨꯄꯤꯁꯦ ꯅꯨꯃꯤꯠ 3ꯅꯤ ꯊꯤꯕ ꯈꯪꯗ꯭ꯔꯕ ꯃꯇꯨꯡꯗ ꯐꯪꯕꯅꯦ꯫ ꯃꯁꯥꯁꯨ ꯏꯆꯣꯠ ꯆꯣꯠꯂꯝꯃꯤ꯫ ꯃꯥ ꯊꯤꯕ ꯈꯪꯈꯤꯗꯕ ꯅꯨꯃꯤꯠꯇꯨꯒꯤ ꯅꯣꯡꯃ ꯋꯥꯠꯂꯤꯉꯩ ꯅꯨꯡꯗꯥꯡ ꯐꯣꯟꯗ ꯋꯥꯔꯤ ꯁꯥꯟꯅꯈꯤ ꯍꯥꯏ꯫ ꯀꯣꯟꯅ ꯏꯕꯦꯆꯧꯕꯤꯅ ꯇꯝꯕꯅꯦ ꯅꯣꯡꯉꯥꯜꯂꯒ꯫ ꯁꯦꯛꯃꯥꯏ ꯇꯨꯔꯦꯜꯗ ꯆꯠꯄ ꯃꯥꯜꯂꯤ, ꯌꯥꯝ ꯄꯟꯅꯈꯤ ꯍꯥꯏꯗꯅ꯫" ꯅꯤꯛꯅ, "ꯑꯣ, ꯑꯗꯨꯒ ꯑꯕꯣꯛ, ꯏꯃꯥ ꯄꯤꯁꯛꯀꯤ ꯂꯩꯇꯕꯒꯤ ꯊꯧꯔꯝꯁꯦ ꯏꯃꯨꯡꯒꯤ ꯃꯤꯑꯣꯏꯅ ꯇꯧꯈꯤꯗꯦ ꯍꯥꯏ, ꯀꯝꯗꯧꯕꯅꯣ?" ꯅꯨꯄꯤꯗꯨꯅ, "ꯀꯩꯗꯧꯕꯒꯤ ꯑꯩꯅ ꯇꯧꯔꯣꯏꯗꯣꯏꯅꯣ? ꯑꯗꯨꯕꯨꯅꯦ, ꯏꯆꯥꯒꯤ ꯍꯛꯆꯥꯡꯗꯣ ꯃꯩꯅ ꯆꯥꯛꯍꯟꯈꯤꯕ ꯄꯥꯝꯃꯨꯕꯗꯒꯤ ꯃꯥꯂꯦꯝ ꯂꯩꯃ ꯏꯃꯥꯗ ꯑꯣꯏꯅ ꯑꯩꯅ ꯀꯠꯆꯈꯤꯕꯅꯦ, ꯏꯆꯥꯕꯨ ꯅꯨꯡꯉꯥꯏꯅ ꯊꯝꯕꯤꯌꯨ ꯍꯥꯏꯗꯅ꯫ ꯑꯩꯅ ꯂꯣꯏꯅ ꯍꯣꯠꯅꯕꯅꯤꯅꯦ꯫ ꯃꯈꯣꯏꯅ ꯑꯩꯕꯨ ꯂꯣꯠꯁꯤꯟꯕꯅꯦ, ꯏꯆꯥꯒꯤ ꯂꯃꯟ ꯈꯨꯝꯃꯛꯀꯅꯤ ꯍꯥꯏꯗꯅ꯫ ꯑꯩꯁꯨ ꯏꯁꯥꯅ ꯌꯥꯅ ꯂꯣꯠꯄ ꯌꯥꯎꯔꯦ꯫ ꯂꯣꯠꯂꯤꯕꯅꯦ ꯑꯩꯁꯦ ꯍꯧꯖꯤꯛ ꯀꯤꯕꯒꯤ꯫ ꯑꯩ ꯇꯁꯦꯡꯅ ꯀꯤꯖꯩ꯫ ꯈꯨꯠꯂꯥꯏ ꯄꯥꯏꯕ ꯃꯤꯁꯤꯡꯁꯦ ꯑꯕꯣꯛ ꯌꯥꯝꯅ ꯀꯤ꯫" ꯅꯤꯛꯅ, "ꯑꯕꯣꯛ, ꯀꯩꯁꯨ ꯀꯤꯒꯅꯨ, ꯑꯩꯈꯣꯏ ꯂꯩꯔꯤꯁꯤꯗꯤ꯫ ꯑꯗꯣ ꯑꯕꯣꯛ, ꯁꯤꯗ ꯏꯊꯟꯇ ꯂꯩꯕ꯭ꯔꯥ?" ꯅꯨꯄꯤꯗꯨꯅ, "ꯁꯤꯗꯒꯤ ꯃꯅꯤꯡꯂꯣꯝꯗ ꯌꯨꯝ ꯈꯔ ꯇꯥꯔꯤꯌꯦ꯫ ꯑꯉꯥꯡꯁꯤꯡ ꯑꯗꯨꯝ ꯂꯥꯛꯏ ꯑꯩꯒꯤ ꯅꯥꯛꯇ꯫" ꯅꯤꯛꯅ, "ꯆꯥꯛ ꯏꯁꯤꯡꯗꯤ ꯀꯃꯥꯏ ꯇꯧꯕ ꯑꯕꯣꯛ?" ꯅꯨꯄꯤꯗꯨꯅ, "ꯑꯕꯣꯛ ꯏꯊꯟꯇ ꯊꯣꯡꯖꯔꯒ ꯆꯥꯔꯦ꯫ ꯃꯣꯏꯒꯤ ꯖꯣꯕ ꯀꯥꯔꯗ ꯁꯨꯕꯗꯣ ꯃꯌꯥꯝꯅ ꯁꯤꯟꯕꯤꯔꯒ ꯑꯕꯣꯛꯁꯨ ꯌꯥꯎꯍꯜꯂꯦ꯫ ꯑꯗꯨꯅ ꯆꯥꯕꯒꯤꯗꯤ ꯀꯩꯁꯨ ꯊꯣꯏꯗꯣꯛꯅ ꯋꯥꯗꯦ꯫" ꯁꯣꯟꯈ꯭ꯔꯕ ꯑꯍꯜꯗꯨ ꯊꯕꯛ ꯁꯨꯕ ꯌꯥꯎꯏ ꯇꯥꯕꯗꯨꯗ ꯅꯤꯛ ꯈꯖꯤꯛ ꯅꯨꯡꯉꯥꯏꯖꯗꯦ꯫ ꯑꯗꯨꯕꯨ ꯃꯥꯒꯤ ꯃꯊꯧ ꯅꯠꯇꯦ, ꯃꯥꯅ ꯀꯔꯤ ꯍꯥꯏꯔꯨꯅꯤ? ꯑꯍꯜꯗꯨꯒ ꯉꯥꯏꯍꯥꯛ ꯋꯥꯔꯤ ꯋꯥꯇꯥꯏ ꯑꯇꯣꯞꯄ ꯁꯥꯟꯅꯩ꯫ ꯄꯩꯁꯥ ꯈꯔ ꯄꯤꯔꯝꯁꯤꯔ ꯈꯟꯕꯅꯦ ꯅꯤꯛꯇꯨ꯫ ꯑꯗꯨꯕꯨ ꯋꯥꯈꯜ ꯂꯥꯟꯅ ꯆꯠꯈꯤꯗ꯭ꯔꯥ ꯈꯟꯗꯨꯅ ꯄꯤꯔꯝꯗ꯭ꯔꯦ꯫ ꯄꯨꯛꯅꯤꯡ ꯁꯣꯟꯊꯗꯅꯕ ꯋꯥꯍꯩ ꯀꯌꯥ ꯍꯥꯏꯔꯝꯃꯤ꯫ ꯃꯆꯥꯒꯤ ꯂꯃꯟꯗꯨ ꯃꯥꯅ ꯁꯣꯏꯗꯅ ꯈꯨꯝꯒꯅꯤ ꯍꯥꯏꯕꯒꯤ ꯊꯥꯖꯕ ꯀꯌꯥ ꯑꯃ ꯑꯍꯜꯗꯨꯗ ꯄꯤꯔꯝꯃꯤ꯫ ꯊꯦꯡꯖꯤꯜꯂꯛꯂꯦ꯫ ꯄꯨꯡ 11 ꯇꯥꯕ ꯑꯗꯨꯋꯥꯏꯗ ꯑꯍꯜꯗꯨꯒꯤ ꯌꯨꯝꯗꯒꯤ ꯊꯣꯔꯛꯂꯦ ꯃꯈꯣꯏ ꯑꯅꯤ꯫ ꯉꯁꯥꯏ ꯂꯥꯛꯈꯤꯕ ꯑꯃꯝꯕ ꯂꯝꯕꯤꯗꯨꯗ ꯑꯃꯨꯛ ꯍꯜꯂꯗꯨꯅ ꯒꯥꯔꯤ ꯍꯦꯛ ꯀꯥꯈꯠꯄꯒꯅꯦ ꯅꯦ ꯍꯦꯛ ꯇꯥꯕꯒꯨꯝ ꯐꯥꯎꯏ꯫ ꯍꯜꯂꯛꯄꯗꯗꯤ ꯒꯥꯔꯤꯗꯨ ꯁꯨꯔꯖꯅ ꯊꯧꯔꯛꯏ꯫ ꯅꯤꯛꯅ, ꯅꯇꯥꯁꯥꯒꯤ ꯃꯆꯦꯁꯦ ꯐꯅ ꯌꯥꯝꯅꯗꯤ ꯈꯪꯉꯝꯒꯅꯤ꯫ ꯁꯨꯔꯖꯅ ꯃꯣꯏ ꯃꯆꯤꯟ ꯃꯅꯥꯎꯁꯦ ꯀꯩꯅꯣꯝꯅꯦ, ꯀ꯭ꯔꯥꯏꯝꯗ ꯆꯦꯟꯅꯕꯤ ꯉꯥꯛꯇ ꯑꯣꯏꯅ ꯇꯧꯔꯗꯅ꯫" ꯅꯤꯛꯅ, "ꯑꯦ, ꯀꯩ ꯆꯦꯟꯅꯔꯒꯦ?" ꯁꯨꯔꯖꯅ, "ꯑꯣ, ꯆꯦꯟꯅꯗꯦ, ꯆꯦꯟꯅꯗꯦ꯫ ꯃꯇꯨꯒ ꯅꯨꯄꯤ ꯃꯄꯥꯝꯒꯤ ꯃꯤꯒ ꯁꯣꯛꯄ ꯌꯥꯄꯣꯟꯇꯦ꯫" ꯁꯨꯔꯖꯅ ꯉꯥꯡꯂꯤꯗꯨ ꯅꯤꯛ ꯇꯥꯁꯤꯟꯅꯗ꯭ꯔꯦ꯫ ꯐꯣꯟꯗꯨ ꯂꯧꯊꯣꯛꯇꯨꯅ ꯀꯅꯥꯒꯨꯝꯕ ꯑꯃꯗ ꯀꯣꯜ ꯇꯧꯈ꯭ꯔꯦ꯫ ꯁꯨꯔꯖ ꯃꯨꯔꯨꯝ ꯃꯨꯔꯨꯝ ꯁꯣꯜꯂꯤ꯫ "ꯊꯕꯛꯁꯦ ꯇꯧꯃꯤꯟꯅꯔꯒ ꯃꯥ ꯊꯣꯛꯄ ꯑꯃ ꯂꯩꯈꯤꯕꯁꯤꯗꯅꯦ ꯑꯩꯅ ꯄ꯭ꯔꯦꯁꯔ ꯀꯨꯀꯔ ꯑꯣꯜꯂꯛꯇꯣꯏꯁꯦ꯫ ꯑꯗꯨꯒ ꯑꯩꯉꯣꯟꯗ ꯑꯦꯟꯇꯦꯅꯥ ꯁꯝꯅꯗꯦ ꯍꯥꯏꯔꯛꯅꯤ꯫" ꯐꯣꯟꯗꯨ ꯄꯥꯏꯔꯛꯇ꯭ꯔ ꯃꯥꯜꯂꯦ꯫ ꯅꯤꯛ ꯑꯃꯨꯛꯁꯨ ꯇꯧꯁꯜꯂꯤ꯫ ꯍꯟꯗꯛꯇꯤ ꯄꯥꯏꯈꯠꯂꯛꯏ꯫ ꯋꯥꯔꯤꯗꯣ ꯐꯠ ꯐꯠ ꯍꯦꯛꯇ ꯁꯝꯅ ꯑꯗꯨꯃꯛ ꯁꯥꯟꯅꯩ꯫ "ꯍꯜꯂꯣ ꯏꯆꯦ, ꯑꯩ ꯅꯤꯛ꯫ ꯊꯦꯡꯗꯤ ꯊꯦꯡꯉꯤ, ꯈꯔ ꯗꯤꯁꯇꯔꯕ ꯇꯧꯔꯦ, ꯋꯥꯔꯧꯕꯤꯕ ꯌꯥꯗꯦꯀꯣ꯫ ꯏꯆꯦ ꯍꯣꯏꯅ ꯂꯩꯔꯤꯕ ꯍꯣꯇꯦꯜꯁꯦ ꯀꯔꯝꯕ ꯑꯣꯏꯕꯤꯔꯕꯅꯣ? ꯑꯣ, ꯍꯌꯦꯡꯁꯦ ꯂꯥꯛꯆꯒꯦ, ꯄꯨꯡ 11 ꯁ꯭ꯋꯥꯏꯗ꯫ ꯋꯥꯔꯤꯁꯦ ꯑꯝꯇ ꯁꯥꯟꯅꯖꯅꯤꯡꯉꯦ꯫ ꯍꯣꯏ, ꯌꯥꯝ ꯅꯨꯡꯉꯥꯏꯖꯔꯦ꯫" ꯅꯥꯀꯟ ꯑꯃꯗꯒꯤ ꯉꯥꯡꯂꯤꯕꯗꯨꯗꯤ ꯁꯨꯔꯖꯁꯨ ꯇꯥꯔꯨꯗ꯭ꯔꯦ꯫ ꯀꯣꯜꯗꯨ ꯊꯝꯈꯤꯕꯒ ꯅꯤꯛ ꯁꯨꯔꯖꯇ ꯑꯣꯟꯁꯤꯜꯂꯛꯏ꯫ "ꯅꯇꯥꯁꯥꯒꯤ ꯃꯆꯦꯗꯨꯅꯤ, ꯍꯌꯦꯡ ꯎꯅꯔꯨꯁꯦ꯫" ꯁꯨꯔꯖ ꯃꯉꯛ ꯅꯣꯝꯃꯤ꯫ ꯆꯤꯟꯕꯥꯜꯗꯗꯤ ꯄꯥꯎꯈꯨꯝꯗꯤ ꯄꯤꯔꯛꯇ꯭ꯔꯦ꯫ ꯃꯊꯪꯒꯤ ꯑꯌꯨꯛꯇꯨ ꯃꯍꯧꯁꯥꯒꯨꯝ ꯃꯉꯥꯜ ꯉꯟꯇꯥꯅ ꯂꯥꯛꯇꯨꯅ ꯃꯈꯣꯏ ꯃꯔꯤ ꯕ꯭ꯔꯦꯛꯐꯥꯁ ꯆꯥꯃꯤꯟꯅꯩ, ꯋꯥꯔꯤ ꯋꯥꯇꯥꯏ ꯇꯧꯗꯨꯅ꯫ ꯁꯟꯖꯣꯏꯅ, "ꯁꯦꯛꯃꯥꯏꯒꯤ ꯃꯇꯥꯡꯗꯨ ꯀꯝꯗꯧꯔꯦ ꯏꯕꯨꯡꯉꯣ?" ꯃꯉꯥꯜꯅ, "ꯑꯩꯈꯣꯏ ꯆꯠꯇ꯭ꯔꯤꯉꯩ ꯃꯤ ꯈꯔ ꯍꯥꯟꯅ ꯄꯥꯎ ꯂꯧꯕ ꯊꯥꯒꯦ ꯍꯥꯏꯅ ꯄ꯭ꯂꯥꯟ ꯇꯧꯔꯦ ꯑꯪꯀꯜ꯫ ꯍꯌꯦꯡ ꯍꯪꯆꯤꯠꯁꯤꯗ ꯊꯥꯔꯒꯦ꯫" ꯁꯟꯖꯣꯏꯅ, "ꯑꯗꯨꯁꯨ ꯌꯥꯏ꯫ ꯐꯔꯦ, ꯅꯪꯅ ꯐꯒꯅꯤ ꯍꯥꯏꯗꯨ ꯇꯧꯔꯣ꯫ ꯑꯋꯥꯠ ꯑꯄꯥ ꯂꯩꯔꯛꯄꯗ ꯍꯦꯛꯇ ꯍꯥꯏꯔꯛꯎ꯫" ꯃꯉꯥꯜꯅ, "ꯍꯣꯏ ꯑꯪꯀꯜ꯫" ꯃꯉꯥꯜꯗꯨ ꯁꯤꯝꯔꯟꯗ ꯑꯃꯨꯛ ꯑꯣꯟꯁꯤꯜꯂꯛꯇꯨꯅ ꯍꯥꯏꯔꯛꯏ, "ꯁꯤꯝ, ꯕꯣꯔꯤꯁꯀꯤ ꯋꯥꯗꯣ ꯀꯔꯝ ꯀꯥꯟꯗ ꯁꯤꯟꯅꯁꯤꯒꯦ?" ꯁꯤꯝꯔꯟꯅ, "ꯅꯪꯅ ꯍꯥꯏꯔꯣ, ꯑꯩ ꯍꯥꯏꯈꯤꯒꯦ ꯃꯉꯣꯟꯗ꯫" ꯃꯉꯥꯜꯅ, "ꯑꯗꯨꯗꯤ ꯍꯪꯆꯤꯠꯁꯦ ꯍꯥꯏꯈ꯭ꯔꯣ꯫" ꯁꯤꯝꯔꯟꯅ, "ꯍꯧꯖꯤꯛ ꯑꯗꯨꯝ ꯀꯣꯜ ꯇꯧꯔꯣꯔꯥ?" ꯃꯉꯥꯜꯅ, "ꯇꯧꯔꯣ꯫" ꯁꯤꯝꯔꯟ ꯃꯥꯒꯤ ꯐꯣꯟꯗꯨ ꯁ꯭ꯋꯤꯆ ꯑꯣꯟ ꯇꯧꯏ, ꯑꯗꯨꯒ ꯕꯣꯔꯤꯁꯀꯤ ꯅꯝꯕꯔꯗꯨꯗ ꯀꯣꯜ ꯇꯧꯁꯤꯜꯂꯤ꯫ ꯂꯥꯎꯗ ꯁ꯭ꯄꯤꯀꯔ ꯊꯥꯗꯣꯛꯇꯨꯅ ꯐꯣꯟꯗꯨ ꯇꯦꯕꯜꯗ ꯊꯝꯃꯤ꯫ ꯕꯣꯔꯤꯁꯇꯨ ꯔꯤꯡ ꯆꯠꯄꯒ ꯑꯗꯨꯝ ꯁꯠ ꯄꯥꯏꯈꯠꯂꯛꯏ꯫ "ꯍꯜꯂꯣ?" ꯁꯤꯝꯔꯟ ꯂꯩꯔꯤꯕ ꯑꯍꯨꯝꯗꯨꯗ ꯍꯥꯏꯐꯦꯠ ꯌꯦꯡꯂꯒ ꯇꯞꯅ ꯈꯨꯝꯃꯤ, "ꯗꯥ ꯕꯣꯔꯤꯁ꯫" "ꯍꯥꯎ, ꯀꯩꯗꯧꯔꯒꯦ?" "ꯍꯪꯆꯤꯠ ꯊꯕꯛ ꯂꯩꯕ꯭ꯔꯣ? ꯎꯅꯕ ꯌꯥꯒꯗ꯭ꯔꯣ?" "ꯐꯔꯛ ꯇꯥꯔꯅꯤꯌꯦ꯫ ꯀꯩ ꯂꯩꯒꯦ?" "ꯑꯩꯈꯣꯏ ꯕꯥꯒꯤ ꯊꯕꯛ ꯃꯐꯝ ꯑꯃ ꯑꯩꯉꯣꯟꯗ ꯁꯦꯟꯅꯧ ꯍꯥꯏꯔꯛꯄ, ꯍꯌꯦꯡꯗꯩ ꯍꯧꯔꯗꯣꯏꯕ꯫" "ꯀꯩ ꯂꯝꯗꯅꯣ?" "ꯁꯦꯛꯃꯥꯏ ꯑꯁꯣꯝꯗꯅꯦ, ꯅꯪ ꯈꯪꯉꯔꯣꯏ, ꯃꯅꯨꯡ ꯈꯔ ꯆꯪꯉꯤ꯫" ꯀꯥꯗꯨꯗ ꯐꯝꯂꯤꯕ ꯃꯈꯣꯏ ꯃꯔꯤꯗꯨ ꯑꯃꯅ ꯑꯃꯗ ꯌꯦꯡꯅꯩ꯫ ꯃꯉꯥꯜ ꯁꯤꯝꯔꯟꯗ ꯏꯪꯒꯤꯠ ꯇꯧꯏ, ꯋꯥꯔꯤꯗꯨ ꯃꯈꯥ ꯇꯥꯈꯣ ꯍꯥꯏꯕꯒꯨꯝ꯫ ꯁꯤꯝꯔꯟꯁꯨ ꯐꯣꯟꯗꯨꯗ ꯑꯣꯟꯁꯤꯜꯂꯒ ꯑꯃꯨꯛ ꯃꯈꯥ ꯇꯥꯏ꯫ "ꯁꯦꯛꯃꯥꯏꯕꯨ ꯀꯩꯒꯤ ꯈꯪꯉꯣꯏꯗꯣꯏꯕ? ꯌꯥꯝ ꯆꯠꯂꯤꯅ ꯀꯣꯏꯕ꯫" "ꯀꯣꯏꯕ ꯆꯠꯅꯩꯗꯣ ꯑꯗꯣꯝꯗ ꯅꯠꯇꯦ, ꯈꯪꯉꯣꯏꯕ ꯅꯪꯅ꯫" "ꯑꯦ, ꯑꯩꯉꯣꯟꯗꯐꯥꯎ ꯍꯥꯏꯅꯤꯡꯗ꯭ꯔꯤꯔꯣ? ꯍꯥꯏꯖꯤꯟꯅꯔꯒ ꯅꯨꯄꯤ ꯎꯅꯕ ꯆꯠꯇꯣꯔꯤꯕ?" "ꯍꯦꯔꯥ, ꯅꯨꯡꯉꯥꯏꯈꯤꯗ꯭ꯔꯦ꯫ ꯀꯥꯏꯗꯩ ꯅꯨꯄꯤꯅꯣ? ꯑꯩ ꯅꯪ ꯈꯛꯇꯅꯤꯀꯣ ꯀꯣꯏꯔꯤꯁꯦ꯫" "ꯑꯗꯨꯏꯔꯕ ꯆꯠꯇꯧꯕ ꯂꯝꯒ ꯂꯣꯠꯂꯤꯗꯣ?" "ꯑꯁ, ꯃꯅꯨꯡ ꯌꯥꯝ ꯆꯪꯉꯦ ꯍꯥꯏ ꯋꯥꯅꯦ꯫ ꯃꯌꯥꯝꯅ ꯅꯨꯡ ꯂꯩꯉꯣꯏ ꯆꯥꯝꯅꯕꯗꯨꯗꯩ ꯑꯃꯨꯛ ꯆꯪꯈꯤꯗꯣꯏꯅꯤ꯫" "ꯑꯩ ꯈꯪꯉꯤꯅ, ꯏꯃꯥꯟꯅꯕꯤ ꯂꯩꯌꯦ꯫ ꯀꯗꯣꯝꯗ ꯆꯪꯗꯣꯏꯕ ꯑꯗꯨꯗꯤ?" "ꯅꯃꯥꯟꯅꯕꯤ ꯀꯅꯥ?" "ꯍꯥꯌꯔ ꯁꯦꯀꯦꯟꯗꯔꯤꯗ ꯇꯝꯃꯤꯟꯅꯔꯛꯄꯅꯦ꯫" "ꯑꯣ, ꯑꯣꯏꯔꯣꯝꯗ ꯊꯦꯛꯄ ꯑꯃ ꯂꯩꯕꯅꯦ꯫ ꯑꯗꯨꯗꯩ ꯌꯥꯝ ꯁꯥꯡꯅ ꯆꯪꯉꯤꯗ꯫" "ꯀꯩꯒꯤꯅꯣ ꯌꯥꯝ ꯃꯅꯨꯡ ꯆꯪꯅ ꯊꯕꯛ ꯇꯧꯗꯣꯏꯗꯤ?" "ꯂꯝꯕꯤ ꯁꯦꯝꯕꯩꯅꯤꯗ꯫" "ꯌꯨꯝꯕꯨ ꯇꯥꯕ꯭ꯔꯣ ꯃꯅꯨꯡ ꯆꯪꯉꯒ?" "ꯑꯍꯨꯝ ꯃꯔꯤ ꯇꯥꯕꯖꯥꯠꯅꯤ꯫" "ꯑꯣ, ꯑꯗꯨꯗꯤ ꯁꯪꯕ ꯀꯥꯟꯗ ꯎꯅꯔꯁꯦ꯫ ꯑꯩꯁꯨ ꯊꯝꯃꯒꯦ, ꯊꯕꯛ ꯂꯣꯏꯁꯤꯜꯂꯨꯈꯤꯒꯦ꯫" "ꯍꯣꯏ, ꯍꯣꯏ, ꯍꯣꯏ꯫" ꯀꯣꯜꯗꯨ ꯀꯛꯄꯒ ꯁꯤꯝꯔꯟ ꯁꯣꯔ ꯁꯥꯡꯅ ꯍꯣꯟꯇꯣꯛꯏ꯫ ꯅꯇꯥꯁꯥ ꯅꯣꯛꯐꯦꯠ ꯇꯧꯅ ꯁꯤꯝꯔꯟꯒꯤ ꯂꯦꯡꯖꯨꯝꯗ ꯄꯣꯞ ꯄꯣꯞ ꯊꯥꯏ꯫ ꯃꯉꯥꯜꯅ, "ꯃꯐꯝꯁꯦ ꯄꯨꯟꯗꯧꯔꯦꯀꯣ ꯑꯗꯨꯗꯤ?" ꯁꯤꯝꯔꯟꯅ, "ꯄꯨꯟꯗꯧꯔꯦ ꯑꯪꯀꯜ꯫ ꯃꯤ ꯍꯥꯟꯅ ꯊꯥꯔꯔꯣꯏꯁꯦ, ꯑꯩꯈꯣꯏ ꯍꯦꯛꯇ ꯆꯠꯂꯁꯦ꯫" ꯅꯇꯥꯁꯥꯅ, "ꯀꯩꯁꯨ ꯈꯨꯗꯣꯡꯊꯤꯕ ꯊꯣꯛꯑꯣꯏꯗ꯭ꯔꯣ?" ꯃꯉꯥꯜꯅ, "ꯀꯤꯕ꯭ꯔꯥꯅꯦ?" ꯅꯇꯥꯁꯥ ꯃꯉꯥꯜꯗ ꯁꯪꯇ꯭ꯔꯤꯛ ꯌꯦꯡꯂꯛꯏ, ꯑꯗꯨꯒ ꯃꯉꯛꯇꯨ ꯐꯠ ꯐꯠ ꯍꯥꯏꯔꯛꯏ, "ꯀꯤꯗꯦ" ꯍꯥꯏꯔꯤꯕꯅꯤ꯫ ꯃꯉꯥꯜꯅ, "ꯍꯌꯦꯡ ꯆꯠꯀꯅꯤ ꯍꯥꯏꯔꯕꯅꯤꯅ ꯑꯩꯈꯣꯏ ꯅꯣꯡꯃ ꯅꯠꯇ꯭ꯔꯒ ꯅꯤꯅꯤ ꯆꯣꯟꯊꯔꯒ ꯆꯠꯄ ꯇꯥꯕ꯫" ꯁꯟꯖꯣꯏꯅ, "ꯁꯤꯜꯂꯛꯑꯣ ꯅꯪꯅ, ꯑꯩꯁꯨ ꯌꯥꯎꯒꯗ꯭ꯔꯥ?" ꯅꯇꯥꯁꯥꯅ, "ꯑꯪꯀꯜ ꯂꯩꯍꯧꯕꯅ ꯐꯔꯣꯏꯗ꯭ꯔꯥ? ꯁꯣꯝꯒꯤ ꯄꯥꯎ ꯂꯧꯊꯣꯛ ꯂꯧꯁꯤꯟ, ꯆꯦꯟꯊꯣꯛ ꯆꯦꯟꯁꯤꯟꯒꯦ꯫" ꯃꯉꯥꯜꯅ, ꯑꯗꯨ ꯆꯨꯝꯃꯤ, ꯑꯪꯀꯜ ꯌꯥꯎꯗꯕꯅ ꯐꯔꯅꯤ꯫" ꯁꯟꯖꯣꯏꯅ, "ꯐꯔꯦ ꯐꯔꯦ, ꯅꯣꯏꯅ ꯐꯅꯤ ꯍꯥꯏꯕꯗꯣ ꯇꯧꯔꯁꯤ꯫" ꯁꯤꯝꯔꯟꯅ, "ꯍꯤꯌꯔꯤꯡꯗꯣ ꯈꯔ ꯊꯨꯖꯤꯟꯅꯕ ꯑꯪꯀꯜꯅ ꯁꯤꯟꯕꯤꯔꯝꯃꯣ꯫" ꯁꯟꯖꯣꯏꯅ, "ꯑꯩ ꯍꯪꯆꯤꯠ ꯆꯠꯇꯧꯔꯤꯕꯅꯤ꯫" ꯃꯉꯥꯜꯅ, "ꯑꯗꯨꯗꯤ ꯑꯩ ꯑꯃꯨꯛ ꯆꯠꯈ꯭ꯔꯒꯦ꯫ ꯆꯠꯄꯒꯤ ꯄꯥꯎꯗꯣ ꯀꯟꯐꯥꯔꯝ ꯇꯥꯔꯀꯥꯟꯗ ꯍꯥꯏꯔꯛꯑꯒꯦ꯫" ꯅꯇꯥꯁꯥꯅ, "ꯍꯩ꯫" ꯃꯉꯥꯜꯗꯨ ꯊꯣꯛꯈ꯭ꯔꯦ꯫ ꯑꯇꯩ ꯑꯍꯨꯝꯗꯨ ꯃꯈꯥ ꯇꯥꯅ ꯋꯥꯔꯤ ꯁꯥꯟꯅꯍꯧꯔꯤ꯫ ꯁꯟꯖꯣꯏꯅ, "ꯁꯤꯝꯔꯟ, ꯅꯪ ꯆꯠꯄ ꯌꯥꯎꯗꯣꯏꯁꯦ ꯑꯪꯀꯜꯗꯤ ꯃꯊꯥ ꯁꯥꯏꯅꯦ꯫" ꯁꯤꯝꯔꯟꯅ, "ꯀꯩꯗꯧꯔꯒꯦ ꯑꯪꯀꯜ?" ꯁꯟꯖꯣꯏꯅ, "ꯅꯈꯣꯏ ꯏꯃꯥꯅ ꯈꯪꯂꯗꯤ ꯑꯪꯀꯜꯗꯤ ꯌꯥꯝꯅ ꯋꯥꯔꯧꯔꯅꯤ꯫" ꯁꯤꯝꯔꯟꯅ, "ꯑꯪꯀꯜ, ꯀꯩꯒꯤ ꯋꯥꯔꯧꯗꯣꯏꯅꯣ? ꯈꯪꯂꯁꯨ ꯀꯥꯏꯗꯤꯌꯦ, ꯑꯩꯅ ꯐꯖꯅ ꯑꯗꯨꯝ ꯍꯥꯏꯅꯤ꯫" ꯅꯇꯥꯁꯥꯅ, "ꯊꯥ ꯑꯃꯗꯤ ꯐꯥꯔꯛꯇꯣꯔꯦ꯫ ꯁꯦꯛꯃꯥꯏꯗ ꯆꯠꯇꯣꯏꯁꯦ ꯅꯨꯃꯤꯠ ꯀꯌꯥꯒꯤꯅꯣ ꯍꯥꯏꯕ ꯉꯝꯗꯦ꯫ ꯑꯩꯁꯨ ꯅꯪꯒꯤ ꯈꯟꯕꯗ ꯋꯥꯏ꯫" ꯁꯤꯝꯔꯟꯅ, "ꯑꯩꯒꯤ ꯀꯩꯝꯇ ꯈꯟꯒꯅꯨ, ꯑꯩꯅ ꯌꯥꯅꯕ ꯑꯗꯨꯝ ꯁꯤꯟꯒꯦ꯫ ꯅꯪ ꯆꯦꯛꯁꯤꯜꯂꯣ, ꯀꯣꯏꯊꯤ ꯊꯤꯔꯤꯕꯅꯦ ꯅꯪ꯫" ꯅꯇꯥꯁꯥ ꯇꯞꯅ ꯅꯣꯟꯊꯈ꯭ꯔꯦ, ꯑꯗꯨꯒ ꯃꯉꯛꯇꯨ ꯈꯖꯤꯛ ꯅꯣꯝꯂꯛꯏ꯫ ꯁꯟꯖꯣꯏꯅ, "ꯑꯩꯁꯦ ꯃꯤ ꯎꯅꯗꯧꯕ ꯈꯔꯁꯨ ꯂꯩ꯫ ꯑꯪꯀꯜ ꯍꯥꯟꯅ ꯍꯧꯒꯠꯂꯒꯦꯀꯣ꯫" ꯅꯇꯥꯁꯥꯅ, "ꯍꯣꯏ ꯑꯪꯀꯜ꯫" ꯁꯟꯖꯣꯏ ꯊꯣꯛꯈꯤꯕꯒ ꯅꯇꯥꯁꯥꯗꯨ ꯁꯤꯝꯔꯟꯗ ꯋꯥꯔꯤ ꯁꯥꯔꯛꯏ꯫ "ꯅꯪ ꯌꯥꯝ ꯍꯩꯌꯦ꯫" "ꯀꯩꯅꯣ ꯍꯩꯔꯤꯕꯣ?" "ꯕꯣꯔꯤꯁꯀ ꯋꯥꯔꯤ ꯁꯥꯟꯅꯕꯗꯣ ꯇꯁꯦꯡꯅ ꯅꯨꯡꯁꯤꯅꯕꯒ ꯃꯥꯜꯂꯦ꯫" "ꯃꯇꯥꯡ ꯃꯇꯥꯡꯒꯤꯅꯦ꯫ ꯑꯗꯣ ꯅꯪ ꯗꯥ ꯁꯨꯔꯖ ꯃꯤꯁ ꯇꯧꯗ꯭ꯔꯣ?" ꯁꯤꯝꯔꯟ ꯅꯇꯥꯁꯥꯗ ꯃꯨꯟꯅ ꯌꯦꯡꯂꯛꯏ, ꯑꯗꯨꯒ ꯑꯃꯨꯛ ꯃꯃꯥꯏꯗꯨ ꯂꯩꯊꯣꯛꯈ꯭ꯔꯦ꯫ ꯅꯇꯥꯁꯥꯁꯨ ꯑꯃꯨꯛ ꯍꯟꯅ ꯍꯪꯂꯛꯏ, "ꯗꯥ ꯁꯨꯔꯖ ꯃꯤꯁ ꯇꯧꯗ꯭ꯔꯣ ꯍꯥꯏꯕ?" "ꯑꯁ, ꯅꯇꯥꯁꯥ, ꯍꯧꯈ꯭ꯔꯕ ꯋꯥꯔꯤ ꯇꯣꯛꯑꯁꯦ꯫ ꯑꯩ ꯌꯥꯝ ꯅꯨꯡꯉꯥꯏꯇꯦ꯫ ꯅꯣꯏ ꯑꯅꯤ ꯐꯥꯒꯤ ꯐꯥꯒꯤꯗꯩ ꯀꯥꯏꯅꯕ ꯍꯥꯏꯗꯣ ꯑꯣꯏꯔꯦ꯫" "ꯀꯩꯁꯨ ꯈꯜꯂꯨꯅꯨꯗ꯫ ꯑꯩꯒꯤ ꯃꯔꯝꯒꯤ ꯀꯥꯏꯅꯕꯗꯧꯅ ꯑꯩ ꯈꯜꯂꯦ꯫ ꯏꯊꯟꯗ ꯅꯨꯡꯉꯥꯏꯇꯦ꯫" "ꯅꯪꯒꯤ ꯃꯔꯝꯒꯤ ꯅꯠꯇꯦ꯫ ꯑꯩꯗꯤ ꯑꯩꯒꯤ ꯃꯔꯨꯞꯀꯤ ꯂꯃꯟ ꯈꯨꯝꯕꯗ ꯃꯇꯦꯡ ꯄꯥꯡꯕꯅꯦ꯫ ꯅꯪ ꯀꯩꯝꯇ ꯈꯟꯒꯅꯨ꯫ ꯂꯥꯏꯕꯛꯇ ꯇꯝꯂꯝꯕꯅꯦ꯫" "ꯂꯥꯏꯕꯛꯇ ꯇꯝꯂꯝꯃꯗꯤ ꯅꯣꯏ ꯑꯅꯤ ꯑꯃꯨꯛ ꯍꯟꯖꯤꯟꯅꯧꯀꯣ꯫" ꯁꯤꯝꯔꯟ ꯅꯣꯛꯐꯦꯠ ꯇꯧꯔꯗꯨꯅ ꯇꯞꯅ ꯄꯥꯎꯈꯨꯝ ꯄꯤꯔꯛꯏ꯫ "ꯅꯇꯥꯁꯥ, ꯅꯪꯒꯤ ꯋꯥꯔꯤꯁꯦ ꯗꯥ ꯁꯨꯔꯖꯅ ꯍꯥꯏꯕ ꯋꯥ ꯌꯥꯝ ꯅꯤꯡꯁꯤꯡꯉꯛꯏ꯫" "ꯀꯩ ꯋꯥꯅꯣ?" "ꯃꯥꯅ ꯍꯥꯏ, ꯃꯥꯒ ꯑꯩꯒꯁꯦ ꯂꯥꯏꯕꯛꯇ ꯇꯝꯂꯝꯕꯒꯤ ꯁꯣꯏꯗꯅ ꯀꯥꯏꯅꯈ꯭ꯔꯁꯨ ꯈꯨꯕꯥꯛ ꯃꯌꯤ ꯁꯦꯝꯗꯣꯛꯑꯒ ꯑꯃꯨꯛ ꯊꯨꯡꯅꯁꯦꯅ ꯑꯗꯨ ꯅꯤꯡꯁꯤꯡꯉꯛꯏ꯫" ꯁꯤꯝꯔꯟ ꯋꯥꯗꯨ ꯍꯥꯏꯅ ꯍꯥꯏꯅ ꯃꯄꯤ ꯏꯔꯥ ꯆꯦꯜꯂꯛꯏ꯫ ꯃꯣꯃꯣꯟꯁꯨ ꯑꯗꯨꯃꯛ ꯅꯣꯛꯏ꯫ ꯅꯇꯥꯁꯥ ꯈꯔꯒ ꯆꯪꯁꯤꯟꯗꯨꯅ ꯁꯤꯝꯔꯟꯕꯨ ꯊꯦꯝꯖꯤꯜꯂꯤ꯫ "ꯁꯤꯝ, I am sorry. ꯑꯩꯅ ꯅꯪ ꯅꯨꯡꯉꯥꯏꯇꯅꯕ ꯍꯥꯏꯕ ꯑꯣꯏꯅ ꯊꯣꯛꯑꯦ꯫ ꯉꯁꯤ ꯅꯪꯅ ꯃꯥ ꯑꯃꯨꯛ ꯅꯤꯡꯁꯤꯡꯍꯟꯕꯁꯦ ꯌꯥꯝ ꯍꯔꯥꯎꯋꯦ꯫ ꯑꯩ ꯃꯥꯒꯤꯗꯃꯛ ꯑꯃꯨꯛ ꯐꯥꯎ ꯀꯞꯇ꯭ꯔꯤ꯫ ꯑꯗꯣ ꯉꯁꯤ ꯑꯝꯇ ꯄꯦꯟꯅ ꯑꯝꯇ ꯀꯞꯆꯒꯦ꯫ ꯅꯪ ꯑꯩ ꯊꯦꯝꯕꯤꯌꯨꯀꯣ, ꯅꯇꯥꯁꯥ꯫ ꯑꯩ ꯉꯁꯤꯈꯛ ꯄꯦꯟꯅ ꯀꯞꯆꯒꯦ꯫ ꯁꯤꯝ꯫" ꯁꯤꯝꯔꯟ ꯀꯞꯅ ꯀꯞꯅ ꯋꯥ ꯉꯥꯡꯂꯛꯏ꯫ "ꯃꯥ ꯑꯩꯉꯣꯟꯗ ꯌꯥꯝ ꯁꯥꯎꯔꯝꯒꯅꯤ, ꯌꯥꯝ ꯋꯥꯔꯧꯔꯝꯒꯅꯤꯌꯦ꯫ ꯑꯩꯅ ꯁꯣꯏꯕꯅꯦ, ꯑꯩꯅ꯫ ꯅꯠꯇꯦ, ꯑꯩꯕꯨ ꯁꯣꯏꯕ꯭ꯔꯥꯅꯦ? ꯅꯇꯥꯁꯥ, ꯅꯪ ꯑꯝꯇ ꯍꯥꯏꯌꯨ, ꯑꯩ ꯂꯥꯟꯕ꯭ꯔꯥ?" "ꯂꯥꯟꯗꯦ ꯁꯤꯝ, ꯅꯪꯁꯨ ꯂꯥꯟꯗꯦ, ꯗꯥ ꯁꯨꯔꯖꯁꯨ ꯂꯥꯟꯗꯦ꯫ ꯃꯇꯥꯡ ꯃꯇꯝꯅꯅꯦ, ꯅꯪ ꯀꯩꯝ ꯈꯟꯖꯤꯟꯒꯅꯨ꯫" ꯁꯤꯝ ꯃꯉꯛꯇꯨ ꯅꯣꯝꯃꯤ, ꯑꯗꯨꯒ ꯅꯇꯥꯁꯥꯗ ꯀꯣꯟꯁꯤꯜꯂꯒ ꯄꯦꯟꯅ ꯀꯞꯄꯤ꯫ ꯁꯣꯝꯗ ꯅꯤꯛꯀ ꯁꯨꯔꯖꯀ ꯖꯣꯁꯤ ꯍꯣꯏꯅ ꯂꯩꯔꯤꯕ ꯍꯣꯇꯦꯜꯗꯨ ꯌꯧꯔꯦ꯫ ꯖꯣꯁꯤꯗ ꯐꯣꯟ ꯇꯧꯗꯨꯅ ꯃꯈꯣꯏꯒꯤ ꯔꯨꯝꯗ ꯆꯪꯃꯤꯟꯅꯔꯛꯏ꯫ ꯔꯕꯤꯁꯨ ꯇꯝꯄꯥꯛꯁꯨ ꯂꯣꯏꯅ ꯂꯩꯔꯝꯃꯤ꯫ ꯖꯣꯁꯤꯅ, "ꯁꯥꯔ, ꯀꯣꯐꯤ ꯑꯣꯏꯅ ꯂꯧꯖꯔꯨꯔꯣꯔꯥ? ꯀꯔꯤ ꯊꯛꯄꯅꯣ ꯈꯪꯗ꯭ꯔꯦ꯫" ꯅꯤꯛꯅ, "ꯌꯥꯔꯅꯤ ꯏꯆꯦ, ꯀꯩꯝꯇ ꯇꯧꯕꯤꯔꯨꯔꯅꯨ꯫ ꯋꯥꯔꯤ ꯑꯣꯏꯅ ꯁꯥꯟꯅꯁꯦ ꯃꯌꯥꯝ ꯄꯨꯟꯅ꯫" ꯖꯣꯁꯤꯅ, "ꯍꯣꯏ, ꯐꯅꯤ꯫" ꯅꯤꯛꯅ, "ꯏꯆꯦ, ꯅꯇꯥꯁꯥꯒꯤ ꯂꯩꯐꯝ ꯈꯪꯉꯦ꯫" ꯇꯝꯄꯥꯛꯅ, "ꯍꯥ? ꯀꯩꯗ ꯂꯩꯒꯦ ꯏꯕꯨꯡꯉꯣ ꯃꯥꯕꯣ?" ꯅꯤꯛꯅ, "ꯃꯥ ꯀꯩꯁꯨ ꯇꯧꯗꯦ, ꯐꯖꯅ ꯂꯩꯔꯤ꯫ ꯑꯗꯣ ꯑꯩꯈꯣꯏꯅ ꯆꯠꯂꯨꯕꯗ ꯃꯥ ꯂꯣꯠꯈꯤꯅꯤ꯫ ꯑꯗꯨꯅ ꯍꯦꯛꯇ ꯆꯠꯂꯨꯕ ꯌꯥꯔꯣꯏ꯫" ꯔꯕꯤꯅ, "ꯑꯗꯨꯗꯤ ꯀꯝꯗꯧꯕ?" ꯅꯤꯛꯅ, "ꯑꯩ ꯏꯆꯦꯗ ꯋꯥ ꯈꯔ ꯍꯪꯖꯒꯦ, ꯁꯦꯡꯅ ꯈꯨꯝꯕꯤꯌꯨꯀꯣ꯫" ꯖꯣꯁꯤꯅ, "ꯍꯣꯏ꯫" ꯅꯤꯛꯅ, "ꯏꯃꯥ ꯄꯤꯁꯛ ꯂꯩꯇꯕ ꯅꯨꯃꯤꯠꯀꯤ ꯅꯨꯡꯗꯥꯡꯗ ꯏꯃꯥ ꯄꯤꯁꯛꯅ ꯐꯣꯟꯗ ꯁꯥꯟꯅꯈꯤꯕ ꯋꯥꯔꯤꯗꯣ ꯏꯆꯦꯅ ꯇꯥꯍꯧꯕꯁꯤꯡꯗꯣ ꯂꯣꯏꯅ ꯍꯥꯏꯕꯤꯌꯨ꯫" ꯖꯣꯁꯤ ꯃꯃꯤꯠ ꯃꯅꯥ ꯆꯞ ꯌꯨꯡꯅ ꯃꯌꯥꯝꯗꯨꯗ ꯌꯦꯡꯉꯤ꯫ ꯃꯇꯤꯟ ꯌꯣꯠꯊꯩ, ꯑꯗꯨꯒ ꯇꯞꯅ ꯍꯥꯏꯔꯛꯏ꯫ "ꯑꯍꯤꯡꯅꯤ꯫ ꯑꯍꯤꯡꯗꯅꯦ ꯁꯥꯟꯅꯈꯤꯕ ꯋꯥꯔꯤꯗꯣ꯫ ꯑꯩ ꯇꯨꯝꯊꯔꯨꯔꯒ ꯃꯤꯀꯞ ꯊꯣꯛꯂꯛꯄꯗ ꯋꯥꯔꯤ ꯁꯥꯟꯅꯔꯝꯕꯗꯒꯤ ꯀꯥ ꯊꯪꯅꯕꯗ ꯂꯨꯝꯃꯒ ꯑꯩꯅ ꯇꯥꯈꯤꯕ꯫ ꯋꯥꯔꯤ ꯁꯥꯟꯅꯔꯤꯕꯗꯣ ꯕꯕꯥꯆꯥꯒ ꯑꯃꯨꯛ ꯁꯥꯟꯅꯩ, ꯑꯗꯨꯒ ꯑꯇꯣꯞꯄ ꯃꯤ ꯑꯃꯒꯁꯨ ꯑꯃꯨꯛ ꯁꯥꯟꯅꯩ꯫" ꯅꯤꯛꯅ, "ꯀꯩꯀꯩ ꯋꯥꯔꯤ ꯁꯥꯟꯅꯈꯤꯕꯅꯣ ꯍꯥꯏꯕꯤꯌꯨ ꯆꯦ꯫" ꯖꯣꯁꯤꯅ, "ꯕꯕꯥꯆꯥꯒ ꯁꯥꯟꯅꯕꯗꯨꯗꯤ ꯌꯥꯝ ꯈꯠꯅꯩ꯫ ꯃꯃꯥꯆꯥꯒꯤ ꯄꯦꯄꯔꯗ ꯐꯣꯡꯈꯤꯕ ꯑꯥꯔꯇꯤꯀꯜꯗꯨꯒꯤ ꯃꯇꯥꯡꯗ ꯁꯦꯡꯗꯣꯛꯑꯣ ꯌꯥꯝ ꯍꯥꯏ꯫ ꯃꯃꯥꯆꯥꯅ ꯁꯦꯡꯗꯣꯛꯑꯣꯏ ꯍꯥꯏꯅ ꯀꯪꯌꯦꯠ ꯌꯦꯠꯄꯅꯦ꯫ ꯑꯇꯣꯞꯄ ꯑꯃꯒ ꯁꯥꯟꯅꯕꯗꯣ ꯅꯨꯄꯥ ꯈꯣꯟꯖꯦꯜꯅꯤ꯫ ꯑꯩ ꯇꯞꯅ ꯇꯥꯕꯅꯤꯅ ꯀꯅꯥꯅꯣꯗꯤ ꯈꯪꯗ꯭ꯔꯦ꯫ ꯁꯦꯛꯃꯥꯏꯗ ꯂꯥꯛꯑꯣ, ꯋꯥꯔꯤ ꯁꯥꯁꯤ ꯍꯥꯏ꯫ ꯔꯤꯄꯣꯔꯇꯔ ꯑꯃ ꯐꯥꯖꯤꯟꯕꯒꯤ ꯋꯥꯔꯤꯁꯨ ꯍꯥꯏ꯫ ꯑꯗꯨ ꯀꯟꯅꯤꯡꯂꯕꯗꯤ ꯃꯃꯥꯆꯥ ꯂꯥꯛꯑꯣ ꯍꯥꯏ꯫" ꯅꯤꯛꯅ, "ꯅꯨꯃꯤꯠꯇꯨꯗ ꯀꯩꯝꯇ ꯈꯥꯝꯍꯧꯗ꯭ꯔꯕ ꯏꯆꯦꯅ?" ꯖꯣꯁꯤꯅ, "ꯑꯩꯅ ꯈꯥꯝꯕ ꯉꯝꯕ ꯅꯠꯇꯦ꯫ ꯃꯃꯥꯆꯥꯗꯤ ꯃꯥꯅ ꯅꯤꯡꯈ꯭ꯔꯗꯤ ꯇꯧꯗꯅ ꯇꯣꯛꯇꯕꯅꯦ꯫" ꯅꯤꯛꯅ, "ꯁꯦꯛꯃꯥꯏꯒꯤ ꯃꯐꯝꯁꯦ ꯏꯆꯦ ꯈꯪꯕꯤꯕ꯭ꯔꯥ?" ꯖꯣꯁꯤꯅ, "ꯑꯩ ꯃꯐꯝ, ꯑꯩꯅ ꯃꯐꯝꯗꯣ꯫" ꯖꯣꯁꯤꯗꯨ ꯀꯩꯒꯨꯝꯕ ꯑꯃ ꯅꯤꯡꯁꯤꯡꯂꯛꯇꯨꯅ ꯐꯝꯂꯝꯕꯗꯒꯤ ꯍꯧꯒꯠꯂꯤ꯫ ꯃꯈꯣꯏꯅ ꯄꯨꯔꯛꯄ ꯇ꯭ꯔꯣꯂꯤ ꯕꯦꯒꯇꯨ ꯆꯤꯡꯊꯣꯔꯛꯏ꯫ ꯕꯦꯒꯇꯨꯗ ꯀꯣꯏꯑꯣꯠ ꯑꯣꯠꯂꯒ ꯀꯔꯤꯒꯨꯝꯕ ꯑꯃ ꯊꯤꯔꯤ꯫ ꯃꯌꯥꯝꯗꯨ ꯋꯥ ꯉꯥꯡꯗꯅ ꯁꯨꯝ ꯌꯦꯡꯂꯒ ꯂꯩ꯫ ꯉꯥꯏꯍꯥꯛꯀꯤ ꯃꯇꯨꯡꯗ ꯖꯣꯁꯤ ꯆꯦ ꯑꯃ ꯄꯨꯊꯣꯔꯛꯇꯨꯅ ꯅꯤꯛꯇ ꯎꯠꯂꯤ꯫ ꯖꯣꯁꯤꯅ, "ꯃꯃꯥꯆꯥꯅ ꯄꯨꯕ ꯀꯥꯎꯔꯝꯕꯅꯦ ꯁꯤꯁꯦ꯫ ꯑꯕꯣꯛꯅ ꯑꯩ ꯄꯨꯔꯒ ꯅꯥꯎꯔꯦꯝꯊꯣꯡꯗ ꯂꯥꯛꯄꯗꯁꯨ ꯑꯩꯅ ꯆꯦꯛꯁꯤꯟꯅ ꯄꯨꯔꯛꯄꯅꯦ꯫ ꯑꯕꯣꯛꯇ ꯄꯤꯔꯝꯁꯤꯔꯥ ꯈꯟꯕꯅꯦ, ꯑꯗꯨꯝ ꯄꯤꯔꯝꯗ꯭ꯔꯦ꯫" ꯅꯤꯛ ꯆꯦꯗꯨ ꯂꯧꯔꯒ ꯌꯦꯡꯉꯤ꯫ ꯔꯣꯗ ꯃꯦꯞꯅꯤ ꯈꯨꯠꯅ ꯌꯦꯛꯄ꯫ ꯁꯨꯔꯖꯁꯨ ꯆꯪꯁꯤꯟꯗꯨꯅ ꯌꯦꯡꯉꯤ꯫ ꯁꯨꯔꯖꯅ, "ꯁꯦꯛꯃꯥꯏ ꯇꯨꯔꯦꯜꯒꯤ ꯑꯣꯏꯔꯣꯝꯁꯤꯗ ꯆꯪꯕ ꯑꯣꯏꯗꯣꯏꯅꯦ꯫" ꯅꯤꯛꯅ, "ꯑꯦꯁꯤꯂꯨꯝꯁꯦ ꯍꯥꯟꯅꯗꯒꯤ ꯆꯤꯡꯅꯕꯅꯦ꯫" ꯁꯨꯔꯖꯅ, "ꯁꯣꯏꯗ꯭ꯔꯦ ꯁꯤꯗ꯫" ꯅꯤꯛ ꯖꯣꯁꯤꯗ ꯑꯃꯨꯛ ꯑꯣꯟꯁꯤꯜꯂꯛꯏ꯫ ꯅꯤꯛꯅ, "ꯌꯥꯝ ꯅꯨꯡꯉꯥꯏꯖꯔꯦ ꯏꯆꯦ꯫" ꯇꯝꯄꯥꯛꯅ, "ꯏꯕꯨꯡꯉꯣ, ꯑꯩꯈꯣꯏ ꯑꯕꯦꯝꯆꯥꯗꯤ ꯀꯃꯥꯏ ꯇꯧꯕ?" ꯅꯤꯛꯅ, "ꯅꯨꯃꯤꯠ 5ꯅꯤꯒꯤ ꯃꯇꯝ ꯄꯤꯕꯤꯌꯨ꯫ ꯑꯩ ꯃꯥꯕꯨ ꯁꯣꯏꯗꯅ ꯏꯆꯦꯍꯣꯏꯗ ꯁꯤꯟꯅꯒꯦ꯫" ꯖꯣꯁꯤꯅ, "ꯏꯅꯥꯎꯄꯤꯗꯣ ꯇꯦꯛꯇ ꯀꯥꯏꯗꯅ ꯄꯨꯕꯤꯔꯛꯎꯀꯣ ꯁꯥꯔ꯫" ꯅꯤꯛꯅ, "ꯀꯩꯁꯨ ꯄꯥꯈꯠꯄꯤꯒꯅꯨ ꯏꯆꯦ, ꯑꯩꯅ ꯐꯅꯕ ꯁꯤꯟꯖꯒꯦ꯫" ꯁꯨꯔꯖꯅ, "ꯆꯠꯂꯁꯤꯔꯥ?" ꯅꯤꯛꯅ, "ꯆꯠꯁꯦ꯫ ꯑꯩꯈꯣꯏ ꯑꯃꯨꯛ ꯌꯧꯖꯔꯨꯈꯤꯒꯦ, ꯏꯆꯦ꯫" ꯖꯣꯁꯤꯅ, "ꯍꯣꯏ, ꯐꯅꯤ, ꯁꯨꯝ ꯂꯩꯖꯍꯧꯔꯒꯦ, ꯁꯥꯔ꯫" ꯅꯤꯛꯀ ꯁꯨꯔꯖꯀꯗꯨ ꯊꯣꯛꯂꯛꯂꯦ ꯍꯣꯇꯦꯜꯗꯒꯤ꯫ ꯒꯥꯔꯤꯗ ꯀꯥꯈꯠꯄꯗ ꯅꯦ ꯇꯥꯅ ꯁꯣꯔ ꯍꯣꯟꯇꯣꯛꯏ꯫ ꯒꯥꯔꯤꯗꯨ ꯊꯧꯗꯅ ꯉꯥꯏꯍꯥꯛ ꯈꯥꯝꯂꯒ ꯑꯅꯤꯗꯨ ꯐꯝꯗꯨꯅ ꯂꯩ꯫ ꯁꯨꯔꯖꯅ, "ꯄꯥꯎ ꯑꯃ ꯇꯝꯒꯦ, ꯕꯣꯟꯗꯣ꯫" ꯅꯤꯛꯅ, "ꯀꯩ ꯄꯥꯎꯅꯣ?" ꯁꯨꯔꯖꯅ, "ꯕꯤꯅꯣꯏꯁꯦ ꯍꯌꯦꯡ ꯁꯦꯛꯃꯥꯏ ꯆꯠꯅꯤ ꯍꯥꯏꯕ ꯄꯥꯎ ꯑꯃ ꯐꯪꯉꯦ꯫ ꯃꯆꯥꯅꯨꯄꯥꯁꯨ ꯌꯥꯎꯗꯧꯕ ꯑꯣꯏꯔ ꯃꯥꯜꯂꯦ꯫ ꯁꯦꯛꯃꯥꯏꯗ ꯀꯩꯗꯧꯕꯅꯣ ꯈꯜꯂꯝꯃꯤꯅꯦ ꯑꯩꯅ꯫ ꯍꯧꯖꯤꯛ ꯃꯆꯦꯅ ꯄꯤꯔꯛꯄꯗꯣ ꯑꯗꯨ ꯁꯣꯏꯗꯅ ꯑꯣꯏꯔꯅꯤ꯫" ꯅꯤꯛꯅ, "ꯍꯌꯦꯡ ꯍꯥꯏꯕ?" ꯁꯨꯔꯖꯅ, "ꯑꯩꯈꯣꯏꯁꯨ ꯃꯇꯨꯡ ꯏꯟꯅꯅꯕ ꯇꯧꯁꯤ꯫" ꯅꯤꯛꯅ, "ꯍꯌꯦꯡ ꯃꯣꯏꯅ ꯆꯠꯄꯗꯨꯗ ꯃꯤ ꯈꯔ ꯍꯥꯟꯅ ꯊꯥꯔꯁꯦ꯫ ꯑꯩꯈꯣꯏ ꯑꯅꯤ ꯇꯞꯅ ꯆꯪꯁꯦ, ꯄꯥꯎ ꯂꯧꯔꯒ꯫" ꯁꯨꯔꯖꯅ, "ꯑꯗꯨꯅ ꯐꯔꯅꯤ꯫" ꯑꯅꯤꯗꯨ ꯌꯦꯡꯅꯔꯒ ꯅꯣꯛꯐꯦꯠ ꯇꯧꯅꯩ꯫ ꯃꯔꯧ ꯂꯩꯕ ꯃꯤꯅꯣꯛꯅꯤ꯫ ꯃꯥꯏꯀꯩ ꯑꯅꯤꯃꯛꯇꯒꯤ ꯆꯪꯁꯤꯜꯂꯛꯀꯗꯧꯔꯤ꯫ ꯈꯨꯠꯄꯨ ꯑꯍꯨꯝ ꯊꯦꯡꯅꯒꯗꯧꯔꯤ꯫ ꯃꯤꯆꯪ ꯆꯪꯅꯒꯗ꯭ꯔꯥ? ꯀꯅꯥꯅ ꯀꯅꯥꯒꯤ ꯃꯤꯆꯪ ꯆꯪꯅꯒꯗꯧꯕ? ꯀꯅꯥꯅ ꯀꯅꯥꯒꯤ ꯂꯃꯟ ꯈꯨꯝꯒꯗꯕ? ꯄꯨꯝꯅꯃꯛ ꯋꯥꯈꯜꯗ ꯅꯤꯛ ꯅꯤꯛ ꯂꯥꯎꯅ ꯈꯜꯍꯟꯗꯨꯅ ꯂꯩꯔꯕꯅꯤ꯫ ꯇꯨꯡꯗ ꯀꯔꯤ ꯑꯣꯏꯔꯛꯄ ꯍꯥꯏꯕꯗꯤ ꯇꯝꯕ ꯉꯝꯗꯦ꯫ ꯅꯤꯛꯀ ꯁꯨꯔꯖꯀ ꯑꯣꯐꯤꯁ ꯌꯧꯈꯤꯕꯒ ꯄꯨꯟꯅ ꯐꯝꯃꯤꯟꯅꯗꯨꯅ ꯋꯥ ꯈꯟꯅꯩ꯫ ꯆꯦ ꯆꯥꯡ ꯆꯪꯒꯗꯕ ꯗꯔꯀꯥꯔ ꯂꯩꯕ ꯈꯨꯗꯤꯡꯃꯛ ꯄꯨꯊꯣꯔꯛꯇꯨꯅ꯫ ꯅꯤꯛꯅ, "ꯗꯣꯛꯇꯔ ꯔꯃꯦꯁꯁꯦ ꯍꯥꯏꯗꯣꯔꯛꯑꯣ ꯍꯥꯏꯕ ꯌꯥꯔꯔꯣꯏ꯫ ꯑꯗꯨꯅ ꯁꯦꯛꯃꯥꯏ ꯆꯠꯄꯁꯤꯗ ꯂꯣꯏꯅ ꯈꯪꯗꯣꯛꯇꯕ ꯌꯥꯗꯕꯅꯦ꯫" ꯁꯨꯔꯖꯅ, "ꯐꯅꯗꯤ ꯁꯣꯜꯂꯦ ꯍꯥꯏꯕꯕꯨ ꯃꯅꯨꯡ ꯑꯣꯟꯈꯛ ꯀꯜꯂꯤꯍꯦ ꯃꯗꯨꯏ ꯗꯣꯛꯇꯔꯗꯣ꯫" ꯅꯤꯛꯅ, "ꯀꯟꯕꯅꯅꯦ ꯆꯍꯤ 13 ꯁꯨꯖꯜꯂꯛꯏꯁꯦ ꯀꯦꯁꯁꯦ꯫" ꯁꯨꯔꯖꯅ, "ꯑꯣꯔꯤꯖꯤꯅꯦꯜ ꯔꯤꯄꯣꯔꯠꯁꯦ ꯅꯪꯅ ꯀꯃꯥꯏ ꯂꯧꯔꯤꯅꯣ?" "ꯑꯣꯔꯤꯖꯤꯅꯦꯜ ꯔꯤꯄꯣꯔꯠꯁꯦ ꯃꯅꯨꯡꯗ ꯏꯐꯣꯡ ꯐꯣꯡꯅꯔꯦ꯫ ꯁꯤꯗꯤ ꯀꯣꯄꯤꯅꯦ꯫ ꯑꯁꯦꯡꯕ ꯑꯣꯔꯤꯖꯤꯅꯦꯜꯗꯨꯗꯤ ꯂꯧꯈ꯭ꯔꯤꯗꯣ꯫ ꯑꯗꯣ ꯁꯤ ꯀꯣꯄꯤ ꯑꯣꯏꯔꯁꯨ ꯑꯗꯨꯝ ꯌꯥꯒꯅꯤ꯫" ꯁꯨꯔꯖꯅ, "ꯅꯪ ꯇꯅꯤ ꯃꯥꯗꯣ꯫" ꯅꯤꯛꯅ, "ꯑꯩꯈꯣꯏ ꯑꯅꯤ ꯍꯪꯆꯠ ꯆꯠꯂꯁꯦ꯫ ꯍꯌꯦꯡ ꯃꯤ ꯈꯔ ꯍꯥꯟꯅ ꯊꯥꯔꯁꯦ, ꯃꯣꯏꯒꯤ ꯃꯇꯨꯡ ꯏꯟꯅꯅꯕ꯫" ꯁꯨꯔꯖꯅ, "ꯑꯗꯨꯗꯤ ꯑꯩ ꯁꯤꯟꯈ꯭ꯔꯒꯦ꯫" ꯅꯤꯛꯅ, "ꯁꯥꯔꯗ ꯄꯥꯎ ꯑꯃ ꯄꯤꯈ꯭ꯔꯒꯦ ꯑꯩ ꯍꯣꯔꯦꯟ꯫" ꯁꯨꯔꯖꯅ, "ꯅꯪꯅ ꯅꯨꯃꯤꯠ 5ꯅꯤꯒꯤ ꯃꯇꯝ ꯊꯥꯔꯝꯕꯗꯨꯅ ꯀꯝꯗꯧꯕ?" ꯅꯤꯛꯅ, ꯃꯣꯏꯁꯨ ꯄꯥꯎ ꯐꯪꯉꯝꯒꯅꯤ, ꯀꯣꯏꯊꯤ ꯊꯤꯒꯠꯂꯤꯕꯅꯤꯅ ꯁꯣꯏꯗꯅ ꯊꯦꯡꯅꯅꯤꯌꯦ꯫" ꯁꯨꯔꯖꯅ, "ꯂꯥꯟ ꯃꯔꯛꯇ ꯑꯃꯨꯛ ꯔꯣꯃꯥꯟꯁ ꯇꯧꯗꯣꯔꯦꯅꯦ?" ꯅꯤꯛ ꯃꯃꯤꯠ ꯐꯩꯔꯞ ꯍꯥꯏꯐꯦꯠ ꯌꯦꯡꯂꯛꯏ꯫ ꯄꯥꯎꯈꯨꯝꯗꯤ ꯄꯤꯔꯛꯇ꯭ꯔꯦ꯫ ꯁꯣꯝꯗꯁꯨ ꯁꯟꯖꯣꯏꯒꯤ ꯌꯨꯝꯗ ꯆꯠꯅꯕꯒꯤ ꯋꯥ ꯈꯟꯅꯔꯤ, ꯄꯣꯔꯝ ꯀꯌꯥ ꯌꯥꯠꯂꯤ꯫ ꯁꯟꯖꯣꯏꯅ, "ꯍꯪꯆꯤꯠ ꯆꯠꯂꯒꯦ ꯍꯥꯏꯕ ꯅꯠꯇ꯭ꯔꯥ, ꯏꯆꯥꯁꯥ?" ꯃꯉꯥꯜꯅ, "ꯃꯥꯅꯦ, ꯑꯪꯀꯜ꯫" ꯁꯟꯖꯣꯏꯅ, "ꯌꯥꯝꯅ ꯆꯦꯛꯁꯤꯜꯂꯨꯀꯣ, ꯅꯈꯣꯏ ꯄꯨꯟꯅ ꯆꯠꯀꯗꯧꯕ ꯅꯠꯇ꯭ꯔꯥ?" ꯃꯉꯥꯜꯅ, "ꯑꯧ, ꯆꯠꯄꯗꯤ ꯒꯥꯔꯤ ꯑꯇꯣꯞꯄ ꯑꯃꯗ ꯆꯠꯄ ꯇꯥꯔꯦ꯫ ꯑꯩꯅ ꯑꯗꯨꯝ ꯁꯤꯖꯤꯟꯅꯕ ꯒꯥꯔꯤꯁꯦ ꯄꯨꯕ ꯌꯥꯔꯣꯏ, ꯈꯪꯕ ꯃꯤ ꯌꯥꯎꯔꯝꯒꯅꯤ꯫" ꯁꯟꯖꯣꯏꯅ, "ꯒꯥꯔꯤꯒꯤꯗꯤ ꯊꯣꯏꯅ ꯋꯥꯔꯨꯅꯨ, ꯅꯪꯅ ꯄꯥꯝꯕ ꯑꯃ ꯍꯦꯛꯇ ꯄꯨ꯫" ꯃꯉꯥꯜꯅ, "ꯍꯣꯏ, ꯑꯪꯀꯜ꯫" ꯁꯤꯝꯔꯟꯅ, "ꯕꯣꯔꯤꯁ ꯊꯦꯡꯅꯔꯗꯤ ꯑꯩꯗꯤ ꯀꯃꯥꯏ ꯇꯧꯕ?" ꯃꯉꯥꯜꯅ, "ꯆꯦꯛꯁꯤꯜꯂꯨ, ꯕꯣꯔꯤꯁꯅ ꯅꯪ ꯎꯈ꯭ꯔꯗꯤ ꯆꯤꯡꯅꯈꯤꯅꯤ꯫ ꯇꯨꯡꯒꯤ ꯈꯟꯗꯕ ꯌꯥꯗꯦ꯫ ꯑꯗꯨꯒ ꯅꯇꯥꯁꯥ, ꯅꯪꯅ ꯈ꯭ꯋꯥꯏꯗꯒꯤ ꯆꯦꯛꯁꯤꯟꯗꯣꯏꯁꯦ꯫" ꯅꯇꯥꯁꯥꯅ, "ꯎꯝ꯫" ꯃꯉꯥꯜꯅ, "ꯅꯤꯛꯀꯤ ꯀꯥꯡꯕꯨꯁꯤꯡꯅ ꯅꯪꯕꯨ ꯀꯣꯏꯊꯤ ꯊꯤꯔꯤꯕꯅꯤ꯫ ꯅꯪꯉꯣꯟꯗ ꯈꯨꯠꯂꯥꯏ ꯊꯥꯕ ꯌꯥꯔꯣꯏ ꯍꯥꯏꯕꯒꯤ ꯍꯧꯖꯤꯛ ꯐꯥꯕ ꯌꯥꯕ ꯇꯥꯟꯖꯥ ꯃꯌꯥꯝ ꯀꯥꯜꯂꯤꯕꯅꯤ꯫" ꯅꯇꯥꯁꯥꯅ, "ꯑꯩꯉꯣꯟꯗ ꯈꯨꯠꯂꯥꯏ ꯊꯥꯕ ꯌꯥꯔꯣꯏ ꯍꯥꯏꯕꯗꯤ?" ꯃꯉꯥꯜꯅ, "ꯅꯤꯛꯀꯤ ꯑꯣꯔꯗꯔꯅꯦ꯫" ꯅꯇꯥꯁꯥꯅ, "ꯍꯥ?" ꯃꯉꯥꯜꯅ, "ꯃꯣꯏꯁꯨ ꯆꯠꯄꯒꯤ ꯄꯥꯎꯁꯦ ꯐꯪꯉꯝꯒꯅꯤ꯫ ꯄꯨꯂꯤꯁꯀꯁꯨ ꯂꯤꯡ ꯂꯩꯅꯕꯅꯤꯅ꯫ ꯑꯩꯈꯣꯏꯅ ꯆꯠꯀꯗꯣꯏꯁꯦ ꯄꯨꯂꯤꯁꯁꯨ ꯏꯟꯅꯔꯛꯄ ꯌꯥꯏ꯫ ꯌꯥꯝ ꯍꯦꯟꯅ ꯆꯦꯛꯁꯤꯟꯁꯤ꯫" ꯅꯇꯥꯁꯥꯅ, "ꯎꯝ꯫" ꯃꯉꯥꯜꯅ, "ꯑꯗꯨꯒ ꯈ꯭ꯋꯥꯏꯗꯒꯤ ꯂꯨꯕ ꯋꯥ ꯑꯃꯒ ꯍꯥꯏꯒꯦ꯫" ꯃꯈꯣꯏ ꯑꯍꯨꯝꯗꯨ ꯃꯉꯥꯜꯗ ꯄꯨꯂꯞ ꯌꯦꯡꯉꯤ꯫ ꯃꯉꯥꯜꯅ, "ꯆꯠꯀꯗꯣꯔꯤꯕꯁꯦ ꯂꯥꯟꯅꯦ꯫ ꯑꯩꯈꯣꯏꯒꯤ ꯃꯤ ꯅꯠꯇꯕ ꯑꯃꯠꯇꯗ ꯃꯤꯅꯨꯡꯁꯤ ꯎꯠꯀꯅꯨ꯫ ꯑꯗꯨꯒ ꯑꯩꯈꯣꯏꯒꯤ ꯃꯔꯛꯇ ꯏꯁꯥ ꯏꯁꯥꯒꯤ ꯊꯋꯥꯏ ꯍꯤꯡꯕ ꯍꯥꯏꯕꯁꯤꯅ ꯄ꯭ꯔꯥꯏꯌꯣꯔꯤꯇꯤꯅꯤ꯫ ꯑꯩ ꯁꯣꯛꯑꯒ ꯂꯩꯍꯧꯔꯁꯨ ꯅꯣꯏ ꯍꯟꯅ ꯌꯦꯡꯉꯝꯗꯅ ꯆꯠꯈꯣ꯫ ꯑꯩ ꯑꯃ ꯁꯤꯔꯁꯨ ꯑꯃꯗꯤ ꯍꯤꯡꯗꯕ ꯌꯥꯗꯦ꯫" ꯅꯇꯥꯁꯥꯒ ꯁꯤꯝꯔꯟꯒ ꯉꯛꯅ ꯌꯦꯡꯅꯩ꯫ ꯁꯟꯖꯣꯏ ꯃꯉꯥꯜꯗ ꯃꯤꯠꯌꯦꯡ ꯊꯝꯂꯒ ꯃꯉꯛꯇꯨ ꯅꯣꯝꯂꯛꯏ꯫ ꯅꯨꯃꯤꯗꯥꯡꯗꯨ ꯅꯇꯥꯁꯥ ꯇꯨꯝꯊꯕ ꯌꯥꯗ꯭ꯔꯦ꯫ ꯃꯥꯒꯤ ꯋꯥꯈꯜꯗ ꯂꯩꯈꯤꯗ꯭ꯔꯕ ꯃꯃꯥꯒ ꯃꯄꯥꯒ ꯑꯗꯨꯝ ꯅꯤꯡꯁꯤꯡꯗꯨꯅ ꯂꯩꯔꯦ꯫ ꯃꯆꯦꯒꯤꯁꯨ ꯑꯃꯨꯛ ꯈꯜꯂꯛꯏ꯫ "ꯃꯃꯥ, ꯅꯆꯥꯗ ꯊꯧꯅꯥ ꯄꯤꯕꯤꯌꯨꯀꯣ꯫ ꯅꯆꯥ ꯁꯤꯕ ꯆꯪꯕꯒꯤ ꯂꯥꯟ ꯆꯪꯒꯗꯧꯔꯦ꯫ ꯅꯆꯥꯅ ꯀꯔꯤꯒꯨꯝꯕ ꯁꯤꯈ꯭ꯔꯕꯁꯨ, ꯕꯕꯥꯒꯨꯝꯅ ꯑꯩꯁꯨ ꯂꯤꯛꯂꯝ ꯊꯅꯝꯕ ꯉꯝꯕ ꯑꯣꯏꯖꯒꯦ꯫ ꯆꯦꯆꯦ, ꯑꯩ ꯆꯦꯆꯦꯒꯤ ꯅꯥꯛꯇ ꯑꯃꯨꯛ ꯍꯜꯂꯛꯅꯤꯡꯉꯤ꯫ ꯉꯝꯈꯤꯗ꯭ꯔꯕꯁꯨ ꯑꯩꯕꯨ ꯋꯥꯔꯧꯒꯅꯨꯀꯣ ꯆꯦ꯫" ꯃꯥꯒꯤꯅꯦ ꯍꯥꯏꯗꯨꯅ ꯂꯩꯔꯝꯕ, ꯂꯩꯔꯤꯕ ꯂꯣꯏꯅꯃꯛ ꯅꯤꯡꯁꯤꯡꯂꯛꯄꯒꯨꯝ ꯅꯤꯡꯊꯦꯝꯒꯤ ꯏꯃꯨꯡꯁꯨ ꯌꯥꯎꯔꯛꯏ꯫ "ꯏꯃꯨꯡꯗꯨꯒꯤ ꯊꯥꯖꯕꯗꯤ ꯑꯩꯅ ꯃꯥꯡꯍꯜꯂꯕꯅꯤꯀꯣ꯫ ꯑꯗꯨꯕꯨ ꯃꯕꯨꯛ ꯂꯨꯕ ꯌꯥꯝꯕꯨꯡꯆꯥꯅꯤ꯫ ꯇꯝꯊꯣꯛꯂꯝꯃꯣꯏ ꯃꯥꯗꯤ ꯀꯅꯥꯝꯇꯗ꯫ ꯕꯦꯝꯗꯣ ꯑꯩ ꯂꯩꯔꯝꯗꯕꯒꯤ ꯁꯥꯎꯔꯝꯅꯤ꯫ ꯌꯥꯝ ꯅꯨꯡꯁꯤꯕꯅꯦ ꯃꯥ꯫ ꯏꯅꯝꯁꯤꯅ ꯋꯥ ꯍꯥꯏꯗꯧꯕ ꯂꯩ ꯍꯥꯏꯕꯗꯨꯁꯨ ꯑꯩ ꯂꯣꯏꯅ ꯈꯪꯉꯤ꯫ ꯈꯪꯗꯕ ꯁꯥꯕꯗ ꯑꯩ ꯌꯥꯝ ꯋꯥꯈꯤꯕꯅꯦ꯫ ꯋꯥꯗꯣ ꯍꯥꯏꯔꯛꯂꯗꯤ ꯑꯩ ꯌꯥꯝꯕꯨꯡꯆꯥꯒꯤ ꯃꯥꯌꯣꯛꯇ ꯂꯦꯞꯄꯁꯨ ꯉꯝꯂꯝꯗꯕ ꯌꯥꯏ꯫ ꯄꯨꯝꯅꯃꯛ ꯑꯩꯒꯤ ꯂꯥꯏꯕꯛꯅꯦ꯫" ꯑꯀꯣꯟꯕꯗ ꯅꯤꯛꯄꯨ ꯅꯤꯡꯁꯤꯡꯂꯛꯏ꯫ ꯃꯥꯅ ꯀꯤꯖꯕ, ꯃꯥꯅ ꯀꯣꯏꯅ ꯆꯠꯆꯕ ꯃꯥꯒꯤ ꯌꯥꯝꯕꯨꯡꯆꯥꯗꯣ꯫ "ꯌꯥꯝꯕꯨꯡꯆꯥ, ꯑꯩꯅ ꯌꯥꯝꯕꯨꯡꯆꯥ ꯀꯧꯕ ꯐꯪꯗꯕꯁꯦ ꯌꯥꯝ ꯀꯨꯏꯔꯦ꯫ ꯑꯗꯣ ꯉꯁꯤꯗꯤ ꯅꯁꯥ ꯇꯥꯗ꯭ꯔꯕꯁꯨ ꯀꯧꯒꯦ꯫ ꯑꯩ ꯄꯦꯟꯅ ꯀꯧꯒꯦꯀꯣ꯫ ꯌꯥꯝꯕꯨꯡꯆꯥ, ꯌꯥꯝꯕꯨꯡꯆꯥ, ꯑꯩꯒꯤ ꯌꯥꯝꯕꯨꯡꯆꯥ꯫ ꯑꯩꯁꯨ ꯂꯣꯏꯅ ꯈꯪꯈꯤꯌꯦ, ꯎꯈꯤꯌꯦ, ꯅꯪꯒꯤ ꯃꯑꯣꯡ ꯃꯇꯧ ꯂꯣꯏꯅꯃꯛ꯫ ꯑꯗꯨꯕꯨ ꯃꯇꯥꯡ ꯆꯥꯗ꯭ꯔꯦ ꯈꯟꯗꯨꯅ ꯑꯩꯒꯤ ꯊꯃꯣꯏꯁꯦ ꯌꯥꯝ ꯋꯥꯅ ꯐꯥꯖꯤꯟꯈꯤꯕꯅꯤ꯫ ꯑꯩꯁꯨ ꯌꯥꯝꯕꯨꯡꯆꯥꯕꯨ ꯌꯥꯝ ꯅꯨꯡꯁꯤꯈꯤꯕꯅꯦ꯫ ꯌꯥꯝꯅ ꯍꯦꯟꯅ ꯅꯨꯡꯁꯤꯈꯤꯕꯅꯦ꯫ ꯍꯧꯖꯤꯛꯁꯨ ꯅꯨꯡꯁꯤꯕꯗꯣ ꯂꯦꯞꯄ ꯌꯥꯗ꯭ꯔꯤꯌꯦ꯫ ꯅꯪ ꯅꯨꯡꯁꯤꯕꯒꯤ ꯑꯩ ꯄꯥꯡꯒꯜ ꯄꯨꯊꯣꯛꯄꯁꯨ ꯉꯝꯗꯕꯅꯦ꯫ ꯑꯗꯨꯕꯨ ꯑꯔꯣꯏꯕ ꯂꯥꯟꯁꯤꯗꯗꯤ ꯅꯨꯡꯁꯤꯕꯁꯦ ꯃꯔꯤꯛ ꯑꯃ ꯐꯥꯎ ꯆꯦꯟꯊꯣꯛꯍꯟꯗ ꯂꯣꯠꯁꯤꯟꯈ꯭ꯔꯒꯦ꯫ ꯍꯟꯗꯛꯀꯤ ꯃꯄꯣꯛꯇ ꯇꯝꯂꯝꯗ꯭ꯔꯁꯨ ꯃꯊꯪ ꯃꯄꯣꯛꯇꯗꯤ ꯊꯨꯡꯅꯁꯤꯀꯣ, ꯊꯨꯡꯅꯁꯤꯀꯣ ꯌꯥꯝꯕꯨꯡꯆꯥ꯫" ꯊꯃꯣꯏ ꯀꯟꯕꯤ ꯒꯨꯂꯥꯞꯇꯣ ꯉꯁꯤꯗꯤ ꯃꯄꯤ ꯇꯥꯔꯛꯏ꯫ ꯁꯦꯡꯅ ꯅꯨꯡꯁꯤꯔꯨꯔ ꯃꯥꯜꯂꯦ ꯅꯣꯡꯁꯥꯕꯨ꯫ ꯃꯔꯣꯜ ꯊꯣꯛꯇꯕ ꯊꯃꯣꯏꯅꯤ, ꯇꯨꯃꯤꯟ ꯂꯩꯖꯕ ꯊꯃꯣꯏꯅꯤ꯫ ꯀꯥꯏꯍꯧꯕꯁꯨ ꯅꯍꯥꯛꯅꯤ, ꯀꯥꯎꯊꯣꯛꯄꯤꯕꯁꯨ ꯅꯍꯥꯛꯅꯤ꯫ ꯀꯔꯤꯒꯤ ꯑꯣꯏꯔꯝꯂꯤ ꯅꯍꯥꯛꯁꯦ ꯅꯛꯁꯤꯟꯅꯕ ꯌꯥꯗꯕ ꯃꯤꯁꯛ? ꯀꯔꯤꯒꯤ ꯂꯩꯔꯝꯂꯤ ꯅꯍꯥꯛꯁꯦ ꯄꯜꯗꯨꯒꯤ ꯋꯥꯡꯃꯗ? ꯁꯥꯎꯅꯈꯤꯕ, ꯅꯣꯛꯅꯈꯤꯕ, ꯑꯣꯏꯅꯖꯕꯅꯤ ꯅꯐꯝꯗ꯫ ꯅꯁꯥ ꯈꯪꯗ ꯏꯊꯟꯇ ꯉꯥꯎꯖꯕꯅꯤ꯫" ꯃꯊꯪꯒꯤ ꯅꯨꯃꯤꯠꯇꯨ ꯕꯤꯅꯣꯏ ꯆꯠꯅꯕ ꯁꯦꯝ ꯁꯥꯔꯦ꯫ ꯃꯥꯒꯤ ꯅꯨꯄꯤ ꯇꯣꯝꯕꯤꯁꯅꯥꯅ ꯑꯋꯥꯠ ꯑꯄꯥ ꯌꯦꯡꯉꯤ꯫ ꯇꯣꯝꯕꯤꯁꯅꯥ ꯕꯤꯅꯣꯏꯒꯤ ꯊꯕꯛꯀꯤ ꯃꯔꯝꯗ ꯀꯥ ꯍꯦꯟꯅ ꯈꯪꯂꯨꯗꯦ꯫ ꯃꯥꯗꯤ ꯏꯆꯝ ꯆꯝꯖꯕꯅꯤ꯫ ꯇꯣꯝꯕꯤꯅ, "ꯁꯦꯛꯃꯥꯏ ꯍꯥꯏꯕ꯭ꯔꯣ ꯆꯠꯇꯣꯏꯁꯤꯕꯣ?" ꯕꯤꯅꯣꯏꯅ, "ꯍꯣꯏꯅꯦ, ꯁꯦꯛꯃꯥꯏꯅꯦ꯫ ꯅꯆꯥꯅꯨꯄꯥꯗꯨ ꯂꯣꯏꯗ꯭ꯔꯤꯕꯣ?" ꯇꯣꯝꯕꯤꯅ, "ꯂꯣꯏꯔꯝꯃꯅꯤ, ꯊꯣꯛꯆꯔꯛꯑꯅꯤ꯫ ꯑꯉꯥꯡ ꯄꯨꯗꯕ ꯏꯌꯥꯃꯛ ꯌꯥꯗ꯭ꯔꯕꯣ?" ꯕꯤꯅꯣꯏꯅ, "ꯑꯩꯒꯤ ꯊꯕꯛ ꯃꯌꯥꯝꯁꯦ ꯃꯥꯅ ꯂꯣꯏꯅ ꯄꯨꯍꯧꯒꯗꯧꯔꯤꯕꯅꯤ꯫ ꯈꯔ ꯈꯔ ꯄꯨꯔꯒ ꯇꯝꯕꯤꯒꯗꯧꯔꯤꯕꯅꯤ, ꯈꯪꯂꯕꯣ?" ꯇꯣꯝꯕꯤꯅ, "ꯊꯤꯀꯥ ꯇꯧꯕ ꯍꯥꯏꯁꯤꯗꯕꯨ ꯍꯦꯛ ꯄꯥꯝꯖꯈꯤꯗ꯭ꯔꯦ ꯑꯩꯗꯤ꯫ ꯄꯥꯝꯗꯕ ꯊꯕꯛꯁꯤꯗ ꯏꯆꯥꯅꯨꯄꯥꯁꯨ ꯂꯣꯏꯅ ꯍꯦꯛ ꯂꯥꯏ ꯌꯥꯎꯏ꯫" ꯕꯤꯅꯣꯏꯅ, "ꯍꯩ, ꯇꯥꯅꯤꯡꯗꯦ꯫ ꯅꯆꯥꯅꯨꯄꯥ ꯀꯧꯊꯣꯛꯂꯨꯆꯣ꯫" "ꯑꯩ ꯂꯣꯏꯔꯦ ꯕꯕꯥ꯫" ꯕꯣꯔꯤꯁ ꯏꯃꯨꯡꯗꯒꯤ ꯄ꯭ꯔꯞ ꯄ꯭ꯔꯞ ꯆꯦꯟꯊꯣꯔꯛꯏ꯫ ꯕꯤꯅꯣꯏꯅ, "ꯄꯣꯠ ꯆꯩ ꯀꯥꯎꯗ꯭ꯔꯦꯀꯣ?" ꯕꯣꯔꯤꯁꯅ, "ꯀꯥꯎꯗ꯭ꯔꯦ꯫ ꯄꯣꯠ ꯆꯩꯗꯤ ꯉꯔꯥꯡꯅ ꯄꯦꯛ ꯇꯧꯔꯒ ꯒꯥꯔꯤꯗ ꯂꯣꯏ ꯍꯥꯞꯈ꯭ꯔꯕꯅꯦ꯫" ꯇꯣꯝꯕꯤꯅ, "ꯏꯕꯨꯡꯉꯣ, ꯐꯖꯅ ꯆꯠꯂꯨꯀꯣ꯫ ꯏꯃꯥꯅ ꯐꯣꯟ ꯇꯧꯕꯗ ꯄꯥꯏꯗꯕꯗꯣ ꯇꯧꯒꯅꯨꯀꯣ꯫" ꯕꯣꯔꯤꯁꯅ, "ꯊꯕꯛ ꯆꯤꯜꯂꯗꯤ ꯄꯥꯏꯔꯛꯑꯣꯏ꯫" ꯇꯣꯝꯕꯤꯅ, "ꯏꯔꯥꯏ ꯍꯦꯛ ꯂꯥꯏꯅ ꯍꯥꯏꯅꯦ ꯃꯆꯤꯟꯁꯦ꯫" ꯕꯣꯔꯤꯁꯅ, "ꯑꯁ, ꯆꯠꯂꯦ ꯏꯃꯥ꯫" ꯃꯆꯥꯅꯨꯄꯥꯒ ꯃꯄꯨꯔꯣꯏꯕꯒ ꯄꯨꯟꯅ ꯑꯇꯩ ꯅꯨꯄꯥ ꯈꯔꯁꯨ ꯒꯥꯔꯤꯗ ꯀꯥꯈꯠꯈꯤꯕ, ꯒꯦꯠ ꯋꯥꯡꯃ ꯂꯥꯟꯈꯤꯕ ꯐꯥꯎ ꯇꯣꯝꯕꯤ ꯁꯨꯝ ꯌꯦꯡꯗꯨꯅ ꯂꯩꯍꯧꯏ꯫ ꯁꯣꯝꯗ ꯅꯤꯛ ꯃꯥꯒꯤ ꯔꯨꯝꯗ ꯍꯪꯒꯠ ꯍꯟꯗ ꯆꯠꯂꯤ꯫ ꯐꯣꯟꯗꯣ ꯉꯥꯏꯍꯥꯛ ꯂꯩꯇꯦ ꯊꯥꯡꯒꯠꯂꯒ ꯌꯦꯡꯂꯤꯕ꯫ ꯃꯃꯥ ꯏꯕꯦꯝꯃꯅ ꯆꯥꯛ ꯆꯥꯁꯦ ꯀꯧꯕ ꯐꯥꯎ ꯇꯥꯔꯨꯗ꯭ꯔꯦ꯫ ꯃꯁꯥꯗꯨ ꯏꯔꯥꯡ ꯂꯥꯡꯇꯛꯅꯔꯦ꯫ ꯉꯥꯏꯍꯥꯛꯀꯤ ꯃꯇꯨꯡꯗ ꯃꯥꯒꯤ ꯐꯣꯟꯗꯨ ꯔꯤꯡꯂꯛꯏ꯫ ꯍꯥꯏꯐꯦꯠ ꯌꯦꯡꯂꯒ ꯁꯠ ꯄꯥꯏꯈꯠꯂꯦ꯫ "ꯍꯜꯂꯣ, ꯀꯃꯥꯏ ꯇꯧꯔꯦ?" "ꯁꯥꯔ, ꯑꯩꯈꯣꯏ ꯃꯣꯏꯒꯤ ꯇꯨꯡ ꯏꯟꯅꯖꯔꯦ꯫ ꯁꯦꯛꯃꯥꯏ ꯌꯧꯒꯗꯧꯔꯦ꯫ ꯃꯣꯏꯁꯤ ꯗꯨꯀꯥꯟ ꯑꯃꯒꯤ ꯃꯃꯥꯡꯗ ꯄꯨꯂꯞ ꯈꯥꯝꯃꯤ꯫ ꯑꯗꯨꯅ ꯑꯩꯈꯣꯏꯁꯨ ꯈꯔ ꯂꯥꯞꯇꯛ ꯈꯥꯝꯂꯒ ꯂꯩꯔꯦ꯫" "ꯐꯔꯦ, ꯑꯗꯨꯗꯤ ꯅꯣꯏꯅ ꯇꯨꯡꯗ ꯏꯟꯅꯔꯛꯏ ꯍꯥꯏꯕ ꯈꯪꯍꯟꯒꯅꯨ꯫ ꯑꯗꯨꯒ ꯇꯨꯔꯦꯜꯗꯒꯤ ꯑꯣꯏꯔꯣꯝꯗ ꯊꯦꯛꯄꯗꯣ ꯌꯧꯔꯒꯗꯤ ꯌꯥꯝ ꯂꯥꯞꯅ ꯏꯟꯅꯔꯣ꯫ ꯕꯣꯔꯤꯁꯀ ꯐꯣꯟ ꯅꯝꯕꯔꯗꯨꯗꯒꯤ ꯂꯣꯀꯦꯁꯟ ꯇ꯭ꯔꯦꯛ ꯇꯧꯔꯒ꯫" "ꯍꯣꯏ ꯁꯥꯔ꯫" "ꯊꯝꯃꯣ ꯊꯝꯃꯣ, ꯄꯥꯎ ꯄꯤꯔꯛꯑꯣ ꯃꯇꯥꯡ ꯆꯥꯅ꯫" "ꯐꯅꯤ ꯁꯥꯔ꯫" ꯀꯣꯜꯗꯨ ꯊꯝꯈꯤꯕꯒ ꯑꯣꯟꯊꯣꯔꯛꯄꯗ ꯂꯩꯁꯦꯝꯕꯤ ꯂꯦꯞꯇꯨꯅ ꯂꯩꯔꯝꯕꯗꯨꯗ ꯅꯤꯛ ꯈꯪꯄ꯭ꯔꯦꯛ ꯈꯪꯉꯤ꯫ "ꯑꯦ, ꯀꯩꯅꯣ ꯏꯃꯥ? ꯅꯪ ꯍꯌꯦꯡ ꯆꯠꯇꯧꯔꯤꯁꯦ ꯀꯥꯏꯗꯅꯦꯕ?" "ꯁꯦꯛꯃꯥꯏꯗꯅꯦ ꯏꯃꯥ꯫" ꯃꯤ ꯃꯍꯨꯠ ꯊꯥꯕ ꯌꯥꯗ꯭ꯔꯕꯣ ꯊꯣꯏꯕ?" "ꯀꯩꯅꯣꯗ ꯏꯃꯥ, ꯑꯩꯅ ꯄꯥꯏꯕ ꯀꯦꯁꯅꯦ, ꯁꯨꯔꯖꯁꯨ ꯌꯥꯎꯗꯣꯔꯤ꯫ ꯑꯍꯥꯟꯕ ꯆꯠꯄꯁꯨ ꯅꯠꯇꯦ, ꯁꯤꯒꯨꯝꯕ ꯃꯌꯥꯝ ꯆꯠꯇꯅ ꯂꯥꯛꯂꯁꯤꯔ?" "ꯅꯣꯏ ꯄꯥꯕꯨꯡꯗꯣ ꯃꯪ ꯅꯨꯡꯉꯥꯏꯇꯦ ꯊꯣꯏꯕ, ꯆꯠꯊꯣꯛꯍꯟꯒꯅꯨ ꯍꯥꯏꯔꯝꯃꯤ꯫ ꯏꯃꯥꯁꯨ ꯉꯔꯥꯡꯗꯒꯤ ꯄꯥꯝꯕꯣꯝꯁꯦ ꯌꯥꯝ ꯆꯣꯡꯉꯤꯅꯦ꯫ ꯌꯥꯔꯗꯤ ꯆꯠꯀꯅꯨꯅꯦ ꯏꯃꯥꯒꯤ ꯊꯣꯏꯕ ꯅꯪꯕꯣ꯫ ꯏꯃꯥ ꯂꯩꯐꯝ ꯈꯪꯉꯣꯏꯅꯦ꯫" "ꯑꯁ, ꯏꯃꯥ, ꯌꯥꯝ ꯍꯦꯟꯖꯟꯅ ꯈꯜꯂꯨꯅꯨ꯫ ꯑꯩ ꯀꯩꯁꯨ ꯇꯧꯔꯣꯏꯕ꯫" "ꯑꯁꯨꯛ ꯉꯥꯡꯅꯕ ꯋꯥꯕ ꯃꯆꯥꯁꯤꯕꯨ ꯀꯔꯤꯅꯣ? ꯏꯃꯥꯅꯦ, ꯅꯪꯒꯤ ꯈꯟꯕꯗ ꯉꯟꯇꯥꯅ ꯁꯤꯗꯧꯔꯤꯌꯦ꯫" "ꯏꯃꯥ, ꯑꯩ ꯀꯩꯁꯨ ꯇꯧꯔꯣꯏꯃꯤ꯫ ꯌꯥꯝ ꯄꯥꯈꯠꯀꯅꯨ, ꯀꯩꯁꯨ ꯇꯧꯔꯣꯏ ꯍꯥꯏꯕ꯫" "ꯇꯨꯡꯗ ꯊꯣꯛꯂꯛꯀꯗꯕꯕꯨ ꯅꯪꯅ ꯍꯥꯏꯕ ꯉꯝꯕ꯭ꯔꯣ? ꯅꯣꯏꯒꯤ ꯊꯕꯛꯁꯦ ꯑꯩꯗꯤ ꯌꯥꯝ ꯇꯧꯍꯟꯅꯤꯡꯗꯕꯅꯦ꯫" "ꯑꯁ, ꯏꯃꯥ, ꯌꯥꯔꯦꯁꯦ ꯑꯝꯇ, ꯑꯩ ꯏꯊꯟꯇ ꯂꯩꯒꯦ ꯉꯥꯏꯍꯥꯛꯇ꯫" "ꯅꯪ ꯅꯨꯄꯤ ꯊꯤꯖꯤꯟꯗꯕ ꯌꯥꯔꯣꯏꯗꯧꯔꯤ꯫ ꯅꯨꯄꯤ ꯃꯆꯥ ꯑꯃ ꯊꯤꯗꯕ ꯌꯥꯗ꯭ꯔꯦ꯫" ꯂꯩꯁꯦꯝꯕꯤꯗꯨ ꯁꯨꯠ ꯁꯨꯠ ꯇꯧꯗꯨꯅ ꯊꯣꯛꯈ꯭ꯔꯦ꯫ ꯅꯤꯛ ꯃꯊꯟꯇ ꯑꯃꯨꯛ ꯅꯨꯡꯉꯥꯏꯔꯛꯇ꯭ꯔꯦ꯫ ꯆꯤꯌꯔꯗꯨꯗ ꯐꯝꯊꯔꯒ ꯋꯥꯈꯜ ꯈꯜꯂꯤ꯫ "ꯑꯩꯒꯤꯗꯃꯛ ꯍꯣꯠꯅꯕꯤꯈꯤꯕ ꯃꯌꯥꯝꯗꯨꯒꯤ ꯂꯃꯟ ꯁꯤꯡꯕꯗꯤ ꯑꯩ ꯉꯝꯃꯣꯏ꯫ ꯌꯥꯝꯕꯨꯡꯆꯥꯒꯤ ꯈꯨꯗꯣꯡꯊꯤꯕ ꯑꯃ ꯂꯥꯛꯄꯗ ꯑꯩꯅ ꯃꯥꯌꯣꯛꯅꯕꯁꯨ ꯀꯩꯁꯨ ꯉꯝꯃꯣꯏ꯫ ꯑꯗꯨ ꯈꯨꯗꯣꯡꯊꯤꯕꯗꯨꯗ ꯌꯥꯝꯕꯨꯡꯆꯥꯗ ꯊꯣꯛꯄꯒꯤ ꯃꯍꯨꯠ ꯑꯩꯉꯣꯟꯗ ꯊꯣꯛꯄ ꯑꯣꯏꯖꯒꯦ꯫" ꯐꯝꯅ ꯐꯝꯅ ꯅꯤꯡꯁꯤꯡꯂꯛꯄꯅꯤ ꯅꯇꯥꯁꯥꯅ ꯍꯥꯏꯔꯝꯕ ꯋꯥꯍꯩꯁꯤꯡꯗꯨ꯫ ꯃꯊꯟꯇ ꯄꯥꯈꯠꯄ ꯐꯥꯎꯔꯛꯏ꯫ ꯃꯈꯨꯠ ꯑꯅꯤꯅ ꯃꯃꯥꯏꯗꯨ ꯄꯨꯂꯞ ꯅꯥꯟꯊꯩ꯫ ꯁꯣꯔ ꯁꯥꯡꯅ ꯍꯣꯟꯇꯣꯛꯏ, ꯑꯗꯨꯒ ꯇꯞꯅ ꯈꯣꯟꯖꯦꯜ ꯊꯣꯛꯇ ꯍꯥꯏꯔꯛꯏ, "ꯑꯩꯒꯤ ꯈꯨꯗꯣꯡꯊꯤꯕꯒꯤ ꯎꯁꯤꯟ ꯅꯪꯅ ꯑꯣꯏꯈ꯭ꯔꯁꯨ, ꯅꯪꯒꯤ ꯈꯨꯗꯣꯡꯊꯤꯕꯗꯨꯒꯤ ꯀꯟꯕꯤꯕ ꯃꯤꯁꯛꯇꯣ ꯑꯩ ꯑꯣꯏꯒꯦ, ꯑꯩꯁꯨ ꯑꯣꯏꯒꯅꯤ꯫" ꯅꯤꯛ ꯐꯝꯂꯝꯕꯗꯒꯤ ꯐꯨꯛ ꯍꯧꯒꯠꯂꯛꯏ꯫ ꯌꯥꯝ ꯊꯨꯅ ꯃꯥꯒꯤ ꯀꯥꯗꯒꯤ ꯀꯨꯝꯊꯔꯛꯏ꯫ ꯆꯥꯛꯁꯪꯗ ꯂꯩꯔꯝꯕ ꯃꯃꯥꯒꯤ ꯃꯅꯥꯛ ꯆꯪꯂꯛꯇꯨꯅ ꯍꯪꯉꯤ, "ꯏꯃꯥ, ꯀꯥꯒꯤ ꯁꯣ?" ꯂꯩꯁꯦꯝꯕꯤꯗ ꯏꯉꯛ ꯉꯛꯈ꯭ꯔꯦ꯫ "ꯀꯩꯅꯣ, ꯅꯪ ꯀꯥꯒꯤ ꯁꯣ ꯃꯥꯡꯈ꯭ꯔꯕꯣ?" "ꯑꯁ, ꯅꯠꯇꯦ, ꯀꯥ ꯑꯃꯁꯤꯒꯤ ꯁꯣ ꯍꯥꯏꯕ꯫ ꯑꯕꯦꯝꯃ, ꯅꯇꯥꯁꯥꯅ ꯂꯩꯔꯝꯕ ꯀꯥꯁꯤꯒꯤ꯫" "ꯅꯪ ꯄꯥꯕꯨꯡꯅ ꯄꯥꯏꯔꯝꯒꯅꯤ, ꯀꯩꯗꯧꯔꯒꯦ?" "ꯀꯩꯅꯣꯝ ꯌꯦꯡꯒꯦ ꯇꯧꯕꯅꯦ꯫" "ꯑꯁꯤꯒꯤ ꯆꯥꯛꯁꯪꯒ ꯇꯥꯏꯅꯕ ꯁꯤꯗꯩ ꯆꯪꯉꯨ, ꯁꯣ ꯂꯣꯟꯗꯕꯅꯦ꯫" ꯅꯤꯛ ꯃꯃꯥꯗ ꯍꯥꯏꯐꯦꯠ ꯌꯦꯡꯂꯝꯂꯒ ꯆꯥꯛꯁꯪꯒ ꯇꯥꯏꯅꯅ ꯄꯥꯜꯂꯤꯕ ꯊꯣꯡꯗꯨ ꯐꯠ ꯍꯥꯡꯇꯣꯛꯂꯒ ꯆꯪꯈ꯭ꯔꯦ꯫ ꯅꯇꯥꯁꯥꯅ ꯂꯩꯔꯝꯕ ꯔꯨꯝꯗꯨꯗ ꯄ꯭ꯔꯞ ꯄ꯭ꯔꯞ ꯆꯪꯂꯛꯏ ꯅꯤꯛ꯫ ꯔꯨꯝꯗꯨ ꯑꯍꯣꯡꯕ ꯀꯩꯁꯨ ꯂꯩꯇꯦ꯫ ꯀꯨꯏꯅ ꯆꯪꯅꯗꯅ ꯂꯩꯕꯒꯤ ꯃꯤ ꯐꯥꯎꯕ ꯊꯨꯗꯦ꯫ ꯋꯥꯜꯗ ꯅꯞꯅ ꯈꯤꯜꯂꯤꯕ ꯎꯄꯨ, ꯊꯥꯔꯤꯕ ꯐꯃꯨꯡ, ꯊꯥꯔꯤꯕ ꯇꯦꯕꯜ ꯑꯃꯗꯤ ꯆꯤꯌꯔ ꯑꯃꯃꯝꯇ ꯑꯣꯏꯅ ꯌꯦꯡꯂꯛꯄꯗ ꯇꯦꯕꯜꯗ ꯂꯥꯏꯔꯤꯛ ꯈꯔ ꯂꯣꯡꯈꯠꯇꯨꯅ ꯂꯩꯕꯗꯨ ꯎꯔꯛꯏ꯫ ꯅꯤꯛ ꯄ꯭ꯔꯞ ꯄ꯭ꯔꯞ ꯆꯪꯁꯤꯟꯗꯨꯅ ꯌꯦꯡꯉꯤ꯫ ꯃꯥꯅ ꯄꯤꯈꯤꯕ ꯂꯥꯏꯔꯤꯛꯁꯤꯡꯗꯨꯅꯤ꯫ ꯅꯥꯀꯟꯗ ꯃꯦꯒꯥꯖꯤꯟ ꯈꯔꯁꯨ ꯄꯨꯂꯞ ꯂꯣꯡꯈꯠꯇꯨꯅ ꯊꯝꯃꯤ꯫ ꯊꯑꯣꯏꯅ ꯄꯨꯛꯅꯤꯡ ꯆꯪꯅ ꯄꯥꯔꯒꯦ ꯍꯥꯏꯗꯨꯅ ꯌꯦꯡꯂꯨꯕ ꯅꯠꯇꯦ꯫ ꯈ꯭ꯋꯥꯏ ꯃꯊꯛ ꯊꯪꯕ ꯃꯦꯒꯥꯖꯤꯟꯗꯨ ꯍꯥꯏꯐꯦꯠꯇꯪ ꯌꯦꯡꯂꯨꯕꯅꯤ, ꯋꯥꯈꯜ ꯑꯣꯏꯍꯧꯗ, ꯀꯩꯁꯨ ꯈꯟꯊꯗ꯫ ꯑꯅꯤꯔꯛ ꯄꯥꯛꯅ ꯊꯨꯞꯄ ꯆꯦ ꯃꯊꯨꯞ ꯑꯃ ꯁꯤꯠ ꯅꯥꯟꯊꯗꯨꯅ ꯇꯥꯔꯛꯏ, ꯅꯤꯛꯀꯤ ꯃꯈꯣꯡ ꯃꯅꯥꯛꯇ ꯍꯦꯛ ꯇꯥꯏ꯫ ꯈꯨꯟꯒꯠꯇꯨꯅ ꯊꯥꯡꯒꯠꯂꯤ꯫ ꯃꯊꯨꯞꯇꯨ ꯍꯥꯡꯒꯠꯇꯨꯅ ꯌꯦꯡꯂꯨꯏ꯫ ꯃꯁꯥ ꯅꯥꯟꯕ ꯍꯦꯟꯔꯥꯏꯇꯤꯡꯅ ꯋꯥꯍꯩ ꯈꯔ ꯏꯔꯝꯃꯤ꯫ ꯌꯦꯡꯕꯗ ꯑꯗꯨꯝ ꯈꯪꯉꯤ, ꯅꯇꯥꯁꯥꯒꯤ ꯍꯦꯟꯔꯥꯏꯇꯤꯡꯅꯤ ꯍꯥꯏꯕ꯫ ꯅꯤꯛ ꯆꯤꯌꯔꯗꯨꯗ ꯐꯝꯊꯔꯒ ꯏꯔꯦꯟꯖꯅ ꯄꯥꯕ ꯍꯧꯔꯛꯏ꯫ ꯌꯥꯃꯨꯡꯖꯥ, ꯑꯇꯩ ꯑꯇꯣꯞꯄ ꯋꯥꯍꯩ ꯑꯃ ꯍꯥꯏꯗ꯭ꯔꯤꯉꯩ ꯑꯩ ꯂꯥꯜꯂꯦ ꯍꯥꯏꯕꯁꯦ ꯍꯥꯟꯅ ꯍꯥꯏꯖꯒꯦ꯫ ꯑꯩ ꯂꯥꯜꯂꯦ ꯌꯥꯃꯨꯡꯖꯥ, ꯑꯩ ꯌꯥꯝꯅ ꯂꯥꯜꯂꯦ꯫ ꯉꯥꯛꯄꯤꯕ ꯉꯝꯗ꯭ꯔꯕꯁꯨ ꯄꯥꯞ ꯈꯨꯗꯤꯡꯃꯛ ꯑꯩ ꯄꯨꯖꯒꯦ꯫ ꯑꯩ ꯆꯠꯀꯗꯧꯔꯦ꯫ ꯅꯐꯝꯗ ꯏꯐꯣꯡ ꯐꯣꯡꯅ ꯍꯥꯏꯅꯤꯡꯕ ꯀꯌꯥ ꯑꯃ ꯍꯥꯏꯕ ꯉꯝꯈꯤꯗ꯭ꯔꯦ꯫ ꯆꯤꯊꯤꯁꯦ ꯉꯁꯤ ꯅꯠꯇ꯭ꯔꯕꯁꯨ, ꯍꯌꯦꯡ ꯅꯠꯇ꯭ꯔꯕꯁꯨ, ꯅꯣꯡꯃ ꯁꯣꯏꯗꯅ ꯌꯥꯝꯕꯨꯡꯖꯥꯅ ꯐꯪꯂꯛꯈꯤꯒꯅꯤ ꯑꯩ ꯊꯥꯖꯩ꯫ ꯃꯔꯝꯗꯤ ꯑꯩꯅ ꯂꯩꯔꯝꯕ ꯔꯨꯝꯁꯤꯗ ꯑꯩꯒꯤ ꯃꯔꯝꯗ ꯊꯤꯒꯠꯂꯛꯀꯗꯕꯁꯦ ꯌꯥꯝꯕꯨꯡꯖꯥ ꯅꯠꯇꯅ ꯀꯅꯥꯁꯨ ꯂꯩꯇꯦ ꯍꯥꯏꯕ ꯑꯩ ꯈꯪꯉꯦ꯫ ꯑꯩ ꯑꯣꯏꯗꯕ ꯀꯌꯥ ꯑꯃꯁꯨ ꯉꯥꯡꯈ꯭ꯔꯦ ꯌꯥꯝꯕꯨꯡꯆꯥꯗ ꯑꯃꯗꯤ ꯏꯃꯨꯡꯒꯤ ꯃꯤ ꯈꯨꯗꯤꯡꯃꯛꯇ꯫ ꯄꯨꯝꯅꯃꯛ ꯑꯩꯒꯤ ꯑꯣꯏꯕ ꯃꯔꯝ ꯂꯩꯕꯒꯤ ꯇꯧꯈꯤꯕ ꯉꯥꯛꯇꯅꯤ꯫ ꯑꯗꯨꯕꯨ ꯌꯥꯝꯕꯨꯡꯆꯥ, ꯏꯃꯨꯡꯁꯤꯕꯨꯗꯤ ꯑꯩꯅ ꯌꯥꯝ ꯅꯨꯡꯁꯤꯖꯩ꯫ ꯅꯨꯡꯗꯥꯡ ꯑꯃ ꯌꯥꯝꯕꯨꯡꯆꯥꯅ ꯐꯣꯟꯗ ꯑꯩꯉꯣꯟꯗ ꯍꯥꯏꯔꯛꯈꯤꯕ ꯋꯥꯍꯩ ꯀꯌꯥꯗꯨꯒꯤ ꯑꯥꯔꯊ ꯑꯩ ꯈꯪꯉꯦ꯫ ꯑꯩ ꯌꯥꯝꯕꯨꯡꯆꯥꯅ ꯍꯥꯏꯕ ꯏꯟꯒꯦ꯫ ꯑꯩ ꯃꯔꯝ ꯃꯣꯛꯄꯤ ꯑꯣꯏꯒꯦ꯫ ꯑꯩꯉꯣꯟꯗ ꯋꯥꯔꯧꯕ ꯀꯌꯥ ꯊꯝꯂꯕꯁꯨ ꯑꯩꯕꯨ ꯉꯥꯛꯄꯤꯌꯨꯀꯣ ꯌꯥꯝꯕꯨꯡꯆꯥ꯫ ꯅꯍꯥꯛꯀꯤ ꯅꯇꯥꯁꯥ꯫ ꯆꯤꯊꯤꯗꯨ ꯄꯥꯕ ꯂꯣꯏꯔꯛꯄꯗ ꯅꯤꯛ ꯃꯁꯥꯗꯨ ꯏꯆꯣꯛ ꯆꯣꯛꯊꯈꯤꯕꯒꯨꯝ ꯇꯧꯈ꯭ꯔꯦ꯫ ꯅꯍꯥꯛꯀꯤ ꯅꯇꯥꯁꯥ ꯍꯥꯏꯕꯗꯨ ꯑꯃꯨꯛꯀꯁꯨ ꯍꯟꯅ ꯌꯦꯡꯉꯤ꯫ ꯈꯖꯤꯛꯇꯪ ꯅꯣꯛꯐꯦꯠ ꯇꯧꯔꯒ ꯃꯆꯤꯟꯗ ꯇꯞꯅ ꯁꯣꯜꯂꯛꯏ꯫ ꯃꯔꯝ ꯃꯣꯛꯄꯤ꯫ ꯂꯩꯕꯨꯛꯇ ꯀꯥꯔꯛꯂꯤꯕ ꯍꯨꯃꯥꯡ ꯃꯔꯤꯛ ꯈꯔꯗꯨ ꯃꯈꯨꯠꯅ ꯁꯠ ꯇꯩꯊꯣꯛꯏ꯫ ꯂꯥꯏꯔꯤꯛꯁꯤꯡꯗꯨ ꯍꯟꯅ ꯌꯦꯡꯂꯝꯗ꯭ꯔꯦ꯫ ꯆꯤꯊꯤꯗꯨ ꯄꯣꯀꯦꯠꯇ ꯍꯥꯞꯆꯤꯜꯂꯒ ꯀꯥꯗꯨꯗꯒꯤ ꯊꯣꯛꯈ꯭ꯔꯦ꯫ ꯃꯊꯪꯒꯤ ꯅꯨꯃꯤꯠꯅꯤ꯫ ꯅꯇꯥꯁꯥ ꯍꯣꯏ ꯆꯠꯅꯕ ꯁꯦꯝ ꯁꯥꯕ ꯂꯣꯏꯔꯦ꯫ ꯁꯟꯖꯣꯏꯅ, "ꯆꯦꯛꯁꯤꯜꯂꯨꯀꯣ ꯏꯆꯥꯁꯥ, ꯌꯥꯝꯅ ꯆꯦꯛꯁꯤꯜꯂꯨꯀꯣ꯫ ꯑꯪꯀꯜꯗꯤ ꯁꯤꯗꯒꯤ ꯍꯦꯟꯅ ꯍꯥꯏꯅꯤꯡꯉꯥꯏ ꯀꯩꯁꯨ ꯂꯩꯇꯦ꯫ ꯃꯇꯥꯡ ꯆꯥꯅ ꯆꯥꯅ ꯑꯪꯀꯜꯗ ꯄꯥꯎ ꯄꯤꯔꯛꯎ꯫ ꯅꯈꯣꯏꯒꯤ ꯄꯥꯎ ꯂꯥꯛꯄ ꯉꯥꯏꯗꯨꯅ ꯂꯩꯒꯗꯧꯔꯤꯕꯅꯤ꯫" ꯃꯉꯥꯜꯅ, "ꯍꯣꯏ ꯑꯪꯀꯜ꯫" ꯁꯤꯝꯔꯟꯅ, "ꯑꯪꯀꯜ, ꯑꯩꯈꯣꯏ ꯆꯠꯂꯨꯈꯤꯒꯦ꯫" ꯁꯟꯖꯣꯏꯅ, "ꯍꯣꯏ, ꯍꯣꯏ, ꯍꯣꯏ, ꯆꯦꯛꯁꯤꯟꯅ ꯆꯠꯂꯨꯀꯣ꯫" ꯁꯤꯝꯔꯟꯅ, "ꯍꯣꯏ ꯑꯪꯀꯜ꯫" ꯃꯉꯥꯜꯒ ꯁꯤꯝꯔꯟꯒ ꯃꯥꯡꯒꯣꯜꯒꯤ ꯁ꯭ꯇꯤꯌꯥꯔꯗꯨ ꯀꯨꯝꯊꯕ ꯍꯧꯈ꯭ꯔꯦ꯫ ꯅꯇꯥꯁꯥ ꯁꯨꯝ ꯂꯦꯞꯇꯨꯅ ꯂꯩꯍꯧꯔꯦ꯫ ꯃꯉꯥꯜ ꯐꯠ ꯑꯣꯟꯊꯣꯔꯛꯂꯒ ꯍꯥꯏꯔꯛꯏ, "ꯀꯩꯗꯧꯔꯦ ꯅꯇꯥꯁꯥ?" ꯅꯇꯥꯁꯥ ꯅꯣꯛꯐꯦꯠ ꯇꯃꯛ ꯇꯧꯔꯒ ꯈꯨꯝꯂꯛꯏ, "ꯑꯪꯀꯜꯗ ꯀꯩꯅꯣꯝꯇ ꯁꯤꯟꯅꯔꯝꯒꯦ ꯇꯧꯕꯅꯦ꯫" "ꯍꯣꯏ, ꯍꯣꯏ, ꯂꯥꯛꯑꯣ, ꯑꯩꯈꯣꯏꯗꯤ ꯒꯥꯔꯤꯗ ꯀꯥꯔꯝꯃꯒꯦ꯫" ꯅꯇꯥꯁꯥꯅ, "ꯎꯝ꯫" ꯃꯉꯥꯜ ꯍꯣꯏꯗꯨ ꯆꯠꯈꯠꯈ꯭ꯔꯦ꯫ ꯁꯟꯖꯣꯏ ꯅꯇꯥꯁꯥꯗ ꯑꯣꯟꯁꯤꯜꯂꯒ ꯍꯥꯏꯔꯛꯏ, "ꯀꯔꯤ ꯍꯥꯏꯒꯦ ꯍꯥꯏꯕꯅꯣꯅꯦ ꯏꯆꯥꯕꯣ?" "ꯑꯪꯀꯜ꯫" ꯃꯤꯡꯒꯧꯗꯨ ꯈꯛ ꯏꯆꯝ ꯆꯝꯅ ꯀꯧꯕ ꯃꯥꯟꯕꯅꯤ, ꯄꯨꯛꯅꯤꯡꯗꯒꯤ ꯃꯤꯅꯨꯡꯁꯤ ꯌꯣꯝꯅ ꯀꯧꯔꯤꯕꯅꯤ꯫ ꯅꯇꯥꯁꯥ ꯐꯠ ꯂꯧꯊꯔꯛꯇꯨꯅ ꯁꯟꯖꯣꯏꯒꯤ ꯃꯈꯣꯡ ꯁꯣꯛꯅ ꯈꯨꯏꯔꯝꯃꯤ꯫ ꯏꯈꯪ ꯈꯪꯍꯧꯗꯅ ꯑꯗꯨꯝꯅ ꯇꯧꯔꯛꯄꯗꯨꯗ ꯁꯟꯖꯣꯏ ꯏꯉꯛ ꯉꯛꯈ꯭ꯔꯦ꯫ ꯉꯥꯏꯍꯥꯛꯇꯪꯗꯨꯗ ꯀꯔꯤ ꯇꯧꯒꯅꯤ ꯍꯥꯏꯕ ꯐꯥꯎ ꯒ꯭ꯌꯥꯟ ꯇꯥꯈꯤꯗ꯭ꯔꯦ꯫ ꯅꯇꯥꯁꯥ ꯈꯣꯟꯖꯦꯜ ꯇꯅꯤꯛ ꯇꯅꯤꯛ ꯍꯥꯏꯔꯛꯏ, "ꯑꯩ ꯑꯄꯣꯛꯄ ꯕꯕꯥꯗ ꯑꯃꯨꯛꯇ ꯈꯨꯔꯨꯝꯕ ꯐꯪꯖꯔꯛꯇꯦ ꯑꯪꯀꯜ꯫" ꯁꯟꯖꯣꯏ ꯒ꯭ꯌꯥꯟ ꯇꯥꯔꯛꯄꯗ ꯃꯃꯤꯠꯇꯒꯤ ꯃꯄꯤ ꯇꯥꯗꯨꯅ ꯂꯩꯔꯝꯂꯦ꯫ ꯅꯇꯥꯁꯥꯕꯨ ꯌꯥꯝ ꯊꯨꯅ ꯍꯧꯒꯠꯂꯦ, ꯑꯗꯨꯒ ꯃꯀꯣꯛꯇ ꯍꯟꯖꯤꯟ ꯍꯟꯖꯤꯟ ꯅꯥꯟꯊꯕꯤꯗꯨꯅ ꯍꯥꯏꯔꯛꯏ, "ꯑꯪꯀꯜ ꯂꯩꯔꯤꯁꯤꯗꯤ, ꯑꯩꯁꯨ ꯅꯪꯒꯤ ꯕꯕꯥꯒꯨꯝꯕꯅꯤ꯫ ꯑꯩꯒꯤꯁꯨ ꯏꯆꯥ ꯅꯤꯡꯉꯣꯜ ꯀꯥꯏꯅꯕꯒꯤ ꯑꯋꯥꯕꯁꯦ ꯅꯈꯣꯏꯅ ꯃꯦꯟꯁꯤꯜꯂꯤꯕꯅꯤ꯫ ꯏꯆꯥ ꯃꯥꯏ ꯄꯥꯛꯂꯣ, ꯏꯆꯥ ꯃꯥꯏ ꯄꯥꯛꯄ ꯑꯣꯏꯌꯨ꯫" "ꯑꯣꯏꯖꯒꯦ ꯑꯪꯀꯜ, ꯑꯩ ꯃꯥꯏ ꯄꯥꯛꯄ ꯑꯣꯏꯖꯒꯦ꯫ ꯕꯕꯥꯒꯤ ꯂꯃꯟ ꯈꯨꯝꯕ ꯉꯝꯕ ꯑꯣꯏꯖꯒꯦꯀꯣ꯫" "ꯉꯝꯖꯔꯣ, ꯏꯆꯥꯅ ꯅꯤꯡꯕ ꯈꯨꯗꯤꯡ ꯊꯨꯡꯖꯔꯣ꯫ ꯑꯪꯀꯜꯅ ꯊꯃꯣꯏ ꯁꯦꯡꯅ ꯕꯣꯔ ꯄꯤꯔꯕꯅꯦ꯫" ꯅꯇꯥꯁꯥ ꯃꯄꯤꯗꯨ ꯇꯩꯊꯣꯛꯏ꯫ ꯄꯤꯔꯤ ꯄꯤꯔꯤ ꯁꯟꯖꯣꯏꯗ ꯌꯦꯡꯂꯛꯏ꯫ ꯁꯟꯖꯣꯏ ꯇꯅꯤꯛ ꯇꯅꯤꯛꯂꯕ ꯃꯈꯨꯠꯇꯨꯅ ꯅꯇꯥꯁꯥꯒꯤ ꯃꯄꯤꯗꯨ ꯇꯩꯊꯣꯛꯄꯤꯔꯗꯨꯅ ꯊꯦꯝꯖꯤꯜꯂꯛꯏ꯫ "ꯀꯞꯄ ꯌꯥꯗꯦ꯫ ꯑꯐꯕ ꯊꯕꯛ ꯆꯠꯂꯝꯗꯥꯏꯗ ꯀꯞꯀꯅꯨ, ꯇꯧꯍꯩꯗꯦ꯫ ꯄꯨꯛꯅꯤꯡꯗ ꯆꯔꯥꯡꯅꯗꯅ ꯅꯪꯅ ꯆꯠꯂꯤꯕꯗꯣ ꯁꯣꯏꯗꯅ ꯃꯥꯏ ꯄꯥꯛꯂꯅꯤ ꯍꯥꯏꯕꯒꯤ ꯋꯥꯈꯜꯗ ꯆꯠꯀꯗꯕꯅꯤ꯫ ꯏꯆꯥ ꯁꯣꯟꯊꯕ ꯌꯥꯗꯦꯀꯣ꯫ ꯃꯥꯏ ꯄꯥꯛꯄ ꯍꯥꯏꯕꯁꯦ ꯅꯪꯒꯤꯅꯦ, ꯏꯆꯥꯒꯤꯅꯦ꯫" "ꯑꯪꯀꯜ, ꯑꯩ ꯆꯠꯂꯨꯈꯤꯒꯦꯀꯣ꯫" "ꯆꯠꯂꯨꯔꯣ, ꯆꯠꯂꯨꯔꯣ꯫ ꯆꯦꯛꯁꯤꯟꯅ ꯆꯠꯂꯨ ꯏꯆꯥꯁꯤꯗꯤ꯫ ꯈꯨꯗꯣꯡꯊꯤꯕ ꯀꯌꯥꯗꯒꯤ ꯏꯁꯣꯔꯅ ꯀꯟꯕꯤꯕ ꯑꯣꯏꯁꯅꯨ꯫" ꯅꯇꯥꯁꯥ ꯃꯥꯏ ꯑꯣꯟꯊꯣꯔꯛꯂꯦ, ꯍꯟꯅ ꯌꯦꯡꯂꯝꯗ ꯊꯣꯛꯂꯛꯂꯦ, ꯂꯥꯟ ꯆꯠꯅꯕꯒꯤꯗꯃꯛ꯫ ꯂꯥꯟꯐꯤ ꯁꯦꯠꯈ꯭ꯔꯦ ꯊꯧꯅꯥ ꯐꯕꯤ, ꯊꯥꯡꯁꯥꯡ ꯄꯥꯏꯈ꯭ꯔꯦ ꯊꯧꯅꯥ ꯐꯕꯤ꯫ ꯗꯨꯔꯒꯥꯒꯤ ꯁꯛꯇꯝ ꯂꯧꯔꯛꯂꯅꯤ, ꯏꯈꯦꯡ ꯎꯕꯗ ꯅꯣꯛꯂꯔꯅꯤ꯫ ꯍꯤꯡꯆꯥꯕ ꯊꯤꯕ ꯂꯥꯛꯂꯅꯤ, ꯄꯟꯊꯧ ꯂꯃꯟ ꯈꯨꯝꯅꯕ꯫ ꯊꯧꯅꯥ ꯐꯕ ꯂꯃꯟ ꯆꯤꯡꯅꯕ ꯅꯣꯡꯃꯩ ꯃꯥꯡꯗ ꯂꯦꯞꯂꯔꯅꯤ꯫ ꯒꯥꯔꯤꯗ ꯀꯥꯈꯠꯇꯨꯅ ꯑꯍꯨꯝꯗꯨ ꯂꯥꯛꯄ ꯍꯧꯔꯦ꯫ ꯗ꯭ꯔꯥꯏꯚꯔ ꯑꯃ ꯌꯥꯎꯔꯛꯏ꯫ ꯃꯉꯥꯜꯅ ꯃꯃꯥꯡꯗ ꯐꯝꯃꯤ, ꯑꯗꯨꯒ ꯅꯨꯄꯤ ꯑꯅꯤꯗꯨꯅ ꯃꯅꯤꯡꯗ꯫ ꯃꯤꯅꯤꯠ 20ꯃꯨꯛ ꯒꯥꯔꯤꯗꯨ ꯇꯣꯡꯂꯛꯂꯕ ꯃꯇꯨꯡ ꯃꯉꯥꯜꯒꯤ ꯐꯣꯟꯗꯨ ꯔꯤꯡꯂꯛꯏ꯫ ꯃꯉꯥꯜ ꯗ꯭ꯔꯥꯏꯚꯔꯗꯨꯗ ꯑꯣꯟꯁꯤꯟꯗꯨꯅ ꯍꯥꯏꯔꯛꯏ, "ꯑꯝꯇ ꯈꯥꯝꯃꯣ꯫" ꯃꯉꯥꯜꯅ ꯍꯥꯏꯕꯒꯤ ꯃꯇꯨꯡ ꯏꯟꯅ ꯒꯥꯔꯤꯗꯨ ꯃꯇꯥꯏꯗ ꯊꯩꯖꯤꯟꯗꯨꯅ ꯈꯥꯝꯃꯤ꯫ ꯀꯣꯜꯗꯨ ꯄꯥꯏꯈꯠꯂꯒ ꯂꯥꯎꯗ ꯁ꯭ꯄꯤꯀꯔ ꯊꯥꯗꯣꯛꯏ꯫ "ꯍꯜꯂꯣ, ꯃꯉꯥꯜ꯫" "ꯇꯥꯏ, ꯍꯥꯏꯌꯣ꯫" "ꯅꯣꯏꯒꯤ ꯇꯨꯡꯗ ꯅꯤꯛ ꯍꯣꯏꯒꯤ ꯒꯥꯔꯤ ꯏꯟꯅꯔꯦ꯫ ꯈꯔ ꯆꯦꯛꯁꯤꯜꯂꯣ꯫" "ꯀꯌꯥꯝ ꯂꯥꯞꯅꯔꯦ?" "ꯏꯂꯥꯞ ꯂꯥꯞꯅꯗ꯭ꯔꯦ꯫" "ꯐꯔꯦ, ꯊꯝꯃꯣ꯫" ꯀꯣꯜꯗꯨ ꯐꯠ ꯀꯛꯊꯠꯂꯤ꯫ ꯃꯅꯤꯡꯗ ꯇꯣꯡꯂꯤꯕ ꯅꯨꯄꯤ ꯑꯅꯤꯗꯨ ꯏꯉꯛ ꯉꯛꯅ ꯌꯦꯡꯂꯛꯏ꯫ ꯃꯉꯥꯜ ꯗ꯭ꯔꯥꯏꯚꯔꯗꯨꯗ ꯑꯣꯟꯁꯤꯟꯗꯨꯅ ꯑꯃꯨꯛ ꯍꯥꯏꯔꯛꯏ, "ꯒꯥꯔꯤꯁꯦ ꯑꯩ ꯊꯧꯔꯒꯦ꯫" ꯗ꯭ꯔꯥꯏꯚꯔꯗꯨ ꯊꯣꯡ ꯍꯥꯡꯇꯣꯛꯂꯒ ꯀꯨꯝꯊꯒꯦ ꯇꯧꯕꯒ ꯃꯉꯥꯜꯅ ꯇꯥꯞ ꯐꯥꯏ꯫ ꯑꯗꯨꯒ ꯋꯥ ꯃꯈꯥ ꯇꯥꯔꯛꯏ, "ꯀꯨꯝꯊꯔꯅꯨ, ꯁꯤꯗ ꯁꯨꯝ ꯁꯤꯠ ꯆꯦꯟꯖ ꯇꯧꯔꯁꯦ꯫" ꯏꯄꯤꯛ ꯄꯤꯛꯄꯗꯨꯗ ꯌꯥꯅꯕ ꯍꯣꯠꯅꯗꯨꯅ ꯑꯅꯤꯗꯨ ꯐꯝꯐꯝ ꯑꯣꯟꯊꯣꯛꯅꯩ꯫ ꯑꯗꯨꯒ ꯃꯉꯥꯜꯅ ꯒꯥꯔꯤꯗꯨ ꯊꯧꯕ ꯍꯧꯔꯛꯏ꯫ ꯆꯥꯡ ꯑꯃꯗ ꯊꯧꯔꯝꯕꯗꯒꯤ ꯏꯁꯣꯛ ꯁꯣꯛꯄ ꯂꯩꯔꯛ ꯑꯃꯗ ꯐꯠ ꯍꯥꯏꯖꯤꯜꯂꯒ ꯁ꯭ꯄꯤꯗꯇꯨ ꯀꯟꯈꯠꯂꯤ꯫ ꯇꯣꯡꯂꯤꯕ ꯑꯇꯩꯗꯨ ꯒ꯭ꯌꯥꯟ ꯇꯥꯅꯕꯅ ꯋꯥꯍꯩ ꯑꯃꯠꯇ ꯍꯥꯏꯅꯗꯦ꯫ ꯁꯣꯝꯗ ꯅꯤꯛꯀ ꯁꯨꯔꯖꯀꯁꯨ ꯃꯊꯪ ꯃꯊꯪ ꯄꯥꯎ ꯂꯧꯅꯗꯨꯅ ꯂꯥꯛꯂꯤ꯫ ꯒꯥꯔꯤꯗꯨ ꯅꯤꯛꯅ ꯊꯧꯏ, ꯑꯗꯨꯒ ꯐꯣꯟꯗꯒꯤ ꯄꯥꯎ ꯂꯧꯗꯨꯅ ꯁꯨꯔꯖꯅ ꯄꯥꯎ ꯇꯝꯂꯤ꯫ ꯁꯨꯔꯖꯅ, ꯍꯥꯏꯖꯤꯟꯈ꯭ꯔꯦ ꯅꯥꯀꯟ ꯑꯇꯣꯞꯄꯗ꯫ ꯑꯁꯣꯝꯗꯩ ꯆꯠꯂꯗꯤ ꯌꯥꯝ ꯊꯦꯡꯉꯅꯤ꯫ ꯃꯣꯏꯁꯨ ꯁꯣꯏꯗꯅꯗꯤ ꯂꯥꯛꯀꯅꯤ꯫ ꯑꯩꯈꯣꯏ ꯊꯦꯡꯅꯗꯅꯕ ꯆꯦꯟꯕꯅꯦ ꯃꯣꯏꯁꯦ꯫" ꯅꯤꯛꯅ, "ꯆꯨꯝꯅ ꯑꯗꯨꯝ ꯆꯠꯂꯁꯦ ꯑꯗꯨꯗꯤ꯫" ꯁꯨꯔꯖꯅ, "ꯆꯠꯂꯣ꯫ ꯑꯩꯈꯣꯏꯒꯤꯗꯤ ꯈꯨꯗꯣꯡꯊꯤꯅꯤꯡꯉꯥꯏ ꯑꯣꯏꯗ꯭ꯔꯦ꯫ ꯑꯩꯈꯣꯏꯒꯤ ꯃꯤ ꯉꯥꯛꯇ ꯂꯩꯔꯝꯂꯅꯤ꯫" ꯅꯤꯛꯅ, "ꯍꯥꯏꯖꯤꯟꯐꯝ ꯌꯧꯒꯗꯣꯔꯦ꯫ ꯑꯣꯏꯔꯣꯝꯗ ꯊꯦꯛꯂꯒ ꯀꯌꯥꯝ ꯁꯥꯡꯅ ꯆꯪꯕꯅꯣ ꯌꯦꯡꯉꯣ꯫" ꯁꯨꯔꯖ ꯐꯣꯟꯗꯨꯗ ꯑꯃꯨꯛ ꯃꯥꯏ ꯑꯣꯟꯁꯤꯟꯈ꯭ꯔꯦ, ꯑꯗꯨꯒ ꯇꯞꯅ ꯈꯨꯝꯂꯛꯏ꯫ "ꯀꯤꯂꯣꯃꯤꯇꯔ 9ꯃꯨꯛꯇꯤ ꯆꯪꯉꯦ꯫ ꯂꯝꯕꯤ ꯐꯠꯇꯦ ꯍꯥꯏ, ꯑꯗꯨꯅ ꯈꯔ ꯀꯨꯏꯅ ꯆꯪꯒꯅꯤ꯫" ꯅꯤꯛ ꯃꯆꯤꯟꯗ ꯇꯞꯅ ꯁꯣꯜꯂꯛꯏ꯫ "ꯅꯨꯃꯤꯠ ꯇꯥꯗꯧꯔꯦ ꯌꯧꯕꯗ꯫" ꯁꯨꯔꯖꯅ, "ꯄꯨꯂꯤꯁꯁꯤꯡꯗꯨ ꯀꯗꯥꯏ ꯌꯧꯔꯖꯥꯠꯅꯣ? ꯄꯥꯎ ꯂꯧꯅꯕ ꯉꯝꯗ꯭ꯔꯦꯅꯦ꯫" ꯅꯤꯛꯅ, "ꯂꯥꯛꯑꯝꯒꯅꯤ꯫ ꯌꯥꯕ꯭ꯔꯥ ꯑꯗꯨꯝ ꯌꯦꯡꯉꯣ꯫" ꯁꯨꯔꯖꯅ, "ꯅꯦꯠꯋꯥꯛꯁꯦ ꯃꯇꯦꯛ ꯃꯇꯦꯛ ꯃꯥꯡꯕꯒꯨꯝ ꯇꯧꯏ, ꯃꯅꯨꯡ ꯈꯔ ꯆꯪꯉꯛꯄꯁꯤꯗ꯫" ꯅꯤꯛ ꯃꯈꯥ ꯇꯥꯕ ꯄꯥꯎꯈꯨꯝ ꯄꯤꯔꯛꯇ꯭ꯔꯦ꯫ ꯃꯥꯒꯤ ꯒꯥꯔꯤ ꯊꯧꯐꯝ ꯊꯣꯛꯄ ꯊꯧꯏ꯫ ꯅꯨꯃꯤꯗꯥꯡ ꯑꯣꯏꯁꯤꯜꯂꯛꯂꯦ꯫ ꯃꯈꯣꯏꯅ ꯃꯐꯝꯗꯨꯒꯤ ꯆꯥꯎꯔꯥꯛꯄ ꯄꯤꯔꯛꯄ ꯑꯦꯔꯤꯌꯥꯗꯨ ꯌꯧꯕꯗ ꯃꯝꯂꯦ꯫ ꯃꯈꯣꯏꯒꯤ ꯃꯤꯑꯣꯏꯁꯤꯡ ꯊꯦꯡꯅꯗꯨꯅ ꯋꯥꯔꯤ ꯋꯥꯇꯥꯏ ꯁꯥꯟꯅꯔꯦ꯫ ꯄꯨꯂꯤꯁ ꯄꯥꯔꯁꯣꯅꯦꯜꯁꯤꯡꯗꯨ ꯄꯥꯎ ꯂꯧꯅꯕ ꯉꯝꯗ꯭ꯔꯦ꯫ ꯑꯗꯨꯕꯨ ꯍꯦꯟꯅ ꯂꯨꯝꯅ ꯂꯧꯁꯤꯟꯗ꯭ꯔꯦ꯫ ꯒꯥꯔꯤꯁꯤꯡꯗꯨ ꯈꯥꯝꯂꯝꯂꯒ ꯑꯦꯁꯤꯂꯨꯝ ꯇꯥꯕ ꯂꯝꯕꯤꯗꯨꯗ ꯆꯪꯁꯤꯟꯕ ꯍꯧꯔꯛꯏ꯫ ꯏꯈꯪ ꯈꯪꯍꯧꯗꯅ ꯅꯤꯛ ꯃꯈꯣꯡꯗꯨ ꯈꯨꯔꯧ ꯂꯧꯁꯤꯜꯂꯒ ꯇꯨꯒꯦ ꯇꯧꯏ꯫ ꯁꯨꯔꯖꯇ ꯐꯠ ꯉꯥꯛꯍꯧꯕꯅ ꯇꯨꯕꯃꯛꯇꯤ ꯇꯨꯍꯧꯗ꯭ꯔꯦ꯫ ꯁꯨꯔꯖꯅ, "ꯑꯦ, ꯀꯩꯗꯧꯔꯦ?" ꯅꯤꯛꯅ, "ꯂꯧꯁꯟꯕꯅꯦ, ꯀꯩꯁꯨ ꯇꯧꯗꯦ꯫" ꯁꯨꯔꯖꯅ, "ꯁꯣꯛꯄ꯭ꯔꯣ?" ꯅꯤꯛꯅ, "ꯀꯩꯁꯨ ꯇꯧꯗꯦ, ꯆꯠꯂꯁꯤ ꯂꯥꯛꯑꯣ꯫" ꯈꯔ ꯆꯠꯄ ꯍꯧꯕꯒ ꯁꯨꯔꯖꯅ ꯈꯪꯍꯥꯏ ꯍꯥꯏꯔꯛꯏ, "ꯑꯦ, ꯅꯦꯠꯋꯥꯛ ꯑꯃꯨꯛ ꯀꯥꯔꯛꯏ꯫" ꯅꯤꯛꯅ, "ꯄꯥꯎ ꯀꯩ ꯂꯥꯛꯀꯦ?" ꯁꯨꯔꯖꯅ, "ꯄꯨꯂꯤꯁꯁꯤꯡꯁꯦ ꯂꯝꯕꯤ ꯑꯇꯣꯞꯄꯗ ꯂꯥꯛꯏ ꯍꯥꯏꯔꯦ꯫" ꯅꯤꯛꯅ, "ꯐꯔꯦ, ꯑꯩꯈꯣꯏ ꯍꯥꯟꯅ ꯆꯪꯁꯤꯜꯂꯁꯦ꯫" ꯋꯥ ꯃꯈꯥ ꯇꯥꯅꯗ꯭ꯔꯦ, ꯄꯨꯂꯞ ꯆꯪꯁꯤꯜꯂꯛꯏ꯫ ꯁꯣꯝꯗ ꯅꯇꯥꯁꯥ ꯍꯣꯏꯅ ꯂꯥꯛꯂꯤꯕ ꯂꯝꯕꯤꯗꯨ ꯑꯦꯁꯤꯂꯝꯒꯤ ꯆꯪꯐꯝ ꯗꯥꯏꯔꯦꯛ ꯇꯥꯕ ꯂꯝꯕꯤꯅꯤ꯫ ꯑꯗꯨꯕꯨ ꯌꯧꯔꯛꯄꯗꯤ ꯌꯥꯝꯅ ꯊꯦꯡꯂꯦ꯫ ꯌꯨꯝꯗ ꯂꯩꯔꯝꯕ ꯑꯣꯏꯔꯒꯗꯤ ꯆꯥꯛ ꯏꯁꯤꯡ ꯇꯣꯛꯅꯗꯨꯅ ꯄꯣꯊꯥꯅꯕ ꯃꯇꯝ ꯑꯣꯏꯔꯗꯕꯅꯤ꯫ ꯑꯗꯨꯛ ꯃꯅꯨꯡ ꯆꯪꯁꯤꯟꯅ ꯑꯃꯨꯛꯇ ꯆꯠꯇꯕꯅ ꯃꯈꯣꯏ ꯃꯔꯤ ꯑꯀꯣꯏꯕꯗꯨ ꯀꯣꯏꯌꯦꯡ ꯌꯦꯡꯉꯤ꯫ ꯁꯤꯝꯔꯟꯅ, "ꯍꯧꯖꯤꯛ ꯑꯗꯨꯝ ꯆꯪꯉꯗꯣꯏꯔꯣ?" ꯃꯉꯥꯜꯅ, "ꯊꯦꯡꯃꯟꯕꯁꯤꯗ ꯑꯩꯁꯨ ꯈꯜꯂꯤꯕꯅꯤ, ꯅꯣꯡꯉꯥꯟꯕ ꯉꯥꯏꯔꯒ ꯆꯪꯉꯁꯤꯔꯥ ꯍꯥꯏꯅ꯫" ꯅꯇꯥꯁꯥꯅ, "ꯅꯣꯡ ꯉꯥꯜꯂꯗꯤ ꯏꯐꯣꯡ ꯐꯣꯡꯂꯅꯤ꯫ ꯍꯧꯖꯤꯛ ꯑꯗꯨꯝ ꯆꯪꯂꯁꯤ꯫" ꯃꯉꯥꯜ ꯀꯤꯕ ꯐꯥꯎꯔꯛꯏ꯫ ꯆꯪꯁꯤꯟꯒꯗꯧꯔꯤꯕ ꯂꯥꯟꯐꯝꯗꯨ ꯅꯠꯇꯦ ꯀꯤꯔꯤꯕ, ꯏꯈꯪ ꯈꯪꯍꯧꯗꯅ ꯐꯨꯗꯣꯔꯛꯄ ꯅꯇꯥꯁꯥꯒꯤ ꯊꯧꯅꯥ ꯑꯗꯨꯕꯨꯅꯤ꯫ ꯃꯇꯤꯟ ꯑꯃꯨꯛꯇꯪ ꯌꯣꯠꯊꯔꯗꯨꯅ ꯍꯥꯏꯔꯛꯏ, "ꯐꯔꯦ, ꯆꯪꯂꯁꯦ꯫ ꯑꯗꯨꯒ ꯀꯥꯎꯔꯣꯏꯗꯕ ꯋꯥ ꯑꯃꯗꯤ, ꯑꯩꯈꯣꯏꯒꯤ ꯃꯔꯛꯇ ꯃꯤ ꯑꯃ ꯁꯣꯛꯂꯒ ꯁꯤꯔꯒ ꯂꯩꯍꯧꯕꯗ ꯍꯟꯅ ꯌꯦꯡꯅꯔꯣꯏꯁꯦ꯫ ꯃꯤ ꯑꯃꯈꯛ ꯑꯣꯏꯔꯁꯨ ꯍꯤꯡꯍꯧꯕ ꯍꯥꯏꯕꯁꯦ ꯌꯥꯝꯅ ꯃꯔꯨ ꯑꯣꯏ꯫" ꯃꯌꯥꯝꯗꯨ ꯑꯃꯅ ꯑꯃꯗ ꯃꯨꯟꯅ ꯌꯦꯡꯅꯩ, ꯑꯗꯨꯒ ꯃꯉꯛ ꯅꯣꯝꯃꯤ꯫ ꯆꯞ ꯃꯥꯟꯅꯅ ꯆꯪꯁꯤꯟꯕ ꯍꯧꯔꯛꯂꯦ ꯄꯨꯟꯅ, ꯈꯨꯠꯇ ꯃꯁꯥ ꯃꯁꯥꯒꯤ ꯆꯞ ꯆꯥꯕ ꯈꯨꯠꯂꯥꯏ ꯄꯥꯏꯗꯨꯅ꯫ ꯏꯀꯨꯏ ꯀꯨꯏꯗꯦ ꯑꯦꯁꯤꯂꯝꯗꯨꯒꯤ ꯒꯦꯠ ꯌꯧꯔꯛꯄ꯫ ꯃꯩꯗꯤ ꯌꯥꯝ ꯉꯥꯟꯅ ꯊꯥꯜꯂꯤ꯫ ꯑꯗꯨꯅ ꯃꯈꯣꯏ ꯃꯔꯤꯗꯨ ꯅꯥꯀꯟꯒꯤ ꯗ꯭ꯔꯦꯟꯗꯨꯗ ꯅꯞꯂꯒ ꯇꯞꯅ ꯆꯪꯁꯤꯜꯂꯛꯏ꯫ ꯈꯪꯍꯧꯗꯅ ꯅꯣꯡꯃꯩ ꯀꯥꯞꯅꯔꯛꯄꯗꯨꯗ ꯂꯥꯛꯃꯤꯟꯅꯔꯤꯕ ꯃꯔꯤꯗꯨ ꯃꯨꯟꯅ ꯌꯦꯡꯅꯩ꯫ ꯃꯉꯥꯜꯅ ꯑꯇꯩ ꯑꯍꯨꯝꯗꯨ ꯏꯟꯊꯣꯔꯛꯏ, ꯇꯣꯉꯥꯟ ꯇꯣꯉꯥꯟ ꯆꯦꯟꯅꯈ꯭ꯔꯣ ꯍꯥꯏꯕꯒꯨꯝ꯫ ꯒ꯭ꯌꯥꯟ ꯇꯥꯔꯗꯨꯅ ꯑꯍꯨꯝꯗꯨ ꯃꯥꯒꯤ ꯃꯥꯒꯤ ꯊꯣꯛꯄ ꯆꯦꯜꯂꯤ꯫ ꯅꯇꯥꯁꯥ ꯒ꯭ꯌꯥꯟ ꯇꯥꯏ, ꯒ꯭ꯌꯥꯟ ꯑꯗꯨꯃꯛ ꯇꯥꯔꯤ꯫ ꯃꯁꯥꯗꯨ ꯊꯛꯀꯠꯇꯅꯕ ꯐꯥꯊꯖꯩ꯫ ꯃꯈꯨꯠꯇ ꯅꯣꯡꯃꯩ ꯑꯗꯨꯒ ꯆꯣꯛꯊꯔꯕ ꯈꯣꯡ ꯑꯅꯤꯗꯨꯅ ꯀꯟꯅ ꯆꯦꯜꯂꯤ꯫ ꯃꯅꯤꯡꯗ ꯍꯜꯂꯒ ꯑꯃꯨꯛꯇꯪ ꯌꯦꯡꯂꯨꯕꯅꯤ꯫ ꯑꯣꯟꯊꯣꯔꯛꯄꯗ ꯈꯪꯍꯧꯗꯅ ꯃꯤ ꯑꯃ ꯂꯦꯞꯂꯝꯕꯗꯨꯗ ꯊꯣꯝꯖꯤꯜꯂꯨꯔꯦ꯫ ꯑꯅꯤꯃꯛ ꯆꯞ ꯃꯥꯟꯅꯅ ꯅꯣꯡꯃꯩꯗꯨ ꯑꯦꯝ ꯇꯧꯅꯩ꯫ ꯈꯪꯍꯧꯗꯦ, ꯅꯇꯥꯁꯥꯒꯤ ꯃꯆꯤꯟꯗꯒꯤ ꯍꯥꯏꯗꯣꯛꯈꯤꯕ, "ꯗꯥ ꯁꯨꯔꯖ!" ꯁꯨꯔꯖ ꯏꯉꯛ ꯉꯛꯏ, ꯇꯧꯐꯝ ꯈꯪꯗꯦ꯫ ꯀꯨꯏꯅ ꯂꯩꯔꯝꯗ꯭ꯔꯦ, ꯅꯇꯥꯁꯥꯕꯨ ꯊꯅꯝꯂꯒ ꯑꯇꯣꯞꯄ ꯃꯥꯏꯀꯩꯗꯨꯗ ꯄ꯭ꯔꯞ ꯄ꯭ꯔꯞ ꯆꯦꯟꯈ꯭ꯔꯦ꯫ ꯅꯇꯥꯁꯥ ꯉꯛꯅ ꯌꯦꯡꯗꯨꯅ ꯂꯩꯍꯧꯔꯦ꯫ ꯅꯣꯡꯃꯩꯒꯤ ꯃꯈꯣꯜꯗꯨ ꯀꯟꯁꯤꯜꯂꯛꯄꯗꯨꯗ ꯅꯇꯥꯁꯥ ꯑꯃꯨꯛ ꯆꯦꯟꯕ ꯍꯧꯏ꯫ ꯀꯗꯥꯏꯗꯅꯣ ꯃꯥꯅ ꯆꯦꯜꯂꯤꯕꯗꯨ ꯃꯥ ꯈꯪꯗꯦ꯫ ꯑꯗꯨꯕꯨ ꯂꯥꯟꯅꯤ, ꯅꯣꯡꯃꯩꯅ ꯇꯥꯟꯅꯔꯛꯂꯤꯕꯅꯤ, ꯆꯦꯟꯗꯕ ꯌꯥꯗꯦ꯫ ꯆꯦꯛ ꯃꯄꯩ ꯄꯩꯔꯤꯕ ꯃꯐꯝꯗꯨꯗ ꯅꯣꯡꯃꯩ ꯃꯈꯣꯜꯗꯨ ꯈꯔ ꯇꯞꯊꯈ꯭ꯔꯦ꯫ ꯇꯞꯂꯤ ꯇꯞꯂꯤ ꯅꯥꯛ ꯌꯦꯠ ꯌꯦꯡꯗꯨꯅ ꯆꯪꯁꯤꯜꯂꯛꯏ꯫ ꯃꯥꯏꯀꯩ ꯑꯃ ꯁꯠ ꯂꯥꯟꯊꯣꯛꯀꯦ ꯇꯧꯕꯒ ꯁ꯭ꯋꯥꯏ ꯂꯥꯎꯏ, ꯃꯁꯥ ꯄꯨꯝꯕ ꯇꯨ ꯆꯨꯡꯏ꯫ ꯃꯃꯤꯠꯇ ꯄꯤꯔꯥꯡ ꯏꯍꯧꯔꯛꯏ꯫ ꯎꯔꯨꯔꯦ ꯃꯃꯤꯠꯇꯨꯅ ꯃꯥꯒꯤ ꯌꯥꯝꯕꯨꯡꯆꯥꯗꯨ ꯇꯨꯡ ꯑꯣꯟꯊꯣꯛꯂꯒ ꯅꯥꯛ ꯌꯦꯠ ꯌꯦꯡꯗꯨꯅ ꯂꯦꯞꯂꯤꯕꯗꯨ꯫ ꯅꯇꯥꯁꯥ ꯃꯅꯤꯡꯂꯣꯝꯗ ꯑꯃꯨꯛ ꯑꯣꯟꯊꯣꯛꯏ, ꯅꯤꯛꯇ ꯑꯃꯨꯛ ꯌꯦꯡꯉꯤ꯫ ꯃꯤꯠꯌꯦꯡ ꯊꯝꯐꯝ ꯑꯅꯤꯗꯨꯗ ꯍꯟꯖꯤꯟ ꯍꯟꯖꯤꯟ ꯑꯃꯗ ꯑꯃꯨꯛ, ꯑꯃꯗ ꯑꯃꯨꯛ ꯉꯥꯏꯍꯥꯛ ꯑꯣꯟꯗꯨꯅ ꯌꯦꯡꯂꯒ ꯁꯣꯔ ꯁꯥꯡꯅ ꯍꯣꯟꯗꯣꯛꯇꯨꯅ ꯆꯪꯁꯤꯜꯂꯛꯏ꯫ "ꯌꯥꯝꯕꯨꯡꯆꯥ!" ꯃꯤꯡꯒꯧꯗꯨꯒ ꯂꯣꯏꯅꯅ ꯅꯣꯡꯃꯩꯒꯤ ꯑꯍꯧꯕ ꯈꯣꯟꯖꯦꯜ ꯑꯃ ꯌꯥꯝꯅ ꯅꯛꯅ ꯅꯥꯀꯣꯡ ꯁꯤꯡꯖꯥ ꯌꯩꯁꯤꯟꯈꯤ꯫ ꯅꯤꯛ ꯐꯠ ꯑꯣꯟꯊꯣꯔꯛꯏ꯫ ꯃꯥꯅ ꯑꯣꯟꯊꯣꯔꯛꯄꯗꯗꯤ ꯊꯧꯅꯥ ꯐꯕꯤ ꯃꯍꯥꯛꯇꯣ ꯂꯩꯃꯥꯏꯗ ꯇꯥꯗꯨꯅ ꯂꯩꯔꯝꯂꯦ꯫ ꯅꯤꯛ ꯆꯦꯟꯈ꯭ꯔꯤꯕ ꯅꯨꯄꯥꯗꯨ ꯇꯥꯟꯅꯔꯨꯗꯅ ꯍꯟꯖꯤꯟ ꯍꯟꯖꯤꯟ ꯃꯥꯒꯤ ꯔꯤꯚꯣꯜꯚꯔꯗꯨꯅ ꯀꯥꯞꯁꯤꯜꯂꯤ꯫ ꯅꯨꯄꯥꯗꯨ ꯍꯟꯅ ꯍꯟꯅ ꯀꯥꯞꯁꯤꯜꯂꯛꯄ ꯅꯣꯡꯃꯩꯒꯤ ꯃꯃꯥꯡꯗ ꯃꯥꯏꯊꯤꯗꯨꯅ ꯇꯨꯈ꯭ꯔꯦ꯫ ꯄ꯭ꯔꯞ ꯄ꯭ꯔꯞ ꯆꯪꯁꯤꯜꯂꯛꯏ ꯅꯤꯛ, ꯏꯈꯦꯡꯅ ꯆꯣꯠꯄ ꯍꯧꯔꯕ ꯍꯛꯆꯥꯡꯗꯨꯒꯤ ꯃꯅꯥꯛꯇ꯫ ꯑꯃꯨꯛꯇꯪ ꯅꯨꯡꯁꯤꯅ ꯌꯦꯡꯂꯝꯂꯒ ꯎꯏꯁꯤꯟꯈꯤ ꯇꯔꯨ ꯇꯔꯨ ꯄꯥꯡꯂꯝꯕ ꯃꯤꯠ ꯑꯅꯤꯗꯨ꯫ ꯊꯧꯅꯥ ꯐꯕꯒꯤ ꯎꯏꯁꯤꯟ ꯑꯣꯏꯗꯨꯅ ꯈꯨꯗꯣꯡꯊꯤꯕ ꯂꯧꯕ ꯂꯥꯛꯄꯤꯗꯣ, ꯊꯧꯅꯥ ꯐꯕꯒꯤ ꯃꯔꯝ ꯃꯣꯛꯄꯤ ꯃꯍꯥꯛꯇꯣ꯫ ꯃꯪꯂꯝꯕ ꯅꯣꯡꯁꯨ ꯆꯨꯊꯔꯛꯏ, ꯏꯈꯦꯡꯗꯨ ꯆꯥꯝꯊꯣꯛꯂꯒꯦ ꯃꯇꯥꯒꯨꯝ꯫ ꯊꯧꯅꯥ ꯐꯕꯒꯤ ꯃꯤꯠꯀꯤ ꯄꯤꯗꯨ ꯅꯣꯡꯂꯤꯛꯇ ꯇꯤꯜꯍꯟꯈ꯭ꯔꯒꯦ ꯃꯇꯥꯒꯨꯝ꯫ ꯈꯨꯠꯇ ꯄꯥꯏꯔꯝꯕ ꯈꯨꯠꯂꯥꯏꯗꯨ ꯃꯈꯥꯗ ꯊꯥꯗꯈꯤꯕꯁꯨ ꯈꯪꯍꯧꯗ꯭ꯔꯦ꯫ ꯃꯈꯨꯠ ꯃꯁꯥ ꯄꯥꯏꯗꯨꯅ ꯌꯦꯡꯉꯤ ꯃꯥꯒꯤ ꯃꯔꯝ ꯃꯣꯛꯄꯤꯗꯨ, ꯃꯥꯒꯤ ꯂꯧꯅꯝꯕꯤ ꯅꯨꯡꯁꯤꯕꯤꯗꯨ꯫ ꯀꯣꯡꯈꯠꯇꯨꯅ ꯄꯝꯈꯠꯂꯤ꯫ ꯅꯣꯡꯂꯤꯛꯇꯨꯅ ꯑꯅꯤꯃꯛ ꯂꯣꯏꯅ ꯆꯣꯠꯂꯕꯅꯤ꯫ ꯅꯣꯡꯃꯩ ꯀꯥꯞꯅꯕꯁꯨ ꯂꯦꯞꯈ꯭ꯔꯦ꯫ ꯃꯥꯏꯀꯩ ꯀꯔꯣꯝꯗ ꯆꯠꯀꯅꯤ ꯀꯣꯏꯌꯦꯡ ꯌꯦꯡꯂꯤꯉꯩ ꯅꯥꯀꯟꯗ ꯑꯍꯧꯕ ꯅꯣꯡꯃꯩ ꯈꯣꯟꯖꯦꯜ ꯑꯃ ꯈꯪꯍꯧꯗꯅ ꯇꯥꯔꯛꯏ꯫ ꯍꯦꯟꯅ ꯆꯦꯠꯅ ꯀꯣꯟꯁꯤꯜꯂꯦ ꯄꯝꯂꯤꯕ ꯍꯛꯆꯥꯡꯗꯨ꯫ ꯇꯨꯡ ꯑꯣꯟꯊꯣꯛꯂꯨꯕꯗ ꯎꯔꯛꯏ ꯅꯨꯄꯥ ꯑꯃ ꯇꯨꯈ꯭ꯔꯤꯕꯗꯨ꯫ ꯃꯥꯡꯂꯣꯝꯗ ꯑꯃꯨꯛ ꯐꯠ ꯑꯣꯟꯊꯣꯔꯛꯏ꯫ ꯃꯉꯣꯟꯗ ꯅꯣꯡꯃꯩ ꯑꯦꯝ ꯇꯧꯗꯨꯅ ꯂꯦꯞꯂꯝꯂꯤꯕ ꯅꯨꯄꯥꯗꯨꯗ ꯃꯨꯟꯅ ꯌꯦꯡꯂꯒ ꯍꯥꯏꯔꯛꯏ, "ꯈꯨꯠꯂꯥꯏ ꯊꯝꯃꯣ꯫" ꯃꯉꯥꯜ ꯅꯣꯛꯂꯒ ꯈꯨꯝꯂꯛꯏ, "ꯀꯗꯥꯏꯗꯅꯣ ꯅꯪꯅ ꯃꯥꯕꯨ ꯄꯨꯗꯧꯔꯤꯁꯦ?" "ꯄꯨꯕ ꯌꯥꯕ ꯃꯐꯝꯗꯅꯤ, ꯑꯩꯒꯤ ꯂꯝꯕꯤ ꯊꯠꯀꯅꯣ꯫" ꯃꯉꯥꯜ ꯅꯣꯡꯃꯩꯗꯨ ꯌꯦꯞꯁꯤꯟꯈ꯭ꯔꯒ ꯈꯔ ꯅꯛꯅ ꯆꯪꯁꯤꯜꯂꯛꯏ, ꯇꯞꯅ ꯍꯥꯏꯔꯛꯏ, "ꯃꯥꯒꯤ ꯄꯨꯟꯁꯤ ꯀꯟꯕꯤꯌꯨ, ꯃꯥꯡꯕ ꯌꯥꯗꯕꯅꯤ ꯃꯥꯗꯤ꯫" ꯅꯤꯛ ꯒ꯭ꯌꯥꯟ ꯇꯥꯔꯗꯨꯅ ꯆꯦꯟꯆꯠ ꯆꯠꯄ ꯍꯧꯏ꯫ ꯍꯛꯆꯥꯡꯗꯨ ꯄꯝꯕꯒꯤ ꯑꯋꯥꯕꯁꯨ ꯐꯥꯎꯗ꯭ꯔꯦ, ꯈꯣꯡꯅ ꯆꯦꯟꯕꯒꯤ ꯆꯣꯛꯊꯕꯁꯨ ꯂꯩꯇ꯭ꯔꯦ꯫ ꯃꯈꯣꯏꯒꯤ ꯒꯥꯔꯤ ꯃꯌꯥꯝ ꯈꯥꯝꯍꯧꯔꯤꯕꯗꯨꯒꯤ ꯃꯅꯥꯛ ꯌꯧꯅꯕ ꯌꯥꯡꯅ ꯆꯦꯜꯂꯛꯏ꯫ ꯗ꯭ꯔꯥꯏꯚꯔ ꯑꯍꯨꯝ ꯃꯔꯤ ꯉꯥꯛ ꯁꯦꯟꯅꯕ ꯂꯩꯍꯧꯕꯗꯨ ꯅꯤꯛ ꯆꯦꯜꯂꯛꯄꯗꯨꯗ ꯏꯉꯛ ꯉꯛꯅꯔꯦ꯫ ꯑꯃ ꯄ꯭ꯔꯞ ꯄ꯭ꯔꯞ ꯆꯪꯁꯤꯜꯂꯛꯏ꯫ "ꯁꯔ!" ꯀꯧꯔꯤꯕꯗꯨ ꯈꯨꯝꯗꯦ꯫ ꯒꯥꯔꯤ ꯑꯃꯒꯤ ꯊꯣꯡꯗꯨ ꯁꯠ ꯍꯥꯡꯇꯣꯛꯂꯒ ꯍꯛꯆꯥꯡꯗꯨ ꯅꯤꯡꯊꯤꯅ ꯍꯤꯞꯍꯜꯂꯤ꯫ ꯃꯁꯥꯗꯨ ꯁꯣꯔ ꯆꯥꯅꯤꯡ ꯇꯥꯅ ꯍꯣꯟꯕ ꯉꯝꯗ꯭ꯔꯕꯅꯤ꯫ ꯏꯁꯝ ꯁꯝꯅꯗꯕ ꯋꯥꯍꯩ ꯑꯃ ꯑꯅꯤ ꯂꯠ ꯂꯠ ꯇꯧꯅ ꯍꯥꯏꯔꯛꯏ꯫ ꯆꯠꯂꯣ, ꯍꯣꯁꯄꯤꯇꯥꯜ ꯆꯠꯂꯣ, ꯊꯨꯔꯣ, ꯊꯨꯔꯣ꯫" ꯗ꯭ꯔꯥꯏꯚꯔꯁꯤꯡꯗꯨ ꯅꯨꯄꯤꯗꯨ ꯀꯅꯥꯅꯣ ꯈꯪꯗ꯭ꯔꯕꯁꯨ ꯅꯤꯛꯅ ꯍꯥꯏꯔꯛꯂꯕꯅꯤꯅ ꯈꯨꯗꯛꯇ ꯒꯥꯔꯤꯗꯨ ꯊꯧꯗꯣꯛꯂꯒ ꯄꯨꯈ꯭ꯔꯦ꯫ ꯁꯣꯝꯗ ꯄꯨꯂꯤꯁꯀꯤ ꯈꯨꯠꯄꯨ ꯌꯧꯔꯛꯇꯨꯅ NIA ꯇꯤꯝꯒ ꯑꯃꯠꯇ ꯑꯣꯏꯈ꯭ꯔꯦ꯫ ꯕꯤꯅꯣꯏ ꯑꯃꯗꯤ ꯅꯣꯔꯦꯟ ꯂꯣꯏꯅꯅ ꯃꯈꯣꯏꯒꯤ ꯃꯤꯑꯣꯏꯁꯤꯡ ꯃꯐꯝꯗꯨꯗ ꯂꯩꯔꯝꯕꯗꯨ ꯄꯨꯂꯞ ꯐꯥꯒꯠꯂꯤ꯫ ꯅꯤꯛꯅ ꯑꯃꯨꯛ ꯃꯐꯝꯗꯨꯗ ꯂꯥꯛꯄꯗꯅꯦ ꯕꯣꯔꯤꯁ ꯀꯣꯏꯊꯤ ꯊꯤꯅꯔꯝꯕꯗꯨ꯫ ꯐꯅ ꯀꯨꯏꯅ ꯊꯤꯕꯗ ꯕꯣꯔꯤꯁ ꯊꯤꯕ ꯐꯪꯗ꯭ꯔꯦ꯫ ꯄꯨꯡꯈꯥꯏ ꯍꯦꯟꯖꯤꯜꯂꯛꯂꯦ ꯊꯤꯔꯛꯂꯤꯕ, ꯑꯗꯨꯕꯨ ꯐꯪꯗ꯭ꯔꯦ꯫ ꯇꯟꯖꯥꯗꯨꯗ ꯅꯨꯄꯤ ꯑꯃꯅ ꯑꯍꯦꯕꯒꯤ ꯈꯣꯟꯖꯦꯜ ꯇꯥꯔꯛꯄꯗꯨꯗ ꯃꯌꯥꯝꯗꯨ ꯀꯣꯏꯂꯩ ꯂꯩꯗꯨꯅ ꯌꯦꯡꯅꯩ꯫ ꯅꯤꯛ ꯉꯥꯏꯍꯥꯛ ꯃꯨꯟꯅ ꯇꯥꯏ, ꯑꯗꯨꯒ ꯆꯦꯛ ꯃꯄꯩ ꯄꯩꯔꯤꯕ ꯑꯗꯣꯝꯗ ꯆꯦꯟꯁꯤꯜꯂꯤ꯫ ꯐꯝꯗꯨꯅ ꯂꯩꯔꯝꯂꯤꯕꯗꯨ ꯁꯤꯝꯔꯟꯅꯤ꯫ ꯃꯈꯣꯡꯗꯨ ꯏ ꯈꯔ ꯊꯣꯛꯂꯤ꯫ ꯑꯇꯩꯗꯨꯁꯨ ꯆꯦꯟꯁꯤꯟꯅꯔꯛꯏ꯫ ꯅꯤꯛꯅ, "ꯁꯤꯝꯔꯟ!" ꯁꯨꯔꯖ ꯎꯕꯗꯨꯗ ꯁꯤꯝꯔꯟ ꯏꯀꯥꯏ ꯍꯪꯒꯣꯏꯕ ꯈꯔ ꯐꯥꯎꯏ꯫ ꯑꯗꯨꯕꯨ ꯑꯅꯥꯕꯗꯨꯁꯨ ꯋꯥꯅ ꯈꯥꯡꯂꯤ꯫ ꯅꯤꯛ ꯆꯪꯁꯤꯟꯗꯨꯅ ꯌꯦꯡꯉꯤ꯫ ꯃꯈꯣꯡꯗꯨ ꯈꯦꯠꯈꯤꯕꯒꯤ ꯃꯍꯤ ꯈꯔ ꯇꯥꯕꯗꯨ ꯎꯏ꯫ ꯄꯨꯂꯤꯁ ꯑꯣꯐꯤꯁꯥꯔꯗꯨꯅ ꯍꯥꯏꯔꯛꯏ, "ꯃꯥꯅ ꯀꯅꯥ?" ꯅꯤꯛ ꯄꯨꯂꯤꯁꯇꯨꯗ ꯌꯦꯡꯂꯛꯏ꯫ ꯃꯥꯅ ꯈꯨꯝꯕ ꯅꯪꯗ꯭ꯔꯤꯉꯩ ꯁꯨꯔꯖꯅ ꯐꯠ ꯈꯨꯝꯂꯛꯏ, "ꯑꯩꯈꯣꯏꯒꯤ ꯃꯤꯅꯤ꯫" ꯋꯥꯗꯨ ꯏꯁꯝ ꯁꯝꯖꯤꯟꯈ꯭ꯔꯦ꯫ ꯃꯈꯥ ꯑꯃꯨꯛ ꯇꯥꯔꯛꯇ꯭ꯔꯦ꯫ ꯃꯌꯥꯝꯗꯨ ꯍꯟꯅꯕ ꯍꯥꯏꯗꯨꯅ ꯒꯥꯔꯤ ꯈꯥꯝꯐꯝ ꯑꯗꯣꯝꯗ ꯂꯥꯛꯏ꯫ ꯁꯤꯝꯔꯟꯁꯨ ꯌꯥꯎꯅ ꯃꯈꯣꯡꯗꯨ ꯁꯦꯛꯂꯤ ꯁꯦꯛꯂꯤ ꯆꯠꯄꯗꯨ ꯅꯨꯡꯉꯥꯏꯇ꯭ꯔ ꯃꯥꯜꯂꯦ꯫ ꯁꯨꯔꯖ ꯆꯪꯁꯤꯟꯗꯨꯅ ꯍꯥꯏꯐꯦꯠ ꯁꯝꯃꯤ꯫ ꯁꯤꯝꯔꯟ ꯀꯩꯁꯨ ꯍꯥꯏꯔꯨꯗ꯭ꯔꯦ꯫ ꯁꯨꯔꯖꯅ ꯁꯝꯂꯤꯕꯗꯨ ꯑꯗꯨꯃꯛ ꯌꯥꯔꯦ꯫ ꯑꯅꯤꯗꯨꯒꯤ ꯃꯑꯣꯡꯗꯨꯗ ꯅꯤꯛ ꯈꯖꯤꯛꯇꯪ ꯅꯣꯛꯅꯤꯡꯂꯛꯏ꯫ ꯒꯥꯔꯤ ꯈꯥꯝꯂꯤꯕ ꯃꯐꯝꯗꯨ ꯌꯧꯕꯗ ꯅꯣꯡꯁꯨ ꯐꯅ ꯌꯥꯝꯅ ꯄꯥꯊꯈ꯭ꯔꯦ, ꯃꯔꯤꯛ ꯈꯔ ꯈꯤꯛꯄꯗꯨ ꯅꯠꯇꯅ꯫ ꯄꯨꯂꯤꯁ ꯑꯣꯐꯤꯁꯥꯔꯗꯨ ꯅꯤꯛꯀ ꯁꯨꯔꯖꯀꯗ ꯑꯣꯟꯁꯤꯟꯗꯨꯅ ꯋꯥꯔꯤ ꯁꯥꯅꯩ꯫ ꯄꯨꯂꯤꯁꯇꯨꯅ, "ꯕꯣꯔꯤꯁ ꯍꯥꯏꯔꯤꯕꯁꯦ ꯊꯥꯏꯅꯁꯨ ꯅꯨꯄꯤ ꯃꯆꯥ ꯑꯃꯒ ꯂꯣꯠꯈꯤꯕꯒꯤ ꯀꯦꯁꯇ ꯃꯄꯥꯟ ꯂꯝꯗ ꯆꯦꯜꯂꯝꯕꯒꯤ ꯆꯤꯡꯅꯕ ꯂꯩ꯫ ꯄ꯭ꯔꯨꯐ ꯂꯩꯇꯕꯒꯤ ꯐꯥꯕ ꯉꯝꯈꯤꯗꯕꯅꯦ꯫ ꯉꯁꯤꯒꯤꯁꯤꯁꯨ ꯆꯦꯜꯂꯝꯒꯗ꯭ꯔꯥ ꯍꯥꯏꯅ ꯁꯨꯝ ꯈꯟꯖꯔꯤꯕ꯫" ꯅꯤꯛꯅ, "ꯃꯦꯟ ꯑꯦꯀ꯭ꯌꯨꯁ ꯑꯅꯤꯁꯦ ꯐꯥꯔꯕꯅꯤꯅ ꯃꯥ ꯊꯤꯕꯗꯤ ꯑꯔꯥꯏꯕ ꯑꯣꯏꯔꯅꯤ꯫" ꯄꯨꯂꯤꯁꯅ, "ꯑꯦꯁꯤꯂꯝꯁꯤꯗꯤ ꯀꯝꯗꯧꯕ?" ꯁꯨꯔꯖꯅ, "ꯑꯩꯈꯣꯏꯒꯤ ꯑꯦꯛꯁꯄꯔꯠ ꯊꯥꯔꯒ ꯊꯤꯖꯤꯜꯍꯜꯂꯒꯦ꯫" ꯄꯨꯂꯤꯁꯅ, "ꯌꯥꯝ ꯅꯨꯡꯉꯥꯏꯖꯔꯦ ꯑꯗꯨꯗꯤ꯫" ꯅꯤꯛꯅ, "Thank you so much. ꯑꯗꯣꯝꯒꯤ ꯃꯇꯦꯡꯁꯦ ꯀꯥꯎꯖꯔꯣꯏ꯫" ꯄꯨꯂꯤꯁꯇꯨꯅ, "ꯃꯇꯦꯡ ꯅꯠꯆꯗꯦ, ꯇꯧꯐꯝ ꯊꯣꯛꯄꯅꯦ꯫" ꯁꯨꯔꯖꯅ, ꯑꯩꯒꯤ ꯁꯥꯏꯠꯇꯒꯤꯁꯨ thank you." ꯄꯨꯂꯤꯁꯇꯨꯅ, "welcome ꯁꯥꯔ꯫" ꯁꯨꯔꯖꯅ, "ꯑꯗꯨꯗꯤ ꯍꯥꯏꯗꯣꯛꯅꯈ꯭ꯔꯁꯦ꯫" ꯄꯨꯂꯤꯁꯇꯨꯅ, "ꯐꯅꯤ, ꯆꯦꯛꯁꯤꯟꯅ ꯆꯠꯄꯤꯔꯣ꯫" ꯅꯤꯛꯅ, "ꯎꯝ꯫" ꯂꯝ ꯅꯦꯝꯊꯈ꯭ꯔꯦ꯫ ꯑꯗꯨꯕꯨ ꯂꯣꯏꯕꯗꯤ ꯅꯠꯇꯦ, ꯇꯪꯈꯥꯏ ꯆꯟꯕꯗ ꯉꯥꯏꯔꯤꯕꯅꯤ꯫ ꯂꯥꯟꯖꯥꯎꯅꯤ ꯊꯣꯛꯂꯤꯕꯗꯨ, ꯑꯀꯤꯕ ꯐꯪꯂꯕ ꯂꯥꯟꯖꯥꯎ꯫ ꯅꯤꯛꯀ ꯁꯨꯔꯖꯀ ꯇꯣꯡꯃꯤꯟꯅꯔꯛꯄ ꯒꯥꯔꯤꯗꯨ ꯍꯜꯂꯛꯄꯗꯗꯤ ꯁꯤꯝꯔꯟꯁꯨ ꯌꯥꯎꯔꯦ꯫ ꯃꯊꯟꯇ ꯇꯣꯡꯉꯤ ꯃꯅꯤꯡꯗ꯫ ꯇꯨꯃꯤꯟ ꯇꯨꯃꯤꯟ ꯂꯩꯅꯔꯝꯕꯗꯨ ꯅꯤꯛꯅ ꯑꯆꯤꯛꯄꯗꯨ ꯊꯨꯒꯥꯏꯔꯛꯏ, ꯒꯥꯔꯤ ꯊꯧꯅ ꯊꯧꯅ꯫ ꯅꯤꯛꯅ, "ꯁꯤꯝꯔꯟ, ꯈꯣꯡꯗꯣ ꯀꯃꯥꯏ ꯇꯧꯔꯤꯅꯣ?" ꯁꯤꯝꯔꯟꯅ, "ꯇꯨꯁꯤꯟꯕꯅꯦ꯫ ꯕꯣꯔꯤꯁꯅ ꯇꯥꯟꯅꯔꯛꯄꯒꯤ ꯆꯦꯟꯕ꯫" ꯁꯨꯔꯖꯅ, "ꯕꯣꯔꯤꯁ ꯍꯥꯏꯕ?" ꯁꯤꯝꯔꯟꯅ, "ꯎꯝ, ꯄꯨꯂꯤꯁ ꯌꯥꯎꯕꯗꯨꯗ ꯑꯩꯅ ꯀꯩꯝ ꯍꯥꯏꯗ꯭ꯔꯕꯅꯦ꯫ ꯃꯉꯥꯜ, ꯏꯃꯥꯟꯅꯕ ꯑꯃ꯫" ꯅꯤꯛ ꯃꯔꯛ ꯐꯠ ꯊꯠꯂꯛꯏ꯫ "ꯈꯪꯉꯦ, ꯍꯥꯏꯌꯣ꯫" ꯁꯤꯝꯔꯟꯅ, "ꯃꯉꯥꯜꯅ ꯕꯣꯔꯤꯁꯇꯨ ꯇꯥꯟꯅꯈꯤꯕꯅꯦ꯫" ꯅꯤꯛ ꯒꯥꯔꯤ ꯊꯧꯔꯝꯕꯗꯨ ꯆꯞ ꯂꯦꯞꯄꯤ, ꯕ꯭ꯔꯦꯛ ꯈꯪꯐꯥ ꯐꯥꯏ, ꯑꯗꯨꯒ ꯇꯨꯡꯗ ꯑꯣꯟꯊꯣꯔꯛꯏ꯫ ꯅꯤꯛꯅ, "ꯀꯥꯏꯗ?" ꯁꯤꯝꯔꯟꯅ, "ꯇꯨꯔꯦꯜꯂꯣꯝꯗ꯫ ꯑꯩ ꯏꯟꯅꯔꯛꯀꯅꯣ, ꯈꯨꯗꯣꯡ ꯊꯤꯅꯤ ꯍꯥꯏꯕꯒꯤ ꯑꯩ ꯂꯩꯍꯧꯕꯅꯦ꯫" ꯅꯤꯛꯀ ꯁꯨꯔꯖꯀ ꯍꯥꯏꯐꯦꯠ ꯌꯦꯡꯅꯩ꯫ ꯁꯨꯔꯖ ꯈꯨꯗꯥꯡ ꯘꯔꯤꯗꯨ ꯊꯥꯡꯒꯠꯇꯨꯅ ꯌꯦꯡꯉꯤ꯫ ꯁꯨꯔꯖꯅ, "12 ꯇꯥꯗꯣꯔꯦ꯫" ꯅꯤꯛꯅ, "ꯍꯜꯂꯨꯈꯤꯁꯦ ꯍꯥꯏꯕ꯭ꯔꯥ?" ꯁꯤꯝꯔꯟꯅ, "ꯕꯣꯔꯤꯁꯇꯣ ꯁꯣꯏꯗꯅ ꯃꯉꯥꯜꯅ ꯉꯝꯒꯅꯤꯌꯦ꯫ ꯑꯩ ꯊꯥꯖꯩ, ꯃꯥꯅ ꯉꯝꯅꯕ ꯇꯧꯒꯅꯤ ꯍꯥꯏꯔꯝꯕꯅꯦ꯫" ꯇꯟꯖꯥꯗꯨꯗ ꯅꯤꯛꯀꯤ ꯐꯣꯟꯗꯨ ꯔꯤꯡ ꯂꯥꯛꯁꯜꯂꯤ꯫ ꯁꯠ ꯄꯥꯏꯈꯠꯂꯤ꯫ "ꯍꯜꯂꯣ, ꯁꯥꯔ꯫ ꯁꯥꯔ ꯍꯣꯏ ꯁꯦꯐ ꯑꯣꯏꯔꯦ ꯍꯥꯏꯕ ꯄꯥꯎ ꯇꯥꯕꯒ ꯇꯧꯖꯔꯛꯄꯅꯦ꯫ ꯉꯁꯥꯏꯗꯒꯤ ꯁꯥꯔꯗ ꯄꯥꯎ ꯄꯤꯒꯦ ꯍꯥꯏꯗꯨꯅ ꯉꯥꯏꯖꯔꯤꯕꯅꯦ꯫" "ꯎꯝ, ꯍꯥꯏꯌꯣ꯫" "ꯅꯨꯄꯤ ꯃꯆꯥꯗꯨꯒꯤ ꯃꯁꯥꯗ ꯃꯥꯒꯤ ꯀꯥꯔꯗ ꯌꯥꯎꯔꯝꯃꯦ꯫ ꯑꯗꯨꯗꯒꯤ ꯃꯣꯏꯒꯤ ꯑꯍꯜꯁꯤꯡ ꯀꯧꯔꯦ, ꯍꯣꯁꯄꯤꯇꯥꯜꯗ ꯂꯩꯔꯦ꯫" "ꯃꯥꯗꯤ ꯀꯃꯥꯏ ꯇꯧꯔꯦ?" "ꯁꯥꯔ, ꯍꯦꯛꯇ ꯍꯥꯏꯔꯛꯑꯣ꯫" "ꯀꯣꯃꯥꯗ ꯂꯩꯔꯤ ꯁꯥꯔ꯫ ꯑꯩ ꯂꯥꯛꯑꯦ, ꯊꯝꯃꯣ꯫" ꯐꯣꯟꯗꯨ ꯐꯠ ꯀꯛꯊꯠꯂꯒ ꯒꯥꯔꯤꯗꯨ ꯌꯥꯡꯅ ꯊꯧꯕ ꯍꯧꯔꯛꯏ꯫ ꯁꯨꯔꯖ ꯋꯥ ꯉꯥꯡꯗꯦ꯫ ꯁꯥꯟꯅꯈ꯭ꯔꯤꯕ ꯋꯥꯔꯤꯗꯨꯗ ꯁꯤꯝꯔꯟꯁꯨ ꯒ꯭ꯌꯥꯟ ꯈꯔ ꯇꯥꯔꯗꯨꯅ ꯀꯩꯁꯨ ꯍꯪꯂꯛꯇ꯭ꯔꯦ꯫ ꯑꯗꯨꯕꯨ ꯃꯥꯒꯤ ꯃꯔꯨꯞꯇꯨ ꯇꯦꯛꯇ ꯀꯥꯏꯗꯅ ꯅꯤꯛꯅ ꯁꯤꯟꯕꯤꯔꯝꯕꯒꯤ ꯃꯊꯃꯣꯏꯗ ꯍꯟꯖꯤꯟ ꯍꯟꯖꯤꯟ ꯊꯥꯒꯠꯂꯤ꯫ ꯍꯣꯁꯄꯤꯇꯥꯜ ꯌꯧꯔꯛꯄꯒ ꯅꯤꯛ ꯍꯥꯟꯅ ꯐꯠ ꯆꯦꯟꯁꯤꯟꯈꯤ꯫ ꯁꯤꯝꯔꯟꯗꯨ ꯃꯈꯣꯡ ꯐꯖꯅ ꯊꯥꯡꯕ ꯌꯥꯗꯕꯅꯤꯅ ꯁꯨꯔꯖꯀ ꯇꯞꯅ ꯆꯪꯃꯤꯟꯅꯔꯛꯏ꯫ ICU ꯔꯨꯝꯒꯤ ꯊꯣꯡꯖꯤꯟꯗ ꯖꯣꯁꯤ, ꯇꯝꯄꯥꯛ, ꯔꯕꯤ ꯂꯣꯏꯅ ꯂꯩꯔꯝꯃꯤ꯫ ꯅꯤꯛ ꯈꯔ ꯆꯪꯁꯤꯜꯂꯤ, ꯑꯗꯨꯕꯨ ꯃꯥ ꯃꯔꯥꯜ ꯂꯩꯔꯕ ꯑꯃꯒꯨꯝ ꯃꯈꯣꯏꯗ ꯌꯦꯡꯕ ꯉꯝꯗꯦ꯫ ꯇꯝꯄꯥꯛ ꯂꯥꯎꯈꯠꯂꯛꯏ꯫ ꯇꯝꯄꯥꯛꯅ, "ꯏꯕꯨꯡꯉꯣ, ꯀꯔꯤꯅꯣ ꯇꯧꯔꯤꯁꯤꯕꯣ?" ꯔꯕꯤꯅ, "ꯏꯃꯥ, ꯀꯩꯅꯣ ꯂꯥꯎꯔꯤꯗꯨꯕꯣ?" ꯇꯝꯄꯥꯛꯅ, "ꯏꯆꯥꯅꯨꯄꯤ ꯑꯇꯣꯝꯕꯤꯅꯦ ꯈꯟꯖꯔꯤꯕꯅꯦ꯫ ꯅꯈꯣꯏ ꯅꯣꯡꯃꯩ ꯄꯥꯏꯕꯁꯤꯡꯁꯦ ꯐꯠꯇꯦꯗꯀꯣ꯫" ꯖꯣꯁꯤꯅ, "ꯏꯃꯥ, ꯑꯗꯨꯃꯥꯏꯅ ꯍꯥꯏꯒꯅꯨ꯫" ꯅꯤꯛꯅ, "ꯏꯆꯦ, ꯗꯣꯛꯇꯔꯅ ꯀꯩ ꯍꯥꯏꯔꯤꯒꯦ?" ꯖꯣꯁꯤꯅ, "ꯑꯣꯄꯔꯦꯁꯟ ꯑꯃ ꯂꯣꯏꯈ꯭ꯔꯦ꯫ ꯍꯧꯖꯤꯛ ꯀꯣꯃꯥꯗ ꯂꯩꯔꯤ꯫ ꯏꯁꯣꯔ ꯈꯣꯏꯔꯝꯁꯦ ꯍꯥꯏ꯫" ꯅꯤꯛꯅ, "ꯗꯣꯛꯇꯔꯒꯤ ꯀꯦꯕꯤꯟ ꯀꯔꯣꯝꯗꯅꯣ?" ꯔꯕꯤꯅ ꯌꯦꯠꯂꯣꯝꯗ ꯊꯤꯟꯗꯨꯅ ꯇꯥꯛꯂꯛꯏ꯫ ꯅꯤꯛ ꯊꯤꯟꯊꯗꯨꯅ ꯗꯣꯛꯇꯔꯒꯤ ꯃꯅꯥꯛꯇ ꯂꯥꯛꯏ꯫ ꯅꯤꯛ ꯎꯕꯒ ꯗꯣꯛꯇꯔꯗꯨꯅ ꯍꯔꯥꯎꯅ ꯀꯧꯁꯜꯂꯛꯏ꯫ "ꯑꯦ, ꯚꯥꯏ, ꯀꯅꯥ ꯀꯩꯗꯧꯕ ꯌꯥꯎꯔꯦ? ꯀꯩꯅꯣ ꯇꯧꯔꯛꯏꯕ ꯐꯤꯕꯝꯁꯤꯕꯣ?" "ꯅꯪ ꯑꯣꯏꯔꯝꯕ ꯌꯥꯝ ꯐꯔꯦ꯫ ꯂꯥꯟ ꯌꯥꯎꯔꯝꯃꯒ ꯂꯥꯛꯏꯅꯦ꯫ ꯑꯗꯨꯅꯅꯦ ꯐꯤꯕꯝꯁꯦ꯫ ꯀꯅꯥ ꯀꯩꯗꯧꯕ ꯌꯥꯎꯔꯒꯦ?" "ꯅꯇꯥꯁꯥ ꯍꯥꯏꯕ ꯄꯦꯁꯦꯟꯗꯣ꯫" "ꯑꯣ, ꯅꯣꯡꯃꯩꯅ ꯄꯥꯜꯂꯦꯅ ꯄꯨꯈꯠꯂꯛꯄꯗꯣ?" "ꯃꯥꯒꯤꯁꯦ ꯀꯃꯥꯏ ꯇꯧꯔꯦ ꯍꯧꯖꯤꯛꯀꯤ ꯐꯤꯕꯝꯁꯦ?" "ꯕꯦꯛꯕꯣꯟ ꯁꯣꯛꯍꯧꯗꯕ ꯂꯥꯏꯕꯛ ꯐꯕꯅꯦ꯫ ꯃꯥ ꯁꯤꯔꯝꯕꯁꯨ ꯌꯥꯏ꯫ ꯑꯣꯄꯔꯦꯁꯟꯗꯤ ꯂꯣꯏꯈ꯭ꯔꯦ꯫ ꯂꯥꯏ ꯆꯦꯠꯅ ꯈꯣꯏꯔꯝꯁꯦ ꯚꯥꯏ꯫ ꯑꯩꯁꯨ ꯑꯩꯒꯤ ꯕꯦꯁ ꯂꯦꯚꯦꯜꯗ ꯍꯣꯠꯅꯒꯦ꯫ ꯅꯪꯅ ꯐꯅꯕ ꯁꯤꯜꯂꯣ, ꯀꯟꯗꯕ ꯌꯥꯗꯦꯀꯣ꯫" "ꯍꯣꯏ, ꯌꯥꯝ ꯈꯟꯖꯤꯟꯒꯅꯨ꯫ ꯑꯗꯨ ꯀꯅꯥꯅꯣ?" ꯅꯤꯛ ꯉꯥꯏꯍꯥꯛ ꯈꯨꯝꯐꯝ ꯈꯪꯗ ꯂꯩꯔꯤꯉꯩ ꯗꯣꯛꯇꯔꯗꯨ ꯅꯣꯛꯐꯦꯠ ꯇꯧꯔꯒ ꯍꯥꯏꯔꯛꯏ, "ꯂꯨꯍꯣꯡꯕꯒꯤ ꯄꯥꯎꯗꯤ ꯇꯥꯈꯤꯗ꯭ꯔꯤ, ꯃꯇꯥꯡꯗꯤ ꯆꯥꯗ꯭ꯔꯦ꯫ ꯑꯗꯣ ꯀꯩꯅꯥ ꯑꯣꯏꯗꯧꯔꯤꯁꯦ ꯁꯤꯔꯣ?" ꯑꯋꯥꯕ ꯋꯥꯈꯜꯅ ꯀꯥꯍꯠꯂꯕ ꯃꯥꯏꯊꯣꯡꯗꯨ ꯃꯥꯒꯤ ꯃꯔꯨꯞꯀꯤ ꯐꯥꯒꯤꯗꯨꯗ ꯈꯖꯤꯛꯇꯪ ꯅꯣꯛꯂꯛꯏ꯫ ꯐꯝꯂꯝꯕꯗꯒꯤ ꯇꯞꯅ ꯍꯧꯒꯠꯂꯒ ꯈꯨꯝꯂꯛꯏ, "ꯑꯣꯏꯍꯜꯂꯁꯤꯔꯣ? ꯅꯪꯒꯤ ꯈꯨꯠꯇ ꯂꯩꯔꯦ꯫" ꯗꯣꯛꯇꯔꯗꯨ ꯅꯣꯛꯊꯣꯛꯂꯛꯏ꯫ "ꯀꯩꯁꯨ ꯋꯥꯒꯅꯨ, ꯅꯇꯥꯎ ꯂꯩꯔꯤ꯫ ꯃꯤ ꯀꯌꯥ ꯀꯜꯂꯒ ꯂꯥꯛꯑꯕꯅꯦ꯫ ꯑꯩꯅ ꯑꯉꯝꯕ ꯊꯥꯛꯇ ꯍꯣꯠꯅꯒꯦ꯫" "ꯐꯔꯦ, ꯑꯗꯨꯗꯤ ꯑꯩ ꯊꯣꯛꯑꯒꯦ꯫ ꯁꯨꯔꯖꯁꯨ ꯂꯥꯛꯑꯣꯏ꯫" "ꯑꯩ ꯉꯥꯏꯍꯥꯛ ꯂꯩꯔꯒ ꯊꯣꯛꯂꯛꯑꯒ ꯎꯅꯔꯒꯦ ꯁꯨꯔꯖꯇꯣ꯫ ꯍꯧꯖꯤꯛ ꯁꯣꯝꯗ ꯊꯕꯛ ꯂꯩꯔꯤꯌꯦ꯫" "ꯍꯣꯏ꯫" ꯅꯤꯛ ꯊꯣꯛꯂꯛꯄꯗ ꯁꯨꯔꯖꯀ ꯁꯤꯝꯔꯟꯒꯁꯨ ꯍꯥꯟꯅ ꯂꯩꯔꯝꯕ ꯑꯍꯨꯝꯗꯨꯒ ꯄꯨꯟꯅ ꯂꯦꯞꯇꯨꯅ ꯂꯩꯔꯝꯃꯤ꯫ ꯅꯤꯛꯅ, "ꯁꯤꯝꯔꯟ, ꯈꯣꯡꯗꯣ ꯗ꯭ꯔꯦꯁꯤꯡ ꯇꯧꯍꯜꯂꯣ꯫" ꯁꯨꯔꯖꯅ, "ꯑꯩꯁꯨ ꯍꯥꯏꯕꯅꯦ, ꯌꯥꯅꯤ, ꯀꯩꯁꯨ ꯇꯧꯔꯣꯏ ꯍꯥꯏꯔꯤ꯫" ꯅꯤꯛꯅ, "ꯁꯨꯔꯖ, ꯆꯠꯃꯤꯟꯅꯔꯣ ꯅꯔꯁ ꯃꯅꯥꯛꯇ꯫" ꯅꯤꯛ ꯃꯌꯥꯝꯗꯨꯗ ꯑꯃꯨꯛꯇꯪ ꯌꯦꯡꯂꯝꯂꯒ ꯃꯄꯥꯟꯗ ꯊꯣꯛꯂꯛꯏ꯫ ꯏꯆꯤꯛ ꯆꯤꯛꯂꯕ ꯑꯍꯤꯡꯗꯨꯗ, ꯊꯥꯕꯜ ꯃꯁꯛ ꯎꯒꯦ ꯐꯪꯗ꯭ꯔꯕ ꯑꯃꯝꯕ ꯑꯍꯤꯡꯗꯨꯗ ꯋꯥꯈꯜꯅ ꯂꯥꯡꯒꯣꯏ ꯆꯟꯗꯨꯅ ꯂꯦꯞꯄꯤ ꯃꯊꯟꯇ ꯉꯥꯏꯍꯥꯛ꯫ ꯃꯄꯤꯁꯨ ꯇꯥꯔꯛꯏ, ꯅꯤꯡꯁꯤꯡꯂꯛꯏ ꯊꯧꯗꯣꯛ ꯃꯌꯥꯝꯗꯨ ꯑꯃꯃꯝꯇ ꯑꯣꯏꯅ꯫ ꯅꯇꯥꯁꯥꯒ ꯑꯍꯥꯟꯕ ꯊꯦꯡꯅꯈꯤꯕ ꯅꯨꯃꯤꯠ, ꯃꯥꯒꯤ ꯌꯨꯝꯗ ꯑꯍꯥꯟꯕ ꯂꯥꯛꯄ ꯅꯨꯃꯤꯠ, ꯁꯨꯝꯖꯤꯠ ꯎꯅꯤ ꯄꯥꯈꯠꯈꯤꯕ ꯃꯑꯣꯡ, ꯅꯇꯥꯁꯥꯅ ꯆꯥꯛ ꯊꯣꯡꯂꯤꯉꯩ ꯃꯥꯅ ꯋꯥꯔꯤ ꯁꯥꯖꯤꯟꯗꯨꯅ ꯃꯇꯨꯡ ꯀꯣꯏꯏꯟ ꯏꯟꯅꯈꯤꯕ, ꯆꯠꯂꯝꯗꯥꯏꯗ ꯍꯥꯏꯔꯝꯕ ꯋꯥꯍꯩꯁꯤꯡ, ꯆꯤꯊꯤꯒꯤ ꯋꯥꯔꯣꯜꯁꯤꯡ, ꯂꯣꯏꯅ ꯑꯃꯃꯝꯇ ꯅꯤꯡꯁꯤꯡꯂꯛꯏ꯫ ꯃꯤꯆꯤꯛ ꯃꯤꯔꯥꯎꯈꯣꯜ ꯇꯥꯗ꯭ꯔꯕ ꯀꯥꯟ, ꯅꯤꯡꯁꯤꯡꯕꯁꯨ ꯃꯌꯦꯛ ꯁꯦꯡꯂꯛꯏ, ꯅꯨꯡꯁꯤꯕꯁꯨ ꯍꯦꯟꯒꯠꯂꯛꯏ꯫ ꯌꯥꯝꯅ ꯍꯦꯟꯅ ꯊꯣꯏꯗꯣꯛꯅ ꯅꯨꯡꯁꯤꯔꯛꯏ ꯃꯥꯒꯤ ꯃꯔꯝ ꯃꯣꯛꯄꯤꯗꯣ꯫ ꯃꯊꯪꯒꯤ ꯑꯌꯨꯛꯀꯤ ꯄꯦꯄꯔꯗ ꯇꯤꯚꯤ ꯄꯥꯎꯗ ꯌꯥꯎꯔꯛꯈꯤ꯫ ꯊꯤꯀꯥꯗꯔ ꯕꯤꯅꯣꯏ ꯑꯃꯗꯤ ꯃꯥꯒꯤ ꯃꯔꯨꯞ ꯅꯣꯔꯦꯟ ꯃꯁꯥꯃꯛꯅ ꯂꯤꯡꯈꯠꯄ ꯁꯦꯛꯃꯥꯏꯗ ꯂꯩꯕ ꯁꯥꯁꯤꯟꯅꯕ ꯂꯥꯌꯦꯡꯁꯪꯗꯒꯤ ꯐꯥꯔꯦ꯫ ꯂꯣꯏꯅꯅ ꯕꯤꯅꯣꯏꯒꯤ ꯃꯆꯥꯅꯨꯄꯥ ꯕꯣꯔꯤꯁ ꯑꯁꯤꯕ ꯍꯛꯆꯥꯡ ꯑꯣꯏꯅ ꯁꯦꯛꯃꯥꯏ ꯇꯨꯔꯦꯜꯗ ꯐꯪꯂꯦ꯫ ꯄꯥꯎꯗꯨ ꯐꯪꯕꯒ ꯅꯤꯛ ꯃꯌꯨꯝꯗ ꯄꯥꯎ ꯄꯤꯈꯤ, ꯏꯃꯨꯡꯒꯤ ꯃꯤ ꯈꯔ ꯍꯣꯁꯄꯤꯇꯥꯜꯗ ꯂꯥꯛꯅꯕ ꯍꯥꯏꯗꯨꯅ꯫ ꯐꯣꯟ ꯇꯧꯈ꯭ꯔꯕ ꯃꯇꯨꯡ ꯃꯌꯥꯝ ꯂꯩꯔꯤꯗꯨꯒꯤ ꯃꯅꯥꯛꯇ ꯆꯪꯁꯤꯜꯂꯛꯇꯨꯅ ꯍꯥꯏꯔꯛꯏ, "ꯑꯩ ꯌꯨꯝꯗꯒꯤ ꯏꯃꯥꯍꯣꯏ ꯀꯧꯈ꯭ꯔꯦ꯫ ꯆꯥꯛ ꯏꯁꯤꯡꯁꯨ ꯏꯃꯥ ꯂꯥꯛꯑꯒ ꯁꯤꯟꯖꯔꯅꯤ꯫ ꯏꯆꯦꯍꯣꯏ ꯃꯊꯥ ꯁꯥꯕꯤꯔꯨꯔꯅꯨ꯫" ꯖꯣꯁꯤꯅ, "ꯁꯥꯔꯅ ꯌꯥꯝ ꯍꯣꯠꯅꯕꯤꯔꯦ꯫" ꯅꯤꯛ ꯈꯖꯤꯛꯇꯪ ꯅꯣꯛꯏ, ꯑꯗꯨꯒ ꯁꯨꯔꯖꯇ ꯑꯣꯟꯁꯤꯜꯂꯒ ꯍꯥꯏꯔꯛꯏ, "ꯌꯨꯝꯗ ꯊꯤꯜꯂꯝꯃꯒꯦ ꯂꯥꯛꯑꯣ, ꯀꯣꯟꯅ ꯑꯃꯨꯛ ꯇꯞꯅ ꯂꯥꯛꯑꯣ꯫" ꯁꯤꯝꯔꯟꯗ ꯑꯣꯟꯁꯤꯜꯂꯒ ꯑꯃꯨꯛ ꯍꯥꯏꯔꯛꯏ, "ꯁꯤꯝꯔꯟ, ꯅꯪꯁꯨ ꯊꯤꯜꯂꯝꯃꯒꯦ, ꯍꯣꯔꯦꯟ ꯑꯃꯨꯛ ꯂꯥꯛꯀꯦꯁꯨ ꯁꯨꯔꯖꯀ ꯂꯥꯛꯃꯤꯟꯅꯔꯣ꯫" ꯋꯥꯗꯨ ꯍꯥꯏꯔꯝꯂꯒ ꯄ꯭ꯔꯞ ꯄ꯭ꯔꯞ ꯊꯣꯛꯈ꯭ꯔꯦ꯫ ꯁꯨꯔꯖ ꯈꯖꯤꯛꯇꯪ ꯄꯩꯊꯣꯛꯂꯒ ꯁꯣꯔ ꯁꯥꯡꯅ ꯍꯣꯟꯇꯣꯛꯏ꯫ ꯑꯗꯨꯒ ꯁꯤꯝꯔꯟꯗ ꯍꯥꯏꯐꯦꯠꯇꯪ ꯏꯪꯒꯤꯠ ꯇꯧꯔꯝꯃꯤ, ꯊꯣꯛꯂꯛꯑꯣ ꯍꯥꯏꯕꯒꯨꯝ꯫ ꯃꯥꯡ ꯊꯥꯗꯨꯅ ꯊꯣꯛꯈ꯭ꯔꯦ ꯃꯥ ꯍꯥꯟꯅ꯫ ꯁꯤꯝꯔꯟ ꯐꯝꯂꯝꯕꯗꯒꯤ ꯍꯧꯒꯠꯂꯒ ꯂꯩꯍꯧꯔꯤꯕ ꯑꯇꯩꯗꯨꯗ ꯑꯣꯟꯁꯤꯜꯂꯦ꯫ ꯁꯤꯝꯔꯟꯅ, "ꯆꯦ, ꯏꯇꯩ, ꯅꯦꯅꯦ, ꯑꯩ ꯍꯣꯔꯦꯟ ꯑꯃꯨꯛ ꯂꯥꯛꯀꯦ꯫ ꯍꯧꯖꯤꯛꯀꯤꯗꯤ ꯍꯟꯈ꯭ꯔꯒꯦ꯫" ꯖꯣꯁꯤꯅ, "ꯍꯜꯂꯣ, ꯍꯜꯂꯣ, ꯅꯪꯁꯨ ꯋꯥꯔꯝꯃꯅꯤ꯫" ꯇꯝꯄꯥꯛꯅ, "ꯍꯣꯔꯦꯟ ꯂꯥꯛꯇ꯭ꯔꯁꯨ ꯌꯥꯔꯅꯤꯗ, ꯅꯪ ꯄꯣꯊꯥꯖꯔꯣ꯫" ꯁꯤꯝꯔꯟꯅ, "ꯃꯑꯣꯡ ꯌꯦꯡꯉꯒꯦ ꯅꯦꯅꯦ, ꯆꯠꯂꯨꯈꯤꯒꯦ꯫" ꯔꯕꯤꯅ, "ꯐꯖꯅ ꯆꯠꯂꯣꯀꯣ꯫" ꯁꯤꯝꯔꯟꯅ, "ꯍꯣꯏ ꯏꯇꯩ꯫" ꯁꯤꯝꯔꯟꯅ ꯊꯣꯛꯂꯛꯄꯗ ꯅꯤꯛꯀ ꯁꯨꯔꯖꯀ ꯒꯥꯔꯤ ꯃꯅꯥꯛꯇ ꯂꯦꯞꯇꯨꯅ ꯉꯥꯏꯔꯝꯃꯤ꯫ ꯃꯥꯁꯨ ꯀꯩꯁꯨ ꯈꯟꯗꯅ ꯆꯪꯁꯤꯜꯂꯦ꯫ ꯑꯗꯨꯒ ꯃꯈꯣꯏ ꯑꯍꯨꯝ ꯒꯥꯔꯤꯗꯨꯗ ꯀꯥꯈꯠꯂꯦ꯫ ꯇꯞꯅ ꯊꯧꯕ ꯍꯧꯔꯛꯏ꯫ ꯉꯁꯤꯗꯤ ꯏꯇꯞ ꯇꯞꯅ ꯁꯨꯝ ꯊꯧꯏ꯫ ꯅꯤꯛꯅ, "ꯁꯤꯝꯔꯟ, ꯋꯥ ꯑꯃ ꯍꯪꯒꯦ, ꯁꯦꯡꯅ ꯈꯨꯝꯃꯨꯀꯣ꯫" ꯁꯤꯝꯔꯟꯅ, "ꯍꯣꯏ, ꯌꯥꯝꯕꯨꯡꯆꯥ꯫" ꯅꯤꯛꯅ, "ꯃꯉꯥꯜꯁꯦ ꯀꯅꯥꯅꯣ?" ꯁꯤꯝꯔꯟꯅ, "ꯌꯥꯝꯕꯨꯡꯆꯥ, ꯑꯩꯁꯨ ꯃꯥ ꯀꯅꯥꯅꯣ ꯑꯁꯦꯡꯕ ꯈꯪꯗꯦ꯫ ꯑꯗꯣ ꯑꯩꯈꯣꯏꯒꯤ ꯃꯇꯦꯡꯗꯤ ꯌꯥꯝ ꯄꯥꯡꯉꯤ꯫" ꯅꯤꯛꯅ, "ꯕꯕꯥ ꯁꯟꯖꯣꯏ ꯌꯥꯎꯔꯤꯁꯦ ꯃꯆꯥꯅꯨꯄꯤꯒꯤ ꯃꯇꯥꯡ ꯑꯣꯏꯗꯣꯏꯔꯥ?" ꯁꯤꯝꯔꯟꯅ, "ꯃꯥꯅꯦ꯫" ꯅꯤꯛꯅ, "ꯃꯉꯥꯜꯁꯦ ꯄꯨꯂꯤꯁꯇ ꯁꯦꯔꯦꯟꯗꯔ ꯇꯧꯔꯛꯑꯦ ꯍꯥꯏꯅ ꯍꯧꯖꯤꯛꯇ ꯄꯥꯎ ꯂꯥꯛꯑꯦ꯫" ꯁꯤꯝꯔꯟꯅ, "ꯍꯥ?" ꯅꯤꯛꯅ, "ꯕꯣꯔꯤꯁ ꯍꯥꯠꯄꯗꯣ ꯃꯥ ꯃꯁꯥꯅꯤ ꯍꯥꯏꯅ ꯁꯦꯔꯦꯟꯗꯔ ꯇꯧꯖꯔꯛꯑꯦ ꯍꯥꯏ꯫ ꯑꯗꯨꯒ ꯋꯥꯍꯪ ꯍꯪꯕꯗ ꯃꯥ ꯑꯟꯗꯔꯒ꯭ꯔꯥꯎꯟ ꯁꯝꯅꯩꯁꯨ ꯍꯥꯏ꯫" ꯁꯤꯝꯔꯟꯅ, "ꯃꯉꯥꯜꯕꯣ? ꯑꯗꯨꯗꯤ ꯑꯪꯀꯜ ꯁꯟꯖꯣꯏꯗꯤ?" ꯅꯤꯛꯅ, "ꯕꯕꯥ ꯁꯟꯖꯣꯏꯁꯨ ꯈꯪꯗꯕ ꯃꯥꯜꯂꯦ꯫ ꯃꯥꯒ ꯁꯨꯝ ꯂꯩꯃꯤꯟꯅꯕꯗꯒꯤ ꯃꯇꯦꯡ ꯄꯥꯡꯕ ꯑꯣꯏꯔ ꯃꯥꯜꯂꯦ꯫ ꯑꯗꯨꯒꯤꯅꯦ ꯑꯩꯅ ꯅꯪꯉꯣꯟꯗ ꯍꯪꯉꯤꯁꯦ꯫" ꯁꯤꯝꯔꯟꯅ, "ꯑꯩꯗꯤ ꯈꯪꯗꯦ ꯌꯥꯝꯅ ꯍꯦꯟꯅ꯫ ꯑꯪꯀꯜꯅ ꯌꯥꯝ ꯊꯥꯖꯅ ꯂꯣꯏꯅꯕꯗꯨꯗ ꯑꯩꯁꯨ ꯑꯗꯨꯝ ꯇꯤꯟꯅꯕꯅꯦ꯫" ꯅꯤꯛꯅ, "ꯑꯣꯀꯦ꯫" ꯁꯤꯝꯔꯟꯒ ꯁꯨꯔꯖꯀ ꯃꯌꯨꯝ ꯃꯌꯨꯝꯗ ꯊꯤꯜꯂꯝꯂꯒ ꯅꯤꯛꯁꯨ ꯃꯌꯨꯝꯗ ꯍꯜꯂꯛꯂꯦ꯫ ꯃꯥꯅ ꯍꯜꯂꯛꯄꯗꯗꯤ ꯃꯃꯥꯒ ꯃꯄꯥꯒ ꯍꯣꯁꯄꯤꯇꯥꯜꯗ ꯆꯠꯈꯤꯔꯝꯂꯦ꯫ ꯃꯇꯩꯃꯁꯤꯗꯨ ꯆꯥꯛꯁꯪꯗ ꯆꯥꯛ ꯏꯁꯤꯡ ꯍꯣꯠꯅꯔꯝꯕꯗꯨ ꯍꯥꯏꯐꯦꯠ ꯌꯦꯡꯂꯝꯂꯒ ꯃꯥꯒꯤ ꯀꯥꯗ ꯄ꯭ꯔꯞ ꯄ꯭ꯔꯞ ꯀꯥꯈꯠꯈꯤ꯫ ꯌꯥꯝ ꯀꯨꯏꯅ ꯃꯇꯝ ꯂꯧꯗꯦ, ꯏꯔꯨ ꯐꯠ ꯂꯨꯖꯊꯣꯛꯂꯒ ꯆꯥꯛꯁꯪꯗ ꯀꯨꯝꯊꯔꯛꯏ꯫ ꯅꯤꯛꯅ, "ꯏꯇꯩꯃꯁꯦ, ꯑꯩ ꯇꯧꯔꯒꯦ꯫" ꯕꯦꯂꯤꯟꯗꯥꯅ, "ꯅꯪꯕꯨ ꯆꯥꯛ ꯊꯣꯡꯕꯒ ꯍꯩꯕ꯭ꯔꯥꯅꯦ ꯊꯣꯏꯕ?" ꯅꯤꯛꯅ, "ꯑꯁ, ꯀꯩ ꯋꯥꯅꯣꯗ, ꯌꯥꯝ ꯁꯥꯊꯤꯅ ꯍꯩ꯫" ꯕꯦꯂꯤꯟꯗꯥꯅ, "ꯆꯥꯛꯄꯨꯗꯤ ꯂꯣꯏꯔꯦꯗ꯫ ꯌꯥꯝꯕꯨꯡ ꯍꯟꯗꯛ ꯆꯥꯛꯁꯦ ꯈꯛ ꯊꯥꯡꯒꯠꯄꯤꯔꯝꯃꯨ, ꯌꯦꯟꯁꯥꯡꯗꯤ ꯏꯃꯥꯁꯦ ꯂꯥꯛꯑꯒ ꯊꯣꯡꯅꯤ ꯍꯥꯏꯔꯝꯃꯦ ꯍꯥꯏꯕꯕꯨ ꯇꯥꯗꯈꯩ ꯆꯠꯈ꯭ꯔꯦ, ꯄ꯭ꯂꯦ ꯂꯩꯌꯦꯅ꯫" ꯅꯤꯛꯅ, "ꯑꯩ ꯇꯧꯔꯒꯦ ꯌꯥꯅꯤ, ꯀꯩ ꯌꯦꯟꯁꯥꯡ ꯊꯣꯡꯗꯣꯏꯅꯣ?" ꯕꯦꯂꯤꯟꯗꯥꯅ, "ꯍꯣꯁꯄꯤꯇꯥꯜꯗ ꯄꯨꯗꯣꯏꯅꯤꯅ ꯉꯥ ꯇꯥꯎꯊꯣꯛꯑꯒ ꯂꯩꯕꯗꯣ ꯊꯣꯡꯕꯅ ꯐꯔꯅꯤ꯫ ꯌꯦꯟꯁꯥꯡꯁꯨ ꯂꯩꯍꯧꯗꯦ ꯍꯥꯟꯅ꯫" ꯅꯤꯛꯅ, "ꯍꯣꯏ ꯏꯇꯩꯃꯁꯦ, ꯑꯩ ꯄꯨꯂꯤꯁ ꯁ꯭ꯇꯦꯁꯟꯗꯁꯨ ꯑꯃꯨꯛ ꯆꯠꯀꯗꯕꯅꯦ꯫" ꯕꯦꯂꯤꯟꯗꯥꯅ, "ꯊꯣꯏꯕ, ꯅꯇꯥꯁꯥꯗꯣ ꯀꯃꯥꯏ ꯇꯧꯔꯤꯅꯣ?" ꯅꯤꯛꯅ, "ꯏꯇꯩꯃꯁꯦ, ꯏꯃꯥꯍꯣꯏꯗꯗꯤ ꯍꯥꯏꯒꯅꯨ꯫ ꯃꯣꯏ ꯃꯆꯦꯍꯣꯏꯗꯁꯨ ꯑꯩꯅ ꯍꯥꯏꯒꯅꯨꯅ ꯋꯥ ꯃꯦꯜꯂꯝꯕꯅꯦ꯫ ꯃꯥꯁꯦ ꯃꯄꯥꯒꯤ ꯂꯃꯟ ꯈꯨꯝꯅꯕ ꯂꯥꯛꯄꯅꯦ꯫" ꯕꯦꯂꯤꯟꯗꯥꯅ, "ꯍꯩꯃꯥ, ꯑꯁ, ꯃꯥꯁꯨ ꯅꯨꯡꯉꯥꯏꯔꯝꯃꯣꯏ꯫ ꯃꯄꯥꯗꯣ ꯃꯔꯤ ꯃꯈꯣꯡ ꯇꯥꯗꯅ ꯑꯗꯨꯝ ꯂꯩꯈꯤꯗꯕꯅꯤꯅ꯫" ꯅꯤꯛꯅ, "ꯄꯤꯁꯛꯀꯤ ꯀꯦꯁꯁꯤꯒ ꯃꯔꯤ ꯂꯩꯅꯕ, ꯑꯗꯨꯅ ꯑꯩꯒ ꯊꯦꯡꯅꯕ, ꯑꯩꯉꯣꯟꯗ ꯁꯣꯛꯇꯅꯕ ꯍꯣꯠꯅꯕꯗ ꯃꯉꯣꯟꯗ ꯑꯣꯏꯅ ꯗꯁꯥ ꯇꯥꯔꯤꯅꯤ꯫" ꯕꯦꯂꯤꯟꯗꯥꯅ, "ꯅꯨꯡꯁꯤꯕꯅꯤꯅꯦ ꯑꯉꯥꯡꯗꯨ ꯌꯥꯝꯅ꯫" ꯅꯤꯛꯅ, "ꯏꯇꯩꯃꯁꯤꯁꯨ ꯍꯣꯁꯄꯤꯇꯥꯜꯗ ꯆꯠꯅꯤꯡꯉꯗꯤ ꯑꯩ ꯊꯤꯜꯂꯝꯒꯦ꯫" ꯕꯦꯂꯤꯟꯗꯥꯅ, "ꯆꯠꯂꯔꯣꯏ, ꯑꯩꯗꯤ ꯌꯨꯝꯗ ꯂꯥꯛꯄꯗ ꯑꯣꯏꯅ ꯎꯅꯔꯅꯤ꯫" ꯅꯤꯛꯅ, "ꯌꯨꯝꯗ ꯂꯥꯛꯄꯗ ꯍꯥꯏꯗꯤ?" ꯕꯦꯂꯤꯟꯗꯥꯅ, "ꯑꯩꯈꯣꯏ ꯁꯤꯗ ꯂꯥꯛꯄꯗ꯫" ꯅꯤꯛꯅ, "ꯂꯥꯛꯀꯅꯤ ꯍꯥꯏꯕ꯭ꯔꯣ?" "ꯂꯥꯛꯍꯜꯂꯣ ꯍꯥꯏꯔꯤꯔꯥꯅꯦ ꯊꯣꯏꯕ?" ꯒ꯭ꯌꯥꯟ ꯈꯪꯂꯥꯛ ꯂꯥꯛꯏ ꯅꯤꯛ ꯃꯊꯟꯇ ꯅꯣꯛꯐꯦꯠ ꯇꯧꯔꯛꯏ꯫ ꯃꯁꯥ ꯈꯪꯍꯧꯗ ꯄꯥꯎꯈꯨꯝ ꯄꯤꯕꯗꯤ ꯉꯝꯗ꯭ꯔꯦ꯫ ꯕꯦꯂꯤꯟꯗꯥꯁꯨ ꯃꯈꯥ ꯇꯥꯔꯛꯏ, "ꯑꯩꯒꯤ ꯏꯅꯥꯎꯄꯤ ꯑꯣꯏꯒꯦ ꯈꯟꯈ꯭ꯔꯕꯅꯤꯀꯣ꯫ ꯏꯃꯥꯁꯤꯅꯁꯨ ꯌꯥꯕꯅꯤ, ꯒ꯭ꯌꯥꯟ ꯇꯥꯎꯀꯣ꯫" ꯑꯃꯨꯛ ꯍꯦꯟꯅ ꯅꯣꯛꯅꯤꯡꯂꯛꯏ ꯅꯤꯛꯇꯨ꯫ ꯅꯣꯛꯐꯦꯠ ꯅꯣꯛꯐꯦꯠ ꯇꯧꯔꯤꯕꯗꯨ ꯕꯦꯂꯤꯟꯗꯥꯁꯨ ꯎꯏ꯫ ꯅꯤꯛꯀꯤ ꯃꯑꯣꯡꯗꯨꯗ ꯃꯥꯁꯨ ꯇꯨꯃꯤꯟꯅ ꯅꯣꯛꯏ꯫ ꯌꯦꯟꯖꯥꯡ ꯊꯣꯡꯕ ꯂꯣꯏꯔꯒ ꯅꯤꯛ ꯃꯥꯒꯤ ꯁꯔꯨꯛ ꯈꯔ ꯊꯤꯗꯣꯛꯂꯒ ꯆꯥꯔꯦ꯫ ꯍꯣꯁꯄꯤꯇꯥꯜꯒꯤ ꯆꯥꯛꯁꯨ ꯃꯥꯅ ꯊꯤꯜꯂꯝꯃꯤ꯫ ꯑꯗꯨꯒ ꯄꯨꯂꯤꯁ ꯁ꯭ꯇꯦꯁꯟ ꯂꯣꯝꯗ ꯂꯥꯛꯏ꯫ ꯍꯥꯟꯅ ꯁꯨꯔꯖꯅ ꯉꯥꯏꯗꯨꯅ ꯂꯩꯔꯝꯂꯦ꯫ ꯑꯅꯤꯗꯨ ꯆꯪꯃꯤꯟꯅꯔꯛꯂꯒ ꯄꯨꯂꯤꯁ ꯑꯣꯐꯤꯁꯥꯔꯗꯨꯒ ꯋꯥꯔꯤ ꯋꯥꯇꯥꯏ ꯇꯧꯏ꯫ ꯌꯥꯝ ꯀꯨꯏꯅ ꯁꯥꯟꯅꯗꯦ ꯋꯥꯔꯤ꯫ ꯃꯉꯥꯜꯒ ꯋꯥꯔꯤ ꯁꯥꯟꯅꯅꯕ ꯔꯨꯝ ꯑꯃꯗ ꯆꯪꯂꯛꯏ꯫ ꯃꯉꯥꯜꯒꯤ ꯃꯈꯨꯠ ꯃꯈꯣꯡ ꯃꯃꯤꯠ ꯄꯨꯜꯂꯤꯕꯗꯨ ꯊꯥꯗꯣꯛꯏ꯫ ꯄꯨꯂꯤꯁ ꯑꯣꯐꯤꯁꯥꯔꯗꯨꯅ ꯑꯇꯩ ꯄꯨꯂꯤꯁꯁꯤꯡꯗꯨ ꯃꯄꯥꯟꯗ ꯊꯣꯛꯍꯟꯈ꯭ꯔꯦ꯫ ꯃꯤꯅꯤꯠ 2ꯃꯨꯛꯇꯤ ꯇꯨꯃꯤꯟꯅ ꯂꯩ꯫ ꯑꯗꯨꯒ ꯇꯞꯅ ꯅꯤꯛ ꯋꯥꯔꯤ ꯁꯥꯕ ꯍꯧꯔꯛꯏ꯫ ꯅꯤꯛꯅ, "ꯃꯉꯥꯜ, ꯃꯉꯥꯜ ꯍꯥꯏꯕꯅꯤꯀꯣ?" ꯃꯉꯥꯜ ꯃꯉꯛ ꯅꯣꯝꯂꯗꯨꯅ ꯇꯞꯅ ꯈꯨꯝꯂꯛꯏ꯫ "ꯃꯥꯅꯦ ꯁꯥꯔ, ꯃꯥꯅꯦ꯫" ꯅꯤꯛꯅ, "ꯆꯍꯤ ꯀꯌꯥꯃꯨꯛ ꯁꯨꯔꯒꯦ?" "23 ꯁꯨꯖꯔꯦ ꯁꯥꯔ꯫" "ꯀꯩꯒꯤꯅꯣ ꯑꯉꯥꯡ ꯑꯗꯨ ꯑꯣꯏꯅ ꯁꯤꯒꯨꯝꯕꯗ ꯌꯥꯎꯔꯤꯁꯦ?" "ꯑꯩꯒꯤ ꯄꯥꯟꯗꯝ ꯐꯪꯅꯕꯅꯦ꯫" "ꯀꯔꯤ ꯄꯥꯟꯗꯝ?" ꯁꯥꯟꯅꯔꯤꯕ ꯋꯥꯔꯤꯗꯨ ꯔꯦꯀꯣꯔꯗ ꯇꯧꯔꯤ ꯁꯨꯔꯖꯅ꯫ ꯄꯨꯂꯤꯁꯇꯨꯁꯨ ꯅꯥꯀꯟꯗ ꯂꯦꯞꯂꯒ ꯑꯗꯨꯃꯛ ꯇꯥꯔꯤ꯫ ꯃꯉꯥꯜꯅ, "ꯑꯩ ꯖꯔꯤꯕꯣꯟ ꯀꯁꯥꯔꯗꯒꯤꯅꯤ ꯁꯥꯔ꯫ ꯑꯩ ꯏꯃꯥ ꯏꯄꯥ ꯀꯅꯥꯅꯣ ꯃꯁꯛ ꯈꯪꯗꯦ꯫ ꯑꯣꯔꯐꯥꯟ ꯍꯣꯝꯗ ꯆꯥꯎꯔꯛꯑꯦ꯫ 12 ꯂꯣꯏꯔꯕ ꯃꯇꯨꯡ ꯑꯩ ꯂꯥꯏꯔꯤꯛ ꯇꯝꯗ꯭ꯔꯦ꯫ ꯃꯤ ꯑꯇꯩꯒꯨꯝꯅ ꯅꯤꯡꯇꯝꯅ ꯍꯤꯡꯕꯗꯣ ꯑꯩ ꯄꯥꯝꯂꯛꯄꯗꯒꯤ ꯑꯩꯅ ꯂꯩꯔꯝꯕ ꯑꯣꯔꯐꯥꯟ ꯍꯣꯝꯗꯒꯤ ꯆꯦꯟꯊꯣꯔꯛꯑꯦ꯫ ꯑꯗꯨꯗꯒꯤ ꯃꯅꯤꯄꯨꯔꯗ ꯂꯥꯛꯈꯤꯕꯅꯦ꯫ ꯑꯩꯅ ꯑꯍꯥꯟꯕ ꯂꯥꯛꯄ ꯅꯨꯃꯤꯠꯇꯅꯦ ꯁꯤꯜꯄꯥ ꯂꯩꯈꯤꯗꯕ꯫ ꯂꯝꯕꯤ ꯂꯝꯍꯥꯡꯅꯕꯒꯤ, ꯆꯣꯛꯊꯕꯒꯤ ꯑꯩ ꯑꯍꯤꯡ ꯂꯦꯟꯐꯝ ꯊꯤꯔꯛꯄꯗ ꯑꯩꯒꯤ ꯏꯃꯥꯡꯃꯛꯇꯗꯅꯦ ꯃꯈꯣꯏꯅ ꯁꯂꯥꯛ ꯇꯝꯕꯤꯕꯗꯣ꯫ ꯑꯩ ꯅꯨꯄꯤꯗꯣ ꯀꯟꯅꯕ ꯆꯦꯟꯁꯤꯜꯂꯦ꯫ ꯑꯗꯨꯕꯨ ꯑꯩꯕꯨꯁꯨ ꯃꯈꯣꯏꯅ ꯐꯨꯏ, ꯁꯥꯊꯤꯅ ꯐꯨꯏ꯫ ꯏꯈꯨꯠꯁꯦ ꯊꯨꯗꯦꯛꯄꯤꯈꯤ꯫ ꯄꯦꯟꯈꯤꯗ꯭ꯔꯦ, ꯑꯩ ꯌꯥꯝꯅ ꯄꯦꯟꯈꯤꯗ꯭ꯔꯦ꯫ ꯆꯤꯡꯒꯤ ꯈꯨꯜ ꯑꯃꯗ ꯃꯇꯝ ꯈꯔ ꯂꯩꯔꯝꯃꯦ꯫ ꯅꯣꯡꯃ ꯄꯥꯎ ꯇꯥꯈꯤ, ꯂꯩꯈꯤꯗꯕ ꯅꯨꯄꯤꯗꯨꯒꯤ ꯑꯗꯨꯒꯤ ꯃꯇꯥꯡꯗ꯫ ꯃꯥꯒꯤ ꯃꯄꯥ ꯖꯖ ꯑꯣꯏ꯫ ꯃꯆꯥꯅꯨꯄꯤꯒꯤ ꯀꯦꯁ ꯃꯥꯅ ꯄꯥꯏꯅ ꯄꯥꯏꯅ ꯃꯤꯅ ꯉꯝꯈ꯭ꯔꯦ ꯍꯥꯏꯅ꯫ ꯑꯩ ꯑꯪꯀꯜ ꯁꯟꯖꯣꯏꯕꯨ ꯀꯣꯏꯊꯤ ꯊꯤꯔꯛꯂꯒ ꯃꯉꯣꯟꯗ ꯋꯥꯔꯤ ꯈꯨꯗꯤꯡ ꯂꯤꯈꯤ꯫ ꯑꯩ ꯑꯪꯀꯜꯒꯤ ꯃꯇꯦꯡ ꯄꯥꯡꯂꯒ ꯁꯨꯝ ꯂꯩꯔꯦ꯫ ꯁꯤꯜꯄꯥꯒꯤ ꯖꯁꯇꯤꯁ ꯐꯪꯅꯕ ꯊꯤꯔꯛꯄꯗ ꯄꯤꯁꯛꯀꯤ ꯃꯇꯥꯡꯗꯁꯨ ꯄꯥꯎ ꯇꯥꯔꯛꯈꯤ꯫ ꯄꯤꯁꯛꯀꯤ ꯋꯥꯔꯤ ꯊꯤꯒꯠꯂꯨꯕꯗ ꯊꯥꯏꯅ ꯀꯁꯥꯔꯗ ꯇꯣꯏꯅ ꯂꯥꯛꯑꯝꯕꯒꯤ ꯋꯥꯔꯤꯁꯨ ꯑꯩꯅ ꯇꯥꯈꯤ꯫ ꯕꯤꯅꯣꯏꯒꯤ ꯃꯅꯥꯛꯇ ꯀꯁꯥꯔꯗꯒꯤ ꯃꯤ ꯑꯃ ꯊꯤꯀꯥ ꯇꯧꯗꯨꯅ ꯂꯩ ꯍꯥꯏꯕꯗꯒꯤ ꯑꯩ ꯃꯊꯪ ꯃꯊꯪ ꯊꯤꯒꯠꯂꯛꯄꯗ ꯅꯇꯥꯁꯥ ꯊꯦꯡꯅꯔꯦ꯫ ꯅꯇꯥꯁꯥꯅ ꯃꯅꯤꯄꯨꯔꯗ ꯂꯥꯛꯄ ꯑꯩ ꯆꯍꯤ 2 ꯉꯥꯏꯔꯛꯄꯅꯦ꯫ ꯎꯄꯥꯏ ꯂꯩꯇꯕꯗꯒꯤ ꯁꯤꯝꯔꯟꯒꯤ ꯃꯇꯦꯡꯁꯨ ꯂꯧꯈ꯭ꯔꯦ꯫ ꯑꯩꯅ ꯃꯔꯝ ꯑꯣꯏꯔꯒ ꯃꯔꯤ ꯈꯔꯁꯨ ꯇꯠꯅꯈ꯭ꯔꯦ꯫ ꯄꯨꯝꯅꯃꯛ ꯍꯥꯟꯅꯒꯨꯝ ꯍꯟꯖꯤꯟꯕꯤꯌꯨ꯫" ꯅꯤꯛ ꯁꯨꯔꯖꯇ ꯍꯥꯏꯐꯦꯠ ꯌꯦꯡꯂꯛꯏ, ꯑꯗꯨꯒ ꯄꯨꯂꯤꯁꯇꯨꯗ ꯑꯃꯨꯛ ꯌꯦꯡꯉꯤ꯫ ꯅꯨꯡꯉꯥꯏꯇꯅ ꯃꯉꯥꯜꯗ ꯑꯃꯨꯛ ꯌꯦꯡꯂꯛꯏ꯫ ꯁꯣꯔ ꯁꯥꯡꯅ ꯍꯣꯟꯇꯣꯛꯂꯒ ꯇꯞꯅ ꯍꯥꯏꯔꯛꯏ, "ꯅꯪꯒꯤ ꯈꯟꯕꯗ ꯑꯩ ꯇꯁꯦꯡꯅ ꯅꯨꯡꯉꯥꯏꯇꯦ꯫ ꯑꯗꯨꯕꯨ ꯅꯪ ꯃꯤ ꯍꯥꯠꯂꯨꯔꯕꯅꯤꯅ ꯗꯟꯗꯤꯗꯤ ꯐꯪꯂꯅꯤ꯫ ꯑꯩꯅꯁꯨ ꯃꯤꯅꯁꯨ ꯀꯟꯕ ꯉꯝꯂꯣꯏ, ꯑꯥꯏꯟ ꯍꯥꯏꯕ ꯑꯃ ꯂꯩꯕꯅꯤꯅ꯫" ꯃꯉꯥꯜꯅ, "ꯑꯩ ꯏꯁꯥꯅ ꯌꯥꯖꯩ꯫ ꯁꯥꯔ, ꯑꯩꯉꯣꯟꯗ ꯐꯪꯐꯝ ꯊꯣꯛꯄ ꯗꯟꯗꯤ ꯄꯤꯕꯗ ꯑꯩ ꯀꯩꯁꯨ ꯆꯤꯡꯅꯗꯦ꯫ ꯑꯗꯨꯒ ꯑꯟꯗꯔꯒ꯭ꯔꯥꯎꯟ ꯁꯝꯅꯕꯒꯤ ꯋꯥꯔꯤꯁꯤꯅ ꯀꯝꯗꯧꯕꯅꯣ?" "ꯑꯩ ꯌꯥꯎꯔꯨꯕ ꯅꯠꯇꯦ꯫ ꯈꯨꯠꯂꯥꯏ ꯂꯧꯊꯣꯛ ꯂꯧꯁꯤꯟ ꯇꯧꯕꯒꯤꯅꯦ꯫ ꯅꯣꯡꯃꯁꯨ ꯁꯤꯝꯔꯟꯒ ꯅꯇꯥꯁꯥꯒ ꯄꯨꯔꯒ ꯆꯠꯂꯦ꯫ ꯄꯨꯂꯤꯁꯀꯤ ꯈꯨꯠꯇꯒꯤ ꯑꯩꯈꯣꯏꯗ ꯋꯥꯈꯜ ꯐꯠꯇꯅ ꯈꯟꯕ ꯍꯩꯇꯕ ꯁꯥꯔ ꯁꯨꯔꯖꯅ ꯀꯟꯕꯤꯔꯛꯄꯅꯦ꯫" ꯅꯤꯛ ꯅꯣꯛꯐꯦꯠ ꯇꯧꯏ꯫ ꯃꯉꯥꯜꯁꯨ ꯅꯣꯛꯐꯦꯠ ꯇꯧꯅ ꯁꯨꯔꯖꯇ ꯌꯦꯡꯂꯛꯏ꯫ ꯅꯤꯛꯀ ꯃꯉꯥꯜꯒ ꯑꯃꯨꯛꯇꯪ ꯂꯦꯡꯒꯣꯟꯅꯩ꯫ ꯅꯤꯛ ꯃꯉꯥꯜꯒꯤ ꯂꯦꯡꯖꯨꯝꯗ ꯄꯣꯛ ꯄꯣꯛ ꯊꯥꯔꯗꯨꯅ ꯍꯥꯏꯔꯛꯏ, God bless you." ꯃꯄꯤꯔꯥ ꯆꯦꯟꯅ ꯅꯣꯛꯐꯦꯠ ꯇꯧꯏ ꯃꯉꯥꯜ, ꯑꯗꯨꯒ ꯇꯞꯅ ꯈꯨꯝꯂꯛꯏ, "Thank you, sir." ꯅꯤꯛꯀ ꯁꯨꯔꯖꯀ ꯊꯣꯛꯈꯤꯒꯦ ꯇꯧꯕꯒ ꯃꯉꯥꯜꯅ ꯈꯪꯀꯧ ꯀꯧꯔꯛꯏ, "ꯁꯥꯔ, ꯀꯩꯒꯨꯝꯕ ꯑꯝꯇ꯫" ꯑꯅꯤꯗꯨ ꯐꯠ ꯑꯣꯟꯊꯣꯔꯛꯏ꯫ ꯅꯤꯛꯅ, "ꯍꯥꯏꯌꯨ꯫" ꯃꯉꯥꯜꯅ, "ꯅꯇꯥꯁꯥꯒ ꯁꯤꯝꯔꯟꯒ ꯃꯈꯣꯏ ꯑꯅꯤ ꯁꯦꯐ ꯑꯣꯏꯅ ꯂꯩꯔꯕ ꯅꯠꯇ꯭ꯔꯥ, ꯁꯥꯔ?" ꯅꯤꯛꯅ, "ꯎꯝ, ꯑꯣꯏꯔꯦ꯫" ꯃꯉꯥꯜꯅ, "ꯔꯤꯀ꯭ꯋꯦꯁ ꯑꯝꯇꯪꯒ, ꯁꯥꯔ꯫" "ꯍꯥꯏꯅꯤꯡꯕꯗꯣ ꯍꯦꯛꯇ ꯍꯥꯏꯌꯨ꯫" "ꯑꯩꯈꯣꯏꯒꯤ ꯃꯇꯦꯡ ꯄꯥꯡꯕ ꯂꯥꯛꯄ ꯑꯩꯈꯣꯏꯒꯤ ꯗ꯭ꯔꯥꯏꯚꯔ ꯑꯃ ꯑꯩꯒ ꯄꯨꯟꯅ ꯆꯪꯃꯤꯟꯅꯔꯛꯄꯅꯦ꯫ ꯃꯐꯝ ꯈꯪꯈꯤꯗ꯭ꯔꯦ꯫ ꯃꯥꯕꯨ ꯐꯪꯅꯕ ꯊꯤꯕꯤꯌꯨ, ꯁꯥꯔ꯫" ꯅꯤꯛ ꯑꯃꯨꯛ ꯍꯟꯖꯤꯜꯂꯛꯏ꯫ ꯑꯗꯨꯒ ꯗ꯭ꯔꯥꯏꯚꯔꯗꯨꯒꯤ ꯃꯇꯥꯡꯗ ꯃꯉꯥꯜꯗꯒꯤ ꯗꯤꯇꯦꯜꯁ ꯂꯧꯊꯣꯛꯂꯒ ꯊꯣꯛꯈ꯭ꯔꯦ꯫ ꯃꯊꯟꯗ ꯑꯃꯨꯛ ꯊꯝꯕꯤꯔꯝꯂꯦ ꯀꯥꯗꯨꯗ ꯂꯣꯛ ꯇꯧꯁꯤꯟꯗꯨꯅ꯫ ꯍꯟꯗꯛꯇꯤ ꯃꯈꯣꯡ ꯃꯈꯨꯠ ꯃꯃꯤꯠ ꯄꯨꯜꯂꯝꯗ꯭ꯔꯦ꯫ ꯑꯗꯨꯕꯨ ꯃꯥ ꯋꯥꯏ ꯁꯪꯅ ꯐꯝꯃꯤ꯫ ꯅꯣꯛꯐꯦꯠ ꯇꯧꯅ ꯃꯆꯤꯟꯗ ꯁꯣꯜꯂꯛꯏ, "Thank you, Natasha. ꯂꯥꯏꯕꯛ ꯐꯕꯤ ꯑꯣꯏꯌꯨꯀꯣ ꯅꯪ꯫" ꯍꯣꯁꯄꯤꯇꯥꯜꯗ ꯅꯨꯡꯇꯤꯒꯤ ꯂꯥꯛꯏ ꯂꯩꯁꯦꯝꯕꯤ꯫ ꯁꯣꯝꯗ ꯀꯦꯁꯁꯨ ꯃꯈꯥ ꯆꯠꯊꯔꯤ꯫ ꯀꯣꯔꯠꯀꯤ ꯍꯤꯌꯔꯤꯡ ꯆꯠꯊꯕ ꯃꯇꯝ ꯊꯨꯖꯤꯟꯅꯕ ꯃꯌꯥꯝ ꯀꯣꯏꯆꯦꯟ ꯆꯦꯜꯂꯤ꯫ ꯃꯉꯥꯜ ꯍꯣꯏꯒꯤ ꯗ꯭ꯔꯥꯏꯚꯔꯗꯨ ꯁꯦꯛꯃꯥꯏ ꯇꯨꯔꯦꯜꯒ ꯅꯛꯅꯅ ꯂꯩꯕ ꯈꯨꯜꯗ ꯒ꯭ꯌꯥꯟ ꯇꯥꯗꯅ ꯂꯩꯔꯝꯕꯗꯒꯤ ꯃꯌꯥꯝꯅ ꯂꯥꯏꯀꯟꯅꯗꯨꯅ ꯊꯝꯂꯝꯃꯤ꯫ ꯃꯥꯁꯨ ꯍꯣꯁꯄꯤꯇꯥꯜꯗ ꯄꯨꯔꯛꯇꯨꯅ ꯂꯥꯌꯦꯡꯂꯤ꯫ ꯀꯣꯔꯠꯇ ꯄꯨꯊꯣꯛꯄ ꯌꯥꯎꯒꯗꯧꯔꯤꯕꯅꯤ꯫ ꯍꯤꯌꯔꯤꯡ ꯅꯨꯃꯤꯠ ꯌꯧꯗ꯭ꯔꯤꯉꯩ ꯅꯣꯡꯃ ꯃꯉꯥꯜꯅ ꯅꯤꯛꯀ ꯎꯅꯅꯕ ꯔꯤꯀ꯭ꯋꯦꯁ ꯇꯧꯏ꯫ ꯑꯔꯨꯕ ꯋꯥꯐꯝ ꯑꯣꯏꯔꯝꯒꯅꯤ ꯈꯟꯅ ꯅꯤꯛꯁꯨ ꯂꯥꯛꯏ꯫ ꯃꯔꯤ ꯂꯩꯅꯕ ꯗꯔꯀꯥꯔ ꯑꯣꯏꯕ ꯏꯚꯤꯗꯦꯟꯁ ꯑꯃꯗꯤ ꯄ꯭ꯔꯨꯐ ꯃꯈꯣꯏꯅ ꯐꯪꯈꯤꯕꯁꯤꯡꯗꯨ ꯍꯥꯏꯔꯛꯏ꯫ ꯁꯟꯖꯣꯏꯗꯒꯤ ꯂꯧꯔꯨꯅꯕꯁꯨ ꯇꯥꯛꯂꯛꯏ꯫ ꯅꯤꯛꯀꯤ ꯐꯣꯟꯗꯒꯤ ꯁꯟꯖꯣꯏꯗ ꯀꯣꯜ ꯇꯧꯗꯨꯅ ꯈꯪꯍꯜꯂꯤ꯫ ꯄꯨꯝꯅꯃꯛ ꯁꯝꯖꯤꯟꯅꯔꯛꯂꯤ꯫ ꯑꯍꯥꯟꯕ ꯑꯣꯏꯅ ꯇꯠꯈꯤꯕ ꯂꯪꯂꯥꯁꯨ ꯁꯝꯂꯤ꯫ ꯑꯅꯤꯁꯨꯕ ꯂꯪꯂꯥꯗꯨꯒꯤ ꯃꯇꯥꯡꯅ ꯅꯥꯀꯟꯗꯒꯤ ꯁꯝꯖꯤꯟꯕꯤꯌꯨ ꯆꯪꯁꯤꯜꯂꯛꯄ ꯂꯪꯂꯥꯁꯨ ꯁꯝꯂꯤ꯫ ꯅꯤꯛꯅ ꯆꯠꯂꯝꯗꯥꯏ ꯃꯉꯥꯜꯅ ꯆꯦꯛꯁꯤꯟꯅ ꯋꯥ ꯑꯃ ꯍꯥꯏꯔꯛꯈꯤ꯫ ꯄꯨꯟꯁꯤꯒꯤ ꯑꯣꯏꯅ ꯀꯥꯎꯕ ꯉꯝꯂꯔꯣꯏꯗꯕ ꯋꯥꯍꯩ ꯈꯔ꯫ "ꯅꯇꯥꯁꯥꯕꯨ ꯂꯨꯅ ꯇꯧꯕꯤꯌꯨ꯫ ꯃꯥ ꯌꯥꯝ ꯋꯥꯖꯔꯛꯄꯅꯤ꯫ ꯄꯨꯛꯅꯤꯡꯒꯤ ꯋꯥ ꯐꯣꯡꯗꯣꯛꯐꯝ ꯂꯩꯔꯛꯇꯕꯅꯤ꯫ ꯃꯥꯒꯤ ꯑꯄꯦꯟ ꯄꯦꯟꯗ ꯐꯣꯡꯗꯣꯛꯐꯝꯗꯣ ꯁꯥꯔꯅ ꯑꯣꯏꯕꯤꯌꯨ꯫ ꯃꯥꯒꯤ ꯋꯥꯍꯩ ꯈꯨꯗꯤꯡꯃꯛ ꯇꯥꯕꯤꯌꯨ꯫ ꯁꯤ ꯈꯛꯇꯅꯦ ꯑꯩꯅ ꯍꯥꯏꯖꯅꯤꯡꯕ꯫" ꯄꯨꯛꯅꯤꯡ ꯌꯧꯅ ꯄꯥꯟꯈ꯭ꯔꯦ ꯃꯉꯥꯜꯒꯤ ꯋꯥꯗꯨꯅ꯫ ꯄꯨꯛꯅꯤꯡꯒꯤ ꯋꯥ ꯐꯣꯡꯗꯣꯛꯐꯝ ꯂꯩꯔꯛꯇꯦ ꯍꯥꯏꯕꯗꯨꯗ ꯑꯗꯨꯃꯛ ꯈꯪꯉꯤ ꯅꯇꯥꯁꯥꯅ ꯀꯌꯥꯝ ꯋꯥꯅ ꯂꯩꯔꯛꯄ, ꯅꯥꯏꯇꯣꯝ ꯇꯥꯕꯤ ꯑꯣꯏꯗꯨꯅ ꯂꯩꯔꯛꯏ ꯍꯥꯏꯕ ꯈꯪꯉꯤ꯫ ꯃꯉꯛ ꯑꯃꯨꯛꯇꯪ ꯅꯣꯝꯂꯝꯂꯒ ꯊꯣꯛꯈ꯭ꯔꯦ ꯅꯤꯛ꯫ ꯅꯇꯥꯁꯥ ꯒ꯭ꯌꯥꯟ ꯇꯥꯗꯅ ꯑꯗꯨꯃꯛ ꯂꯩꯔꯤ꯫ ꯅꯤꯛ ꯃꯥꯒꯤ ꯃꯅꯥꯛꯇ ꯆꯠꯂꯨꯕꯗꯤ ꯉꯝꯗ꯭ꯔꯦ꯫ ꯀꯦꯁꯀꯤ ꯃꯇꯥꯡꯗ ꯀꯣꯏꯆꯦꯟ ꯆꯦꯜꯂꯤ꯫ ꯑꯗꯨꯕꯨ ꯀꯥꯎꯊꯣꯛꯄꯗꯤ ꯅꯠꯇꯦ, ꯃꯥꯒꯤ ꯈꯛꯇꯅꯤ ꯈꯜꯂꯤꯕ ꯃꯥꯒꯤ ꯃꯔꯝ ꯃꯣꯛꯄꯤꯒꯤ꯫ ꯍꯤꯌꯥꯔꯤꯡ ꯆꯠꯊꯕꯒꯤ ꯅꯨꯃꯤꯠ ꯌꯥꯝꯅ ꯊꯨꯅ ꯂꯦꯞꯄꯤ꯫ ꯆꯦꯟꯕ ꯌꯥꯔꯣꯏꯗꯕ ꯄ꯭ꯔꯨꯐ ꯃꯌꯥꯝꯒ ꯂꯣꯏꯅꯅ ꯄꯨꯊꯣꯛꯂꯕꯅ ꯕꯤꯅꯣꯏ ꯑꯃꯗꯤ ꯅꯣꯔꯦꯟ ꯃꯔꯥꯜ ꯂꯩꯔꯦ ꯍꯥꯏꯅ ꯀꯣꯔꯠꯅ ꯂꯥꯎꯊꯣꯔꯛꯏ꯫ ꯃꯄꯨꯟꯁꯤ ꯆꯨꯞꯄꯒꯤ ꯑꯣꯏꯅ ꯐꯥꯗꯣꯛ ꯄꯤꯕꯒ ꯂꯣꯏꯅꯅ ꯐꯥꯏꯟ ꯊꯤꯅꯕꯁꯨ ꯈꯪꯍꯜꯂꯤ꯫ ꯃꯈꯣꯏꯒꯤ ꯃꯇꯨꯡ ꯏꯟꯕ ꯃꯤꯑꯣꯏ ꯑꯍꯨꯝ, ꯂꯣꯏꯅꯅ ꯃꯉꯥꯜ ꯆꯍꯤ 2 ꯀꯩꯁꯨꯝꯁꯪꯗ ꯂꯩꯕꯒꯤ ꯗꯟꯗꯤ ꯐꯪꯂꯦ꯫ ꯗ꯭ꯔꯥꯏꯚꯔꯗꯨꯒꯤ ꯃꯔꯥꯜ ꯑꯃꯠꯇ ꯂꯩꯍꯟꯗꯦ꯫ ꯃꯉꯥꯜꯅ ꯇꯁꯦꯡꯅ ꯂꯩꯕ꯭ꯔꯥ ꯂꯩꯇꯕ꯭ꯔꯥ ꯍꯥꯏꯕꯗꯨꯗꯤ ꯃꯉꯥꯜ ꯈꯛꯇꯅ ꯈꯪꯂꯝꯒꯅꯤ꯫ ꯃꯉꯥꯜꯒꯤ ꯆꯤꯟꯗꯒꯤ ꯁꯟꯖꯣꯏ, ꯁꯤꯝꯔꯟ ꯑꯃꯗꯤ ꯅꯇꯥꯁꯥꯒꯤ ꯃꯤꯡ ꯄꯜꯂꯛꯈꯤꯗꯦ꯫ ꯃꯈꯣꯏ ꯌꯥꯎꯕꯒꯤ ꯃꯃꯤ ꯑꯃꯠꯇ ꯄꯤꯔꯛꯈꯤꯗꯦ꯫ ꯃꯔꯥꯜ ꯈꯨꯗꯤꯡ ꯃꯁꯥꯅ ꯌꯥꯖꯩ꯫ ꯀꯣꯔꯠꯇꯒꯤ ꯄꯨꯊꯣꯔꯛꯄꯗ ꯅꯣꯛꯐꯦꯠ ꯇꯧꯈꯤ꯫ ꯊꯣꯛꯂꯛꯄꯗ ꯅꯤꯛꯅ ꯊꯠꯇꯨꯅ ꯃꯉꯥꯜꯕꯨ ꯈꯥꯝꯃꯤ꯫ ꯅꯨꯡꯁꯤꯅ ꯑꯃꯨꯛꯇꯪ ꯀꯣꯜꯂꯤ, ꯅꯪꯒꯟꯗ ꯄꯣꯞ ꯄꯣꯞ ꯊꯥꯔꯗꯨꯅ꯫ ꯅꯤꯛꯅ, "ꯑꯩ ꯅꯪꯕꯨ ꯀꯟꯕ ꯉꯝꯗ꯭ꯔꯦ꯫ ꯑꯩꯕꯨ ꯋꯥꯔꯧꯒꯅꯨ꯫" ꯃꯉꯥꯜꯅ, "ꯁꯥꯔ, ꯃꯔꯥꯜ ꯂꯩꯕ ꯃꯤꯕꯨ ꯀꯟꯕꯤꯒꯅꯨ꯫ ꯑꯩꯕꯨ ꯀꯟꯕꯤꯗꯕꯒꯤ ꯁꯥꯔꯕꯨ ꯍꯥꯏꯅꯤꯡꯉꯥꯏ ꯂꯩꯇꯅ ꯊꯥꯒꯠꯆꯔꯤ꯫" ꯅꯤꯛ ꯅꯣꯛꯐꯦꯠ ꯇꯧꯔꯛꯏ꯫ ꯃꯉꯥꯜꯁꯨ ꯈꯖꯤꯛꯇꯪ ꯅꯣꯛꯂꯝꯂꯒ ꯀꯥꯈꯠꯈ꯭ꯔꯦ ꯖꯤꯞꯁꯤꯗꯨꯗ꯫ ꯕꯤꯅꯣꯏꯒꯤ ꯅꯨꯄꯤ ꯇꯣꯝꯕꯤꯁꯅꯥ ꯀꯞꯇꯨꯅ ꯂꯦꯞꯄꯤ, ꯅꯤꯛꯀ ꯁꯨꯔꯖꯀ ꯂꯦꯞꯂꯤꯕꯗꯨꯒꯤ ꯈꯔ ꯂꯥꯞꯇꯛꯅ꯫ ꯃꯈꯣꯏ ꯑꯅꯤꯃꯛ ꯈꯪꯉꯤ ꯕꯤꯅꯣꯏꯒꯤ ꯅꯨꯄꯤꯅꯤ ꯍꯥꯏꯕ꯫ ꯕꯤꯅꯣꯏꯒ ꯅꯣꯔꯦꯟꯒ ꯄꯨꯊꯣꯔꯛꯄꯗꯨ ꯍꯟꯅ ꯌꯦꯡꯂꯨꯗ꯭ꯔꯦ ꯅꯤꯛ꯫ ꯈꯔ ꯆꯠꯊꯣꯔꯛꯂꯒ ꯐꯣꯟꯗꯨ ꯄꯨꯊꯣꯛꯇꯨꯅ ꯌꯦꯡꯉꯤ꯫ ꯃꯌꯥꯝ ꯃꯊꯪ ꯃꯊꯪ ꯆꯠꯅꯈ꯭ꯔꯕ ꯃꯇꯨꯡꯗ ꯁꯨꯔꯖ ꯀꯣꯏꯂꯩ ꯂꯩꯗꯨꯅ ꯌꯦꯡꯂꯛꯏ ꯅꯤꯛ ꯂꯩꯔꯝꯗꯕꯗꯨꯗ꯫ ꯅꯥꯀꯟꯗꯒꯤ ꯅꯤꯛꯅ ꯀꯧꯔꯛꯏ, "ꯁꯨꯔꯖ, ꯍꯣꯁꯄꯤꯇꯥꯜ ꯆꯠꯁꯤ ꯂꯥꯛꯑꯣ꯫" "ꯑꯦ, ꯋꯥꯔꯀꯥꯟꯁꯤꯗ?" "ꯅꯇꯥꯁꯥꯗꯣ ꯒ꯭ꯌꯥꯟ ꯂꯥꯛꯑꯦ ꯍꯥꯏꯌꯦ꯫" "ꯍꯥ? ꯑꯁꯦꯡꯕꯩꯔꯣ?" "ꯐꯥꯒꯤ ꯇꯧꯒꯗ꯭ꯔꯣ ꯑꯩꯅ? ꯆꯠꯁꯤ ꯂꯥꯛꯑꯣ꯫" ꯑꯅꯤꯗꯨꯅ ꯍꯣꯁꯄꯤꯇꯥꯜ ꯌꯧꯔꯛꯄꯗ ꯁꯤꯝꯔꯟꯁꯨ ꯂꯥꯛꯇꯨꯅ ꯂꯩꯔꯝꯃꯤ꯫ ꯅꯇꯥꯁꯥꯁꯨ ICUꯗꯒꯤ ꯄꯨꯊꯣꯔꯛꯇꯨꯅ ꯁ꯭ꯄꯦꯁꯦꯜ ꯋꯥꯔꯗꯇ ꯊꯝꯂꯝꯂꯦ꯫ ꯅꯤꯛꯀ ꯁꯨꯔꯖꯀ ꯊꯣꯡꯖꯤꯟ ꯍꯦꯛ ꯌꯧꯔꯛꯄꯒ ꯅꯇꯥꯁꯥꯗꯨ ꯈꯪꯂꯥꯎ ꯂꯥꯎꯔꯛꯄꯗꯨꯗ ꯑꯅꯤꯗꯨ ꯉꯛꯅ ꯌꯦꯡꯂꯛꯏ꯫ ꯏꯄꯥ ꯄꯥꯈꯠꯅ, ꯏꯊꯛ ꯊꯛꯀꯠꯅ꯫ ꯑꯅꯤꯗꯨ ꯎꯕꯗꯨꯗ ꯅꯇꯥꯁꯥꯗꯨ ꯏꯀꯥꯏꯔꯦ꯫ ꯍꯤꯞꯅ ꯍꯤꯞꯅ ꯃꯃꯥꯏꯗꯨ ꯅꯥꯀꯟ ꯑꯃꯗ ꯑꯣꯟꯊꯣꯛꯈꯤ꯫ ꯗꯥꯛꯇꯔꯗꯨꯅ ꯏꯟꯖꯦꯛꯁꯟ ꯄꯤꯕꯗꯨ ꯂꯣꯏꯕꯒ ꯅꯤꯛ ꯆꯪꯁꯤꯜꯂꯛꯄꯒ ꯃꯄꯥ ꯆꯥꯅꯩ꯫ ꯅꯤꯛꯅ, "ꯁꯤꯔꯤꯟ ꯊꯤꯟꯕꯒꯤ ꯑꯣꯏꯔꯦ꯫" ꯖꯣꯁꯤꯅ, "ꯁꯤꯔꯤꯟ ꯌꯥꯝ ꯀꯤꯕꯅꯦ, ꯑꯗꯨꯅꯅꯦ꯫" ꯁꯨꯔꯖꯅ, "ꯑꯩꯈꯣꯏꯗꯤ ꯄꯥꯈꯠꯂꯨꯔꯦꯍꯦ꯫" ꯗꯣꯛꯇꯔꯅ, "ꯃꯁꯥꯗꯤ ꯌꯥꯝ ꯁꯣꯜꯂꯦ, ꯍꯧꯒꯠꯄ ꯉꯝꯗ꯭ꯔꯦ꯫ ꯂꯥꯎꯔꯛꯄꯗꯤ ꯑꯩ ꯐꯥꯎ ꯈꯪꯉꯨꯔꯦ꯫" ꯃꯌꯥꯝꯗꯨ ꯋꯥ ꯋꯥ ꯅꯣꯛꯏ꯫ ꯅꯇꯥꯁꯥ ꯃꯃꯤꯠ ꯎꯏꯁꯤꯜꯂꯒ ꯏꯀꯥꯏꯕ ꯈꯥꯡꯉꯤ꯫ ꯅꯤꯛꯅ, "ꯀꯩꯁꯨ ꯇꯧꯔꯔꯣꯏꯗ꯭ꯔꯣ ꯚꯥꯏ?" ꯗꯣꯛꯇꯔꯅ, "ꯈꯨꯗꯣꯡ ꯊꯤꯅꯤꯡꯉꯥꯏꯗꯤ ꯑꯣꯏꯗ꯭ꯔꯦ, ꯑꯗꯣ ꯃꯁꯥ ꯌꯥꯝꯅ ꯁꯣꯜꯂꯦ꯫ ꯃꯇꯝ ꯈꯔꯗꯤ ꯍꯣꯁꯄꯤꯇꯥꯜꯗ ꯂꯩꯍꯟꯈꯤꯁꯦ꯫" ꯅꯤꯛꯅ, "ꯎꯝ꯫" ꯗꯣꯛꯇꯔꯅ, "ꯑꯗꯨꯗꯤ ꯚꯥꯏ, ꯑꯩ ꯑꯃꯨꯛ ꯊꯣꯛꯈ꯭ꯔꯒꯦ ꯚꯥꯏ, ꯍꯣꯔꯦꯟ ꯑꯃꯨꯛ ꯆꯪꯉꯛꯀꯦ꯫" ꯅꯤꯛꯅ, "ꯍꯣꯏ, ꯐꯔꯦ꯫" ꯗꯣꯛꯇꯔꯗꯨ ꯊꯣꯛꯈ꯭ꯔꯦ꯫ ꯅꯤꯛꯀ ꯁꯨꯔꯖꯀ ꯐꯝꯊꯔꯒ ꯇꯨꯃꯤꯟ ꯂꯩ꯫ ꯁꯤꯝꯔꯟꯅ, "ꯗꯥ ꯁꯨꯔꯖ, ꯀꯣꯔꯠ ꯆꯠꯂꯨꯕꯗꯣ ꯀꯃꯥꯏ ꯇꯧꯔꯒꯦ?" ꯁꯨꯔꯖꯅ, "ꯂꯣꯏꯁꯜꯂꯦ ꯂꯣꯏꯅ꯫" ꯁꯤꯝꯔꯟꯅ, "ꯃꯉꯥꯜꯗꯤ?" ꯁꯨꯔꯖꯅ, "ꯆꯍꯤ 2 ꯖꯦꯜꯗ ꯂꯩꯕ ꯇꯥꯔꯦ, ꯑꯅꯤꯗꯨꯅ ꯃꯄꯨꯟꯁꯤ ꯆꯨꯞꯄ꯫" ꯔꯕꯤꯅ, "ꯐꯔꯕꯅꯤ, ꯃꯈꯣꯏꯗꯣ ꯖꯦꯜꯗ ꯃꯄꯨꯟꯁꯤ ꯂꯣꯏꯁꯤꯟꯕꯗꯨꯅ꯫" ꯂꯩꯁꯦꯝꯕꯤꯅ, "ꯅꯨꯄꯥ ꯃꯆꯥ ꯑꯃ ꯁꯤꯕꯗꯨꯗꯤ ꯀꯝꯗꯧꯕꯅꯣ?" ꯅꯤꯛꯅ, "ꯏꯃꯥ, ꯕꯤꯅꯣꯏꯒꯤ ꯃꯆꯥꯅꯨꯄꯥꯅꯦ꯫" ꯂꯩꯁꯦꯝꯕꯤꯅ, "ꯐꯠꯇꯦꯅꯦ ꯃꯤꯁꯤꯡꯁꯦ ꯑꯣꯟꯊꯣꯛꯅ꯫ ꯃꯔꯝ ꯆꯠꯇꯨꯅ ꯁꯤꯔꯤꯕꯅꯦ, ꯃꯔꯝ ꯆꯠꯇꯨꯅ꯫" ꯖꯣꯁꯤꯅ, "ꯁꯥꯔ ꯑꯅꯤꯁꯦ ꯆꯥꯛ ꯏꯁꯤꯡ ꯆꯥꯔꯝꯈꯤꯔꯣꯏꯅꯦ?" ꯁꯨꯔꯖꯅ, "ꯆꯥꯗ꯭ꯔꯤ ꯏꯇꯩꯃ꯫ ꯏꯆꯦ꯫" ꯅꯤꯛꯇꯨ ꯁꯨꯔꯖꯇ ꯃꯨꯟꯅ ꯌꯦꯡꯂꯛꯏ꯫ ꯁꯨꯔꯖꯅ ꯅꯣꯛꯁꯤꯜꯂꯛꯏ ꯑꯅꯤꯗꯨꯒꯤ ꯃꯑꯣꯡꯗꯨꯗ꯫ ꯁꯤꯝꯔꯟ ꯑꯣꯟꯊꯣꯛꯂꯒ ꯅꯣꯛꯄ ꯈꯥꯡꯉꯤ꯫ ꯂꯩꯁꯦꯝꯕꯤꯅ, "ꯁꯥꯔꯒ ꯀꯧꯒꯅꯨꯗ ꯏꯕꯦꯝꯃ, ꯊꯣꯏꯕ ꯍꯦꯛꯇ ꯀꯧ꯫ ꯑꯃꯁꯤꯅ ꯁꯨꯔꯖ ꯀꯧꯒꯦꯔꯥ, ꯅꯥꯎꯆꯥ ꯀꯧꯒꯦꯔꯥ, ꯀꯧꯅꯤꯡꯕ ꯍꯦꯛꯇ ꯀꯧ꯫" ꯖꯣꯁꯤꯅ, "ꯍꯣꯏ, ꯏꯃꯥꯁꯤꯁꯨ ꯑꯩꯈꯣꯏꯒꯤ ꯌꯥꯝ ꯋꯥꯕꯤꯔꯦ꯫" ꯂꯩꯁꯦꯝꯕꯤꯅ, "ꯀꯩꯗꯧ ꯋꯥꯖꯔꯨꯅꯤꯒꯦ ꯏꯃꯧ ꯑꯇꯣꯝꯕꯤꯒꯤꯕꯣ? ꯑꯩꯗꯤꯅꯦ, ꯅꯪꯉꯣꯟꯗꯁꯨ, ꯅꯣꯏ ꯏꯕꯨꯡꯉꯣꯗꯁꯨ, ꯅꯣꯏ ꯏꯃꯥꯗꯁꯨ ꯍꯥꯏꯔꯤꯁꯤꯅꯤꯀꯣ꯫ ꯍꯥꯟꯅꯗꯒꯤꯁꯨ ꯍꯥꯏꯕꯅꯤ, ꯌꯥꯗꯕꯒ ꯌꯥꯔꯣꯏ꯫ ꯑꯩꯗꯤ ꯌꯥꯝꯅ ꯅꯨꯡꯁꯤꯖꯔꯦ꯫ ꯏꯆꯥꯅꯨꯄꯥꯒꯤ ꯃꯃꯥꯡꯗꯁꯨ ꯍꯥꯏꯔꯤꯁꯤꯅꯤ, ꯂꯣꯏꯅ ꯂꯩꯔꯤꯉꯩꯁꯤꯗ꯫" ꯅꯤꯛꯇꯣ ꯍꯧꯒꯠꯂꯒ ꯄ꯭ꯔꯞ ꯄ꯭ꯔꯞ ꯊꯣꯛꯈ꯭ꯔꯦ꯫ ꯁꯨꯔꯖꯀ ꯁꯤꯝꯔꯟꯒ ꯀꯟꯅ ꯅꯣꯛꯊꯣꯔꯛꯏ꯫ ꯖꯣꯁꯤꯅ, "ꯑꯩꯒꯤꯗꯤ ꯑꯕꯦꯝꯆꯥꯅ ꯌꯥꯔꯗꯤ ꯀꯩꯁꯨ ꯀꯥꯏꯗꯦꯗ꯫" ꯁꯤꯝꯔꯟꯅ, "ꯌꯥꯕꯅꯦ, ꯌꯥꯕꯅꯦ꯫ ꯃꯥ ꯑꯩꯅ ꯍꯥꯏꯕꯗ ꯌꯥꯗꯕ ꯌꯥꯔꯣꯏ꯫" ꯅꯇꯥꯁꯥꯗꯨ ꯁꯤꯝꯔꯟꯗ ꯌꯦꯡꯈꯠꯂꯛꯏ꯫ ꯃꯁꯥ ꯁꯣꯟꯕꯅ ꯋꯥ ꯉꯥꯡꯕꯗꯤ ꯀꯌꯥ ꯉꯝꯗ꯭ꯔꯦ꯫ ꯁꯨꯔꯖꯅ, "ꯑꯃꯁꯤꯁꯨ ꯏꯀꯥꯏ ꯈꯪꯗꯒꯤ ꯊꯣꯛꯈ꯭ꯔꯦ꯫ ꯋꯥꯔꯤ ꯂꯣꯏꯁꯤꯟꯍꯧꯔꯣ ꯏꯃꯥꯁꯤ꯫" ꯂꯩꯁꯦꯝꯕꯤꯅ, "ꯑꯩꯗꯤ ꯍꯥꯏꯔꯤꯁꯤꯅꯤꯅꯦ, ꯀꯔꯤ ꯈꯜꯂꯤꯒꯦ ꯅꯣꯏꯕꯣ?" ꯔꯕꯤꯅ, "ꯃꯁꯥ ꯃꯁꯥ ꯌꯥꯅꯔꯗꯤ ꯑꯩꯒꯤꯗꯤ ꯀꯩꯁꯨ ꯀꯥꯏꯗꯦꯗ꯫" ꯂꯩꯁꯦꯝꯕꯤꯅ, "ꯇꯝꯄꯥꯛ, ꯅꯪꯕꯨ ꯌꯥꯅꯤꯡꯗ꯭ꯔꯤꯔꯣ ꯇꯨꯃꯤꯟꯅ ꯁꯨꯝ ꯂꯩꯔꯤꯁꯤꯕꯣ?" ꯇꯝꯄꯥꯛꯅ, "ꯏꯆꯦꯝꯁꯤ, ꯑꯗꯨꯒꯤ ꯅꯠꯇꯦꯗ꯫ ꯂꯥꯏꯕꯛ ꯌꯥꯝ ꯐꯔꯕꯅꯦ ꯑꯗꯨꯒꯤ ꯑꯣꯏꯔꯗꯤ꯫ ꯑꯗꯨꯗ ꯂꯝ ꯂꯥꯞꯃꯟꯕꯁꯤꯗ꯫" ꯁꯨꯔꯖꯅ, "ꯂꯝꯒꯤ ꯋꯥꯗꯤ ꯀꯩꯁꯨ ꯈꯜꯂꯨꯅꯨꯗ ꯏꯃꯥ꯫ ꯍꯧꯖꯤꯛꯀꯥꯟ ꯍꯣꯇꯦꯜꯗ ꯍꯣꯡꯉꯁꯨ ꯌꯥꯔꯕꯅꯦ꯫" ꯂꯩꯁꯦꯝꯕꯤꯅ, "ꯂꯝꯒꯤꯕꯨꯗꯤ ꯑꯔꯥꯏꯕꯅꯦ, ꯅꯣꯏꯅ ꯌꯥꯔꯒꯗꯤ ꯑꯩꯅ ꯂꯣꯏꯅ ꯁꯤꯟꯒꯦ꯫" ꯃꯇꯥꯡ ꯆꯥꯅ ꯁꯟꯖꯣꯏ ꯆꯪꯂꯛꯏ꯫ ꯃꯌꯥꯝꯗꯨ ꯏꯉꯛ ꯉꯛꯅꯔꯦ꯫ ꯂꯩꯁꯦꯝꯕꯤꯅ, "ꯑꯦ, ꯁꯟꯖꯣꯏ ꯅꯠꯇ꯭ꯔꯣ?" ꯁꯟꯖꯣꯏꯅ, "ꯃꯥꯅꯦ ꯏꯇꯦꯝꯁꯤ, ꯏꯆꯥꯅꯨꯄꯥ ꯑꯇꯣꯝꯕꯗꯣ ꯃꯄꯥꯟꯗ ꯊꯦꯡꯅꯖꯔꯛꯏ꯫" ꯂꯩꯁꯦꯝꯕꯤꯅ, "ꯂꯨꯍꯣꯡꯕꯒꯤ ꯋꯥꯔꯤ ꯇꯧꯔꯨꯕꯗꯒꯤ ꯊꯣꯛꯈ꯭ꯔꯤꯅꯦ ꯏꯀꯥꯏꯗꯅ꯫" ꯁꯟꯖꯣꯏꯅ, "ꯏꯆꯥꯅꯨꯄꯥ ꯂꯨꯍꯣꯡꯗꯧꯔꯕ꯭ꯔꯥ?" ꯂꯩꯁꯦꯝꯕꯤꯅ, "ꯍꯥꯏꯅꯔꯤꯕꯅꯦ ꯀꯟꯅ꯫ ꯀꯩꯅꯥ ꯅꯥꯕ ꯐꯕ ꯉꯥꯏꯔꯤꯅꯦ ꯑꯩꯁꯦ꯫" ꯁꯟꯖꯣꯏꯅ, "ꯑꯣꯍꯣ, ꯑꯩ ꯚꯥꯞ ꯇꯥꯔꯦ꯫ ꯌꯥꯝ ꯐꯩ, ꯌꯥꯝ ꯐꯩ꯫" ꯁꯤꯝꯔꯟꯅ, "ꯑꯪꯀꯜ꯫" ꯁꯟꯖꯣꯏꯅ, "ꯕꯦꯝꯃ, ꯅꯨꯡꯉꯥꯏꯔꯤꯀꯣ? ꯑꯪꯀꯜꯁꯦ ꯅꯣꯏ ꯎꯅꯕ ꯂꯥꯛꯀꯦ ꯈꯟꯕꯅꯦ꯫ ꯑꯗꯣ ꯀꯦꯁꯁꯦ ꯃꯥꯏ ꯄꯥꯛꯇ꯭ꯔꯤ ꯐꯥꯎꯕ ꯀꯅꯥꯝꯇ ꯎꯅꯔꯔꯣꯏ ꯍꯥꯏꯗꯅ ꯇꯨꯃꯤꯟꯅ ꯂꯩꯔꯨꯔꯦ꯫" ꯁꯨꯔꯖꯅ, "ꯑꯪꯀꯜ, ꯑꯩꯁꯨ ꯂꯩꯌꯦ꯫" ꯁꯟꯖꯣꯏꯅ, "ꯏꯍꯦ, ꯎꯔꯨꯗ꯭ꯔꯦꯅꯦ꯫ ꯁꯨꯔꯖꯅꯤꯀꯣ, ꯑꯩꯈꯣꯏ ꯏꯇꯦꯝꯁꯤꯒꯤ ꯃꯆꯥꯅꯨꯄꯥ ꯑꯇꯣꯝꯕꯒ ꯂꯥꯛꯃꯤꯟꯅꯈꯤꯕꯗꯣ꯫" ꯁꯨꯔꯖꯅ, "ꯃꯥꯅꯦ ꯑꯪꯀꯜ꯫" ꯁꯟꯖꯣꯏꯅ, "ꯂꯣꯏꯅ ꯏꯈꯪ ꯈꯪꯅꯔꯝꯃꯦ꯫ ꯌꯥꯝ ꯅꯨꯡꯉꯥꯏꯔꯦ꯫" ꯁꯟꯖꯣꯏ ꯖꯣꯁꯤꯗ ꯑꯣꯟꯁꯤꯜꯂꯒ ꯍꯥꯏꯔꯛꯏ, "ꯏꯕꯦꯝꯃꯁꯦ ꯅꯇꯥꯁꯥꯒꯤ ꯃꯆꯦ ꯍꯥꯏꯕꯗꯨꯔꯥ?" ꯖꯣꯁꯤꯅ, "ꯃꯥꯅꯦ ꯀꯀꯥ, ꯑꯩꯗꯤ ꯈꯪꯖꯗ꯭ꯔꯦ ꯀꯅꯥ ꯑꯣꯏꯔꯕꯅꯣ꯫" ꯁꯟꯖꯣꯏꯅ, "ꯑꯩ ꯁꯤꯜꯄꯥꯒꯤ ꯃꯄꯥꯅꯦ꯫ ꯏꯆꯥꯅꯨꯄꯤꯒꯤ ꯀꯦꯁꯀꯤꯅꯦ ꯑꯩꯅ ꯍꯧꯖꯤꯛ ꯍꯥꯏꯕꯗꯣ꯫" ꯂꯩꯁꯦꯝꯕꯤ ꯂꯩꯕꯅꯤꯅ ꯋꯥꯗꯣ ꯍꯥꯏꯗꯣꯛꯄꯗ ꯏꯄꯟ ꯄꯜꯂꯤ ꯁꯟꯖꯣꯏꯁꯨ꯫ ꯖꯣꯁꯤꯁꯨ ꯚꯥꯞ ꯇꯥꯔꯦ꯫ ꯖꯣꯁꯤꯅ, "ꯑꯣ, ꯈꯪꯉꯦ ꯀꯀꯥ꯫" ꯁꯟꯖꯣꯏꯗꯨ ꯁꯤꯝꯔꯟꯗ ꯍꯥꯏꯐꯦꯠ ꯌꯦꯡꯂꯛꯏ꯫ ꯑꯗꯨꯒ ꯂꯩꯁꯦꯝꯕꯤꯗ ꯑꯃꯨꯛ ꯌꯦꯡꯉꯤ꯫ ꯁꯤꯝꯔꯟ ꯋꯥꯈꯜ ꯑꯃ ꯂꯥꯛꯇꯨꯅ ꯐꯨꯛ ꯍꯧꯒꯠꯂꯒ ꯂꯩꯁꯦꯝꯕꯤꯒꯤ ꯈꯨꯗꯥꯡ ꯄꯥꯏꯔꯒ ꯍꯥꯏꯔꯛꯏ, "ꯏꯃꯥꯁꯦ, ꯃꯄꯥꯟꯗ ꯑꯝꯇ ꯊꯣꯛꯃꯤꯟꯅꯔꯣꯁꯦ, ꯑꯩ ꯀꯩꯅꯣꯝꯇ ꯂꯩꯒꯦ ꯇꯧꯕꯅꯦ꯫" ꯂꯩꯁꯦꯝꯕꯤꯗꯨ ꯇꯞꯅ ꯍꯧꯒꯠꯂꯒ ꯍꯥꯏꯔꯛꯏ, "ꯍꯣꯏ, ꯍꯣꯏ, ꯍꯣꯏ, ꯑꯗꯨꯗꯤ ꯅꯣꯏ ꯋꯥꯔꯤ ꯁꯥꯟꯅꯔꯝꯃꯨꯀꯣ꯫" ꯁꯨꯔꯖꯅ, "ꯍꯣꯏ, ꯏꯃꯥꯁꯦ꯫" ꯂꯩꯁꯦꯝꯕꯤ ꯊꯣꯛꯈꯤꯕꯒ ꯁꯟꯖꯣꯏ ꯋꯥ ꯃꯈꯥ ꯇꯥꯔꯛꯏ꯫ ꯁꯟꯖꯣꯏꯅ, "ꯏꯆꯥ ꯅꯇꯥꯁꯥꯅ ꯍꯧꯒꯠ ꯀꯥꯡꯈꯠꯄ ꯉꯝꯂꯛꯂꯀꯥꯟꯗ ꯑꯩ ꯃꯥꯒ ꯋꯥꯔꯤ ꯑꯃꯨꯛ ꯁꯥꯟꯅꯒꯦ꯫ ꯉꯁꯤꯒꯤꯗꯤ ꯑꯩꯅ ꯅꯉꯣꯟꯗꯒꯤ ꯀꯔꯤꯒꯨꯝꯕ ꯑꯃꯠꯇ ꯅꯤꯖꯒꯦ꯫" ꯖꯣꯁꯤꯅ, "ꯍꯥꯏꯕꯤꯌꯨ ꯀꯀꯥ꯫" ꯁꯟꯖꯣꯏꯅ, "ꯏꯆꯥ ꯅꯇꯥꯁꯥꯅ ꯑꯩꯉꯣꯟꯗ ꯈꯨꯔꯨꯝꯂꯒ ꯍꯥꯏꯕ ꯋꯥ ꯑꯃ ꯑꯩ ꯄꯨꯟꯁꯤꯒꯤ ꯀꯥꯎꯕ ꯉꯝꯃꯔꯣꯏ꯫ ꯃꯥꯒꯤ ꯑꯄꯣꯛꯄ ꯕꯕꯥꯗ ꯑꯃꯨꯛꯇ ꯈꯨꯔꯨꯝꯕ ꯐꯪꯖꯔꯛꯇꯦ ꯍꯥꯏꯕꯗꯣ ꯑꯩ ꯍꯧꯖꯤꯛꯁꯨ ꯅꯤꯡꯁꯤꯡꯉꯤ꯫ ꯃꯥꯅ ꯃꯄꯤ ꯇꯥꯅ ꯍꯥꯏꯈꯤꯕꯗꯣ꯫ ꯑꯩꯒꯤꯁꯨ ꯃꯥꯒꯨꯝꯕ ꯏꯆꯥꯅꯨꯄꯤ ꯂꯩꯈꯤꯗꯕꯅꯦ꯫ ꯃꯥꯒ ꯆꯍꯤ ꯂꯦꯡꯒꯥꯅꯦ꯫ ꯑꯗꯨꯅ ꯅꯇꯥꯁꯥꯅ ꯂꯨꯍꯣꯡ ꯈꯣꯡꯗꯣꯡꯕ ꯇꯧꯔꯛꯄ ꯃꯇꯝꯗ ꯑꯩꯒꯤ ꯁꯨꯃꯥꯡꯗ ꯄꯥꯡꯊꯣꯛꯆꯒꯦ꯫ ꯃꯁꯤꯃꯗꯤ ꯏꯆꯥꯅ ꯌꯥꯕꯤꯌꯨ꯫ ꯀꯀꯥꯅ ꯅꯈꯣꯡ ꯄꯥꯏꯔꯒ ꯍꯥꯏꯖꯔꯁꯨ ꯍꯥꯏꯖꯒꯦ ꯏꯕꯦꯝꯃ꯫" ꯖꯣꯁꯤꯅ, "ꯀꯀꯥ, ꯑꯩꯉꯣꯟꯗꯕꯨ ꯀꯩꯒꯤ ꯈꯨꯔꯨꯝꯗꯣꯏꯅꯣ? ꯇꯧꯍꯩꯗꯤꯌꯦ ꯀꯀꯥ꯫" ꯁꯟꯖꯣꯏꯅ, "ꯑꯩ ꯃꯥꯕꯨ ꯏꯆꯥ ꯁꯛꯅ ꯂꯨꯍꯣꯡꯕꯤꯕ ꯄꯥꯝꯃꯤ꯫ ꯀꯀꯥꯅ ꯍꯥꯏꯕꯁꯤꯃꯇꯪꯗꯤ ꯅꯪꯅ, ꯅꯈꯣꯏꯅ ꯌꯥꯕꯤꯌꯨ꯫" ꯖꯣꯁꯤ ꯍꯥꯏꯔꯤꯕ ꯋꯥꯗꯨ ꯃꯥꯒꯤꯗꯤ ꯂꯥꯏꯕꯛ ꯐꯕꯅꯤ꯫ ꯄꯨꯝꯅꯃꯛ ꯑꯐꯕ ꯉꯥꯛꯇꯅꯤ ꯊꯣꯛꯂꯤꯕꯗꯨ꯫ ꯑꯗꯨꯕꯨ ꯃꯥꯅ ꯀꯔꯝꯅ ꯍꯣꯏ ꯍꯥꯏꯒꯅꯤ? ꯃꯄꯨꯔꯣꯏꯕ ꯂꯩꯔꯤ, ꯃꯅꯦꯝ ꯂꯩꯔꯤ꯫ "ꯀꯀꯥꯅ ꯄꯥꯝꯕꯗꯣ ꯑꯩꯁꯨ ꯌꯥꯖꯔꯦ꯫ ꯀꯩꯁꯨ ꯑꯀꯥꯏꯕ ꯂꯩꯇꯦ꯫ ꯑꯩꯈꯣꯏꯒꯤꯗꯤ ꯂꯥꯏꯕꯛ ꯐꯕꯅꯤ, ꯏꯅꯥꯎꯅꯨꯄꯤꯕꯨ ꯁꯨꯃꯥꯏꯅ ꯅꯨꯡꯁꯤꯕꯤꯕꯁꯦ꯫" ꯔꯕꯤꯅ ꯈꯨꯝꯂꯛꯄꯅꯤ꯫ ꯖꯣꯁꯤ ꯅꯣꯛꯐꯦꯠ ꯇꯧꯏ꯫ ꯃꯅꯦꯝꯗ ꯌꯦꯡꯂꯨꯕꯗ ꯅꯣꯛꯐꯦꯠ ꯇꯧꯔꯛꯏ ꯇꯝꯄꯥꯛꯁꯨ꯫ ꯍꯔꯥꯎꯕꯒꯤ ꯃꯤꯅꯣꯛ ꯉꯥꯛꯇꯅꯤ ꯅꯣꯛꯂꯤꯕ꯫ ꯁꯨꯔꯖꯁꯨ ꯈꯖꯤꯛꯇꯪ ꯅꯣꯛꯏ꯫ ꯂꯥꯟꯁꯨ ꯂꯣꯏꯈ꯭ꯔꯦ, ꯂꯃꯟꯁꯨ ꯈꯨꯝꯈ꯭ꯔꯦ꯫ ꯑꯗꯨꯕꯨ ꯄꯟꯊꯧ ꯂꯤꯛꯂꯝ ꯇꯨꯡꯏꯜꯂꯨꯕꯤ ꯃꯍꯥꯛꯀꯤ ꯋꯥꯗꯤ ꯌꯥꯎꯗ꯭ꯔꯦ꯫ ꯂꯥꯟ ꯂꯣꯏꯁꯤꯟꯈꯤꯕ ꯃꯌꯥꯝꯒꯤ ꯋꯥꯔꯤꯅꯤ꯫ ꯃꯥꯒꯤ ꯋꯥꯍꯩ ꯇꯥꯗ꯭ꯔꯦ꯫ ꯃꯥꯅ ꯍꯧꯒꯠꯇꯨꯅ ꯆꯠꯄ ꯉꯝꯂꯛꯂꯒ ꯆꯤꯟꯕꯥꯜꯗꯒꯤ ꯃꯥꯒꯤ ꯑꯅꯤꯡꯕ ꯐꯣꯡꯗꯣꯔꯛꯄ ꯃꯇꯝꯗ ꯀꯔꯤ ꯋꯥꯍꯩ ꯍꯥꯏꯔꯛꯀꯅꯤ, ꯀꯅꯥꯅ ꯈꯪꯕꯅꯣ? ꯀꯅꯥꯁꯨ ꯊꯣꯏꯅ ꯈꯜꯂꯨꯗꯦ ꯃꯗꯨꯒꯤ ꯃꯔꯝꯗ꯫ ꯑꯗꯨꯕꯨ ꯈꯜꯂꯤ ꯅꯣꯡꯁꯥ ꯃꯍꯥꯛꯇꯤ꯫ ꯋꯥ ꯉꯥꯡꯗꯅ ꯑꯁꯨꯝ ꯂꯩꯍꯟꯅꯤꯡꯕ ꯐꯥꯎꯔꯛꯄ ꯃꯇꯥꯡ ꯌꯥꯎꯗꯕ ꯅꯠꯇꯦ꯫ ꯅꯇꯥꯁꯥ ꯀꯟꯈꯠꯂꯛꯄ ꯉꯥꯏꯅ ꯉꯥꯏꯅ ꯏꯃꯨꯡ ꯑꯅꯤ ꯂꯨꯍꯣꯡꯕꯒꯤ ꯋꯥꯔꯤ ꯂꯣꯏꯁꯤꯟꯅꯩ꯫ ꯇꯝꯄꯥꯛꯀꯤ ꯃꯄꯨꯔꯣꯏꯕ ꯑꯆꯧꯕ ꯀꯧꯊꯣꯛꯏ ꯃꯅꯤꯄꯨꯔꯗ ꯂꯥꯛꯅꯕ ꯍꯥꯏꯗꯨꯅ꯫ ꯔꯕꯤ ꯑꯃꯨꯛꯀ ꯁꯍꯔꯗ ꯆꯠꯈꯤ꯫ ꯑꯣꯐꯤꯁꯀꯤ ꯁꯨꯇꯤ ꯁꯥꯡꯊꯅꯕ, ꯑꯋꯥꯠ ꯑꯄꯥ ꯌꯦꯡꯅꯕ, ꯂꯨꯍꯣꯡꯕꯒꯤ ꯑꯆꯪꯕ ꯈꯨꯗꯤꯡꯃꯛ ꯁꯟꯖꯣꯏꯅ ꯇꯧꯒꯅꯤ ꯍꯥꯏꯗꯨꯅ ꯃꯥꯅ ꯂꯣꯏꯅꯃꯛ ꯂꯥꯡꯉꯤ꯫ ꯖꯣꯁꯤ ꯍꯣꯏꯗ ꯄꯣꯠꯂꯨꯝ ꯑꯃꯠꯇ ꯄꯤꯗꯦ, ꯄꯣꯠ ꯆꯩ ꯈꯟꯕ ꯆꯠꯃꯤꯟꯅꯕ ꯅꯠꯇꯅ꯫ ꯍꯞꯇꯥ ꯑꯃꯒꯤ ꯃꯇꯨꯡꯗꯅꯤ꯫ ꯅꯇꯥꯁꯥ ꯃꯁꯥꯗꯨ ꯐꯅ ꯌꯥꯝꯅ ꯀꯟꯈꯠꯂꯦ꯫ ꯍꯧꯒꯠꯄ ꯉꯝꯂꯦ, ꯃꯤꯅ ꯉꯥꯛꯇꯅ ꯆꯠꯄꯃꯛꯇꯤ ꯉꯝꯗ꯭ꯔꯤ꯫ ꯋꯥꯁꯨ ꯇꯞꯅ ꯇꯞꯅ ꯈꯔ ꯉꯥꯡꯕ ꯉꯝꯂꯦ꯫ ꯁꯤꯝꯔꯟ ꯂꯥꯛꯇꯨꯅ ꯋꯥꯔꯤ ꯌꯥꯝꯅ ꯁꯥꯏ꯫ ꯁꯝꯂꯒ ꯃꯄꯥꯟꯗ ꯄꯨꯊꯣꯔꯛꯇꯨꯅ ꯒꯥꯔꯗꯦꯟ ꯑꯗꯣꯝꯗ ꯂꯥꯛꯃꯤꯟꯅꯩ꯫ ꯅꯇꯥꯁꯥ ꯃꯁꯥꯗꯨ ꯆꯣꯛꯊꯔꯛꯇꯨꯅ ꯐꯝꯅꯕ ꯊꯥꯔꯤꯕꯗꯨꯗ ꯐꯝꯃꯤ꯫ ꯁꯤꯝꯔꯟꯅ, "ꯋꯥꯔꯕꯣ ꯌꯥꯝꯅ?" ꯅꯇꯥꯁꯥꯅ, "ꯌꯥꯝ ꯋꯥꯕ ꯅꯠꯇꯦꯗ꯫" ꯁꯤꯝꯔꯟꯅ, "ꯂꯨꯍꯣꯡꯉꯝꯗꯥꯏꯒꯤ ꯑꯦꯛꯁꯥꯏꯇꯦꯠ ꯑꯣꯏꯗ꯭ꯔꯣ?" ꯅꯇꯥꯁꯥ ꯁꯤꯝꯔꯟꯗ ꯍꯥꯏꯐꯦꯠꯇꯪ ꯌꯦꯡꯂꯛꯏ, ꯑꯗꯨꯕꯨ ꯄꯥꯎꯈꯨꯝ ꯄꯤꯔꯛꯇ꯭ꯔꯦ꯫ ꯅꯥꯀꯟ ꯑꯃꯗ ꯑꯣꯟꯊꯣꯛꯇꯨꯅ ꯂꯩꯈ꯭ꯔꯦ꯫ ꯁꯤꯝꯔꯟꯅ, "ꯀꯩꯗꯧꯔꯒꯦ?" ꯅꯇꯥꯁꯥꯅ, "ꯀꯩꯁꯨ ꯇꯧꯗꯦ꯫" ꯁꯤꯝꯔꯟꯅ, "ꯍꯪꯕ ꯈꯨꯝꯗ꯭ꯔꯤ ꯀꯩꯒꯤꯅꯣ?" ꯅꯇꯥꯁꯥ ꯁꯤꯝꯔꯟꯗ ꯑꯣꯟꯁꯤꯜꯂꯛꯏ, ꯇꯞꯅ ꯈꯨꯝꯂꯛꯏ, "ꯑꯩ ꯂꯥꯏꯔꯤꯛ ꯇꯝꯕ ꯇꯣꯛꯑꯗꯣꯏꯔꯣ ꯂꯨꯍꯣꯡꯉꯗꯤ?" ꯁꯤꯝꯔꯟꯅ, "ꯌꯥꯝꯕꯨꯡꯆꯥꯗ ꯍꯥꯏꯌꯣ, ꯃꯈꯥ ꯇꯝꯒꯦꯅ, ꯑꯗꯨꯝ ꯌꯥꯔꯛꯀꯅꯤ ꯃꯥꯁꯨ꯫" ꯅꯇꯥꯁꯥꯅ, "ꯌꯥꯝꯕꯨꯡꯆꯥꯗꯣ ꯑꯩ ꯋꯥ ꯉꯥꯡꯕ ꯉꯝꯕꯗꯒꯤ ꯁꯤꯗ ꯑꯃꯨꯛ ꯐꯥꯎ ꯂꯥꯛꯇ꯭ꯔꯤ꯫" ꯁꯤꯝꯔꯟꯅ, "ꯊꯕꯛ ꯆꯤꯜꯂꯝꯒꯅꯤꯌꯦ, ꯎꯅꯤꯡꯉꯤꯔꯣ? ꯑꯩ ꯀꯧꯔꯣ?" ꯅꯇꯥꯁꯥꯅ, "ꯎꯝꯍꯨꯝ, ꯀꯧꯒꯅꯨꯗ꯫" ꯁꯤꯝꯔꯟꯅ, "ꯂꯥꯛꯆꯖꯅꯤꯗ꯫" ꯅꯇꯥꯁꯥꯅ, "ꯆꯪꯉꯁꯤꯔꯥ? ꯏꯪꯕꯒꯨꯝ ꯇꯧꯋꯦ ꯁꯤꯗ ꯐꯝꯕꯁꯦ꯫" ꯁꯤꯝꯔꯟꯅ, "ꯆꯪꯉꯁꯤ ꯂꯥꯛꯑꯣ꯫" ꯂꯨꯍꯣꯡꯕꯗꯣ ꯌꯥꯝꯅ ꯊꯨꯅꯃꯛ ꯍꯦꯛꯇ ꯁꯤꯜꯂꯛꯏ꯫ ꯃꯆꯥꯅꯨꯄꯥ ꯑꯇꯣꯝꯕꯗꯣ ꯆꯍꯤ ꯑꯉꯥꯡ ꯑꯣꯏꯔꯛꯇ꯭ꯔꯕꯅꯤꯅ ꯊꯨꯅ ꯂꯨꯍꯣꯡꯕꯤꯕ ꯄꯥꯝꯂꯕꯅꯤ꯫ ꯅꯇꯥꯁꯥ ꯅꯥꯕ ꯐꯕꯒ ꯁꯟꯖꯣꯏꯒꯤ ꯌꯨꯝꯗ ꯄꯨꯊꯔꯦ꯫ ꯂꯨꯍꯣꯡꯕꯒꯤ ꯃꯌꯥꯝ ꯂꯥꯡꯕꯗꯨ ꯃꯥ ꯅꯥꯆꯨꯡꯗꯦ꯫ ꯃꯊꯟꯇ ꯍꯦꯛꯇ ꯎꯪꯗꯨꯅ ꯂꯩꯔꯝꯃꯤ꯫ ꯖꯣꯁꯤꯅ ꯍꯪꯂꯕꯁꯨ ꯀꯩꯁꯨ ꯇꯧꯗꯦ ꯍꯥꯏꯕꯁꯤ ꯅꯠꯇꯕ ꯄꯥꯎꯈꯨꯝ ꯑꯇꯩ ꯄꯤꯔꯛꯇꯦ꯫ ꯑꯗꯨꯕꯨ ꯂꯨꯍꯣꯡꯕꯁꯤꯗ ꯌꯥꯔꯣꯏ ꯉꯝꯂꯣꯏ ꯍꯥꯏꯕ ꯅꯠꯇꯕꯅꯤꯅ ꯃꯌꯥꯝꯗꯨ ꯀꯟꯅ ꯍꯪꯂꯨꯗ꯭ꯔꯦ꯫ ꯃꯥꯅ ꯄꯥꯝꯗ꯭ꯔꯕꯗꯤ ꯄꯥꯝꯗꯦ ꯉꯝꯂꯣꯏ ꯑꯗꯨꯃꯛ ꯍꯥꯏꯗꯨꯅ ꯂꯥꯛꯄꯅꯤ꯫ ꯄꯥꯝꯗꯕ ꯊꯕꯛꯇ ꯇꯨꯃꯤꯟꯅ ꯂꯩꯁꯤꯟꯕ ꯍꯩꯕ ꯅꯠꯇꯦ꯫ ꯂꯨꯍꯣꯡꯕ ꯃꯃꯥꯡꯗ ꯅꯤꯛꯀ ꯎꯅꯕꯒꯤ ꯃꯇꯝ ꯐꯪꯈꯤꯗ꯭ꯔꯦ꯫ ꯎꯅꯗꯅ ꯑꯗꯨꯃꯛ ꯍꯣꯡꯈ꯭ꯔꯦ꯫ ꯋꯥꯔꯤ ꯈꯨꯗꯤꯡꯃꯛ ꯄꯨꯛꯅꯤꯡꯗ ꯐꯨꯝꯗꯨꯅ ꯁꯥꯒꯩ ꯑꯃꯗ ꯇꯤꯟꯈ꯭ꯔꯦ꯫ ꯂꯨꯍꯣꯡꯂꯕ ꯃꯇꯨꯡꯗꯁꯨ ꯍꯥꯏꯗꯣꯛꯇ꯭ꯔꯤ, ꯃꯥꯅ ꯍꯥꯏꯅꯤꯡꯕ ꯈꯨꯗꯤꯡ ꯑꯃꯠꯇ ꯍꯥꯏꯗ꯭ꯔꯤ꯫ ꯅꯨꯄꯥ ꯃꯥꯅꯁꯨ ꯍꯪꯂꯗ꯭ꯔꯤ ꯅꯣꯡꯃꯇ꯫ ꯃꯃꯥꯡꯒꯤ ꯋꯥꯔꯤꯁꯤꯡ ꯄꯨꯁꯤꯜꯂꯛꯇꯦ꯫ ꯍꯥꯟꯅꯗꯒꯤ ꯏꯀꯣꯏ ꯀꯣꯏꯕ ꯃꯇꯧꯗꯣ ꯑꯗꯨꯃꯛ ꯂꯩꯔꯤ꯫ ꯆꯪꯅꯕ ꯌꯥꯕꯒꯤ ꯊꯥ ꯐꯥꯕꯒꯤ ꯆꯥꯛꯀꯧꯕꯗꯨ ꯁꯝꯖꯤꯟꯈ꯭ꯔꯦ꯫ ꯖꯣꯁꯤ ꯍꯣꯏꯅ ꯃꯅꯤꯄꯨꯔꯗ ꯂꯩꯔꯛꯄꯁꯦ ꯌꯥꯝ ꯀꯨꯏꯁꯤꯜꯂꯛꯄ ꯑꯣꯏꯕꯅ ꯅꯨꯃꯤꯠ ꯀꯛꯊꯔꯒ ꯁꯝꯖꯤꯟꯈ꯭ꯔꯦ꯫ ꯖꯣꯁꯤ ꯍꯣꯏ ꯍꯟꯈꯤꯒꯗꯧꯕ ꯅꯨꯃꯤꯠꯇꯨ ꯅꯤꯛꯀ ꯅꯇꯥꯁꯥꯒ ꯆꯠꯂꯤ ꯁꯟꯖꯣꯏꯒꯤ ꯃꯌꯨꯝꯗ꯫ ꯑꯦꯌꯥꯔꯄꯣꯔꯠ ꯐꯥꯎꯕ ꯊꯤꯟꯕ ꯌꯥꯎꯏ꯫ ꯀꯥꯏꯅꯔꯝꯗꯥꯏꯗꯨ ꯅꯇꯥꯁꯥ ꯀꯞꯂꯛꯏ꯫ ꯑꯉꯥꯡ ꯃꯆꯥꯒꯨꯝ ꯀꯞꯈꯠꯂꯛꯏ꯫ ꯖꯣꯁꯤꯅ ꯊꯦꯝꯃꯤ꯫ ꯖꯣꯁꯤꯅ, "ꯀꯞꯀꯅꯨꯅꯦ ꯅꯪꯕꯣ, ꯅꯨꯡꯉꯥꯏꯅ ꯂꯩꯌꯨꯀꯣ꯫" ꯅꯇꯥꯁꯥꯅ, "ꯆꯦꯆꯦ, ꯐꯖꯅ ꯍꯜꯂꯨꯀꯣ꯫" ꯖꯣꯁꯤꯅ, "ꯍꯟꯗꯣꯏꯅꯦ, ꯍꯟꯗꯣꯏꯅꯦ, ꯅꯪꯗꯣ ꯐꯖꯅ ꯂꯩꯍꯧ꯫ ꯂꯨꯍꯣꯡꯉꯕꯅꯦ, ꯍꯥꯟꯅꯒ ꯃꯥꯟꯅꯗꯦꯀꯣ ꯕꯦꯝꯃꯆꯥ꯫" ꯅꯇꯥꯁꯥ ꯃꯉꯛ ꯅꯣꯝꯃꯤ, ꯑꯗꯨꯒ ꯇꯞꯅ ꯈꯨꯝꯂꯛꯏ꯫ "ꯌꯧꯕꯒ ꯍꯥꯏꯔꯛꯑꯣ ꯆꯦꯆꯦ꯫ ꯂꯈꯤꯄꯨꯔꯗ ꯆꯠꯄ ꯀꯥꯟꯗ ꯏꯕꯦꯟꯒ ꯗꯥ ꯂꯟꯆꯦꯟꯕꯒꯗꯣ ꯆꯥꯛꯀꯧꯕ ꯌꯥꯎꯗꯅ ꯍꯟꯈꯤꯕꯒꯤ ꯑꯩꯅ ꯁꯥꯎꯔꯛꯑꯦ ꯍꯥꯏꯌꯣ꯫" ꯇꯝꯄꯥꯛ ꯅꯣꯛꯂꯒ, "ꯑꯉꯥꯎꯕꯤꯁꯤꯗꯤ, ꯅꯕꯨꯡꯗꯨꯁꯨ ꯂꯨꯍꯣꯡꯗꯧꯔꯕꯅꯤꯅ ꯊꯕꯛ ꯆꯤꯟꯗꯅ ꯇꯧꯔꯤꯅꯦ꯫" ꯅꯇꯥꯁꯥꯅ, "ꯑꯗꯨ ꯑꯣꯏꯁꯨ꯫" ꯖꯣꯁꯤꯅ, "ꯐꯔꯦꯁꯦ, ꯅꯪ ꯐꯖꯅ ꯂꯩꯌꯨ꯫" ꯔꯕꯤꯅ, "ꯆꯠꯂꯨꯈꯤꯒꯦꯀꯣ ꯕꯦꯝꯆꯥ, ꯐꯖꯅ ꯂꯩꯍꯧꯔꯣꯀꯣ꯫" ꯅꯇꯥꯁꯥꯅ, "ꯍꯣꯏ ꯏꯇꯩ꯫" ꯔꯕꯤ ꯅꯣꯛꯂꯒ ꯅꯤꯛꯇ ꯑꯣꯟꯁꯤꯟꯗꯨꯅ ꯍꯥꯏꯔꯛꯏ, "ꯑꯩꯈꯣꯏ ꯑꯕꯦꯝꯆꯥꯁꯦ ꯂꯨꯅ ꯇꯧꯕꯤꯌꯨꯀꯣ ꯊꯣꯏꯕ꯫" ꯅꯤꯛ ꯅꯣꯛꯊꯣꯔꯛꯏ, "ꯍꯣꯏ ꯇꯥꯃꯣ꯫" ꯑꯆꯧꯅ, "ꯃꯥꯃ ꯍꯣꯏ ꯍꯟꯈ꯭ꯔꯒꯦꯀꯣ ꯕꯦꯝꯆꯥ꯫ ꯊꯣꯏꯕ꯫" ꯅꯤꯛꯅ, "ꯍꯣꯏ ꯃꯥꯃ, ꯐꯖꯅ ꯍꯟꯕꯤꯔꯣ꯫" ꯆꯠꯈ꯭ꯔꯦ ꯃꯌꯨꯝꯒꯤ ꯃꯤꯑꯣꯏꯁꯤꯡꯗꯨ꯫ ꯅꯇꯥꯁꯥ ꯃꯈꯣꯏꯅ ꯆꯪꯈꯤꯕꯗꯨ ꯌꯦꯡꯗꯨꯅ ꯂꯩꯍꯧꯔꯦ꯫ ꯁꯟꯖꯣꯏꯅ, "ꯅꯈꯣꯏꯁꯨ ꯍꯜꯂꯗꯧꯕ ꯅꯠꯇ꯭ꯔꯥ?" ꯅꯤꯛꯅ, "ꯑꯧ ꯕꯕꯥ, ꯍꯜꯂꯗꯣꯏꯅꯦ꯫" ꯁꯟꯖꯣꯏꯅ, "ꯑꯩ ꯈꯔ ꯍꯜꯂꯝꯃꯒꯦꯀꯣ, ꯃꯤꯇꯤꯡ ꯂꯩꯕꯒꯤ ꯉꯁꯥꯏꯗꯒꯤ ꯐꯣꯟ ꯇꯧꯔꯛꯄꯗ ꯈꯥꯡꯂꯥꯛ ꯉꯝꯗ꯭ꯔꯦ꯫" ꯅꯤꯛꯅ, "ꯍꯣꯏ ꯕꯕꯥ꯫" ꯁꯟꯖꯣꯏ ꯆꯠꯈꯤꯕꯒ ꯅꯤꯛꯀ ꯅꯇꯥꯁꯥꯒꯁꯨ ꯍꯜꯂꯛꯏ꯫ ꯋꯥꯔꯤ ꯃꯆꯦꯠ ꯑꯃꯠꯇ ꯁꯥꯟꯅꯗꯦ꯫ ꯅꯇꯥꯁꯥ ꯊꯣꯡꯅꯥꯎꯔꯣꯝꯗ ꯑꯣꯟꯊꯣꯛꯂꯒ ꯐꯝꯃꯤ꯫ ꯅꯤꯛꯀꯤ ꯐꯣꯟꯗꯨ ꯔꯤꯡ ꯂꯥꯛꯄꯗꯨꯗ ꯒꯥꯔꯤ ꯊꯧꯅ ꯊꯧꯅ ꯄꯥꯏꯈꯠꯂꯤ꯫ ꯅꯇꯥꯁꯥ ꯃꯃꯤꯠꯇꯨ ꯂꯥꯎꯊꯣꯔꯛꯑꯒ ꯅꯤꯛꯇ ꯌꯦꯡꯂꯗꯨꯅ ꯍꯥꯏꯔꯛꯏ, "ꯒꯥꯔꯤ ꯈꯥꯝꯃꯒ ꯁꯥꯟꯅꯧ ꯑꯃꯨꯛꯆꯥ꯫" ꯅꯤꯛ ꯍꯥꯏꯐꯦꯠ ꯌꯦꯡꯂꯛꯏ, ꯑꯗꯨꯒ ꯒꯥꯔꯤꯗꯨ ꯃꯇꯥꯏꯗ ꯂꯩꯁꯤꯟꯗꯨꯅ ꯈꯥꯝꯃꯤ꯫ ꯐꯣꯟꯗꯨꯗ ꯑꯃꯨꯛ ꯃꯥꯏ ꯑꯣꯟꯁꯤꯟꯈ꯭ꯔꯦ꯫ "ꯀꯩ ꯂꯩꯔꯒꯦ? ꯃꯇꯥꯡ ꯌꯥꯝ ꯆꯥꯗ꯭ꯔꯤꯁꯦ ꯅꯪꯅ?" ꯋꯥꯔꯤ ꯈꯨꯁꯥꯟꯅꯗꯨꯗ ꯁꯨꯔꯖ ꯑꯣꯏꯔꯝꯂꯅꯤ ꯍꯥꯏꯕ ꯑꯗꯨꯝ ꯈꯪꯉꯤ꯫ "ꯌꯨꯝ ꯂꯩꯇꯕ꯭ꯔꯣ ꯅꯪ? ꯌꯥꯝ ꯂꯥꯡꯉꯤꯗꯣ ꯀꯥꯏꯗꯅꯣ?" "ꯒꯥꯔꯤ ꯊꯧꯔꯤ, ꯂꯝꯕꯤꯗꯅꯦ꯫" "ꯑꯩ ꯗꯦꯠ ꯆꯠꯂꯤ ꯍꯥꯏꯒꯦꯅ ꯐꯣꯟ ꯇꯧꯔꯛꯏꯅꯦ꯫" "ꯑꯩꯁꯨ ꯆꯠꯂꯤ꯫" "ꯂꯨꯍꯣꯡꯉꯒ ꯆꯠꯄꯗꯨꯗꯩ ꯂꯨꯍꯣꯡꯗ꯭ꯔꯤꯉꯩ ꯆꯠꯄꯁꯤꯅ ꯅꯨꯡꯉꯥꯏꯕ ꯍꯦꯜꯂꯤꯀꯣ꯫ ꯑꯗꯨꯏ ꯍꯥꯏꯕꯩꯔꯥ ꯅꯪ ꯐꯣꯟ ꯇꯧꯔꯛꯏꯁꯦ?" "ꯅꯠꯇꯦꯕ, ꯑꯩ ꯉꯁꯤ ꯅꯣꯏꯗ ꯂꯩꯇꯕ ꯌꯥꯗ꯭ꯔꯦ꯫" "ꯀꯩꯅꯣ ꯇꯧꯈꯠꯂꯛꯏꯁꯤꯅ?" "ꯅꯨꯄꯤ ꯆꯦꯟꯗ ꯌꯥꯗ꯭ꯔꯦ ꯑꯩ ꯉꯁꯤ꯫" "ꯑꯦ, ꯀꯩ ꯂꯥꯏ ꯑꯣꯛꯅꯔꯒꯦ?" "ꯐꯥꯒꯤ ꯅꯠꯇꯦ ꯚꯥꯏ, ꯍꯣꯔꯦꯟ ꯅꯨꯡꯗꯥꯡ ꯋꯥꯏꯔꯝ ꯆꯪꯉꯛꯑꯒꯦ ꯅꯣꯏꯗ꯫" "ꯁꯤꯝꯔꯟ ꯅꯠꯇ꯭ꯔꯣ ꯆꯦꯟꯗꯣꯏꯁꯦ?" ꯅꯇꯥꯁꯥꯗꯨ ꯅꯤꯛꯇ ꯍꯥꯏꯐꯦꯠ ꯌꯦꯡꯂꯛꯏ꯫ ꯁꯨꯔꯖꯅ, "ꯍꯣꯏꯍꯦ, ꯃꯁꯥ ꯈꯪꯗ꯭ꯔꯦ꯫ ꯑꯩ ꯈꯔ ꯆꯠꯊꯣꯛꯑꯒ ꯐꯣꯟ ꯇꯧꯔꯛꯏꯅꯦ꯫" "ꯐꯥꯗꯣꯏꯕ ꯅꯪꯒꯤꯁꯦ?" "ꯏꯊꯟꯇ ꯂꯤꯔꯒ ꯂꯩꯍꯧꯕ ꯇꯜꯂꯦ ꯏꯕꯨꯡꯉꯣ꯫ ꯆꯦꯟꯕꯨ ꯆꯦꯜꯂꯗꯤ ꯄꯥꯈꯪ ꯑꯔꯤꯕ ꯍꯥꯏꯔꯛꯑꯔꯣꯏꯗꯣꯏꯅꯦ꯫" ꯅꯤꯛꯅ, "ꯍꯧꯖꯤꯛ ꯑꯗꯨꯝ ꯆꯪꯒꯦꯁꯨ ꯆꯪꯉꯛꯑꯣ꯫" "ꯐꯔꯦꯅꯦ, ꯂꯥꯛꯑꯒꯦ ꯑꯗꯨꯗꯤ꯫ ꯅꯣꯏ ꯍꯦꯔꯣꯏꯟꯗ ꯋꯥ ꯈꯔ ꯃꯦꯜꯂꯝꯃꯣ꯫ ꯑꯃꯨꯛ ꯍꯥꯏꯗꯣꯛꯈ꯭ꯔꯗꯤ ꯆꯣꯞꯅꯅꯤ꯫" "ꯍꯣꯏ, ꯌꯥꯔꯦ, ꯊꯝꯃꯣ꯫" ꯀꯣꯜꯗꯨ ꯐꯠ ꯀꯛꯊꯠꯂꯒ ꯅꯤꯛ ꯅꯇꯥꯁꯥꯗ ꯑꯣꯟꯁꯤꯜꯂꯛꯏ꯫ "ꯁꯨꯔꯖꯅꯦ꯫" "ꯀꯩꯅꯣ? ꯁꯤꯝ ꯃꯣꯏ ꯑꯅꯤ ꯆꯦꯜꯂꯦ ꯍꯥꯏꯔꯣ?" "ꯉꯁꯤ ꯆꯦꯜꯂꯅꯤꯌꯦ꯫ ꯑꯩꯈꯣꯏꯗ ꯄꯨꯔꯛꯀꯦ ꯍꯥꯏꯔꯤꯕ꯫ ꯁꯤꯝ ꯃꯁꯥ ꯈꯪꯗ꯭ꯔꯤ ꯃꯥꯜꯂꯦ꯫" "ꯍꯩꯃꯥ!" ꯅꯤꯛ ꯒꯥꯔꯤꯗꯨ ꯊꯧꯕ ꯍꯧꯏ, ꯑꯗꯨꯒ ꯇꯞꯅ ꯋꯥ ꯉꯥꯡꯂꯛꯏ꯫ "ꯅꯪꯅ ꯈꯔ ꯊꯦꯝꯃꯣ ꯍꯣꯔꯦꯟ꯫" "ꯍꯣꯏ꯫" ꯗꯥꯁꯕꯣꯔꯗꯇ ꯂꯩꯔꯤꯕ ꯐꯥꯏꯜꯗꯨꯗ ꯃꯈꯨꯠ ꯊꯤꯜꯂꯒ ꯅꯤꯛ ꯋꯥ ꯃꯈꯥ ꯇꯥꯔꯛꯏ꯫ "ꯑꯁꯤ ꯌꯦꯡꯉꯣ, ꯌꯨꯅꯤꯚꯔꯁꯤꯇꯤ ꯆꯠꯄ ꯍꯧꯕ ꯌꯥꯔꯅꯤ꯫ ꯀ꯭ꯂꯥꯁ ꯈꯔꯗꯤ ꯍꯧꯖꯤꯟꯈ꯭ꯔꯦ꯫" ꯅꯇꯥꯁꯥ ꯐꯥꯏꯜꯗꯨ ꯂꯧꯔꯒ ꯍꯥꯡꯗꯣꯛꯇꯨꯅ ꯌꯦꯡꯉꯤ꯫ ꯃꯥꯒꯤ ꯗꯣꯀꯨꯃꯦꯟꯠꯁꯤꯡꯗꯨ ꯅꯤꯛꯇ ꯂꯩꯔꯝꯕꯗꯨꯗ ꯏꯉꯛ ꯉꯛꯅ ꯍꯪꯂꯛꯏ, "ꯑꯩꯒꯤ ꯁꯥꯔꯇꯤꯐꯤꯀꯦꯠ ꯗꯣꯀꯨꯃꯦꯟꯠꯁꯤꯡꯁꯤꯅ ꯀꯥꯏꯗꯒꯤ ꯂꯧꯔꯤꯕ?" "ꯏꯇꯩꯃꯗꯩ ꯂꯧꯕꯅꯦ꯫" "ꯀꯔꯝ ꯀꯥꯟꯗ?" "ꯅꯪꯅ ICUꯗ ꯂꯩꯔꯤꯉꯩꯗ꯫" "ꯑꯣ꯫" ꯃꯌꯨꯝ ꯌꯧꯔꯛꯄꯒ ꯁꯨꯔꯖꯍꯣꯏ ꯂꯥꯛꯀꯅꯤ ꯍꯥꯏꯕꯒꯤ ꯏꯔꯥꯡ ꯂꯥꯡꯏ꯫ ꯆꯥꯛ ꯏꯁꯤꯡ ꯊꯣꯡꯒꯠꯂꯤ꯫ ꯕꯦꯂꯤꯟꯗꯥꯗꯨ ꯁꯨꯝ ꯐꯝꯂꯒ ꯍꯤꯞꯂꯒ ꯂꯩꯕ ꯅꯨꯡꯉꯥꯏꯇꯦ ꯍꯥꯏꯗꯨꯅ ꯌꯦꯟꯁꯥꯡ ꯁꯦꯝꯕ ꯌꯥꯎꯏ꯫ ꯃꯅꯦꯝꯒ ꯃꯃꯧ ꯑꯅꯤꯗꯨꯒ ꯆꯥꯛꯁꯪꯗꯨ ꯄꯨꯝꯉꯥꯟ ꯍꯦꯛ ꯉꯥꯜꯂꯤ꯫ ꯂꯩꯁꯦꯝꯕꯤꯅ, "ꯃꯣꯏꯕꯨ ꯌꯧꯔꯛꯈꯤꯔꯣꯏ ꯍꯥꯏꯕ꯭ꯔꯣ?" ꯅꯇꯥꯁꯥꯅ, "ꯁꯤꯝ ꯈꯪꯍꯟꯗꯅ ꯁꯤꯗ ꯑꯗꯨꯝ ꯂꯥꯛꯃꯤꯟꯅꯗꯧꯕ ꯑꯣꯏꯔ ꯃꯥꯜꯂꯦ꯫ ꯏꯃꯥꯁꯦ, ꯑꯗꯨꯅ ꯈꯔ ꯊꯦꯡꯂꯞ ꯆꯪꯉꯛꯇꯣꯏ ꯑꯣꯏꯔꯝꯅꯤꯌꯦ꯫" ꯕꯦꯂꯤꯟꯗꯥꯅ, "ꯍꯩꯃꯥ, ꯑꯩꯗꯤ ꯌꯥꯅꯔꯒ ꯂꯥꯛꯇꯣꯏꯔꯥ ꯍꯥꯏꯕꯣ?" ꯅꯇꯥꯁꯥꯅ, "ꯍꯥꯟꯅ ꯈꯪꯅꯕꯅꯤꯅ ꯑꯗꯨꯝ ꯌꯥꯒꯅꯤꯗ꯫" ꯇꯟꯖꯥꯗꯨꯗ ꯅꯤꯛ ꯄ꯭ꯔꯞ ꯄ꯭ꯔꯞ ꯆꯪꯂꯛꯏ꯫ ꯅꯤꯛꯅ, "ꯈꯥꯡ ꯑꯆꯧꯕꯗꯨ ꯂꯧꯒꯦ꯫" ꯂꯩꯁꯦꯝꯕꯤꯅ, "ꯀꯩ ꯊꯣꯡꯗꯣꯏꯅꯣ ꯊꯣꯏꯕ?" ꯅꯤꯛꯅ, "ꯌꯦꯟ ꯉꯧꯔꯝꯃꯣꯌꯦ ꯁꯨꯔꯖꯅ꯫" ꯅꯇꯥꯁꯥꯒꯤ ꯃꯅꯥꯛꯇ ꯂꯩꯔꯤꯕ ꯈꯥꯡ ꯑꯆꯧꯕꯗꯨ ꯂꯧꯕ ꯆꯪꯂꯛꯄꯗꯨꯗ ꯅꯇꯥꯁꯥ ꯇꯞꯅ ꯅꯤꯛ ꯇꯥꯅꯕ ꯍꯥꯏꯔꯛꯏ, "ꯌꯨ ꯊꯛꯇꯣꯏꯔꯣ ꯌꯥꯃꯨꯡꯆꯥ?" ꯅꯤꯛ ꯅꯣꯛꯐꯦꯠ ꯇꯧꯅ ꯈꯨꯝꯂꯝꯃꯤ, "ꯌꯨ ꯅꯠꯇꯦ, ꯕꯤꯌꯔ꯫" ꯈꯥꯡꯗꯣ ꯄꯨꯔꯒ ꯄ꯭ꯔꯞ ꯄ꯭ꯔꯞ ꯊꯣꯛꯈ꯭ꯔꯦ ꯃꯅꯤꯡꯂꯣꯝꯗ꯫ ꯅꯇꯥꯁꯥ ꯃꯆꯤꯟꯗꯨ ꯈꯖꯤꯛꯇꯪ ꯄꯩꯊꯣꯛꯏ꯫ ꯅꯤꯛꯇꯨ ꯄ꯭ꯔꯞ ꯄ꯭ꯔꯞ ꯑꯃꯨꯛ ꯍꯟꯖꯤꯜꯂꯛꯇꯨꯅ ꯊꯣꯡꯖꯤꯟꯗꯒꯤ ꯂꯦꯞꯍꯥꯏ ꯍꯥꯏꯔꯛꯏ, "ꯍꯌꯦꯡꯗꯒꯤ ꯑꯕꯦꯝꯃ ꯆꯥꯛ ꯊꯣꯡꯍꯟꯕ ꯌꯥꯔꯔꯣꯏ꯫ ꯏꯃꯥ ꯊꯣꯡꯉꯣ, ꯃꯥ ꯂꯥꯏꯔꯤꯛ ꯄꯥꯍꯜꯂꯗꯕꯅꯦ꯫" ꯂꯩꯁꯦꯝꯕꯤꯅ, "ꯊꯤꯗꯥ, ꯑꯉꯥꯎꯕꯁꯤꯗꯤ꯫" ꯕꯦꯂꯤꯟꯗꯥꯅ, "ꯄꯥꯕꯨꯡꯅ ꯍꯥꯏꯕꯗꯣ ꯆꯨꯝꯗꯤ ꯆꯨꯝꯃꯤꯍꯦ ꯏꯃꯥꯁꯦ, ꯂꯨꯍꯣꯡꯉꯒ ꯒ꯭ꯌꯥꯟ ꯇꯥꯔꯛꯀꯅꯤ ꯍꯥꯏꯗꯣ꯫" ꯂꯩꯁꯦꯝꯕꯤꯅ, "ꯅꯣꯏ ꯄꯥꯕꯨꯡ ꯇꯥꯔꯒ ꯑꯩꯉꯣꯟꯗ ꯑꯃꯨꯛ ꯋꯥꯖꯧ ꯉꯥꯡꯂꯛꯀꯅꯤ ꯏꯕꯦꯝꯃ꯫" ꯑꯅꯤꯗꯨꯒꯤ ꯋꯥꯔꯤꯗꯨꯗ ꯅꯇꯥꯁꯥ ꯇꯨꯃꯤꯟꯅ ꯅꯣꯛꯏ꯫ ꯁꯨꯔꯖꯀ ꯁꯤꯝꯔꯟꯒꯁꯨ ꯌꯧꯔꯛꯇꯨꯅ ꯏꯔꯥꯡ ꯂꯥꯡꯏ꯫ ꯁꯤꯝꯔꯟꯗꯤ ꯀꯩꯁꯨ ꯈꯪꯗꯕꯅꯤꯅ ꯅꯇꯥꯁꯥꯅ ꯆꯥꯛ ꯆꯥꯈ꯭ꯔꯁꯤ ꯍꯥꯏꯕꯗꯨ ꯑꯗꯨꯝ ꯌꯥꯊꯣꯛꯏ꯫ ꯐꯣꯟ ꯇꯧꯗꯨꯅ ꯃꯃꯥꯗ ꯄꯥꯎ ꯍꯥꯏꯈꯤ꯫ ꯆꯥꯛ ꯇꯣꯛꯄꯒ ꯀꯣꯟ ꯐꯦꯡꯕꯗꯨ ꯅꯇꯥꯁꯥꯒ ꯁꯤꯝꯔꯟꯒ ꯄꯨꯟꯅ ꯇꯧꯃꯤꯟꯅꯩ꯫ ꯀꯣꯟ ꯆꯥꯝꯅ ꯆꯥꯝꯅ ꯅꯇꯥꯁꯥ ꯋꯥꯔꯤ ꯁꯥꯕ ꯍꯧꯔꯛꯏ꯫ "ꯁꯤꯝ, ꯍꯟꯈ꯭ꯔꯅꯨꯗ, ꯑꯍꯤꯡ ꯂꯦꯛꯎ꯫" "ꯏꯁ, ꯌꯥꯃꯨꯡꯆꯥ ꯁꯥꯎꯔꯛꯀꯅꯤ꯫" "ꯀꯩꯒꯤ ꯁꯥꯎꯗꯣꯏꯕ?" "ꯍꯣ, ꯃꯔꯝ ꯂꯩ꯫ ꯑꯩ ꯊꯦꯡꯉꯕꯅꯤꯀꯣ꯫ ꯑꯗꯣ, ꯗꯥ ꯁꯨꯔꯖꯀ ꯌꯥꯝꯕꯨꯡꯆꯥꯒꯗꯣ ꯍꯧꯖꯤꯛꯐꯥꯎ ꯂꯣꯏꯗ꯭ꯔꯤ ꯖꯥꯠꯂꯣ?" ꯅꯇꯥꯁꯥ ꯈꯨꯝꯂꯛꯇ꯭ꯔꯦ꯫ ꯅꯣꯟꯊꯔꯒ ꯅꯣꯛꯄ ꯈꯥꯡꯉꯤ꯫ ꯀꯣꯟ ꯆꯥꯝꯕꯗꯨ ꯂꯣꯏꯁꯤꯜꯂꯒ ꯁꯤꯝꯔꯟ ꯃꯁꯝꯒꯗꯣ ꯍꯥꯏꯐꯦꯠ ꯍꯥꯠꯂꯤ꯫ ꯅꯇꯥꯁꯥ ꯄꯪꯅꯣꯛꯇ ꯅꯣꯛꯅꯤꯡꯈ꯭ꯔꯦ꯫ ꯕꯦꯂꯤꯟꯗꯥꯒꯤ ꯀꯥꯗ ꯆꯪꯂꯨꯁꯦ ꯍꯥꯏꯗꯨꯅ ꯄꯨꯁꯤꯜꯂꯛꯏ꯫ ꯕꯦꯂꯤꯟꯗꯥꯒ ꯋꯥꯔꯤ ꯁꯥꯟꯅꯧ ꯍꯥꯏꯗꯨꯅ ꯊꯅꯝꯂꯒ ꯅꯇꯥꯁꯥꯗꯨ ꯁꯤꯝꯔꯟ ꯍꯣꯏꯅ ꯂꯩꯅꯕ ꯀꯥꯗꯨ ꯂꯣꯏꯁꯤꯜꯂꯤ, ꯐꯃꯨꯡ ꯁꯦꯝꯖꯤꯜꯂꯤ꯫ ꯃꯈꯣꯏꯒꯤ ꯀꯥꯗ ꯆꯪꯂꯛꯇꯨꯅ ꯅꯤꯛꯇ ꯄꯥꯎ ꯍꯥꯏꯔꯝꯃꯤ꯫ ꯑꯗꯨꯒ ꯑꯃꯨꯛ ꯕꯦꯂꯤꯟꯗꯥꯒꯤ ꯃꯅꯥꯛꯇ ꯂꯥꯛꯏ꯫ ꯁꯤꯝꯔꯟ ꯀꯞꯂꯒ ꯂꯩꯔꯝꯕꯗꯨꯗ ꯒ꯭ꯌꯥꯟ ꯇꯥꯔꯦ, ꯕꯦꯂꯤꯅ ꯋꯥꯔꯤ ꯂꯤꯈ꯭ꯔꯦ ꯍꯥꯏꯕ꯫ ꯅꯇꯥꯁꯥ ꯎꯕꯒ ꯁꯤꯝꯔꯟꯗꯨ ꯐꯩꯅ ꯌꯦꯡꯂꯛꯏ꯫ ꯁꯤꯝꯔꯟꯅ, "ꯅꯪ ꯀꯩꯝ ꯍꯥꯏꯗꯕꯅꯦꯕ ꯅꯪ?" ꯅꯇꯥꯁꯥꯒ ꯕꯦꯂꯤꯟꯒ ꯌꯦꯡꯅꯔꯒ ꯅꯣꯛꯏ꯫ ꯕꯦꯂꯤꯟꯗꯥꯅ, "ꯀꯞꯀꯅꯨꯍꯦ, ꯑꯄꯪꯕꯤꯁꯤꯗꯤ꯫ ꯅꯨꯄꯥꯁꯨ ꯑꯁꯨꯛ ꯐꯔꯤꯕ, ꯅꯪꯒ ꯈꯪꯅꯗꯕꯁꯨ ꯅꯠꯇꯕ꯫" ꯁꯤꯝꯔꯟꯅ, "ꯑꯗꯨ ꯑꯣꯏꯔꯁꯨ ꯑꯩ ꯊꯕꯛꯀ ꯇꯧꯗꯧ ꯋꯥꯠꯂꯤ꯫" ꯅꯇꯥꯁꯥꯅ, "ꯂꯨꯍꯣꯡꯕꯗꯤ ꯅꯠꯇ꯭ꯔꯤꯗꯅ, ꯑꯩꯗꯤ ꯂꯨꯍꯣꯡꯉꯁꯨ ꯌꯨꯅꯤꯚꯔꯁꯤꯇꯤ ꯑꯗꯨꯝ ꯆꯠꯇꯣꯏꯅꯦ꯫" ꯁꯤꯝꯔꯟꯅ, "ꯍꯣꯡꯕꯗꯨꯅ ꯐꯩ ꯏꯕꯦꯝꯃ, ꯃꯤꯅ ꯆꯦꯜꯂꯨꯔꯕꯅꯦꯒ ꯍꯥꯏꯅꯕꯗꯨ ꯏꯀꯥꯏ꯫" ꯅꯇꯥꯁꯥꯅ, "ꯑꯗꯨ ꯑꯣꯏꯔꯒꯅ ꯍꯦꯛ ꯍꯣꯡꯉꯣ, ꯄꯨꯟꯅ ꯇꯝꯃꯤꯟꯅꯔꯁꯦ꯫" ꯁꯤꯝꯔꯟꯅ, "ꯅꯪ ꯑꯩꯉꯣꯟꯗ ꯌꯥꯝ ꯍꯧꯔꯛꯀꯅꯨꯀꯣ꯫" ꯑꯅꯤꯗꯨꯒꯤ ꯃꯑꯣꯡꯗꯨꯗ ꯕꯦꯂꯤꯟ ꯄꯪꯅꯣꯛꯇ ꯅꯣꯛꯏ꯫ ꯂꯩꯁꯦꯝꯕꯤ ꯆꯪꯂꯛꯇꯨꯅ ꯐꯤ ꯐꯅꯦꯛ ꯄꯤꯔꯔꯦ ꯁꯤꯝꯔꯟꯒꯤ ꯍꯣꯡꯗꯣꯛꯅꯕ꯫ "ꯀꯩꯗꯧ ꯀꯞꯄꯤꯅꯣꯅꯦ ꯅꯪꯕꯣ? ꯏꯃꯧ ꯑꯍꯨꯝ ꯁꯨꯔꯦꯅ ꯏꯃꯥꯅ ꯈꯜꯂꯤꯅꯤꯀꯣ, ꯀꯞꯄ ꯌꯥꯗꯦ꯫" ꯁꯤꯝꯔꯟ ꯄꯦꯔꯤ ꯄꯦꯔꯤ ꯐꯤ ꯐꯅꯦꯛꯇꯨ ꯍꯣꯡꯗꯣꯛꯏ꯫ ꯁꯤꯝꯔꯟꯅ, "ꯏꯅꯝꯁꯦ, ꯑꯩꯈꯣꯏ ꯏꯃꯥꯗꯗꯤ ꯑꯩ ꯆꯥꯛ ꯆꯥꯔꯒ ꯍꯜꯂꯛꯀꯅꯤ ꯍꯥꯏꯈ꯭ꯔꯦꯅꯦ꯫" ꯅꯇꯥꯁꯥꯅ, "ꯑꯩꯅ ꯉꯁꯥꯏꯅ ꯄꯥꯎ ꯍꯥꯏꯈ꯭ꯔꯦ꯫" ꯁꯤꯝꯔꯟꯅ, "ꯅꯪꯉꯣꯟꯗꯔꯣ ꯑꯩꯅ ꯏꯅꯝꯁꯦ ꯀꯧꯔꯤꯁꯦ?" ꯅꯇꯥꯁꯥꯅ, "ꯑꯦ, ꯃꯇꯥ ꯑꯃꯅꯤꯅꯦ꯫" ꯂꯩꯁꯦꯝꯕꯤꯒ ꯕꯦꯂꯤꯟꯒ ꯅꯣꯛꯏ꯫ ꯅꯇꯥꯁꯥꯅ ꯇꯞꯅ ꯑꯃꯨꯛ ꯊꯦꯝꯃꯤ ꯁꯤꯝꯔꯟꯕꯨ꯫ ꯊꯦꯝꯕꯗꯨꯗ ꯀꯞꯄꯕꯨꯗꯤ ꯐꯈ꯭ꯔꯦ, ꯑꯗꯨꯕꯨ ꯅꯇꯥꯁꯥꯗ ꯑꯣꯟꯁꯤꯟ ꯑꯣꯟꯁꯤꯟ ꯏꯁꯧ ꯂꯥꯡꯕꯗꯤ ꯂꯦꯞꯇꯦ꯫ ꯅꯇꯥꯁꯥꯅ ꯁꯦꯝꯂꯝꯕ ꯀꯥꯗꯨꯗ ꯁꯤꯝꯔꯟ ꯄꯨꯗꯨꯅ ꯊꯣꯛꯈ꯭ꯔꯦ ꯂꯩꯁꯦꯝꯕꯤꯅ꯫ ꯅꯇꯥꯁꯥ ꯕꯦꯂꯤꯟꯒꯤ ꯋꯥꯇꯔ ꯕꯦꯒꯇꯨ ꯏꯁꯤꯡ ꯍꯥꯟꯖꯤꯜꯂꯤ꯫ ꯅꯇꯥꯁꯥꯅ, "ꯇꯨꯝꯅꯤꯡꯗ꯭ꯔꯤꯕꯣ ꯏꯆꯦ? ꯑꯩ ꯉꯥꯏꯍꯥꯛ ꯁꯨꯝ ꯂꯩꯌꯨꯔꯥ?" ꯕꯦꯂꯤꯟꯗꯥꯅ, "ꯂꯩꯔꯅꯨꯗ, ꯅꯪ ꯊꯕꯛ ꯃꯌꯥꯝ ꯍꯣꯠꯅꯕꯗ ꯋꯥꯔꯝꯃꯅꯤ, ꯄꯣꯊꯥꯔꯨꯔꯣ꯫ ꯑꯌꯨꯛꯁꯨ ꯍꯦꯛꯇ ꯉꯟꯇꯥ ꯍꯧꯒꯠꯂꯦ꯫" ꯅꯇꯥꯁꯥꯅ, "ꯇꯤꯚꯤ ꯊꯥꯔꯝꯃꯨꯔꯣ ꯏꯆꯦ?" ꯕꯦꯂꯤꯟꯗꯥꯅ, "ꯊꯥꯔꯝꯃꯨ꯫" ꯅꯇꯥꯁꯥ ꯇꯤꯚꯤꯗꯨ ꯑꯣꯟ ꯇꯧꯅ ꯇꯧꯅ ꯋꯥꯔꯤ ꯃꯈꯥ ꯇꯥꯔꯛꯏ꯫ "ꯌꯥꯝꯕꯨꯡ ꯍꯟꯒ ꯋꯥꯔꯤ ꯁꯥꯟꯅꯔꯕꯣ ꯉꯁꯤꯒꯤ?" "ꯁꯥꯟꯅꯔꯦ, ꯉꯁꯥꯏ ꯆꯥꯛ ꯇꯣꯛꯄꯒ꯫" "ꯏꯪꯍꯟꯒꯅꯨꯀꯣ ꯏꯆꯦ꯫" "ꯍꯣꯏ, ꯍꯣꯏ, ꯅꯪ ꯄꯣꯊꯥꯖꯔꯨꯔꯣ꯫" "ꯍꯣꯏ꯫" ꯅꯇꯥꯁꯥ ꯊꯣꯛꯂꯛꯂꯦ꯫ ꯃꯅꯦꯝꯒ ꯃꯀꯨꯒꯒꯤ ꯑꯋꯥꯠ ꯑꯄꯥ ꯍꯪꯂꯝꯃꯤ꯫ ꯑꯗꯨꯒ ꯃꯈꯣꯏꯒꯤ ꯀꯥꯗ ꯑꯃꯨꯛ ꯀꯥꯈꯠꯂꯛꯏ꯫ ꯏꯃꯨꯡꯗ ꯅꯤꯛꯀ ꯁꯨꯔꯖꯀ ꯆꯥꯛ ꯆꯥꯕꯒꯤ ꯂꯨꯈꯥꯛ ꯀꯣꯟꯁꯤꯡꯗꯨ ꯂꯣꯏꯁꯤꯟꯒꯦ ꯆꯪꯉꯛꯄꯅꯤ꯫ ꯑꯃꯠꯇ ꯂꯩꯔꯝꯗꯕꯗꯨꯗ ꯀꯣꯏꯌꯦꯡ ꯌꯦꯡꯉꯤ꯫ "ꯂꯣꯏꯁꯤꯟꯈ꯭ꯔꯦ ꯑꯩꯅ꯫" ꯆꯤꯌꯔꯗ ꯐꯝꯂꯤꯕ ꯅꯤꯛꯅ ꯍꯥꯏꯔꯛꯄꯅꯤ꯫ ꯅꯇꯥꯁꯥ ꯈꯔ ꯆꯪꯁꯤꯜꯂꯛꯇꯨꯅ ꯍꯪꯉꯤ, "ꯀꯣꯟꯗꯤ ꯌꯥꯝꯕꯨꯡꯆꯥ?" "ꯐꯦꯡꯉꯨꯔꯦ, ꯁꯨꯔꯖ ꯏꯕꯥꯅꯤꯅ꯫" "ꯑꯦ, ꯑꯗꯨꯝ ꯊꯅꯝꯃꯁꯨ ꯌꯥꯕꯁꯤꯗ꯫" "ꯁꯤꯝꯔꯟꯗꯣ ꯀꯞꯄꯦ ꯍꯥꯏꯅꯦ?" "ꯀꯞꯄꯦ꯫ ꯍꯧꯖꯤꯛꯄꯨꯗꯤ ꯀꯞꯈꯤꯗ꯭ꯔꯕꯅꯦ꯫" "ꯅꯪꯉꯣꯟꯗ ꯁꯥꯎꯔꯛꯇ꯭ꯔꯣ?" "ꯁꯥꯎꯈꯤꯕꯅꯦ ꯌꯥꯝꯅ꯫ ꯅꯨꯡꯉꯥꯏꯅꯤꯒ ꯍꯥꯏꯔꯝꯃꯤꯅꯦ꯫" ꯅꯤꯛ ꯈꯤꯇꯪ ꯅꯣꯛꯏ, ꯑꯗꯨꯒ ꯇꯞꯅ ꯍꯥꯏꯔꯛꯏ, "ꯋꯥꯔꯤ ꯃꯁꯥꯁꯤꯗꯅ ꯕꯦꯝꯃ꯫" "ꯀꯩ ꯋꯥꯔꯤꯅꯣ ꯌꯥꯝꯕꯨꯡꯆꯥ?" ꯅꯇꯥꯁꯥꯒꯤ ꯃꯈꯨꯠꯇꯨ ꯄꯥꯏꯗꯨꯅ ꯆꯤꯡꯂꯒ ꯄꯨꯔꯛꯇꯨꯅ ꯁꯣꯐꯥꯗꯨꯗ ꯐꯝꯍꯜꯂꯤ꯫ ꯑꯃꯨꯛꯇ ꯎꯗ꯭ꯔꯤꯕ ꯃꯑꯣꯡꯗꯨꯗ ꯅꯇꯥꯁꯥ ꯏꯉꯛ ꯉꯛꯏ꯫ ꯅꯥꯀꯟꯗ ꯅꯤꯛꯁꯨ ꯐꯝꯊꯔꯛꯏ꯫ ꯑꯗꯨꯒ ꯄꯣꯀꯦꯠꯇꯒꯤ ꯆꯦ ꯃꯊꯨꯞ ꯑꯃ ꯄꯨꯊꯣꯔꯛꯇꯨꯅ ꯅꯇꯥꯁꯥꯗ ꯄꯤꯔꯛꯏ꯫ "ꯑꯩ ꯉꯔꯥꯡ ꯃꯉꯥꯜ ꯎꯅꯔꯨꯏꯌꯦ꯫ ꯕꯦꯜꯗ ꯊꯥꯗꯣꯛꯅꯕꯁꯨ ꯍꯥꯏꯅꯕꯅꯦ꯫ ꯑꯗꯣ ꯊꯥ 6ꯇꯤ ꯁꯨꯅꯕ ꯍꯥꯏꯔꯤ꯫ ꯁꯤ ꯃꯥꯅ ꯅꯉꯣꯟꯗ ꯄꯤꯌꯣꯅ ꯄꯤꯔꯛꯄꯅꯦ꯫" ꯅꯇꯥꯁꯥ ꯂꯦꯇꯔꯗꯨ ꯂꯧꯔꯒ ꯇꯞꯅ ꯍꯥꯡꯇꯣꯛꯏ꯫ ꯅꯤꯛꯁꯨ ꯑꯗꯨꯝ ꯌꯦꯡꯉꯤ ꯏꯔꯤꯕꯗꯨ꯫ "ꯅꯇꯥꯁꯥ, ꯅꯪꯒꯤ ꯂꯨꯍꯣꯡꯕꯁꯨ ꯌꯥꯎꯕ ꯐꯪꯗ꯭ꯔꯦ꯫ ꯑꯗꯨꯕꯨ ꯑꯩ ꯀꯩꯁꯨ ꯈꯟꯗꯦ꯫ ꯀꯣꯟꯅ ꯊꯦꯡꯅꯕ ꯌꯥꯕ ꯃꯇꯝ ꯌꯥꯝ ꯂꯩꯔꯤ꯫ ꯅꯪ ꯅꯨꯡꯉꯥꯏꯕꯗ ꯑꯣꯏꯌꯨꯀꯣ꯫ ꯅꯪ ꯌꯥꯝ ꯋꯥꯖꯔꯛꯄꯅꯦ ꯑꯩ ꯈꯪꯉꯦ꯫ ꯅꯪꯒꯤ ꯄꯨꯛꯅꯤꯡꯒꯤ ꯋꯥ ꯈꯨꯗꯤꯡꯃꯛ ꯁꯥꯔꯗ ꯇꯝꯃꯣ꯫ ꯁꯥꯔꯅ ꯁꯣꯏꯗꯅ ꯇꯥꯕꯤꯒꯅꯤꯌꯦ꯫ ꯁꯥꯔꯒ ꯄꯨꯟꯅ ꯅꯨꯡꯉꯥꯏꯅ ꯍꯔꯥꯎ ꯇꯌꯥꯝꯅ ꯂꯩꯃꯤꯟꯅꯧꯀꯣ ꯄꯨꯟꯁꯤ ꯆꯨꯞꯄ꯫ ꯃꯥꯏ ꯄꯥꯛꯄ ꯉꯥꯛꯇꯁꯨ ꯑꯣꯏꯁꯅꯨ꯫ ꯑꯩꯅꯁꯨ ꯅꯈꯣꯏꯒꯤꯗꯃꯛ ꯏꯁꯣꯔ ꯈꯨꯔꯨꯝꯖꯒꯦ꯫ Happy married life. ꯅꯈꯣꯏ ꯃꯌꯥꯝꯒꯤ ꯃꯉꯥꯜ꯫" ꯅꯇꯥꯁꯥ ꯅꯤꯛꯇ ꯌꯦꯡꯈꯠꯂꯛꯏ꯫ ꯑꯅꯤꯗꯨ ꯉꯥꯏꯍꯥꯛ ꯃꯤꯠꯆꯥꯟꯅꯩ꯫ ꯑꯃꯨꯛ ꯑꯣꯟꯊꯣꯛꯈ꯭ꯔꯦ ꯅꯇꯥꯁꯥ꯫ ꯅꯤꯛ ꯁꯣꯔ ꯁꯥꯡꯅ ꯍꯣꯟꯇꯣꯛꯂꯒ ꯇꯞꯅ ꯍꯥꯏꯔꯛꯏ, ꯍꯥꯏꯍꯧꯗꯕ, ꯍꯥꯏꯅꯤꯡꯕ ꯋꯥꯔꯤꯁꯤꯡꯗꯣ ꯂꯣꯏꯅ ꯍꯥꯏꯌꯣ꯫ ꯉꯁꯤ ꯂꯣꯏꯕ ꯅꯥꯏꯗ꯭ꯔꯁꯨ ꯍꯌꯦꯡ ꯑꯃꯨꯛ ꯍꯥꯏꯌꯣ꯫ ꯆꯍꯤ ꯑꯃ ꯆꯪꯂꯁꯨ ꯑꯩ ꯑꯗꯨꯝ ꯇꯥꯒꯦ, ꯑꯕꯦꯝꯃ꯫" ꯅꯇꯥꯁꯥ ꯈꯨꯝꯐꯝ ꯈꯪꯗꯦ, ꯃꯆꯤꯟ ꯆꯤꯛꯁꯤꯟꯗꯨꯅ ꯉꯥꯏꯍꯥꯛ ꯂꯩ꯫ ꯅꯤꯛꯁꯨ ꯅꯇꯥꯁꯥꯅ ꯋꯥ ꯉꯥꯡꯂꯛꯄ ꯉꯥꯏꯔꯤ꯫ ꯉꯥꯏꯍꯥꯛ ꯂꯩꯔꯒ ꯇꯞꯅ ꯍꯥꯏꯔꯛꯏ ꯅꯇꯥꯁꯥꯅ, "ꯑꯩꯅ ꯇꯧꯈꯤꯕ ꯃꯌꯥꯝꯗꯣ ꯌꯥꯃꯣꯡꯆꯥ ꯂꯣꯏꯅ ꯈꯪꯉꯝꯒꯅꯤ꯫ ꯃꯃꯥꯆꯥꯒꯤ ꯂꯃꯟ ꯈꯨꯝꯅꯤꯡꯕꯒꯤ ꯇꯧꯈꯤꯕ ꯉꯥꯛꯇꯅꯦ꯫ ꯑꯗꯨꯕꯨ ꯑꯩꯅ ꯀꯥ ꯍꯦꯟꯖꯤꯟꯕ ꯊꯕꯛ ꯇꯧꯈꯤꯕꯗꯤ ꯕꯕꯥꯒꯤꯅꯦ, ꯕꯕꯥꯒꯤ꯫ ꯑꯗꯨ ꯂꯃꯟ ꯈꯨꯝꯃꯦ, ꯀꯦꯁꯁꯨ ꯉꯝꯃꯦ꯫ ꯑꯗꯨ ꯕꯕꯥꯒꯤ ꯋꯥꯔꯤꯗꯨꯗꯤ ꯋꯥꯔꯤ ꯑꯣꯏꯅ ꯁꯨꯝ ꯂꯩꯍꯧꯔꯦ꯫ ꯕꯕꯥ ꯍꯥꯠꯄ ꯃꯤ ꯆꯩꯔꯥꯛ ꯐꯪꯈ꯭ꯔꯦ꯫ ꯑꯗꯨꯕꯨ ꯕꯕꯥ ꯍꯥꯠꯄꯒꯤꯅꯤ ꯍꯥꯏꯅ ꯄꯤꯕ ꯆꯩꯔꯥꯛ ꯑꯣꯏꯗꯕꯅ ꯑꯩ ꯄꯦꯟꯗꯅ ꯁꯨꯝ ꯂꯩꯔꯦ꯫" ꯅꯤꯛ ꯆꯪꯁꯤꯜꯂꯒ ꯅꯇꯥꯁꯥꯕꯨ ꯀꯣꯟꯁꯤꯟꯕꯤꯔꯛꯏ꯫ ꯊꯦꯝꯕꯒꯨꯝ ꯃꯈꯨꯠꯅ ꯇꯞꯅ ꯇꯞꯅ ꯅꯟꯕꯤꯔꯒ ꯍꯥꯏꯔꯛꯏ, "ꯄꯨꯝꯅꯃꯛ ꯈꯪꯕ ꯉꯝꯂꯤꯁꯤꯗꯤ ꯕꯕꯥꯅ ꯊꯝꯂꯝꯕ ꯂꯤꯈꯨꯟꯗꯨꯅ ꯅꯠꯇ꯭ꯔꯣ? ꯃꯤꯅ ꯈꯪꯗ꯭ꯔꯁꯨ ꯅꯪ ꯑꯩꯅꯗꯤ ꯈꯪꯂꯤꯁꯤꯗꯤ꯫" ꯅꯇꯥꯁꯥ ꯅꯤꯛꯇ ꯃꯨꯟꯅ ꯌꯦꯡꯈꯠꯂꯛꯏ꯫ ꯇꯔꯨ ꯇꯔꯨ ꯄꯥꯡꯂꯤꯕ ꯃꯤꯠ ꯑꯅꯤꯗꯨꯅ ꯅꯤꯛ ꯋꯥ ꯃꯈꯥ ꯇꯥꯔꯛꯏ꯫ "ꯉꯁꯤ ꯑꯣꯏꯔꯤꯕ ꯃꯌꯥꯝꯁꯦ ꯄꯟꯊꯧ ꯂꯤꯛꯂꯝ ꯑꯗꯨꯅꯅꯦ꯫ ꯄꯨꯝꯅꯃꯛ ꯄꯟꯊꯧ ꯂꯤꯛꯂꯝꯅꯅꯦ꯫ ꯅꯪꯒ ꯑꯩꯒ ꯄꯨꯟꯁꯤꯟꯕꯁꯨ, ꯃꯔꯤ ꯀꯌꯥ ꯑꯃ ꯁꯝꯅꯕꯁꯨ꯫" ꯅꯇꯥꯁꯥ ꯃꯄꯤ ꯇꯞꯅ ꯇꯥꯔꯛꯏ꯫ ꯅꯣꯛꯐꯦꯠꯁꯨ ꯇꯧꯏ꯫ ꯃꯄꯨꯔꯣꯏꯕꯒꯤ ꯃꯊꯥꯅꯨꯡꯗ ꯀꯦꯖꯅ ꯅꯣꯛꯂꯤ꯫ ꯃꯥꯒꯤ ꯑꯋꯥ ꯅꯨꯡꯉꯥꯏ ꯌꯦꯟꯅꯐꯝ ꯑꯃ ꯄꯟꯊꯧ ꯂꯤꯛꯂꯝꯅ ꯊꯦꯡꯅꯍꯜꯂꯦ꯫ ꯃꯥꯒꯤꯁꯨ, ꯊꯧꯅꯥ ꯐꯕꯒꯤꯁꯨ꯫